ꯋꯥꯔꯤ ꯆꯐꯨꯅ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤꯗꯃꯛꯇ ꯄꯨꯖꯔꯛꯂꯤꯕ ꯋꯥꯔꯤ ꯑꯁꯤꯒꯤ ꯃꯃꯤꯡ ꯆꯐꯨ꯫ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯑꯏꯕꯒꯤ ꯋꯥꯈꯜꯗ ꯁꯥꯒꯠꯇꯨꯅ ꯏꯖꯕꯅꯤ꯫ ꯀꯔꯤꯒꯨꯝꯕ ꯃꯔꯤ ꯂꯩꯅꯕ ꯌꯥꯎꯔꯕꯁꯨ ꯋꯥꯔꯤꯅꯤ ꯈꯟꯕꯤꯗꯨꯅ ꯇꯥꯕꯤꯒꯅꯤ ꯑꯃꯗꯤ ꯋꯥꯔꯤ ꯑꯁꯤꯕꯨ ꯊꯋꯥꯏ ꯍꯥꯞꯄꯤꯌꯨ ꯍꯥꯏꯖꯔꯤ꯫ ꯂꯧꯕꯤꯔꯁꯤ ꯆꯐꯨ꯫ ꯄꯨꯔꯅꯤꯃꯥ ꯅꯨꯃꯤꯠꯅꯤ꯫ ꯊꯥꯅ ꯐꯤꯉꯧ ꯁꯥꯅ ꯃꯥꯂꯦꯝ ꯑꯇꯤꯌꯥꯕꯨ ꯉꯥꯜꯍꯜꯂꯤ꯫ ꯊꯥꯖꯒꯤ ꯃꯉꯥꯜ ꯃꯔꯛꯇꯨꯗ ꯃꯁꯥꯗ ꯐꯤ ꯊꯣꯡꯗ ꯃꯈꯨꯠꯇ ꯎꯆꯥꯟꯒꯤ ꯃꯩꯅꯝ ꯄꯥꯏꯗꯨꯅ ꯌꯨꯝꯒꯤ ꯆꯤꯊꯦꯛ ꯃꯔꯤꯗ ꯃꯩꯔꯤ ꯃꯩꯈꯨ ꯅꯥꯏꯅ ꯊꯝꯂꯤ꯫ ꯃꯥꯏꯕ ꯑꯗꯨ ꯃꯁꯥꯗ ꯆꯣꯛꯊꯕ ꯅꯥꯏꯗ ꯌꯨꯝ ꯑꯗꯨꯒꯤ ꯁꯨꯃꯥꯡꯗ ꯐꯝꯗꯨꯅ ꯆꯐꯨ ꯑꯃ ꯄꯥꯏꯗꯨꯅ ꯂꯥꯏ ꯈꯨꯔꯨꯝꯂꯤ꯫ ꯃꯁꯥꯗ ꯐꯤ ꯁꯦꯠꯇ꯭ꯔꯕ ꯃꯥꯏꯕ ꯑꯗꯨ ꯃꯈꯨꯠꯇ ꯃꯤꯑꯣꯏꯕꯒꯤ ꯁꯔꯨ ꯃꯇꯦꯛ ꯑꯃ ꯄꯥꯏꯗꯨꯅ ꯆꯐꯨ ꯑꯗꯨꯗ ꯍꯥꯞꯆꯤꯜꯂꯤ꯫ ꯑꯗꯨ ꯍꯥꯞꯄ ꯂꯣꯏꯔꯒ ꯃꯤ ꯄꯣꯠꯂꯣꯏꯕꯗ ꯌꯥꯎꯕ ꯃꯤꯊꯤꯟ ꯆꯩ ꯃꯇꯦꯛ ꯑꯃꯁꯨ ꯌꯥꯎꯅ ꯆꯐꯨ ꯑꯗꯨꯗ ꯍꯥꯞꯆꯤꯜꯂꯤ꯫ ꯃꯤ ꯄꯣꯠꯂꯣꯏꯕꯒꯤ ꯎꯠ ꯈꯔꯁꯨ ꯌꯥꯎꯅ ꯆꯐꯨ ꯑꯗꯨꯗ ꯍꯥꯞꯆꯤꯜꯂꯤ꯫ ꯀꯔꯤ ꯀꯔꯤꯅꯣ ꯈꯔꯁꯨ ꯆꯐꯨ ꯑꯗꯨꯗ ꯍꯥꯞꯆꯤꯜꯂꯤ꯫ ꯇꯧꯕ ꯌꯥꯕ ꯇꯧꯕ ꯂꯣꯏꯔꯕ ꯃꯇꯨꯡ, ꯃꯥꯏꯕ ꯃꯁꯥꯗ ꯐꯤ ꯊꯣꯡꯗ ꯈꯨꯜ ꯑꯗꯨꯒꯤ ꯋꯥꯡꯃꯗ ꯆꯐꯨ ꯑꯗꯨ ꯄꯥꯏꯗꯨꯅ ꯆꯠꯈ꯭ꯔꯦ꯫ ꯑꯁꯨꯝꯅ ꯆꯠꯄꯅ ꯃꯥꯏꯕ ꯑꯗꯨ ꯃꯥꯒꯤ ꯄꯟꯊꯨꯡ ꯌꯧꯔꯗꯨꯅ ꯆꯐꯨ ꯑꯗꯨ ꯂꯩꯃꯥꯏꯗ ꯊꯝꯃꯤ꯫ ꯃꯗꯨ ꯊꯝꯂꯕ ꯃꯇꯨꯡ, ꯃꯥꯏꯕ ꯑꯗꯨ ꯁꯣꯔ ꯑꯃ ꯁꯥꯡꯅ ꯍꯣꯟꯗꯨꯅ ꯆꯐꯨ ꯑꯗꯨꯗ ꯃꯨꯟꯅ ꯌꯦꯡꯏ꯫ ꯃꯃꯤꯠ ꯑꯗꯨ ꯇꯞꯅ ꯎꯏꯁꯤꯟꯈꯤ꯫ ꯏꯁꯪ ꯁꯪꯅ ꯂꯩꯔꯝꯕ ꯑꯇꯤꯌꯥ ꯑꯃꯨꯕ ꯂꯩꯆꯤꯟꯅ ꯃꯍꯨꯠ ꯁꯤꯟꯈ꯭ꯔꯦ꯫ ꯊꯥꯖꯒꯤ ꯃꯉꯥꯜꯁꯨ ꯃꯥꯡꯈ꯭ꯔꯦ꯫ ꯏꯇꯞ ꯇꯞꯅ ꯁꯤꯠꯂꯝꯕ ꯅꯨꯡꯁꯤꯠꯁꯨ ꯃꯥꯏꯕ ꯑꯗꯨꯕꯨ ꯍꯨꯝꯗꯨꯅ ꯄꯨꯔꯒꯦ ꯍꯥꯏꯕ ꯃꯇꯥꯒꯨꯝ ꯀꯟꯅ ꯁꯤꯠꯂꯛꯂꯤ꯫ ꯂꯝꯕꯤ ꯑꯗꯨꯁꯨ ꯃꯤꯑꯣꯏ ꯀꯅꯥꯁꯨ ꯂꯥꯛꯄꯗꯤ ꯅꯠꯇꯦ꯫ ꯃꯥꯏꯕ ꯑꯗꯨꯒꯤ ꯇꯨꯡꯗ ꯃꯤꯑꯣꯏ ꯀꯌꯥꯅ ꯆꯠꯄꯒꯤ ꯃꯈꯣꯜ ꯇꯥꯔꯛꯂꯝꯃꯤ꯫ ꯃꯁꯥꯗ ꯐꯤ ꯊꯣꯡꯗ꯭ꯔꯕ ꯃꯥꯏꯕ ꯑꯗꯨ ꯀꯤꯔꯛꯄ ꯍꯧꯔꯛꯏ꯫ ꯂꯩꯃꯥꯏ ꯃꯈꯥꯗ ꯂꯩꯔꯤꯕ ꯆꯐꯨ ꯑꯗꯨ, ꯃꯗꯨ ꯎꯕꯗ ꯃꯥꯏꯕ ꯑꯗꯨ ꯁꯣꯔ ꯐꯨꯏꯅ ꯐꯨꯏꯅ ꯍꯣꯜꯂꯛꯂꯤ꯫ ꯃꯈꯨꯠ ꯑꯗꯨ ꯃꯀꯣꯛꯇ ꯍꯥꯞꯇꯨꯅ ꯇꯨꯃꯤꯟꯅ ꯂꯩꯃꯥꯏꯗ ꯐꯝꯈ꯭ꯔꯦ꯫ ꯂꯝꯕꯤ ꯑꯗꯨꯗꯁꯨ ꯒꯥꯔꯤ ꯑꯃ ꯊꯧꯗꯨꯅ ꯂꯥꯛꯏ꯫ ꯆꯐꯨ ꯑꯗꯨ ꯀꯥꯏꯒꯗꯕ ꯃꯌꯦꯛ ꯈꯔꯈꯛ ꯉꯥꯏꯔꯛꯄ ꯑꯗꯨꯋꯥꯏꯗꯅꯤ꯫ "ꯏꯄꯥ ꯏꯕꯨꯡꯉꯣ ꯋꯥꯡꯕ꯭ꯔꯦꯟ, ꯅꯆꯥ ꯄꯥꯡꯒꯜ ꯂꯩꯇ꯭ꯔꯦ꯫ ꯉꯁꯤꯒꯤ ꯅꯨꯃꯤꯠ ꯑꯁꯤꯅ ꯅꯆꯥ ꯑꯩꯒꯤ ꯑꯔꯣꯏꯕ ꯍꯥꯏꯕꯗꯨ ꯑꯣꯏꯔꯦ꯫ ꯊꯋꯥꯏ ꯑꯁꯤꯕꯨ ꯃꯥꯏꯊꯤꯕ ꯄꯤꯕ ꯉꯝꯕ ꯑꯃꯗꯤ ꯂꯥꯛꯎꯀꯣ꯫" ꯑꯁꯤ ꯍꯦꯛ ꯍꯥꯏꯕ ꯂꯣꯏꯔꯛꯄꯗ ꯆꯐꯨ ꯑꯗꯨ ꯃꯁꯥ ꯃꯇꯣꯝꯇ ꯀꯥꯏꯔꯛꯇꯨꯅ ꯆꯐꯨ ꯑꯗꯨꯗ ꯌꯥꯎꯔꯝꯕ ꯊꯋꯥꯏ ꯑꯗꯨꯅ ꯃꯥꯏꯕ ꯑꯗꯨꯒꯤ ꯌꯥꯏꯕꯤ ꯃꯤꯔꯦꯜ ꯂꯧꯈ꯭ꯔꯦ꯫ ꯑꯁꯨꯝꯅ ꯅꯨꯃꯤꯠꯇꯨ ꯍꯧꯈꯤ꯫ ꯈꯨꯜ ꯑꯗꯨꯗ ꯃꯥꯏꯕ ꯑꯗꯨ ꯂꯩꯇ꯭ꯔꯦ ꯍꯥꯏꯕꯒꯤ ꯄꯥꯎꯅ ꯁꯔꯥꯁꯟꯈ꯭ꯔꯦ꯫ ꯃꯌꯥꯅ ꯍꯥꯏꯔꯛꯏ, "ꯕꯕꯥ, ꯑꯩ ꯂꯥꯡꯂꯦꯟ ꯍꯣꯏꯗ ꯆꯠꯂꯨꯒꯦ꯫" ꯊꯣꯏꯕꯅ, "ꯀꯔꯤ ꯂꯩꯔꯒꯦ ꯏꯆꯥꯕꯣ?" "ꯕꯕꯥ, ꯀꯩꯁꯨꯗꯤ ꯂꯩꯇꯦꯗ, ꯁꯨꯝ ꯆꯠꯅꯤꯡꯕ, ꯎꯗꯕ ꯀꯨꯏꯔꯦ꯫" ꯒꯤꯇꯥꯅ ꯍꯥꯏꯔꯛꯏ, "ꯆꯠꯂꯨꯔꯣ, ꯆꯠꯂꯨꯔꯣ꯫" "ꯍꯣꯏ, ꯏꯃꯥ꯫" ꯁꯟꯇꯣꯁꯅ ꯍꯥꯏꯔꯛꯏ, "ꯔꯣꯍꯤꯠ, ꯃꯗꯨꯅ ꯅꯪꯒꯤ ꯑꯣꯏꯕ ꯋꯥꯅꯤ꯫ ꯀꯅꯥꯅ ꯈꯪꯕꯅꯣ, ꯉꯁꯤꯅ ꯑꯩ ꯑꯃꯨꯛ ꯇꯧꯕꯁꯨ꯫" ꯔꯣꯍꯤꯠꯅ ꯍꯥꯏꯔꯛꯏ, "ꯑꯗꯨ ꯍꯧꯖꯤꯛ ꯑꯩꯈꯣꯏ ꯀꯩꯗꯧꯁꯦ ꯍꯥꯏꯅꯣ?" ꯁꯟꯇꯣꯁꯅ, "ꯃꯥꯏꯕ ꯑꯃ ꯊꯤꯅꯕ ꯇꯧꯔꯁꯤ, ꯅꯠꯇ꯭ꯔꯗꯤ ꯑꯩꯈꯣꯏ ꯕꯦꯔꯥ ꯀꯥꯔꯛꯅꯤ꯫" ꯔꯣꯍꯤꯠꯅ, "ꯑꯩꯒꯤꯗꯤ ꯌꯥꯏ, ꯑꯩꯈꯣꯏ ꯍꯤꯡꯍꯧꯅꯕ ꯇꯧꯔꯒ ꯂꯣꯏꯔꯦ꯫" ꯃꯅꯤꯅ ꯍꯥꯏꯔꯛꯏ, "ꯅꯈꯣꯏ ꯑꯅꯤ ꯑꯃꯨꯛꯇ ꯉꯥꯏꯈꯣ, ꯃꯌꯥ ꯂꯥꯛꯈꯤꯁꯅꯨ, ꯑꯗꯨꯒ ꯀꯔꯤ ꯂꯩꯒꯦ ꯍꯥꯏꯕꯗꯣ ꯃꯗꯨ ꯇꯥꯟꯅꯁꯤ꯫" ꯑꯁꯨꯝꯅ ꯃꯈꯣꯏ ꯑꯍꯨꯝ ꯃꯌꯥꯕꯨ ꯂꯥꯛꯄ ꯉꯥꯏꯔꯤ꯫ ꯑꯍꯨꯝ ꯑꯗꯨ ꯋꯥꯈꯜ ꯊꯣꯛꯇ ꯂꯩꯔꯤ꯫ ꯇꯨꯃꯤꯟ ꯇꯨꯃꯤꯟ ꯋꯥꯁꯨ ꯉꯥꯡꯅꯗꯦ꯫ ꯃꯌꯥꯁꯨ ꯃꯈꯣꯏꯅ ꯂꯩꯔꯤꯕ ꯃꯐꯝ ꯑꯗꯨꯗ ꯌꯧꯁꯤꯜꯂꯛꯏ꯫ ꯃꯌꯥꯅ, "ꯀꯔꯤ ꯋꯥꯔꯦꯞ ꯇꯥꯔꯒꯦ?" ꯃꯅꯤꯅ ꯍꯥꯏ, "ꯈꯪꯗ꯭ꯔꯤ, ꯈꯪꯗ꯭ꯔꯤ ꯅꯣꯏꯒꯤ ꯋꯥꯔꯤꯁꯦ꯫" ꯁꯟꯇꯣꯁꯅ, "ꯃꯌꯥ, ꯃꯥꯏꯕ ꯑꯃ ꯊꯤꯅꯕ ꯇꯧꯁꯤ, ꯅꯠꯇ꯭ꯔꯗꯤ ꯑꯩꯈꯣꯏ ꯐꯔꯛ ꯇꯥꯔꯛꯅꯤ꯫" ꯔꯣꯍꯤꯠꯅ, "ꯅꯈꯣꯏ ꯑꯅꯤꯗꯤ ꯄꯨꯟꯈꯤꯅꯤ, ꯑꯩꯗꯤ ꯏꯇꯣꯝꯇ ꯊꯝꯂꯝꯗꯣꯏꯔꯥ?" ꯃꯌꯥꯅ, "ꯀꯔꯤꯒꯤ ꯅꯇꯣꯝꯇ ꯊꯝꯗꯣꯏꯅꯣ?" ꯔꯣꯍꯤꯠꯅ, "ꯅꯈꯣꯏꯒꯤꯗꯤ ꯐꯪꯈꯤꯅꯤ ꯃꯥꯏꯕꯗꯣ, ꯑꯩꯒꯤꯗꯤ ꯂꯩꯔꯣꯏ ꯃꯥꯏꯕ꯫" ꯁꯟꯇꯣꯁꯅ, "ꯔꯣꯍꯤꯠ, ꯅꯪ ꯀꯔꯤꯁꯨ ꯅꯠꯇꯕꯤꯗ ꯋꯥꯈꯜ ꯌꯥꯝ ꯈꯟꯖꯤꯜꯂꯦ꯫ ꯃꯥꯏꯕ ꯃꯥꯏꯕꯤꯒꯤ ꯂꯝꯗꯝꯅꯤ ꯑꯩꯈꯣꯏꯒꯤ ꯂꯝꯗꯝꯁꯦ꯫" ꯃꯌꯥꯅ, "ꯉꯔꯥꯡꯒꯤ ꯑꯣꯖꯥ ꯃꯥꯏꯕ ꯁꯤꯕꯗꯣ ꯊꯋꯥꯏ ꯑꯗꯨꯅꯅꯤ ꯍꯥꯏꯕ ꯀꯟꯐꯥꯔꯝ ꯇꯥꯔꯕꯣ?" ꯁꯟꯇꯣꯁꯅ, "ꯃꯥꯅ ꯅꯠꯇ꯭ꯔꯗꯤ ꯀꯅꯥ ꯂꯥꯛꯑꯒ ꯇꯧꯔꯨꯅꯤꯒꯦ? ꯉꯔꯥꯡꯁꯦ ꯑꯣꯖꯥꯗꯨꯅ ꯍꯥꯏꯔꯝꯕꯗ ꯂꯥꯏꯒꯤ ꯑꯔꯨꯕ ꯄꯨꯖꯥ ꯑꯃ ꯇꯧꯅꯤ ꯍꯥꯏꯕꯅꯤ, ꯑꯗꯨꯗ ꯃꯥꯏꯊꯤꯔꯝꯃꯅꯤ꯫" ꯃꯌꯥꯅ, "ꯔꯣꯍꯤꯠ, ꯅꯪꯉꯣꯟꯗ ꯌꯦꯠꯂꯤꯕ ꯊꯋꯥꯏꯁꯤꯅ ꯀꯔꯝꯕ ꯊꯋꯥꯏꯅꯣ ꯍꯥꯏꯕꯁꯤꯅꯤ ꯈꯪꯗ꯭ꯔꯤꯁꯦ꯫" ꯔꯣꯍꯤꯠꯅ, "ꯑꯗꯨꯅꯤ, ꯑꯩꯅ ꯀꯣꯛ ꯉꯥꯎꯔꯤꯁꯦ꯫ ꯏꯁꯥꯁꯦ ꯇꯧꯐꯝ ꯈꯪꯗꯦ꯫" ꯁꯟꯇꯣꯁꯅ ꯍꯥꯏ, "ꯍꯧꯖꯤꯛ ꯑꯩꯈꯣꯏ ꯎꯪꯗꯨꯅ ꯂꯩꯕꯒꯤ ꯃꯇꯝ ꯅꯠꯇꯦ꯫ ꯍꯧꯖꯤꯛ ꯑꯩꯈꯣꯏꯗ ꯂꯩꯔꯤꯁꯤ ꯂꯝꯕꯤ ꯑꯅꯤꯈꯛꯅꯤ꯫" ꯃꯅꯤ ꯉꯛꯅ, "ꯀꯔꯝꯕ?" ꯁꯟꯇꯣꯁꯅ, "ꯑꯃꯅ ꯁꯤꯕ, ꯑꯃꯅ ꯍꯤꯡꯕ꯫ ꯍꯤꯡꯅꯕ ꯃꯥꯏꯕꯔ ꯃꯥꯏꯕꯤꯔ ꯑꯃ ꯊꯤꯕ ꯇꯥꯕꯅꯤ꯫ ꯁꯤꯔꯁꯤ ꯍꯥꯏꯔꯒꯅ ꯑꯗꯨꯝ ꯇꯨꯃꯤꯟ ꯂꯩꯕ꯫ ꯀꯔꯝꯕ ꯄꯥꯝꯃꯤꯅꯣ?" ꯃꯅꯤꯅ, "ꯑꯩꯒꯤ ꯋꯥꯗꯤ ꯁꯟꯇꯣꯁꯀꯤ ꯋꯥꯐꯝꯁꯦ ꯃꯁꯤ ꯌꯥꯏꯀꯣ?" ꯔꯣꯍꯤꯠꯅ, "ꯑꯗꯣ ꯃꯥꯏꯕꯕꯨ ꯂꯩꯔꯕꯣ?" ꯁꯟꯇꯣꯁꯅ ꯍꯥꯏ, "ꯂꯩꯔꯦ꯫ ꯂꯝꯁꯥꯡꯗ ꯃꯥꯏꯕ ꯑꯃꯗꯤ ꯂꯩꯔꯦ꯫" ꯃꯌꯥꯅ, "ꯑꯗꯨꯗ ꯆꯠꯅꯕ ꯇꯧꯔꯁꯤ꯫ ꯑꯗꯨꯒ ꯀꯔꯤ ꯂꯩꯒꯦ ꯍꯥꯏꯗꯣ ꯃꯗꯨ ꯈꯟꯅꯔꯁꯤ꯫ ꯑꯗꯨꯅ ꯐꯔꯣꯏꯗ꯭ꯔꯣ?" ꯔꯣꯍꯤꯠꯅ, "ꯑꯗꯨꯅ ꯐꯔꯅꯤ꯫ ꯆꯠꯂꯁꯤ꯫" ꯑꯁꯨꯝꯅ ꯃꯈꯣꯏ ꯃꯔꯤ ꯂꯝꯁꯥꯡꯗ ꯂꯥꯛꯏ꯫ ꯃꯌꯥ ꯑꯃꯗꯤ ꯔꯣꯍꯤꯠ ꯃꯈꯣꯏ ꯑꯅꯤ ꯑꯃ ꯇꯣꯡꯏ꯫ ꯃꯅꯤ ꯑꯃꯗꯤ ꯁꯟꯇꯣꯁ ꯃꯈꯣꯏ ꯑꯅꯤ ꯑꯃ ꯇꯣꯡꯏ꯫ ꯑꯁꯨꯝꯅ ꯂꯥꯛꯄꯅ ꯂꯝꯁꯥꯡ ꯌꯧꯔꯝꯃꯤ꯫ ꯂꯝꯕꯤꯗ ꯆꯠꯂꯝꯕ ꯃꯤꯑꯣꯏ ꯑꯃꯗ ꯍꯪꯏ꯫ ꯁꯟꯇꯣꯁꯅ, "ꯃꯥꯏꯕꯤ ꯆꯪꯒ꯭ꯔꯤꯒꯤ ꯌꯨꯝꯁꯤꯕꯨ?" ꯑꯍꯜ ꯑꯗꯨꯅ, "ꯏꯕꯨꯡꯉꯣ, ꯑꯥꯗ ꯎꯔꯤꯕ ꯌꯨꯝꯁꯤꯅꯤ꯫" "ꯑꯣ, ꯐꯔꯦ ꯑꯗꯨꯗꯤ꯫" ꯑꯁꯤ ꯍꯥꯏꯗꯨꯅ ꯃꯈꯣꯏ ꯃꯔꯤ ꯃꯥꯏꯕꯤ ꯆꯪꯒ꯭ꯔꯤꯒꯤ ꯃꯌꯨꯝꯗ ꯂꯥꯛꯏ꯫ ꯃꯥꯏꯕꯤ ꯑꯗꯨꯒꯤ ꯌꯨꯝꯒꯤ ꯊꯣꯡꯒꯥꯟꯗ ꯒꯥꯔꯤ ꯑꯗꯨ ꯊꯝꯂꯝꯃꯤ꯫ ꯑꯗꯨꯒ ꯃꯈꯣꯏ ꯃꯔꯤ ꯆꯪꯂꯛꯏ꯫ ꯌꯨꯝ ꯑꯗꯨꯒꯤ ꯑꯀꯣꯏꯕꯗ ꯃꯈꯣꯏꯅ ꯈꯣꯡ ꯊꯥꯡꯖꯤꯜꯂꯛꯄꯗ ꯌꯨꯝ ꯑꯗꯨꯒꯤ ꯃꯅꯨꯡꯗ ꯏꯕꯨꯙꯧ ꯄꯥꯈꯪꯕꯒꯤ ꯁꯦꯝꯕ ꯂꯧꯔꯝꯕ ꯃꯥꯏꯕꯤ ꯆꯪꯒ꯭ꯔꯤ ꯃꯁꯥꯗ ꯅꯨꯡꯁꯤꯠ ꯑꯁꯥꯕ ꯁꯤꯠꯆꯤꯜꯂꯛꯏ꯫ ꯃꯥꯏꯕꯤ ꯑꯗꯨ ꯌꯨꯝ ꯑꯗꯨꯒꯤ ꯃꯄꯥꯟꯗ ꯊꯣꯛꯂꯛꯏ꯫ ꯃꯅꯤꯅ ꯍꯥꯏ, "ꯀꯔꯤꯒꯨꯝꯕ ꯑꯃꯇ ꯍꯪꯖꯒꯦ꯫ ꯀꯔꯤꯒꯨꯝꯕ ꯑꯃꯇ ꯍꯪꯖꯒꯦ꯫" ꯆꯪꯒ꯭ꯔꯤꯅ, "ꯅꯈꯣꯏꯅ ꯍꯥꯏꯒꯗꯣꯏꯗꯣ ꯑꯩ ꯈꯪꯏ꯫ ꯑꯩꯅꯤ ꯃꯥꯏꯕꯤ ꯆꯪꯒ꯭ꯔꯤ ꯍꯥꯏꯕꯗꯣ꯫" ꯁꯟꯇꯣꯁꯅ, "ꯏꯃꯥ, ꯅꯆꯥ ꯑꯩꯈꯣꯏꯕꯨ ꯑꯃꯨꯛꯇ ꯀꯟꯕꯤꯌꯨꯕ꯫" ꯆꯪꯒ꯭ꯔꯤꯅ, "ꯏꯃꯥ ꯂꯩꯔꯤꯁꯤꯗꯤ, ꯏꯃꯥꯅ ꯐꯅꯕ ꯂꯣꯏꯅ ꯌꯦꯡꯕꯤꯒꯦ꯫" ꯑꯁꯨꯝꯅ ꯃꯥꯏꯕꯤ ꯑꯗꯨꯒ ꯃꯈꯣꯏ ꯃꯔꯤꯒ ꯄꯨꯟꯅ ꯐꯝꯗꯨꯅ ꯋꯥꯔꯤ ꯁꯥꯕ ꯍꯧꯔꯛꯏ꯫ ꯆꯪꯒ꯭ꯔꯤꯅ ꯍꯥꯏ, "ꯅꯈꯣꯏ ꯑꯍꯨꯝꯒꯤ ꯇꯨꯡꯗ ꯊꯋꯥꯏ ꯈꯔꯅ ꯁꯦꯟꯅꯗꯨꯅ ꯂꯩ ꯍꯥꯏꯕ ꯑꯩꯅ ꯈꯪꯏ꯫ ꯑꯗꯨꯅ ꯅꯈꯣꯏ ꯑꯋꯥꯕꯁꯨ ꯂꯥꯟꯊꯦꯡꯅꯔꯤ ꯍꯥꯏꯕ ꯑꯩ ꯈꯪꯏ꯫ ꯑꯗꯨꯕꯨ ꯀꯔꯤ ꯂꯩꯒꯦ ꯍꯥꯏꯕꯗꯣ ꯑꯩ ꯑꯃꯨꯛꯇ ꯂꯥꯏꯃꯤꯠ ꯊꯥꯟꯗꯨꯅ ꯌꯦꯡꯒꯦ꯫" ꯑꯁꯤ ꯍꯥꯏꯗꯨꯅ ꯃꯥꯏꯕꯤ ꯆꯪꯒ꯭ꯔꯤ ꯂꯥꯏꯃꯤꯠ ꯊꯥꯟꯗꯨꯅ ꯌꯦꯡꯏ꯫ ꯃꯇꯤꯛ ꯃꯊꯧꯅꯥ ꯂꯩꯕꯅ ꯊꯋꯥꯏ ꯑꯗꯨꯒꯤ ꯃꯔꯝꯗ ꯌꯦꯡꯂꯤꯕ ꯃꯥꯏꯕꯤ ꯑꯗꯨ ꯃꯥꯏꯊꯤꯔꯝꯃꯤ꯫ ꯂꯥꯏꯃꯤꯠ ꯊꯥꯟꯗꯨꯅ ꯌꯦꯡꯂꯤꯕꯗꯨ ꯀꯔꯤꯁꯨ ꯀꯥꯟꯅꯔꯝꯗꯦ꯫ ꯎꯄꯥꯏ ꯂꯩꯇ ꯍꯥꯏꯔꯛꯏ, "ꯅꯈꯣꯏꯕꯨ ꯁꯦꯟꯅꯔꯤꯕ ꯊꯋꯥꯏꯁꯤꯡꯁꯦ ꯃꯇꯤꯛ ꯃꯊꯧꯅꯥ ꯌꯥꯝꯅ ꯂꯩ꯫ ꯑꯩꯅ ꯂꯥꯏꯃꯤꯠ ꯊꯥꯟꯗꯨꯅ ꯌꯦꯡꯕꯅꯤ, ꯑꯗꯨꯕꯨ ꯎꯕ ꯐꯪꯈꯤꯗ꯭ꯔꯦ꯫ ꯂꯥꯏ ꯈꯨꯔꯨꯝꯗꯨꯅ ꯌꯦꯡꯁꯤ꯫" ꯑꯁꯤ ꯍꯥꯏꯗꯨꯅ ꯃꯥꯏꯕꯤ ꯆꯪꯒ꯭ꯔꯤ ꯑꯗꯨ ꯏꯃꯨꯡꯗ ꯆꯪꯈꯤ꯫ ꯂꯥꯏꯒꯤ ꯑꯣꯏꯕ ꯄꯣꯠꯂꯝꯁꯤꯡ ꯈꯔ ꯄꯨꯊꯣꯔꯛꯏ, ꯑꯗꯨꯒ ꯌꯨꯝ ꯑꯗꯨꯒꯤ ꯌꯦꯅꯈꯥꯗ ꯆꯪꯈꯤ꯫ ꯃꯈꯣꯏ ꯃꯔꯤꯁꯤ ꯇꯞꯅ ꯑꯗꯨꯃꯛ ꯃꯥꯏꯕꯤ ꯑꯗꯨꯒꯤ ꯃꯇꯨꯡ ꯏꯟꯅꯔꯛꯂꯤ꯫ ꯂꯐꯨ ꯃꯈꯣꯡ ꯍꯦꯛ ꯌꯧꯕꯒ ꯃꯥꯏꯕꯤ ꯑꯗꯨꯅ ꯄꯨꯔꯛꯂꯤꯕ ꯄꯣꯠꯂꯝꯁꯤꯡ ꯑꯗꯨ ꯂꯩꯃꯥꯏꯗ ꯊꯝꯃꯤ꯫ ꯑꯁꯨꯝꯅ ꯍꯦꯛ ꯊꯝꯈꯤꯕꯒ ꯃꯥꯏꯕꯤ ꯑꯗꯨ ꯃꯆꯤꯟꯗ ꯂꯥꯏꯔꯣꯟ ꯁꯣꯟꯗꯨꯅ ꯊꯋꯥꯏꯁꯤꯡ ꯑꯗꯨ ꯌꯦꯡꯉꯛꯏ꯫ ꯊꯋꯥꯏꯁꯤꯡꯒ ꯑꯁꯨꯝꯅ ꯃꯥꯏꯕꯤ ꯑꯗꯨꯒ ꯌꯦꯡꯅꯔꯛꯄꯗ ꯂꯩꯃꯥꯏꯗ ꯂꯩꯔꯤꯕ ꯂꯥꯏꯒꯤ ꯄꯣꯠꯂꯝꯁꯤꯡ ꯑꯗꯨ ꯃꯁꯥ ꯃꯇꯣꯝꯇ ꯃꯩ ꯍꯧꯔꯛꯏ꯫ ꯃꯗꯨ ꯎꯕꯗ ꯃꯈꯣꯏ ꯃꯔꯤꯗꯤ ꯁ꯭ꯋꯥꯏ ꯂꯥꯎꯏ꯫ ꯔꯣꯍꯤꯠ ꯈꯣꯟꯖꯦꯜ ꯅꯤꯛꯅ, "ꯑꯩꯗꯤ ꯀꯤꯕꯅ ꯌꯥꯗ꯭ꯔꯦ꯫" ꯃꯅꯤꯅ, "ꯑꯩꯗꯤ ꯏꯃꯥ ꯉꯔꯥꯡꯁꯤ ꯃꯪ ꯅꯨꯡꯉꯥꯏꯇꯦ ꯍꯥꯏꯕꯗꯨꯅꯤ꯫" ꯃꯌꯥ ꯑꯃꯗꯤ ꯁꯟꯇꯣꯁ ꯃꯥꯏꯕꯤ ꯑꯗꯨꯅ ꯇꯧꯔꯤꯕꯗꯨ ꯃꯃꯤꯠ ꯆꯣꯏꯗꯅ ꯃꯨꯟꯅ ꯌꯦꯡꯏ꯫ ꯅꯨꯡꯁꯥꯅ ꯌꯥꯛꯅ ꯁꯥꯔꯝꯕ ꯑꯗꯨ ꯅꯨꯃꯤꯗꯥꯡꯒꯤ ꯃꯇꯝꯗ ꯂꯥꯛꯂꯝꯃꯤ꯫ ꯅꯨꯡꯁꯥꯒꯤ ꯃꯉꯥꯜ ꯎꯈꯤꯗ꯭ꯔꯦ꯫ ꯑꯇꯤꯌꯥꯒꯤ ꯐꯤꯕꯝꯅ ꯀꯥꯏꯈ꯭ꯔꯕꯗ ꯃꯈꯣꯏꯗꯤ ꯑꯃꯒ ꯑꯃꯒ ꯌꯦꯡꯅꯗꯨꯅ ꯂꯩꯈ꯭ꯔꯦ꯫ ꯃꯥꯏꯕꯤ ꯑꯗꯨꯗꯤ ꯃꯥꯒꯤ ꯇꯧꯐꯝ ꯊꯣꯛꯄ ꯑꯗꯨꯃꯛ ꯇꯧꯗꯨꯅ ꯂꯩꯔꯦ꯫ ꯑꯁꯨꯝꯅ ꯁꯨꯝ ꯇꯧꯔꯤꯉꯩ ꯃꯥꯏꯕꯤ ꯑꯗꯨ ꯇꯨꯡꯂꯣꯝꯗꯒꯤ ꯃꯤꯑꯣꯏ ꯑꯃꯅ ꯈꯥꯡꯆꯤꯡ ꯆꯤꯡꯈꯤ꯫ ꯃꯥꯏꯕꯤ ꯑꯗꯨ ꯑꯗꯨ ꯐꯥꯎꯕ ꯍꯟꯕ ꯂꯩꯇ ꯃꯆꯤꯟꯗ ꯂꯥꯏꯁꯣꯟ ꯁꯣꯟꯗꯨꯅ ꯃꯥꯏ ꯄꯥꯛꯇꯕ ꯌꯥꯗꯦ ꯍꯥꯏꯗꯨꯅ ꯑꯗꯨꯃꯛ ꯇꯧꯔꯤ꯫ ꯃꯥꯏꯕꯤ ꯑꯗꯨ ꯍꯟꯗꯛꯇꯤ ꯂꯥꯛꯇꯨꯅ ꯂꯪꯈꯤ꯫ ꯈꯔ ꯆꯠꯊꯣꯛꯂꯒ ꯇꯥꯏ꯫ ꯑꯁꯨꯝꯅ ꯃꯥꯏꯕꯤ ꯑꯗꯨ ꯂꯥꯛꯇꯅ ꯂꯪꯈꯤꯕ ꯑꯗꯨ ꯃꯈꯣꯏꯗꯤ ꯇꯔꯪ ꯆꯠꯅ ꯌꯦꯡꯏ꯫ ꯃꯥꯏꯕꯤ ꯑꯗꯨ ꯍꯧꯒꯠꯇꯨꯅ ꯂꯐꯨ ꯃꯈꯣꯡ ꯑꯗꯨꯗ ꯑꯃꯨꯛ ꯆꯪꯂꯛꯏ꯫ ꯑꯃꯨꯛ ꯂꯩꯃꯥꯏꯗ ꯐꯝꯈꯤ꯫ ꯑꯗꯨꯒ ꯂꯥꯏꯔꯣꯟ ꯑꯀꯟ ꯑꯀꯟꯕ ꯁꯣꯟꯗꯨꯅ ꯂꯥꯏ ꯈꯨꯔꯨꯝꯃꯤ꯫ ꯑꯁꯨꯝꯅ ꯍꯦꯛ ꯇꯧꯔꯛꯄꯗꯒꯤ ꯊꯋꯥꯏꯁꯤꯡ ꯑꯗꯨ ꯃꯊꯤ ꯐꯣꯡꯗꯨꯅ ꯇꯝꯅꯕ ꯍꯧꯔꯛꯏ꯫ ꯅꯣꯡꯗꯣꯟ ꯑꯇꯤꯌꯥꯁꯨ ꯈꯥꯛꯄ ꯂꯥꯎꯕ ꯍꯧꯔꯛꯏ꯫ ꯃꯈꯣꯏ ꯃꯔꯤꯗꯨ ꯇꯧꯔꯛꯂꯤꯕ ꯃꯑꯣꯡꯁꯤꯗ ꯃꯤꯍꯨꯟ ꯁ꯭ꯋꯥꯏ ꯁ꯭ꯋꯥꯏ ꯂꯥꯎꯕ ꯍꯥꯏꯕꯗꯨ ꯑꯣꯏꯔꯦ꯫ ꯃꯅꯤ ꯑꯅꯤꯛꯄ ꯈꯣꯟꯖꯦꯜꯗ, "ꯁꯟꯇꯣꯁ, ꯑꯩꯗꯤ ꯁꯤꯕꯁꯤ ꯌꯥꯝꯅ ꯀꯤꯀꯣ꯫ ꯑꯩ ꯆꯠꯂꯝꯂꯒꯦꯕ꯫" ꯁꯟꯇꯣꯁ ꯑꯇꯞꯄ ꯈꯣꯟꯖꯦꯜꯗ, "ꯃꯅꯤ, ꯋꯥꯊꯤ ꯋꯥꯔꯦꯝ ꯉꯥꯡꯒꯅꯨ, ꯇꯨꯃꯤꯟ ꯂꯩꯌꯨ, ꯑꯩꯅ ꯍꯦꯟꯅ ꯀꯤꯔꯦꯀꯣ꯫" ꯔꯣꯍꯤꯠꯅ, "ꯑꯁꯤꯕꯨ ꯀꯩꯅꯣ ꯇꯧꯔꯤꯁꯤꯕꯣ?" ꯔꯣꯍꯤꯠ ꯑꯁꯤ ꯍꯦꯛ ꯍꯥꯏꯕꯒ ꯃꯈꯣꯏ ꯑꯍꯨꯝꯁꯨ ꯌꯦꯡꯉꯨꯏ꯫ ꯃꯥꯏꯕꯤ ꯑꯗꯨ ꯂꯩꯃꯥꯏꯗ ꯃꯈꯨꯠꯇ ꯆꯔꯨꯅ ꯁꯥꯕ ꯂꯥꯏꯙꯤ ꯑꯃ ꯄꯥꯏꯗꯨꯅ ꯂꯩꯃꯥꯏꯗ ꯒꯤꯠ ꯒꯤꯠ ꯅꯝꯁꯤꯜꯂꯤ꯫ ꯃꯗꯨ ꯎꯕꯗ ꯃꯈꯣꯏ ꯃꯔꯤꯗꯤ ꯑꯉꯛꯄ ꯍꯥꯏꯕꯗꯨ ꯑꯣꯏꯔꯦ꯫ ꯃꯥꯏꯕꯤ ꯑꯗꯨꯒꯤ ꯃꯑꯣꯡ ꯑꯗꯨ ꯑꯉꯥꯎꯕꯤ ꯑꯃꯒꯤ ꯃꯑꯣꯡꯗ ꯑꯣꯏꯈ꯭ꯔꯦ꯫ ꯆꯔꯨꯅ ꯁꯥꯕ ꯂꯥꯏꯙꯤ ꯑꯗꯨ ꯄꯥꯏꯗꯨꯅ ꯂꯐꯨ ꯃꯈꯣꯡꯗ ꯃꯈꯣꯡꯅ ꯆꯕꯦꯠ ꯆꯕꯦꯠ ꯅꯦꯠꯁꯤꯜꯂꯤ꯫ ꯃꯗꯨ ꯂꯣꯏꯔꯕ ꯃꯇꯨꯡ ꯃꯥꯏꯕꯤ ꯑꯗꯨ ꯃꯈꯨꯠꯇꯨ ꯂꯩꯅ ꯈꯨꯊꯦꯛ ꯇꯝꯕ ꯍꯧꯔꯛꯏ꯫ ꯂꯥꯏ ꯍꯔꯥꯎꯕꯗ ꯌꯥꯎꯕ, ꯂꯥꯏꯕꯧꯔꯥ ꯊꯥꯕꯗ ꯌꯥꯎꯕ ꯑꯃꯥꯏꯕꯤꯒꯤ ꯖꯒꯣꯏ ꯑꯗꯨ ꯃꯥꯏꯕꯤ ꯆꯪꯒ꯭ꯔꯤ ꯁꯥꯔꯛꯏ꯫ ꯀꯤꯔꯦ꯫ ꯇꯁꯦꯡꯅ ꯃꯈꯣꯏ ꯃꯔꯤꯅ ꯑꯃꯥꯏꯕꯤ ꯆꯪꯒ꯭ꯔꯤꯕꯨ ꯇꯧꯔꯤꯕ ꯃꯥꯒꯤ ꯃꯑꯣꯡ ꯑꯗꯨꯗ ꯀꯤꯔꯦ꯫ ꯑꯃꯥꯏꯕꯤ ꯑꯗꯨꯁꯨ ꯇꯧꯕ ꯌꯥꯕ ꯇꯧꯔꯕ ꯃꯇꯨꯡ ꯋꯥꯈꯜ ꯇꯥꯔꯛꯏ꯫ ꯑꯃꯥꯏꯕꯤ ꯆꯪꯒ꯭ꯔꯤ ꯃꯈꯣꯏ ꯃꯔꯤꯒꯤ ꯃꯅꯥꯛꯇ ꯆꯪꯂꯛꯇꯨꯅ ꯋꯥ ꯍꯥꯏꯔꯔꯦ꯫ "ꯅꯈꯣꯏ ꯀꯔꯤꯁꯨ ꯈꯟꯒꯅꯨ꯫ ꯏꯃꯥ ꯑꯩ ꯂꯩꯔꯤꯀꯣ꯫ ꯑꯩ ꯍꯣꯔꯦꯟ ꯅꯨꯃꯤꯗꯥꯡ ꯑꯊꯦꯡꯕꯗ ꯂꯥꯏ ꯈꯨꯔꯨꯝꯗꯨꯅ ꯌꯦꯡꯒꯦ, ꯀꯔꯝꯕ ꯊꯋꯥꯏꯅꯣ ꯍꯥꯏꯕꯗꯣ꯫ ꯀꯔꯤꯁꯨ ꯇꯧꯔꯣꯏꯗ꯫" ꯃꯥꯏꯕꯤ ꯑꯗꯨ ꯃꯆꯤꯟꯗ ꯋꯥꯍꯩ ꯑꯁꯤ ꯍꯥꯏꯖꯔꯕꯁꯨ ꯇꯧꯒꯗꯧꯔꯤꯕ ꯊꯕꯛ ꯑꯁꯤ ꯑꯔꯥꯏꯕ ꯑꯃꯗꯤ ꯑꯣꯏꯔꯔꯣꯏ ꯍꯥꯏꯕ ꯈꯪꯂꯝꯃꯤ꯫ ꯋꯥ ꯀꯔꯤꯁꯨ ꯍꯥꯏꯗ ꯇꯥꯔꯤ ꯃꯈꯣꯏ ꯃꯔꯤꯁꯨ꯫ ꯑꯁꯨꯝꯅ ꯃꯥꯏꯕꯤ ꯑꯗꯨꯒ ꯀꯔꯤ ꯀꯔꯤꯅꯣ ꯈꯔ ꯍꯥꯏꯅꯔꯕ ꯃꯇꯨꯡꯗ ꯃꯈꯣꯏ ꯃꯔꯤꯁꯨ ꯌꯨꯝ ꯑꯗꯨꯗꯒꯤ ꯊꯣꯛꯂꯛꯏ꯫ ꯃꯌꯥꯅ ꯍꯥꯏ, "ꯃꯌꯥꯝ, ꯂꯥꯡꯂꯦꯟ ꯍꯣꯏꯗ ꯑꯃꯨꯛꯇ ꯆꯠꯂꯨꯁꯤ, ꯌꯥꯕ꯭ꯔꯣ?" ꯔꯣꯍꯤꯠꯅ, "ꯌꯥꯏ ꯀꯩꯅꯣ, ꯆꯠꯊꯔꯒ ꯂꯣꯏꯔꯦ꯫" ꯃꯅꯤꯅ, "ꯍꯣꯏꯅꯦ, ꯂꯥꯡꯂꯦꯟꯗꯨ ꯎꯗ ꯀꯨꯏꯔꯦ, ꯃꯁꯛꯁꯨ ꯑꯣꯜꯂꯝꯂꯅꯤ꯫" ꯁꯟꯇꯣꯁꯅ, "ꯃꯅꯤ, ꯅꯪꯒꯤ ꯀꯥꯔꯟꯁꯦ ꯑꯗꯨꯝ ꯍꯦꯛ ꯉꯥꯡꯉꯤꯗ꯫" ꯃꯌꯥꯅ, "ꯂꯥꯛꯑꯣꯁꯦ, ꯊꯦꯡꯅꯕꯅꯤ꯫" ꯃꯈꯣꯏꯅ ꯑꯁꯨꯝꯅ ꯂꯥꯛꯂꯕꯁꯨ ꯑꯇꯤꯌꯥꯒꯤ ꯐꯤꯕꯝꯗꯤ ꯑꯍꯣꯡꯕ ꯂꯩꯇ ꯑꯗꯨꯃꯛ ꯂꯩꯔꯤ꯫ ꯑꯃꯥꯏꯕꯤ ꯆꯪꯒ꯭ꯔꯤ ꯃꯀꯣꯛꯇ ꯃꯈꯨꯠ ꯍꯥꯞꯄꯤ꯫ ꯅꯨꯃꯤꯗꯥꯡ ꯇꯥꯔꯛꯄ ꯉꯥꯏꯔꯤ꯫ ꯀꯔꯤꯕꯨ ꯊꯣꯛꯂꯕ ꯍꯥꯏꯕꯗꯨ ꯃꯥꯏꯕ ꯆꯪꯒ꯭ꯔꯤ ꯃꯀꯣꯛꯇ ꯈꯜꯂꯤ꯫ ꯑꯁꯨꯝꯅ ꯃꯈꯣꯏꯁꯨ ꯃꯌꯨꯝ ꯃꯥꯏꯀꯩ ꯄꯥꯡꯅꯔꯛꯏ꯫ ꯅꯨꯃꯤꯗꯥꯡꯒꯤ ꯃꯇꯝꯅꯤ꯫ ꯄꯨꯡꯁꯨ 10ꯃꯨꯛ ꯇꯥꯔꯛꯄ ꯑꯗꯨꯋꯥꯏꯅꯤ꯫ ꯔꯣꯍꯤꯠ ꯃꯥꯒꯤ ꯀꯥꯗ ꯐꯝꯗꯨꯅ ꯂꯩ꯫ ꯋꯥꯈꯜ ꯑꯃꯗ ꯈꯟꯗꯨꯅ ꯂꯩꯔꯤꯕꯅꯤ꯫ ꯄ꯭ꯔꯦꯃꯤꯂꯥꯅ, "ꯏꯕꯨꯡꯉꯣ, ꯀꯩꯗꯧꯔꯦ? ꯅꯁꯥ ꯅꯨꯡꯉꯥꯏꯇ꯭ꯔꯕꯣ?" ꯔꯣꯍꯤꯠꯅ, "ꯏꯃꯥ, ꯀꯩꯁꯨ ꯇꯧꯗꯦꯗ꯫" ꯄ꯭ꯔꯦꯃꯤꯂꯥꯅ, "ꯐꯔꯦ, ꯐꯔꯦ, ꯑꯗꯨꯗꯤ ꯄꯣꯊꯥꯔꯣꯀꯣ, ꯏꯃꯥꯁꯨ ꯄꯣꯊꯥꯔꯨꯔꯒꯦ꯫" "ꯍꯣꯏ, ꯏꯃꯥ꯫" ꯑꯁꯨꯝꯅ ꯃꯃꯥ ꯄ꯭ꯔꯦꯃꯤꯂꯥ ꯇꯨꯝꯕ ꯆꯪꯈꯤ꯫ ꯔꯣꯍꯤꯠꯁꯨ ꯇꯨꯝꯃꯒꯦ ꯇꯧꯔꯛꯄ ꯃꯇꯝꯅꯤ꯫ ꯅꯨꯄꯤ ꯑꯃꯒꯤ ꯈꯣꯟꯖꯦꯜꯗ, "ꯗꯥ ꯔꯣꯍꯤꯠ, ꯑꯩꯕꯨ ꯑꯃꯨꯛꯇ ꯀꯟꯕꯤꯌꯣ, ꯑꯩ ꯌꯥꯝ ꯋꯥꯔꯦ꯫" "ꯍꯥꯠꯀꯅꯤ, ꯅꯈꯣꯏ ꯂꯣꯏꯅ ꯍꯥꯠꯀꯅꯤ, ꯑꯩꯅ ꯀꯅꯥꯁꯨ ꯂꯦꯝꯅ ꯊꯥꯔꯣꯏ꯫" ꯑꯁꯤ ꯍꯥꯏꯗꯨꯅ ꯇꯥꯕꯗ ꯍꯩꯅꯗ꯭ꯔꯕ ꯃꯤꯅꯣꯛ ꯅꯣꯛꯂꯛꯏ꯫ ꯑꯁꯨꯝꯅ ꯔꯣꯍꯤꯠ ꯂꯩꯔꯤꯉꯩ ꯔꯣꯍꯤꯠꯀꯤ ꯀꯥꯒꯤ ꯊꯣꯡꯗꯨ ꯃꯤꯑꯣꯏ ꯑꯃꯅ ꯑꯀꯟꯕ ꯃꯑꯣꯡꯗ ꯊꯤꯜꯂꯛꯏ꯫ ꯔꯣꯍꯤꯠ ꯈꯪꯄ꯭ꯔꯦꯛ ꯈꯪꯏ꯫ ꯅꯨꯄꯤ ꯑꯃꯒꯤ ꯁꯤꯔꯤ ꯁꯤꯔꯤ ꯇꯧꯕ ꯈꯣꯟꯖꯦꯜ ꯑꯃꯅ, "ꯔꯣꯍꯤꯠ, ꯊꯣꯡ ꯍꯥꯡꯉꯣ, ꯑꯩ ꯂꯥꯛꯏꯌꯦ꯫" ꯑꯁꯤ ꯍꯥꯏꯗꯨꯅ ꯔꯣꯍꯤꯠꯄꯨ ꯀꯧꯔꯛꯏ꯫ ꯔꯣꯍꯤꯠ ꯈꯣꯡꯗꯒꯤ ꯇꯣꯟ ꯐꯥꯎꯕ ꯇꯨ ꯆꯨꯡꯏ꯫ ꯋꯥ ꯀꯔꯤꯁꯨ ꯍꯥꯏꯗ ꯇꯨꯃꯤꯟ ꯂꯩ꯫ ꯑꯁꯨꯝꯅ ꯔꯣꯍꯤꯠ ꯀꯤꯅ ꯂꯩꯔꯤꯉꯩ ꯃꯥꯒꯤ ꯀꯥꯒꯤ ꯊꯣꯡ ꯑꯗꯨ ꯃꯁꯥ ꯃꯇꯣꯝꯇ ꯈꯪꯍꯥꯡ ꯍꯥꯡꯂꯛꯏ꯫ ꯔꯣꯍꯤꯠ ꯈꯪꯄ꯭ꯔꯦꯛ ꯈꯪꯏ꯫ ꯊꯣꯡꯅꯥꯎ ꯑꯗꯨ ꯇꯝꯅ ꯌꯦꯡꯂꯛꯏ꯫ ꯑꯁꯨꯝꯅ ꯌꯦꯡꯂꯛꯄꯗ ꯎꯔꯝꯃꯤ, ꯃꯨꯁꯤꯟ ꯃꯨꯕ ꯑꯃ ꯆꯠꯇꯨꯅ ꯂꯩꯔꯤꯕꯗꯨ꯫ ꯔꯣꯍꯤꯠ ꯀꯤꯃꯟꯈꯤꯕꯅ ꯃꯃꯥ ꯐꯥꯎꯕ ꯀꯧꯕ ꯉꯝꯂꯝꯗꯦ꯫ ꯔꯣꯍꯤꯠ ꯐꯃꯨꯡꯗ ꯃꯈꯣꯡ ꯌꯥꯟꯊꯗꯨꯅ ꯐꯝꯂꯝꯕꯅꯤ꯫ ꯑꯁꯨꯝꯅ ꯐꯝꯂꯤꯉꯩ ꯐꯃꯨꯡ ꯑꯗꯨꯒꯤ ꯃꯅꯨꯡꯗꯒꯤ ꯈꯨꯠ ꯑꯃꯅ ꯔꯣꯍꯤꯠꯀꯤ ꯁꯌꯦꯡꯗ ꯈꯪꯄꯥꯏ ꯄꯥꯏꯔꯛꯏ꯫ ꯔꯣꯍꯤꯠ ꯃꯁꯥ ꯈꯪꯗ ꯀꯣꯏꯂꯥꯎ ꯂꯥꯎꯈꯤ꯫ ꯁꯣꯝꯗꯅ ꯃꯌꯥ ꯑꯍꯤꯡ ꯑꯗꯨ ꯇꯨꯝꯕ ꯌꯥꯗꯦ ꯍꯥꯏꯗꯨꯅ ꯕꯦꯜꯀꯣꯅꯤꯗ ꯁꯨꯝ ꯐꯝꯗꯨꯅ ꯂꯩꯔꯤ꯫ ꯋꯥꯈꯜꯗꯁꯨ, "ꯗꯥ ꯔꯣꯍꯤꯠ, ꯑꯩꯅ ꯅꯪꯕꯨꯗꯤ ꯅꯨꯡꯁꯤꯈꯤꯕꯅꯤ, ꯑꯗꯨꯕꯨ ꯐꯣꯡꯗꯣꯛꯄꯗꯤ ꯉꯝꯗ꯭ꯔꯦ꯫ ꯑꯗꯨꯒ ꯍꯧꯖꯤꯛꯁꯤꯅ ꯀꯩꯅꯣ ꯇꯧꯔꯤꯁꯤꯅ? ꯑꯃꯥꯏꯕꯤ ꯕꯕꯤꯇꯥꯅ ꯊꯋꯥꯏꯁꯤꯡ ꯑꯁꯤ ꯂꯣꯏꯁꯤꯟꯈ꯭ꯔꯦ ꯍꯥꯏꯈꯤꯕꯅꯤ꯫ ꯍꯧꯖꯤꯛ ꯑꯃꯨꯛ ꯅꯧꯅ ꯁꯥꯐꯣꯡꯂꯛꯏꯁꯤ ꯀꯃꯥꯏꯅꯅꯣ?" ꯑꯁꯨꯝꯅ ꯋꯥꯈꯜꯗ ꯈꯟꯗꯨꯅ ꯂꯩꯔꯤꯉꯩ ꯃꯥꯒꯤ ꯀꯥꯒꯤ ꯊꯣꯡ ꯑꯗꯨ ꯃꯤꯑꯣꯏ ꯑꯃꯅ ꯍꯥꯡꯗꯨꯅ ꯆꯪꯂꯛꯄꯒꯤ ꯃꯑꯣꯡ ꯇꯧꯔꯛꯏ꯫ ꯃꯌꯥ ꯃꯈꯣꯏ ꯏꯃꯨꯡꯒꯤ ꯃꯤꯑꯣꯏ ꯑꯣꯏꯔꯝꯅꯤ ꯍꯥꯏꯅ ꯈꯜꯂꯤ꯫ ꯇꯨꯡ ꯍꯟꯅ ꯌꯦꯡꯂꯛꯇꯦ꯫ ꯃꯌꯥ ꯃꯁꯥꯗ ꯑꯁꯥꯕ ꯅꯨꯡꯁꯤꯠ ꯁꯤꯠꯆꯤꯜꯂꯛꯏ꯫ ꯃꯌꯥ ꯑꯁꯨꯝ ꯑꯁꯨꯝ ꯆꯤꯡꯅꯕ ꯍꯦꯜꯂꯛꯏ꯫ ꯀꯅꯥꯅꯣ ꯍꯥꯏꯗꯨꯅ ꯇꯨꯡ ꯍꯟꯅ ꯁꯠ ꯌꯦꯡꯂꯛꯏ꯫ ꯑꯗꯨꯕꯨ ꯀꯅꯥꯁꯨ ꯂꯩꯔꯝꯗ꯭ꯔꯦ꯫ ꯃꯌꯥ ꯃꯁꯥ ꯑꯗꯨ ꯁ꯭ꯋꯥꯏ ꯂꯥꯎꯏ꯫ ꯑꯁꯨꯝꯅ ꯑꯀꯣꯏꯕ ꯑꯗꯨ ꯌꯦꯡꯂꯤꯉꯩ ꯊꯥꯔꯗ ꯐ꯭ꯂꯣꯔꯗ ꯃꯤꯑꯣꯏ ꯑꯃꯅ ꯆꯠꯄꯒꯤ ꯃꯈꯣꯜ ꯑꯃ ꯇꯥꯔꯛꯏ꯫ ꯃꯈꯣꯜ ꯑꯗꯨ ꯃꯌꯥ ꯍꯧꯅ ꯃꯅꯥꯗ ꯇꯥꯔꯦ꯫ ꯃꯥꯒꯤ ꯋꯥꯁꯔꯨꯝꯒꯤ ꯁꯣꯋꯔ ꯑꯗꯨ ꯑꯣꯟ ꯇꯧꯕꯒꯤ ꯃꯈꯣꯜ ꯇꯥꯔꯛꯏ꯫ ꯃꯌꯥ ꯃꯥꯒꯤ ꯃꯃꯤꯠ ꯑꯗꯨ ꯋꯥꯁꯔꯨꯝ ꯑꯗꯣꯝꯗ ꯑꯃꯨꯛ ꯊꯝꯂꯛꯏ꯫ ꯑꯁꯨꯝꯅ ꯑꯀꯣꯏꯕ ꯑꯗꯨ ꯇꯞꯅ ꯁꯨꯝ ꯌꯦꯡꯅ ꯂꯥꯛꯏ꯫ ꯑꯁꯨꯝ ꯌꯦꯡꯂꯛꯄꯅ ꯃꯥꯒꯤ ꯀꯥꯒꯤ ꯗ꯭ꯔꯦꯁꯤꯡ ꯇꯦꯕꯜ ꯑꯗꯨꯗ ꯃꯤꯠꯌꯦꯡ ꯇꯥꯔꯨꯔꯦ꯫ ꯃꯗꯨ ꯎꯕꯗ ꯃꯌꯥ ꯈꯪꯄ꯭ꯔꯦꯛ ꯈꯪꯏ꯫ ꯃꯨꯁꯤꯟ ꯃꯨꯕ ꯑꯃꯅ ꯂꯦꯞꯇꯨꯅ ꯃꯥꯕꯨ ꯁꯥꯎꯅ ꯌꯦꯡꯂꯝꯕ ꯑꯗꯨꯗ ꯃꯌꯥ ꯈꯪꯕꯅꯤ꯫ ꯃꯥꯒꯤ ꯁ꯭ꯇꯗꯤ ꯇꯦꯕꯜꯗ ꯃꯨꯁꯤꯟ ꯃꯨꯕ ꯑꯗꯨ ꯐꯝꯗꯨꯅ ꯆꯦꯌꯔ ꯑꯗꯨ ꯅꯣꯝꯗꯨꯅ ꯂꯩꯈ꯭ꯔꯦ꯫ ꯃꯌꯥ ꯀꯤꯃꯟꯕꯅ ꯃꯃꯥ ꯐꯥꯎꯕ ꯀꯧꯒꯅꯤ ꯍꯥꯏꯕ ꯈꯪꯂꯝꯗꯦ꯫ "ꯁꯤꯂꯩꯃ, ꯍꯣ ꯁꯤꯂꯩꯃ, ꯁꯤꯂꯩꯃ, ꯅꯪꯕꯨ ꯂꯣꯏꯗ꯭ꯔꯤꯕꯣ? ꯀꯨꯏꯍꯦ꯫" "ꯂꯣꯏꯔꯦ, ꯀꯩꯗꯧꯔꯒꯦ?" ꯌꯥꯏꯁꯅꯥꯗꯤ꯫ ꯕꯦꯕꯦꯅ, "ꯃꯗꯨꯕꯨ ꯑꯩꯈꯣꯏ ꯑꯅꯤꯅ ꯀꯧꯗ꯭ꯔꯗꯤ ꯀꯃꯥꯏ ꯂꯥꯛꯇꯣꯏꯅꯣ?" ꯁꯤꯂꯩꯃꯅ, "ꯍꯣꯏꯅꯦ, ꯑꯃꯗꯨꯁꯨ꯫ ꯅꯣꯏ ꯑꯅꯤꯃꯛ ꯑꯩꯅ ꯌꯥꯎꯗ꯭ꯔꯗꯤ ꯅꯁꯥꯅ ꯈꯪ ꯂꯥꯛꯄꯗꯤ ꯑꯣꯏꯔꯔꯣꯏ꯫" ꯁꯤꯂꯩꯃ ꯑꯋꯥꯕ ꯈꯣꯟꯖꯦꯜꯗ, "ꯅꯈꯣꯏꯅ ꯑꯩꯕꯨ ꯍꯥꯠꯂꯁꯨ ꯃꯈꯣꯏꯕꯨ ꯀꯟꯕꯤꯌꯨ꯫" ꯕꯦꯕꯦꯅ, "ꯗꯥ ꯄ꯭ꯔꯤꯌꯣ, ꯍꯟꯗꯛꯀꯤ ꯃꯄꯣꯛꯁꯤꯗꯗꯤ ꯑꯩꯈꯣꯏ ꯑꯅꯤ ꯊꯨꯡꯅꯧ ꯍꯥꯏꯅ ꯇꯝꯂꯝꯗ꯭ꯔꯦ꯫" ꯕꯦꯕꯦ ꯁꯤꯔꯝꯗꯥꯏꯒꯤ ꯈꯞ ꯈꯞ ꯆꯤꯡꯅ ꯂꯩꯃꯥꯏꯗ ꯇꯥꯔꯤꯕ ꯃꯥꯒꯤ ꯊꯋꯥꯏꯅꯤ ꯈꯜꯂꯤꯕ ꯕꯦꯕꯦ ꯐꯤꯕꯝ ꯑꯗꯨ ꯎꯕꯗ ꯊꯃꯣꯏ ꯀꯥꯏꯔꯕ ꯄ꯭ꯔꯤꯌꯣ ꯑꯗꯨ ꯆꯥꯛꯄ ꯍꯦꯜꯂꯛꯏ꯫ ꯄ꯭ꯔꯤꯌꯣꯅ ꯍꯥꯏꯔꯛꯏ, "ꯑꯣꯏ, ꯅꯈꯣꯏꯅ ꯊꯧꯅꯥ ꯂꯩꯔꯗꯤ ꯑꯩꯒꯤ ꯄꯨꯟꯗꯨꯅ ꯊꯝꯂꯤꯕ ꯈꯨꯠꯁꯦ ꯂꯧꯊꯣꯛꯎ꯫ ꯅꯨꯄꯥ ꯃꯁꯦꯟ ꯄꯥꯡꯒꯜ ꯆꯥꯡ ꯌꯦꯡꯅꯁꯤ꯫" ꯑꯗꯨꯕꯨ ꯈꯪꯍꯧꯗꯦ, ꯎꯇꯨꯞ ꯑꯃꯅ ꯄ꯭ꯔꯤꯌꯣ ꯃꯀꯣꯛꯇ ꯁꯥꯐꯨ ꯑꯃꯒ ꯂꯣꯏꯅꯅ ꯊꯣꯝꯂꯛꯏ꯫ ꯄ꯭ꯔꯤꯌꯣ ꯋꯥꯈꯜ ꯇꯥꯗ ꯂꯩꯃꯥꯏꯗ ꯑꯗꯨꯃꯛ ꯋꯥꯟꯊꯈ꯭ꯔꯦ꯫ ꯌꯥꯏꯁꯅꯥꯅ ꯍꯥꯏ, "ꯇꯥꯇꯣꯟ!" ꯌꯥꯏꯁꯅꯥꯒꯤ ꯑꯋꯥꯕ ꯈꯣꯟꯖꯦꯜꯗ ꯀꯧꯔꯛꯏ꯫ ꯂꯣꯌꯨꯝꯕ ꯇꯞꯅ ꯃꯃꯤꯠ ꯄꯥꯡꯂꯛꯏ꯫ "ꯌꯥꯏꯁꯅꯥ, ꯅꯪ ꯀꯩꯁꯨ ꯇꯧꯗꯦꯀꯣ?" ꯋꯥꯍꯩ ꯑꯁꯤ ꯍꯥꯏꯕ ꯅꯠꯇꯅ ꯎꯄꯥꯏꯗꯤ ꯂꯩꯔꯝꯗꯦ꯫ ꯃꯈꯣꯡ ꯃꯈꯨꯠ ꯄꯨꯟꯁꯤꯟꯗꯨꯅ ꯐꯝꯂꯕ ꯃꯈꯣꯏ ꯑꯅꯤꯕꯨ ꯀꯔꯝꯅ ꯆꯪꯁꯤꯟꯗꯨꯅ ꯃꯥꯒꯤ ꯊꯋꯥꯏꯅꯤ ꯈꯜꯂꯤꯕ ꯑꯗꯨ ꯌꯦꯡꯂꯨꯒꯅꯤ? ꯃꯤꯠꯅ ꯌꯦꯡꯖꯕ ꯅꯠꯇꯅ ꯌꯥꯏꯁꯅꯥꯒꯤ ꯐꯤꯕꯝ ꯁꯣꯏꯔꯕ ꯑꯗꯨ ꯎꯕꯗ ꯂꯣꯌꯨꯝꯕ ꯊꯃꯣꯏ ꯄꯨꯕ ꯌꯥꯗ꯭ꯔꯦ꯫ ꯌꯥꯏꯁꯅꯥꯒꯤ ꯃꯐꯤꯁꯤꯡꯁꯨ ꯐꯖꯅ ꯁꯦꯠꯇ꯭ꯔꯕ ꯌꯥꯏꯁꯅꯥ ꯑꯗꯨ ꯎꯕꯗ ꯍꯦꯟꯅ ꯊꯃꯣꯏ ꯄꯨꯕ ꯉꯝꯂꯛꯇ꯭ꯔꯦ꯫ ꯑꯗꯨꯃꯛ ꯈꯪꯂꯦ, ꯅꯨꯄꯥꯁꯤꯡ ꯃꯨꯛꯅꯔꯨꯔꯦ ꯍꯥꯏꯕ꯫ ꯑꯗꯨꯕꯨ ꯀꯔꯤꯗꯤ ꯎꯄꯥꯏ ꯂꯩ? ꯌꯦꯡꯅꯔꯒ ꯃꯤꯂꯨ ꯄꯤꯔꯥꯡ ꯁꯤꯟꯊꯕ ꯅꯠꯇꯅ꯫ ꯑꯁꯨꯝꯅ ꯂꯩꯔꯤꯉꯩ ꯅꯨꯄꯥ ꯑꯃ ꯆꯪꯁꯤꯜꯂꯛꯇꯨꯅ ꯌꯥꯏꯁꯅꯥꯒꯤ ꯃꯀꯣꯛꯇ ꯌꯣꯠꯄꯥꯛ ꯃꯈꯣꯛ ꯑꯗꯨꯅ ꯊꯣꯝꯂꯛꯈꯤ꯫ ꯌꯥꯏꯁꯅꯥ ꯈꯨꯗꯛꯇ ꯑꯁꯤꯕ ꯀꯧꯕ ꯁꯪꯁꯥꯔꯗ ꯇꯤꯟꯈꯤ꯫ ꯂꯣꯌꯨꯝꯕꯗꯨꯁꯨ ꯍꯨ ꯇꯩꯔꯕ ꯊꯥꯡꯒꯤ ꯃꯇꯣꯟꯗꯨꯅ ꯊꯕꯥꯛꯇ ꯊꯤꯟꯗꯨꯅ ꯍꯥꯠꯈꯤ꯫ ꯂꯣꯌꯨꯝꯕ ꯑꯃꯗꯤ ꯌꯥꯏꯁꯅꯥ ꯃꯐꯝ ꯑꯗꯨꯗ ꯁꯤꯈꯤꯔꯝꯃꯤ꯫ ꯃꯃꯥꯡ ꯃꯇꯝꯒꯤ ꯋꯥꯔꯤ ꯑꯁꯤ ꯅꯤꯡꯁꯤꯡꯂꯛꯄꯗ ꯆꯤꯌꯔ ꯑꯗꯨꯗ ꯅꯣꯝꯗꯨꯅ ꯐꯝꯂꯤꯕ ꯊꯋꯥꯏ ꯑꯗꯨ ꯑꯁꯥꯎꯕ ꯍꯦꯜꯂꯛꯏ꯫ ꯊꯋꯥꯏ ꯑꯗꯨ ꯈꯣꯟꯖꯦꯜ ꯑꯅꯤ ꯊꯣꯛꯅ ꯉꯪꯗꯨꯅ ꯍꯥꯏꯔꯛꯏ, "ꯑꯩꯅ ꯁꯤꯈꯤꯕ ꯃꯐꯝꯗ ꯍꯥꯠꯀꯅꯤ ꯃꯈꯣꯏ, ꯅꯪꯁꯨ ꯍꯥꯠꯀꯅꯤ꯫ ꯀꯅꯥꯁꯨ ꯍꯤꯡꯅ ꯊꯝꯂꯣꯏ, ꯂꯣꯏꯅ ꯇꯨꯝꯅ ꯍꯥꯠꯀꯅꯤ꯫ ꯑꯩꯒꯤ ꯂꯝꯕꯤꯗ ꯂꯥꯛꯑꯝꯕ ꯃꯈꯩ꯫" ꯃꯌꯥꯅ, "ꯑꯩꯗꯤ ꯅꯪꯒ ꯀꯔꯤ ꯃꯔꯤ ꯂꯩꯅꯔꯤꯕ?" ꯐꯝꯂꯝꯕ ꯊꯋꯥꯏ ꯑꯗꯨ ꯈꯪꯄꯥꯏ ꯄꯥꯏꯁꯤꯜꯂꯛꯇꯨꯅ ꯃꯌꯥꯒꯤ ꯉꯛꯁꯝ ꯑꯗꯨ ꯄꯥꯏꯗꯨꯅ ꯐ꯭ꯂꯣꯔ ꯃꯈꯥ ꯑꯗꯨꯗ ꯅꯝꯁꯤꯟꯗꯨꯅ ꯊꯝꯃꯤ꯫ ꯍꯥꯠꯂꯒꯦ ꯍꯥꯏꯕ ꯃꯇꯥꯒꯨꯝ ꯊꯋꯥꯏ ꯑꯗꯨꯗꯤ ꯈꯣꯟꯖꯦꯜ ꯑꯅꯤ ꯊꯣꯛꯅ ꯑꯗꯨꯃꯛ ꯍꯥꯏꯔꯛꯏ, "ꯀꯔꯤꯒꯤ ꯅꯈꯣꯏ ꯑꯩꯈꯣꯏꯒꯤ ꯏꯅꯥꯛꯇ ꯂꯥꯛꯄꯅꯣ? ꯃꯗꯨꯒꯤ ꯅꯈꯣꯏꯕꯨ ꯍꯥꯠꯀꯅꯤ, ꯑꯩꯈꯣꯏꯅ ꯍꯥꯠꯀꯅꯤ꯫" ꯑꯁꯤ ꯍꯥꯏꯗꯨꯅ ꯃꯌꯥꯕꯨ ꯐ꯭ꯂꯣꯔ ꯑꯗꯨꯗ ꯍꯦꯟꯅ ꯍꯦꯟꯅ ꯀꯟꯅ ꯅꯝꯁꯤꯜꯂꯤ꯫ ꯃꯌꯥ ꯑꯗꯨ ꯁꯣꯔ ꯍꯣꯟꯕ ꯉꯝꯗꯕꯗꯒꯤ, ꯃꯌꯥ ꯑꯗꯨ ꯁꯣꯔ ꯍꯣꯟꯕ ꯉꯝꯕꯒꯤ ꯊꯧꯅꯥ ꯂꯩꯔꯛꯇ꯭ꯔꯦ꯫ ꯑꯁꯨꯝꯅ ꯃꯈꯣꯏ ꯑꯅꯤ ꯃꯨꯛꯅꯗꯨꯅ ꯂꯩꯔꯤꯉꯩ, ꯃꯃꯥ ꯒꯤꯇꯥꯁꯨ ꯃꯆꯥꯕꯨ ꯀꯧꯗꯨꯅ ꯃꯆꯥꯒꯤ ꯀꯥꯗ ꯆꯪꯂꯛꯏ꯫ ꯊꯋꯥꯏ ꯑꯗꯨꯅ ꯀꯥ ꯑꯗꯨꯒꯤ ꯃꯊꯛꯇ ꯆꯤꯡꯈꯠꯂꯛꯏ꯫ ꯒꯤꯇꯥꯁꯨ ꯊꯣꯡ ꯑꯗꯨ ꯍꯥꯡꯗꯨꯅ ꯆꯪꯂꯛꯏ꯫ ꯃꯆꯥ ꯑꯗꯨꯕꯨ ꯀꯣꯏꯌꯦꯡ ꯌꯦꯡꯏ꯫ ꯂꯩꯇ꯭ꯔꯕ ꯑꯗꯨꯗ ꯃꯃꯥꯏ ꯂꯩꯗꯨꯅ ꯊꯣꯛꯈꯤꯒꯦ ꯇꯧꯏ꯫ ꯃꯌꯥ ꯑꯗꯨꯁꯨ ꯃꯊꯛꯇꯒꯤ ꯍꯛꯆꯥꯡ ꯑꯗꯨ ꯂꯩꯃꯥꯏꯗ ꯊꯥꯗꯔꯛꯏ꯫ ꯑꯁꯨꯝꯅ ꯐ꯭ꯂꯣꯔ ꯑꯗꯨꯗ ꯊꯥꯕꯗ ꯃꯌꯥ ꯑꯁꯤꯕꯒ ꯄꯥꯡꯀꯛ ꯑꯣꯏꯈ꯭ꯔꯦ꯫ ꯃꯃꯥ ꯒꯤꯇꯥ ꯃꯆꯥꯒꯤ ꯐꯤꯕꯝ ꯑꯗꯨ ꯎꯕꯗ ꯂꯋꯥꯏ ꯂꯨꯇꯣꯟ ꯁꯥꯠꯈ꯭ꯔꯦ꯫ ꯑꯁꯨꯝꯅ ꯃꯌꯥꯅ ꯍꯦꯛ ꯊꯥꯔꯛꯄꯒ ꯃꯃꯥ ꯒꯤꯇꯥ ꯃꯁꯥ ꯑꯗꯨ ꯇꯔꯪ ꯆꯠꯈ꯭ꯔꯦ꯫ ꯑꯗꯨꯕꯨ ꯄꯟꯊꯗꯦ꯫ ꯃꯌꯥ ꯑꯗꯨ ꯃꯃꯥ ꯃꯄꯥ ꯃꯈꯣꯏ ꯑꯅꯤꯅ ꯍꯣꯁꯄꯤꯇꯥꯜꯗ ꯄꯨꯈꯠꯂꯛꯏ꯫ ꯁꯣꯝꯗ ꯔꯣꯍꯤꯠ ꯃꯃꯥ ꯀꯧꯕꯁꯨ ꯈꯪꯗ ꯑꯋꯥꯕ ꯑꯃ ꯃꯥꯌꯣꯛꯅꯔꯦ꯫ ꯑꯀꯤꯕ ꯍꯦꯟꯃꯟꯗꯅ ꯃꯁꯥ ꯑꯗꯨꯁꯨ ꯅꯤꯛꯄꯅ ꯌꯥꯗ꯭ꯔꯦ꯫ ꯅꯨꯄꯤ ꯑꯃꯒꯤ ꯈꯣꯟꯖꯦꯜꯗ ꯑꯅꯤ ꯊꯣꯛꯅ, "ꯅꯈꯣꯏꯅ ꯀꯔꯤꯒꯤ ꯑꯩꯈꯣꯏꯒꯤ ꯏꯅꯥꯛꯇ ꯂꯥꯛꯄꯅꯣ? ꯃꯗꯨꯅ ꯅꯈꯣꯏ ꯀꯅꯥꯁꯨ ꯍꯤꯡꯅ ꯊꯝꯂꯝꯃꯣꯏ꯫" "ꯅꯪ ꯀꯅꯥꯅꯣ?" ꯔꯣꯍꯤꯠ ꯀꯤꯃꯟꯈꯤꯕꯅ ꯈꯣꯟꯖꯦꯜ ꯐꯥꯎ ꯅꯤꯛꯂꯦ꯫ ꯆꯩꯔꯣꯟ 7ꯀꯤ ꯃꯅꯨꯡꯗ ꯂꯩꯔꯨꯕ ꯑꯩꯕꯨ ꯀꯔꯤꯒꯤ ꯃꯥꯂꯦꯝ ꯏꯃꯥꯒꯤ ꯃꯅꯥꯛꯇ ꯂꯥꯛꯍꯜꯂꯤ? ꯑꯩ ꯅꯪꯅ ꯉꯥꯡꯉꯤꯗꯨ ꯀꯔꯤꯃꯠꯇ ꯈꯪꯗꯦ꯫" ꯊꯋꯥꯏ ꯑꯗꯨꯅ ꯔꯣꯍꯤꯠꯀꯤ ꯃꯈꯣꯡ ꯑꯗꯨ ꯄꯥꯏꯗꯨꯅ ꯀꯥ ꯑꯗꯨꯗ ꯁꯣꯔꯣ ꯁꯣꯔꯣ ꯆꯤꯡꯏ꯫ ꯔꯣꯍꯤꯠ ꯈꯥꯡꯕ ꯉꯝꯗ꯭ꯔꯗꯨꯅ ꯃꯃꯥꯕꯨ ꯀꯧꯔꯛꯏ꯫ ꯑꯗꯨꯕꯨ ꯃꯍꯥꯛꯅ ꯀꯧꯔꯤꯕ ꯑꯗꯨ ꯀꯅꯥꯁꯨ ꯇꯥꯔꯝꯗꯦ꯫ ꯔꯣꯍꯤꯠ ꯃꯥꯒꯤ ꯑꯔꯣꯏꯕ ꯍꯥꯏꯕꯗꯨ ꯉꯁꯤꯅ ꯑꯣꯏꯔꯕ꯭ꯔꯥ? ꯅꯨꯃꯤꯗꯥꯡꯒꯤ ꯃꯇꯝꯅꯤ꯫ ꯉꯥꯏꯗꯨꯅ ꯂꯩꯔꯤꯕ ꯑꯃꯥꯏꯕꯤ ꯆꯪꯒ꯭ꯔꯤ ꯃꯍꯥꯛꯀꯤ ꯄꯨꯡꯖꯥ ꯑꯗꯨ ꯌꯧꯔꯛꯂꯗꯨꯅ ꯃꯈꯨꯠꯇ ꯂꯥꯏꯒꯤ ꯑꯣꯏꯕ ꯄꯣꯠꯂꯝꯁꯤꯡ ꯄꯥꯏꯗꯨꯅ ꯌꯨꯝ ꯑꯗꯨꯒꯤ ꯌꯦꯅꯈꯥꯗ ꯊꯣꯛꯂꯛꯂꯝꯃꯤ꯫ ꯑꯃꯥꯏꯕꯤ ꯑꯗꯨꯅ ꯄꯨꯔꯛꯂꯤꯕ ꯄꯣꯠꯂꯝꯁꯤꯡ ꯑꯗꯨ ꯃꯐꯝ ꯆꯥꯅ ꯊꯝꯃꯤ ꯂꯩꯃꯥꯏꯗ꯫ ꯁꯣꯝꯗꯅ ꯔꯣꯍꯤꯠ ꯁꯣꯔ ꯐꯥꯎꯕ ꯍꯣꯟꯕ ꯋꯥꯔꯛꯇꯨꯅ ꯂꯩꯃꯥꯏꯗ ꯄꯣꯞ ꯇꯥꯔꯝꯃꯤ꯫ ꯑꯗꯨ ꯐꯥꯎꯕ ꯄꯦꯟꯗ꯭ꯔꯗꯨꯅ ꯔꯣꯍꯤꯠꯀꯤ ꯃꯈꯣꯡ ꯑꯗꯨ ꯄꯥꯏꯗꯨꯅ ꯀꯥꯗꯨꯒꯤ ꯊꯣꯡ ꯇꯝꯅ ꯂꯪꯈꯤ꯫ ꯔꯣꯍꯤꯠ ꯑꯁꯤꯕꯒꯨꯝ ꯂꯩꯃꯥꯏꯗ ꯑꯗꯨꯝ ꯇꯥꯗꯨꯅ ꯂꯩꯈ꯭ꯔꯦ꯫ ꯁꯣꯝꯗ ꯑꯃꯥꯏꯕꯤ ꯑꯗꯨꯗꯤ ꯃꯆꯤꯟꯗ ꯂꯥꯏꯁꯣꯟ ꯁꯣꯟꯗꯨꯅ ꯊꯋꯥꯏꯁꯤꯡ ꯑꯗꯨ ꯀꯧꯔꯛꯏ꯫ ꯂꯥꯛꯎ ꯍꯥꯏꯕ ꯌꯥꯗꯦ ꯊꯋꯥꯏꯁꯤꯡ ꯑꯗꯨꯁꯨ꯫ ꯑꯃꯥꯏꯕꯤ ꯆꯪꯒ꯭ꯔꯤ ꯉꯝꯖꯕꯤ ꯊꯥꯗꯨꯅ ꯍꯣꯠꯅꯔꯤ꯫ ꯅꯥꯀꯜ ꯑꯃꯗꯅ, "ꯑꯣꯖꯥ, ꯀꯔꯤ ꯐꯤꯕꯝ ꯂꯩꯔꯦ?" "ꯏꯕꯨꯡꯉꯣ, ꯑꯩꯁꯤ ꯃꯥꯏꯕ ꯊꯥꯡꯇꯦꯟ ꯍꯥꯏꯔꯒ ꯃꯃꯤꯡꯁꯤ ꯆꯠꯂꯤꯕ ꯃꯥꯏꯕ ꯑꯃꯅꯤ꯫ ꯑꯩ ꯇꯧꯒꯦ ꯌꯦꯡꯉꯨ꯫" "ꯑꯣꯖꯥ, ꯑꯩꯈꯣꯏꯗꯤ ꯑꯣꯖꯥꯅ ꯐꯅꯅꯕ ꯑꯗꯨꯝ ꯇꯧꯕꯤꯔꯛꯑꯣ꯫ ꯁꯤꯇꯅꯤ ꯍꯥꯏꯖꯔꯤꯕ꯫" "ꯑꯩ ꯇꯧꯒꯦ, ꯌꯦꯡꯕꯗ ꯑꯗꯨꯝ ꯌꯦꯡꯉꯨ꯫" ꯁꯣꯝꯗ ꯑꯃꯥꯏꯕꯤ ꯑꯗꯨ ꯊꯋꯥꯏꯁꯤꯡꯒ ꯃꯨꯛꯅꯔꯤ꯫ ꯑꯃꯥꯏꯕꯤ ꯑꯗꯨꯗꯤ ꯃꯈꯨꯠꯇ ꯃꯩꯇꯥꯟ ꯑꯁꯤꯕ ꯈꯔ ꯄꯥꯏꯗꯨꯅ ꯂꯥꯏꯔꯣꯟ ꯑꯀꯜ ꯑꯀꯟꯕ ꯁꯣꯟꯗꯨꯅ ꯃꯍꯥꯛꯀꯤ ꯇꯨꯡꯗ ꯃꯤꯑꯣꯏ ꯀꯌꯥꯅ ꯆꯦꯟꯕꯒꯨꯝ ꯇꯧꯔꯤ꯫ ꯑꯃꯥꯏꯕꯤ ꯑꯗꯨꯒꯤ ꯃꯁꯥꯗ ꯊꯦꯡꯅꯕꯁꯨ ꯍꯣꯠꯅꯔꯤ, ꯑꯗꯨꯕꯨ ꯊꯦꯡꯕꯗꯤ ꯉꯝꯂꯝꯗꯦ꯫ "ꯍꯦ ꯊꯋꯥꯏꯁꯤꯡ, ꯅꯈꯣꯏꯅ ꯃꯐꯝ ꯑꯁꯤꯗ ꯂꯥꯛꯇꯨꯅ ꯂꯩꯔꯤꯕꯁꯤ ꯀꯔꯤꯒꯤꯅꯣ? ꯑꯩꯈꯣꯏꯕꯨ ꯊꯥꯗꯣꯛꯎ, ꯑꯗꯨꯅ ꯅꯪꯒꯤ ꯑꯐꯕ ꯑꯣꯏꯅꯤ꯫ ꯑꯩꯅ ꯄꯥꯏꯔꯤꯕ ꯃꯩꯇꯥꯟ ꯑꯁꯤꯕ ꯑꯁꯤ ꯅꯈꯣꯏꯒꯤ ꯊꯋꯥꯏ ꯃꯤꯔꯦꯜ ꯌꯥꯎꯔꯕꯅꯤ꯫" ꯑꯁꯤ ꯍꯥꯏꯗꯨꯅ ꯑꯃꯥꯏꯕꯤ ꯆꯪꯒ꯭ꯔꯤ ꯃꯈꯨꯠꯇ ꯄꯥꯏꯔꯤꯕ ꯃꯩꯇꯥꯜ ꯑꯁꯤꯕ ꯑꯗꯨ ꯃꯩꯅꯨꯡꯗ ꯂꯪꯁꯤꯟꯈꯤ꯫ ꯑꯃꯥꯏꯕꯤ ꯆꯪꯒ꯭ꯔꯤꯗꯤ ꯑꯁꯨꯝꯅ ꯇꯧꯕꯗ ꯅꯣꯛꯐꯦꯠꯁꯨ ꯇꯧꯔꯛꯏ꯫ ꯊꯋꯥꯏ ꯑꯗꯨꯅ ꯃꯅꯨꯡꯗ ꯆꯈꯥꯏꯗꯨꯅ ꯃꯥꯡꯗ꯭ꯔꯕꯗ ꯑꯃꯥꯏꯕꯤ ꯆꯪꯒ꯭ꯔꯤ ꯑꯉꯛꯄ ꯐꯥꯎꯔꯛꯏ꯫ "ꯍꯥꯠꯀꯅꯤ, ꯅꯈꯣꯏꯕꯨ ꯑꯩꯈꯣꯏꯅ ꯍꯥꯠꯀꯅꯤ, ꯀꯅꯥꯁꯨ ꯍꯤꯡꯅ ꯊꯝꯂꯣꯏ꯫" ꯑꯁꯤ ꯍꯥꯏꯗꯨꯅ ꯊꯋꯥꯏꯁꯤꯡ ꯑꯗꯨ ꯃꯥꯡꯈꯤ꯫ ꯃꯥꯏꯕꯤ ꯆꯪꯒ꯭ꯔꯤ ꯀꯔꯤꯅꯣ ꯇꯧꯔꯤꯁꯦ ꯍꯥꯏꯗꯨꯅ ꯈꯟꯗꯨꯅ ꯏꯃꯨꯡꯗ ꯆꯪꯂꯛꯏ꯫ ꯊꯦꯡꯉꯦ ꯍꯥꯏꯗꯨꯅ ꯇꯨꯝꯅꯅꯕ ꯇꯧꯔꯤ꯫ ꯁꯣꯝꯗꯅ ꯁꯟꯇꯣꯁ ꯃꯥꯒꯤ ꯀꯥꯗ ꯐꯝꯗꯨꯅ ꯂꯩꯔꯤ꯫ "ꯏꯕꯨꯡꯉꯣ, ꯋꯥꯈꯜ ꯈꯜꯂꯣ꯫ ꯅꯪꯉꯣꯟꯗ ꯁꯣꯛꯂꯛꯀꯗꯕ ꯂꯩꯔꯗꯤ ꯅꯪ ꯅꯁꯥꯅ ꯈꯪꯅ ꯂꯥꯞꯊꯣꯛꯈꯣ꯫ ꯑꯗꯨꯅ ꯅꯪꯒꯤ ꯄꯨꯟꯁꯤ ꯍꯤꯡꯍꯧꯅꯤ꯫" ꯋꯥꯍꯩ ꯑꯁꯤ ꯅꯤꯡꯁꯤꯡꯂꯛꯏ ꯁꯟꯇꯣꯁ꯫ "ꯑꯩ ꯍꯧꯖꯤꯛ ꯀꯩꯗꯧꯅꯤ? ꯑꯩ ꯀꯩꯗꯧꯅꯤ?" ꯑꯁꯨꯝꯅ ꯋꯥꯈꯜ ꯈꯜꯂꯤꯉꯩ ꯈꯣꯟꯖꯦꯜ ꯑꯃꯅ, "ꯗꯥ ꯁꯟꯇꯣꯁ!" ꯈꯣꯟꯖꯦꯜ ꯑꯗꯨ ꯇꯥꯍꯧꯔꯗꯨꯅ ꯁꯟꯇꯣꯁ ꯑꯀꯣꯏꯕ ꯑꯗꯨ ꯀꯣꯏꯌꯦꯡ ꯌꯦꯡꯏ꯫ ꯀꯅꯥꯁꯨ ꯀꯔꯤꯁꯨ ꯇꯧꯔꯝꯗꯕꯗꯨꯗ ꯑꯃꯨꯛ ꯇꯨꯃꯤꯟꯅ ꯂꯩ꯫ ꯁꯟꯇꯣꯁ ꯃꯥꯒꯤ ꯐꯣꯟ ꯑꯗꯨ ꯂꯧꯊꯣꯛꯇꯨꯅ ꯑꯣꯖꯥ ꯍꯥꯏꯅ ꯁꯦꯚ ꯇꯧꯔꯤꯕ ꯑꯗꯨꯗ ꯐꯣꯟ ꯇꯧꯁꯤꯜꯂꯤ꯫ ꯑꯣꯖꯥ ꯑꯗꯨꯁꯨ ꯄꯥꯏꯔꯛꯏ꯫ "ꯑꯣꯖꯥ, ꯀꯃꯥꯏ ꯇꯧꯔꯒꯦ?" "ꯏꯕꯨꯡꯉꯣ, ꯑꯩꯁꯨ ꯅꯪꯒꯤ ꯂꯝꯕꯤ ꯊꯤꯔꯤ, ꯍꯧꯖꯤꯛ ꯐꯥꯎꯕ ꯐꯪꯗ꯭ꯔꯤ꯫" "ꯑꯣꯖꯥ, ꯑꯩꯕꯨ ꯀꯃꯥꯏ ꯇꯧꯕꯅꯣ? ꯑꯩ ꯀꯤꯕꯅ ꯌꯥꯗ꯭ꯔꯦ꯫" "ꯀꯔꯤꯁꯨ ꯇꯧꯔꯣꯏ, ꯋꯥꯈꯜꯗꯨ ꯐꯥꯊꯧ꯫" ꯑꯣꯖꯥ ꯑꯗꯨꯒ ꯀꯔꯤ ꯀꯔꯤꯅꯣ ꯈꯔ ꯋꯥꯔꯤ ꯁꯥꯟꯅꯔꯝꯃꯤ꯫ ꯋꯥꯔꯤ ꯁꯥꯟꯅꯕ ꯂꯣꯏꯔꯕ ꯃꯇꯨꯡ ꯐꯣꯟ ꯑꯗꯨ ꯀꯛꯇꯨꯅ ꯃꯐꯝ ꯆꯥꯅ ꯊꯝꯃꯤ꯫ "ꯃꯨꯈꯥꯏ, ꯑꯩꯕꯨ ꯑꯃꯨꯛꯇ ꯀꯟꯕꯤꯌꯨ꯫" "ꯅꯪꯕꯨ ꯀꯟꯕꯤꯕ? ꯑꯗꯨꯁꯨ ꯑꯩꯅ ꯅꯪ ꯀꯟꯕꯤꯗꯣꯏꯕ?" ꯑꯁꯤ ꯍꯥꯏꯗꯨꯅ ꯃꯨꯈꯥꯏ ꯑꯗꯨ ꯍꯧꯅ ꯍꯧꯅ ꯅꯣꯛꯏ꯫ "ꯅꯪꯗꯤ ꯑꯩꯈꯣꯏꯒꯤ ꯆꯤꯟꯖꯥꯛꯅꯤ, ꯈꯪꯉꯕ? ꯁꯥꯒꯤ ꯋꯥꯈꯜ ꯆꯦꯟꯕ ꯅꯣꯏ, ꯑꯩꯅ ꯁꯤꯈ꯭ꯔꯕꯁꯨ ꯑꯩꯒꯤ ꯊꯋꯥꯏꯅ ꯅꯈꯣꯏꯕꯨ ꯍꯤꯡꯅꯗꯤ ꯊꯝꯃꯣꯏ꯫" "ꯑꯩꯈꯣꯏꯁꯨ ꯍꯤꯡꯅꯤꯡꯗ꯭ꯔꯦ꯫" ꯋꯥꯍꯩ ꯑꯁꯤ ꯍꯥꯏꯗꯨꯅ ꯅꯨꯄꯤ ꯑꯗꯨꯕꯨ ꯇꯨꯡꯗꯒꯤ ꯁꯥꯐꯨ ꯑꯃꯒ ꯂꯣꯏꯅꯅ ꯌꯣꯛꯈꯣꯛꯅ ꯊꯣꯝꯃꯛꯏ꯫ ꯁꯟꯇꯣꯁ ꯈꯣꯟꯖꯦꯜ ꯑꯗꯨ ꯇꯥꯕꯗ ꯃꯁꯥ ꯑꯗꯨ ꯁ꯭ꯋꯥꯏ ꯂꯥꯎꯏ꯫ ꯌꯨꯝ ꯑꯗꯨꯒꯤ ꯃꯄꯥꯜꯗꯅꯤ꯫ ꯃꯤ ꯁꯤꯕꯒꯤ ꯀꯨ ꯁꯦꯝꯕꯗ ꯍꯣꯔꯥꯏꯅ ꯈꯥꯏꯕꯒꯤ ꯃꯈꯣꯜ ꯇꯥꯔꯛꯏ꯫ ꯃꯥꯡꯒꯣꯜ ꯑꯗꯨꯗ ꯃꯤꯑꯣꯏ ꯀꯌꯥꯅ ꯀꯞꯄꯒꯤ ꯈꯣꯟꯖꯦꯜꯁꯨ ꯌꯥꯎꯔꯦ꯫ ꯁꯟꯇꯣꯁ ꯃꯅꯥ ꯃꯦꯟꯁꯤꯜꯂꯤ꯫ ꯁꯟꯇꯣꯁ ꯋꯥꯗꯤ ꯉꯥꯡꯗꯦ꯫ ꯌꯨꯝ ꯑꯗꯨꯒꯤ ꯃꯅꯤꯡ ꯃꯌꯥꯗ ꯃꯤꯑꯣꯏ ꯈꯔ ꯆꯦꯟꯕꯒꯤ ꯃꯈꯣꯜꯁꯨ ꯇꯥꯔꯛꯏ꯫ ꯌꯨꯝ ꯑꯗꯨꯒꯤ ꯃꯊꯛꯇ ꯆꯦꯟꯕꯒꯨꯝ ꯇꯧꯔꯤ꯫ ꯇꯧꯔꯛꯂꯤꯕ ꯁꯞꯇ꯭ꯔ ꯀꯌꯥ ꯑꯁꯤ ꯃꯁꯥ ꯃꯇꯣꯝꯇ ꯐꯥꯊꯖꯩ꯫ ꯁꯟꯇꯣꯁ ꯃꯃꯥ ꯀꯧꯕꯁꯨ ꯇꯧꯗꯦ꯫ ꯀꯥꯗꯒꯤ ꯃꯄꯥꯜꯁꯨ ꯊꯣꯛꯇꯦ꯫ ꯃꯈꯣꯟ ꯃꯌꯥꯝ ꯑꯗꯨ ꯇꯨꯃꯤꯟꯅ ꯇꯥꯔꯤ꯫ "ꯗꯥ ꯁꯟꯇꯣꯁ, ꯊꯣꯡ ꯍꯥꯡꯉꯨ, ꯑꯩ ꯆꯪꯉꯛꯀꯦ꯫" ꯅꯨꯄꯤ ꯑꯃꯒꯤ ꯑꯇꯣꯞꯄ ꯈꯣꯟꯖꯦꯜꯗ ꯍꯥꯏꯔꯛꯂꯤꯕ ꯃꯗꯨ ꯁꯟꯇꯣꯁ ꯃꯃꯥꯏ ꯃꯃꯤꯠ ꯇꯔꯪ ꯆꯠꯈ꯭ꯔꯦ꯫ ꯋꯥ ꯉꯥꯡꯗ ꯍꯧꯒꯠꯀꯦ ꯍꯦꯛ ꯇꯧꯕꯒ, "ꯍꯥꯠꯀꯅꯤꯌꯦ, ꯅꯈꯣꯏ ꯂꯣꯏꯅ ꯍꯥꯠꯀꯅꯤꯌꯦ꯫ ꯀꯔꯤꯒꯤ ꯃꯐꯝ ꯑꯗꯨꯗ ꯆꯪꯉꯛꯄ? ꯃꯐꯝ ꯑꯗꯨꯗ ꯆꯪꯉꯛꯄ ꯃꯤꯑꯣꯏꯕ ꯈꯨꯗꯤꯡꯃꯛ ꯍꯥꯠꯀꯅꯤ, ꯅꯈꯣꯏꯕꯨ ꯍꯥꯠꯀꯅꯤ꯫" ꯈꯣꯟꯖꯦꯜ ꯑꯗꯨ ꯇꯥꯕꯗ ꯁꯟꯇꯣꯁ ꯃꯈꯣꯡ ꯑꯗꯨ ꯌꯥꯟꯊꯗꯨꯅ ꯐꯃꯨꯡꯗ ꯐꯝꯗꯨꯅ ꯑꯃꯨꯛ ꯂꯩꯈ꯭ꯔꯦ꯫ "ꯆꯨꯝꯃꯤ, ꯃꯐꯝ ꯑꯗꯨꯗ ꯆꯪꯉꯨꯕ ꯑꯩꯈꯣꯏꯒꯤ ꯃꯤꯈꯩꯁꯨ ꯁꯤꯈ꯭ꯔꯦ꯫ ꯍꯥꯠꯈꯤꯅꯤ, ꯑꯩꯈꯣꯏꯁꯨ ꯃꯈꯣꯏꯅ ꯍꯥꯠꯈꯤꯅꯤ꯫" ꯅꯤꯡꯁꯤꯡꯂꯛꯏ ꯃꯐꯝ ꯑꯗꯨꯒꯤ ꯋꯥꯔꯤ ꯃꯆꯥ ꯑꯃ꯫ ꯔꯣꯁꯟ ꯍꯥꯏ, "ꯃꯌꯥꯝ, ꯑꯩꯗꯤ ꯁꯤꯗꯕꯨ ꯂꯩꯍꯧꯅꯤꯡꯉꯦꯕꯨ꯫" ꯖꯨꯁꯤꯅ, "ꯂꯩꯍꯧꯔꯣꯗꯅ ꯑꯗꯨ ꯑꯣꯏꯔꯒꯅ꯫" ꯁꯃꯥꯟꯗꯅ, "ꯑꯗꯨꯒ ꯅꯪꯅ ꯑꯇꯣꯞꯄ ꯑꯃ ꯌꯦꯡꯒꯦ ꯍꯥꯏꯔꯣ?" ꯁꯣꯅꯤꯌꯥ ꯅꯣꯛꯇꯨꯅ, "ꯑꯩꯈꯣꯏꯒꯤꯁꯨ ꯂꯩꯍꯧꯔꯒꯦ ꯍꯥꯏꯔꯛꯑꯗꯤ ꯅꯨꯡꯉꯥꯏꯗꯧꯅꯤ꯫" ꯔꯥꯀꯦꯁꯅ, "ꯏꯕꯦꯝꯃ, ꯑꯗꯨꯗꯤ ꯈꯜꯂꯨꯔꯅꯨ꯫ ꯑꯩꯗꯤ ꯅꯪ ꯂꯧꯈꯤꯗꯣꯏꯅꯤ꯫" ꯁꯣꯅꯤꯌꯥꯅ, "ꯌꯥꯔꯦ, ꯂꯦꯞꯍꯧꯔꯣ ꯑꯗꯨꯗ꯫" ꯁꯃꯥꯟꯗꯅ, "ꯅꯣꯏꯒꯤꯗꯨ ꯂꯦꯟꯅꯕ ꯑꯃ ꯌꯥꯎꯔꯦꯗ꯫" ꯔꯣꯁꯟꯅ, "ꯍꯣꯏꯅꯦ, ꯂꯦꯟꯅꯕ ꯑꯃꯕꯨ ꯌꯥꯎꯔꯦꯅꯦ꯫" ꯃꯌꯥꯅ ꯍꯥꯏ, "ꯃꯥꯅꯤ, ꯃꯥꯅꯤ, ꯑꯩꯈꯣꯏꯁꯨ ꯂꯩꯔꯝꯃꯗꯤ ꯄꯨꯔꯛꯄ ꯌꯥꯕꯅꯤ꯫" ꯔꯣꯍꯤꯠꯅ, "ꯃꯌꯥꯝꯒꯤ ꯋꯥꯁꯤ ꯇꯥꯕ ꯅꯨꯡꯉꯥꯏ꯫ ꯃꯈꯥꯗꯤ?" ꯁꯟꯇꯣꯁꯅ, "ꯃꯈꯥꯗꯤ ꯑꯩꯅ ꯑꯣꯏꯅ ꯇꯧꯔꯒꯦ꯫" ꯁꯃꯥꯟꯗꯅ, "ꯌꯥꯔꯦꯗ, ꯅꯨꯄꯤ ꯂꯩꯇꯕ ꯑꯩꯈꯣꯏꯒꯤꯁꯨ ꯈꯔ ꯈꯟꯕꯤꯌꯨꯗ꯫" ꯊꯣꯏꯅ ꯍꯥꯏꯔꯛꯏ, "ꯑꯩꯈꯣꯏꯒꯤ ꯑꯦꯗꯚꯦꯟꯆꯔꯁꯤ ꯅꯨꯡꯉꯥꯏꯕ ꯑꯃꯕꯨ ꯌꯥꯎꯔꯦꯗ ꯑꯩꯗꯤ, ꯃꯌꯥꯝꯒꯤ ꯀꯨꯝꯍꯩꯁꯤ ꯌꯦꯡꯕꯗ꯫" ꯁꯃꯥꯟꯗꯅ, "ꯑꯗꯨꯅꯦ, ꯑꯩ ꯌꯥꯎꯕꯩꯅꯦ ꯅꯨꯡꯉꯥꯏꯔꯤꯁꯦ, ꯅꯠꯇ꯭ꯔꯗꯤ ꯅꯨꯡꯉꯥꯏꯐꯝꯒ ꯈꯪꯉꯣꯏꯗꯕꯅꯤ꯫" ꯁꯟꯇꯣꯁꯅ, "ꯃꯥꯅꯤ, ꯃꯥꯅꯤ, ꯁꯃꯥꯟꯗ ꯌꯥꯎꯕꯩꯅꯤ ꯅꯨꯡꯉꯥꯏꯔꯤꯁꯦ꯫" ꯃꯌꯥꯝ ꯑꯗꯨ ꯅꯣꯛ ꯅꯣꯛꯅ ꯆꯤꯡ ꯑꯗꯨ ꯀꯥꯔꯤ꯫ ꯑꯋꯥꯕ ꯈꯪꯗ ꯀꯥꯔꯝꯃꯤ꯫ ꯁꯨꯝ ꯀꯥꯕꯅ ꯃꯐꯝ ꯑꯃꯗ ꯌꯧꯔꯝꯃꯤ꯫ ꯁꯣꯅꯤꯌꯥꯅ, "ꯃꯌꯥꯝ ꯃꯐꯝ ꯑꯁꯤꯗ ꯉꯥꯏꯍꯥꯛ ꯂꯩꯈꯤꯁꯦ, ꯋꯥꯔꯦꯗ꯫" ꯔꯥꯀꯦꯁꯅ, "ꯇꯥꯕ ꯅꯠꯇ꯭ꯔꯣ ꯏꯇꯨꯅ ꯍꯥꯏꯔꯤꯁꯦ ꯃꯌꯥꯝ?" ꯁꯣꯅꯤꯌꯥ ꯑꯗꯨ ꯃꯅꯥꯛꯇ ꯇꯥꯔꯝꯕ ꯅꯨꯡ ꯑꯃ ꯈꯨꯟꯗꯨꯅ ꯔꯥꯀꯦꯁ ꯇꯝꯅ ꯂꯪꯉꯛꯏ꯫ ꯁꯣꯅꯤꯌꯥꯅ, "ꯅꯪ ꯌꯥꯝ ꯀꯥꯔꯟ ꯉꯥꯡꯉꯤꯀꯣ?" ꯑꯁꯤ ꯍꯥꯏꯗꯨꯅ ꯈꯣꯡꯅꯥꯡ ꯑꯗꯨꯒꯤ ꯃꯈꯣꯡꯗ ꯃꯌꯥꯝ ꯑꯗꯨ ꯐꯝꯂꯤ꯫ ꯁꯟꯇꯣꯁ ꯉꯛꯅ, "ꯑꯁꯤ ꯀꯩꯅꯣ?" ꯄꯣꯠꯁꯛ ꯑꯃꯗ ꯌꯦꯡꯗꯨꯅ ꯍꯥꯏꯔꯛꯂꯤꯕ ꯁꯟꯇꯣꯁꯀꯤ ꯋꯥꯐꯝ ꯑꯗꯨ ꯃꯌꯥꯝ ꯑꯗꯨꯁꯨ ꯌꯦꯡꯉꯛꯏ꯫ ꯃꯈꯣꯏ ꯃꯌꯥꯝꯁꯨ ꯎꯔꯝꯃꯤ꯫ ꯈꯔ ꯆꯠꯊꯣꯛꯂꯒ ꯂꯩꯔꯤꯕ ꯑꯉꯥꯡꯕ ꯃꯆꯨꯒꯤ ꯐꯤ ꯑꯃ ꯊꯥꯕ ꯑꯗꯨ ꯎꯔꯝꯃꯤ꯫ ꯃꯈꯣꯏ ꯃꯌꯥꯝ ꯆꯪꯁꯤꯟꯗꯨꯅ ꯐꯤ ꯑꯗꯨ ꯂꯧꯈꯠꯂꯤ꯫ ꯐꯤ ꯑꯗꯨ ꯂꯩꯃꯥꯏꯗ ꯐꯨꯝꯕꯒꯤ ꯃꯆꯤꯟ ꯈꯔ ꯍꯦꯟꯗꯣꯛꯄ ꯐꯤꯅꯤ꯫ ꯃꯈꯣꯏꯅ ꯈꯪꯗꯕꯒꯤ ꯐꯤ ꯑꯗꯨ ꯆꯤꯡꯈꯠꯂꯛꯏ꯫ ꯑꯁꯨꯝꯅ ꯐꯤ ꯑꯗꯨ ꯄꯥꯏꯗꯨꯅ ꯆꯤꯡꯈꯠꯂꯛꯄꯗ ꯃꯥꯂꯦꯝ ꯑꯇꯤꯌꯥꯒꯤ ꯐꯤꯕꯝꯁꯨ ꯑꯉꯛꯄ ꯐꯪꯅ ꯃꯁꯛ ꯍꯣꯡꯈ꯭ꯔꯦ꯫ ꯐꯤ ꯑꯗꯨ ꯆꯤꯡꯈꯠꯂꯛꯇꯨꯅ ꯐꯤ ꯑꯗꯨꯅ ꯂꯩꯔꯝꯂꯤꯕ ꯃꯐꯝ ꯑꯗꯨ ꯃꯈꯣꯏ ꯍꯨꯒꯥꯏꯗꯨꯅ ꯌꯦꯡꯉꯨꯔꯕ ꯃꯇꯝ ꯑꯗꯨꯗ ꯆꯐꯨ ꯑꯍꯤꯡꯕ ꯑꯃ ꯂꯩꯔꯝꯕ ꯑꯗꯨ ꯃꯈꯣꯏ ꯃꯌꯥꯝꯅ ꯎꯔꯝꯃꯤ꯫ ꯆꯐꯨ ꯑꯗꯨ ꯂꯧꯈꯠꯇꯨꯅ ꯊꯝꯃꯤ꯫ ꯆꯐꯨ ꯑꯗꯨꯒꯤ ꯃꯉꯛꯇ ꯑꯉꯥꯡꯕ ꯂꯪꯅ ꯆꯦꯠꯅ ꯄꯨꯟꯗꯨꯅ ꯊꯝꯂꯤꯕ ꯑꯗꯨ ꯃꯈꯣꯏꯅ ꯂꯪ ꯑꯗꯨ ꯂꯧꯊꯣꯛꯇꯨꯅ ꯆꯐꯨ ꯑꯗꯨꯒꯤ ꯃꯈꯨꯝ ꯑꯗꯨꯁꯨ ꯍꯥꯡꯗꯣꯛꯈ꯭ꯔꯦ꯫ ꯆꯐꯨ ꯑꯗꯨꯒꯤ ꯃꯅꯨꯡꯗ ꯌꯥꯎꯔꯝꯂꯤꯕ ꯊꯋꯥꯏ ꯃꯤꯔꯦꯜꯁꯤꯡ ꯑꯃꯃꯝꯇ ꯑꯣꯏꯅ ꯄꯥꯏꯊꯣꯔꯛꯇꯨꯅ ꯑꯍꯥꯡꯕ ꯑꯇꯤꯌꯥꯒꯤ ꯐꯤꯕꯥꯟꯅꯨꯡꯗ ꯊꯋꯥꯏꯁꯤꯡ ꯑꯗꯨ ꯇꯤꯟꯈ꯭ꯔꯦ꯫ ꯁꯣꯅꯤꯌꯥ ꯈꯣꯟꯖꯦꯜ ꯅꯤꯛꯅ, "ꯀꯩꯅꯣ ꯇꯧꯔꯤꯁꯤꯕꯣ?" ꯔꯣꯍꯤꯠꯅ, "ꯃꯁꯤ ꯚꯨꯠꯀ ꯍꯥꯏꯅꯕꯗꯨ ꯑꯣꯏꯗꯣꯏꯔꯥ?" ꯊꯣꯏꯅ ꯍꯥꯏꯔꯛꯏ꯫ "ꯃꯇꯝꯁꯤꯗꯕꯨ ꯑꯗꯨꯒꯨꯝꯕ ꯂꯩꯔꯝꯅꯤ ꯍꯥꯏꯕꯗꯤ ꯊꯥꯖꯗꯦ꯫ ꯃꯇꯝꯁꯦ ꯃꯦꯗꯤꯀꯦꯜ ꯁꯥꯏꯟꯁ ꯃꯇꯝꯅꯤ꯫ ꯊꯥ ꯂꯩꯕꯥꯛꯇ ꯈꯨꯟꯗꯥꯔꯅꯤ ꯍꯥꯏꯕ ꯃꯇꯝꯅꯤ꯫ ꯃꯇꯝꯁꯤꯗ ꯀꯥꯏꯗꯩ ꯚꯨꯠꯅꯣ? ꯚꯨꯠ ꯑꯣꯏꯔꯣꯏ꯫" ꯁꯃꯥꯟꯗꯅ, "ꯑꯗꯨꯗꯤ ꯀꯔꯤ ꯑꯣꯏꯕ ꯇꯥꯔꯦ ꯁꯤꯗꯤ?" ꯊꯣꯏꯅ, "ꯁꯤꯗꯤ ꯑꯩꯈꯣꯏꯅ ꯈꯪꯉꯔꯣꯏ꯫" ꯁꯣꯅꯤꯌꯥꯅ ꯍꯥꯏ, "ꯊꯣꯏ, ꯃꯤꯑꯣꯏꯕꯅ ꯊꯥ ꯂꯩꯕꯥꯛꯇ ꯌꯧꯔꯁꯨ ꯂꯥꯏ ꯇꯤꯟꯗꯤ ꯑꯗꯨꯝ ꯂꯩ꯫ ꯅꯪ ꯃꯩꯇꯩ ꯃꯆꯥꯅꯤ꯫ ꯃꯩꯇꯩ ꯃꯆꯥ ꯑꯃ ꯑꯣꯏꯔꯒ ꯃꯩꯇꯩꯒꯤ ꯂꯥꯏꯅꯤꯡꯕꯨ ꯍꯟꯊꯅ ꯈꯟꯕ ꯑꯃ ꯌꯥꯎꯏ꯫ ꯑꯗꯨ ꯐꯠꯇꯦ꯫ ꯃꯩꯇꯩ ꯑꯩꯈꯣꯏꯒꯤ ꯂꯥꯏꯅꯤꯡꯕꯨ ꯆꯤꯡꯈꯠꯁꯤ꯫ ꯃꯩꯇꯩ ꯑꯩꯈꯣꯏꯅꯅꯦ, ꯑꯇꯣꯞꯄ ꯂꯥꯏꯅꯤꯡꯗ ꯂꯨꯞꯄꯁꯦ ꯊꯥꯗꯣꯛꯑꯁꯤ꯫ ꯑꯁꯤ ꯍꯧꯖꯤꯛꯀꯤꯗꯨ ꯃꯥꯏꯕ ꯑꯃꯅ ꯐꯥꯖꯤꯟꯗꯨꯅ ꯊꯝꯕ ꯐꯠꯇ꯭ꯔꯕ ꯊꯋꯥꯏ ꯃꯤꯔꯦꯜꯁꯤꯡ ꯑꯣꯏꯔꯝꯅꯤ꯫" ꯊꯣꯏꯅ ꯍꯥꯏꯔꯛꯏ꯫ "ꯁꯣꯅꯤꯌꯥ, ꯅꯪꯒꯤ ꯋꯥꯈꯜꯗꯣ ꯌꯥꯝꯅ ꯍꯟꯊꯕ ꯊꯥꯛꯇ ꯂꯩꯔꯦ꯫" ꯁꯟꯇꯣꯁꯅ ꯍꯥꯏ, "ꯆꯨꯝꯃꯤ, ꯆꯨꯝꯃꯤ ꯁꯣꯅꯤꯌꯥꯅ ꯍꯥꯏꯁꯦ꯫ ꯑꯩꯁꯨ ꯌꯥꯏ꯫ ꯍꯥꯏꯕꯗꯤ ꯉꯁꯤ ꯁꯥꯏꯟꯁꯀꯤ ꯖꯨꯒꯅꯤ ꯍꯥꯏꯕ ꯑꯩꯈꯣꯏꯅ ꯑꯩꯈꯣꯏ ꯈꯪꯉꯤ꯫ ꯑꯗꯨꯕꯨ ꯆꯥꯎꯈꯠꯂꯦ ꯍꯥꯏꯔꯤꯕ ꯃꯥꯂꯦꯝꯒꯤ ꯐꯥꯎꯔꯕ ꯃꯈꯣꯏꯁꯨ ꯚꯨꯠ ꯕ꯭ꯔꯤꯛꯀꯤ ꯐꯤꯂꯝꯁꯨ ꯑꯗꯨꯝ ꯊꯝꯃꯤꯅ꯫ ꯐꯥꯗꯔ ꯍꯣꯏꯁꯨ ꯑꯩꯈꯣꯏꯒꯤ ꯏꯁꯣꯔꯕꯨ ꯈꯨꯔꯨꯝꯅꯩ꯫ ꯃꯤꯑꯣꯏ ꯑꯃꯒꯤ ꯃꯁꯥꯗ ꯐꯠꯇ꯭ꯔꯕ ꯁ꯭ꯄꯤꯔꯤꯠ ꯇꯧꯕꯗ ꯃꯈꯣꯏꯅ ꯑꯗꯨꯝ ꯌꯦꯡꯕꯤꯔꯤ꯫" ꯔꯣꯁꯟꯅ, "ꯑꯗꯨꯗꯤ ꯃꯥꯏꯕ ꯑꯃꯅ ꯐꯥꯗꯨꯅ ꯊꯝꯕ ꯑꯣꯏꯗꯣꯏꯔꯥ?" ꯃꯌꯥꯅ ꯍꯥꯏ, "ꯃꯗꯨ ꯑꯣꯏꯅꯤ꯫" ꯊꯣꯏꯅ, "ꯑꯩꯗꯤ ꯊꯥꯖꯕ ꯉꯝꯗꯦ ꯃꯇꯝꯁꯤꯒ ꯍꯥꯏꯔꯒꯗꯤ꯫" ꯔꯥꯀꯦꯁꯅ, "ꯀꯃꯥꯏꯅ ꯇꯧꯁꯤ ꯍꯥꯏꯅꯣ ꯑꯗꯨꯗꯤ?" ꯁꯃꯥꯟꯗꯅ ꯍꯥꯏꯔꯛꯏ, "ꯀꯩꯅꯣ, ꯀꯃꯥꯏꯅ ꯇꯧꯅꯤ ꯍꯥꯏꯒꯦ? ꯃꯐꯝꯁꯤ ꯊꯥꯗꯣꯛꯄ ꯇꯥꯕꯅꯤ꯫" ꯔꯣꯍꯤꯠꯅ ꯍꯥꯏ, "ꯐꯔꯦꯁꯦ, ꯑꯩꯈꯣꯏꯒꯤ ꯇꯧꯒꯗꯕ ꯀꯩꯅꯣ ꯍꯧꯔꯁꯦ, ꯑꯗꯨꯅ ꯐꯅꯤ꯫" ꯁꯟꯇꯣꯁꯅ ꯍꯥꯏꯔꯛꯏ, "ꯑꯗꯨꯅ ꯐꯔꯗ꯭ꯔꯥ? ꯃꯐꯝꯁꯤ ꯀꯔꯤ ꯀꯔꯤ ꯂꯩꯒꯦ ꯍꯥꯏꯕꯗꯨ ꯆꯦꯛ ꯇꯧꯔꯁꯤ꯫" ꯑꯁꯤ ꯍꯥꯏꯗꯨꯅ ꯆꯐꯨ ꯑꯗꯨ ꯃꯨꯟꯅ ꯌꯦꯡꯏ꯫ "ꯗꯥ ꯁꯟꯇꯣꯁ꯫" ꯁꯟꯇꯣꯁ ꯋꯥꯈꯜ ꯂꯥꯛꯏ꯫ ꯋꯥꯗꯤ ꯍꯥꯏꯗꯦ, ꯇꯨꯃꯤꯟꯅ ꯂꯩ꯫ ꯁꯣꯝꯗꯅ ꯃꯌꯥꯗꯨ ꯍꯣꯁꯄꯤꯇꯥꯜ ꯌꯧꯕꯒ ꯗꯣꯛꯇꯔ ꯃꯌꯥꯝ ꯑꯗꯨ ꯈꯣꯏꯔꯦꯟ ꯃꯁꯥ ꯄꯥꯏꯕꯒꯨꯝꯅ ꯄꯥꯏꯔꯦ꯫ ꯗꯣꯛꯇꯔꯒꯤ ꯀꯦꯕꯤꯟ ꯃꯅꯨꯡꯗꯅꯤ꯫ ꯊꯣꯏꯕꯅ ꯍꯥꯏ, "ꯗꯣꯛꯇꯔ, ꯏꯆꯥꯒꯤ ꯐꯤꯕꯝꯁꯤꯕꯨ?" ꯗꯣꯛꯇꯔꯅ ꯍꯥꯏ, "ꯀꯩꯁꯨ ꯇꯧꯔꯔꯣꯏꯗ ꯍꯧꯖꯤꯛꯇꯤ꯫ ꯑꯗꯨꯕꯨ ꯍꯧꯖꯤꯛꯀꯤ ꯑꯣꯏꯅ ICUꯗ ꯂꯩꯈꯤꯅꯤ꯫" ꯒꯤꯇꯥꯅ ꯍꯥꯏ, "ꯑꯣ, ꯌꯥꯝ ꯅꯨꯡꯉꯥꯏꯖꯔꯦ ꯗꯣꯛꯇꯔ꯫" "ꯑꯩꯈꯣꯏꯅ ꯅꯠꯇꯦ, ꯃꯄꯨꯅ ꯊꯧꯖꯥꯟꯕꯤꯕꯒꯤꯅꯤ꯫" ꯁꯣꯝꯗ ꯁꯟꯇꯣꯁ ꯀꯔꯤꯅꯣ ꯍꯥꯏꯕꯗꯨ ꯌꯧꯔꯦ꯫ ꯀꯔꯤ ꯇꯧꯅꯤ ꯍꯥꯏꯅ ꯈꯪꯗ꯭ꯔꯦ꯫ "ꯁꯟꯇꯣꯁ, ꯗꯥ ꯁꯟꯇꯣꯁ꯫" ꯑꯁꯤ ꯍꯥꯏꯗꯨꯅ ꯑꯃꯨꯛ ꯍꯩꯅꯗꯕ ꯃꯤꯅꯣꯛꯇ ꯅꯣꯛꯏ꯫ ꯁꯟꯇꯣꯁ ꯀꯔꯤꯁꯨ ꯈꯜꯂꯝꯗꯕꯗꯨ ꯀꯤꯕ ꯐꯥꯎꯔꯛꯏ꯫ "ꯑꯩꯅ ꯅꯈꯣꯏꯗ ꯀꯔꯤ ꯑꯁꯣꯏꯕ ꯇꯧꯈ꯭ꯔꯒꯦ? ꯍꯥꯠꯀꯅꯤꯌꯦ꯫ ꯅꯈꯣꯏ ꯀꯅꯥꯁꯨ ꯍꯤꯡꯅ ꯊꯝꯃꯣꯏ ꯑꯩꯅ꯫" ꯑꯁꯤ ꯍꯥꯏꯗꯨꯅ ꯁꯟꯇꯣꯁꯀꯤ ꯀꯥꯡꯒꯗ ꯈꯨꯖꯤꯟꯅ ꯈꯣꯠꯄꯒꯤ ꯃꯈꯣꯜ ꯇꯥꯔꯛꯏ꯫ ꯁꯟꯇꯣꯁ ꯇꯔꯪ ꯆꯠꯂꯤ꯫ ꯋꯥꯗꯤ ꯀꯩꯁꯨ ꯍꯥꯏꯗ ꯇꯨꯃꯤꯟꯅ ꯂꯩ꯫ ꯁꯣꯝꯗ ꯑꯃꯥꯏꯕꯤ ꯆꯪꯒ꯭ꯔꯤ ꯅꯨꯡꯉꯥꯏꯅ ꯇꯨꯝꯃꯤ꯫ ꯑꯁꯨꯝꯅ ꯇꯨꯝꯂꯤꯉꯩ, "ꯍꯦ ꯑꯃꯥꯏꯕꯤ, ꯅꯪꯅ ꯊꯦꯡꯅꯔꯤꯕ ꯊꯋꯥꯏ ꯑꯗꯨ ꯑꯔꯥꯏꯕ ꯊꯋꯥꯏ ꯑꯃꯗꯤ ꯅꯠꯇꯦ꯫ ꯃꯇꯤꯛ ꯃꯊꯧꯅꯥ ꯌꯥꯝꯅ ꯂꯩꯕ ꯊꯋꯥꯏꯅꯤ꯫ ꯑꯃꯥꯏꯕ ꯑꯃꯅ ꯊꯋꯥꯏꯁꯤꯡ ꯑꯗꯨꯕꯨ ꯂꯩꯔꯣꯟ ꯇꯔꯦꯠꯀꯤ ꯃꯅꯨꯡꯗ ꯂꯩꯔꯨꯔꯕ ꯊꯋꯥꯏꯅꯤ꯫ ꯅꯪꯒ ꯂꯝꯕꯥꯅꯕ ꯉꯝꯂꯣꯏ꯫ ꯃꯃꯥꯡꯒꯤ ꯃꯇꯝꯗ ꯑꯩꯁꯨ ꯊꯋꯥꯏ ꯑꯗꯨꯒ ꯂꯝꯕꯥꯅꯈꯤ꯫ ꯑꯗꯨꯕꯨ ꯑꯩ ꯃꯥꯏꯊꯤꯈꯤ꯫ ꯑꯗꯨꯅ ꯑꯃꯥꯏꯕꯤ, ꯅꯪ ꯃꯇꯝ ꯄꯨꯝꯕꯗ ꯆꯦꯛꯁꯤꯜꯂꯨꯀꯣ꯫" "ꯑꯣꯖꯥ, ꯀꯩꯅꯣ ꯍꯥꯏꯔꯤꯕ ꯃꯌꯥꯝ ꯑꯗꯨꯕꯣ?" ꯃꯥꯏꯕꯤ ꯆꯪꯒ꯭ꯔꯤ ꯃꯃꯤꯠ ꯁꯠ ꯄꯥꯡꯂꯛꯏ, ꯑꯗꯨꯒ ꯑꯀꯣꯏꯕ ꯑꯗꯨ ꯀꯣꯏꯌꯦꯡ ꯌꯦꯡꯏ꯫ ꯀꯅꯥꯁꯨ ꯂꯩꯔꯝꯕꯒꯤ ꯁꯥꯃꯤꯟ ꯐꯪꯂꯝꯗꯦ꯫ ꯃꯥꯏꯕꯤ ꯑꯗꯨ ꯁꯣꯔ ꯆꯥꯎꯅ ꯆꯥꯎꯅ ꯍꯣꯜꯂꯤ꯫ "ꯀꯔꯤ ꯃꯪꯅꯣꯅꯦ ꯍꯧꯖꯤꯛꯀꯤꯗꯨꯕꯣ?" ꯑꯁꯤ ꯍꯥꯏꯗꯨꯅ ꯃꯥꯏꯕꯤ ꯆꯪꯒ꯭ꯔꯤ ꯑꯃꯨꯛ ꯇꯨꯝꯅꯕ ꯇꯧꯔꯤ꯫ ꯁꯟꯇꯣꯁ ꯋꯥ ꯀꯩꯁꯨ ꯍꯥꯏꯗ ꯃꯃꯤꯠ ꯃꯅꯥ ꯆꯞ ꯌꯨꯡꯏ꯫ ꯇꯧꯔꯛꯂꯤꯕ ꯁꯞꯇ꯭ꯔ ꯑꯁꯤ ꯇꯔꯪ ꯆꯠꯈ꯭ꯔꯦ꯫ ꯑꯗꯨꯕꯨ ꯑꯉꯛꯄꯅꯤ, ꯃꯆꯤꯟꯗ "ꯏꯃꯥ" ꯍꯥꯏꯕꯒꯤ ꯃꯈꯣꯜ ꯊꯣꯛꯂꯛꯇꯦ꯫ ꯃꯥꯒꯤ ꯀꯥꯒꯤ ꯊꯣꯡ ꯑꯗꯨꯗ ꯃꯃꯤ ꯁꯥꯃꯤ ꯃꯤ ꯑꯃ ꯆꯠꯈꯤꯕꯒꯤ ꯁꯥꯍꯨꯝ ꯐꯪꯂꯛꯏ꯫ ꯁꯟꯇꯣꯁ ꯁꯠ ꯌꯦꯡꯂꯛꯏ꯫ ꯀꯅꯥꯁꯨ ꯀꯔꯤꯁꯨ ꯇꯧꯔꯝꯗꯦ꯫ ꯁꯟꯇꯣꯁ ꯇꯨꯈꯣꯡ ꯆꯞ ꯆꯞ ꯆꯨꯡꯉꯤ꯫ ꯀꯔꯤꯅꯣ ꯍꯥꯏꯕꯗꯨ ꯌꯧꯈ꯭ꯔꯦ꯫ "ꯀꯔꯤꯒꯤ ꯑꯩꯕꯨ ꯋꯥꯍꯜꯂꯤꯅꯣ? ꯅꯪꯒꯤ ꯀꯔꯤ ꯑꯩꯉꯣꯟꯗ ꯑꯄꯥꯝꯕ ꯂꯩꯒꯦ? ꯆꯤꯡꯅꯗꯅ ꯍꯥꯏꯌꯨ, ꯑꯩ ꯄꯤꯒꯦ ꯅꯪꯒꯤ ꯑꯄꯥꯝꯕꯗꯣ꯫" "ꯑꯩ ꯀꯔꯤꯁꯨ ꯄꯥꯝꯗꯦ꯫ ꯑꯩꯅ ꯄꯥꯝꯕ ꯍꯥꯏꯔꯗꯤ ꯅꯪꯒꯤ ꯊꯋꯥꯏ ꯃꯤꯔꯦꯜ ꯄꯥꯝꯃꯤ꯫" ꯑꯁꯤ ꯍꯥꯏꯗꯨꯅ ꯊꯋꯥꯏ ꯑꯗꯨꯅ ꯍꯦꯟꯅ ꯑꯗꯨꯝ ꯅꯣꯛꯂꯛꯏ꯫ ꯁꯣꯝꯗꯅ ꯃꯌꯥ ꯑꯗꯨ ꯃꯁꯥꯗꯨ ꯆꯤꯡꯊꯦꯛꯄ ꯇꯧꯔꯛꯏ꯫ ICUꯗ ꯂꯩꯔꯤꯕ ꯃꯁꯥ ꯑꯗꯨ ꯃꯅꯤꯡ ꯃꯃꯥꯡ ꯆꯤꯡꯕ ꯍꯧꯔꯛꯏ꯫ ꯃꯄꯥꯟꯗ ꯃꯆꯥꯒꯤ ꯐꯤꯕꯝ ꯑꯗꯨ ꯌꯦꯡꯗꯨꯅ ꯂꯩꯔꯤꯕ ꯃꯈꯣꯏꯗꯤ ꯄꯥꯈꯠꯄ ꯑꯃꯒ ꯂꯣꯏꯅꯅ ꯗꯣꯛꯇꯔ ꯑꯗꯨ ꯀꯧꯔꯤ꯫ ꯁꯟꯇꯣꯁ ꯑꯗꯨ ꯃꯥꯒꯤ ꯀꯥꯗ ꯇꯔꯪ ꯆꯠꯅ ꯂꯩꯔꯤ꯫ ꯌꯨꯝꯒꯤ ꯌꯦꯅꯈꯥꯗ ꯃꯤꯑꯣꯏ ꯀꯌꯥ ꯑꯃꯅ ꯆꯦꯟꯕꯒꯤ ꯃꯈꯣꯜ ꯇꯥꯔꯛꯏ꯫ ꯁꯟꯇꯣꯁ ꯎꯄꯥꯏ ꯂꯩꯇ ꯃꯃꯥꯁꯨ ꯀꯧꯗ ꯑꯗꯨꯃꯛ ꯂꯩꯔꯤ꯫ ꯁꯃꯥꯟꯗꯅ ꯍꯥꯏꯔꯛꯏ, "ꯔꯣꯍꯤꯠ, ꯁꯤꯗꯤ ꯕꯦꯔꯥ ꯀꯥꯔꯅꯤ꯫ ꯀꯃꯥꯏ ꯇꯧꯅꯤ? ꯑꯩꯁꯨ ꯈꯪꯗ꯭ꯔꯦ ꯀꯃꯥꯏ ꯇꯧꯁꯦ ꯍꯥꯏꯅꯣ꯫ ꯃꯌꯥꯝ ꯍꯥꯏꯅꯔꯣ꯫" ꯁꯣꯅꯤꯌꯥꯅ ꯍꯥꯏ, "ꯅꯠꯇꯦ, ꯑꯩꯈꯣꯏꯁꯤ ꯂꯝꯕꯤ ꯑꯗꯨꯝ ꯃꯥꯡꯉꯗꯣꯏꯔꯥ ꯀꯩꯅꯣ ꯍꯧꯖꯤꯛ ꯇꯧꯔꯤꯁꯤꯅ? ꯃꯌꯥꯝ ꯀꯩꯅꯣꯝꯗꯤ ꯍꯥꯏꯅꯁꯤ, ꯇꯨꯃꯤꯟ ꯂꯩꯕꯅ ꯀꯥꯟꯅꯔꯣꯏ꯫" ꯁꯟꯇꯣꯁꯅ, "ꯃꯈꯣꯏꯅ ꯍꯥꯏꯅꯈꯤꯕꯗꯨꯅꯤ, ꯃꯐꯝ ꯑꯁꯤꯗ ꯆꯪꯉꯨꯅꯨ ꯍꯥꯏꯅ꯫ ꯑꯩꯈꯣꯏꯅ ꯂꯝ ꯍꯦꯟꯗꯨꯅ ꯆꯪꯉꯨꯕ ꯈꯛꯅꯤ꯫" ꯁꯣꯅꯤꯌꯥ ꯑꯋꯥꯕ ꯈꯣꯟꯖꯦꯜꯗ, "ꯃꯌꯥꯝ ꯃꯐꯝ ꯑꯁꯤ ꯊꯥꯗꯣꯛꯇꯨꯅ ꯑꯊꯨꯕ ꯃꯇꯝꯗ ꯆꯠꯅꯕ ꯇꯧꯁꯤ, ꯁꯣꯅꯤꯌꯥ꯫" ꯁꯟꯇꯣꯁ ꯋꯥꯈꯜ ꯈꯪꯂꯥꯛ ꯂꯥꯛꯏ꯫ ꯃꯃꯤꯠꯇꯒꯤ ꯃꯄꯤ ꯇꯥꯔꯛꯏ꯫ ꯑꯃꯨꯛ ꯅꯤꯡꯁꯤꯡꯂꯛꯏ꯫ ꯃꯌꯥꯅ, "ꯏꯃꯥ, ꯍꯧꯖꯤꯛ ꯑꯩꯈꯣꯏ ꯀꯩꯗꯧꯅꯤ?" ꯕꯕꯤꯇꯥꯅ ꯍꯥꯏ, "ꯏꯕꯦꯝꯃ, ꯑꯩꯅ ꯍꯥꯏꯒꯗꯕꯗꯤ ꯊꯋꯥꯏ ꯑꯁꯤ ꯃꯄꯣꯛ ꯂꯩꯕꯅ ꯑꯩꯒꯤ ꯈꯨꯠꯇ ꯃꯍꯥꯛ ꯂꯩꯕ ꯉꯝꯗꯦ꯫ ꯑꯗꯨꯕꯨ ꯑꯩꯅ ꯊꯋꯥꯏꯁꯤꯡ ꯑꯗꯨ ꯂꯣꯏꯁꯤꯟꯈꯤꯕ ꯌꯥꯏ꯫ ꯂꯣꯏꯁꯤꯜꯂꯦ ꯍꯥꯏꯗꯨꯅ ꯃꯈꯣꯏ ꯃꯄꯣꯛ ꯑꯃꯨꯛ ꯂꯥꯛꯅꯤ꯫ ꯍꯥꯏꯕꯗꯤ ꯇꯁꯦꯡꯅ ꯃꯈꯣꯏꯕꯨ ꯂꯣꯏꯁꯤꯟꯕ ꯉꯝꯂꯣꯏ꯫ ꯑꯗꯨꯕꯨ ꯑꯩꯒꯤꯁꯨ ꯑꯣꯖꯥ ꯑꯃꯥꯏꯕ ꯑꯃꯗꯤ ꯂꯩꯔꯤ꯫ ꯃꯥꯒ ꯀꯔꯤ ꯂꯩꯒꯦ ꯍꯥꯏꯕꯗꯨ ꯑꯃꯨꯛꯇ ꯌꯦꯡꯉꯨꯁꯤ꯫ ꯃꯥꯒ ꯇꯧꯔꯒ ꯐꯅꯅꯕ ꯌꯦꯡꯁꯤꯀꯣ꯫" ꯕꯕꯤꯇꯥꯅ ꯍꯥꯏ, "ꯑꯣꯖꯥ, ꯀꯔꯤ ꯂꯩꯒꯦ ꯍꯥꯏꯕꯗꯨ ꯑꯃꯨꯛꯇ ꯌꯦꯡꯕꯤꯌꯨ꯫" ꯃꯥꯏꯕ ꯋꯥꯡꯊꯧ, "ꯅꯈꯣꯏꯒꯤꯁꯤ ꯑꯔꯥꯏꯕ ꯑꯃꯗꯤ ꯅꯠꯇꯦ ꯍꯥꯏꯕꯁꯤ ꯑꯩ ꯈꯪꯏ꯫ ꯑꯗꯨꯕꯨ ꯑꯩꯁꯨ ꯍꯥꯏꯕꯗꯤ ꯉꯝꯗꯦ꯫ ꯊꯋꯥꯏ ꯑꯁꯤ ꯃꯄꯣꯛꯇꯤ ꯂꯩꯈꯤꯅꯤ, ꯁꯥꯐꯣꯡꯂꯛꯈꯤꯅꯤ꯫ ꯑꯩꯅ ꯃꯥꯕꯨ ꯊꯤꯡꯕ ꯉꯝꯃꯣꯏ꯫" ꯔꯣꯍꯤꯠꯅ, "ꯑꯣꯖꯥ, ꯑꯣꯖꯥꯅ ꯀꯩꯅꯣ ꯐꯅꯕ ꯑꯃꯨꯛꯇ ꯌꯦꯡꯕꯤꯌꯨ꯫" ꯃꯥꯏꯕ ꯋꯥꯡꯊꯧ ꯂꯥꯏꯃꯤꯠ ꯊꯥꯟꯗꯨꯅ ꯊꯋꯥꯏꯁꯤꯡ ꯑꯗꯨ ꯌꯦꯡꯂꯛꯏ, ꯑꯗꯨꯕꯨ ꯎꯕꯗꯤ ꯉꯝꯂꯝꯗꯦ꯫ "ꯍꯩꯁ, ꯑꯁꯤꯗꯤ ꯃꯑꯣꯡ ꯑꯃꯅꯤꯅ꯫ ꯀꯝꯗꯧꯅꯤ?" ꯕꯕꯤꯇꯥꯅ, "ꯑꯣꯖꯥ, ꯀꯔꯤ ꯇꯧꯔꯒꯦ ꯍꯥꯏꯁꯤꯕꯣ? ꯊꯋꯥꯏ ꯑꯁꯤꯗꯤ ꯑꯃ ꯑꯅꯤꯈꯛ ꯅꯠꯇꯦꯅ꯫" ꯃꯌꯥꯅ, "ꯑꯣꯖꯥ, ꯑꯩꯈꯣꯏꯕꯨ ꯀꯟꯕ ꯉꯝꯂꯔꯣꯏꯗ꯭ꯔꯣ?" "ꯏꯕꯦꯝꯃ, ꯅꯈꯣꯏꯒꯤꯁꯤ ꯑꯩꯁꯨ ꯀꯔꯤ ꯍꯥꯏꯒꯗꯕꯅꯣ ꯈꯪꯗ꯭ꯔꯦ꯫" ꯁꯟꯇꯣꯁꯅ, "ꯑꯣꯖꯥ, ꯀꯔꯤꯅ ꯐꯅꯤ ꯍꯥꯏꯕꯗꯣ ꯑꯃꯨꯛꯇ ꯌꯦꯡꯕꯤꯌꯨꯕ꯫ ꯑꯩꯈꯣꯏꯁꯨ ꯅꯈꯣꯏꯗ ꯀꯔꯤ ꯂꯥꯟꯈꯤꯒꯦ ꯍꯥꯏꯕ ꯈꯪꯗ꯭ꯔꯦ꯫" "ꯅꯈꯣꯏꯅ ꯃꯐꯝ ꯑꯗꯨꯗ ꯆꯪꯉꯨꯕꯒꯤꯅꯤ꯫ ꯀꯔꯤꯒꯤ ꯆꯐꯨ ꯑꯗꯨꯕꯨ ꯄꯥꯏꯔꯨꯔꯦ? ꯑꯗꯨꯒꯤ ꯁꯥꯐꯣꯡꯂꯛꯄꯅꯤ꯫" ꯕꯕꯤꯇꯥꯅ, "ꯑꯣꯖꯥ, ꯑꯩꯅꯁꯨ ꯑꯗꯨꯒꯤ ꯋꯥꯍꯩꯗꯨ ꯍꯥꯏꯔꯝꯃꯤꯅꯤ, ꯑꯗꯨꯕꯨ ꯊꯋꯥꯏꯁꯤ ꯑꯔꯤꯕ ꯊꯋꯥꯏ ꯑꯣꯏꯔꯝꯕꯅ ꯑꯩꯈꯣꯏꯁꯨ ꯂꯝꯕꯥꯅꯕ ꯉꯝꯗꯕꯅꯤ꯫" ꯃꯌꯥꯅ, "ꯏꯃꯥ, ꯑꯣꯖꯥ, ꯊꯋꯥꯏꯁꯤ ꯑꯔꯤꯕ ꯑꯣꯏꯔꯗꯤ ꯉꯝꯗꯕ꯭ꯔꯥ?" "ꯏꯕꯦꯝꯃ, ꯊꯋꯥꯏ ꯑꯁꯤ ꯑꯔꯤꯕ ꯑꯣꯏꯔꯗꯤ ꯊꯦꯡꯅꯕ ꯋꯥꯏ꯫ ꯃꯇꯝꯁꯤꯗ ꯍꯥꯏꯔꯗꯤ ꯌꯥꯝꯅ ꯀꯟꯕ ꯂꯥꯏꯅꯥ ꯑꯣꯏꯔꯗꯤ ꯗꯣꯛꯇꯔꯁꯨ ꯂꯥꯌꯦꯡꯕꯗ ꯑꯋꯥꯕ ꯍꯥꯏꯕꯗꯨ ꯑꯣꯏ꯫ ꯑꯗꯨꯅ ꯊꯋꯥꯏ ꯑꯔꯤꯕꯁꯨ ꯊꯦꯡꯅꯕ ꯋꯥꯏ꯫" ꯑꯣ, ꯃꯇꯝ ꯑꯃꯒꯤ ꯋꯥꯔꯤ ꯃꯆꯥ ꯑꯃ ꯅꯤꯡꯁꯤꯡꯂꯛꯏ꯫ ꯁꯟꯇꯣꯁ ꯃꯥꯅ ꯋꯥꯈꯜ ꯇꯥꯔꯛꯄꯗ ꯇꯧꯔꯝꯕ ꯁꯞꯇ꯭ꯔ ꯑꯗꯨ ꯂꯦꯞꯇꯨꯅ ꯂꯩꯔꯝꯃꯤ꯫ ꯑꯁꯨꯝꯅ ꯇꯨꯃꯤꯟ ꯂꯩꯈ꯭ꯔꯕꯗ ꯁꯟꯇꯣꯁ ꯇꯨꯝꯅꯕ ꯍꯥꯏꯗꯨꯅ ꯇꯧꯔꯛꯏ꯫ ꯇꯥꯟꯖꯥ ꯑꯗꯨꯗ ꯃꯥꯒꯤ ꯐꯣꯟ ꯑꯗꯨ ꯔꯤꯡ ꯂꯥꯛꯏ꯫ "ꯍꯦꯜꯂꯣ, ꯑꯣꯖꯥ꯫" ꯑꯣꯖꯥ ꯑꯗꯨꯅ, "ꯏꯕꯨꯡꯉꯣ, ꯅꯪꯒꯤ ꯅꯊꯧ ꯑꯃ ꯇꯧꯗ꯭ꯔꯗꯤ ꯌꯥꯔꯣꯏꯗꯧꯔꯤꯅꯦ꯫ ꯑꯩꯅ ꯍꯥꯏꯕꯗꯣ, ꯑꯩꯒꯤ ꯄꯨꯟꯁꯤꯗ ꯑꯁꯣꯛꯄ ꯂꯥꯛꯀꯅꯤ ꯍꯥꯏꯅ ꯈꯪꯂꯗꯤ ꯃꯤꯒꯤ ꯌꯦꯡꯗ꯭ꯔꯤꯉꯩ ꯑꯩꯒꯤ ꯍꯥꯟꯅ ꯌꯦꯡꯒꯗꯕꯅꯤ, ꯈꯪꯉꯕ?" "ꯑꯣꯖꯥ, ꯑꯩ ꯈꯪꯖꯔꯦ꯫ ꯑꯗꯨꯕꯨ ꯔꯣꯍꯤꯠ ꯃꯌꯥꯝ ꯃꯈꯣꯏꯗꯤ ꯀꯝꯗꯧ ꯇꯥꯔꯦ?" "ꯅꯪꯒꯤ ꯃꯃꯥꯡꯒꯤ ꯃꯇꯝꯗ ꯅꯈꯣꯏ ꯑꯣꯖꯥ ꯃꯥꯏꯕ ꯋꯥꯡꯊꯧ ꯉꯁꯤꯁꯨ ꯍꯤꯡꯂꯤ꯫ ꯃꯍꯥꯛꯅ ꯂꯥꯏꯔꯣꯟ ꯑꯃ ꯁꯤꯜꯂꯤ꯫ ꯀꯔꯝꯕꯅꯣ ꯍꯥꯏꯕ ꯑꯗꯨꯗꯤ ꯑꯩꯁꯨ ꯈꯪꯗ꯭ꯔꯦ꯫" ꯁꯟꯇꯣꯁ ꯑꯉꯛꯄ ꯈꯣꯟꯖꯦꯜꯗ, "ꯀꯩꯅꯣ ꯑꯣꯖꯥꯅ ꯍꯥꯏꯔꯤꯗꯨꯕꯣ? ꯑꯣꯖꯥ, ꯃꯥꯗꯤ ꯂꯩꯈꯤꯗ꯭ꯔꯦ ꯍꯥꯏꯗꯨꯅ ꯂꯩꯀꯥꯏ ꯈꯨꯜ ꯁꯔꯥꯁꯟꯈ꯭ꯔꯕꯅꯤ꯫" "ꯁꯟꯇꯣꯁ, ꯅꯪ ꯁꯤꯒꯤ ꯊꯧꯔꯝꯗꯤ ꯅꯪ ꯈꯪꯉꯔꯣꯏ꯫ ꯑꯗꯨꯒ ꯊꯣꯛꯂꯤꯕ ꯊꯧꯗꯣꯛ ꯈꯨꯗꯤꯡꯃꯛ ꯃꯥꯒꯤ ꯈꯨꯠ ꯌꯥꯎꯔꯝꯒꯅꯤ ꯍꯥꯏꯕꯁꯤ ꯑꯩꯒꯤ ꯆꯤꯡꯅꯕꯅꯤ꯫" "ꯑꯣꯖꯥ, ꯃꯍꯥꯛꯅꯗꯤ ꯃꯇꯧ ꯀꯔꯝꯅ?" "ꯏꯕꯨꯡꯉꯣ, ꯃꯍꯥꯛ ꯑꯩꯅ ꯃꯁꯛ ꯃꯨꯟꯅ ꯈꯪꯏ꯫ ꯃꯁꯤ ꯑꯩꯒꯤ ꯆꯤꯡꯅꯕꯅꯤꯀꯣ꯫" "ꯑꯗꯨꯗꯤ ꯑꯣꯖꯥ, ꯀꯔꯤ ꯀꯔꯝ ꯇꯧꯕ ꯇꯥꯔꯦ?" "ꯑꯩ ꯇꯞꯅ ꯇꯞꯅ ꯇꯧꯒꯦꯀꯣ, ꯅꯪ ꯀꯔꯤꯁꯨ ꯇꯧꯍꯜꯂꯣꯏꯀꯣ꯫" ꯁꯟꯇꯣꯁ ꯑꯃꯗꯤ ꯑꯣꯖꯥ ꯃꯈꯣꯏ ꯑꯅꯤ ꯀꯔꯤ ꯀꯔꯤꯅꯣ ꯋꯥꯔꯤ ꯈꯔ ꯁꯥꯟꯅꯔꯒ ꯐꯣꯟ ꯑꯗꯨ ꯊꯝꯈ꯭ꯔꯦ꯫ ꯁꯟꯇꯣꯁ ꯋꯥꯈꯜ ꯈꯟꯅ ꯈꯟꯅ ꯑꯗꯨꯃꯛ ꯂꯩꯔꯦ꯫ "ꯀꯩꯅꯣ ꯍꯧꯖꯤꯛ ꯑꯣꯖꯥꯗꯨꯅ ꯍꯥꯏꯔꯝꯕ ꯃꯌꯥꯝꯗꯨꯕꯣ? ꯑꯣꯖꯥ ꯋꯥꯡꯊꯧꯗꯤ ꯊꯋꯥꯏꯁꯤꯡ ꯑꯗꯨꯅ ꯍꯥꯠꯈ꯭ꯔꯦ ꯍꯥꯏꯈꯤꯗꯥꯏꯅꯦ? ꯑꯗꯨꯒ ꯍꯧꯖꯤꯛꯀꯤ ꯑꯣꯖꯥ ꯑꯗꯨꯅ ꯍꯥꯏꯔꯝꯂꯤꯕ ꯑꯗꯨꯅ ꯀꯔꯤ? ꯑꯁ, ꯑꯩ ꯀꯣꯛ ꯉꯥꯎꯔꯦ꯫ ꯀꯔꯤꯅꯣ ꯇꯧꯔꯤꯁꯤꯕꯣ?" ꯋꯥꯈꯜ ꯈꯟꯅ ꯈꯟꯅ ꯑꯗꯨꯃꯛ ꯇꯨꯝꯊꯈꯤ꯫ ꯁꯣꯝꯗꯅ ꯔꯣꯍꯤꯠ ꯑꯁꯤꯕ ꯑꯃꯒꯨꯝ ꯃꯥꯒꯤ ꯀꯥ ꯑꯗꯨꯗ ꯂꯩꯔꯤ꯫ ꯊꯋꯥꯏ ꯑꯗꯨꯅ ꯔꯣꯍꯤꯠꯀꯤ ꯃꯇꯧ ꯑꯗꯨ ꯎꯔꯒ ꯇꯨꯃꯤꯟꯅ ꯌꯦꯡꯂꯤ꯫ ꯅꯣꯛꯐꯦꯠꯁꯨ ꯇꯧꯔꯤ꯫ ꯁꯣꯝꯗ ꯃꯇꯧ ꯑꯗꯨ ꯎꯔꯒ ꯃꯃꯤꯠꯇꯒꯤ ꯃꯄꯤꯁꯨ ꯇꯞꯅ ꯁꯤꯟꯊꯔꯛꯏ꯫ "ꯗꯥ ꯔꯣꯍꯤꯠ, ꯑꯩꯅ ꯅꯪꯕꯨ ꯅꯪꯒꯤ ꯅꯇꯦꯡ ꯀꯔꯤꯁꯨ ꯄꯥꯡꯕ ꯉꯝꯗ꯭ꯔꯦ꯫ ꯏꯃꯥ ꯂꯩꯃꯔꯦꯟ ꯁꯤꯗꯕꯤ, ꯏꯃꯥ ꯇꯝꯐꯥ, ꯅꯆꯥ ꯑꯩꯒꯤ ꯊꯧꯅꯥ ꯄꯤꯕꯤꯔꯣ꯫" ꯑꯁꯤ ꯍꯥꯏꯗꯨꯅ ꯃꯈꯨꯠ ꯑꯗꯨ ꯂꯩꯅ ꯖꯒꯣꯏ ꯁꯥꯗꯨꯅ ꯏꯃꯥ ꯇꯝꯐꯥ ꯑꯃꯗꯤ ꯏꯃꯥ ꯂꯩꯃꯔꯦꯟ ꯁꯤꯗꯕꯒꯤ ꯃꯃꯥꯡꯗ ꯖꯒꯣꯏ ꯈꯨꯊꯦꯛ ꯇꯝꯃꯤ꯫ ꯑꯁꯨꯝꯅ ꯖꯒꯣꯏ ꯈꯨꯊꯦꯛ ꯇꯝꯂꯛꯄꯁꯤꯗ ꯑꯇꯤꯌꯥ ꯑꯗꯨꯁꯨ ꯅꯣꯡ ꯃꯃꯤꯠ ꯈꯥꯛꯂꯛꯏ, ꯑꯈꯥꯛ ꯑꯔꯥꯎ ꯇꯧꯔꯛꯏ꯫ ꯔꯣꯍꯤꯠ ꯑꯗꯨꯁꯨ ꯃꯥꯒꯤ ꯌꯥꯏꯕꯤ ꯊꯋꯥꯏ ꯂꯧꯔꯒꯦ ꯍꯥꯏꯕ ꯃꯇꯥꯒꯨꯝ ꯊꯋꯥꯏ ꯑꯗꯨꯅ ꯊꯥꯡ ꯑꯃ ꯄꯥꯏꯗꯨꯅ ꯔꯣꯍꯤꯠ ꯇꯝꯅ ꯊꯤꯜꯂꯛꯏ꯫ ꯑꯁꯨꯝꯅ ꯑꯀꯤꯕ ꯅꯨꯃꯤꯠꯇꯨ ꯂꯣꯏꯈ꯭ꯔꯦ꯫ ꯑꯌꯨꯛ ꯌꯦꯟꯗꯥ ꯑꯉꯟꯕꯅꯤ꯫ ꯑꯁꯦꯡꯕ ꯐꯤ ꯁꯦꯠꯇꯨꯅ ꯏꯃꯥ ꯇꯝꯐꯥꯒꯤ ꯂꯩꯃꯥꯡꯗ ꯐꯝꯗꯨꯅ ꯃꯀꯣꯛꯇ ꯑꯉꯧꯕ ꯐꯤ ꯈꯨꯝꯖꯤꯟꯗꯨꯅ ꯂꯥꯏꯒꯤ ꯁꯔꯤꯛ ꯄꯥꯏꯗꯨꯅ ꯊꯋꯥꯏꯁꯤꯡ ꯑꯗꯨꯕꯨ ꯀꯧꯔꯛꯏ꯫ "ꯑꯀꯤꯕ ꯍꯥꯏꯕꯁꯤ ꯂꯩꯇ꯭ꯔꯕ꯭ꯔꯥ ꯀꯔꯤꯅꯣ? ꯅꯈꯣꯏꯅ ꯑꯀꯤꯕ ꯈꯪꯗ꯭ꯔꯤꯕ? ꯑꯀꯤꯕ ꯍꯥꯏꯕꯁꯤ ꯋꯥꯈꯜꯗꯩ ꯂꯥꯛꯄꯅꯤ꯫ ꯑꯗꯨꯕꯨ ꯇꯥꯏꯕꯪ ꯑꯁꯤꯗ ꯑꯀꯤ ꯑꯈꯪ ꯄꯤꯔꯤꯕꯁꯤꯅ ꯀꯅꯥ ꯀꯅꯥꯅ ꯇꯥꯔꯦ? ꯇꯥꯏꯕꯪꯅꯔꯥ? ꯃꯇꯝꯁꯤꯗꯕꯨ ꯚꯨꯠ ꯂꯩꯔꯤ ꯍꯥꯏꯁꯤꯕꯨ ꯊꯥꯖꯔꯤꯕꯣ? ꯆꯨꯝꯃꯤ, ꯃꯇꯝꯁꯤꯗꯗꯤ ꯑꯗꯨꯒꯨꯝꯕ ꯂꯩꯇ꯭ꯔꯦ ꯍꯥꯏꯔꯁꯨ ꯌꯥꯏ꯫ ꯑꯗꯨꯕꯨ ꯏꯃꯥ ꯃꯅꯤꯄꯨꯔꯒꯤ ꯃꯁꯥꯏꯒꯣꯟꯁꯤꯗꯤ ꯂꯥꯏꯔꯝꯂꯦꯟꯅꯤ꯫ ꯑꯗꯨꯕꯨ ꯊꯋꯥꯏꯁꯤꯡ ꯋꯥꯠꯇꯅ ꯂꯩ ꯍꯥꯏꯒꯗꯧꯔꯤ꯫ ꯃꯈꯣꯏꯒ ꯂꯥꯟꯊꯦꯡꯅꯒꯦ ꯍꯥꯏꯗꯨꯅ ꯑꯃꯥꯏꯕ ꯀꯌꯥ ꯑꯃꯁꯨ ꯂꯩꯔꯤ, ꯃꯐꯝ ꯆꯥꯅ ꯆꯥꯅ꯫" ꯑꯃꯥꯏꯕꯤ ꯆꯪꯒ꯭ꯔꯤꯅ, "ꯃꯁꯤꯒꯤ ꯂꯥꯏꯊꯧ ꯑꯁꯤ ꯑꯩꯅ ꯉꯝꯒꯅꯤ ꯍꯥꯏꯕꯒꯤ ꯊꯥꯖꯕ ꯂꯩꯇ꯭ꯔꯦ꯫ ꯑꯀꯤꯕ ꯑꯃꯕꯨ ꯐꯥꯎꯔꯦ꯫ ꯑꯩꯗꯤ ꯊꯃꯣꯏꯅ ꯄꯨꯛꯅꯤꯡꯅ ꯊꯧꯔꯝ ꯑꯁꯤ ꯃꯥꯏ ꯄꯥꯛꯅꯤ ꯍꯥꯏꯕꯒꯤ ꯑꯁꯥ ꯎꯗ꯭ꯔꯦ꯫ ꯑꯀꯤꯕ ꯑꯃꯒꯤ ꯃꯇꯧ ꯑꯣꯏꯈ꯭ꯔꯦ꯫ ꯀꯔꯝ ꯇꯧꯅꯤ ꯇꯧꯔꯤꯁꯤꯗꯤ? ꯀꯥꯟꯅꯗꯦ꯫ ꯑꯩ ꯑꯁꯨꯝꯅ ꯈꯟꯕꯒꯤ ꯃꯇꯝ ꯅꯠꯇ꯭ꯔꯦ꯫ ꯍꯧꯖꯤꯛꯃꯛ ꯑꯃꯥꯏꯕ ꯑꯃꯗ ꯁꯤꯟꯖꯟꯈ꯭ꯔꯒꯦ꯫ ꯑꯗꯨ ꯅꯠꯇ꯭ꯔꯗꯤ ꯁꯣꯏꯗꯅ ꯁꯤꯅꯕ ꯇꯥꯔꯦ꯫ ꯆꯐꯨ ꯑꯗꯨꯒ ꯊꯦꯡꯅꯔꯨꯕꯅ ꯅꯈꯣꯏꯒꯤ ꯂꯥꯏꯕꯛ ꯊꯤꯔꯦꯗꯣ꯫ ꯅꯨꯃꯤꯗꯥꯡ ꯃꯇꯝꯅꯤ꯫ ꯔꯣꯁꯟꯅ, "ꯃꯌꯥꯝ, ꯊꯦꯡꯁꯨ ꯊꯦꯡꯉꯦ, ꯑꯗꯨꯅ ꯃꯐꯝ ꯑꯁꯤꯗ ꯉꯁꯤꯒꯤ ꯑꯣꯏꯅ ꯂꯩꯔꯁꯤꯕ? ꯀꯔꯤ ꯍꯥꯏꯒꯦ ꯃꯌꯥꯝ?" ꯁꯣꯅꯤꯌꯥꯅ, "ꯌꯥꯔꯦ꯫ ꯔꯣꯁꯟꯅ ꯍꯥꯏꯁꯦ, ꯃꯌꯥꯝ ꯃꯐꯝ ꯑꯁꯤꯗ ꯇꯦꯟ ꯈꯟꯗꯨꯅ ꯂꯩꯅꯅꯕ ꯁꯦꯝ ꯁꯥꯔꯁꯤ꯫ ꯑꯗꯨꯅ ꯐꯔꯅꯤ, ꯃꯐꯝꯁꯤ ꯆꯞ ꯆꯥꯔꯦ꯫" ꯑꯁꯨꯝꯅ ꯃꯈꯣꯏ ꯃꯌꯥꯝꯁꯨ ꯋꯥꯗꯨꯗ ꯌꯥꯅꯈ꯭ꯔꯦ꯫ ꯂꯩꯅꯕ ꯍꯥꯏꯗꯨꯅ ꯃꯐꯝ ꯑꯗꯨꯗ ꯇꯦꯟ ꯈꯟꯇꯣꯛꯅꯔꯛꯏ꯫ ꯃꯇꯝꯁꯨ ꯂꯦꯞꯄ ꯀꯧꯕ ꯂꯩꯇꯕꯅ ꯑꯊꯦꯡꯕ ꯃꯇꯝ ꯑꯃꯨꯛ ꯌꯧꯔꯛꯂꯦ꯫ ꯃꯈꯣꯏꯅ ꯂꯩꯔꯤꯕ ꯑꯗꯨꯒꯤ ꯃꯅꯥꯛ ꯅꯛꯅ ꯏꯁꯤꯡ ꯆꯥꯏꯕꯤ ꯑꯃꯁꯨ ꯂꯩꯔꯤ꯫ ꯏꯁꯤꯡ ꯑꯗꯨꯗ ꯃꯤꯑꯣꯏꯕꯅ ꯉꯥ ꯐꯥꯕꯒꯤ ꯆꯕꯨꯡ ꯆꯕꯨꯡ ꯂꯥꯎꯕꯒꯤ ꯃꯈꯣꯜ ꯇꯥꯔꯛꯏ꯫ ꯊꯣꯏꯗꯨ ꯇꯞꯅ ꯃꯃꯤꯠ ꯄꯥꯡꯂꯛꯏ, ꯑꯗꯨꯕꯨ ꯃꯈꯣꯜꯗꯤ ꯊꯣꯛꯍꯟꯗꯦ꯫ ꯋꯥꯈꯜ ꯂꯩꯕꯤꯅꯤ ꯊꯣꯏ꯫ ꯑꯗꯨꯅ ꯍꯩꯅ ꯁꯤꯡꯅ ꯃꯥꯅ ꯇꯥꯔꯤꯕ ꯃꯈꯣꯜ ꯑꯗꯨ ꯂꯥꯛꯁꯤꯟꯅꯕ ꯍꯣꯠꯅꯔꯤ꯫ "ꯀꯔꯤ ꯃꯈꯣꯜꯅꯣ ꯑꯩꯅ ꯇꯥꯔꯤꯁꯤꯕꯣ? ꯑꯩ ꯊꯣꯛꯇꯨꯅ ꯌꯦꯡꯉꯨꯁꯤꯔꯥ?" ꯑꯁꯤ ꯍꯥꯏꯗꯨꯅ ꯅꯥꯀꯜ ꯑꯃꯗ ꯑꯣꯟꯊꯣꯔꯛꯄ ꯑꯗꯨꯗꯗꯤ ꯊꯣꯏꯗꯨ ꯈꯪꯄ꯭ꯔꯦꯛ ꯈꯪꯏ꯫ ꯃꯃꯤꯠ ꯌꯥꯎꯗ꯭ꯔꯕꯤ, ꯃꯤꯠꯅꯨꯡꯗꯒꯤ ꯏꯈꯦꯡꯇꯅ ꯆꯦꯟꯊꯔꯕꯤ, ꯀꯨꯆꯨꯅ ꯇꯥꯏꯐꯦꯠ ꯇꯥꯔꯕꯤ ꯑꯃꯅ ꯅꯣꯛꯐꯦꯠ ꯇꯧꯗꯨꯅ ꯂꯩꯔꯝꯕ ꯑꯗꯨꯗ ꯈꯪꯄ꯭ꯔꯦꯛ ꯈꯪꯕꯅꯤ꯫ ꯊꯣꯏꯗꯨ ꯋꯥ ꯉꯥꯡꯗ ꯐꯨꯛ ꯍꯧꯒꯠꯂꯛꯏ꯫ ꯃꯥꯒꯤ ꯃꯅꯥꯛꯇ ꯇꯨꯝꯂꯝꯕ ꯁꯣꯅꯤꯌꯥꯁꯨ ꯁꯠ ꯍꯧꯒꯠꯂꯛꯏ꯫ "ꯀꯩꯗꯧꯔꯦ ꯊꯣꯏ? ꯁꯦ, ꯍꯥꯏꯌꯣ, ꯀꯩꯗꯧꯔꯒꯦ?" ꯊꯣꯏꯗꯨ ꯋꯥ ꯀꯔꯤꯁꯨ ꯉꯥꯡꯈꯤꯗ꯭ꯔꯦ꯫ ꯃꯃꯤꯠ ꯑꯗꯨ ꯉꯣꯔꯣꯡ ꯉꯣꯔꯣꯡ ꯑꯣꯟꯈꯠꯇꯨꯅ ꯂꯩꯈ꯭ꯔꯦ꯫ ꯊꯣꯏꯒꯤ ꯃꯈꯨꯠ ꯃꯁꯥ ꯑꯗꯨ ꯃꯊꯦꯛ ꯃꯊꯦꯛ ꯊꯦꯛꯂꯛꯏ꯫ ꯃꯗꯨ ꯎꯕꯗ ꯁꯣꯅꯤꯌꯥꯗꯤ ꯀꯤꯕꯒꯤ ꯉꯝꯈꯩ ꯂꯩꯈꯤꯗ꯭ꯔꯦ꯫ ꯃꯈꯣꯏ ꯑꯅꯤꯒꯤ ꯃꯅꯥꯛꯇ ꯇꯨꯝꯂꯝꯕꯁꯤꯡ ꯑꯗꯨ ꯍꯧꯗꯣꯛꯏ꯫ ꯑꯗꯨꯒ ꯊꯣꯏꯕꯨ ꯐꯅꯅꯕ ꯍꯥꯏꯗꯨꯅ ꯂꯥꯛꯅꯔꯤ꯫ ꯑꯗꯨꯕꯨ ꯊꯣꯏꯅ ꯍꯦꯟꯅ ꯀꯤꯖꯕ ꯍꯦꯜꯂꯛꯏ꯫ ꯃꯈꯣꯏ ꯃꯌꯥꯝꯁꯨ ꯊꯣꯏꯕꯨ ꯀꯟꯅ ꯐꯥꯗꯨꯅ ꯂꯥꯛꯅꯔꯤ꯫ ꯑꯗꯨꯕꯨ ꯉꯝꯗ꯭ꯔꯦ ꯊꯣꯏꯕꯨ ꯐꯥꯕꯗꯤ꯫ ꯅꯨꯄꯥ ꯃꯈꯣꯏꯁꯨ ꯅꯨꯄꯤꯒꯤ ꯑꯁꯣꯝꯗ ꯂꯥꯛꯅꯔꯛꯄ ꯑꯗꯨꯗꯗꯤ ꯇꯞꯅ ꯇꯞꯅ ꯍꯧꯒꯠꯅꯔꯛꯏ꯫ ꯃꯈꯣꯏꯁꯨ ꯂꯥꯛꯏ꯫ ꯔꯣꯁꯟꯅ, "ꯀꯩꯗꯧꯕ ꯌꯥꯎꯔꯒꯦ ꯅꯣꯏꯕꯣ?" ꯖꯨꯁꯤꯅ ꯍꯥꯏ, "ꯀꯩꯅꯣ ꯇꯧꯔꯤꯁꯤꯕꯣ? ꯑꯩꯈꯣꯏꯕꯨ ꯀꯔꯤ ꯍꯥꯏꯗꯨꯅꯣ ꯈꯪꯗ꯭ꯔꯦ꯫" ꯁꯟꯇꯣꯁꯅ ꯍꯥꯏ, "ꯊꯣꯏꯗꯤ? ꯊꯣꯏ ꯎꯗꯦꯅ꯫ ꯃꯥꯗꯤ ꯀꯥꯏ ꯂꯩꯈ꯭ꯔꯒꯦ?" ꯍꯦꯟꯊꯣꯏꯅ, "ꯁꯟꯇꯣꯁ, ꯊꯣꯏꯗꯣ, ꯊꯣꯏꯗꯣ꯫" ꯑꯁꯤ ꯍꯥꯏꯗꯨꯅ ꯉꯁꯥꯏ ꯊꯣꯛꯈꯤꯕ ꯊꯧꯗꯣꯛ ꯑꯗꯨ ꯃꯈꯣꯏꯗꯁꯨ ꯇꯝꯂꯝꯃꯤ꯫ ꯋꯥꯔꯤ ꯇꯥꯗ ꯃꯈꯣꯏꯗꯤ ꯃꯀꯣꯛ ꯉꯥꯎꯕ ꯍꯥꯏꯕꯗꯨ ꯑꯣꯏꯔꯦ꯫ ꯔꯥꯀꯦꯁꯅ, "ꯅꯠꯇꯦ, ꯍꯧꯖꯤꯛ ꯑꯩꯈꯣꯏ ꯀꯩꯗꯧꯁꯦ ꯍꯥꯏꯅꯣ?" ꯔꯣꯍꯤꯠꯅ ꯍꯥꯏ, "ꯍꯧꯖꯤꯛ ꯑꯩꯈꯣꯏ ꯊꯣꯏꯕꯨ ꯊꯤꯗꯕꯁꯨ ꯌꯥꯔꯣꯏ꯫" ꯁꯟꯇꯣꯁꯅ ꯍꯥꯏ, "ꯐꯔꯦꯁꯦ, ꯑꯩꯈꯣꯏ ꯈꯔꯅ ꯊꯣꯏꯕꯨ ꯊꯤꯔꯁꯤ꯫ ꯅꯨꯄꯤ ꯅꯈꯣꯏꯗ ꯂꯩꯍꯧꯕ ꯉꯝꯒꯗ꯭ꯔꯥ?" ꯃꯌꯥꯅ, "ꯎꯝ, ꯂꯩꯍꯧꯔꯒꯦ ꯑꯩꯈꯣꯏꯁꯨ꯫" ꯑꯁꯨꯝꯅ ꯋꯥꯗꯨꯗ ꯌꯥꯅꯗꯨꯅ ꯅꯨꯄꯥ ꯃꯈꯣꯏꯁꯨ ꯊꯣꯏꯒꯤ ꯈꯣꯡꯒꯨꯜ ꯂꯤꯕ ꯆꯠꯈ꯭ꯔꯦ꯫ ꯅꯨꯄꯤ ꯃꯈꯣꯏꯁꯨ ꯃꯄꯥꯟꯗ ꯊꯣꯛꯂꯛꯇꯨꯅ ꯃꯩꯖꯥꯎ ꯑꯃ ꯍꯧꯒꯠꯇꯨꯅ ꯃꯩ ꯇꯤꯛꯅꯔꯤ꯫ ꯁꯃꯥꯟꯗ ꯔꯣꯍꯤꯠ, ꯁꯟꯇꯣꯁ, ꯔꯥꯀꯦꯁ, ꯔꯣꯁꯟ ꯃꯈꯣꯏ ꯃꯉꯥ ꯑꯗꯨ ꯆꯥꯏꯊꯣꯛꯇꯨꯅ ꯊꯣꯏꯕꯨ ꯀꯟꯅ ꯊꯤꯔꯤ꯫ ꯑꯗꯨꯕꯨ ꯐꯪꯕꯗꯤ ꯂꯩꯔꯝꯗꯦ꯫ ꯔꯣꯍꯤꯠꯅ ꯍꯥꯏ, "ꯁꯃꯥꯟꯗ, ꯀꯃꯥꯏ ꯇꯧꯅꯤ ꯁꯤꯗꯤ? ꯑꯩꯗꯤ ꯀꯣꯛꯄꯨ ꯉꯥꯎꯔꯦ ꯇꯧꯔꯤꯁꯦ꯫" ꯁꯃꯥꯟꯗꯅ ꯍꯥꯏ, "ꯑꯁ, ꯅꯪꯇ ꯅꯠꯇꯦ ꯇꯧꯔꯤꯁꯦ꯫ ꯍꯧꯖꯤꯛ ꯂꯣꯏꯅ ꯀꯣꯛ ꯉꯥꯎꯅꯔꯝꯃꯤ ꯇꯧꯔꯤꯁꯦ꯫" ꯔꯣꯍꯤꯠꯅ, "ꯁꯃꯥꯟꯗ꯫" ꯈꯣꯟꯖꯦꯜ ꯑꯗꯨ ꯇꯥꯕꯗ ꯃꯈꯣꯏ ꯑꯅꯤꯗꯤ ꯍꯩꯅꯗꯕ ꯍꯥꯏꯕꯗꯨ ꯑꯣꯏꯔꯦ꯫ ꯀꯣꯏꯂꯩ ꯂꯩꯗꯨꯅ ꯑꯀꯣꯏꯕ ꯑꯗꯨ ꯌꯦꯡꯂꯤ꯫ ꯁꯣꯝꯗꯅ ꯁꯣꯅꯤꯌꯥ, "ꯑꯁ, ꯀꯨꯏꯈ꯭ꯔꯦꯗ, ꯐꯪꯗ꯭ꯔꯤꯖꯥꯠꯂꯣ?" ꯃꯌꯥꯅ, "ꯀꯩꯅꯣ ꯊꯣꯛꯏꯕ ꯊꯧꯗꯣꯛꯁꯤꯕꯨ? ꯁꯤꯕꯨ ꯀꯔꯤ ꯊꯧꯗꯣꯛ ꯀꯧꯒꯦ?" ꯃꯈꯣꯏꯁꯨ ꯑꯁꯨꯝꯅ ꯋꯥꯔꯤ ꯁꯥꯟꯅꯔꯤꯉꯩ ꯃꯈꯣꯏꯒꯤ ꯇꯦꯟꯠ ꯂꯩꯔꯤꯕ ꯑꯗꯣꯝꯗ ꯃꯤꯑꯣꯏ ꯑꯅꯤ ꯑꯍꯨꯝ ꯄꯨꯟꯁꯤꯜꯂꯒ ꯋꯥꯔꯤ ꯁꯥꯟꯅꯕꯣꯏ ꯀꯔꯤꯕꯣꯏ ꯁꯨꯔꯨ ꯁꯨꯔꯨ ꯅꯩꯁꯤꯟꯕꯒꯨꯝ ꯇꯧꯔꯛꯏ꯫ ꯅꯨꯄꯤ ꯃꯈꯣꯏ ꯀꯤꯔꯛꯏ꯫ ꯇꯨꯡ ꯍꯟꯅꯗꯤ ꯌꯦꯡꯅꯤꯡꯏ, ꯌꯦꯡꯉꯕꯁꯨ ꯀꯤ꯫ ꯑꯋꯥꯕ ꯑꯃꯅꯤ ꯃꯥꯌꯣꯛꯅꯔꯤꯕ꯫ ꯑꯗꯨꯕꯨ ꯄꯟꯊꯗꯦ꯫ ꯀꯤꯔꯁꯨ ꯃꯃꯤꯠ ꯆꯦꯖꯦꯠ ꯎꯏꯁꯤꯟꯅꯗꯨꯅ ꯁꯠ ꯌꯦꯡꯂꯨꯏ꯫ ꯑꯗꯨꯕꯨ ꯀꯅꯥꯁꯨ ꯀꯔꯤꯁꯨ ꯇꯧꯔꯝꯗꯦ꯫ ꯃꯈꯣꯏ ꯑꯅꯤꯗꯨ ꯑꯉꯛꯄ ꯑꯃꯗꯤ ꯐꯥꯎꯔꯛꯏ꯫ ꯃꯁꯥꯗ ꯑꯃꯒ ꯑꯃꯒ ꯌꯦꯡꯅꯩ꯫ ꯋꯥꯗꯤ ꯀꯔꯤꯃꯠꯇ ꯍꯥꯏꯅꯗꯦ꯫ ꯁꯃꯥꯟꯗꯅ ꯑꯅꯤꯛꯄ ꯈꯣꯟꯖꯦꯜ ꯑꯃꯗ, "ꯔꯣꯍꯤꯠ, ꯔꯣꯍꯤꯠ, ꯑꯁꯤ ꯊꯣꯏ ꯅꯠꯇ꯭ꯔꯣ?" ꯋꯥꯍꯩ ꯑꯁꯤ ꯍꯥꯏꯗꯨꯅ ꯁꯃꯥꯟꯗꯒꯤ ꯃꯈꯨꯠ ꯑꯗꯨ ꯊꯤꯜꯂꯤ꯫ ꯔꯣꯍꯤꯠꯁꯨ ꯌꯦꯡꯂꯨꯏ꯫ ꯃꯐꯤ ꯃꯔꯣꯜꯁꯨ ꯅꯤꯡꯊꯤꯅ ꯁꯦꯠꯇ꯭ꯔꯦ꯫ ꯊꯣꯏꯗꯨ ꯃꯁꯥꯗꯅ ꯑꯉꯥꯡꯕ ꯏꯈꯦꯡꯇꯅ ꯃꯍꯨꯠ ꯁꯤꯟꯈ꯭ꯔꯦ꯫ ꯑꯀꯤꯕ ꯑꯃꯒꯤ ꯁꯛꯂꯣꯟꯗ ꯂꯩꯈ꯭ꯔꯦ꯫ ꯊꯣꯏꯗꯨ ꯈꯗꯥꯡꯁꯨ ꯊꯔꯥꯛ ꯊꯔꯥꯛ ꯌꯥꯟꯗꯨꯅ ꯂꯩꯔꯦ꯫ ꯃꯤꯠ ꯑꯃꯁꯨ ꯆꯣꯡꯊꯣꯛꯇꯨꯅ ꯃꯤꯠꯅꯨꯡꯗꯒꯤ ꯑꯃꯨꯕ ꯏ ꯇꯥꯗꯨꯅ ꯂꯩꯔꯦ꯫ ꯃꯈꯣꯡ ꯃꯈꯨꯠꯁꯨ ꯏꯍꯤꯡ ꯅꯥꯍꯤꯡ ꯁꯥꯔꯦ꯫ ꯐꯤꯕꯝ ꯑꯃ ꯇꯥꯗ꯭ꯔꯦ ꯂꯩꯔꯤꯕ ꯗ꯭ꯔꯤꯁ꯭ꯌ ꯑꯗꯨ꯫ ꯁꯣꯝꯗ ꯁꯟꯇꯣꯁ ꯃꯈꯣꯏꯁꯨ ꯊꯣꯏꯕꯨ ꯀꯟꯅ ꯊꯤꯔꯤ꯫ ꯅꯨꯄꯤ ꯑꯃꯒꯤ ꯑꯋꯥꯕ ꯈꯣꯟꯖꯦꯜꯗ, "ꯁꯟꯇꯣꯁ! ꯁꯟꯇꯣꯁ!" ꯁꯟꯇꯣꯁ ꯃꯈꯣꯏꯁꯨ ꯇꯥꯔꯗꯨꯅ ꯇꯨꯡ ꯍꯟꯗꯨꯅ ꯁꯠ ꯌꯦꯡꯂꯛꯏ꯫ ꯈꯣꯡꯅꯥꯡ ꯑꯃꯒꯤ ꯃꯈꯣꯡꯗ ꯁꯤꯕꯒꯨꯝ ꯇꯥꯗꯨꯅ ꯂꯩꯔꯤꯕꯤ ꯃꯈꯣꯏꯅ ꯀꯟꯅ ꯊꯤꯔꯤꯕꯤ ꯊꯣꯏ ꯑꯗꯨ ꯐꯤꯕꯝ ꯁꯣꯛꯅ ꯂꯩꯔꯤ꯫ ꯃꯈꯨꯠ ꯑꯃꯁꯨ ꯌꯥꯎꯔꯝꯗ꯭ꯔꯦ꯫ ꯃꯈꯣꯡ ꯅꯥꯝꯃ ꯑꯃꯁꯨ ꯈꯨꯔꯨ ꯃꯈꯥ ꯌꯥꯎꯔꯝꯗ꯭ꯔꯦ꯫ ꯃꯗꯨ ꯎꯕꯗ ꯃꯈꯣꯏꯗꯤ ꯌꯥꯝꯅ ꯍꯩꯅꯔꯝꯗꯦ꯫ ꯃꯈꯣꯏꯁꯨ ꯑꯁꯨꯝꯅ ꯊꯣꯏꯗꯨꯒꯤ ꯃꯅꯥꯛꯇ ꯆꯪꯁꯤꯜꯂꯤ꯫ ꯔꯥꯀꯦꯁꯅ ꯊꯣꯏꯗꯨꯒꯤ ꯃꯁꯥꯗ ꯊꯦꯡꯒꯦ ꯍꯦꯛ ꯇꯧꯕꯒ ꯀꯗꯣꯝꯗꯒꯤꯅꯣ ꯈꯪꯗ ꯔꯥꯀꯦꯁꯇꯨ ꯅꯥꯀꯜ ꯑꯃꯗ ꯈꯥꯡꯆꯤꯡ ꯆꯤꯡꯈꯤ꯫ ꯃꯗꯨ ꯎꯕꯗ ꯁꯟꯇꯣꯁ, ꯔꯣꯁꯟ ꯇꯨꯡ ꯁꯠ ꯁꯠ ꯍꯜꯂꯛꯏ꯫ ꯉꯁꯥꯏ ꯃꯈꯩ ꯊꯣꯏꯒꯤ ꯁꯛꯂꯣꯟꯗ ꯂꯩꯔꯝꯕ ꯑꯗꯨ ꯃꯁꯥꯒꯤ ꯑꯁꯦꯡꯕ ꯁꯛꯂꯣꯟꯗ ꯍꯟꯖꯤꯜꯂꯛꯏ꯫ ꯅꯣꯛꯐꯦꯠ ꯇꯧꯔꯝꯗꯨꯅ ꯊꯋꯥꯏ ꯃꯤꯔꯦꯜ ꯑꯗꯨ ꯃꯥꯡꯈꯤꯔꯝꯃꯤ꯫ ꯔꯣꯁꯟ ꯍꯥꯏ, "ꯀꯩꯅꯣ ꯍꯧꯖꯤꯛꯀꯤꯗꯨꯕꯣ? ꯀꯔꯤ ꯃꯇꯧ ꯀꯧꯕꯒꯦ ꯍꯧꯖꯤꯛꯀꯤꯗꯨꯕꯣ? ꯑꯁ, ꯀꯩꯅꯣ ꯇꯧꯔꯤꯁꯤꯕꯣ?" ꯁꯟꯇꯣꯁꯅ, "ꯚꯥꯏ, ꯃꯐꯝ ꯑꯁꯤꯗ ꯑꯩꯈꯣꯏ ꯀꯨꯏꯅ ꯄꯟꯊꯗꯨꯅ ꯂꯩꯕꯗ ꯑꯐꯕ ꯑꯣꯏꯔꯔꯣꯏ꯫ ꯑꯗꯨꯅ ꯆꯠꯅꯕ ꯇꯧꯁꯦ꯫" ꯑꯁꯨꯝꯅ ꯃꯈꯣꯏꯁꯤꯡ ꯑꯗꯨꯁꯨ ꯃꯐꯝ ꯑꯗꯨꯗꯒꯤ ꯆꯦꯟꯊꯣꯔꯛꯏ꯫ ꯔꯣꯍꯤꯠꯅ, "ꯊꯣꯏ, ꯊꯣꯏ, ꯅꯪ ꯑꯗꯨꯗ ꯀꯩꯗꯧꯔꯤꯅꯣ? ꯂꯥꯛꯑꯣ, ꯆꯠꯂꯁꯦ꯫ ꯁꯃꯥꯟꯗ, ꯂꯥꯛꯑꯣ, ꯁꯝꯕꯤꯔꯁꯦ, ꯑꯗꯨꯒ ꯄꯨꯈ꯭ꯔꯁꯦ꯫" ꯑꯁꯤ ꯍꯥꯏꯗꯨꯅ ꯃꯈꯣꯏ ꯑꯅꯤꯅ ꯊꯣꯏꯕꯨ ꯁꯝꯒꯦ ꯍꯥꯏꯗꯨꯅ ꯃꯈꯨꯠꯁꯤꯡ ꯑꯗꯨ ꯇꯤꯡꯊꯣꯔꯛꯏ꯫ ꯃꯈꯣꯏꯒꯤ ꯃꯈꯨꯠꯅ ꯊꯦꯡꯉꯨꯕꯗ ꯊꯣꯏꯒꯤ ꯁꯕꯥꯜ ꯑꯗꯨꯗꯤ ꯑꯗꯨꯝ ꯀꯤꯟꯊꯈ꯭ꯔꯦ꯫ ꯃꯗꯨ ꯎꯕꯗ ꯍꯦꯟꯅ ꯉꯛꯈ꯭ꯔꯦ ꯃꯈꯣꯏꯗꯤ꯫ ꯁꯃꯥꯟꯗꯅ, "ꯀꯩꯅꯣ ꯇꯧꯔꯤꯁꯤꯕꯣ? ꯀꯔꯤ ꯃꯇꯧꯅꯣ? ꯊꯣꯏ, ꯊꯣꯏꯗꯤ? ꯊꯣꯏ ꯀꯗꯥꯏꯅꯣ?" ꯑꯗꯨ ꯃꯉꯥꯏ꯫ ꯔꯣꯍꯤꯠꯁꯨ ꯇꯔꯪ ꯆꯠꯈ꯭ꯔꯦ꯫ ꯋꯥꯈꯜ ꯑꯃꯗ ꯈꯟꯗꯨꯅ ꯂꯩꯈ꯭ꯔꯦ꯫ ꯁꯃꯥꯟꯗ ꯔꯣꯍꯤꯠꯀꯤ ꯃꯁꯥ ꯑꯗꯨ ꯄꯥꯏꯗꯨꯅ ꯀꯟꯅ ꯅꯣꯝꯃꯤ꯫ ꯑꯗꯨꯒ, "ꯔꯣꯍꯤꯠ, ꯔꯣꯍꯤꯠ, ꯔꯣꯍꯤꯠ, ꯇꯥꯕ꯭ꯔꯣ? ꯅꯪꯕꯣ? ꯍꯥ? ꯂꯥꯛꯑꯣ, ꯆꯠꯂꯁꯦ꯫" ꯑꯗꯨ ꯐꯥꯎꯕ ꯇꯥꯗ꯭ꯔꯗꯨꯅ ꯁꯃꯥꯟꯗ ꯔꯣꯍꯤꯠꯀꯤ ꯃꯈꯨꯠ ꯑꯗꯨ ꯈꯥꯡꯆꯤꯡ ꯆꯤꯡꯏ꯫ ꯑꯗꯨꯗ ꯋꯥꯈꯜ ꯂꯥꯛꯏ ꯔꯣꯍꯤꯠ꯫ ꯑꯁꯨꯝꯅ ꯃꯈꯣꯏ ꯑꯅꯤꯁꯨ ꯆꯦꯟꯊꯣꯔꯛꯄꯅ ꯁꯟꯇꯣꯁ ꯃꯈꯣꯏꯒ ꯊꯦꯡꯅꯔꯝꯃꯤ꯫ ꯑꯗꯨꯒ ꯊꯣꯛꯂꯤꯕ ꯊꯧꯗꯣꯛ ꯄꯨꯝꯕ ꯇꯝꯂꯝꯃꯤ꯫ ꯃꯈꯣꯏ ꯃꯔꯤ ꯄꯨꯟꯗꯨꯅ ꯑꯃꯨꯛ ꯔꯥꯀꯦꯁꯀꯤ ꯈꯣꯡꯒꯨꯜ ꯂꯤꯔꯛꯏ꯫ ꯑꯁꯨꯝꯅ ꯂꯥꯛꯄꯅ ꯈꯣꯡꯅꯥꯡ ꯃꯈꯣꯡ ꯑꯗꯨ ꯌꯧꯔꯛꯏ꯫ ꯈꯣꯡꯅꯥꯡ ꯑꯗꯨꯒꯤ ꯑꯀꯣꯏꯕ ꯑꯗꯨ ꯀꯣꯏꯌꯦꯡ ꯌꯦꯡꯂꯤ꯫ ꯔꯣꯍꯤꯠꯀꯤ ꯃꯀꯣꯛꯇ ꯀꯔꯤꯅꯣ ꯃꯍꯤ ꯑꯃ ꯇꯥꯔꯛꯏ ꯍꯥꯏꯗꯨꯅ ꯈꯣꯡꯅꯥꯡ ꯑꯗꯨꯒꯤ ꯃꯊꯛꯇ ꯌꯦꯡꯈꯠꯂꯨꯏ꯫ ꯑꯗꯨꯕꯨ ꯑꯉꯛꯄꯅꯤ, ꯇꯧꯔꯝꯂꯤꯕ ꯐꯤꯕꯝ ꯑꯗꯨ ꯎꯕꯗ ꯔꯣꯍꯤꯠ ꯁ꯭ꯋꯥꯏ ꯂꯥꯎꯈ꯭ꯔꯦ꯫ ꯂꯋꯥꯏ ꯂꯨꯇꯣꯟ ꯁꯥꯠꯈ꯭ꯔꯦ꯫ ꯔꯣꯍꯤꯠꯀꯤ ꯐꯤꯕꯝ ꯑꯗꯨ ꯎꯔꯒ ꯃꯈꯣꯏꯁꯨ ꯌꯦꯡꯂꯨꯏ꯫ ꯃꯊꯛꯇ ꯎꯔꯤ ꯑꯃꯅ ꯔꯥꯀꯦꯁꯀꯤ ꯉꯛꯁꯝꯗ ꯂꯥꯈꯠꯇꯨꯅ ꯊꯧꯔꯤ ꯀꯣꯡꯒꯣꯏ ꯁꯥꯗꯨꯅ ꯔꯥꯀꯦꯁꯀꯤ ꯑꯔꯣꯏꯕ ꯁꯣꯔ ꯍꯣꯟꯗꯨꯅ ꯂꯩꯔꯝꯂꯦ꯫ ꯃꯗꯨ ꯎꯕꯗꯅ ꯍꯦꯟꯅ ꯉꯛꯈ꯭ꯔꯦ ꯃꯈꯣꯏꯗꯤ꯫ ꯁꯃꯥꯟꯗꯅ ꯍꯥꯏ, "ꯀꯩꯅꯣ ꯇꯧꯔꯤꯕ ꯃꯇꯧꯁꯤꯕꯣ? ꯊꯥꯖꯗ꯭ꯔꯦ꯫ ꯑꯩꯈꯣꯏ ꯍꯤꯡꯅꯤ ꯍꯥꯏꯕ ꯊꯥꯖꯗ꯭ꯔꯦ꯫" ꯋꯥꯍꯩ ꯑꯁꯤ ꯍꯥꯏꯗꯨꯅ ꯁꯃꯥꯟꯗ ꯂꯩꯃꯥꯏꯗ ꯐꯝꯊꯈ꯭ꯔꯦ꯫ ꯔꯣꯁꯟ ꯍꯥꯏ, "ꯊꯣꯏ ꯃꯥꯡꯈꯤꯕꯒꯤ ꯃꯊꯥ ꯁꯥꯔꯤꯉꯩ ꯔꯥꯀꯦꯁꯀꯤ ꯃꯇꯧ ꯑꯁꯤꯅ ꯑꯩꯈꯣꯏ ꯃꯐꯝ ꯑꯁꯤꯗ ꯊꯣꯏꯕꯨ ꯀꯔꯝꯅ ꯊꯤꯅꯤ? ꯑꯁꯨꯝꯅ ꯃꯤꯁꯤ ꯃꯤꯅꯥ ꯌꯥꯎꯔꯛꯑꯗꯤ ꯁꯣꯏꯗꯅ ꯐꯔꯛ ꯇꯥꯔꯛꯅꯤ꯫ ꯑꯩꯈꯣꯏ ꯋꯥꯈꯜ ꯑꯃꯨꯛꯇ ꯈꯟꯁꯤ꯫" ꯁꯟꯇꯣꯁꯅ, "ꯐꯔꯦ, ꯑꯃꯕꯨ ꯑꯣꯏꯔꯁꯨ, ꯑꯃꯕꯨ ꯑꯣꯏꯔꯁꯨ ꯍꯧꯖꯤꯛ ꯔꯥꯀꯦꯁꯁꯤ ꯂꯧꯊꯅꯕ ꯇꯧꯔꯁꯤ꯫" ꯑꯁꯨꯝꯅ ꯃꯈꯣꯏꯅ ꯇꯧꯗꯨꯅ ꯔꯥꯀꯦꯁ ꯑꯗꯨ ꯈꯣꯡꯅꯥꯡ ꯑꯗꯨꯗꯒꯤ ꯂꯧꯊꯗꯨꯅ ꯄꯨꯔꯛꯏ꯫ ꯃꯈꯣꯏꯅ ꯂꯩꯔꯤꯕ ꯃꯐꯝ ꯑꯗꯨꯗ ꯑꯀꯤꯕ ꯀꯌꯥ ꯑꯃ ꯐꯥꯊꯗꯨꯅ ꯂꯩꯔꯝꯕ ꯃꯈꯣꯏꯁꯨ ꯇꯧꯔꯛꯂꯤꯕ ꯐꯤꯕꯝ ꯑꯗꯨ ꯎꯕꯗ ꯑꯉꯛꯄ ꯍꯥꯏꯕꯗꯨ ꯑꯣꯏꯔꯦ꯫ ꯔꯥꯀꯦꯁꯀꯤ ꯑꯁꯤꯕ ꯍꯛꯆꯥꯡ ꯑꯗꯨ ꯃꯈꯣꯏꯅ ꯄꯨꯔꯛꯇꯨꯅ ꯃꯐꯝ ꯑꯗꯨꯗ ꯊꯝꯃꯤ꯫ ꯁꯣꯅꯤꯌꯥꯅ ꯍꯥꯏ, "ꯀꯩꯅꯣ ꯇꯧꯔꯤꯁꯤꯕꯣ? ꯔꯥꯀꯦꯁ, ꯅꯪ ꯀꯩꯗꯧꯔꯒꯦ? ꯃꯥ ꯀꯩꯗꯧꯔꯒꯦ? ꯁꯦ, ꯍꯥꯏꯌꯣ, ꯃꯥ ꯀꯩꯗꯧꯔꯒꯦꯕ?" ꯁꯟꯇꯣꯁꯅ, "ꯍꯧꯖꯤꯛꯇꯤ ꯆꯐꯨ ꯑꯗꯨ ꯍꯥꯡꯗꯣꯛꯂꯨꯕꯅ ꯑꯋꯥꯕ ꯑꯁꯤ ꯇꯥꯕꯅꯤ꯫ ꯊꯣꯏ ꯍꯧꯖꯤꯛ ꯃꯐꯝ ꯈꯪꯗ ꯃꯥꯡꯈ꯭ꯔꯦ꯫ ꯇꯥꯟꯖꯥ ꯑꯁꯤꯗ ꯑꯃꯨꯛ ꯔꯥꯀꯦꯁꯀꯤ ꯑꯁꯤꯕ ꯍꯛꯆꯥꯡ, ꯑꯗꯨꯒ ꯉꯁꯥꯏꯒꯤ ꯃꯇꯧ ꯑꯗꯨꯅ, ꯑꯁ, ꯀꯔꯤꯅꯣ ꯈꯪꯗ꯭ꯔꯦ꯫ ꯍꯌꯦꯡꯃꯛ ꯃꯐꯝ ꯑꯁꯤ ꯊꯥꯗꯣꯛꯇꯨꯅ ꯆꯠꯇꯕ ꯌꯥꯔꯔꯣꯏ꯫ ꯑꯩꯈꯣꯏ ꯑꯁꯨꯝꯅ ꯁꯨꯝ ꯂꯩꯔꯗꯤ ꯁꯣꯏꯔꯔꯣꯏ, ꯂꯣꯏꯅ ꯊꯋꯥꯏ ꯇꯥꯕ꯫" ꯔꯣꯍꯤꯠꯅ ꯍꯥꯏ, "ꯁꯟꯇꯣꯁꯅ ꯍꯥꯏꯁꯦ ꯑꯩꯁꯨ ꯌꯥꯅꯤꯡꯏ꯫" ꯃꯌꯥꯅ ꯍꯥꯏ, "ꯑꯗꯨꯗꯤ ꯑꯩꯈꯣꯏ ꯍꯧꯖꯤꯛ ꯀꯃꯥꯏ ꯇꯧꯅꯤ? ꯀꯔꯤ ꯍꯥꯏꯅ ꯌꯨꯝꯗ ꯄꯥꯎ ꯄꯤꯅꯤ?" ꯍꯦꯟꯊꯣꯏꯅ ꯍꯥꯏ, "ꯑꯗꯨꯗꯤ ꯁꯦꯡꯅ ꯍꯥꯏꯕ ꯇꯥꯔꯦꯗꯅ꯫" ꯔꯣꯁꯟꯅ, "ꯐꯔꯦ, ꯑꯗꯨꯗꯤ ꯑꯩꯈꯣꯏ ꯆꯠꯅꯕ ꯇꯧꯁꯤ꯫ ꯃꯐꯝꯁꯤ ꯈꯨꯗꯣꯡꯊꯤꯕ ꯃꯐꯝꯅꯤ꯫" ꯁꯃꯥꯟꯗꯅ ꯍꯥꯏ, "ꯐꯔꯦ, ꯄꯣꯠ ꯆꯩ ꯌꯣꯝꯁꯤꯜꯂꯨ, ꯑꯗꯨꯒ ꯅꯣꯡꯉꯥꯟꯕ ꯉꯥꯏꯔꯁꯤ꯫" ꯑꯁꯨꯝꯅ ꯃꯈꯣꯏ ꯃꯌꯥꯝꯗꯨ ꯄꯣꯠ ꯆꯩ ꯂꯣꯏꯁꯤꯟꯗꯨꯅ ꯅꯣꯡꯉꯥꯟꯕ ꯉꯥꯏꯅꯔꯝꯃꯤ꯫ ꯃꯩ ꯑꯗꯨ ꯊꯥꯗꯨꯅ ꯍꯦꯟꯊꯣꯏ, ꯃꯌꯥ, ꯍꯦ ꯍꯦ ꯍꯦ꯫ ꯁꯃꯥꯟꯗꯅ, "ꯀꯔꯤ ꯈꯣꯟꯖꯦꯜꯅꯣ? ꯍꯥ? ꯀꯔꯤ ꯈꯣꯟꯖꯦꯜꯅꯣ ꯍꯧꯖꯤꯛꯀꯤꯗꯨꯕꯣ?" ꯃꯈꯣꯏ ꯃꯌꯥꯝ ꯑꯗꯨ ꯑꯀꯣꯏꯕ ꯑꯗꯨ ꯀꯣꯏꯌꯦꯡ ꯌꯦꯡꯂꯤ, ꯑꯗꯨꯕꯨ ꯀꯅꯥꯁꯨ ꯂꯩꯕꯒꯤ ꯁꯥꯍꯨꯝꯗꯤ ꯐꯪꯂꯝꯗꯦ꯫ ꯑꯀꯤꯕ ꯀꯌꯥ ꯑꯗꯨ ꯐꯥꯊꯗꯨꯅ ꯍꯌꯦꯡꯒꯤ ꯋꯥꯔꯤ ꯁꯥꯟꯅꯔꯝꯃꯤ, ꯋꯥꯈꯜ ꯈꯜꯂꯝꯃꯤ꯫ ꯑꯁꯨꯝꯅ ꯅꯣꯡꯁꯨ ꯇꯞꯅ ꯉꯥꯟꯊꯣꯔꯛꯏ꯫ ꯑꯃꯝ ꯑꯉꯥꯟ ꯁꯦꯠꯅꯔꯛꯄ ꯃꯇꯝꯅꯤ꯫ ꯃꯈꯣꯏ ꯃꯌꯥꯝ ꯑꯗꯨ ꯃꯐꯝ ꯑꯗꯨꯗꯒꯤ ꯃꯈꯣꯡ ꯊꯥꯡꯕ ꯍꯧꯔꯛꯏ꯫ ꯑꯁꯨꯝꯅ ꯂꯥꯛꯄꯅ ꯆꯤꯡ ꯑꯗꯨꯒꯤ ꯆꯤꯡꯈꯣꯡ ꯑꯗꯨꯗ ꯀꯨꯝꯊꯔꯛꯏ꯫ ꯍꯦꯟꯊꯣꯏ ꯑꯉꯛꯄ ꯈꯣꯟꯖꯦꯜꯗ, "ꯃꯌꯥꯝ, ꯑꯥꯗ ꯅꯨꯄꯤ ꯑꯃ ꯇꯥꯗꯨꯅ ꯂꯩꯔꯤꯁꯤ, ꯃꯁꯤ ꯊꯣꯏ ꯅꯠꯇ꯭ꯔꯣ?" ꯍꯦꯟꯊꯣꯏꯅ ꯃꯈꯨꯠ ꯊꯤꯜꯂꯤꯕ ꯑꯗꯨꯗ ꯃꯈꯣꯏ ꯃꯌꯥꯝꯁꯨ ꯌꯦꯡꯂꯨꯏ꯫ ꯃꯃꯥꯏ ꯑꯗꯨꯅ ꯂꯩꯃꯥꯏꯗ ꯎꯞꯁꯤꯟꯗꯨꯅ ꯇꯥꯔꯤꯕ ꯑꯗꯨ ꯎꯔꯝꯃꯤ꯫ ꯃꯈꯣꯏ ꯃꯌꯥꯝꯁꯨ ꯍꯥꯏꯅꯕ ꯇꯧꯗ ꯃꯈꯣꯏ ꯃꯌꯥꯝꯁꯨ ꯇꯞꯅ ꯇꯞꯅ ꯆꯪꯁꯤꯜꯂꯛꯏ꯫ ꯑꯗꯨꯒ ꯅꯨꯄꯤ ꯑꯗꯨ ꯌꯦꯡꯂꯤ꯫ ꯔꯣꯁꯟꯗꯨꯅ ꯇꯞꯅ ꯃꯈꯨꯠ ꯑꯗꯨ ꯇꯤꯡꯊꯣꯛꯇꯨꯅ ꯂꯩꯃꯥꯏꯗ ꯎꯞꯁꯤꯟꯗꯨꯅ ꯇꯥꯔꯤꯕ ꯅꯨꯄꯤ ꯑꯗꯨ ꯃꯃꯥꯏ ꯂꯩꯊꯣꯛꯍꯜꯂꯤ꯫ ꯃꯈꯣꯏ ꯃꯌꯥꯝꯁꯨ ꯑꯉꯛꯄ ꯍꯥꯏꯕꯗꯨ ꯑꯣꯏꯔꯦ꯫ ꯊꯣꯏꯒꯤ ꯑꯁꯤꯕ ꯍꯛꯆꯥꯡ ꯑꯗꯨ ꯃꯐꯝ ꯑꯁꯤꯗ ꯇꯥꯗꯨꯅ ꯂꯩꯔꯝꯃꯤ꯫ ꯑꯉꯛꯄꯅꯤ꯫ ꯑꯗꯨꯕꯨ ꯄꯟꯊꯗꯦ꯫ ꯃꯈꯣꯏ ꯃꯌꯥꯝ ꯇꯧꯗꯨꯅ ꯊꯣꯏꯒꯤ ꯍꯛꯆꯥꯡ ꯑꯗꯨ ꯃꯈꯣꯏ ꯃꯌꯥꯝꯅ ꯄꯨꯗꯨꯅ ꯂꯥꯛꯏ꯫ ꯃꯈꯣꯏꯒꯤ ꯒꯥꯔꯤ ꯃꯅꯥꯛ ꯑꯗꯨ ꯌꯧꯔꯕꯗ ꯒꯥꯔꯤ ꯃꯅꯨꯡꯗ ꯑꯁꯤꯕ ꯍꯛꯆꯥꯡ ꯑꯗꯨ ꯍꯥꯞꯆꯤꯜꯂꯤ꯫ ꯑꯗꯨꯒ ꯃꯌꯨꯝ ꯇꯝꯅ ꯊꯧꯔꯛꯏ꯫ ꯔꯥꯀꯦꯁ ꯑꯃꯗꯤ ꯊꯣꯏꯒꯤ ꯏꯃꯨꯡ ꯃꯅꯨꯡꯗ ꯄꯥꯎꯁꯨ ꯄꯤꯔꯝꯃꯤ꯫ ꯑꯗꯨꯅ ꯃꯈꯣꯏꯅ ꯍꯦꯛ ꯌꯧꯕꯒ ꯊꯧꯔꯝ ꯑꯗꯨ ꯇꯧꯔꯝꯃꯤ꯫ ꯏꯍꯥꯟ ꯍꯥꯟꯅ ꯔꯥꯀꯦꯁꯀꯤ ꯊꯧꯔꯝ ꯇꯧꯔꯤ꯫ ꯁꯪꯁꯀꯥꯔ ꯑꯗꯨ ꯂꯣꯏꯔꯗꯨꯅ ꯊꯣꯏꯕꯨ ꯑꯃꯨꯛ ꯄꯨꯗꯨꯅ ꯃꯥꯒꯤ ꯃꯌꯨꯝꯗ ꯂꯥꯛꯏ꯫ ꯊꯣꯏꯒꯤ ꯊꯋꯥꯏ ꯌꯥꯎꯗ꯭ꯔꯕ ꯍꯛꯆꯥꯡ ꯑꯗꯨ ꯃꯩꯅ ꯇꯨꯝꯅ ꯎꯠꯀꯤ ꯃꯄꯩ ꯑꯣꯜꯍꯟꯈ꯭ꯔꯦ꯫ ꯀꯅꯥꯅꯕꯨ ꯅꯨꯡꯉꯥꯏꯅꯤ? ꯑꯁꯤꯕ ꯃꯥꯒꯤ ꯃꯤꯡꯊꯣꯟ ꯐꯪꯂꯕꯗ ꯃꯃꯥ ꯃꯄꯥ ꯑꯣꯏꯕ ꯃꯈꯣꯏꯗꯤ ꯊꯃꯣꯏ ꯀꯌꯥꯝ ꯀꯥꯏꯔꯝꯃꯤ꯫ ꯑꯗꯨꯕꯨ ꯑꯩꯈꯣꯏ ꯃꯌꯥꯝ ꯂꯩꯅ ꯂꯩꯅ ꯊꯋꯥꯏꯕꯨꯗꯤ ꯀꯟꯕ ꯉꯝꯍꯧꯗ꯭ꯔꯦ꯫ ꯅꯨꯡꯉꯥꯏꯇꯅ ꯃꯈꯣꯏꯒꯤ ꯃꯔꯛꯇꯒꯤ ꯃꯥꯡꯈ꯭ꯔꯕ ꯊꯋꯥꯏ ꯑꯗꯨꯗꯒꯤ ꯊꯋꯥꯏ ꯑꯅꯤꯗꯨꯒꯤ ꯏꯀꯥꯏ ꯈꯨꯝꯅꯕ ꯎꯠꯂꯦ꯫ ꯑꯁꯨꯝꯅ ꯊꯣꯏꯒꯤꯁꯨ ꯁꯪꯁꯀꯥꯔ ꯂꯣꯏꯔꯗꯨꯅ ꯃꯐꯝ ꯑꯗꯨꯗ ꯂꯩꯔꯝꯕ ꯃꯈꯣꯏꯁꯤꯡ ꯑꯗꯨ ꯑꯃ ꯆꯠꯈꯤ, ꯑꯅꯤ ꯆꯠꯈꯤ, ꯀꯅꯥꯁꯨ ꯂꯩꯍꯧꯗ꯭ꯔꯦ꯫ ꯑꯁꯨꯝꯅ ꯊꯣꯏꯒꯤ ꯄꯣꯠꯂꯣꯏꯕ ꯂꯣꯏꯕꯒ ꯃꯪ ꯑꯗꯨꯒꯤ ꯎꯠ ꯃꯔꯛꯇꯒꯤ ꯈꯨꯠ ꯑꯃ ꯊꯤꯟꯀꯠꯂꯛꯏ꯫ ꯅꯨꯃꯤꯗꯥꯡꯒꯤ ꯃꯇꯝꯅꯤ꯫ ꯊꯣꯏ ꯇꯨꯝꯕ ꯌꯥꯗ꯭ꯔꯗꯨꯅ ꯑꯊꯦꯡꯕ ꯊꯥꯖ ꯃꯍꯥꯛꯀꯤ ꯃꯉꯥꯜꯕꯨ ꯌꯦꯡꯂꯦ꯫ ꯔꯥꯀꯦꯁꯅ, "ꯑꯩꯗꯤ ꯈꯔ ꯀꯥꯔꯟ ꯇꯥꯖꯩ ꯍꯥꯏꯕ ꯋꯥꯅꯤ, ꯅꯪꯕꯨ ꯁꯥꯊꯤꯅ ꯅꯨꯡꯁꯤꯖꯥꯅꯤꯀꯣ꯫ ꯍꯌꯦꯡꯋꯥꯏ ꯑꯩꯅ ꯀꯌꯥꯝ ꯂꯨꯅ ꯇꯧꯒꯦ ꯍꯥꯏꯕꯗꯨ ꯌꯦꯡꯉꯨ ꯅꯪ꯫" ꯍꯧꯈ꯭ꯔꯕ ꯋꯥꯔꯤ ꯀꯌꯥ ꯑꯃꯅ ꯉꯁꯤꯗꯤ ꯁꯣꯅꯤꯌꯥ ꯃꯥꯒꯤ ꯃꯁꯥꯗ ꯇꯝꯅꯔꯔꯦ꯫ ꯅꯤꯡꯁꯤꯡꯂꯅꯨ ꯌꯥꯗ꯭ꯔꯕ ꯃꯇꯝꯗꯨꯒꯤ ꯋꯥꯔꯤ ꯑꯗꯨ꯫ ꯑꯁꯨꯝꯅ ꯁꯣꯅꯤꯌꯥꯗꯨ ꯃꯥꯒꯤ ꯀꯥꯒꯤ ꯊꯣꯡ ꯑꯗꯨ ꯍꯥꯡꯗꯣꯛꯇꯨꯅ ꯃꯄꯥꯟꯗ ꯊꯣꯛꯂꯛꯏ꯫ ꯑꯗꯨꯒ ꯆꯨꯔꯤ ꯃꯈꯥꯗ ꯃꯈꯣꯡ ꯌꯥꯟꯊꯗꯨꯅ ꯐꯝꯂꯤ꯫ ꯑꯁꯨꯝꯅ ꯐꯝꯂꯤꯉꯩ ꯃꯥꯒꯤ ꯇꯨꯡꯗ ꯃꯤ ꯑꯃꯅ ꯁꯥꯍꯨꯝ ꯑꯃꯒ ꯂꯣꯏꯅꯅ ꯆꯠꯈꯤꯕꯒꯤ ꯁꯥꯍꯨꯝ ꯑꯃ ꯐꯪꯂꯝꯃꯤ꯫ ꯁꯣꯅꯤꯌꯥ ꯑꯗꯨ ꯃꯃꯥꯏꯁꯠ ꯂꯩꯊꯣꯛꯂꯨꯏ, ꯑꯗꯨꯕꯨ ꯀꯔꯤꯁꯨ ꯇꯧꯔꯝꯗꯦ꯫ ꯌꯨꯝ ꯑꯗꯨꯒꯤ ꯌꯦꯅꯈꯥꯗ ꯅꯨꯄꯤ ꯑꯃꯅ ꯊꯃꯣꯏ ꯁꯣꯛꯅ ꯇꯦꯡꯊꯥꯕꯒꯤ ꯈꯣꯟꯖꯦꯜ ꯇꯥꯔꯛꯏ꯫ ꯁꯣꯅꯤꯌꯥ ꯃꯗꯨ ꯃꯁꯥ ꯈꯪꯗ ꯁ꯭ꯋꯥꯏ ꯂꯥꯎꯏ꯫ "ꯀꯔꯤꯅꯣ ꯇꯧꯔꯤꯁꯤꯕꯣ?" ꯐꯝꯂꯝꯕꯗꯒꯤ ꯐꯨꯛ ꯍꯧꯒꯠꯇꯨꯅ ꯏꯃꯨꯡꯗ ꯆꯪꯈꯤꯒꯦ ꯇꯧꯏ꯫ ꯑꯗꯨꯕꯨ ꯃꯈꯣꯡ ꯑꯗꯨ ꯃꯤꯅ ꯐꯥꯖꯤꯟꯗꯨꯅ ꯊꯝꯈꯤꯕꯒ ꯆꯞ ꯃꯥꯟꯅꯈ꯭ꯔꯦ꯫ ꯃꯈꯣꯡ ꯑꯗꯨ ꯊꯥꯡꯕ ꯀꯔꯤꯃꯠꯇ ꯊꯣꯛꯈꯤꯗ꯭ꯔꯦ꯫ ꯁꯣꯅꯤꯌꯥ ꯑꯗꯨ ꯑꯁꯨꯝ ꯑꯁꯨꯝ ꯍꯦꯟꯅ ꯀꯤꯁꯜꯂꯛꯏ꯫ ꯃꯃꯥ ꯀꯧꯕꯁꯨ ꯃꯔꯩ ꯑꯗꯨ ꯈꯠꯂꯨ ꯍꯥꯏꯕ ꯌꯥꯗ꯭ꯔꯦ꯫ ꯌꯨꯝ ꯑꯗꯨꯒꯤ ꯃꯥꯡꯒꯣꯜ ꯀꯥꯆꯤꯟꯗ ꯅꯨꯄꯤ ꯑꯃ ꯃꯃꯥꯏ ꯑꯗꯨ ꯈꯨꯔꯨꯗ ꯅꯣꯟꯊꯗꯨꯅ ꯀꯞꯂꯛꯏ꯫ ꯁꯣꯅꯤꯌꯥ ꯅꯨꯄꯤ ꯑꯗꯨ ꯎꯕꯗ ꯀꯤꯕ ꯍꯦꯟꯈ꯭ꯔꯦ꯫ ꯋꯥꯈꯜꯁꯨ ꯇꯞꯅ ꯇꯞꯅ ꯃꯥꯡꯈ꯭ꯔꯦ꯫ ꯂꯥꯛꯂꯕ꯭ꯔꯥ? ꯆꯤꯡ ꯑꯗꯨꯒꯤ ꯊꯋꯥꯏ ꯃꯤꯔꯦꯜꯁꯤꯡ ꯑꯗꯨ ꯀꯔꯤꯒꯤ ꯃꯊꯣꯡ ꯃꯔꯝ ꯈꯪꯗ꯭ꯔꯤꯉꯩ ꯆꯐꯨ ꯑꯗꯨ ꯍꯥꯡꯉꯨꯔꯤꯕ? ꯍꯧꯖꯤꯛꯇꯤ ꯀꯔꯤꯁꯨ ꯂꯩꯇ꯭ꯔꯕ ꯊꯧꯗꯣꯛ ꯃꯆꯥ ꯑꯗꯨꯗꯒꯤ ꯊꯋꯥꯏ ꯀꯌꯥ ꯃꯥꯡꯒꯗꯧꯔꯤ꯫ ꯉꯔꯥꯡꯗꯒꯤ ꯃꯊꯣꯡ ꯃꯔꯝ ꯈꯪꯗꯕ ꯑꯁꯤ ꯉꯁꯤꯅ ꯁꯣꯅꯤꯌꯥ ꯇꯥꯔꯔꯦ꯫ ꯁꯣꯅꯤꯌꯥ, ꯅꯪꯅ ꯀꯝꯗꯧꯕꯅꯣ? ꯑꯁꯨꯝꯅ ꯁꯣꯅꯤꯌꯥ ꯑꯗꯨ ꯋꯥꯈꯜ ꯃꯥꯡꯈꯤꯕꯒ ꯀꯞꯂꯝꯕ ꯅꯨꯄꯤ ꯑꯗꯨ ꯈꯦꯛ ꯅꯣꯛꯅ ꯃꯃꯥꯏ ꯑꯗꯨ ꯍꯥꯏꯒꯠꯂꯛꯏ꯫ ꯑꯗꯨꯒ ꯅꯨꯄꯤ ꯑꯗꯨ ꯇꯝꯅ ꯆꯪꯁꯤꯜꯂꯛꯏ꯫ ꯑꯗꯨꯒ ꯁꯣꯅꯤꯌꯥ ꯑꯗꯨ ꯃꯨꯟꯅ ꯌꯦꯡꯉꯤ꯫ ꯁꯣꯅꯤꯌꯥ ꯑꯗꯨꯒꯤ ꯃꯈꯣꯡ ꯑꯗꯨ ꯄꯥꯏꯗꯨꯅ ꯃꯥꯡꯒꯣꯜ ꯑꯗꯨꯒꯤ ꯁ꯭ꯇꯤꯌꯔ ꯑꯗꯨꯗꯒꯤ ꯇꯞꯅ ꯇꯞꯅ ꯆꯤꯡꯊꯔꯛꯏ꯫ ꯑꯗꯨꯒ ꯁꯨꯃꯥꯡ ꯑꯗꯨꯒꯤ ꯑꯀꯣꯏꯕ ꯑꯗꯨ ꯀꯣꯏꯆꯤꯡ ꯆꯤꯡꯏ꯫ ꯑꯁꯨꯝꯅ ꯉꯥꯏꯍꯥꯛ ꯂꯩꯔꯒ ꯌꯨꯝ ꯑꯗꯨꯒꯤ ꯌꯦꯅꯈꯥꯗ ꯍꯧꯔꯤꯕ ꯍꯩꯅꯧ ꯃꯁꯥꯗꯨ ꯎꯔꯝꯃꯤ꯫ ꯅꯨꯄꯤ ꯑꯗꯨ ꯅꯣꯛꯐꯦꯠ ꯇꯧꯅ ꯁꯣꯅꯤꯌꯥꯗ ꯇꯞꯅ ꯌꯦꯡꯂꯛꯏ꯫ ꯑꯁꯨꯝꯅ ꯅꯨꯃꯤꯠꯇꯨ ꯍꯧꯈꯤ꯫ ꯑꯌꯨꯛꯀꯤ ꯃꯇꯝꯅꯤ꯫ ꯁꯟꯇꯣꯁ ꯎꯏꯔꯤ ꯎꯏꯔꯤ ꯇꯧꯕ ꯈꯣꯟꯖꯦꯜꯗ, "ꯍꯜꯂꯣ, ꯔꯣꯍꯤꯠ, ꯀꯩꯗꯧꯔꯦ ꯑꯌꯨꯛꯁꯤꯗ?" ꯔꯣꯍꯤꯠ ꯅꯪꯍꯧꯔꯣꯏ ꯃꯇꯥꯒꯨꯝ, "ꯁꯟꯇꯣꯁ, ꯁꯣꯅꯤꯌꯥꯗꯨ ꯂꯩꯇ꯭ꯔꯦ, ꯁꯣꯅꯤꯌꯥꯗꯨ ꯂꯩꯇ꯭ꯔꯦ ꯍꯥꯏꯌꯦ꯫" ꯇꯨꯝꯕ ꯍꯧꯒꯠꯂꯝꯗꯕꯗꯨ ꯃꯃꯤꯠ ꯁꯠ ꯄꯥꯡꯊꯣꯔꯛꯏ, ꯑꯗꯨꯒ ꯐꯃꯨꯡꯗꯒꯤ ꯐꯨꯛ ꯍꯧꯒꯠꯇꯨꯅ, "ꯀꯩꯅꯣ ꯔꯣꯍꯤꯠ, ꯅꯪꯅ ꯍꯥꯏꯔꯤꯗꯨꯕꯣ? ꯃꯥꯗꯤ ꯃꯇꯧ ꯀꯔꯝꯅ?" "ꯆꯞ ꯃꯥꯟꯅꯩ, ꯑꯩꯈꯣꯏꯁꯨ ꯈꯪꯗꯦ꯫ ꯑꯩꯈꯣꯏ ꯑꯃꯨꯛꯇ ꯄꯨꯟꯅꯕ ꯇꯧꯁꯤ, ꯑꯗꯨꯒ ꯀꯔꯤꯅꯣ ꯍꯥꯏꯕꯗꯣ ꯌꯦꯡꯊꯣꯛꯁꯤ꯫ ꯀꯔꯤ ꯍꯥꯏꯅꯤꯡꯉꯤ ꯅꯪ ꯑꯩꯒꯤ ꯋꯥꯐꯝꯁꯤꯗ?" "ꯍꯣꯏ, ꯑꯗꯨ ꯑꯣꯏꯅ ꯇꯧꯔꯁꯤ꯫ ꯆꯪꯗꯨꯅ ꯂꯩꯍꯧꯕ ꯊꯋꯥꯏꯁꯤꯡꯗꯨꯕꯨ ꯂꯥꯛꯑꯖꯥꯠꯂꯣ? ꯅꯠꯇ꯭ꯔꯗꯤ ꯃꯔꯝ ꯂꯩꯇꯦ ꯁꯣꯅꯤꯌꯥ ꯁꯤꯔꯤꯁꯦ꯫ ꯍꯣꯏ ꯕꯥ, ꯂꯥꯛꯑꯣ ꯑꯩꯈꯣꯏꯒꯤ ꯄꯨꯟꯐꯝꯗ, ꯑꯗꯨꯒ ꯀꯩꯅꯣ ꯍꯥꯏꯕꯗꯣ ꯈꯪꯅꯔꯁꯤ꯫ ꯁꯤꯗꯩ ꯊꯦꯡꯊꯈ꯭ꯔꯗꯤ ꯕꯦꯔꯥ ꯀꯥꯔꯅꯤ ꯁꯣꯏꯗꯅ꯫" ꯑꯁꯤ ꯍꯥꯏꯗꯨꯅ ꯔꯣꯍꯤꯠ ꯑꯗꯨ ꯐꯣꯟ ꯁꯠ ꯀꯛꯏ꯫ ꯁꯟꯇꯣꯁꯁꯨ ꯋꯥ ꯉꯥꯡꯗ ꯃꯁꯥꯁꯤꯡ ꯑꯗꯨ ꯂꯣꯏꯁꯤꯜꯂꯤ꯫ ꯂꯣꯏꯁꯤꯟꯕ ꯂꯣꯏꯔꯗꯨꯅ ꯃꯈꯣꯏꯒꯤ ꯎꯅꯐꯝ ꯑꯗꯨꯗ ꯂꯥꯛꯏ꯫ ꯑꯁꯨꯝꯅ ꯂꯥꯛꯄꯅ ꯃꯈꯣꯏ ꯂꯣꯏꯅ ꯄꯨꯟꯅꯔꯝꯃꯤ꯫ ꯔꯣꯍꯤꯠꯅ ꯍꯥꯏ, "ꯁꯃꯥꯟꯗ, ꯅꯪꯒꯤ ꯋꯥꯗꯨ ꯇꯥꯕ ꯌꯥꯗꯦ꯫ ꯚꯨꯠ ꯍꯥꯏꯁꯤꯗꯤ ꯚꯨꯠꯅꯤ꯫ ꯃꯐꯝ ꯑꯗꯨꯗ ꯂꯩꯍꯧꯕ ꯚꯨꯠꯅꯤ ꯍꯥꯏꯗꯨꯅꯁꯨ ꯑꯩꯈꯣꯏꯒꯤ ꯇꯨꯡ ꯏꯟꯅꯔꯛꯑꯝꯃꯣꯏ ꯍꯥꯏꯕꯗꯤ ꯌꯥꯔꯣꯏ꯫ ꯑꯩꯈꯣꯏꯅ ꯆꯐꯨ ꯑꯗꯨ ꯍꯥꯡꯗꯣꯛꯂꯨꯕꯗꯒꯤ ꯍꯧꯖꯤꯛ ꯉꯁꯤ ꯊꯣꯛꯂꯤꯁꯤꯅꯤ꯫ ꯑꯩꯈꯣꯏꯅ ꯑꯁꯨꯛ ꯀꯨꯏꯕ ꯃꯇꯝꯁꯤꯗꯗꯤ ꯁꯤꯒꯨꯝꯕ ꯊꯧꯗꯣꯛ ꯑꯃꯠꯇ ꯊꯣꯛꯈꯤꯕ ꯂꯩꯇꯦ꯫ ꯑꯗꯨꯒ ꯍꯟꯗꯛꯅ ꯆꯐꯨ ꯑꯗꯨꯅ ꯃꯔꯝ ꯑꯣꯏꯔꯒ ꯑꯩꯈꯣꯏꯒꯤ ꯏꯔꯛꯇ ꯂꯩꯔꯝꯕ ꯁꯣꯅꯤꯌꯥ, ꯔꯥꯀꯦꯁ ꯑꯃꯗꯤ ꯊꯣꯏ, ꯃꯈꯣꯏ ꯂꯣꯏꯅ ꯁꯤꯕꯒꯤ ꯈꯌꯥꯠꯇ ꯇꯥꯈ꯭ꯔꯕꯅꯤ꯫ ꯀꯅꯥꯅ ꯈꯪꯕ, ꯉꯁꯤ ꯑꯩ ꯑꯃꯨꯛ ꯑꯣꯏꯕꯁꯨ꯫ ꯑꯗꯨꯅ ꯑꯩꯗꯤ ꯃꯥꯏꯕꯔꯥ ꯃꯥꯏꯕꯤꯔꯥ ꯑꯃ ꯊꯤꯅꯕ ꯇꯧꯁꯤꯀꯣ꯫ ꯑꯗꯨꯅ ꯍꯦꯟꯅ ꯈꯔꯗ ꯑꯣꯏꯔꯁꯨ ꯀꯥꯟꯅꯅꯤ ꯑꯩꯈꯣꯏ꯫" ꯁꯟꯇꯣꯁꯅ, "ꯌꯥꯏ ꯔꯣꯍꯤꯠ, ꯑꯥꯏꯗꯤꯌꯥꯁꯤ ꯌꯥꯝ ꯐꯖꯩ꯫ ꯆꯨꯝꯃꯤ, ꯆꯐꯨ ꯑꯗꯨꯅ ꯅꯠꯇ꯭ꯔꯗꯤ ꯑꯩꯈꯣꯏꯅ ꯑꯁꯨꯝꯅꯗꯤ ꯁꯤꯔꯣꯏ꯫" ꯃꯈꯣꯏꯁꯤꯡ ꯑꯗꯨꯁꯨ ꯁꯟꯇꯣꯁꯇ ꯂꯣꯏꯅ ꯑꯣꯟꯁꯤꯜꯂꯛꯏ꯫ ꯑꯗꯨꯒ ꯃꯌꯥꯅ ꯍꯥꯏꯔꯛꯏ, "ꯍꯧꯖꯤꯛꯄꯨ ꯀꯥꯏꯗꯩ ꯃꯥꯏꯕ ꯃꯥꯏꯕꯤꯅꯣ? ꯊꯤꯕꯁꯨ ꯐꯪꯂꯔꯣꯏ꯫" ꯔꯣꯍꯤꯠꯅ, "ꯑꯗꯨꯒꯤ ꯅꯪꯅ ꯃꯊꯥꯗꯤ ꯁꯥꯔꯨꯔꯅꯨ, ꯑꯩꯈꯣꯏꯒꯤ ꯊꯕꯛꯅꯦ ꯑꯗꯣ꯫" ꯖꯣꯁꯤꯅ, "ꯃꯥꯏꯕ ꯃꯥꯏꯕꯤꯕꯨ ꯂꯩꯔꯕꯣ?" ꯔꯣꯍꯤꯠꯅ, "ꯂꯩꯔꯦ꯫ ꯌꯥꯝꯅ ꯍꯩ ꯍꯥꯏ꯫ ꯋꯥꯉꯨꯗ ꯂꯩꯕ ꯃꯥꯏꯕꯤ ꯀꯕꯤꯇꯥ ꯀꯧꯕꯤ ꯑꯃ ꯂꯩꯔꯦ꯫ ꯑꯗꯨꯒꯤ ꯃꯅꯥꯛꯇ ꯆꯠꯂꯨꯔꯁꯤ꯫ ꯑꯗꯨꯒ ꯈꯔꯗ ꯑꯣꯏꯔꯁꯨ ꯃꯔꯝ ꯁꯣꯏꯗꯅ ꯈꯪꯂꯅꯤ꯫" ꯑꯁꯨꯝꯅ ꯃꯈꯣꯏ ꯃꯌꯥꯝ ꯑꯗꯨꯁꯨ ꯔꯣꯍꯤꯠꯅ ꯍꯥꯏꯔꯤꯕ ꯃꯐꯝ ꯑꯗꯨꯗ ꯌꯥꯅꯔꯝꯃꯤ꯫ ꯑꯗꯨꯅ ꯃꯈꯣꯏ ꯂꯣꯏꯅ ꯃꯥꯏꯕꯤ ꯀꯕꯤꯇꯥ ꯃꯥꯒꯤ ꯃꯅꯥꯛꯇ ꯂꯥꯛꯏ꯫ ꯔꯣꯁꯟꯅ ꯍꯥꯏ, "ꯔꯣꯍꯤꯠ, ꯅꯪꯕꯨ ꯃꯌꯨꯝ ꯈꯪꯕ꯭ꯔꯣ ꯃꯥꯏꯕꯤꯗꯨꯒꯤ?" ꯔꯣꯍꯤꯠꯅ, "ꯈꯪꯗꯦꯗ, ꯃꯌꯨꯝꯗꯤ ꯈꯪꯗꯦ, ꯑꯩꯗꯤ ꯑꯃꯨꯛꯇ ꯆꯠꯂꯨꯗꯦ꯫" ꯁꯟꯇꯣꯁꯅ, "ꯑꯦ, ꯅꯪꯗꯤ ꯀꯃꯥꯏ ꯈꯪꯉꯤꯕ ꯑꯗꯨꯒ?" ꯔꯣꯍꯤꯠꯅ ꯍꯥꯏ, "ꯑꯩꯈꯣꯏ ꯃꯥꯒ ꯑꯃꯨꯛꯇꯪꯗꯤ ꯂꯥꯛꯈ꯭ꯔꯦ, ꯑꯗꯨꯗ ꯂꯝꯕꯤꯗꯣ ꯆꯤꯟꯐꯥ ꯄꯨꯗꯕ꯫" ꯔꯣꯁꯟꯅ, "ꯑꯦ, ꯑꯥꯗ ꯑꯍꯜ ꯑꯃ ꯂꯩꯔꯤꯁꯤ, ꯑꯁꯤꯗ ꯑꯃꯨꯛ ꯍꯪꯁꯤ꯫" ꯔꯣꯁꯟꯅ ꯍꯥꯏꯗꯅ ꯑꯍꯜ ꯑꯗꯨꯗ ꯍꯪꯂꯝꯃꯤ꯫ ꯔꯣꯍꯤꯠꯅ, "ꯃꯥꯃ, ꯏꯃꯥ ꯃꯥꯏꯕꯤ ꯀꯕꯤꯇꯥ ꯍꯣꯏꯒꯤ ꯌꯨꯝꯁꯤꯕꯨ?" ꯑꯍꯜ ꯑꯗꯨꯅ, "ꯇꯨ, ꯑꯥꯗ ꯎꯔꯤꯕ ꯌꯨꯝꯁꯦ, ꯎ ꯋꯥꯅ ꯀꯣꯏꯁꯤꯟꯗꯨꯅ ꯂꯩꯕ ꯌꯨꯝꯁꯦ ꯎꯔꯦꯗꯅꯀꯣ? ꯑꯁꯤꯅꯤ ꯑꯃꯥꯏꯕꯤ ꯀꯕꯤꯇꯥ ꯍꯥꯏꯕꯗꯣ, ꯃꯥꯒꯤ ꯌꯨꯝꯅꯤ꯫" ꯑꯍꯜ ꯑꯗꯨꯅ ꯍꯥꯏꯔꯛꯂꯤꯕ ꯌꯨꯝꯗꯨꯗ ꯃꯈꯣꯏ ꯂꯣꯏꯅ ꯂꯥꯛꯏ꯫ ꯑꯁꯨꯝꯅ ꯌꯨꯝ ꯑꯗꯨꯒꯤ ꯑꯀꯣꯏꯕ ꯑꯗꯨꯗ ꯃꯈꯣꯏꯅ ꯂꯦꯞꯄꯒ ꯂꯩꯕꯗꯨ ꯁꯣꯝꯗ ꯑꯃꯥꯏꯕꯤ ꯀꯕꯤꯇꯥ ꯃꯁꯥꯗ ꯁꯥꯍꯨꯝ ꯑꯃ ꯐꯪꯂꯝꯃꯤ꯫ ꯃꯈꯣꯏꯁꯨ ꯌꯨꯝ ꯑꯗꯨꯗ ꯃꯈꯣꯡ ꯊꯥꯡꯖꯤꯜꯂꯛꯏ꯫ ꯌꯨꯝ ꯑꯗꯨꯒꯤ ꯑꯀꯣꯏꯕ ꯑꯗꯨꯗ ꯃꯈꯣꯏꯅ ꯈꯣꯡ ꯊꯥꯡꯖꯤꯜꯂꯛꯄ ꯑꯗꯨꯗꯗꯤ ꯑꯃꯥꯏꯕꯤ ꯀꯕꯤꯇꯥ ꯂꯩꯐꯝ ꯑꯃ ꯈꯪꯗꯦ꯫ ꯃꯁꯥꯗ ꯌꯥꯝꯅ ꯍꯩꯅꯗꯕ ꯑꯃ ꯐꯥꯎꯔꯝꯃꯤ꯫ ꯌꯨꯝ ꯑꯗꯨꯒꯤ ꯁꯨꯃꯥꯡꯗ ꯂꯦꯞꯇꯨꯅ ꯔꯣꯍꯤꯠꯅ, "ꯌꯨꯝꯁꯤꯕꯨ ꯃꯤꯒ ꯂꯩꯕ꯭ꯔꯣ? ꯍꯣ, ꯀꯅꯥ ꯀꯅꯥ ꯂꯩꯒꯦ?" ꯔꯣꯍꯤꯠꯅ ꯑꯁꯨꯝꯅ ꯀꯧꯔꯛꯏ꯫ ꯌꯨꯝ ꯑꯗꯨꯗ ꯂꯩꯔꯝꯕ ꯑꯃꯥꯏꯕꯤ ꯀꯕꯤꯇꯥ ꯑꯗꯨ ꯃꯄꯥꯟꯗ ꯊꯣꯛꯂꯛꯏ꯫ ꯃꯈꯣꯏ ꯃꯌꯥꯝꯒꯤ ꯃꯁꯛꯁꯤꯡ ꯑꯁꯤ ꯎꯕꯗ ꯑꯃꯥꯏꯕꯤ ꯀꯕꯤꯇꯥ ꯑꯗꯨ ꯃꯃꯤꯠ ꯁꯨꯛꯏ, ꯑꯗꯨꯒ ꯃꯆꯤꯟꯗꯁꯨ "ꯏꯁ" ꯋꯥꯍꯩꯗꯤ ꯍꯥꯏꯗꯦ꯫ ꯃꯈꯣꯏꯒꯤ ꯃꯇꯧꯁꯤꯡ ꯑꯗꯨ ꯀꯨꯞꯊꯅ ꯌꯦꯡꯂꯤ꯫ ꯑꯗꯨꯒ ꯁꯟꯇꯣꯁꯅ ꯍꯥꯏ, "ꯏꯃꯥꯔꯥ ꯑꯃꯥꯏꯕꯤ ꯀꯕꯤꯇꯥ ꯍꯥꯏꯔꯤꯕꯁꯦ?" ꯑꯃꯥꯏꯕꯤ ꯑꯗꯨ ꯁꯟꯇꯣꯁꯇ ꯑꯃꯨꯛ ꯌꯦꯡꯂꯛꯏ, ꯑꯗꯨꯕꯨ ꯋꯥꯗꯤ ꯉꯥꯡꯗꯦ꯫ ꯁꯃꯥꯟꯗ ꯇꯞꯅ ꯁꯣꯜꯂꯤ ꯃꯆꯤꯟꯗ꯫ "ꯀꯩꯅꯣ, ꯃꯔꯣꯜ ꯊꯣꯛꯇꯖꯥꯠꯂꯣ? ꯋꯥꯒ ꯍꯥꯏꯗꯦꯅꯦ꯫ ꯀꯔꯤꯅꯣ ꯃꯨꯟꯅꯗꯤ ꯌꯦꯡꯉꯤꯁꯤꯕꯣ? ꯅꯨꯄꯥ ꯃꯁꯛ ꯐꯖꯕ ꯑꯃꯇ ꯎꯗ꯭ꯔꯤꯖꯥꯠꯂꯣ ꯃꯥꯅ ꯇꯧꯔꯤꯁꯤꯕꯣ?" ꯃꯥꯒꯤ ꯃꯅꯥꯛꯇ ꯂꯦꯞꯃꯤꯟꯅꯔꯤꯕ ꯔꯣꯁꯟ ꯑꯗꯨꯅ ꯁꯃꯥꯟꯗꯒꯤ ꯄꯨꯛꯆꯦꯞꯇ ꯈꯨꯅꯤꯡꯅ ꯇꯞꯂꯞ ꯊꯤꯜꯂꯛꯏ꯫ ꯑꯗꯨꯒ ꯃꯌꯥꯅ ꯍꯥꯏꯔꯛꯏ, "ꯌꯨꯝꯁꯤꯒꯤ ꯃꯤ ꯑꯣꯏꯔꯕꯣ? ꯏꯃꯥ ꯍꯥꯏꯒꯗ꯭ꯔꯥ, ꯏꯅꯦ ꯍꯥꯏꯒꯗ꯭ꯔꯥ?" ꯑꯃꯥꯏꯕꯤ ꯑꯗꯨ ꯍꯧꯖꯤꯛꯇ ꯇꯞꯅ ꯃꯥꯒꯤ ꯋꯥ ꯉꯥꯡꯂꯛꯏ꯫ "ꯅꯈꯣꯏꯁꯤꯕꯨ ꯀꯌꯥꯝ ꯀꯨꯏꯅ ꯍꯤꯡꯈꯤꯗꯣꯏꯅꯣ ꯊꯥꯖꯗꯦ꯫ ꯅꯈꯣꯏꯕꯨ ꯀꯟꯕ ꯉꯝꯅꯤ ꯍꯥꯏꯕ ꯑꯩ ꯊꯥꯖꯗꯦ꯫" ꯅꯨꯄꯤ ꯑꯗꯨꯒꯤ ꯋꯥꯍꯩꯗꯨ ꯇꯥꯕꯗ ꯃꯈꯣꯏ ꯃꯌꯥꯝ ꯑꯗꯨꯗꯤ ꯃꯀꯣꯛ ꯉꯥꯎꯔꯝꯃꯤ꯫ ꯀꯔꯤꯅꯣ ꯍꯥꯏꯔꯤꯁꯤꯕꯨ ꯍꯥꯏꯅ ꯈꯟꯅꯔꯝꯃꯤ꯫ ꯀꯥꯔꯟ ꯉꯥꯡꯂꯝꯕ ꯁꯃꯥꯟꯗꯁꯨ ꯅꯨꯄꯤ ꯑꯗꯨꯒꯤ ꯋꯥꯍꯩꯗꯨ ꯇꯥꯕꯗ ꯂꯣꯟꯊꯣꯛꯇ ꯁꯥꯗꯨꯅ ꯂꯩꯈ꯭ꯔꯦ꯫ ꯁꯟꯇꯣꯁꯅ ꯈꯪꯅꯤꯡꯅ, "ꯀꯩꯅꯣ ꯍꯥꯏꯕꯤꯔꯤꯁꯤꯕꯨ? ꯏꯃꯥꯔꯣ ꯑꯃꯥꯏꯕꯤ ꯀꯕꯤꯇꯥ ꯍꯥꯏꯕꯗꯣ? ꯍꯦꯛꯇ ꯍꯥꯏꯕꯤꯌꯨ, ꯑꯩꯈꯣꯏ ꯈꯪꯅꯤꯡꯕꯅ ꯍꯦꯜꯂꯦ꯫" "ꯃꯥꯅꯤ, ꯅꯈꯣꯏꯅ ꯊꯤꯔꯕ ꯃꯤꯁꯛ ꯑꯗꯨ ꯑꯩꯍꯥꯛꯅꯤ꯫ ꯃꯈꯣꯏꯕꯨ ꯑꯩꯅ ꯎꯗꯦ꯫ ꯑꯩꯅ ꯎꯔꯤꯕ ꯍꯥꯏꯕꯕꯨ ꯃꯈꯣꯏꯒꯤ ꯊꯋꯥꯏ ꯃꯤꯔꯦꯜ ꯂꯧꯅꯕꯒꯤ ꯁꯦꯟꯅꯔꯤꯕ ꯊꯋꯥꯏ ꯑꯁꯤꯅꯤ ꯑꯩꯅ ꯎꯔꯤꯕ꯫" ꯔꯣꯍꯤꯠꯅ, "ꯀꯩꯅꯣ ꯏꯃꯥꯅ ꯍꯥꯏꯕꯤꯔꯤꯁꯤꯕꯨ? ꯑꯩꯈꯣꯏꯕꯨ ꯑꯃꯨꯛꯇ ꯒ꯭ꯌꯥꯟ ꯇꯥꯍꯟꯕꯤꯌꯨꯕ꯫" ꯑꯃꯥꯏꯕꯤ ꯀꯕꯤꯇꯥꯅ, "ꯅꯈꯣꯏꯅ ꯃꯐꯝ ꯑꯗꯨꯗ ꯆꯪꯂꯨꯔꯁꯨ ꯀꯔꯤꯒꯤ ꯊꯥꯁꯤꯒꯤ ꯅꯨꯃꯤꯗꯥꯡ ꯇꯔꯦꯠ ꯑꯃꯗꯤ ꯄꯨꯔꯅꯤꯃꯥꯒꯤ ꯅꯨꯃꯤꯗꯥꯡ ꯇꯔꯦꯠ ꯆꯪꯅ ꯁꯥꯈꯤꯕ ꯆꯐꯨ ꯑꯗꯨ ꯍꯥꯡꯂꯨꯔꯤ? ꯅꯈꯣꯏꯅ ꯃꯥꯂꯦꯝꯒꯤ ꯂꯩꯔꯣꯜ ꯇꯔꯦꯠꯀꯤ ꯃꯅꯨꯡꯗ ꯆꯪꯁꯤꯟꯗꯨꯅ ꯂꯩꯈ꯭ꯔꯕ ꯃꯈꯣꯏꯕꯨ ꯀꯔꯤꯒꯤ ꯑꯃꯨꯛ ꯍꯧꯗꯣꯛꯎꯔꯤ? ꯉꯁꯤꯗꯤ ꯃꯈꯣꯏꯁꯤꯡ ꯑꯗꯨ ꯂꯣꯏꯅ ꯁꯥꯐꯣꯡꯂꯛꯑꯦ꯫ ꯃꯤꯑꯣꯏꯕꯒꯤ ꯊꯋꯥꯏ ꯀꯌꯥꯕꯨ ꯂꯧꯕ ꯍꯧꯔꯛꯑꯦ꯫ ꯃꯤꯀꯞ ꯃꯤꯔꯥꯎ ꯈꯣꯜꯇꯅ ꯂꯩꯀꯥꯏ ꯈꯨꯗꯤꯡ, ꯈꯨꯜ ꯈꯨꯗꯤꯡ ꯂꯩꯕ ꯉꯝꯅꯔꯛꯑꯔꯣꯏ꯫ ꯑꯗꯨꯒ ꯃꯈꯣꯏꯒ ꯂꯥꯟꯊꯦꯡꯅꯒꯦ ꯍꯥꯏꯅ ꯈꯜꯂꯁꯨ, ꯊꯦꯡꯅꯔꯤꯕ ꯃꯈꯣꯏ ꯑꯗꯨꯅ ꯉꯝꯅꯤ ꯍꯥꯏꯕꯗꯤ ꯊꯥꯖꯗ꯭ꯔꯦ꯫" ꯔꯣꯁꯟ ꯈꯪꯅꯤꯡꯅ, "ꯑꯗꯨꯒ ꯑꯗꯨꯛ ꯃꯇꯤꯛ ꯃꯌꯥꯏ ꯀꯟꯕ ꯊꯋꯥꯏꯁꯤꯡ ꯑꯗꯨꯕꯨ ꯀꯅꯥꯅ ꯂꯥꯛꯑꯒ ꯃꯈꯣꯏꯕꯨ ꯃꯐꯝ ꯑꯗꯨꯗ ꯊꯝꯂꯝꯂꯤꯕ?" ꯑꯃꯥꯏꯕꯤ ꯀꯕꯤꯇꯥꯅ, "ꯆꯨꯝꯃꯤ, ꯅꯪꯒꯤ ꯋꯥꯐꯝ ꯑꯗꯨ ꯏꯃꯥꯁꯨ ꯌꯥꯏ꯫ ꯑꯩꯁꯨ ꯃꯗꯨꯒꯤ ꯆꯞ ꯆꯥꯕ ꯋꯥꯐꯝꯗꯤ ꯈꯪꯗꯦ꯫ ꯑꯩꯈꯣꯏꯅ ꯃꯗꯨꯒꯤ ꯋꯥꯔꯤ ꯑꯗꯨ ꯇꯥꯕꯗ ꯃꯈꯣꯏꯕꯨ ꯃꯐꯝ ꯑꯗꯨꯗ ꯊꯝꯂꯝꯕ ꯑꯃꯥꯏꯕ ꯑꯗꯨ ꯍꯧꯖꯤꯛꯇꯤ ꯂꯩꯈꯤꯗ꯭ꯔꯦ ꯍꯥꯏꯅ ꯇꯥꯏ꯫ ꯊꯋꯥꯏꯁꯤꯡ ꯑꯗꯨꯕꯨ ꯂꯣꯏꯁꯤꯜꯂꯝꯕ ꯑꯃꯥꯏꯕ ꯑꯃꯥꯏꯕꯤ ꯃꯈꯣꯏ ꯂꯣꯏꯅ ꯁꯪꯁꯥꯔ ꯑꯁꯤꯕꯨ ꯊꯥꯗꯣꯛꯈꯤꯅꯤ꯫ ꯑꯗꯨꯅ ꯃꯈꯣꯏꯕꯨ ꯃꯐꯝ ꯑꯗꯨꯗ ꯊꯝꯂꯝꯂꯒ ꯑꯃꯥꯏꯕ ꯑꯗꯨ ꯃꯊ꯭ꯋꯥꯏ ꯊꯥꯗꯣꯛꯈꯤꯕꯅꯤ ꯍꯥꯏꯅ ꯑꯩꯈꯣꯏꯁꯨ ꯇꯥꯈꯤ꯫" ꯔꯣꯍꯤꯠꯅ, "ꯑꯗꯨ ꯏꯃꯥ, ꯍꯧꯖꯤꯛꯄꯨ ꯑꯩꯈꯣꯏ ꯀꯩꯗꯧꯗꯣꯏꯅꯣ? ꯑꯩꯈꯣꯏꯁꯨ ꯋꯥꯔꯤ ꯑꯗꯨ ꯈꯪꯗꯕꯅꯤꯅ ꯃꯐꯝ ꯑꯗꯨꯗ ꯆꯪꯉꯨꯔꯦ꯫ ꯑꯩꯈꯣꯏ ꯑꯦꯗꯚꯦꯟꯆꯔ ꯑꯃ ꯆꯠꯂꯨꯕꯗꯩ ꯊꯧꯗꯣꯛ ꯑꯁꯤ ꯊꯣꯛꯂꯤꯕꯅꯤ꯫ ꯅꯆꯥ ꯑꯩꯈꯣꯏꯒꯤ ꯊꯋꯥꯏꯕꯨ ꯑꯃꯨꯛꯇꯗꯤ ꯀꯟꯕꯤꯌꯨ꯫" ꯑꯃꯥꯏꯕꯤ ꯀꯕꯤꯇꯥꯗꯨ ꯃꯈꯣꯏ ꯃꯌꯥꯝꯒꯤ ꯃꯇꯧꯁꯤꯡ ꯑꯗꯨ ꯌꯦꯡꯕ ꯉꯝꯂꯝꯗꯦ꯫ ꯑꯗꯨꯅ, "ꯐꯔꯦ, ꯑꯗꯨꯗꯤ ꯅꯈꯣꯏꯒꯤꯗꯃꯛ ꯑꯩꯒꯤ ꯊꯋꯥꯏ ꯄꯥꯝꯃꯨꯗ ꯅꯈꯣꯏꯒꯤ ꯊꯋꯥꯏꯁꯤꯡ ꯑꯁꯤ ꯊꯦꯡꯅꯕ ꯉꯝꯕ꯭ꯔꯥ ꯍꯥꯏꯕꯗꯨ ꯑꯩ ꯌꯦꯡꯂꯒꯦ꯫" ꯑꯁꯨꯝꯅ ꯑꯃꯥꯏꯕꯤ ꯀꯕꯤꯇꯥꯗꯨ ꯃꯥꯒꯤ ꯂꯥꯏꯁꯪ ꯑꯗꯨꯗ ꯆꯪꯂꯛꯏ꯫ ꯃꯈꯣꯏꯁꯨ ꯂꯣꯏꯅ ꯆꯪꯂꯛꯏ꯫ ꯑꯗꯨꯒ ꯂꯥꯏꯒꯤ ꯑꯣꯏꯕ ꯄꯣꯠꯂꯝꯁꯤꯡ ꯑꯗꯨ ꯄꯥꯏꯗꯨꯅ ꯃꯄꯥꯟꯗ ꯑꯃꯨꯛ ꯊꯣꯛꯂꯛꯏ꯫ ꯑꯗꯨꯒ ꯆꯨꯔꯤ ꯃꯈꯥ ꯈꯔ ꯆꯠꯊꯅ ꯑꯃꯥꯏꯕꯤ ꯑꯗꯨ ꯂꯦꯞꯄꯤ꯫ ꯑꯗꯨꯒ ꯃꯈꯣꯏꯗ ꯑꯣꯟꯁꯤꯜꯂꯛꯇꯨꯅ ꯍꯥꯏꯔꯛꯏ, "ꯅꯈꯣꯏ ꯃꯥꯡꯒꯣꯜ ꯑꯗꯨꯗꯒꯤ ꯃꯈꯥꯁꯤꯗ ꯀꯨꯝꯊꯔꯛꯄ ꯌꯥꯗꯦꯀꯣ꯫ ꯀꯔꯤꯒꯨꯝꯕ ꯀꯨꯝꯊꯔꯛꯑꯗꯤ ꯃꯗꯨ ꯑꯁꯤꯕ ꯀꯧꯕ ꯃꯥꯒꯤ ꯃꯅꯥꯛꯇ ꯆꯠꯂꯦ ꯍꯥꯏꯕꯁꯤ ꯅꯈꯣꯏ ꯈꯪꯒꯗꯕꯅꯤ꯫" ꯃꯈꯣꯏ ꯃꯌꯥꯝ ꯑꯗꯨꯁꯨ ꯑꯃꯥꯏꯕꯤ ꯑꯗꯨꯅ ꯍꯥꯏꯕꯒꯤ ꯃꯇꯨꯡ ꯏꯟꯅ ꯆꯦꯛꯁꯤꯟꯅ ꯂꯩꯅꯔꯝꯃꯤ꯫ ꯃꯃꯤꯠ ꯃꯅꯥ ꯆꯣꯏꯗ ꯑꯗꯨꯃꯛ ꯂꯩꯔꯤ꯫ ꯑꯃꯥꯏꯕꯤ ꯑꯗꯨ ꯁꯥꯃꯨ ꯃꯌꯥ ꯑꯃ ꯄꯥꯏꯗꯨꯅ ꯃꯥꯒꯤ ꯑꯀꯣꯏꯕ ꯑꯗꯨꯗ ꯔꯥꯎꯟ ꯑꯃ ꯀꯣꯏꯁꯤꯜꯂꯤ꯫ ꯑꯗꯨꯒ ꯃꯥꯒꯤ ꯃꯥꯡ ꯆꯞ ꯆꯥꯅ ꯁꯥꯃꯨ ꯃꯌꯥ ꯑꯗꯨ ꯊꯝꯃꯤ꯫ ꯑꯗꯨꯒ ꯃꯥꯒꯤ ꯌꯦꯠ ꯊꯪꯕ ꯑꯗꯨꯗꯅ ꯂꯥꯏꯔꯦꯟ ꯃꯀꯣꯛ ꯑꯃ ꯊꯝꯃꯤ꯫ ꯑꯁꯨꯝꯅ ꯃꯐꯝ ꯑꯗꯨꯗ ꯑꯃꯥꯏꯕꯤ ꯑꯗꯨ ꯊꯋꯥꯏꯁꯤꯡ ꯑꯗꯨ ꯌꯦꯡꯅꯅꯕ ꯍꯥꯏꯗꯨꯅ ꯂꯥꯏꯃꯤꯠ ꯊꯥꯟꯗꯨꯅ ꯌꯦꯡꯂꯛꯏ꯫ ꯑꯗꯨꯕꯨ ꯎꯕꯗꯤ ꯐꯪꯂꯝꯗꯦ꯫ ꯃꯆꯤꯟꯗ ꯑꯀꯟ ꯑꯀꯟꯕ ꯂꯥꯏꯔꯣꯟꯁꯤꯡ ꯁꯣꯟꯁꯤꯜꯂꯛꯏ꯫ ꯃꯇꯝ ꯑꯗꯨꯗ ꯌꯨꯝ ꯑꯗꯨꯒꯤ ꯑꯀꯣꯏꯕ ꯑꯗꯨꯗ ꯃꯍꯧꯁꯥꯒ ꯃꯥꯟꯅꯗꯕ ꯊꯧꯗꯣꯛ ꯀꯌꯥ ꯊꯣꯛꯂꯔꯦ꯫ ꯌꯨꯝ ꯑꯗꯨꯒꯤ ꯑꯀꯣꯏꯕ ꯑꯗꯨꯗ ꯍꯧꯔꯤꯕ ꯎ ꯋꯥ ꯑꯗꯨ ꯑꯀꯟꯕ ꯃꯑꯣꯡꯗ ꯍꯨꯝꯗꯨꯅ ꯂꯩꯈ꯭ꯔꯦ꯫ ꯇꯦꯛꯀꯦ ꯍꯥꯏꯕꯒꯨꯝ ꯇꯧꯔꯛꯂꯦ ꯎ ꯋꯥꯁꯤꯡ ꯑꯗꯨ꯫ ꯑꯃꯥꯏꯕꯤ ꯑꯗꯨ ꯃꯁꯥ ꯑꯗꯨ ꯅꯤꯛꯄꯒꯨꯝ ꯇꯧꯔꯤ꯫ ꯃꯃꯥꯡ ꯃꯅꯤꯡ ꯏꯆꯤꯡ ꯆꯤꯡꯏ꯫ ꯑꯃꯥꯏꯕꯤ ꯑꯗꯨꯒꯤ ꯃꯇꯧꯁꯤꯡ ꯑꯗꯨ ꯎꯔꯤꯕ ꯃꯈꯣꯏꯁꯤꯡ ꯀꯤꯕꯅ ꯃꯁꯥꯁꯤꯡ ꯑꯗꯨ ꯆꯦꯟꯈꯩꯔꯦ꯫ ꯁꯃꯥꯟꯗꯅ ꯍꯥꯏꯔꯛꯏ, "ꯑꯁꯤꯒꯤ ꯐꯤꯕꯝ ꯑꯁꯤ ꯎꯔꯝꯗꯣꯏ ꯁꯔꯨꯛ ꯁꯤꯈꯤꯕꯅ ꯐꯔꯖꯥꯠꯅꯤ꯫ ꯃꯁꯤ ꯄꯨꯝꯅꯃꯛ ꯑꯍꯥꯟꯕꯗ ꯆꯐꯨ ꯑꯗꯨꯕꯨ ꯀꯅꯥꯅ ꯎꯈꯤꯕꯅꯣ? ꯃꯗꯨ ꯍꯥꯟꯅ ꯍꯥꯠꯂꯒ ꯐꯗꯧꯅꯤ꯫ ꯀꯩꯅꯣ ꯎꯔꯤꯕ ꯃꯇꯧꯁꯤꯕꯨ? ꯑꯩꯗꯤ ꯌꯥꯗ꯭ꯔꯦ ꯀꯤꯕꯅ꯫" ꯔꯣꯁꯟꯅ, "ꯑꯩꯗꯤ ꯏꯃꯥꯅ ꯃꯪ ꯅꯨꯡꯉꯥꯏꯇꯦ ꯍꯥꯏꯍꯧꯕꯅꯤ꯫ ꯏꯃꯥꯅ ꯍꯦꯛ ꯄꯣꯛꯂꯛꯄꯗꯒꯤ ꯑꯁꯤꯒꯨꯝꯕꯗꯤ ꯑꯃꯨꯛ ꯐꯥꯎ ꯎꯖꯔꯛꯇꯦ꯫ ꯀꯔꯤꯅꯣ ꯇꯧꯔꯤꯁꯤꯕꯣ? ꯑꯁꯤꯕꯨ ꯃꯤꯅꯒ ꯍꯥꯏꯅꯕ ꯂꯥꯏ ꯁꯥꯟꯅꯕꯒ ꯍꯥꯏꯕꯗꯨ ꯑꯣꯏꯗꯣꯏꯖꯥꯠꯂꯣ?" ꯍꯦꯟꯊꯣꯏꯅ, "ꯑꯁ, ꯌꯥꯔꯦꯍꯦ, ꯅꯣꯏꯁꯨ ꯌꯥꯝ ꯀꯤꯒꯟꯈ꯭ꯔꯦ꯫ ꯅꯨꯄꯤ ꯑꯩꯈꯣꯏꯅ ꯀꯤꯒꯗ꯭ꯔꯥ ꯍꯥꯏꯔꯒ ꯅꯣꯏꯅ ꯃꯔꯣꯜ ꯑꯃ ꯑꯩꯈꯣꯏꯒꯤ ꯄꯨꯟꯁꯤ ꯆꯦꯡꯖꯦꯜ ꯅꯤꯔꯤꯅꯤ ꯈꯜꯂꯣ꯫ ꯍꯧꯖꯤꯛ ꯀꯤꯔꯤꯁꯦ ꯃꯇꯨꯡ ꯇꯥꯔꯛꯄ ꯄꯨꯟꯁꯤꯗ ꯏꯪꯅ ꯆꯤꯛꯅ ꯂꯩꯅꯅꯕꯅꯤ꯫ ꯈꯔ ꯈꯜꯂꯣ꯫" ꯃꯈꯣꯏ ꯃꯌꯥꯝ ꯑꯗꯨ ꯇꯨꯃꯤꯟ ꯇꯨꯃꯤꯟ ꯂꯩꯅꯈ꯭ꯔꯦ꯫ ꯃꯥꯏꯕꯤ ꯑꯗꯨꯒꯤ ꯃꯇꯧꯁꯤꯡ ꯑꯗꯨ ꯌꯦꯡꯂꯤ꯫ ꯁꯣꯟꯊꯥꯡꯂꯕ ꯈꯣꯟꯖꯦꯜꯗ ꯁꯤꯔꯤ ꯁꯤꯔꯤ ꯇꯧꯅ, "ꯔꯣꯍꯤꯠ, ꯅꯪ ꯁꯤꯗ ꯂꯥꯛꯑꯣ꯫ ꯁꯟꯇꯣꯁ, ꯁꯟꯇꯣꯁ, ꯅꯪ ꯑꯩꯕꯨ ꯅꯨꯡꯁꯤꯗ꯭ꯔꯕꯣ? ꯑꯩꯅꯦ, ꯅꯪ ꯁꯤꯗ ꯂꯥꯛꯑꯣ꯫ ꯑꯩ ꯅꯪꯕꯨ ꯉꯥꯏꯔꯤꯌꯦ꯫" ꯔꯣꯍꯤꯠ ꯑꯃꯗꯤ ꯁꯟꯇꯣꯁ ꯃꯈꯣꯏ ꯑꯅꯤ ꯑꯉꯛꯄ ꯍꯥꯏꯕꯗꯨ ꯑꯣꯏꯔꯦ꯫ ꯑꯇꯝꯅꯅ ꯃꯈꯣꯏ ꯑꯅꯤꯕꯨ ꯀꯔꯤꯒꯤ ꯀꯧꯔꯛꯂꯤꯅꯣ ꯈꯟꯕꯗ, ꯃꯥꯏꯕꯤ ꯑꯗꯨ ꯂꯥꯏ ꯈꯨꯔꯨꯝꯕ ꯂꯣꯏꯔꯗꯨꯅ ꯃꯈꯣꯏꯒꯤ ꯃꯅꯥꯛꯇ ꯆꯪꯂꯛꯏ꯫ ꯑꯗꯨꯒ ꯋꯥꯐꯝ ꯈꯔ ꯍꯥꯏꯔꯛꯏ꯫ "ꯉꯁꯤꯗꯤ ꯂꯥꯏ ꯈꯨꯔꯨꯝꯕ ꯌꯥꯗ꯭ꯔꯦ꯫ ꯑꯗꯨꯅ ꯅꯣꯡꯃ ꯐꯖꯅ ꯈꯨꯔꯨꯝꯁꯤ꯫ ꯑꯗꯨꯒ ꯊꯋꯥꯏꯁꯤꯡ ꯑꯗꯨ ꯀꯧꯗꯨꯅ ꯀꯔꯤ ꯂꯩ ꯍꯥꯏꯕꯗꯨ ꯑꯩ ꯌꯦꯡꯂꯒꯦ꯫ ꯅꯠꯇ꯭ꯔꯗꯤ ꯉꯝꯃꯣꯏꯗꯧꯔꯤ꯫ ꯑꯗꯨꯅ ꯅꯨꯃꯤꯠ ꯑꯗꯨ ꯌꯧꯗ꯭ꯔꯤ ꯐꯥꯎꯕꯗꯤ ꯅꯈꯣꯏ ꯆꯦꯛꯁꯤꯟꯅ ꯂꯩꯌꯨꯀꯣ꯫ ꯊꯋꯥꯏꯁꯤꯡ ꯑꯗꯨꯅ ꯅꯈꯣꯏꯕꯨ ꯇꯟꯖꯥ ꯉꯥꯏꯔꯤꯀꯣ꯫ ꯃꯗꯨ ꯀꯥꯎꯕ ꯌꯥꯗꯦ꯫" ꯃꯌꯥꯝ ꯑꯗꯨꯒꯤ ꯑꯄꯨꯟꯕ ꯈꯣꯟꯖꯦꯜꯗ, "ꯍꯣꯏ ꯏꯃꯥ, ꯅꯈꯣꯏꯒꯤ ꯅꯝꯕꯔ ꯑꯃ ꯄꯤꯔꯝꯃꯨ, ꯑꯩꯅ ꯄꯥꯎ ꯐꯥꯎꯔꯛꯄ ꯌꯥꯅꯅꯕ꯫ ꯑꯗꯨꯕꯨ ꯅꯈꯣꯏ ꯉꯁꯤꯒꯤ ꯅꯨꯃꯤꯠ ꯑꯁꯤ ꯌꯥꯝꯅ ꯆꯦꯛꯁꯤꯜꯂꯨꯀꯣ꯫ ꯉꯁꯤꯗꯤ ꯕꯦꯔꯥ ꯀꯥꯔꯅꯤ꯫ ꯊꯋꯥꯏ ꯑꯗꯨꯒ ꯈꯔ ꯃꯨꯛꯅꯕ ꯍꯧꯔꯕꯅꯤ꯫ ꯑꯗꯨꯅ ꯅꯈꯣꯏꯗ ꯍꯣꯔꯦꯟ ꯕꯦꯔꯥ ꯀꯥꯔꯛꯄ ꯌꯥꯏ꯫" "ꯍꯣꯏ ꯏꯃꯥ꯫" ꯑꯁꯤ ꯍꯥꯏꯗꯨꯅ ꯔꯣꯍꯤꯠꯀꯤ ꯅꯝꯕꯔ ꯑꯗꯨ ꯄꯤꯔꯝꯃꯒ ꯅꯨꯃꯤꯗꯥꯡ ꯋꯥꯏꯔꯝ ꯑꯗꯨꯋꯥꯏꯗ ꯃꯈꯣꯏꯁꯤꯡ ꯑꯗꯨ ꯂꯣꯏꯅ ꯍꯜꯂꯛꯑꯦ꯫ ꯃꯈꯣꯏꯒꯤ ꯄꯨꯟꯐꯝ ꯑꯣꯏꯔꯤꯕ ꯃꯐꯝ ꯑꯗꯨꯗ ꯉꯥꯏꯍꯥꯛ ꯂꯩ꯫ ꯑꯗꯨꯒ ꯋꯥꯔꯤ ꯋꯥꯇꯥꯏ ꯉꯥꯏꯍꯥꯛꯁꯨ ꯁꯥꯟꯅꯔꯦ꯫ ꯁꯟꯇꯣꯁꯅ, "ꯑꯩꯈꯣꯏꯅ ꯇꯧꯔꯨꯕꯅ ꯑꯩꯈꯣꯏꯅ ꯐꯪꯉꯦ ꯍꯥꯏꯗꯨꯅꯤ꯫ ꯀꯔꯤꯒꯤ ꯆꯐꯨ ꯑꯗꯨꯕꯨ ꯑꯩꯈꯣꯏꯅ ꯎꯔꯨꯕꯅꯣ? ꯈꯪꯗ꯭ꯔꯦ꯫ ꯑꯩꯒꯤ ꯃꯤꯠꯅ ꯎꯔꯝꯗ꯭ꯔꯗꯤ ꯍꯧꯖꯤꯛ ꯑꯣꯏꯔꯤꯕ ꯐꯤꯕꯝ ꯑꯁꯤ ꯑꯣꯏꯔꯝꯃꯣꯏꯀꯣ꯫ ꯑꯗꯨꯕꯨ ꯑꯩ ꯀꯔꯤ ꯍꯥꯏꯅꯤ ꯍꯥꯏꯕ ꯈꯪꯗ꯭ꯔꯦ꯫" ꯃꯌꯥꯅ, "ꯑꯗꯨꯗ ꯀꯥ ꯍꯦꯟꯅ ꯈꯟꯖꯤꯜꯂꯨꯅꯨꯗ꯫ ꯑꯩꯈꯣꯏꯒꯤ ꯂꯥꯏꯕꯛꯇ ꯑꯁꯨꯝꯅ ꯊꯣꯛꯑꯣ ꯍꯥꯏꯗꯅ ꯊꯣꯛꯏꯅꯤ꯫ ꯑꯩꯈꯣꯏꯒ ꯅꯠꯇ꯭ꯔꯁꯨ ꯅꯣꯡꯃ ꯑꯩꯈꯣꯏꯒꯨꯝꯕ ꯃꯤꯑꯣꯏ ꯈꯔꯗ ꯑꯃꯨꯛ ꯊꯦꯡꯅꯗ꯭ꯔꯁꯨ ꯑꯩꯈꯣꯏꯒ ꯍꯥꯟꯅ ꯊꯦꯡꯅꯗꯨꯅ ꯊꯋꯥꯏꯁꯤꯡ ꯑꯁꯤ ꯂꯣꯏꯁꯤꯟꯈꯤꯅꯕ ꯇꯧꯔꯤꯁꯤ ꯑꯁꯤꯅ ꯍꯦꯟꯅ ꯐꯔꯕꯅꯤ꯫" ꯃꯈꯣꯏ ꯋꯥꯔꯤ ꯀꯌꯥ ꯑꯃ ꯁꯥꯟꯅꯔꯤ꯫ ꯋꯥꯔꯤ ꯁꯥꯟꯅꯕ ꯂꯣꯏꯔꯗꯨꯅ ꯃꯈꯣꯏꯁꯤꯡ ꯑꯗꯨ ꯀꯥꯏꯅꯅꯕ ꯇꯧꯔꯤ꯫ ꯃꯈꯣꯏꯁꯤꯡꯁꯨ ꯃꯌꯨꯝ ꯃꯌꯨꯝꯗ ꯍꯟꯅꯈ꯭ꯔꯦ꯫ ꯑꯁꯨꯝꯅ ꯍꯜꯂꯛꯄ ꯂꯝꯕꯤꯗꯅꯤ ꯍꯦꯟꯊꯣꯏ ꯃꯇꯣꯝꯇ ꯃꯥꯒꯤ i20 ꯑꯗꯨ ꯊꯧꯗꯨꯅ ꯂꯥꯛꯏ꯫ ꯃꯌꯨꯝꯗ ꯍꯜꯂꯛꯄ ꯂꯝꯕꯤꯗꯅꯤ ꯒꯥꯔꯤ ꯑꯗꯨꯒꯤ ꯃꯤꯡꯁꯦꯜ ꯑꯗꯨꯗ ꯁꯠ ꯌꯦꯡꯈꯠꯂꯨꯏ꯫ ꯃꯅꯤꯡ ꯑꯗꯨꯗ ꯀꯅꯥꯁꯨ ꯀꯔꯤꯁꯨꯗꯤ ꯇꯧꯔꯝꯗꯦ꯫ "ꯀꯩꯅꯣ, ꯑꯩꯒꯤ ꯋꯥꯈꯜꯅ ꯑꯣꯏꯗꯣꯏꯔꯥ ꯍꯧꯖꯤꯛꯀꯤꯗꯨꯕꯣ? ꯑꯩꯕꯨ ꯍꯨꯒꯨꯝꯗꯤ ꯇꯧꯏꯗ꯫" ꯋꯥꯈꯜ ꯀꯌꯥꯅꯤ ꯈꯜꯂꯤꯕ ꯍꯦꯟꯊꯣꯏ꯫ ꯑꯗꯨꯕꯨ ꯑꯀꯤꯕ ꯍꯥꯏꯕꯗꯨꯗꯤ ꯈꯟꯖꯤꯜꯂꯨꯗꯦ꯫ ꯑꯗꯨꯝꯅ ꯒꯥꯔꯤ ꯑꯗꯨ ꯆꯨꯝꯅ ꯊꯧꯔꯤ꯫ ꯑꯁꯨꯝꯅ ꯉꯥꯏꯍꯥꯛ ꯊꯧꯔꯕ ꯇꯨꯡꯗ ꯗ꯭ꯔꯥꯏꯚꯔ ꯑꯗꯨꯒꯤ ꯇꯨꯡꯗꯒꯤ ꯃꯨꯁꯤꯟ ꯃꯨꯕ ꯈꯨꯠ ꯑꯃꯅ ꯍꯦꯟꯊꯣꯏꯒꯤ ꯁꯌꯦꯡꯗ ꯊꯝꯂꯛꯏ꯫ ꯃꯗꯨ ꯎꯕꯗ ꯍꯦꯟꯊꯣꯏꯗꯨ ꯈꯪꯄ꯭ꯔꯦꯛ ꯈꯪꯏ꯫ ꯒꯥꯔꯤ ꯑꯗꯨꯒꯤ ꯕ꯭ꯔꯦꯛ ꯑꯗꯨ ꯈꯪꯐꯥ ꯐꯥꯏ꯫ ꯍꯦꯟꯊꯣꯏꯗꯨ ꯑꯐꯤꯡ ꯑꯐꯥꯏ ꯑꯣꯏꯅ ꯒꯥꯔꯤ ꯑꯗꯨꯗꯒꯤ ꯀꯨꯝꯊꯒꯦ ꯇꯧꯏ꯫ ꯑꯗꯨꯕꯨ ꯒꯥꯔꯤ ꯑꯗꯨꯒꯤ ꯊꯣꯡꯁꯤꯡ ꯑꯗꯨ ꯃꯁꯥ ꯃꯇꯣꯝꯇ ꯂꯣꯛ ꯇꯧꯁꯤꯟꯈꯤ꯫ ꯍꯦꯟꯊꯣꯏ ꯑꯀꯤꯕꯅ ꯍꯦꯟꯃꯟꯈꯤꯕꯅ ꯃꯃꯤꯠꯇꯒꯤ ꯃꯄꯤ ꯇꯥꯔꯛꯏ꯫ ꯀꯔꯤꯅꯣ ꯈꯟꯕꯗꯁꯨ ꯍꯦꯟꯊꯣꯏ ꯇꯁꯦꯡꯅ ꯃꯀꯣꯛ ꯑꯗꯨ ꯉꯥꯎꯔꯝꯃꯤ꯫ ꯒꯥꯔꯤ ꯑꯗꯨꯒꯤ ꯃꯅꯨꯡꯗꯁꯨ ꯃꯩꯈꯨ ꯀꯥꯈꯠꯂꯛꯏ꯫ ꯒꯥꯔꯤ ꯃꯅꯨꯡ ꯑꯗꯨ ꯃꯩꯈꯨ ꯉꯥꯛꯇ ꯉꯥꯏꯈ꯭ꯔꯦ꯫ ꯍꯦꯟꯊꯣꯏꯗꯨ ꯃꯩꯈꯨ ꯃꯔꯛꯇ ꯁꯣꯔ ꯍꯣꯟꯕ ꯉꯝꯂꯛꯇ꯭ꯔꯦ꯫ ꯂꯣꯛ ꯈꯨꯕ ꯍꯧꯔꯛꯏ꯫ ꯃꯩꯈꯨ ꯑꯗꯨꯒꯤ ꯃꯔꯛꯇꯒꯤ ꯃꯤꯑꯣꯏꯕꯒꯤ ꯃꯤꯠ ꯃꯥꯟꯕ ꯏꯔꯪ ꯂꯪꯕ ꯑꯅꯤꯈꯛꯅ ꯒꯥꯔꯤ ꯑꯗꯨꯒꯤ ꯃꯃꯥꯡꯗ ꯍꯥꯞꯂꯤꯕ ꯃꯤꯡꯁꯦꯜ ꯑꯗꯨꯗꯒꯤ ꯍꯦꯟꯊꯣꯏꯗ ꯈꯥꯅ ꯌꯦꯡꯂꯛꯂꯤꯕ ꯑꯗꯨ ꯍꯦꯟꯊꯣꯏꯁꯨ ꯎꯔꯝꯃꯤ꯫ ꯇꯟꯖꯥ ꯑꯗꯨꯗ ꯃꯥꯒꯤ ꯇꯨꯡꯗꯒꯤ ꯈꯨꯠ ꯑꯅꯤꯅ ꯍꯦꯟꯊꯣꯏꯕꯨ ꯍꯥꯠꯂꯒꯦ ꯍꯥꯏꯕꯒꯤ ꯃꯇꯥꯒꯨꯝ ꯆꯔꯝ ꯑꯗꯨ ꯃꯦꯠꯁꯤꯜꯂꯛꯏ꯫ ꯍꯦꯟꯊꯣꯏ ꯀꯤꯕ ꯍꯦꯟꯃꯟꯗꯅ ꯃꯁꯥ ꯑꯗꯨ ꯋꯥꯈꯜ ꯇꯥꯈꯤꯗ꯭ꯔꯦ꯫ ꯃꯔꯥꯏꯕꯛꯅ ꯊꯤꯔꯤꯁꯨ ꯃꯥꯅ ꯒꯥꯔꯤ ꯈꯥꯝꯃꯤꯕ ꯑꯗꯨ ꯂꯝꯍꯥꯡ ꯑꯣꯏꯅ ꯂꯩꯕ ꯃꯐꯝꯗꯅꯤ꯫ ꯃꯩꯈꯨ ꯃꯔꯛꯇ ꯍꯦꯟꯊꯣꯏꯒꯤ ꯊꯋꯥꯏꯁꯨ ꯑꯗꯨꯃꯛ ꯂꯣꯏꯈ꯭ꯔꯦ꯫ ꯅꯨꯃꯤꯗꯥꯡꯒꯤ ꯃꯇꯝꯅꯤ꯫ ꯑꯃꯥꯏꯕꯤ ꯀꯕꯤꯇꯥ ꯑꯗꯨ ꯃꯇꯣꯝꯇ ꯂꯩꯕꯅꯤ ꯌꯨꯝ ꯑꯗꯨꯗ꯫ ꯌꯨꯝ ꯑꯗꯨꯗ ꯃꯥꯒꯤ ꯑꯣꯏꯅ ꯀꯅꯥꯁꯨ ꯂꯩꯇ꯭ꯔꯦ꯫ ꯌꯨꯝꯁꯨ ꯄꯥꯟꯗꯦ꯫ ꯑꯃꯥꯏꯕꯤ ꯑꯗꯨ ꯄꯣꯊꯥꯅꯕ ꯍꯥꯏꯗꯨꯅ ꯌꯨꯝ ꯑꯗꯨꯕꯨ ꯀꯣꯟꯕꯤꯔꯤꯕ ꯏꯄꯥ ꯏꯕꯨꯡꯉꯣ ꯂꯥꯏꯅꯤꯡꯊꯧꯕꯨ ꯈꯨꯔꯨꯝꯂꯝꯃꯤ꯫ ꯑꯗꯨꯒ ꯄꯣꯊꯥꯔꯒꯦ ꯍꯥꯏꯅ ꯃꯥꯒꯤ ꯐꯃꯨꯡꯗ ꯀꯥꯔꯛꯏ꯫ ꯑꯁꯨꯝꯅ ꯃꯥꯅ ꯍꯦꯛ ꯀꯣꯛꯀ ꯃꯣꯟꯒ ꯇꯥꯏꯅꯕꯒ ꯑꯃꯥꯏꯕꯤ ꯑꯗꯨ ꯇꯨꯝꯊꯈꯤ꯫ ꯑꯃꯥꯏꯕꯤ ꯑꯗꯨꯒ ꯌꯨꯝꯊꯪꯅꯔꯤꯕ ꯃꯈꯣꯏꯒꯤ ꯍꯨꯏꯁꯤꯡ ꯑꯗꯨ ꯑꯃꯥꯏꯕꯤ ꯀꯕꯤꯇꯥꯒꯤ ꯌꯨꯝ ꯑꯗꯨꯗ ꯑꯣꯟꯁꯤꯟꯗꯨꯅ ꯀꯞꯄ ꯂꯥꯎꯕ ꯀꯌꯥ ꯑꯃ ꯇꯧꯔꯤ꯫ ꯑꯉꯛꯄꯅꯤ꯫ ꯑꯃꯥꯏꯕꯤ ꯀꯕꯤꯇꯥꯗꯨꯒꯤ ꯌꯨꯝ ꯑꯗꯨ ꯃꯍꯧꯁꯥꯒ ꯃꯥꯟꯅꯗꯕ ꯀꯔꯤꯅꯣꯃ ꯇꯧꯔꯔꯦ꯫ ꯑꯃꯥꯏꯕꯤ ꯀꯕꯤꯇꯥꯅ ꯇꯨꯝꯂꯤꯕ ꯀꯥ ꯑꯗꯨꯒꯤ ꯐꯃꯨꯡꯒ ꯁꯝꯅꯔꯤꯕ ꯐꯛꯂꯥꯡ ꯑꯗꯨꯒꯤ ꯃꯄꯥꯟ ꯊꯪꯕ ꯑꯁꯣꯝꯗꯒꯤ ꯈꯨꯖꯤꯟꯅ ꯒꯣꯔꯣ ꯒꯣꯔꯣ ꯍꯥꯏꯅ ꯈꯣꯠꯂꯤ꯫ ꯌꯨꯝ ꯑꯗꯨꯒꯤ ꯃꯊꯛꯇꯁꯨ ꯅꯨꯄꯤ ꯑꯃꯅ ꯇꯦꯡꯊꯥꯅ ꯀꯞꯇꯨꯅ ꯇꯞꯅ ꯇꯞꯅ ꯌꯦꯅꯈꯥ ꯂꯨꯈꯥ ꯅꯨꯄꯤꯅ ꯀꯞꯄꯒꯤ ꯈꯣꯟꯖꯦꯜꯅ ꯌꯨꯝ ꯑꯗꯨ ꯅꯤꯜꯂꯤ꯫ ꯑꯗꯨꯐꯥꯎ ꯑꯃꯥꯏꯕꯤ ꯀꯕꯤꯇꯥ ꯃꯁꯥꯐꯥꯎ ꯂꯦꯡꯗ ꯏꯁꯤ ꯁꯤꯅ ꯇꯨꯝꯂꯤ꯫ ꯑꯁꯨꯝꯅ ꯁꯞꯇ꯭ꯔ ꯀꯌꯥ ꯑꯁꯤ ꯇꯧꯔꯕꯁꯨ ꯑꯃꯥꯏꯕꯤ ꯀꯕꯤꯇꯥ ꯇꯨꯝꯂꯤꯕ ꯑꯗꯨ ꯍꯧꯗꯣꯛꯄ ꯉꯝꯂꯝꯗꯦ꯫ ꯌꯨꯝ ꯑꯗꯨꯒꯤ ꯃꯈꯥꯔꯣꯝ ꯊꯪꯕ ꯑꯗꯣꯝꯗꯒꯤ ꯂꯥꯏ ꯍꯔꯥꯎꯕꯒꯤ ꯄꯦꯅꯥ ꯂꯦꯟꯕꯒꯤ ꯃꯈꯣꯜ ꯊꯣꯛꯅ ꯇꯥꯔꯛꯏ꯫ ꯍꯟꯗꯛꯇꯤ ꯏꯁꯤ ꯁꯤꯅ ꯇꯨꯝꯂꯝꯕ ꯑꯗꯨ ꯏꯈꯪ ꯈꯪꯅ ꯍꯧꯒꯠꯂꯛꯏ꯫ ꯑꯗꯨꯒ, "ꯍꯩꯁ, ꯀꯔꯤ ꯃꯇꯧ ꯀꯧꯕꯒꯦ?" ꯑꯃꯥꯏꯕꯤ ꯑꯗꯨ ꯋꯥꯍꯩꯁꯤ ꯍꯥꯏꯗꯨꯅ ꯐꯨꯛ ꯍꯧꯒꯠꯂꯛꯏ꯫ ꯑꯗꯨꯒ ꯂꯥꯏꯅꯤꯡꯊꯧ ꯀꯥꯗ ꯂꯩꯔꯤꯕ ꯊꯥꯡꯖ ꯇꯔꯦꯠ ꯆꯪꯅ ꯁꯥꯈꯤꯕ ꯂꯣꯡ ꯑꯗꯨꯕꯨ ꯄꯥꯏꯗꯨꯅ ꯌꯨꯝꯖꯥꯎ ꯊꯣꯡ ꯑꯗꯨ ꯑꯀꯤꯕ ꯂꯩꯇ ꯊꯣꯛꯂꯛꯏ꯫ ꯃꯈꯨꯠ ꯑꯣꯏꯗꯅ ꯃꯌꯥ 108 ꯄꯥꯟꯕ ꯊꯥꯡꯒꯣꯜ ꯑꯃ ꯄꯥꯏꯔꯤ꯫ ꯏꯆꯝ ꯆꯝꯕ ꯃꯤꯅ ꯎꯕꯗ ꯑꯃꯥꯏꯕꯤ ꯑꯗꯨꯅ ꯄꯥꯏꯔꯤꯕ ꯂꯥꯏꯒꯤ ꯑꯣꯏꯕ ꯄꯣꯠꯂꯝꯁꯤꯡ ꯑꯗꯨ ꯏꯆꯝ ꯆꯝꯅ ꯎꯔꯁꯨ, ꯊꯋꯥꯏꯁꯤꯡ ꯑꯗꯨꯗꯤ ꯃꯈꯣꯏꯒꯤ ꯃꯤꯠꯇ ꯄꯣꯠꯂꯝꯁꯤꯡ ꯑꯗꯨ ꯑꯔꯪꯕ ꯑꯣꯏꯅ ꯎꯏ꯫ ꯑꯗꯨꯅ ꯃꯈꯣꯏ ꯌꯨꯝ ꯑꯗꯨꯗ ꯀꯨꯏꯅ ꯄꯟꯊꯗꯨꯅ ꯂꯩꯕ ꯉꯝꯗ꯭ꯔꯦ꯫ ꯈꯨꯗꯛꯇ ꯃꯥꯡꯈꯤ ꯊꯋꯥꯏꯁꯤꯡ ꯑꯗꯨ꯫ ꯀꯔꯤꯅꯣ ꯑꯩꯅ ꯏꯁꯥꯗ ꯑꯁꯨꯛ ꯋꯥꯔꯤꯕ? ꯑꯩꯒ ꯍꯧꯖꯤꯛ ꯃꯥꯌꯣꯛꯅꯔꯤꯕ ꯊꯋꯥꯏꯁꯤꯡ ꯑꯁꯤꯗꯤ ꯑꯁꯦꯡꯕ ꯊꯋꯥꯏꯁꯨ ꯑꯃꯠꯇ ꯅꯠꯇꯦ꯫ ꯊꯋꯥꯏ ꯑꯗꯨꯒꯤ ꯃꯃꯤꯅꯤ꯫ ꯊꯋꯥꯏ ꯃꯈꯣꯏꯒ ꯑꯩꯒ ꯊꯦꯡꯅꯕꯗ ꯑꯩꯅ ꯑꯁꯨꯛ ꯋꯥꯔꯤꯁꯤꯅꯗꯤ ꯊꯋꯥꯏ ꯑꯣꯏꯔꯤꯕ ꯃꯍꯥꯛꯀꯗꯤ ꯑꯩꯗꯤ ꯉꯝꯈꯤꯗ꯭ꯔꯥ? ꯑꯗꯨꯕꯨ ꯌꯦꯡꯕ ꯍꯥꯏꯕꯗꯨꯅꯤ꯫ ꯑꯩꯒꯤ ꯊꯋꯥꯏꯗꯤ ꯊꯥꯔꯅꯤ, ꯑꯗꯨꯃꯛ ꯈꯪꯂꯦ꯫ ꯑꯗꯨꯕꯨ ꯉꯝꯖꯕꯤ ꯊꯥꯗꯨꯅ ꯑꯩꯅ ꯊꯋꯥꯏꯁꯤꯡ ꯑꯗꯨꯕꯨ ꯂꯣꯏꯁꯤꯟꯅꯕ ꯍꯣꯠꯅꯒꯅꯤ꯫" ꯑꯁꯤ ꯍꯥꯏꯗꯨꯅ ꯑꯃꯥꯏꯕꯤ ꯑꯗꯨ ꯏꯃꯨꯡꯗ ꯆꯪꯈꯤ꯫ ꯋꯥꯈꯜ ꯃꯥꯡꯁꯤꯟꯈ꯭ꯔꯦ꯫ ꯁꯣꯝꯗꯅ ꯁꯃꯥꯟꯗꯗꯨ ꯏꯁꯤ ꯁꯤꯅ ꯐꯃꯨꯡꯗ ꯇꯨꯝꯂꯤ꯫ ꯑꯗꯨꯕꯨ ꯃꯈꯣꯜ ꯊꯣꯛꯅ ꯃꯥꯒꯤ ꯀꯥꯒꯤ ꯊꯣꯡ ꯑꯗꯨ ꯍꯥꯡꯗꯣꯔꯛꯏ꯫ ꯑꯗꯨꯒ ꯕꯦꯜꯀꯣꯅꯤꯒꯤ ꯊꯣꯡ ꯑꯗꯨ ꯍꯥꯡꯗꯣꯛꯈꯤ꯫ ꯇꯟꯖꯥ ꯑꯗꯨꯗ ꯁꯃꯥꯟꯗꯁꯨ ꯇꯞꯅ ꯃꯃꯤꯠ ꯄꯥꯡꯂꯛꯏ꯫ ꯑꯗꯨꯒ ꯋꯥꯁꯔꯨꯝꯗ ꯂꯥꯛꯏ꯫ ꯑꯁꯨꯝꯅ ꯂꯥꯛꯄꯅ ꯋꯥꯁꯔꯨꯝ ꯊꯣꯡ ꯑꯗꯨ ꯍꯥꯡꯗꯣꯛꯀꯦ ꯇꯧꯏ꯫ ꯑꯗꯨꯕꯨ ꯋꯥꯁꯔꯨꯝ ꯊꯣꯡ ꯑꯗꯨꯗꯤ ꯃꯅꯨꯡꯗꯒꯤ ꯂꯣꯟꯁꯤꯟꯗꯨꯅ ꯂꯩꯔꯝꯃꯤ꯫ ꯁꯃꯥꯟꯗ ꯃꯁꯥ ꯈꯪꯍꯧꯗ ꯇꯨ ꯆꯨꯡꯈꯤ꯫ "ꯀꯅꯥꯅꯣ ꯃꯅꯨꯡꯗ ꯂꯩꯔꯤꯗꯨꯕꯣ?" ꯋꯥꯍꯩ ꯑꯁꯤ ꯍꯥꯏꯈꯤꯕꯒ ꯋꯥꯈꯜ ꯈꯪꯂꯥꯛ ꯂꯥꯛꯏ꯫ ꯋꯥꯁꯔꯨꯝ ꯑꯗꯨꯗꯒꯤ ꯆꯦꯟꯊꯣꯔꯛꯏ꯫ ꯑꯗꯨꯒ ꯃꯥꯒꯤ ꯀꯥ ꯑꯗꯨꯒꯤ ꯊꯣꯡ ꯑꯗꯨ ꯃꯨꯟꯅ ꯌꯦꯡꯂꯦ꯫ ꯊꯣꯡ ꯑꯗꯨꯗꯤ ꯀꯥ ꯃꯅꯨꯡꯗꯒꯤ ꯂꯣꯟꯁꯤꯟꯗꯨꯅ ꯂꯩꯔꯝꯃꯤ꯫ ꯁꯃꯥꯟꯗ ꯑꯁꯨꯝ ꯑꯁꯨꯝ ꯀꯤꯔꯛꯏ꯫ ꯑꯁꯨꯝꯅ ꯀꯤꯅ ꯂꯩꯔꯤꯉꯩ ꯃꯥꯒꯤ ꯇꯨꯡꯗ ꯆꯤꯌꯔ ꯑꯃꯗ ꯃꯤꯑꯣꯏ ꯑꯃꯅ ꯐꯝꯗꯨꯅ ꯅꯣꯝꯕꯒꯤ ꯃꯈꯣꯜ ꯑꯃꯨꯛ ꯇꯥꯔꯛꯏ꯫ ꯁꯃꯥꯟꯗ ꯁꯠ ꯌꯦꯡꯊꯣꯛꯂꯨꯏ꯫ ꯑꯗꯨꯕꯨ ꯆꯤꯌꯔ ꯑꯗꯨꯈꯛ ꯅꯣꯝꯗꯨꯅ ꯂꯩꯔꯝꯃꯤ꯫ ꯁꯃꯥꯟꯗ ꯇꯞꯅ ꯆꯪꯁꯤꯟꯗꯨꯅ ꯆꯤꯌꯔ ꯑꯗꯨꯕꯨ ꯅꯣꯝꯂꯤꯕ ꯑꯗꯨ ꯇꯞꯅ ꯐꯥꯏ꯫ ꯑꯗꯨꯒ ꯇꯞꯅ ꯃꯃꯥꯡ ꯑꯗꯨ ꯂꯩꯊꯣꯛꯏ꯫ ꯑꯗꯨꯒ ꯃꯈꯣꯡ ꯑꯗꯨ ꯇꯞꯅ ꯊꯥꯡꯗꯣꯔꯛꯏ꯫ ꯑꯁꯨꯝꯅ ꯈꯔ ꯂꯥꯛꯂꯕꯗ ꯇꯨꯡꯗ ꯂꯩꯍꯧꯕ ꯆꯤꯌꯔ ꯑꯗꯨ ꯑꯃꯨꯛꯁꯨ ꯅꯣꯝꯕ ꯍꯧꯔꯛꯏ꯫ ꯁꯃꯥꯟꯗ ꯀꯤꯃꯟꯈꯤꯕꯅ ꯏꯃꯨꯡ ꯑꯗꯨꯗ ꯂꯩꯔꯤꯕ ꯃꯤꯑꯣꯏ ꯀꯅꯥꯁꯨ ꯀꯧꯕ ꯉꯝꯂꯝꯗꯦ꯫ ꯑꯁꯨꯝꯅ ꯀꯤꯅ ꯂꯩꯔꯤꯉꯩ ꯀꯔꯤ ꯋꯥꯈꯜꯕꯨ ꯂꯥꯛꯄꯅꯣ ꯈꯪꯗꯦ꯫ ꯃꯥꯒꯤ ꯀꯥꯒꯤ ꯕꯦꯜꯀꯣꯅꯤ ꯑꯗꯣꯝꯗ ꯌꯦꯡꯊꯣꯛꯂꯨꯏ꯫ ꯎꯔꯦ, ꯈꯪꯂꯦ꯫ ꯍꯧꯖꯤꯛꯇ ꯃꯁꯝꯅ ꯃꯨꯁꯤꯟ ꯃꯨꯕ ꯃꯈꯩ ꯑꯃꯨꯕ ꯐꯤꯇꯅ ꯂꯩꯇꯦꯡꯅ ꯆꯞ ꯌꯨꯡꯅ ꯂꯦꯞꯄꯤꯕꯗꯨ ꯎꯔꯝꯃꯤ꯫ ꯇꯟꯖꯥ ꯑꯗꯨꯗ ꯍꯦꯟꯅ ꯃꯌꯦꯛ ꯁꯦꯡꯅ ꯎꯍꯜꯂꯒꯦ ꯍꯥꯏꯕꯒꯤ ꯃꯇꯥꯒꯨꯝ ꯅꯣꯡꯊꯥꯡ ꯑꯃꯁꯨ ꯀꯨꯞꯂꯛꯏ꯫ ꯅꯣꯡꯊꯥꯡ ꯀꯨꯞꯂꯛꯄꯗ ꯃꯌꯦꯛ ꯁꯦꯡꯅꯗꯤ ꯎꯔꯝꯃꯤ꯫ ꯁꯃꯥꯟꯗꯅ ꯃꯐꯝ ꯑꯗꯨꯗ ꯂꯦꯞꯂꯤꯕ ꯅꯨꯄꯤ ꯑꯗꯨ ꯇꯥꯟꯖꯥ ꯑꯗꯨꯗ ꯃꯥꯒꯤ ꯀꯥꯒꯤ ꯃꯩ ꯑꯗꯨꯁꯨ ꯈꯞꯂꯛꯏ꯫ ꯑꯗꯨꯒ ꯏꯈꯪ ꯈꯪꯍꯧꯗꯅ ꯃꯩ ꯑꯗꯨ ꯈꯪꯃꯨꯠ ꯃꯨꯠꯈꯤ꯫ ꯀꯥ ꯑꯗꯨ ꯄꯨꯡꯃꯝ ꯃꯝꯈ꯭ꯔꯦ꯫ ꯇꯥꯟꯖꯥ ꯑꯗꯨꯗ ꯁꯤꯔꯤ ꯁꯤꯔꯤ ꯇꯧꯕ ꯈꯣꯟꯖꯦꯜꯅ ꯁꯃꯥꯟꯗꯒꯤ ꯃꯅꯥꯗ, "ꯁꯃꯥꯟꯗ!" ꯈꯣꯟꯖꯦꯜ ꯑꯗꯨꯅ ꯁꯃꯥꯟꯗꯒꯤ ꯃꯅꯥ ꯌꯦꯠ ꯑꯣꯏ ꯑꯅꯤꯗ ꯅꯤꯟꯈ꯭ꯔꯦ꯫ ꯇꯥꯟꯖꯥ ꯑꯗꯨ ꯆꯞ ꯆꯥꯅ ꯀꯥ ꯑꯗꯨꯒꯤ ꯃꯩꯁꯨ ꯈꯪꯂꯥꯛ ꯂꯥꯛꯏ꯫ ꯃꯩ ꯑꯗꯨꯅ ꯈꯪꯉꯥꯜ ꯉꯥꯜꯂꯛꯂꯕꯗ ꯁꯃꯥꯟꯗꯒꯤ ꯃꯥꯡ ꯆꯞ ꯆꯥꯅ ꯃꯃꯥꯡ ꯇꯪꯈꯥꯏ ꯑꯃ ꯌꯥꯎꯗ꯭ꯔꯕ ꯏꯍꯤꯡꯇꯅ ꯉꯥꯏꯔꯕ ꯅꯨꯄꯤ ꯑꯃꯒꯤ ꯁꯛꯇꯝꯗ ꯆꯞ ꯂꯦꯞꯇꯨꯅ ꯂꯩꯔꯝꯕ ꯑꯗꯨ ꯎꯕꯗ ꯁꯃꯥꯟꯗ ꯃꯤꯍꯨꯟ ꯁ꯭ꯋꯥꯏ ꯂꯥꯎꯏ꯫ ꯑꯗꯨꯕꯨ ꯁꯃꯥꯟꯗ ꯀꯤꯒꯟꯕ ꯑꯃꯗꯤ ꯅꯠꯇꯕꯅꯤꯅ ꯃꯁꯥꯗ ꯈꯔ ꯃꯈꯩꯗꯤ ꯀꯤꯔꯁꯨ ꯍꯦꯟꯅ ꯋꯥꯁꯤꯟꯕ ꯑꯗꯨꯗꯤ ꯇꯧꯔꯝꯗꯦ꯫ ꯑꯁꯨꯝꯅ ꯂꯩꯔꯤꯉꯩ ꯅꯨꯄꯤ ꯑꯃꯒꯤ ꯈꯣꯟꯖꯦꯜꯗ, "ꯗꯥ ꯁꯃꯥꯟꯗ!" ꯁꯃꯥꯟꯗ ꯈꯣꯟꯖꯦꯜ ꯑꯗꯨ ꯇꯥꯈ꯭ꯔꯕꯒꯨꯝ ꯇꯧꯔꯤ꯫ ꯈꯣꯟꯖꯦꯜ ꯑꯗꯨ ꯂꯥꯛꯁꯤꯟꯅꯕ ꯍꯣꯠꯅꯩ꯫ "ꯅꯪꯅ ꯑꯩꯕꯨ ꯅꯨꯡꯁꯤ ꯍꯥꯏꯕ ꯑꯩ ꯈꯪꯏ꯫ ꯃꯇꯝ ꯑꯗꯨꯁꯨ ꯑꯩꯅ ꯅꯪꯕꯨꯁꯨ ꯅꯨꯡꯁꯤ꯫ ꯑꯗꯨꯕꯨ ꯅꯤꯡꯉꯣꯜ ꯑꯣꯏꯕꯤ ꯃꯄꯣꯛꯇ ꯄꯣꯛꯂꯨꯕꯅ ꯍꯥꯏꯖꯕꯗꯤ ꯀꯔꯤꯃꯠꯇ ꯉꯝꯈꯤꯗ꯭ꯔꯦ꯫ ꯃꯄꯣꯛ ꯊꯤꯕꯤ ꯑꯣꯏꯔꯨꯕꯅ ꯉꯁꯤꯗꯤ ꯅꯪꯕꯨ ꯅꯨꯡꯁꯤ ꯍꯥꯏꯕ ꯂꯥꯛꯑꯕꯅꯤ꯫ ꯆꯠꯂꯁꯤ, ꯄꯨꯟꯁꯤꯒꯤ ꯑꯣꯏꯅ ꯍꯤꯡꯃꯤꯟꯅꯔꯨꯔꯁꯤ꯫" ꯈꯪꯂꯦ ꯍꯧꯖꯤꯛꯇ ꯁꯃꯥꯟꯗ ꯋꯥꯈꯜ ꯂꯥꯛꯏ꯫ ꯈꯣꯟꯖꯦꯜ ꯑꯗꯨ ꯁꯤꯈ꯭ꯔꯦ ꯍꯥꯏꯅ ꯈꯜꯂꯨꯕ ꯃꯇꯝ ꯑꯃꯗ ꯃꯥꯅ ꯅꯨꯡꯁꯤꯈꯤꯕ ꯊꯣꯏꯒꯤ ꯈꯣꯟꯖꯦꯜꯅꯤ ꯍꯥꯏꯕ ꯍꯧꯖꯤꯛꯇ ꯈꯪꯂꯦ꯫ ꯕꯦꯜꯀꯣꯅꯤ ꯑꯗꯨꯗ ꯂꯦꯞꯇꯨꯅ ꯂꯩꯔꯤꯕ ꯃꯍꯥꯛꯀꯤ ꯃꯅꯥꯛꯇ ꯇꯞꯅ ꯃꯈꯣꯡ ꯑꯗꯨꯕꯨ ꯊꯥꯡꯂꯛꯏ ꯁꯃꯥꯟꯗ꯫ ꯁꯃꯥꯟꯗꯅ, "ꯅꯪ ꯀꯅꯥꯅꯣ?" ꯃꯃꯥꯏ ꯑꯗꯨ ꯂꯨꯞꯊꯗꯨꯅ ꯂꯩꯔꯝꯂꯕ ꯅꯨꯄꯤ ꯑꯗꯨ ꯇꯞꯅ ꯅꯣꯡꯈꯠꯂꯛꯏ꯫ ꯅꯨꯄꯤ ꯑꯗꯨꯒꯤ ꯑꯁꯦꯡꯕ ꯁꯛꯇꯝ ꯑꯗꯨ ꯎꯕꯗ ꯍꯦꯟꯅ ꯀꯤꯈ꯭ꯔꯦ꯫ ꯁꯃꯥꯟꯗꯗꯨꯗꯤ ꯃꯈꯣꯡ ꯑꯗꯨ ꯃꯅꯤꯡ ꯍꯟꯈꯤꯕ ꯃꯁꯥꯐꯥꯎ ꯈꯪꯍꯧꯗꯦ꯫ ꯔꯣꯍꯤꯠꯅ, "ꯁꯟꯇꯣꯁ, ꯑꯩꯗꯤ ꯏꯃꯥ ꯑꯃꯥꯏꯕꯤ ꯑꯗꯨ ꯈꯤꯇꯪꯗꯤ ꯆꯤꯡꯅꯩ, ꯃꯥꯅ ꯉꯝꯃꯣꯏꯗ꯭ꯔꯥ ꯍꯥꯏꯅ꯫" ꯁꯟꯇꯣꯁꯅ, "ꯑꯗꯣ ꯍꯧꯖꯤꯛ ꯀꯩꯗꯧꯁꯤꯒꯦ? "ꯍꯥ? ꯀꯅꯥ ꯑꯃꯨꯛ ꯊꯤꯔꯨꯗꯣꯏꯅꯣ? ꯃꯥꯅ ꯉꯝꯗ꯭ꯔꯦ ꯍꯥꯏꯔꯛꯄ ꯑꯗꯨꯗ ꯑꯃ ꯌꯦꯡꯕ ꯍꯥꯏꯕꯗꯨꯅꯤ꯫ ꯑꯗꯨꯕꯨ ꯍꯧꯖꯤꯛꯇꯤ ꯃꯥꯒꯤ ꯃꯇꯧ ꯌꯦꯡꯈꯤꯁꯦ꯫" ꯔꯣꯍꯤꯠꯅ, "ꯑꯁ, ꯀꯩꯅꯣ ꯈꯪꯗ꯭ꯔꯦꯗ ꯇꯧꯔꯤꯁꯦ꯫ ꯑꯩꯗꯤ ꯀꯣꯛ ꯉꯥꯎꯔꯦ꯫ ꯉꯁꯤ ꯑꯍꯤꯡꯁꯤꯅ ꯀꯃꯥꯏ ꯇꯧꯗꯣꯏꯅꯣ ꯈꯪꯗ꯭ꯔꯦ ꯇꯧꯔꯤꯁꯦ꯫ ꯉꯁꯤ ꯑꯍꯤꯡꯅ ꯑꯩ ꯑꯃꯨꯛ ꯇꯧꯗꯣꯏꯔꯥ ꯈꯪꯗ꯭ꯔꯦ ꯇꯧꯔꯤꯁꯦ꯫" ꯁꯟꯇꯣꯁꯅ, "ꯍꯥꯏꯗꯦꯅꯦ ꯅꯪꯕꯣ꯫ ꯀꯩꯅꯣꯅꯦ ꯑꯁꯤꯕꯨ? ꯑꯁ, ꯁꯟꯇꯣꯁ, ꯉꯥꯎꯔꯦꯗ ꯑꯩ꯫ ꯑꯁ, ꯀꯣꯛꯁꯦ ꯉꯥꯎꯕꯅ ꯌꯥꯗ꯭ꯔꯦ꯫ ꯊꯣꯛꯂꯤꯕ ꯊꯧꯗꯣꯛꯁꯦ꯫ ꯅꯪꯕꯨ ꯀꯣꯛ ꯉꯥꯎꯗ꯭ꯔꯤꯕꯣ? ꯀꯩꯅꯣꯅꯦ, ꯍꯧꯖꯤꯛ ꯋꯥꯔꯤ ꯁꯥꯟꯅꯕ ꯂꯣꯏꯔꯀꯥꯟꯗ ꯀꯔꯤ ꯑꯃꯨꯛ ꯇꯧꯔꯛꯇꯣꯏꯅꯣ ꯈꯟꯕꯗ ꯑꯩꯗꯤ ꯀꯣꯛ ꯑꯃ ꯉꯥꯎꯔꯕꯅꯤ꯫ ꯑꯁ, ꯄꯨꯟꯁꯤꯁꯦ ꯀꯩꯅꯣ ꯈꯪꯂꯛꯇꯕ ꯑꯃ ꯌꯥꯎꯔꯤ꯫ ꯀꯔꯤ ꯅꯨꯡꯒꯤ ꯑꯦꯗꯚꯦꯟꯆꯔ ꯆꯠꯂꯨꯕꯅꯣ ꯍꯥꯏꯕꯗꯣ ꯃꯗꯨ ꯍꯦꯛ ꯌꯧꯏ꯫ ꯑꯩꯗꯤ, ꯑꯁ, ꯍꯟꯗꯛ ꯃꯇꯥꯡꯁꯤꯗꯤꯕ꯫" ꯔꯣꯍꯤꯠꯅ, "ꯅꯠꯇꯦ, ꯑꯗꯨꯕꯨ ꯀꯩꯅꯣꯕ ꯊꯣꯛꯂꯤꯕ ꯊꯧꯗꯣꯛꯁꯦ? ꯍꯣꯔꯔꯒꯤ ꯐꯤꯂꯝ ꯌꯥꯝ ꯃꯥꯜꯂꯦꯃꯤ꯫ ꯏꯪꯂꯤꯁ ꯐꯤꯂꯝꯒꯤ ꯑꯗꯨꯁꯨ꯫ ꯑꯦꯗꯚꯦꯟꯆꯔ ꯆꯠꯂꯒ ꯑꯁꯨꯝꯅ ꯇꯧꯕꯗꯣ꯫ ꯑꯁ, ꯅꯣꯛꯄꯨ ꯅꯣꯛꯅꯤꯡꯉꯦ ꯊꯧꯗꯣꯛꯁꯦ꯫" ꯁꯟꯇꯣꯁꯅ, "ꯉꯁꯤ ꯅꯣꯛꯑꯒ ꯍꯌꯦꯡꯅ ꯃꯤꯁꯤ ꯃꯤꯅꯥ ꯇꯥꯔꯗꯤ ꯅꯣꯛꯈꯤ ꯍꯥꯏꯕꯗꯣ ꯀꯥꯎꯗꯣꯏ ꯑꯣꯏꯔꯝꯅꯤ꯫ ꯑꯗꯨꯕꯨꯗꯤ ꯁꯣꯏꯗ꯭ꯔꯦ ꯀꯩꯅꯣ꯫ ꯉꯁꯤ ꯑꯍꯤꯡꯗꯤ ꯑꯩꯈꯣꯏꯗ ꯅꯠꯇ꯭ꯔꯁꯨ ꯃꯤꯑꯣꯏ ꯑꯃꯗꯗꯤ ꯁꯣꯏꯗꯅ ꯀꯩꯅꯣꯝꯃ ꯇꯧꯔꯝꯃꯅꯤ ꯍꯥꯏꯕ ꯑꯩ ꯈꯪꯉꯤ꯫ ꯏꯕꯨꯡꯉꯣ, ꯑꯗꯨꯗꯤ ꯅꯪꯗ ꯅꯠꯇꯦ, ꯑꯩꯁꯨ ꯈꯪꯉꯤ꯫ ꯑꯗꯨ ꯊꯋꯥꯏꯁꯤꯡ ꯑꯁꯤ ꯃꯇꯤꯛ ꯃꯊꯧꯅꯥ ꯌꯥꯝ ꯂꯩ ꯍꯥꯏꯁꯤꯅꯤ ꯑꯩꯅ ꯀꯤꯔꯤꯁꯦ꯫ ꯍꯥꯏꯗꯤ ꯃꯇꯤꯛ ꯃꯊꯧꯅꯥ ꯌꯥꯝ ꯂꯩꯔꯗꯤ ꯑꯃꯥꯏꯕꯤ ꯑꯃꯥꯏꯕ ꯃꯈꯣꯏꯅ ꯄꯥꯟꯅꯕꯗ ꯋꯥꯗꯣꯏ ꯃꯥꯜꯂꯦ꯫ ꯀꯔꯤꯒꯨꯝꯕ ꯊꯋꯥꯏꯁꯤꯡ ꯑꯗꯨꯒꯤ ꯂꯝꯕꯥ ꯂꯩꯇ꯭ꯔꯕ ꯑꯗꯨꯗꯒꯤꯗꯤ ꯑꯩꯈꯣꯏ ꯂꯣꯏꯅ ꯑꯃꯨꯛꯀ ꯍꯦꯟꯅ ꯌꯥꯝꯅ ꯐꯖꯔꯅꯤ ꯍꯥꯏꯕ ꯑꯩ ꯑꯗꯨꯝ ꯈꯪꯉꯤ꯫" ꯑꯁꯨꯝꯅ ꯑꯅꯤ ꯑꯗꯨꯒꯤ ꯋꯥꯔꯤ ꯁꯥꯟꯅꯕ ꯂꯣꯏꯔꯗꯨꯅ ꯇꯨꯝꯅꯈꯤ꯫ ꯑꯍꯤꯡꯒꯤ ꯃꯇꯝꯅꯤ꯫ ꯔꯣꯍꯤꯠꯀꯤ ꯌꯨꯝꯗꯅꯤ꯫ ꯌꯨꯝꯖꯥꯎ ꯊꯣꯡ ꯑꯗꯨ ꯑꯀꯟꯕ ꯁꯥꯎꯍꯨꯝꯒ ꯂꯣꯏꯅꯗꯨꯅ ꯀꯟꯅ ꯀꯟꯅ ꯊꯤꯜꯂꯛꯏ꯫ ꯑꯗꯨꯒ ꯃꯆꯤꯟꯗꯁꯨ ꯀꯧꯔꯛꯏ, ꯑꯉꯥꯡ ꯑꯃꯒꯤ ꯈꯣꯟꯖꯦꯜꯗ, "ꯀꯀꯥ, ꯀꯀꯥ, ꯊꯣꯡ ꯍꯥꯡꯉꯣ, ꯀꯀꯥ, ꯑꯩ ꯂꯥꯛꯑꯦ꯫" ꯈꯣꯟꯖꯦꯜ ꯑꯗꯨ ꯇꯥꯕꯗ ꯔꯣꯍꯤꯠ ꯇꯞꯅ ꯃꯃꯤꯠ ꯑꯗꯨ ꯄꯥꯡꯊꯣꯔꯛꯏ꯫ ꯑꯗꯨꯕꯨ ꯊꯣꯡ ꯑꯗꯨꯗꯤ ꯊꯤꯟꯕ ꯂꯦꯞꯂꯝꯗꯦ꯫ ꯋꯥ ꯉꯥꯡꯕꯁꯨ ꯂꯦꯞꯄ ꯀꯧꯕ ꯂꯩꯇꯦ꯫ "ꯀꯀꯥ, ꯊꯣꯡ ꯍꯥꯡꯉꯣ, ꯑꯩ ꯂꯥꯛꯑꯦ꯫ ꯀꯀꯥ, ꯑꯩ ꯌꯨꯝꯗ ꯊꯤꯟꯕꯤꯌꯣ꯫" ꯔꯣꯍꯤꯠꯁꯨ ꯀꯔꯤꯁꯨ ꯈꯟꯊꯕ ꯇꯧꯗ ꯐꯃꯨꯡꯗꯒꯤ ꯐꯨꯛ ꯍꯧꯒꯠꯇꯨꯅ ꯌꯨꯝꯖꯥꯎ ꯑꯗꯨꯒꯤ ꯊꯣꯡ ꯑꯗꯨ ꯁꯠ ꯍꯥꯡꯗꯣꯛꯂꯨꯏ꯫ ꯔꯣꯍꯤꯠꯅ, "ꯏꯆꯟ, ꯅꯪꯗꯤ ꯀꯥꯏꯗꯩꯅꯣ? ꯀꯃꯥꯏꯅ, ꯀꯝꯗꯧꯅ ꯃꯐꯝꯁꯤꯗ?" "ꯀꯀꯥ, ꯑꯩ ꯌꯨꯝꯗ ꯑꯃꯨꯛꯇ ꯊꯤꯟꯕꯤꯌꯨ꯫" ꯔꯣꯍꯤꯠ ꯑꯗꯨꯁꯨ ꯀꯔꯤꯁꯨ ꯈꯟꯊꯕ ꯇꯧꯗ ꯍꯣꯏ ꯍꯥꯏꯗꯨꯅ ꯌꯥꯔꯝꯃꯤ꯫ ꯑꯗꯨꯒ ꯌꯨꯝ ꯑꯗꯨꯗꯒꯤ ꯃꯈꯣꯡ ꯑꯗꯨ ꯊꯥꯡꯗꯣꯛꯈꯤ꯫ ꯃꯥꯡꯒꯣꯜꯗ ꯂꯦꯞꯇꯨꯅ ꯃꯃꯥ ꯄ꯭ꯔꯦꯃꯤꯂꯥꯅ ꯀꯧꯍꯧꯔꯤ꯫ ꯃꯆꯥꯅꯨꯄꯥ ꯑꯗꯨꯗꯤ ꯇꯥꯕꯤꯈꯤꯗ꯭ꯔꯦ꯫ ꯑꯗꯨꯃꯛ ꯆꯠꯈ꯭ꯔꯦ, ꯑꯉꯥꯡ ꯅꯨꯄꯤ ꯃꯆꯥ ꯑꯗꯨꯒ ꯂꯣꯏꯅꯅ꯫ ꯁꯣꯝꯗꯅ ꯂꯝꯕꯤ ꯑꯗꯨꯗ ꯆꯠꯅ ꯆꯠꯅ ꯔꯣꯍꯤꯠ ꯑꯃꯗꯤ ꯑꯉꯥꯡ ꯑꯗꯨꯒ ꯋꯥꯔꯤ ꯁꯥꯟꯅꯕ ꯍꯧꯔꯛꯏ꯫ ꯔꯣꯍꯤꯠꯅ, "ꯏꯆꯟ, ꯅꯪꯗꯤ ꯀꯥꯏꯗꯩꯅꯣ? ꯃꯤꯡꯅ ꯀꯔꯤ ꯀꯧꯔꯤꯕ?" ꯑꯉꯥꯡ ꯑꯗꯨꯅ, "ꯀꯀꯥ, ꯑꯩꯒꯤ ꯃꯤꯡ ꯍꯥꯏꯕꯗꯣ ꯃꯃꯥꯅ ꯁꯥꯎꯋꯦ, ꯑꯗꯨꯅ ꯑꯩꯒꯤ ꯃꯤꯡꯗꯤ ꯍꯥꯏꯕ ꯌꯥꯗ꯭ꯔꯦ꯫ ꯑꯗꯨꯒ ꯑꯩꯒꯤ ꯈꯨꯟꯅ ꯑꯁꯤ ꯂꯩꯕꯥꯛ ꯍꯥꯏꯅ ꯀꯧꯏ꯫" ꯑꯉꯥꯡ ꯑꯗꯨꯒꯤ ꯋꯥꯍꯩ ꯑꯗꯨ ꯇꯥꯕꯗ ꯔꯣꯍꯤꯠ ꯏꯉꯛ ꯉꯛꯏ꯫ ꯑꯗꯨꯒ ꯑꯉꯥꯡ ꯑꯗꯨꯗ ꯁꯠ ꯌꯦꯡꯂꯛꯏ꯫ ꯑꯗꯨꯕꯨ ꯇꯥꯟꯖꯥ ꯑꯗꯨꯗ ꯑꯉꯥꯡ ꯑꯗꯨꯗꯤ ꯃꯐꯝ ꯑꯗꯨꯗ ꯂꯩꯔꯝꯗ꯭ꯔꯦ꯫ ꯍꯧꯖꯤꯛꯇ ꯃꯥꯒ ꯂꯥꯛꯃꯤꯟꯅꯈꯤꯕ ꯑꯉꯥꯡ ꯑꯗꯨꯅ ꯃꯐꯝ ꯈꯪꯗ ꯈꯪꯃꯥꯡ ꯃꯥꯡꯈꯤꯕꯗꯨꯗ ꯔꯣꯍꯤꯠꯇꯤ ꯑꯀꯤꯕꯅ ꯂꯥꯡꯒꯣꯏ ꯆꯟꯁꯤꯟꯈ꯭ꯔꯦ꯫ ꯂꯝꯕꯤ ꯑꯗꯨꯒꯤ ꯃꯇꯥꯏꯗ ꯍꯧꯔꯤꯕ ꯎꯄꯥꯜ ꯋꯥꯄꯥꯜ ꯀꯌꯥ ꯑꯗꯨ ꯍꯥꯏꯅ ꯍꯨꯝꯅ ꯃꯍꯥꯛꯀꯤ ꯃꯇꯧ ꯑꯗꯨꯕꯨ ꯌꯦꯡꯂꯤ꯫ ꯑꯉꯥꯡ ꯀꯌꯥ ꯑꯃꯅ ꯅꯣꯛꯅ ꯈꯦꯅ ꯆꯠꯄꯒꯨꯝ ꯇꯧꯔꯤ꯫ "ꯑꯦ, ꯀꯔꯤꯅꯣ ꯇꯧꯔꯤꯁꯤꯕꯣ? ꯀꯔꯤ ꯃꯇꯧ ꯀꯧꯕꯒꯦ? ꯀꯥꯏꯗꯩ ꯑꯉꯥꯡꯅꯣ ꯇꯧꯔꯤꯕ ꯃꯌꯥꯝꯁꯤꯕꯨ? ꯑꯩ ꯁꯣꯏꯗ꯭ꯔꯦ, ꯑꯩ ꯁꯣꯏꯗ꯭ꯔꯦ, ꯉꯁꯤ ꯁꯣꯏꯗꯅ ꯁꯤꯔꯅꯤ꯫" ꯑꯁꯨꯝꯅ ꯉꯥꯏꯍꯥꯛ ꯋꯥꯈꯜ ꯈꯜꯂꯗꯨꯅ ꯃꯐꯝ ꯑꯗꯨꯗꯒꯤ ꯆꯦꯟꯈ꯭ꯔꯒꯦ ꯍꯥꯏꯗꯨꯅ ꯆꯦꯟꯒꯦ ꯍꯦꯛ ꯇꯧꯕꯗ ꯔꯣꯍꯤꯠ ꯑꯗꯨ ꯆꯦꯟꯕ ꯉꯝꯂꯝꯗꯦ꯫ ꯔꯣꯍꯤꯠꯀꯤ ꯑꯀꯣꯏꯕ ꯑꯗꯨꯗ ꯑꯉꯥꯡ ꯑꯗꯨꯒꯤ ꯊꯋꯥꯏ ꯑꯗꯨ ꯀꯣꯏꯄꯥꯏ ꯄꯥꯏꯗꯨꯅ ꯂꯩꯈ꯭ꯔꯦ꯫ ꯔꯣꯍꯤꯠ ꯍꯨꯃꯥꯡ ꯑꯅꯞꯄꯤ ꯀꯥꯏ, ꯃꯁꯥꯗꯨ ꯆꯦꯟꯕꯁꯨ ꯉꯝꯗ, ꯂꯥꯎꯕꯁꯨ ꯉꯝꯗ, ꯑꯣꯟꯊꯣꯛꯅ ꯋꯥꯅ ꯈꯥꯡꯂꯤ ꯃꯐꯝ ꯑꯗꯨꯗ꯫ ꯑꯉꯥꯡ ꯑꯗꯨꯁꯨ ꯔꯣꯍꯤꯠ ꯑꯗꯨꯕꯨ ꯍꯥꯠꯂꯒꯦ ꯍꯥꯏꯕꯒꯤ ꯃꯇꯥꯒꯨꯝ ꯔꯣꯍꯤꯠꯀꯤ ꯉꯛꯁꯝ ꯑꯗꯨ ꯇꯝꯅ ꯄꯥꯏꯁꯤꯜꯂꯛꯏ꯫ ꯑꯃꯔꯣꯝꯗ ꯁꯃꯥꯟꯗꯗꯨ ꯁꯣꯔ ꯑꯗꯨ ꯐꯥꯎꯕ ꯍꯣꯟꯕ ꯉꯝꯂꯛꯇ꯭ꯔꯦ꯫ ꯃꯥꯒꯤ ꯀꯥꯒꯤ ꯐ꯭ꯂꯣꯔ ꯑꯗꯨꯗ ꯁꯣꯔ ꯃꯄꯤ ꯍꯣꯟꯅ ꯇꯥꯔꯤ꯫ ꯊꯋꯥꯏ ꯑꯗꯨꯅ ꯄꯥꯏꯁꯤꯜꯂꯛꯇꯨꯅ ꯁꯃꯥꯟꯗꯒꯤ ꯉꯛꯁꯝ ꯑꯗꯨ ꯄꯥꯏꯔꯒ ꯀꯥꯒꯤ ꯋꯥꯜ ꯑꯗꯨꯗ ꯅꯝꯁꯤꯟꯗꯨꯅ ꯊꯝꯃꯤ, ꯍꯥꯠꯂꯒꯦ ꯍꯥꯏꯕꯒꯤ ꯃꯇꯥꯒꯨꯝ꯫ ꯁꯃꯥꯟꯗꯁꯨ ꯋꯥ ꯀꯔꯤꯁꯨ ꯉꯥꯡꯕ ꯉꯝꯗ꯭ꯔꯗꯨꯅ ꯇꯨꯃꯤꯟꯅ ꯑꯁꯤꯕ ꯑꯃꯒ ꯃꯥꯟꯅꯈ꯭ꯔꯦ꯫ ꯋꯥꯜ ꯑꯗꯨꯗꯒꯤ ꯁꯃꯥꯟꯗ ꯑꯗꯨ ꯐ꯭ꯂꯣꯔ ꯑꯗꯨꯗ ꯊꯥꯗꯔꯛꯏ꯫ ꯌꯨꯝ ꯑꯗꯨꯒꯤ ꯑꯀꯣꯏꯕ ꯑꯗꯨ ꯑꯀꯤꯕꯒꯤ ꯁꯔꯨꯛ ꯑꯣꯏꯈ꯭ꯔꯦ꯫ ꯑꯍꯤꯡ ꯑꯗꯨꯒꯤ ꯋꯥꯔꯤꯅ ꯃꯈꯣꯏ ꯃꯌꯥꯝꯗ ꯑꯀꯤꯕ ꯑꯃꯗꯤ ꯄꯤꯔꯤ꯫ ꯇꯧꯐꯝ ꯈꯪꯗ꯭ꯔꯕ ꯃꯈꯣꯏꯅ ꯀꯔꯤꯗꯤ ꯇꯧꯔꯨꯅꯤ? ꯌꯨꯝ ꯑꯗꯨꯒꯤ ꯃꯅꯨꯡꯗ ꯏꯁꯤ ꯁꯤꯅ ꯇꯨꯝꯂꯝꯕ ꯑꯗꯨ ꯇꯨꯝꯕ ꯉꯝꯕꯒꯤ ꯊꯧꯅꯥ ꯂꯩꯇ꯭ꯔꯦ꯫ ꯇꯨꯝꯂꯝꯕꯗꯒꯤ ꯐꯨꯛ ꯍꯧꯒꯠꯇꯨꯅ ꯌꯨꯝꯖꯥꯎ ꯑꯗꯨꯒꯤ ꯊꯣꯡ ꯑꯗꯨ ꯍꯥꯡꯗꯣꯛꯏ꯫ ꯑꯗꯨꯒ ꯃꯥꯡꯒꯣꯜꯗ ꯊꯣꯛꯂꯛꯏ꯫ ꯐ꯭ꯂꯣꯔ ꯑꯗꯨꯒꯤ ꯃꯊꯛꯇ ꯑꯁꯤꯕ ꯑꯃꯒꯨꯝ ꯇꯥꯔꯤꯕ ꯁꯃꯥꯟꯗ ꯑꯗꯨꯒꯤ ꯃꯇꯧ ꯑꯗꯨ ꯎꯔꯒ ꯍꯦꯟꯅ ꯍꯦꯟꯅ ꯍꯔꯥꯎ ꯃꯤꯅꯣꯛ ꯇꯝꯈ꯭ꯔꯦ꯫ ꯊꯋꯥꯏ ꯑꯗꯨ ꯁꯣꯝꯗꯅ ꯑꯍꯤꯡ ꯑꯗꯨꯗ ꯃꯍꯥꯛꯀꯤ ꯄꯥꯎ ꯇꯥꯕ ꯐꯪꯗ꯭ꯔꯕ ꯃꯃꯥ ꯃꯄꯥꯁꯤꯡ ꯑꯗꯨꯗꯤ ꯄꯥꯈꯠꯄ ꯑꯃꯗꯤ ꯌꯥꯎꯅꯔꯦ꯫ ꯒꯥꯔꯤ ꯑꯗꯨꯒꯤ ꯃꯅꯨꯡꯗ ꯍꯦꯟꯊꯣꯏ ꯑꯁꯤꯕ ꯑꯃꯒꯤ ꯃꯇꯧꯗ ꯊꯋꯥꯏ ꯑꯗꯨꯅ ꯍꯦꯟꯊꯣꯏ ꯑꯗꯨꯒꯤ ꯊꯋꯥꯏ ꯑꯗꯨ ꯂꯧꯕꯤꯈ꯭ꯔꯦ ꯍꯥꯏꯕꯗꯤ ꯀꯅꯥꯁꯨ ꯈꯪꯂꯝꯗꯦ꯫ ꯑꯍꯤꯡ ꯑꯁꯤꯅ ꯃꯈꯣꯏ ꯃꯌꯥꯝꯗꯗꯤ ꯍꯦꯟꯅ ꯊꯣꯏꯅ ꯑꯀꯤꯕ ꯍꯥꯏꯕ ꯑꯣꯏꯔꯦ꯫ ꯑꯃꯥꯏꯕꯤ ꯑꯗꯨꯁꯨ ꯇꯧꯐꯝ ꯈꯪꯗ꯭ꯔꯦ꯫ ꯁꯣꯏꯗꯅ ꯃꯥ ꯃꯥꯏꯊꯤꯔꯅꯤ ꯍꯥꯏꯕ ꯈꯪꯂꯦ꯫ ꯈꯨꯠ ꯊꯥꯕ ꯍꯧꯔꯨꯔꯕꯅꯤꯅ ꯂꯦꯝꯅ ꯇꯣꯛꯑꯔꯣꯏ ꯍꯥꯏꯅ ꯈꯜꯂꯤ ꯑꯃꯥꯏꯕꯤ ꯑꯗꯨꯁꯨ꯫ ꯂꯝꯕꯤ ꯑꯗꯨꯒꯤ ꯅꯥꯀꯜꯗ ꯑꯁꯤꯕꯒ ꯃꯥꯟꯅꯅ ꯇꯥꯔꯤꯕ ꯑꯗꯨ ꯎꯕꯗ ꯍꯦꯟꯈ꯭ꯔꯦ ꯑꯉꯥꯡ ꯑꯗꯨꯗꯤ ꯅꯣꯛꯄ꯫ ꯁꯣꯔ ꯑꯗꯨꯐꯥꯎ ꯍꯣꯟꯕ ꯉꯝꯗ ꯂꯝꯕꯤ ꯅꯥꯀꯟꯗ ꯑꯁꯤꯕꯒ ꯃꯥꯟꯅꯅ ꯇꯥꯔꯤ ꯔꯣꯍꯤꯠ ꯑꯗꯨ꯫ ꯁꯃꯥꯟꯗ ꯑꯗꯨꯁꯨ ꯊꯋꯥꯏ ꯑꯗꯨꯅ ꯃꯍꯥꯛꯀꯤ ꯊꯋꯥꯏ ꯃꯤꯔꯦꯜ ꯂꯧꯕꯤꯈ꯭ꯔꯦ꯫ ꯑꯁꯤꯕ ꯃꯥꯅ ꯁꯃꯥꯟꯗ ꯑꯗꯨꯁꯨ ꯄꯨꯗꯨꯅ ꯆꯠꯈ꯭ꯔꯦ꯫ ꯑꯍꯤꯡ ꯑꯗꯨꯒꯤ ꯋꯥꯔꯤꯁꯤꯅ ꯀꯔꯤꯕꯨ ꯑꯣꯏꯒꯗꯧꯔꯤꯕ? ꯑꯃꯥꯏꯕꯤ ꯑꯗꯨ ꯇꯨꯝꯊꯕ ꯌꯥꯗ꯭ꯔꯦ꯫ ꯑꯍꯤꯡ ꯑꯗꯨꯅ ꯑꯀꯤꯕ ꯑꯃꯁꯨ ꯐꯥꯎꯔꯦ ꯃꯁꯥꯗ꯫ ꯑꯃꯥꯏꯕꯤ ꯑꯣꯏꯖꯔꯕꯁꯨ ꯇꯁꯦꯡꯅ ꯀꯤꯕ ꯍꯥꯏꯕꯗꯨ ꯑꯣꯏꯈ꯭ꯔꯦ ꯑꯃꯥꯏꯕꯤ ꯀꯕꯤꯇꯥ꯫ ꯐꯔꯦ, ꯅꯣꯡꯁꯤꯗ ꯉꯥꯟꯈꯤꯁꯅꯨ꯫ ꯑꯩꯒꯤ ꯑꯣꯖꯥꯒꯤ ꯃꯅꯥꯛꯇ ꯆꯠꯂꯒ ꯀꯔꯤ ꯇꯧꯕ ꯌꯥꯏ ꯍꯥꯏꯕꯗꯨ ꯌꯦꯡꯂꯒꯦ꯫ ꯑꯍꯤꯡꯁꯤꯅ ꯑꯀꯤꯕ ꯍꯥꯏꯕꯗꯨ ꯂꯣꯏꯔꯁꯅꯨ꯫ ꯑꯁꯤ ꯍꯥꯏꯗꯨꯅ ꯑꯃꯥꯏꯕꯤ ꯑꯗꯨ ꯀꯤꯔꯕꯁꯨ ꯀꯤꯅ ꯑꯍꯤꯡ ꯑꯗꯨ ꯈꯥꯡꯂꯝꯃꯤ꯫ ꯑꯁꯨꯝꯅ ꯃꯇꯝ ꯃꯥꯒꯤ ꯈꯣꯡꯆꯠꯅ ꯑꯌꯨꯛꯀꯤ ꯃꯇꯝ ꯍꯥꯏꯕꯗꯨ ꯌꯧꯔꯔꯦ꯫ ꯉꯔꯥꯡ ꯑꯍꯤꯡꯒꯤ ꯋꯥꯔꯤ ꯀꯌꯥ ꯑꯗꯨ ꯉꯁꯤꯒꯤ ꯑꯌꯨꯛꯇ ꯃꯊꯤ ꯐꯣꯡꯂꯔꯦ꯫ ꯃꯈꯣꯏꯁꯤꯡꯒꯤ ꯃꯅꯥꯗ ꯇꯥꯔꯔꯦ ꯊꯧꯗꯣꯛꯁꯤꯡ ꯑꯗꯨ꯫ ꯔꯣꯁꯟꯅ ꯍꯥꯏ, "ꯁꯟꯇꯣꯁ, ꯍꯦꯟꯊꯣꯏ ꯑꯃꯗꯤ ꯁꯃꯥꯟꯗ ꯁꯤꯔꯒ ꯂꯩꯔꯝꯃꯦ ꯍꯥꯏꯔꯤꯅꯦ꯫ ꯀꯃꯥꯏꯅ ꯇꯧꯅꯤ ꯁꯤꯗꯤ? ꯑꯁ, ꯑꯗꯨꯒ ꯍꯧꯖꯤꯛ ꯍꯧꯖꯤꯛ ꯔꯣꯍꯤꯠ ꯄꯥꯎ ꯐꯥꯎꯅꯕ ꯉꯝꯗ꯭ꯔꯦ꯫ ꯀꯃꯥꯏꯅ ꯇꯧꯁꯤ ꯍꯥꯏꯅꯣ ꯁꯤꯕꯣ?" ꯁꯟꯇꯣꯁꯅ, "ꯀꯔꯤ? ꯀꯩꯅꯣ ꯅꯪ ꯍꯥꯏꯔꯤꯗꯨꯕꯣ? ꯔꯣꯍꯤꯠꯇꯤ ꯑꯩꯒ ꯐꯅ ꯊꯦꯡꯉꯕ ꯋꯥꯔꯤ ꯁꯥꯟꯅꯔꯝꯃꯤꯅ꯫ ꯐꯔꯦ, ꯑꯗꯨꯗꯤ ꯑꯩꯈꯣꯏ ꯍꯧꯖꯤꯛ ꯀꯃꯥꯏꯅ ꯇꯧꯁꯤ ꯍꯥꯏꯅꯣ? ꯁꯨꯃꯥꯏꯅ ꯂꯩꯔꯗꯤ ꯌꯥꯔꯣꯏ꯫" ꯁꯟꯇꯣꯁꯅ, "ꯐꯔꯦꯁꯦ, ꯏꯃꯥ ꯃꯥꯏꯕꯤ ꯃꯥꯒꯤ ꯃꯅꯥꯛꯇ ꯆꯠꯂꯁꯤ, ꯑꯗꯨꯒ ꯀꯩꯅꯣ ꯍꯥꯏꯕꯗꯨ ꯌꯦꯡꯂꯁꯤ꯫ ꯐꯔꯦ, ꯑꯗꯨꯅ ꯑꯩꯈꯣꯏ ꯑꯃꯨꯛꯇ ꯄꯨꯟꯅꯕ ꯇꯧꯔꯁꯤ, ꯑꯗꯨꯒ ꯆꯠꯅꯅꯕ ꯃꯥꯏꯕꯤꯒꯤ ꯌꯨꯝꯗ꯫" "ꯍꯣꯏꯅꯦ, ꯍꯣꯏꯅꯦ, ꯐꯔꯦ꯫" ꯑꯁꯤ ꯍꯥꯏꯗꯨꯅ ꯃꯈꯣꯏ ꯃꯌꯥꯝ ꯑꯗꯨ ꯄꯨꯟꯅꯅꯕ ꯃꯈꯣꯏ ꯈꯔ ꯑꯗꯨꯗ ꯄꯥꯎ ꯄꯤꯅꯔꯝꯃꯤ꯫ ꯑꯗꯨꯒ ꯈꯨꯗꯛꯇ ꯑꯗꯨꯃꯛ ꯄꯨꯟꯈ꯭ꯔꯦ꯫ ꯅꯥꯀꯜ ꯑꯃꯗ ꯑꯁꯤꯕ ꯃꯈꯣꯏꯒꯤ ꯄꯣꯠꯂꯣꯏꯅꯕ ꯍꯥꯏꯗꯨꯅ ꯊꯧꯔꯝꯁꯤꯡ ꯂꯣꯏꯅ ꯂꯣꯏꯁꯤꯜꯂꯝꯃꯤ꯫ ꯄꯣꯠꯂꯣꯏꯕ ꯂꯣꯏꯔꯗꯨꯅ ꯃꯐꯝ ꯑꯗꯨꯗ ꯂꯩꯔꯝꯕ ꯃꯈꯣꯏ ꯃꯌꯥꯝ ꯑꯗꯨ ꯌꯨꯝ ꯌꯨꯝꯗ ꯍꯟꯅꯈꯤ꯫ ꯑꯃꯥꯏꯕ ꯑꯃꯅ ꯃꯪꯊꯣꯡ ꯑꯗꯨ ꯐꯖꯅ ꯊꯤꯡꯖꯤꯟꯈꯤ꯫ ꯃꯈꯣꯏꯅ ꯆꯠꯈ꯭ꯔꯕꯗ ꯃꯪ ꯑꯗꯨꯒꯤ ꯃꯅꯨꯡꯗꯒꯤ ꯎꯠ ꯃꯔꯛꯇꯒꯤ ꯈꯨꯠ ꯑꯃꯅ ꯊꯤꯟꯒꯠꯂꯛꯏ꯫ ꯃꯌꯥꯅ ꯍꯥꯏ, "ꯍꯧꯖꯤꯛ ꯔꯣꯍꯤꯠ ꯍꯣꯏꯗ ꯆꯠꯄꯅ ꯐꯔꯣꯏꯗ꯭ꯔꯣ? ꯑꯗꯨꯁꯨ ꯉꯁꯤ ꯄꯥꯎ ꯐꯥꯎꯅꯕ ꯉꯝꯗ꯭ꯔꯤꯁꯦ꯫" ꯁꯟꯇꯣꯁꯅ, "ꯑꯩꯒ ꯉꯔꯥꯡ ꯐꯅ ꯊꯦꯡꯉꯐꯥꯎ ꯐꯣꯟꯗ ꯋꯥꯔꯤ ꯁꯥꯟꯅꯔꯝꯃꯤ, ꯑꯗꯨꯒ ꯉꯁꯤ ꯑꯌꯨꯛꯇ ꯄꯥꯎ ꯐꯥꯎꯅꯕ ꯉꯝꯗ꯭ꯔꯤꯁꯦ ꯑꯉꯛꯄ ꯑꯃꯗꯤ ꯐꯥꯎꯏ꯫" ꯔꯣꯁꯟꯅ, "ꯍꯧꯖꯤꯛ ꯀꯩꯗꯧꯁꯦ ꯍꯥꯏꯅꯣ? ꯔꯣꯍꯤꯠ ꯊꯤꯁꯤꯔꯥ? ꯅꯠꯇ꯭ꯔꯒ ꯑꯃꯥꯏꯕꯤꯗꯨꯒꯤ ꯃꯅꯥꯛꯇ ꯆꯠꯁꯤꯔꯥ? ꯀꯔꯤꯅꯣꯃꯗꯤ ꯇꯧꯁꯤ꯫ ꯋꯥꯈꯜ ꯈꯟꯕꯒꯤ ꯃꯇꯝ ꯅꯠꯇ꯭ꯔꯦ꯫ ꯍꯧꯖꯤꯛꯁꯦ ꯀꯩꯅꯣꯝꯗꯤ ꯈꯟꯅꯁꯤ꯫" ꯖꯣꯁꯤꯅ, "ꯍꯣꯏ, ꯑꯗꯨꯅ ꯐꯅꯤ꯫ ꯑꯗꯨꯗꯤ ꯍꯧꯖꯤꯛ ꯔꯣꯍꯤꯠ ꯊꯤꯔꯁꯤ꯫ ꯂꯥꯛꯑꯣ, ꯃꯣꯏꯗ ꯆꯠꯅꯕ ꯇꯧꯔꯁꯤ꯫" ꯑꯁꯤ ꯍꯥꯏꯗꯨꯅ ꯃꯈꯣꯏ ꯃꯌꯥꯝ ꯑꯗꯨ ꯔꯣꯍꯤꯠꯀꯤ ꯌꯨꯝꯗ ꯂꯥꯛꯏ꯫ ꯑꯁꯨꯝꯅ ꯃꯈꯣꯏ ꯂꯥꯛꯄꯅ ꯌꯨꯝ ꯑꯗꯨꯗ ꯌꯧꯁꯤꯜꯂꯛꯏ꯫ ꯁꯟꯇꯣꯁꯅ, "ꯅꯠꯇꯦ, ꯔꯣꯍꯤꯠꯇꯨꯕꯨ ꯊꯋꯥꯏꯁꯤꯡ ꯑꯗꯨꯅ ꯆꯦꯜꯂꯒ ꯄꯨꯈ꯭ꯔꯖꯥꯠꯂꯣ?" ꯃꯌꯥꯅ, "ꯑꯁ, ꯇꯥꯅꯤꯡꯗꯦ꯫ ꯅꯪꯁꯨ ꯋꯥꯊꯤꯗꯤ꯫ ꯍꯥꯏꯍꯩ ꯈꯪꯗꯦ, ꯍꯥꯏꯍꯩꯗꯦ ꯈꯪꯗꯦ꯫ ꯊꯣꯛꯏ ꯊꯧꯗꯣꯛꯁꯤꯡꯁꯤꯒ꯫" ꯔꯣꯁꯟꯅ, "ꯑꯁ, ꯍꯥꯏꯁꯨ ꯍꯥꯏꯕꯅꯤ, ꯔꯣꯍꯤꯠꯇꯨꯕꯨ ꯀꯩꯗꯧꯔꯝꯗꯣꯏꯅꯣ ꯈꯟꯕꯗ ꯑꯩꯗꯤ ꯒꯥꯔꯤ ꯊꯧꯔꯤꯁꯦ ꯊꯧꯐꯝꯒ ꯈꯪꯗꯦ꯫" ꯑꯁꯨꯝꯅ ꯊꯧꯔꯛꯄꯅ ꯔꯣꯍꯤꯠꯀꯤ ꯌꯨꯝ ꯑꯗꯨꯗ ꯌꯧꯔꯛꯏ꯫ ꯃꯈꯣꯏꯁꯤꯡ ꯑꯗꯨꯁꯨ ꯂꯣꯏꯅ ꯆꯪꯅꯔꯛꯏ꯫ ꯁꯟꯇꯣꯁꯅ, "ꯑꯦ, ꯃꯅꯤ ꯅꯠꯇ꯭ꯔꯣ ꯅꯪꯕꯣ?" ꯃꯅꯤꯅ, "ꯃꯥꯅꯦ꯫ ꯁꯟꯇꯣꯁ, ꯑꯁ, ꯀꯨꯏꯔꯦ ꯎꯗꯕ, ꯀꯔꯝ ꯀꯔꯝ ꯄꯥꯜꯂꯤꯒꯦ ꯅꯣꯏꯕꯣ?" ꯔꯣꯁꯟꯅ, "ꯃꯅꯤ ꯏꯕꯣ, ꯀꯃꯥꯏ ꯍꯥꯏꯗꯣꯏꯅꯣ ꯈꯪꯗ꯭ꯔꯦꯗ꯫ ꯅꯨꯡꯉꯥꯏꯕꯨ ꯍꯥꯏꯁꯤꯔꯥ, ꯁꯤꯔꯝꯗꯥꯏ ꯇꯧꯔꯤ ꯍꯥꯏꯁꯤꯔꯥ ꯈꯪꯗ꯭ꯔꯦꯗ꯫ ꯑꯩꯈꯣꯏꯗꯤ ꯑꯃꯗꯤ ꯇꯧꯔꯤ꯫" ꯃꯅꯤꯅ, "ꯑꯣ, ꯉꯔꯥꯡ ꯑꯍꯤꯡ ꯃꯪꯂꯥꯛꯅꯩꯌꯦꯅ ꯃꯥꯏꯕ ꯑꯃꯒꯤ ꯃꯅꯥꯛꯇ ꯆꯠꯂꯨꯕꯗꯒꯤ ꯍꯜꯂꯛꯇ ꯉꯥꯏꯔꯤ꯫ ꯑꯗꯨ ꯉꯥꯏꯈꯣꯅꯦ, ꯅꯣꯏꯒꯤ ꯍꯟꯗꯛ ꯆꯠꯂꯨꯕ ꯑꯦꯗꯚꯦꯟꯆꯔ ꯀꯥꯡꯕꯨꯗꯣ ꯍꯜꯂꯛꯑꯒ ꯂꯣꯏꯅ ꯁꯤꯔꯤꯁꯤ ꯀꯃꯥꯏꯅ ꯇꯧꯔꯤꯅꯣ? ꯁꯤꯗꯤ ꯉꯛꯏꯕꯣ꯫ ꯅꯍꯥꯟꯅ ꯔꯥꯀꯦꯁꯀ ꯊꯣꯏꯒ ꯂꯩꯇ꯭ꯔꯦꯅ ꯍꯥꯏꯔꯦ, ꯑꯗꯨꯒ ꯉꯁꯤꯅ ꯍꯦꯟꯊꯣꯏ ꯑꯃꯗꯤ ꯁꯃꯥꯟꯗ, ꯃꯈꯣꯏ ꯑꯅꯤꯃꯨꯛ꯫ ꯍꯌꯦꯡꯅ ꯀꯅꯥꯒꯤ ꯄꯥꯎꯅꯣ ꯇꯥꯗꯣꯏꯁꯦ? ꯀꯤꯕꯨ ꯀꯤꯔꯦꯀꯣ ꯅꯣꯏ꯫" ꯔꯣꯁꯟꯅ, "ꯑꯁ, ꯈꯪꯗ꯭ꯔꯦꯗ ꯑꯩꯈꯣꯏꯁꯨ꯫ ꯔꯣꯍꯤꯠꯇꯣ ꯑꯃꯨꯛꯇ ꯎꯅꯔꯨꯁꯤ꯫ ꯂꯥꯛꯑꯣ, ꯔꯣꯍꯤꯠꯇꯣ ꯑꯃꯨꯛꯇ ꯎꯅꯔꯨꯁꯤ꯫ ꯑꯗꯨꯒ ꯆꯠꯅꯕ ꯇꯧꯁꯤ꯫" ꯑꯁꯤ ꯍꯥꯏꯗꯨꯅ ꯃꯈꯣꯏꯁꯤꯡ ꯑꯗꯨ ꯔꯣꯍꯤꯠꯀꯤ ꯀꯥꯗ ꯂꯣꯏꯅ ꯆꯪꯂꯛꯏ꯫ ꯔꯣꯍꯤꯠꯇꯨꯁꯨ ꯐꯃꯨꯡꯗ ꯍꯤꯞꯄꯣꯏ ꯐꯝꯕꯣꯏ ꯇꯧꯔꯒ ꯂꯩꯔꯝꯃꯤ꯫ ꯁꯟꯇꯣꯁꯅ, "ꯀꯩꯅꯣ ꯐꯣꯟ ꯇꯧꯕꯒ ꯄꯥꯏꯗ꯭ꯔꯤꯗꯨꯕꯣ?" ꯔꯣꯍꯤꯠꯅ, "ꯑꯁ, ꯐꯣꯟꯒ ꯈꯪꯗ꯭ꯔꯦꯗ, ꯀꯥꯏ ꯆꯠꯈ꯭ꯔꯕꯅꯣ? ꯆꯪꯉꯣ ꯁꯤꯗ, ꯁꯤꯗ ꯍꯦꯛꯇ ꯐꯝꯖꯤꯜꯂꯣ꯫ ꯑꯗꯣ ꯁꯃꯥꯟꯗꯒ ꯍꯦꯟꯊꯣꯏꯒꯗꯤ ꯑꯅꯤꯗꯨꯗꯤ ꯎꯗꯦꯅ?" ꯔꯣꯁꯟꯅ, "ꯑꯁ, ꯀꯔꯤ ꯍꯥꯏꯗꯣꯏꯅꯣ ꯈꯪꯖꯤꯜꯂꯛꯇ꯭ꯔꯦꯗ, ꯁꯤ ꯌꯧꯔꯛꯑꯗꯤ ꯑꯩꯈꯣꯏꯁꯨ꯫" ꯁꯟꯇꯣꯁꯅ, "ꯔꯣꯍꯤꯠ ꯃꯈꯣꯏ ꯑꯅꯤꯁꯨ ꯔꯥꯀꯦꯁ ꯍꯣꯏꯒꯤ ꯇꯨꯡ ꯏꯟꯅꯈ꯭ꯔꯦ꯫ ꯑꯁ, ꯑꯗꯨꯒꯤ ꯃꯊꯥ ꯁꯥꯕꯗ ꯋꯥꯈꯜꯁꯦ ꯈꯟꯐꯝ ꯈꯪꯗ꯭ꯔꯦ꯫ ꯑꯗꯨꯒ ꯅꯪ ꯑꯃꯨꯛ ꯄꯥꯎ ꯐꯥꯎꯅꯕ ꯐꯪꯉꯛꯇ꯭ꯔꯤꯅꯦ ꯇꯧꯔꯤꯁꯦ꯫ ꯑꯁ, ꯂꯣꯏꯔꯦ, ꯀꯣꯛꯀꯁꯦ ꯉꯥꯎꯔꯖꯥꯠꯅꯤ꯫ ꯑꯗꯨ ꯏꯃꯥꯗꯤ ꯎꯗꯦꯅ, ꯀꯥꯏ ꯀꯥꯏ ꯆꯠꯅꯈ꯭ꯔꯒꯦ?" ꯔꯣꯍꯤꯠꯅ, "ꯏꯃꯥꯗꯤ ꯊꯪꯅꯕ ꯌꯨꯝꯗ ꯆꯠꯈꯤꯕꯅꯤ꯫" ꯃꯌꯥꯅ, "ꯅꯪꯒꯤꯁꯤꯅ ꯀꯃꯥꯏꯅ ꯇꯧꯔꯤꯅꯣ?" "ꯑꯁ, ꯈꯪꯗꯦ ꯑꯩꯁꯨ꯫ ꯑꯁ, ꯉꯔꯥꯡ ꯑꯍꯤꯡꯗ ꯃꯪꯂꯥꯛꯅꯩꯅꯦ꯫ ꯉꯔꯥꯡ ꯑꯗꯨꯝ ꯏꯃꯥ ꯍꯣꯏꯅ ꯃꯥꯏꯕꯒꯤ ꯃꯅꯥꯛꯇ ꯆꯠꯂꯦ꯫" ꯖꯣꯁꯤꯅ, "ꯀꯔꯤ? ꯃꯥꯏꯕꯗꯨ ꯍꯩꯗꯧ ꯃꯥꯟꯕ꯭ꯔꯥ?" ꯔꯣꯍꯤꯠꯅ, "ꯈꯪꯗꯦ ꯑꯗꯨꯗꯤ꯫ ꯏꯃꯥ ꯃꯥꯏꯕꯤ ꯀꯩꯗꯧꯔꯦ ꯍꯥꯏꯅꯣ?" ꯖꯣꯁꯤꯅ, "ꯃꯗꯨ ꯀꯌꯥ ꯑꯣꯏꯅꯝꯗꯦꯗ꯫ ꯐꯔꯦꯁꯦ, ꯔꯣꯍꯤꯠꯁꯨ ꯀꯔꯤꯝ ꯇꯧꯔꯝꯗ꯭ꯔꯕꯅꯤꯅ ꯆꯠꯅꯕ ꯇꯧꯔꯁꯤꯔꯥ ꯃꯥꯏꯕꯤꯗꯨꯒꯤ ꯃꯅꯥꯛꯇ?" ꯁꯟꯇꯣꯁꯅ, "ꯍꯣꯏ, ꯑꯗꯨꯅ ꯐꯔꯅꯤ꯫ ꯂꯥꯛꯑꯣ, ꯆꯠꯂꯁꯤ꯫" ꯑꯁꯨꯝꯅ ꯔꯣꯍꯤꯠ ꯃꯁꯥꯃꯛꯁꯨ ꯌꯥꯎꯅ ꯌꯨꯝ ꯑꯗꯨꯗꯒꯤ ꯊꯣꯛꯂꯛꯏ꯫ ꯆꯠꯈ꯭ꯔꯦ ꯃꯈꯣꯏ ꯂꯣꯏꯅ꯫ ꯑꯁꯨꯝꯅ ꯂꯥꯛꯄꯅ ꯑꯃꯥꯏꯕꯤ ꯀꯕꯤꯇꯥ ꯍꯣꯏꯒꯤ ꯃꯌꯨꯝ ꯌꯧꯔꯛꯏ꯫ ꯃꯈꯣꯏ ꯂꯣꯏꯅ ꯑꯃꯥꯏꯕꯤ ꯑꯗꯨꯒꯤ ꯌꯨꯝꯗ ꯆꯪꯂꯛꯏ꯫ ꯃꯥꯏꯕꯤ ꯑꯗꯨꯁꯨ ꯎꯔꯝꯃꯤ꯫ ꯃꯈꯣꯏ ꯆꯪꯂꯛꯄ ꯑꯗꯨ꯫ ꯁꯟꯇꯣꯁꯅ, "ꯏꯃꯥꯁꯨ ꯃꯄꯥꯟꯗ ꯂꯩꯔꯝꯕ ꯌꯥꯝ ꯅꯨꯡꯉꯥꯏꯔꯦ꯫" ꯁꯟꯇꯣꯁꯀꯤ ꯋꯥ ꯃꯈꯥ ꯇꯥꯗ꯭ꯔꯤꯉꯩꯗ ꯑꯃꯥꯏꯕꯤ ꯑꯗꯨꯅ, "ꯑꯩ ꯅꯈꯣꯏꯕꯨ ꯂꯥꯛꯄ ꯉꯥꯏꯔꯝꯃꯤꯕꯅꯤ꯫ ꯉꯔꯥꯡꯒꯤ ꯊꯧꯗꯣꯛ ꯑꯗꯨ ꯅꯈꯣꯏꯗꯇ ꯅꯠꯇꯦ, ꯑꯩꯉꯣꯟꯗꯁꯨ ꯊꯣꯛꯂꯤꯕꯅꯤ꯫" ꯃꯥꯏꯕꯤ ꯑꯗꯨꯒꯤ ꯋꯥꯍꯩ ꯑꯗꯨ ꯇꯥꯔꯒꯅ ꯍꯦꯟꯅ ꯃꯈꯣꯏꯁꯤꯡꯗꯤ ꯑꯉꯛꯄ ꯍꯥꯏꯕꯗꯨ ꯑꯣꯏꯈ꯭ꯔꯦ꯫ ꯔꯣꯁꯟꯅ, "ꯀꯩꯅꯣ, ꯀꯩꯅꯣ ꯏꯃꯥꯅ ꯍꯥꯏꯕꯤꯔꯤꯁꯤꯕꯣ? ꯑꯩꯈꯣꯏꯗꯇ ꯅꯠꯇ꯭ꯔꯦ ꯑꯗꯨꯗꯤ ꯉꯔꯥꯡ ꯇꯝꯅꯔꯤꯁꯦ꯫ ꯏꯃꯥ ꯃꯥꯏꯕꯤꯕꯨꯁꯨ ꯑꯀꯤ ꯑꯈꯪ ꯄꯤꯔꯕ? ꯊꯋꯥꯏꯁꯤꯡ ꯑꯁꯤ ꯀꯔꯤ ꯇꯧꯔꯒ ꯃꯥꯏꯊꯤꯕ ꯄꯤꯕ ꯉꯝꯒꯅꯤ? ꯑꯩꯈꯣꯏ ꯑꯃꯥꯏꯕꯤ ꯑꯃ ꯊꯤꯕꯅ ꯐꯔꯗ꯭ꯔꯥ?" ꯃꯥꯏꯕꯤ ꯀꯕꯤꯇꯥꯅ, "ꯉꯥꯏꯈꯣ, ꯉꯁꯤꯗꯤ ꯑꯩ ꯋꯥ ꯑꯃ ꯍꯥꯏꯒꯦ, ꯅꯈꯣꯏ ꯃꯨꯟꯅ ꯇꯥꯔꯣ꯫ ꯑꯩꯅ ꯑꯁꯨꯛ ꯀꯨꯏꯅ ꯑꯃꯥꯏꯕꯤ ꯁꯤꯟꯐꯝ ꯑꯁꯤꯗ ꯂꯩꯔꯛꯄꯗ ꯅꯈꯣꯏꯒꯤ ꯑꯁꯨꯝꯅ ꯂꯨꯕ ꯑꯃꯨꯛꯇ ꯑꯩ ꯊꯦꯡꯅꯔꯛꯇ꯭ꯔꯤ꯫ ꯀꯔꯤ ꯍꯥꯏꯅꯤ, ꯅꯈꯣꯏꯒꯤ ꯊꯧꯗꯣꯛꯁꯦ ꯑꯩꯅ ꯈꯜꯂꯨꯕꯒ ꯌꯥꯝꯅ ꯆꯥꯎꯅ ꯈꯦꯠꯅꯈ꯭ꯔꯦ꯫ ꯑꯩꯅ ꯉꯝꯕꯒꯤ ꯊꯧꯅꯥ ꯂꯩꯇ꯭ꯔꯦ꯫ ꯑꯗꯨꯕꯨ ꯅꯈꯣꯏꯒꯤ ꯂꯩꯍꯧꯔꯤꯕ ꯅꯈꯣꯏꯕꯨ ꯑꯩꯅ ꯉꯝꯖꯕꯤ ꯊꯥꯗꯨꯅ ꯊꯋꯥꯏꯁꯤꯡ ꯑꯗꯨꯗꯒꯤ ꯅꯈꯣꯏꯕꯨ ꯀꯟꯒꯅꯤ꯫ ꯑꯩꯒꯤ ꯊꯋꯥꯏ ꯊꯥꯔꯁꯨ ꯑꯀꯥꯏꯕ ꯂꯩꯇꯦ, ꯅꯈꯣꯏꯒꯤꯗꯃꯛ ꯊꯥꯕꯅꯤ꯫" ꯑꯃꯥꯏꯕꯤ ꯑꯗꯨꯒꯤ ꯋꯥ ꯑꯗꯨ ꯇꯥꯕꯗ ꯊꯧꯅꯥ ꯑꯃ ꯂꯥꯛꯄꯒꯨꯝ ꯐꯥꯎꯔꯤ꯫ ꯃꯥꯏꯕꯤ ꯑꯗꯨꯗꯤ ꯋꯥ ꯃꯈꯥ ꯇꯥꯔꯛꯏ, "ꯅꯈꯣꯏ ꯉꯁꯤꯗꯤ ꯑꯩꯒꯤ ꯑꯣꯖꯥ ꯑꯃꯒꯤ ꯃꯅꯥꯛꯇ ꯄꯨꯔꯒ ꯆꯠꯂꯒꯦ꯫ ꯑꯩꯅ ꯊꯥꯖꯩ, ꯃꯥꯅꯗꯤ ꯁꯣꯏꯗꯅ ꯉꯝꯒꯅꯤ ꯍꯥꯏꯅ꯫" ꯑꯁꯨꯝꯅ ꯃꯈꯣꯏ ꯂꯣꯏꯅ ꯃꯥꯏꯕꯤ ꯑꯗꯨꯅ ꯍꯥꯏꯔꯤꯕ ꯃꯥꯏꯕ ꯑꯗꯨꯒꯤ ꯃꯅꯥꯛꯇ ꯂꯥꯛꯏ꯫ ꯑꯁꯨꯝꯅ ꯂꯥꯛꯂꯕꯗ ꯃꯥꯏꯕ ꯑꯗꯨꯒꯤ ꯃꯅꯥꯛꯇ ꯌꯧꯔꯛꯏ꯫ ꯑꯁꯨꯝꯅ ꯃꯥꯏꯕ ꯑꯗꯨꯁꯨ ꯎꯅꯔꯝꯃꯤ꯫ ꯃꯥꯏꯕꯤ ꯀꯕꯤꯇꯥꯅ ꯋꯥꯔꯤ ꯄꯨꯝꯕ ꯂꯣꯏꯅ ꯂꯤꯔꯝꯃꯤ ꯃꯥꯏꯕ ꯑꯗꯨꯗ꯫ ꯃꯥꯏꯕ ꯑꯗꯨꯁꯨ ꯋꯥꯔꯤꯁꯤꯡ ꯇꯥꯕꯗ ꯈꯔ ꯃꯈꯩꯗꯤ ꯈꯪꯂꯝꯃꯤ꯫ ꯃꯥꯏꯕ ꯋꯥꯡꯊꯧꯅ, "ꯐꯔꯦ, ꯅꯈꯣꯏꯒꯤ ꯋꯥꯁꯤ ꯇꯥꯔꯒ ꯑꯩ ꯑꯗꯨꯃꯛ ꯈꯪꯂꯦ, ꯊꯕꯛꯁꯤ ꯑꯔꯥꯏꯕ ꯑꯃꯗꯤ ꯑꯣꯏꯔꯔꯣꯏ ꯍꯥꯏꯕꯁꯦ꯫ ꯐꯔꯦ, ꯑꯩ ꯑꯃꯨꯛꯇ ꯂꯥꯏꯃꯤꯠ ꯊꯥꯟꯗꯨꯅ ꯌꯦꯡꯒꯦ꯫" ꯑꯁꯤ ꯍꯥꯏꯗꯨꯅ ꯃꯥꯏꯕ ꯋꯥꯡꯊꯧꯅ ꯃꯥꯒꯤ ꯍꯩꯖꯕꯤ ꯃꯍꯩ ꯁꯤꯖꯤꯟꯅꯗꯨꯅ ꯊꯋꯥꯏꯁꯤꯡ ꯑꯗꯨꯒꯤ ꯃꯃꯤ ꯁꯥꯅ ꯌꯦꯡꯂꯛꯏ꯫ ꯎꯔꯦ ꯍꯧꯖꯤꯛꯇ ꯃꯥꯏꯕ ꯑꯗꯨꯅ ꯊꯋꯥꯏꯁꯤꯡ ꯑꯗꯨꯒꯤ ꯃꯃꯤ ꯑꯣꯏꯅ꯫ 2018ꯒꯤ ꯖꯨꯟ ꯊꯥꯅꯤ꯫ ꯕꯦꯕꯦꯅ, "ꯀꯩꯅꯣ ꯈꯪꯗꯦ ꯅꯈꯣꯏꯁꯤ, ꯉꯥꯏꯕꯗꯅ ꯍꯦꯟꯅ ꯋꯥꯈ꯭ꯔꯦ꯫ ꯅꯣꯏꯕꯨ ꯈꯔ ꯈꯔ ꯉꯟꯅ ꯂꯥꯛꯑꯣ ꯍꯥꯏꯕꯁꯤ ꯌꯥꯔꯔꯣꯏꯗ꯭ꯔꯣ?" ꯁꯤꯜꯂꯩꯃꯅ, "ꯑꯁ, ꯌꯥꯔꯦꯍꯦ, ꯅꯪꯅ ꯅꯊꯧ ꯂꯩꯇꯅ ꯉꯟꯇꯥ ꯂꯥꯛꯁꯤꯜꯂꯒ ꯑꯗꯨꯒ ꯉꯟꯕꯁꯨ ꯁꯥꯔꯤꯅꯦ꯫ ꯑꯩꯈꯣꯏꯅ ꯂꯣꯏꯁꯤꯜꯂꯤꯁꯦ ꯃꯇꯝ ꯆꯞ ꯆꯥꯔꯕꯅꯤ꯫" ꯑꯁꯨꯝꯅ ꯃꯈꯣꯏ ꯍꯧꯅꯗꯨꯅ ꯀꯣꯂꯦꯖ ꯇꯝꯅ ꯂꯥꯛꯏ꯫ ꯅꯨꯄꯥ ꯑꯃꯒꯤ ꯅꯨꯡꯁꯤꯕ ꯈꯣꯟꯖꯦꯜꯗ, "ꯁꯤꯜꯂꯩꯃ!" ꯁꯤꯜꯂꯩꯃꯗꯨꯁꯨ ꯇꯨꯡ ꯍꯟꯅ ꯌꯦꯡꯂꯛꯏ꯫ ꯁꯤꯜꯂꯩꯃ ꯍꯔꯥꯎꯅ, "ꯗꯥꯆꯧ!" ꯃꯅꯤꯅ, "ꯁꯤꯜꯂꯩꯃ, ꯉꯁꯤꯗꯤ ꯈꯔ ꯊꯦꯡ ꯃꯥꯜꯂꯦꯀꯣ?" ꯕꯦꯕꯦꯅ, "ꯗꯥ ꯃꯅꯤ, ꯌꯥꯗ꯭ꯔꯦꯗ, ꯃꯣꯏ ꯑꯅꯤꯁꯤꯗꯤ ꯑꯩꯇꯅ ꯉꯥꯏꯔꯒ ꯄꯨꯔꯛꯏꯅꯦ, ꯅꯠꯇ꯭ꯔꯗꯤ ꯀꯣꯂꯦꯖ ꯂꯥꯛꯄꯩ ꯋꯥꯒ ꯂꯩꯇꯦ꯫" ꯄ꯭ꯔꯤꯌꯣꯅ, "ꯏꯁ, ꯅꯪꯅ ꯁꯤꯟꯕꯤꯔꯤꯕ? ꯇꯨ, ꯑꯥꯗ ꯗꯥ ꯂꯣꯌꯨꯝꯕꯁꯨ ꯂꯥꯛꯑꯦ꯫" ꯂꯣꯌꯨꯝꯕꯅ, "ꯃꯌꯥꯝ ꯈꯔ ꯊꯦꯡꯗꯣꯛꯈ꯭ꯔꯦ, ꯋꯥꯔꯧ ꯌꯥꯗꯦꯀꯣ꯫" ꯃꯅꯤꯅ, "ꯑꯩꯈꯣꯏꯕꯨꯗꯤ ꯐꯔꯦꯗ, ꯇꯨ, ꯅꯣꯏ ꯑꯃꯒꯤ ꯃꯆꯤꯟꯁꯦ ꯍꯨꯏꯃꯨꯛ ꯇꯨꯝꯈ꯭ꯔꯦ꯫ ꯑꯁꯤ ꯍꯥꯟꯅ ꯑꯃꯨꯛꯇ ꯐꯥꯖꯤꯟꯈꯣ꯫ ꯉꯁꯤꯗꯤ ꯌꯥꯏꯁꯅꯥꯒꯤ ꯕꯥꯔꯗꯦꯅꯤꯅ ꯀꯩꯅꯣ ꯀꯩꯅꯣ ꯆꯥꯔꯨꯔꯁꯤ꯫" ꯁꯤꯜꯂꯩꯃꯅ, "ꯆꯠꯂꯝꯃꯒꯦꯀꯣ, ꯋꯥꯔꯤ ꯁꯥ ꯁꯥꯗꯨꯅ ꯂꯥꯛꯑꯣ꯫" ꯑꯁꯤ ꯍꯥꯏꯔꯝꯗꯨꯅ ꯃꯈꯣꯏꯗꯤ ꯆꯠꯈ꯭ꯔꯦ꯫ ꯂꯣꯌꯨꯝꯕꯅ, "ꯑꯁ, ꯌꯥꯔꯦꯃꯦ, ꯉꯁꯤꯈꯛ ꯊꯦꯡꯕꯩ ꯑꯗꯨꯃꯥꯏꯅ ꯇꯧꯔꯗꯤ ꯍꯌꯦꯡꯋꯥꯏ ꯅꯪꯅ ꯍꯥꯏꯕ ꯌꯥꯗ꯭ꯔꯦꯅ ꯀꯩꯅꯣ ꯇꯧꯗꯣꯏꯁꯤꯕꯣ?" ꯌꯥꯏꯁꯅꯥꯅ, "ꯉꯁꯤꯁꯤ ꯀꯩ ꯂꯩꯒꯦꯕ? ꯍꯥ? ꯉꯁꯤꯁꯤ ꯀꯩ ꯂꯩꯒꯦꯕ?" "ꯅꯪꯒꯤ ꯄꯣꯛꯄ ꯅꯨꯃꯤꯠ, ꯅꯪꯒꯤ ꯕꯥꯔꯗꯦ, ꯌꯥꯔꯕ?" ꯌꯥꯏꯁꯅꯥꯅ, "ꯌꯥꯔꯦ, ꯉꯁꯤꯒꯤ ꯋꯤꯁꯁꯦ ꯗꯥ ꯂꯣꯌꯨꯝ, ꯅꯪꯅ ꯍꯥꯜꯍꯟꯅꯤꯡꯕꯅꯤ, ꯑꯗꯨꯕꯨ ꯃꯤꯅ ꯍꯥꯟꯅ ꯄꯤꯔꯛꯑꯦ꯫ ꯅꯪ ꯑꯩꯕꯨ ꯅꯨꯡꯁꯤꯕ ꯋꯥꯠꯄ ꯃꯥꯜꯂꯦ꯫ ꯊꯧꯗꯣꯛ ꯑꯁꯤꯅ ꯑꯩꯅ ꯅꯪꯕꯨ ꯅꯨꯡꯁꯤꯕ ꯋꯥꯠꯂꯦ ꯍꯥꯏꯔꯗꯤ ꯅꯪ ꯑꯗꯨꯗꯤ ꯍꯦꯟꯃꯟꯗ꯭ꯔꯣ? ꯊꯧꯗꯣꯛ ꯑꯗꯨꯗꯒꯤ ꯍꯦꯟꯕ ꯊꯃꯣꯏꯅꯨꯡꯗ ꯅꯁꯥꯁꯨ ꯈꯪꯗ ꯑꯩꯅ ꯂꯥꯠꯂꯤꯁꯤꯗꯤ ꯅꯪ ꯎꯕꯤꯗ꯭ꯔꯦꯅꯦꯀꯣ?" ꯇꯥꯟꯖꯥ ꯑꯗꯨꯗ ꯃꯨꯈꯥꯏꯅ, "ꯀꯩꯅꯣ ꯁ꯭ꯋꯥꯏꯁꯤꯕꯨ? ꯁꯥꯕꯤ ꯁꯥꯅꯧ ꯃꯅꯝ ꯅꯝꯃꯤꯗ꯫" ꯖꯒꯠꯅ, "ꯍꯥꯏꯒꯨꯝꯗꯅ ꯍꯩꯅꯗ꯭ꯔꯦꯍꯦ ꯀꯣꯂꯦꯖꯁꯦ꯫ ꯀꯣꯂꯦꯖ ꯂꯥꯛꯑꯒ ꯇꯧꯔꯝꯗꯧꯕ ꯃꯌꯥꯝꯁꯤ ꯎꯅꯤ ꯈꯟꯕꯗ ꯑꯩꯗꯤ ꯏꯃꯤꯠ ꯑꯅꯤꯁꯦ ꯇꯥꯡꯅꯤꯡꯉꯦ꯫" ꯉꯝꯕꯅ, "ꯍꯥꯏꯁꯨ ꯍꯥꯏꯕꯅꯤ, ꯑꯩꯈꯣꯏꯒꯤꯁꯨ ꯈꯔꯗꯤ ꯈꯟꯕ ꯌꯥꯕꯅꯤ꯫" ꯂꯣꯌꯨꯝꯕꯅ, "ꯌꯥꯔꯦ ꯂꯥꯛꯑꯣ, ꯆꯠꯂꯁꯤ, ꯊꯦꯡꯈ꯭ꯔꯦ꯫" ꯕꯤꯀꯥꯁꯅ, "ꯂꯣꯌꯨꯝꯕ꯫" ꯂꯣꯌꯨꯝꯕꯁꯨ ꯇꯨꯡ ꯍꯟꯅ ꯌꯦꯡꯂꯛꯏ꯫ "ꯕꯤꯀꯥꯁ, ꯌꯥꯝ ꯊꯥꯖꯗꯤꯌꯦ꯫" ꯕꯤꯀꯥꯁꯅ, "ꯀꯩꯅꯣ ꯂꯝꯕꯤ ꯃꯇꯥꯏꯗꯨꯗ ꯅꯣꯏ ꯑꯅꯤꯅ ꯇꯧꯔꯤꯗꯨꯕꯣ? ꯑꯩꯗꯤ ꯅꯣꯏ ꯎꯕꯗ ꯆꯪꯂꯛꯄꯅꯦ꯫" ꯃꯨꯈꯥꯏꯅ, "ꯑꯣꯏ, ꯃꯤꯁꯇꯔ ꯂꯣꯌꯨꯝꯕ, ꯀꯣꯂꯦꯖꯁꯤ ꯃꯒꯨꯟ ꯂꯩꯍꯟꯁꯤ꯫ ꯅꯣꯏꯒꯤ ꯔꯣꯃꯥꯟꯁꯇꯣ ꯀꯣꯂꯦꯖ ꯑꯁꯤꯒꯤ ꯃꯅꯨꯡꯗꯗꯤ ꯇꯧꯕꯤꯅꯨ꯫ ꯀꯣꯂꯦꯖ ꯑꯁꯤꯒꯤ ꯀꯦꯝꯄꯁ ꯃꯅꯨꯡꯗꯗꯤ ꯑꯗꯨꯒꯨꯝꯕ ꯑꯗꯨ ꯌꯥꯝꯅ ꯌꯦꯡꯅꯤꯡꯗꯦ, ꯃꯤꯠ ꯅꯥꯏ꯫" ꯄ꯭ꯔꯤꯌꯣ ꯀꯔꯦꯝꯅꯅ, "ꯃꯤꯅꯕꯨ ꯏꯀꯥꯏꯕ ꯈꯪꯗ꯭ꯔꯗꯤ ꯀꯔꯤꯗꯤ ꯍꯥꯏꯔꯨꯅꯤ? ꯏꯀꯥꯏ ꯈꯪꯗꯕꯒꯤ ꯍꯤꯗꯥꯛ ꯂꯩꯇꯦ ꯍꯥꯏꯕꯗꯨꯅꯤ꯫" ꯉꯝꯕꯅ, "ꯄ꯭ꯔꯤꯌꯣ, ꯅꯪꯅ ꯍꯥꯏꯗꯨ ꯀꯅꯥꯅꯅꯣ?" ꯄ꯭ꯔꯤꯌꯣꯅ, "ꯁ꯭ꯋꯥꯏꯁꯤ ꯏꯀꯥꯏꯕ ꯈꯪꯗꯕ ꯌꯥꯝ ꯂꯩꯌꯦ꯫ ꯃꯣꯏꯗ ꯁꯨꯝ ꯍꯥꯏꯔꯤꯖꯥꯠꯅꯤ꯫ ꯑꯁ, ꯅꯣꯏꯕꯨꯗꯤ ꯅꯠꯇꯦꯀꯣ꯫ ꯏꯀꯥꯏ ꯈꯪꯗꯕ, ꯏꯀꯥꯏ ꯈꯪꯗꯕ ꯑꯅꯤ ꯀꯩꯗꯧꯔꯦ ꯂꯥꯛꯑꯣꯅ? ꯏꯀꯥꯏ ꯈꯪꯕ ꯃꯔꯛꯇ ꯂꯩꯔꯤꯁꯤ ꯏꯀꯥꯏꯗ꯭ꯔꯣ? ꯍꯣꯏꯅꯦ, ꯏꯀꯥꯏꯕ ꯈꯪꯕ ꯁꯛ ꯅꯠꯇꯦꯅꯦ ꯑꯅꯤ ꯑꯍꯨꯝꯁꯦ꯫" ꯃꯨꯈꯥꯏ ꯑꯗꯨ ꯃꯈꯣꯏꯗ ꯆꯥꯗꯧꯒꯤ ꯃꯨꯟꯅ ꯌꯦꯡꯉꯤ꯫ ꯃꯈꯣꯏꯁꯤꯡ ꯑꯗꯨꯁꯨ ꯆꯠꯈꯤ꯫ ꯕꯦꯕꯦꯅ, "ꯁꯛꯇꯥꯁꯤꯡꯁꯤꯗꯤ ꯑꯩꯗꯤꯕ ꯁꯨꯡꯍꯩ ꯍꯦꯛ ꯍꯩꯅꯖꯗ꯭ꯔꯦ ꯃꯈꯣꯏꯁꯦ꯫" ꯄ꯭ꯔꯤꯌꯣꯅ, "ꯌꯥꯔꯦ ꯂꯥꯛꯑꯣ, ꯑꯅꯤꯗꯨꯅ ꯂꯣꯏꯅ ꯆꯥꯔꯝꯃꯅꯤ꯫" ꯖꯒꯠꯅ, "ꯑꯁ, ꯑꯁꯨꯛ ꯃꯤ ꯎꯁꯤꯠꯇꯕ ꯈꯪꯅꯤꯗꯅ ꯅꯣꯏ꯫ ꯑꯩꯈꯣꯏꯒꯤ ꯏꯊꯤꯛ, ꯑꯩꯈꯣꯏꯒꯤ ꯏꯊꯤꯛ ꯎꯠꯀꯦ, ꯀꯥꯟꯅꯗꯦ꯫ ꯂꯥꯛꯑꯣ, ꯃꯈꯣꯏꯕꯨ ꯃꯇꯤꯛ ꯊꯣꯡꯅ ꯂꯥꯡꯉꯁꯤ꯫" ꯑꯁꯨꯝꯅ ꯅꯨꯃꯤꯠ ꯈꯔꯗꯤ ꯍꯧꯈꯤ꯫ ꯃꯍꯧꯁꯥꯒꯨꯝ ꯑꯀꯥꯏꯕ ꯄꯤꯅꯗ ꯑꯗꯨꯃꯛ ꯂꯩꯔꯤ꯫ ꯑꯗꯨꯕꯨ ꯏꯈꯪ ꯈꯪꯍꯧꯗ ꯅꯣꯡꯂꯩ ꯑꯃꯒꯤ ꯅꯨꯡꯁꯤꯠꯇ ꯄꯨꯟꯁꯤꯒꯤ ꯃꯌꯣꯟ ꯄꯨꯕꯤꯈ꯭ꯔꯦ ꯉꯁꯤꯗꯤ꯫ ꯕꯦꯕꯦꯅ, "ꯃꯨꯈꯥꯏ, ꯑꯩꯈꯣꯏꯁꯤ ꯑꯉꯥꯡꯃꯛꯁꯨ ꯅꯠꯇ꯭ꯔꯦ꯫ ꯋꯥꯈꯜ ꯈꯔꯗꯤ ꯈꯟꯅꯁꯤ ꯀꯩꯗꯧꯒꯦ? ꯁꯨꯝ ꯑꯉꯥꯡ ꯃꯆꯥꯗꯧꯅ ꯁꯨꯝ ꯍꯥꯏꯅꯕꯁꯦ ꯅꯨꯡꯉꯥꯏꯕ꯭ꯔꯣ? ꯀꯥꯟꯅꯗꯦ꯫ ꯂꯝꯕꯤꯁꯦ ꯊꯥꯗꯣꯛꯑꯣ꯫ ꯑꯗꯨꯅ ꯅꯈꯣꯏꯒꯤ ꯂꯥꯏꯕꯛ ꯐꯅꯤ꯫ ꯑꯩꯈꯣꯏꯁꯨ ꯑꯩꯈꯣꯏꯒ ꯈꯪꯅꯕ ꯃꯤ ꯂꯣꯏꯅ ꯂꯩꯔꯦ꯫ ꯅꯣꯏꯅꯁꯨ ꯍꯦꯟꯅ ꯈꯪꯉꯤꯕ ꯅꯠꯇ꯭ꯔꯣ? ꯋꯥ ꯌꯥꯝꯅ ꯉꯥꯡꯅꯕꯒꯤ ꯃꯊꯧ ꯇꯥꯗꯕ꯭ꯔꯅ ꯈꯜꯂꯤ꯫" ꯉꯝꯕꯅ, "ꯕꯦꯕꯦ, ꯄꯣꯡ ꯍꯋꯥꯏꯅ ꯄꯣꯡꯒꯦꯅ ꯄꯣꯡꯕꯗ ꯎꯌꯥꯟꯗ ꯑꯗꯨꯝ ꯂꯣꯏꯔꯦ꯫ ꯅꯨꯄꯤ ꯅꯣꯏꯁꯨ ꯀꯌꯥꯝ ꯀꯨꯏꯅ ꯅꯈꯣꯏꯒꯤ ꯍꯥꯏꯒꯠꯂꯤꯕ ꯅꯉꯛꯇꯨ ꯍꯥꯏꯒꯠꯀꯦ ꯌꯦꯡꯕ ꯇꯥꯔꯦꯗꯅ꯫ ꯉꯝꯕ ꯀꯅꯥꯅꯣ ꯍꯥꯏꯕ ꯅꯣꯏ ꯈꯪꯗ꯭ꯔꯦ꯫ ꯍꯟꯗꯛꯇꯤ ꯈꯪꯍꯟꯕ ꯇꯥꯔꯦꯗꯅ꯫" ꯁꯤꯂꯩꯃꯅ, "ꯉꯝꯕ, ꯋꯥꯁꯤ ꯃꯈꯥ ꯇꯥꯅꯔꯣꯏꯁꯤ꯫ ꯁꯨꯝ ꯁ꯭ꯋꯥꯏꯗ ꯂꯣꯏꯁꯤꯜꯂꯁꯤꯕ꯫ ꯅꯈꯣꯏꯁꯨ ꯑꯩꯈꯣꯏꯕꯨ ꯁꯥꯎꯔꯅꯨ꯫ ꯇꯁꯦꯡꯅ ꯅꯈꯣꯏ ꯊꯦꯡꯃꯟꯈ꯭ꯔꯦ꯫ ꯋꯥꯔꯧ ꯌꯥꯗꯦ꯫" ꯑꯁꯤ ꯍꯥꯏꯔꯝꯗꯨꯅ ꯃꯈꯣꯏ ꯑꯍꯨꯝꯁꯨ ꯃꯈꯣꯏꯗꯒꯤ ꯊꯩꯗꯣꯛꯇꯨꯅ ꯆꯠꯈꯤ꯫ ꯖꯒꯠꯅ, "ꯁꯤꯗꯤ ꯃꯤ ꯌꯥꯝ ꯎꯁꯤꯠꯇ꯭ꯔꯦ ꯀꯩꯅꯣ꯫ ꯑꯩꯈꯣꯏꯒꯤ ꯍꯧꯅꯕꯤꯗꯨ ꯇꯧꯔꯁꯤꯔꯕꯨ ꯀꯩꯗꯧꯔꯨꯅꯤ? ꯅꯨꯄꯥ ꯑꯩꯈꯣꯏꯒꯤ ꯊꯧꯅꯥꯁꯤ, ꯅꯣꯏ ꯑꯩꯈꯣꯏꯁꯤ ꯀꯅꯥꯅꯣ ꯍꯥꯏꯕ ꯈꯪꯗ꯭ꯔꯤ꯫ ꯑꯗꯨꯒꯤꯅꯤ ꯅꯥꯄꯜ ꯇꯧꯔꯤꯁꯦ꯫" ꯋꯥꯍꯩ ꯑꯁꯤ ꯍꯥꯏꯕ ꯂꯣꯏꯕꯒ ꯀꯗꯣꯝꯗꯒꯤꯅꯣ ꯈꯪꯗꯦ, ꯖꯒꯠꯀꯤ ꯃꯥꯏꯗ ꯀꯤꯟ ꯑꯃ ꯄꯥꯏꯁꯤꯜꯂꯛꯏ꯫ ꯄ꯭ꯔꯤꯌꯣꯅ, "ꯂꯋꯥꯏ ꯃꯆꯥ, ꯑꯗꯨꯛ ꯆꯥꯎꯈꯠꯇꯕ꯫" ꯉꯝꯕꯅ, "ꯄ꯭ꯔꯤꯌꯣ, ꯅꯪꯒꯨꯝꯕꯅ ꯀꯩꯁꯨ ꯂꯩꯇ꯭ꯔꯕ ꯑꯃꯅ꯫" ꯄ꯭ꯔꯤꯌꯣ ꯁꯥꯎꯅꯤꯡꯅ, "ꯑꯣꯏ, ꯅꯄꯨꯟꯁꯤꯗꯣ ꯃꯇꯝ ꯀꯨꯏꯅ ꯁꯥꯡꯅ ꯍꯤꯡꯂꯗꯤ ꯑꯩꯈꯣꯏꯒꯤ ꯃꯥꯡꯗ ꯂꯦꯞꯄꯛꯀꯅꯨ꯫ ꯉꯁꯤꯗꯤ ꯅꯄꯨꯟꯁꯤꯗꯣ ꯀꯟꯕꯤꯔꯕꯅꯤ꯫" ꯑꯁꯤ ꯍꯥꯏꯔꯝꯗꯨꯅ ꯂꯣꯌꯨꯝꯕ ꯑꯃꯗꯤ ꯄ꯭ꯔꯤꯌꯣ ꯃꯈꯣꯏ ꯑꯅꯤꯁꯨ ꯆꯠꯈꯤ꯫ ꯃꯨꯈꯥꯏꯅ, "ꯑꯁꯨꯛ ꯎꯁꯤꯠꯇꯕ, ꯑꯗꯨꯁꯨ ꯃꯈꯣꯏꯃꯛꯅ꯫ ꯐꯩ, ꯍꯌꯦꯡꯗꯤ ꯅꯈꯣꯏꯒꯤ ꯑꯔꯣꯏꯕ ꯍꯥꯏꯕꯗꯨ ꯑꯣꯏꯍꯜꯂꯒꯦ꯫" ꯑꯁꯤ ꯍꯥꯏꯗꯨꯅ ꯅꯨꯃꯤꯠꯇꯨ ꯍꯧꯈꯤꯕ ꯉꯥꯏꯔꯤ꯫ ꯃꯈꯣꯏꯁꯤꯡꯗꯤ ꯍꯌꯦꯡ ꯇꯧꯒꯗꯕ ꯀꯌꯥ ꯑꯗꯨ ꯇꯥꯟꯅꯔꯤ꯫ ꯑꯁꯨꯝꯅ ꯋꯥ ꯈꯟꯅꯕ ꯂꯣꯏꯔꯗꯨꯅ ꯃꯈꯣꯏꯁꯤꯡ ꯑꯗꯨ ꯄꯦꯟꯅ ꯅꯣꯛꯆꯔꯤ꯫ ꯕꯦꯕꯦꯅ, "ꯏꯃꯥ, ꯀꯔꯤ ꯊꯣꯡꯗꯣꯏꯅꯣ?" ꯃꯃꯥ ꯑꯗꯨꯅ, "ꯏꯔꯣꯟꯒꯦ, ꯊꯥꯡꯖꯤꯡꯒ ꯄꯥꯟꯒ ꯍꯦꯛꯇ ꯏꯔꯣꯜꯂꯒꯦ꯫" ꯕꯦꯕꯦꯅ, "ꯆꯥꯛꯄꯨ ꯈꯪꯂꯥꯝ ꯂꯥꯝꯃꯛꯏꯗ ꯏꯃꯥ꯫" ꯋꯥꯍꯩꯗꯨ ꯇꯥꯕꯗ, "ꯅꯪꯕꯨ ꯆꯥꯛ ꯂꯥꯝꯃꯕꯣ?" ꯕꯦꯕꯦꯅ, "ꯐꯥꯒꯤ ꯇꯧꯕꯅꯤꯗ ꯏꯃꯥ꯫" ꯂꯣꯌꯨꯝꯕꯅ, "ꯌꯥꯏ, ꯑꯩꯗꯤ ꯑꯗꯨꯒꯨꯝꯕꯁꯤ ꯌꯥꯝꯅꯗꯤ ꯄꯥꯝꯗꯕꯅꯤ, ꯑꯗꯨꯕꯨ ꯁꯣꯏꯗꯅ ꯈꯨꯠ ꯊꯥꯅꯔꯛꯄꯒꯤ ꯃꯑꯣꯡ ꯑꯣꯏꯅ ꯎꯏ ꯑꯩꯗꯤ꯫" ꯌꯥꯏꯁꯅꯥꯅ, "ꯑꯩꯁꯨꯅꯦ꯫ ꯐꯖꯅ ꯍꯥꯏꯕꯗ ꯌꯥꯝꯅ ꯍꯦꯟꯖꯤꯜꯂꯛꯄꯒꯨꯝ ꯇꯧꯏ꯫ ꯈꯪꯗꯦ, ꯀꯔꯤꯅꯣ ꯈꯔꯗꯤ ꯁꯣꯏꯗꯅ ꯇꯧꯔꯛꯑꯅꯤ꯫ ꯉꯁꯥꯏꯁꯨ ꯄ꯭ꯔꯤꯌꯣꯒ ꯄꯨꯅꯈꯤꯕꯅꯤ꯫ ꯑꯁ, ꯀꯔꯤ ꯅꯨꯡꯒꯤ ꯑꯗꯨꯗ ꯂꯥꯏꯔꯤꯛ ꯇꯝꯂꯤꯕꯅꯣ ꯈꯪꯗ꯭ꯔꯦ꯫ ꯀꯔꯤꯁꯨ ꯇꯧꯔꯣꯏꯗ꯫ ꯑꯗꯨꯏꯕꯨ ꯅꯣꯏꯁꯨ ꯑꯁꯨꯛ ꯌꯥꯝꯅ ꯂꯩꯔꯤꯁꯤꯗꯤ꯫" "ꯍꯣꯏꯗ, ꯃꯣꯏꯅꯕꯨ ꯀꯔꯤ ꯇꯧꯔꯨꯅꯦꯒꯦ? ꯌꯥꯝ ꯍꯦꯟꯖꯤꯜꯂꯛꯑꯒꯅ ꯃꯄꯨꯟꯁꯤꯒꯤ ꯀꯥꯎꯕ ꯉꯝꯗꯅꯕ ꯍꯦꯛ ꯇꯧꯔ ꯂꯣꯏꯔꯦꯗꯅ꯫ ꯑꯗꯨꯅꯤ, ꯑꯩꯈꯣꯏ ꯀꯔꯤꯝ ꯈꯟꯕꯤꯗꯦ꯫ ꯑꯗꯣ ꯈꯔ ꯆꯦꯛꯁꯤꯟꯅꯗꯤ ꯂꯩꯌꯨ꯫ ꯅꯈꯣꯏꯒꯤ ꯇꯥꯟꯖꯥ ꯉꯥꯏꯔꯝꯃꯗꯤ ꯁꯣꯏꯅꯤ꯫ ꯀꯅꯥꯅ ꯈꯪꯕ, ꯑꯩꯈꯣꯏꯒ ꯈꯔ ꯂꯥꯞꯊꯣꯛꯅꯔꯤꯉꯩꯗ ꯈꯨꯗꯣꯡꯆꯥꯕ ꯂꯧꯈꯤꯅꯤ꯫" "ꯍꯣꯏ, ꯑꯗꯨꯗ ꯀꯔꯤꯝ ꯈꯜꯂꯨꯔꯅꯨ, ꯌꯥꯔꯦꯁꯦ꯫" ꯑꯁꯨꯝꯅ ꯋꯥꯔꯤ ꯈꯔ ꯁꯥꯟꯅꯔꯒ ꯃꯈꯣꯏ ꯑꯅꯤꯁꯨ ꯐꯣꯟ ꯑꯗꯨ ꯊꯝꯅꯈ꯭ꯔꯦ꯫ ꯑꯌꯨꯛꯀꯤ ꯃꯇꯝꯅꯤ꯫ ꯕꯦꯕꯦꯅ, "ꯁꯤꯂꯩꯃ, ꯑꯩ ꯉꯔꯥꯡꯗꯤ ꯃꯪ ꯅꯨꯡꯉꯥꯏꯇꯦꯕꯣ꯫ ꯉꯁꯤ ꯀꯔꯤ ꯊꯣꯛꯇꯣꯏꯅꯣ ꯈꯪꯗꯦ꯫" "ꯀꯔꯤ? ꯀꯔꯤ ꯃꯪ ꯃꯪꯉꯤꯅꯣ ꯍꯥꯏꯁꯦ?" ꯕꯦꯕꯦꯅ, "ꯍꯥꯏꯅꯤꯡꯗ꯭ꯔꯦ, ꯌꯥꯝꯅ ꯐꯠꯇꯕ ꯃꯪꯅꯤ꯫ ꯍꯥꯏꯅꯤꯡꯕꯁꯨ ꯐꯥꯎꯗꯦ, ꯇꯝꯅꯤꯡꯕꯁꯨ ꯐꯥꯎꯗꯦ ꯃꯪꯒꯤ ꯄꯥꯎꯁꯦ꯫" ꯁꯤꯂꯩꯃꯅ, "ꯑꯁ, ꯌꯥꯔꯦꯁꯦ, ꯍꯧꯖꯤꯛ ꯌꯥꯏꯁꯅꯥ ꯍꯣꯏꯗ ꯆꯠꯂꯨꯁꯦ, ꯂꯥꯛꯑꯣ꯫" ꯕꯦꯕꯦꯅ, "ꯍꯣꯏ, ꯑꯗꯨꯅꯕꯨ ꯐꯔꯅꯤ, ꯂꯥꯛꯑꯣ, ꯆꯠꯂꯁꯦ꯫" ꯃꯈꯣꯏ ꯑꯅꯤꯁꯨ ꯌꯥꯏꯁꯅꯥ ꯍꯣꯏꯗ ꯂꯥꯛꯏ꯫ ꯋꯥꯏ ꯇꯩꯗꯨꯅ ꯂꯩꯔꯝꯃꯤ꯫ ꯕꯦꯕꯦꯅ, "ꯃꯤꯗꯤ ꯊꯕꯛꯁꯦ ꯃꯩꯅꯤꯅꯦ ꯍꯥ?" ꯌꯥꯏꯁꯅꯥꯅ, "ꯅꯣꯏ ꯂꯥꯛꯏꯔꯣ? ꯀꯔꯤ ꯂꯩꯔꯦ ꯑꯌꯨꯛ ꯉꯟꯇꯥꯁꯤꯗ ꯂꯥꯛꯏꯁꯤꯕꯣ?" ꯁꯤꯂꯩꯃꯅ, "ꯑꯩꯈꯣꯏꯁꯤ ꯁꯨꯡꯂꯥꯛ ꯂꯥꯛꯇꯗꯧꯅꯒ꯫" ꯌꯥꯏꯁꯅꯥꯅ, "ꯍꯣꯏꯕ, ꯑꯗꯨ ꯅꯣꯏꯒꯤꯁꯤ ꯑꯊꯨꯕ ꯋꯥꯔꯤ ꯑꯃ ꯍꯥꯏꯗꯧ ꯃꯥꯜꯂꯦ꯫" ꯌꯥꯏꯁꯅꯥꯅ, "ꯍꯣꯏꯕ, ꯑꯗꯨ ꯅꯣꯏꯒꯤꯁꯤ ꯑꯊꯨꯕ ꯋꯥꯔꯤ ꯑꯃ ꯍꯥꯏꯗꯧ ꯃꯥꯜꯂꯦ꯫" ꯕꯦꯕꯦꯅ, "ꯍꯥꯏꯅꯤꯡꯗꯦ, ꯍꯥꯏꯅꯤꯡꯗꯦ, ꯁꯨꯝ ꯂꯥꯛꯄꯅꯤ꯫" ꯌꯥꯏꯁꯅꯥꯅ, "ꯑꯗꯨꯗꯤ ꯑꯁꯤ ꯕꯥꯇꯤꯟꯗ ꯏꯁꯤꯡ ꯌꯥꯎꯕꯅꯤ, ꯅꯨꯔꯥ ꯆꯐꯨꯁꯤꯗ ꯈꯔ ꯍꯩꯔꯛꯑꯣ꯫" ꯁꯤꯂꯩꯃꯅ, "ꯊꯧꯗꯥꯕ ꯑꯃꯗꯤ ꯀꯜꯂꯤꯍꯦ ꯑꯋꯣꯏꯕ꯫" ꯌꯥꯏꯁꯅꯥꯅ, "ꯑꯁ, ꯋꯥꯊꯤ ꯇꯧꯔ ꯂꯩꯔꯦ꯫" ꯕꯦꯕꯦꯅ ꯏꯁꯤꯡ ꯑꯗꯨ ꯅꯨꯔꯥ ꯆꯐꯨ ꯑꯗꯨꯗ ꯈꯔ ꯍꯩꯕꯤꯔꯦ, ꯑꯗꯨꯒ ꯍꯥꯏꯔꯛꯏ, "ꯉꯁꯤꯁꯦ ꯑꯩꯈꯣꯏ ꯑꯍꯨꯝꯒꯤ ꯕꯥꯔꯗꯦꯅꯤ, ꯑꯗꯨꯅ ꯀꯔꯤ ꯇꯧꯁꯤ ꯍꯥꯏꯅꯣ?" ꯌꯥꯏꯁꯅꯥꯅ, "ꯍꯣꯏꯅꯦ, ꯉꯁꯤ ꯑꯩꯈꯣꯏꯒꯤ ꯕꯥꯔꯗꯦꯅꯤꯅꯦ, ꯀꯥꯎꯕꯨ ꯀꯥꯎꯔꯨꯔꯦ ꯇꯧꯔꯤꯁꯦ꯫ ꯑꯁ, ꯁꯦꯜꯒ ꯑꯃꯠꯇ ꯂꯩꯇꯦ, ꯑꯗꯨꯅ ꯇꯧꯔꯣꯏ꯫" ꯁꯤꯂꯩꯃꯅ, "ꯅꯪꯗꯤ ꯌꯥꯝ ꯄꯛꯇꯦꯅ꯫" ꯕꯦꯕꯦꯅ, "ꯍꯣꯏꯅꯦ, ꯌꯥꯝ ꯄꯛꯇ꯭ꯔꯦ ꯅꯪ, ꯁꯦꯜ ꯂꯩꯇꯦ ꯀꯥꯏꯅ꯫ ꯂꯥꯛꯑꯣ, ꯅꯪꯒꯤ ꯋꯥꯏꯗꯣ ꯇꯩꯕ ꯂꯣꯏꯔꯗꯤ ꯑꯩꯈꯣꯏ ꯑꯍꯨꯝ ꯍꯣꯇꯦꯜꯗ ꯅꯩꯔꯨꯔꯁꯤ ꯂꯥꯛꯑꯣ꯫" ꯃꯈꯣꯏ ꯑꯅꯤ ꯆꯪꯗꯨꯅ ꯌꯥꯏꯁꯅꯥꯁꯨ ꯌꯥꯎꯅ ꯄꯨꯕꯤꯈ꯭ꯔꯦ꯫ ꯃꯈꯣꯏ ꯑꯍꯨꯝ ꯑꯁꯤ ꯆꯞ ꯃꯥꯟꯅꯕ ꯅꯨꯃꯤꯠꯇ ꯄꯣꯛꯃꯤꯟꯅꯈꯤꯕꯅꯤ꯫ ꯑꯗꯨꯅ ꯍꯧꯖꯤꯛ ꯐꯥꯎꯕ ꯋꯥꯔꯤꯅꯔꯤꯕꯅꯤ꯫ ꯑꯁꯨꯝꯅ ꯃꯈꯣꯏ ꯑꯍꯨꯝ ꯍꯣꯇꯦꯜ ꯑꯃꯗ ꯐꯝꯗꯨꯅ ꯀꯔꯤ ꯀꯔꯤꯅꯣ ꯆꯥꯔꯝꯃꯤ꯫ ꯁꯤꯂꯩꯃꯅ, "ꯐꯖꯅ ꯆꯥꯔꯒ ꯁꯦꯜ ꯌꯥꯎꯔꯝꯗ꯭ꯔꯕ, ꯑꯗꯨ ꯑꯣꯏꯔꯗꯤ ꯐꯗꯧꯅꯤ꯫" ꯌꯥꯏꯁꯅꯥ ꯆꯥꯔꯝꯕꯗꯒꯤ ꯆꯞ ꯂꯦꯞꯇꯨꯅ, "ꯀꯩꯅꯣ? ꯁꯦꯜ ꯌꯥꯎꯔꯛꯇ꯭ꯔꯣ ꯍꯥꯏꯁꯦ?" ꯕꯦꯕꯦꯅ, "ꯑꯁ, ꯆꯥꯐꯝ ꯊꯣꯛꯄ ꯇꯨꯃꯤꯟꯅ ꯑꯗꯨꯝ ꯆꯥꯎꯕ꯫ ꯅꯣꯏꯁꯤ ꯋꯥ ꯌꯥꯝ ꯉꯥꯡꯉꯤꯕꯣ꯫ ꯑꯩꯗꯤ ꯍꯩꯅꯗꯦ ꯆꯥꯔꯤꯉꯩꯗ ꯋꯥ ꯌꯥꯝ ꯉꯥꯡꯕꯁꯦ꯫" ꯁꯤꯂꯩꯃꯅ, "ꯆꯥꯎ, ꯆꯥꯎ, ꯉꯥꯏꯍꯥꯛꯇ ꯉꯥꯏꯔꯦ, ꯌꯥꯝꯅ ꯆꯥꯎꯀꯣ꯫" ꯌꯥꯏꯁꯅꯥꯅ, "ꯁꯤꯂꯩ, ꯑꯁꯦꯡꯕ ꯁꯦꯜ ꯌꯥꯎꯔꯛꯇ꯭ꯔꯕꯣ ꯍꯥꯏꯁꯦ?" ꯁꯤꯂꯩꯃꯅ, "ꯑꯁ, ꯐꯥꯒꯤ ꯇꯧꯔꯤꯅꯦ꯫ ꯁꯨꯝ ꯑꯩꯈꯣꯏꯕꯨ ꯀꯔꯤ ꯇꯧꯗꯅ ꯀꯥꯏꯗꯩ ꯁꯦꯜꯅꯣ? ꯇꯨ, ꯑꯥꯗ ꯂꯩꯔꯦ꯫ ꯑꯩꯈꯣꯏꯒꯤ ꯕꯥꯔꯗꯦ ꯑꯣꯏꯖꯔꯁꯨ ꯕꯥꯔꯗꯦ ꯁꯤꯟꯕꯗꯤ ꯑꯥꯗ, ꯇꯨ, ꯑꯥꯗ꯫ ꯁꯤꯂꯩꯃ ꯑꯗꯨꯁꯨ ꯃꯃꯥꯏ ꯂꯩꯊꯣꯛꯇꯨꯅ ꯌꯦꯡꯂꯨꯏ꯫ ꯎꯔꯦ ꯃꯥꯁꯨ꯫ ꯄ꯭ꯔꯤꯌꯣ, ꯂꯣꯌꯨꯝꯕ ꯃꯅꯤ ꯑꯗꯨ ꯃꯈꯣꯏ ꯑꯍꯨꯝ ꯂꯩꯔꯝꯕ ꯑꯗꯨꯗ ꯌꯥꯏꯁꯅꯥ ꯅꯣꯛꯐꯦꯠ ꯇꯧꯈꯤ꯫ ꯑꯗꯨꯒ ꯆꯥꯅꯅꯕ ꯑꯗꯨ ꯇꯞꯅ ꯆꯥꯕ ꯍꯧꯈꯤ꯫ ꯑꯁꯨꯝꯅ ꯆꯥꯕ ꯂꯣꯏꯔꯛꯄ ꯑꯗꯨꯋꯥꯏꯗ ꯅꯨꯄꯥ ꯃꯈꯣꯏꯁꯨ ꯆꯪꯁꯤꯜꯂꯛꯏ꯫ ꯄ꯭ꯔꯤꯌꯣꯅ, "ꯍꯦꯄꯤ ꯕꯥꯔꯗꯦ, ꯏꯁꯧ ꯃꯄꯤ꯫" ꯄ꯭ꯔꯤꯌꯣꯒꯤ ꯋꯤꯁ ꯈꯨꯄꯤꯗꯨ ꯇꯥꯔꯒ ꯑꯆꯥꯄꯣꯠ ꯆꯥꯔꯝꯕ ꯕꯦꯕꯦꯗꯨ ꯈꯪꯍꯥ ꯍꯥꯏ꯫ ꯃꯌꯥꯝꯁꯨ ꯅꯣꯛꯏ꯫ ꯂꯣꯌꯨꯝꯕꯅ, "ꯍꯦꯄꯤ ꯕꯥꯔꯗꯦ, ꯂꯦꯝꯁꯅꯥ꯫" ꯂꯣꯌꯨꯝꯕꯒꯤ ꯋꯤꯁ ꯑꯗꯨ ꯇꯥꯔꯒ ꯕꯦꯕꯦꯅ ꯍꯥꯏꯔꯛꯏ, "ꯃꯤꯒꯤꯗꯤ ꯋꯤꯁꯁꯤ ꯊꯃꯣꯏꯗ ꯄꯦꯜꯂꯤ꯫ ꯑꯩꯈꯣꯏꯒꯤꯁꯤꯅ ꯀꯥꯏꯗꯩ ꯈꯪꯅꯔꯨꯕꯅꯣ ꯈꯪꯗꯦ꯫ ꯋꯤꯁ ꯄꯤꯕ ꯐꯥꯎ ꯍꯩꯇꯦ꯫" ꯃꯅꯤ ꯅꯣꯛꯃꯤ ꯅꯣꯛꯃꯤ ꯇꯞꯅ, "ꯉꯁꯤꯗꯩꯗꯤ ꯅꯪꯒꯤ ꯅꯤꯡꯖꯕ ꯂꯣꯏꯅ ꯊꯨꯡꯖꯔꯣ꯫ ꯅꯪꯒꯤ ꯑꯅꯧꯕ ꯆꯍꯤꯅ ꯂꯥꯛꯄꯗ ꯂꯩꯍꯧꯔꯤꯕ ꯑꯔꯤꯕ ꯆꯍꯤꯅ ꯅꯪꯒꯤ ꯐꯠꯇꯕ ꯊꯧꯗꯣꯛ ꯈꯨꯗꯤꯡ ꯄꯨꯔꯒ ꯆꯠꯈꯤꯕ ꯑꯣꯏꯔꯁꯅꯨ꯫ ꯑꯗꯨꯒ ꯅꯨꯡꯁꯤ ꯄꯟꯊꯨꯡꯁꯨ ꯌꯧꯕ ꯑꯣꯏꯔꯁꯦ꯫ ꯅꯨꯡꯁꯤꯕꯁꯨ ꯍꯦꯜꯂꯛꯑꯦ ꯅꯪꯁꯦ꯫ ꯍꯦꯄꯤ ꯕꯥꯔꯗꯦ, ꯃꯥꯏ ꯊꯃꯣꯏꯒꯤ ꯃꯄꯨ꯫" "ꯋꯥꯎ, ꯅꯩꯔꯦꯃꯦ ꯋꯤꯁ ꯈꯨꯄꯤꯁꯦ꯫ ꯑꯩꯗꯤ ꯏꯀꯥꯏꯕꯅ꯫" ꯕꯦꯕꯦꯒꯤ ꯋꯥꯉꯥꯡ ꯑꯗꯨ ꯇꯥꯔꯒ ꯍꯦꯟꯅ ꯏꯀꯥꯏꯈ꯭ꯔꯦ꯫ ꯁꯤꯂꯩꯃ ꯃꯃꯥꯏ ꯑꯗꯨ ꯅꯣꯟꯊꯗꯨꯅ ꯇꯨꯃꯤꯟꯅ ꯂꯩꯈ꯭ꯔꯦ꯫ ꯄ꯭ꯔꯤꯌꯣꯅ, "ꯋꯤꯁ ꯄꯤꯔꯒ thanks ꯍꯥꯏꯕ ꯋꯥꯍꯩꯁꯨ ꯀꯅꯥꯝ ꯍꯥꯏꯔꯛꯇꯦ ꯇꯧꯔꯤꯁꯦ꯫" ꯕꯦꯕꯦꯅ, "ꯑꯩꯗꯤ ꯍꯥꯏꯅꯤꯡꯗ꯭ꯔꯦ, ꯑꯗꯨꯒꯤ ꯍꯥꯏꯗ꯭ꯔꯕ꯫ ꯋꯤꯁꯅꯦꯅ ꯃꯤꯒꯤ ꯋꯤꯁꯁꯦ ꯇꯥꯔꯒ ꯑꯩꯗꯤ ꯊꯃꯣꯏ ꯄꯦꯟꯊꯣꯛꯑꯒꯦ, ꯑꯗꯨꯅ ꯐꯔꯅꯤ꯫" ꯌꯥꯏꯁꯅꯥꯅ, "ꯏꯁ, ꯏꯁꯧ ꯂꯥꯡꯕꯩꯅꯦ ꯅꯨꯡꯁꯤꯔꯤꯁꯦ꯫" ꯕꯦꯕꯦꯅ, "ꯑꯗꯨ ꯑꯣꯏꯁꯨ ꯌꯥꯗꯦ꯫ ꯀꯔꯤ ꯋꯤꯁꯅꯣ ꯄꯤꯔꯤꯗꯨꯕꯣ? ꯏꯁꯧ ꯃꯄꯤ ꯍꯥꯏꯁꯤꯕꯨ?" ꯄ꯭ꯔꯤꯌꯣꯅ, "ꯌꯥꯅꯤꯡꯗ꯭ꯔꯕꯣ ꯑꯩꯒꯤ ꯋꯤꯁꯇꯨꯕꯣ?" "ꯌꯥꯅꯤꯡꯗꯦ ꯑꯩꯗꯤ꯫" ꯂꯣꯌꯨꯝꯕꯅ, "ꯍꯣꯏꯁꯦ, ꯌꯥꯔꯦ, ꯂꯥꯛꯑꯣ, ꯊꯦꯡꯉꯦ꯫ ꯀꯣꯂꯦꯖ ꯑꯃꯨꯛ ꯆꯠꯇꯣꯏꯅꯤꯅ ꯀꯣꯂꯦꯖꯇ ꯑꯃꯨꯛ ꯃꯔꯩ ꯃꯈꯥ ꯆꯠꯊꯔꯁꯦ꯫" ꯑꯁꯨꯝꯅ ꯃꯈꯣꯏꯁꯤꯡ ꯑꯗꯨꯁꯨ ꯃꯌꯨꯝ ꯃꯌꯨꯝꯗ ꯍꯟꯅꯈꯤ꯫ ꯃꯇꯝꯅ ꯆꯠꯈꯤꯕꯅ ꯀꯣꯂꯦꯖ ꯆꯠꯅꯅꯕ ꯍꯥꯏꯗꯨꯅ ꯂꯣꯏꯁꯤꯟꯕ ꯂꯣꯏꯔꯝꯃꯤ꯫ ꯅꯨꯄꯤ ꯃꯈꯣꯏ ꯑꯍꯨꯝꯁꯨ ꯍꯥꯟꯅꯒꯤ ꯃꯇꯧꯒꯨꯝ ꯄꯨꯟꯅ ꯂꯥꯛꯏ꯫ ꯑꯁꯨꯝꯅ ꯈꯔ ꯂꯥꯛꯂꯒ ꯈꯪꯍꯧꯗꯅ ꯃꯈꯣꯏ ꯑꯍꯨꯝꯒꯤ ꯃꯥꯡꯗ ꯕꯣꯂꯦꯔꯣ ꯑꯃ ꯈꯥꯝꯖꯤꯜꯂꯛꯏ꯫ ꯈꯣꯡꯂꯩ ꯊꯨꯅ ꯒꯥꯔꯤ ꯑꯗꯨꯒꯤ ꯃꯅꯨꯡꯗꯒꯤ ꯅꯨꯄꯥ ꯅꯍꯥ ꯈꯔ ꯀꯨꯝꯊꯔꯛꯇꯨꯅ ꯅꯨꯄꯤ ꯃꯈꯣꯏ ꯑꯍꯨꯝꯕꯨ ꯐꯥꯖꯤꯟꯈꯤꯕ ꯈꯨꯗꯛ ꯑꯗꯨꯃꯛꯇꯗ, ꯐꯥꯖꯤꯟꯈꯤꯗꯨꯅ ꯈꯨꯗꯛ ꯑꯗꯨꯃꯛꯇꯗ ꯊꯧꯗꯨꯅ ꯆꯠꯈ꯭ꯔꯦ꯫ ꯁꯣꯝꯗ ꯒꯥꯔꯤ ꯃꯆꯥꯗ ꯄ꯭ꯔꯤꯌꯣ ꯑꯃꯗꯤ ꯂꯣꯌꯨꯝꯕ ꯃꯈꯣꯏ ꯑꯅꯤꯁꯨ ꯂꯥꯛꯏ꯫ ꯂꯝꯕꯤꯗ ꯇꯨꯡꯗ ꯃꯈꯣꯏ ꯑꯅꯤꯒꯤ ꯇꯟꯖꯥ ꯉꯥꯏꯔꯤꯕ ꯒꯥꯔꯤ ꯑꯗꯨꯅ ꯈꯔ ꯊꯧꯒꯠꯂꯛꯇꯨꯅ ꯇꯨꯡꯗꯒꯤ ꯈꯥꯡꯊꯣꯝ ꯊꯣꯝꯂꯛꯏ꯫ ꯈꯨꯗꯛ ꯑꯗꯨꯗ ꯑꯅꯤ ꯑꯗꯨ ꯋꯥꯈꯜ ꯑꯗꯨꯝ ꯃꯥꯡꯈ꯭ꯔꯦ꯫ ꯅꯨꯄꯤ ꯑꯃꯒꯤ ꯀꯞꯂꯤ ꯀꯞꯂꯤ ꯇꯧꯕ ꯈꯣꯟꯖꯦꯜꯗ, "ꯗꯥ ꯄ꯭ꯔꯤꯌꯣ, ꯗꯥ ꯄ꯭ꯔꯤꯌꯣ!" ꯑꯁꯨꯝꯅ ꯀꯧꯔꯁꯨ ꯇꯥꯈꯤꯗ꯭ꯔꯦ ꯄ꯭ꯔꯤꯌꯣꯗꯨꯗꯤ꯫ ꯆꯪꯁꯤꯜꯂꯛꯇꯨꯅ ꯄ꯭ꯔꯤꯌꯣꯒꯤ ꯃꯥꯏꯗ ꯏꯁꯤꯡ ꯑꯏꯪꯕ ꯑꯗꯨ ꯆꯥꯏꯁꯤꯜꯂꯤ꯫ ꯄ꯭ꯔꯤꯌꯣꯗꯨ ꯇꯞꯅ ꯋꯥꯈꯜ ꯂꯥꯛꯏ꯫ ꯄ꯭ꯔꯤꯌꯣꯅ, "ꯕꯦꯕꯦ꯫" ꯐꯤꯕꯝ ꯀꯥꯏꯔꯕ ꯃꯈꯣꯏꯁꯤꯡ ꯑꯗꯨꯕꯨ ꯎꯕꯗ ꯍꯦꯟꯅ ꯍꯦꯟꯅ ꯊꯋꯥꯏ ꯇꯥꯅ ꯌꯦꯡꯖꯔꯤ ꯃꯈꯣꯏꯗꯤ꯫ ꯖꯒꯠꯅ, "ꯑꯩꯈꯣꯏꯅ ꯍꯥꯏꯈꯤꯗ꯭ꯔꯣ, ꯑꯩꯈꯣꯏꯗꯗꯤ ꯈꯠꯅꯕ ꯍꯧꯔꯛꯀꯅꯨ ꯍꯥꯏꯗꯅ? ꯑꯗꯨꯕꯨ ꯅꯈꯣꯏ ꯌꯥꯗꯦ, ꯍꯟꯖꯤꯟ ꯍꯟꯖꯤꯟ ꯁꯨꯝ ꯍꯧꯔꯛꯄ ꯅꯠꯇ꯭ꯔꯣ? ꯑꯩꯈꯣꯏꯅ ꯍꯥꯏꯕꯗꯨ ꯌꯥꯔꯝꯃꯗꯤ ꯅꯈꯣꯏ ꯑꯁꯨꯝꯅ ꯇꯧꯈꯤꯗ꯭ꯔꯣ?" ꯖꯒꯠꯅ ꯍꯥꯏꯔꯤꯕ ꯋꯥꯗꯨ ꯃꯈꯣꯏ ꯑꯅꯤꯗꯤ ꯇꯥꯈꯤꯗ꯭ꯔꯦ꯫ ꯃꯥꯡ ꯃꯥꯡ ꯑꯣꯟꯁꯤꯟꯅꯗꯨꯅ ꯃꯈꯣꯡ ꯃꯈꯨꯠ ꯄꯨꯟꯁꯤꯟꯗꯨꯅ ꯊꯝꯂꯤꯕ ꯑꯗꯨ ꯌꯦꯡꯅꯗꯨꯅ ꯂꯩꯔꯤ꯫ ꯃꯤꯠꯂꯨꯗꯒꯤ ꯄꯤꯔꯥꯡ ꯁꯤꯟꯊꯅ ꯄ꯭ꯔꯤꯌꯣꯅ, "ꯖꯒꯠ, ꯅꯊꯧꯅꯥ ꯂꯩꯔꯗꯤ ꯄꯨꯂꯤꯁꯁꯤ ꯊꯥꯗꯣꯛꯑꯣ, ꯑꯗꯨꯒ ꯄꯥꯡꯒꯜ ꯆꯥꯡ ꯌꯦꯡꯅꯁꯤ꯫" ꯂꯣꯌꯨꯝꯕꯅ, "ꯅꯈꯣꯏꯅ ꯇꯧꯅꯤꯡꯕꯁꯤꯡꯗꯣ ꯑꯩꯒꯤ ꯏꯐꯝꯗ ꯂꯣꯏꯅ ꯇꯧ, ꯑꯗꯨꯒ ꯅꯨꯄꯤ ꯃꯈꯣꯏꯕꯨꯗꯤ ꯊꯥꯗꯣꯛꯄꯤꯈꯣ꯫ ꯃꯨꯈꯥꯏ, ꯄ꯭ꯂꯤꯖ, ꯅꯪ ꯃꯈꯣꯏꯕꯨ ꯊꯥꯗꯣꯛꯄꯤꯈꯣ꯫" "ꯗꯥ ꯂꯣꯌꯨꯝ꯫" ꯂꯣꯌꯨꯝꯕꯅ, "ꯌꯥꯏꯁꯅꯥ, ꯃꯄꯣꯛꯁꯤꯗ ꯅꯪ ꯑꯩ ꯊꯨꯡꯅꯗ꯭ꯔꯁꯨ ꯃꯊꯪꯒꯤ ꯃꯄꯣꯛ ꯑꯃꯗꯗꯤ ꯁꯣꯏꯗꯅ ꯊꯨꯡꯅꯁꯤꯀꯣ꯫" ꯂꯣꯌꯨꯝꯕ ꯅꯨꯄꯥ ꯑꯣꯏꯖꯔꯕꯁꯨ ꯉꯁꯤꯗꯤ ꯃꯥ ꯀꯞꯂꯦ, ꯊꯃꯣꯏ ꯁꯣꯛꯅ ꯀꯞꯂꯛꯏ꯫ ꯃꯤꯠꯂꯨꯗꯒꯤ ꯄꯤꯔꯥꯡ ꯁꯤꯟꯊꯅ ꯃꯨꯈꯥꯏꯅ ꯍꯥꯏ, "ꯂꯣꯌꯨꯝꯕ, ꯅꯪꯗꯤ ꯋꯥ ꯉꯥꯡꯕ ꯉꯝꯖꯗꯦ ꯍꯥꯏꯕ ꯑꯩꯈꯣꯏ ꯈꯪꯏ꯫ ꯑꯗꯨꯕꯨ ꯃꯐꯝꯁꯤꯗꯒꯤ ꯅꯪ ꯊꯥꯗꯣꯛꯈ꯭ꯔꯗꯤ ꯑꯩꯈꯣꯏꯒꯤ ꯄꯨꯟꯁꯤ ꯃꯥꯡꯍꯟꯕꯒ ꯆꯞ ꯃꯥꯟꯅꯈ꯭ꯔꯦ꯫ ꯁꯟ ꯑꯁꯤꯕꯒꯤ ꯃꯅꯥꯛꯇ ꯂꯩꯔꯗꯤ ꯄ꯭ꯔꯥꯏꯖ ꯐꯪꯏ ꯍꯥꯏꯕꯗꯨꯅꯤ꯫" ꯌꯥꯏꯁꯅꯥꯅ, "ꯃꯨꯈꯥꯏ, ꯑꯩꯒꯤ ꯊꯋꯥꯏ ꯑꯣꯏꯔꯤꯕ ꯗꯥ ꯂꯣꯌꯨꯝꯕꯕꯨ ꯑꯃꯨꯛꯇꯗꯤ ꯊꯥꯗꯣꯛꯑꯣ꯫ ꯑꯩ ꯅꯪꯒꯤ ꯅꯈꯣꯡ ꯀꯣꯜꯂꯁꯨ ꯀꯣꯜꯂꯒꯦ꯫" ꯃꯨꯈꯥꯏꯅ, "ꯅꯈꯣꯏꯕꯨ ꯃꯐꯝ ꯑꯁꯤꯗꯒꯤ ꯀꯅꯥꯁꯨ ꯍꯤꯡꯅ ꯊꯝꯃꯣꯏ, ꯈꯪꯉꯕ?" ꯌꯥꯏꯁꯅꯥꯅ, "ꯅꯈꯣꯏꯅ ꯑꯩꯈꯣꯏꯕꯨ ꯍꯥꯠꯂꯁꯨ ꯑꯩꯈꯣꯏꯒꯤ ꯊꯋꯥꯏ ꯃꯤꯔꯦꯜꯅ ꯅꯈꯣꯏꯕꯨ ꯀꯩꯗꯧꯅꯨꯡꯗ ꯍꯤꯡꯅ ꯊꯝꯃꯣꯏ꯫" ꯑꯗꯨꯕꯨ ꯈꯪꯍꯧꯗꯦ, ꯌꯥꯏꯁꯅꯥꯒꯤ ꯇꯨꯡꯗꯒꯤ ꯌꯣꯠꯈꯣꯛ ꯑꯃꯅ ꯌꯥꯏꯁꯅꯥꯒꯤ ꯀꯣꯛꯇ ꯊꯣꯝꯂꯛꯄ ꯑꯗꯨ ꯎꯔꯒ, "ꯌꯥꯏꯁꯅꯥ!" ꯌꯥꯏꯁꯅꯥꯁꯨ ꯃꯤꯠꯂꯨꯗꯒꯤ ꯄꯤꯔꯥꯡ ꯁꯤꯟꯊꯅ ꯑꯔꯣꯏꯕ ꯈꯣꯟꯖꯦꯜ ꯑꯣꯏꯅ ꯑꯋꯥꯕ ꯈꯣꯟꯖꯦꯜꯗ, "ꯇꯥ ꯂꯣꯌꯨꯝꯕ!" ꯑꯁꯤ ꯍꯥꯏꯔꯝꯗꯨꯅ ꯌꯥꯏꯁꯅꯥꯒꯤ ꯑꯔꯣꯏꯕ ꯍꯥꯏꯕꯗꯨ ꯑꯣꯏꯈ꯭ꯔꯦ꯫ ꯏꯈꯦꯡꯂꯛꯇ ꯑꯗꯨꯃꯛ ꯇꯨꯃꯤꯟꯅ ꯂꯩꯈ꯭ꯔꯦ꯫ ꯃꯤꯠꯂꯨꯗꯨꯅꯗꯤ ꯂꯣꯌꯨꯝꯕꯗꯨꯒꯤ ꯃꯥꯏꯊꯣꯡ ꯌꯦꯡꯂꯒ, ꯂꯣꯌꯨꯝꯕꯗꯨꯁꯨ ꯃꯊ꯭ꯋꯥꯏ ꯆꯥꯛꯅ ꯌꯥꯏꯁꯅꯥꯕꯨ ꯌꯦꯡꯂꯤ꯫ ꯑꯗꯨ ꯃꯉꯥꯏ, ꯂꯣꯌꯨꯝꯕꯁꯨ ꯇꯨꯡꯗꯒꯤ ꯅꯨꯄꯥ ꯑꯃꯅ ꯀꯣꯛꯇ ꯎꯇꯨꯞ ꯑꯃꯅ ꯀꯟꯗꯨꯅ ꯍꯥꯠꯈ꯭ꯔꯦ꯫ ꯃꯈꯣꯏ ꯃꯌꯥꯝ ꯃꯔꯛꯇꯨꯗꯒꯤ ꯄ꯭ꯔꯤꯌꯣ ꯑꯃꯗꯤ ꯕꯦꯕꯦ ꯃꯈꯣꯏꯁꯨ ꯇꯥꯔꯤꯕꯅꯤ꯫ ꯅꯥꯀꯜ ꯑꯃꯗ ꯁꯤꯂꯩꯃꯗꯨꯁꯨ ꯇꯞꯅ ꯋꯥꯈꯜ ꯂꯥꯛꯏ꯫ ꯃꯥꯒꯤ ꯃꯥꯡ ꯆꯞ ꯆꯥꯅ ꯉꯝꯕꯗꯨꯁꯨ ꯆꯤꯌꯥꯔ ꯑꯃꯗ ꯐꯝꯗꯨꯅ ꯂꯩꯔꯝꯃꯤ꯫ ꯃꯗꯨ ꯎꯔꯒ ꯈꯪꯄ꯭ꯔꯦꯛ ꯈꯪꯏ ꯃꯁꯥꯗꯣ꯫ ꯉꯝꯕꯅ ꯍꯥꯏ, "ꯁꯤꯂꯩ, ꯍꯧꯖꯤꯛꯁꯨ ꯃꯇꯝ ꯂꯩꯔꯤ꯫ ꯑꯩꯅ ꯍꯥꯏꯕꯗꯣ ꯅꯪ ꯌꯥꯒꯦ ꯍꯥꯏꯕ꯭ꯔꯥ, ꯌꯥꯔꯣꯏ ꯍꯥꯏꯕ꯭ꯔꯥ?" ꯖꯒꯠꯅ, "ꯕꯦꯕꯦ, ꯅꯪꯒꯤ ꯊꯋꯥꯏꯃꯛꯅꯤ ꯈꯜꯂꯤꯕ ꯃꯍꯥꯛꯄꯨ ꯑꯩꯅ ꯀꯟꯕꯕꯨ ꯉꯝꯈꯤꯗ꯭ꯔꯣ? ꯉꯝꯒꯗ꯭ꯔꯅꯦ? ꯉꯝꯃꯣꯏꯗ꯫ ꯀꯔꯤꯁꯨ ꯂꯩꯇ꯭ꯔꯕ ꯅꯪꯅ ꯑꯩꯒꯤ ꯃꯥꯏꯗ ꯈꯨꯄꯥꯛꯅ ꯊꯥꯈꯤꯕ꯫ ꯑꯗꯨꯕꯨ ꯍꯧꯖꯤꯛꯇꯤ ꯀꯔꯤ ꯁꯥꯔꯦ? ꯅꯈꯣꯏ ꯑꯅꯤꯃꯛꯀꯤ ꯊꯋꯥꯏ ꯑꯗꯨꯕꯨ ꯑꯩꯅ ꯂꯧꯕꯤꯔꯒꯦ꯫" ꯑꯁꯤ ꯍꯥꯏꯗꯨꯅ ꯍꯧꯅ ꯅꯣꯛꯂꯛꯏ꯫ ꯁꯤꯂꯩꯃꯅ, "ꯉꯝꯕ, ꯅꯪ ꯑꯩꯕꯨꯗꯤ ꯅꯆꯦ ꯅꯆꯟꯅꯤ ꯍꯥꯏꯅ ꯈꯟꯕꯤꯌꯨ꯫" ꯉꯝꯕꯅ, "ꯑꯗꯨ ꯑꯣꯏꯔꯗꯤ ꯅꯪ ꯃꯅꯤꯕꯨꯁꯨ ꯅꯕꯨꯡꯅꯤ ꯍꯥꯏꯅ ꯈꯜꯂꯣ꯫ ꯅꯪ ꯑꯗꯨꯗꯤ ꯉꯝꯃꯣꯏ, ꯅꯠꯇ꯭ꯔꯥ? ꯅꯪꯒꯤ ꯅꯨꯡꯁꯤꯕꯗ ꯑꯉꯥꯎꯕ ꯑꯣꯏꯔꯗꯤ ꯑꯩꯗꯤ ꯅꯪ ꯂꯝꯂꯥꯟꯕ ꯀꯅꯥ ꯑꯃꯒ ꯆꯠꯃꯤꯟꯅꯕꯗꯣ ꯑꯩꯅ ꯀꯃꯥꯏꯅ ꯌꯦꯡꯗꯨꯅ ꯂꯩꯌꯨ ꯍꯥꯏꯅꯣ? ꯉꯝꯗꯦ꯫ ꯑꯩ ꯇꯁꯦꯡꯅ ꯉꯝꯗꯦ꯫ ꯑꯩ ꯑꯗꯨꯒꯨꯝꯕꯗꯣ ꯌꯦꯡꯗꯨꯅ ꯂꯩꯕ ꯉꯝꯗꯦ꯫ ꯑꯗꯨꯅ ꯍꯧꯖꯤꯛꯁꯨ ꯍꯥꯏꯔꯤ, ꯑꯩ ꯅꯪꯕꯨꯗꯤ ꯅꯨꯡꯁꯤ꯫" ꯁꯤꯂꯩꯃꯅ, "ꯑꯩ ꯌꯥꯕ ꯉꯝꯂꯣꯏ꯫ ꯃꯗꯨꯒꯤ ꯋꯥꯐꯝꯗꯣ ꯑꯩ ꯌꯥꯕ ꯉꯝꯂꯣꯏ꯫" "ꯑꯣ, ꯐꯔꯦ, ꯐꯔꯦ, ꯑꯗꯨꯗꯤ꯫" ꯋꯥꯍꯩꯁꯤꯈꯛ ꯍꯥꯏꯗꯨꯅ ꯉꯝꯕ ꯃꯁꯥꯃꯛꯅ ꯁꯤꯂꯩꯃꯒꯤ ꯑꯔꯣꯏꯕ ꯁꯣꯔ ꯂꯧꯕꯤꯈ꯭ꯔꯦ꯫ ꯕꯦꯕꯦꯅ, "ꯅꯈꯣꯏꯅ ꯑꯩꯈꯣꯏꯒꯤ ꯊꯋꯥꯏ ꯂꯧꯔꯁꯨ, ꯑꯩꯈꯣꯏꯒꯤ ꯊꯋꯥꯏꯅ ꯅꯈꯣꯏꯕꯨ ꯂꯦꯝꯅꯗꯤ ꯊꯥꯔꯣꯏ꯫" ꯕꯦꯕꯦꯒꯤ ꯋꯥꯍꯩ ꯑꯗꯨ ꯐꯥꯎꯕ ꯂꯣꯏꯅ ꯇꯥꯕꯤꯈꯤꯗ꯭ꯔꯦ꯫ ꯑꯗꯨꯃꯛ ꯃꯤꯅꯨꯡꯁꯤ ꯂꯩꯇꯅ ꯊꯋꯥꯏ ꯑꯗꯨꯕꯨ ꯂꯧꯕꯤꯈ꯭ꯔꯦ꯫ ꯃꯈꯣꯏꯒꯤ ꯊꯋꯥꯏꯒ ꯍꯛꯆꯥꯡꯒ ꯀꯥꯏꯅꯔꯕꯁꯤꯡꯗꯨ ꯂꯝꯕꯤꯒꯤ ꯅꯥꯀꯟꯗ ꯊꯥꯊꯗꯨꯅ ꯊꯝꯂꯝꯃꯤ꯫ ꯃꯈꯣꯏꯒꯤ ꯃꯤꯁꯤ ꯑꯗꯨ ꯃꯅꯤꯁꯨ ꯇꯥꯔꯝꯃꯤ, ꯑꯗꯨꯕꯨ ꯀꯞꯆꯕ ꯅꯠꯇꯅ ꯀꯔꯤꯁꯨ ꯇꯧꯕ ꯉꯝꯂꯝꯗꯦ꯫ ꯄꯨꯂꯤꯁꯇ ꯔꯤꯄꯣꯔꯠ ꯇꯧꯖꯩ꯫ ꯑꯗꯨꯕꯨ ꯀꯔꯤꯁꯨ ꯀꯥꯟꯅꯗꯦ꯫ ꯑꯁꯨꯝꯅ ꯊꯧꯗꯣꯛ ꯑꯗꯨꯒꯤ ꯃꯇꯨꯡ ꯊꯥ 5 ꯂꯩꯔꯒ ꯅꯨꯃꯤꯗꯥꯡꯒꯤ ꯃꯇꯝꯅꯤ꯫ ꯉꯝꯕ ꯃꯥꯒꯤ ꯀꯥꯗ ꯆꯥꯛ ꯆꯥꯊꯣꯛꯂꯒ ꯐꯣꯟ ꯋꯥꯔꯤ ꯇꯧꯔꯤ꯫ ꯉꯝꯕꯅ, "ꯌꯥꯔꯦ, ꯀꯩꯗꯧꯒꯦ ꯑꯗꯨꯒꯤꯕꯨ?" ꯖꯒꯠꯅ, "ꯍꯣ, ꯑꯩꯕꯨꯗꯤ ꯀꯔꯤꯝ ꯈꯟꯕꯤꯗꯤꯌꯦ꯫ ꯑꯃꯁꯦ, ꯑꯁꯤꯒꯤ ꯋꯥꯅꯤ꯫" ꯉꯝꯕꯅ, "ꯃꯨꯈꯥꯏ, ꯅꯪꯕꯨ ꯀꯩꯗꯧꯔꯒꯦ? ꯑꯗꯨꯝ ꯍꯥꯏꯌꯨ, ꯀꯩꯗꯧꯒꯦ?" ꯃꯨꯈꯥꯏꯅ, "ꯑꯩꯅ ꯍꯥꯏꯕꯁꯤꯗ ꯊꯥꯖꯗ꯭ꯔꯗꯤ ꯅꯣꯏ ꯅꯣꯏꯒꯤ ꯃꯇꯝ ꯂꯥꯛꯑꯕꯗ ꯑꯩꯅ ꯑꯃꯨꯛ ꯅꯨꯡꯉꯥꯏꯅꯤ꯫ ꯌꯦꯡꯉꯨ ꯅꯣꯏ, ꯃꯇꯝꯗꯣ ꯅꯣꯏꯒꯤꯁꯨ ꯌꯧꯔꯛꯑꯕꯗ ꯀꯔꯤꯝ ꯈꯜꯂꯨꯅꯨ ꯑꯗꯨꯏꯗꯤ꯫" ꯉꯝꯕꯅ, "ꯍꯣꯏꯅꯦ, ꯉꯁꯤ ꯑꯩꯒꯤ ꯄꯥꯂꯤ ꯇꯥꯔꯒꯦ꯫ ꯂꯥꯏ ꯏꯕꯨꯡꯉꯣ, ꯉꯁꯤꯗꯤ ꯑꯩꯉꯣꯟꯗ ꯇꯝꯅꯕꯤꯕ ꯑꯇꯩꯗꯤ ꯈꯪꯗꯦ꯫" ꯋꯥꯍꯩꯁꯤ ꯍꯥꯏꯅ ꯍꯥꯏꯅ ꯉꯝꯕꯒꯤ ꯃꯁꯥꯗ ꯑꯁꯥꯕ ꯅꯨꯡꯁꯤꯠ ꯁꯤꯠꯆꯤꯜꯂꯛꯏ꯫ ꯑꯗꯨ ꯐꯥꯎꯕ ꯉꯝꯕ ꯃꯁꯥꯗ ꯍꯦꯟꯅ ꯊꯣꯏꯅ ꯈꯟꯖꯤꯜꯂꯨꯗꯦ꯫ ꯃꯥꯒꯤ ꯇꯧꯐꯝ ꯊꯣꯛꯄ ꯇꯧꯔꯤ꯫ ꯃꯆꯤꯟꯗ ꯍꯥꯏꯔꯤ, "ꯉꯁꯤꯗꯤ ꯑꯩꯉꯣꯟꯗ ꯑꯣꯏꯅ ꯇꯝꯅꯔꯨ ꯂꯥꯛꯑꯣ꯫ ꯂꯥꯛꯑꯣ, ꯇꯝꯅꯔꯨ ꯂꯥꯛꯑꯣ꯫" ꯃꯥꯒꯤ ꯃꯨꯠ ꯑꯃꯗꯅꯤ ꯂꯩꯔꯤꯕ꯫ ꯑꯁꯨꯝꯅ ꯂꯩꯔꯤꯉꯩ ꯇꯥꯟꯖꯥ ꯑꯁꯤꯗ ꯃꯥꯒꯤ ꯀꯥꯒꯤ ꯊꯣꯡ ꯑꯗꯨ ꯍꯥꯡꯗꯣꯛꯂꯛꯄꯒꯤ ꯃꯈꯣꯜ ꯇꯥꯔꯛꯏ꯫ ꯀꯅꯥꯅꯣ ꯍꯥꯏꯅ ꯇꯞꯅ ꯌꯦꯡꯊꯣꯛꯂꯨꯏ꯫ ꯑꯗꯨꯕꯨ ꯀꯔꯤꯁꯨ ꯇꯧꯔꯝꯗꯦ꯫ ꯊꯣꯡ ꯑꯗꯨꯗꯤ ꯀꯩꯅꯣꯅꯦ ꯍꯥꯏꯅ ꯈꯜꯂꯤ꯫ ꯋꯥꯈꯜ ꯈꯟꯅ ꯈꯟꯅ ꯐꯣꯟ ꯑꯗꯨꯁꯨ ꯃꯁꯥ ꯈꯪꯗ ꯈꯨꯄꯤ ꯑꯗꯨ ꯅꯝꯗꯨꯅ ꯀꯛꯈ꯭ꯔꯦ꯫ "ꯀꯅꯥꯅꯣ ꯍꯧꯖꯤꯛ ꯀꯥꯗ ꯆꯪꯉꯛꯄꯗꯣ?" ꯑꯁꯤ ꯍꯥꯏꯅ ꯀꯥ ꯑꯗꯨꯒꯤ ꯑꯀꯣꯏꯕ ꯑꯗꯨ ꯌꯦꯡꯂꯛꯏ꯫ ꯑꯗꯨꯕꯨ ꯃꯤꯑꯣꯏ ꯀꯅꯥꯁꯨ ꯂꯩꯕꯒꯤ ꯁꯥꯍꯨꯝꯗꯤ ꯐꯪꯂꯝꯗꯦ꯫ ꯃꯥꯒꯤ ꯀꯥꯒꯤ ꯐꯦꯟ ꯃꯊꯛꯇ ꯇꯞꯂꯤ ꯇꯞꯂꯤ ꯎꯪꯂꯤꯕ ꯑꯗꯨ ꯀꯥꯒꯤ ꯋꯥꯜꯗ ꯃꯃꯤ ꯇꯥꯔꯛꯏ꯫ ꯅꯨꯄꯤ ꯑꯃ ꯊꯧꯔꯤ ꯌꯥꯟꯗꯨꯅ ꯂꯩꯕꯒꯤ ꯁꯕꯥꯜ ꯑꯃ ꯀꯥꯗꯨꯗ ꯃꯃꯤ ꯇꯥꯔꯛꯏ꯫ ꯃꯗꯨ ꯎꯔꯒ ꯍꯦꯟꯅ ꯀꯤꯈ꯭ꯔꯦ꯫ ꯉꯝꯕꯗꯤ ꯋꯥ ꯉꯥꯡꯅꯤ ꯍꯥꯏꯕ ꯐꯥꯎ ꯀꯥꯎꯈ꯭ꯔꯦ꯫ ꯄꯟꯊꯗꯦ ꯃꯥꯒꯤ ꯐꯃꯨꯡꯗ ꯄꯥꯏꯁꯤꯟꯈꯤꯕ꯫ ꯃꯥꯒꯤ ꯐꯃꯨꯡ ꯅꯥꯀꯟꯗ ꯃꯃꯥꯏ ꯑꯗꯨ ꯂꯩꯊꯣꯛꯇꯨꯅ ꯌꯦꯡꯂꯨꯕꯗ ꯃꯩꯈꯨ ꯀꯥꯔꯕꯤ ꯅꯨꯄꯤ ꯑꯃꯒꯤ ꯁꯕꯥꯟꯗ ꯐꯃꯨꯡ ꯑꯗꯨꯗ ꯍꯤꯞꯄꯤꯕ ꯑꯗꯨ ꯎꯔꯒꯅ ꯍꯦꯟꯅ ꯀꯤꯈ꯭ꯔꯦ꯫ ꯉꯝꯕꯗꯤ ꯋꯥꯜ ꯑꯗꯨꯗ ꯇꯥꯔꯤꯕ ꯃꯃꯤ ꯑꯗꯨꯁꯨ ꯍꯥꯏꯕꯒꯨꯝ ꯇꯧꯔꯤ꯫ ꯇꯧꯔꯤꯕ ꯊꯧꯑꯣꯡ ꯑꯗꯨ ꯌꯦꯡꯅ ꯌꯦꯡꯅ ꯉꯝꯕ ꯃꯃꯤꯠ ꯆꯞ ꯌꯨꯡꯈ꯭ꯔꯦ꯫ ꯑꯌꯦꯡꯕ ꯑꯃꯗ ꯌꯦꯡꯗꯨꯅ ꯑꯗꯨꯃꯛ ꯂꯩꯈ꯭ꯔꯦ꯫ ꯑꯁꯨꯝꯅ ꯀꯤꯅ ꯂꯩꯔꯤꯉꯩ ꯉꯝꯕ ꯑꯗꯨ ꯑꯃꯨꯛ ꯍꯦꯟꯅ ꯀꯤꯍꯜꯂꯒꯤ ꯃꯇꯥꯒꯨꯝ ꯃꯥꯒꯤ ꯀꯥꯒꯤ ꯃꯩꯁꯤꯡ ꯑꯗꯨ ꯈꯞꯄ ꯍꯧꯔꯛꯂꯝꯃꯤ꯫ ꯉꯝꯕ ꯑꯗꯨꯁꯨ ꯃꯥꯒꯤ ꯐꯣꯟ ꯑꯗꯨ ꯀꯣꯏꯃꯥ ꯃꯥꯔꯛꯄꯗ ꯃꯥꯒꯤ ꯃꯈꯨꯠꯅ ꯀꯔꯤꯅꯣ ꯈꯪꯗꯕ ꯆꯣꯠ ꯆꯣꯠ ꯂꯥꯎꯕ ꯃꯤꯑꯣꯏꯕꯒꯤ ꯁꯕꯥꯜ ꯃꯥꯟꯕ ꯑꯃꯗ ꯄꯥꯏꯔꯨꯏ꯫ ꯉꯝꯕ ꯑꯗꯨ ꯃꯈꯨꯠꯇꯨ ꯁꯠ ꯇꯤꯡꯊꯣꯛꯎꯕꯗꯒꯤ ꯁꯠ ꯊꯤꯟꯖꯤꯜꯂꯛꯏ꯫ ꯋꯥꯈꯜꯗꯁꯨ ꯑꯁꯨꯝꯅ ꯈꯜꯂꯤ, "ꯀꯩꯅꯣ ꯉꯁꯤꯒꯤ ꯅꯨꯃꯤꯠꯁꯤꯕꯣ? ꯑꯩꯒꯤ ꯃꯪꯒ ꯑꯣꯏꯔꯖꯥꯠꯂꯣ? ꯃꯪ ꯑꯣꯏꯔꯝꯃꯗꯤ ꯀꯌꯥꯝ ꯅꯨꯡꯉꯥꯏꯅꯤ?" ꯑꯁꯨꯝꯅ ꯋꯥꯈꯜ ꯈꯜꯂꯤꯉꯩ ꯁꯣꯟꯊꯥꯡꯅꯕ ꯈꯣꯟꯖꯦꯜꯗ ꯁꯤꯔꯤ ꯁꯤꯔꯤ ꯇꯧꯅ, "ꯉꯝꯕ, ꯂꯥꯛꯑꯣ, ꯂꯩꯍꯤ ꯊꯛꯑꯔꯣ, ꯑꯩ ꯅꯪꯒꯤ ꯂꯩꯍꯤ ꯄꯨꯔꯛꯏꯌꯦ, ꯂꯥꯛꯑꯣ, ꯂꯩꯍꯤ ꯊꯛꯑꯔꯣ꯫" ꯉꯝꯕ ꯁꯣꯔ ꯐꯥꯎ ꯃꯈꯣꯜ ꯊꯣꯛꯈꯤꯅꯤ ꯈꯟꯕꯗ ꯃꯄꯨꯡ ꯐꯥꯅ ꯍꯣꯜꯂꯛꯇ꯭ꯔꯦ꯫ ꯀꯤꯅ ꯂꯩꯔꯤꯉꯩ ꯋꯥꯜ ꯑꯗꯨꯗ ꯈꯨꯖꯤꯟꯅ ꯈꯣꯠꯄꯒꯤ ꯈꯦꯠ ꯈꯦꯠ ꯂꯥꯎꯕꯒꯤ ꯃꯈꯣꯜ ꯇꯥꯔꯛꯄꯁꯤꯗꯅ ꯑꯃꯨꯛꯀ ꯍꯦꯟꯅ ꯀꯤꯈ꯭ꯔꯦ꯫ ꯃꯥꯒꯤ ꯀꯥꯒꯤ ꯕꯦꯜꯀꯣꯅꯤ ꯑꯗꯣꯝꯗ ꯅꯨꯄꯤ ꯑꯃꯅ ꯇꯦꯡꯊꯥ ꯅꯥꯎꯑꯣꯏꯅ ꯀꯞꯄꯒꯤ ꯈꯣꯟꯖꯦꯜꯅ ꯉꯝꯕ ꯑꯗꯨꯒꯤ ꯀꯥ ꯃꯅꯨꯡꯗꯨ ꯄꯨꯝꯅꯤꯟ ꯅꯤꯜꯂꯤ꯫ "ꯅꯈꯣꯏꯅ ꯑꯩꯈꯣꯏꯗ ꯅꯠꯇꯅ ꯑꯩꯈꯣꯏꯒꯤ ꯊꯋꯥꯏ ꯑꯣꯏꯔꯤꯕ ꯃꯈꯣꯏꯕꯨꯁꯨ ꯍꯥꯠꯄꯤꯈꯤꯕ꯫" ꯋꯥꯍꯩꯁꯤ ꯍꯥꯏꯕ ꯂꯣꯏꯔꯒ ꯑꯃꯨꯛ ꯑꯁꯥꯎꯕ ꯈꯣꯟꯖꯦꯜ ꯑꯃꯗ, "ꯅꯈꯣꯏ ꯂꯣꯏꯅ ꯍꯥꯠꯂꯒ ꯑꯩꯈꯣꯏꯒꯤ ꯊꯋꯥꯏꯅ ꯑꯄꯦꯟꯕ ꯍꯥꯏꯕꯗꯨ ꯑꯣꯏꯔꯅꯤ꯫ ꯃꯗꯨꯇꯅ ꯑꯩꯈꯣꯏꯒꯤ ꯑꯅꯤꯡꯕ ꯊꯨꯡꯂꯅꯤ꯫ ꯅꯈꯣꯏꯗꯤ ꯂꯦꯝꯅ ꯊꯥꯔꯔꯣꯏ꯫ ꯍꯥ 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 ꯍꯥ꯫" ꯈꯣꯟꯖꯦꯜ ꯑꯗꯨꯁꯨ ꯋꯥꯍꯩꯁꯤ ꯍꯥꯏꯔꯝꯂꯒ ꯑꯗꯨꯃꯛ ꯇꯨꯃꯤꯟ ꯂꯩꯈ꯭ꯔꯦ꯫ ꯉꯝꯕ ꯑꯗꯨꯁꯨ ꯑꯀꯤꯕꯅ ꯍꯦꯟꯃꯟꯈꯤꯕꯅ ꯃꯁꯥ ꯃꯇꯣꯝꯇ ꯃꯁꯥꯒꯤ ꯃꯐꯤ ꯑꯗꯨ ꯃꯥꯡꯁꯤꯜꯂꯝꯃꯤ꯫ ꯑꯀꯤꯕꯕꯨ ꯍꯦꯜꯂꯛꯑꯗꯤ ꯑꯉꯥꯎꯕ ꯑꯃꯒ ꯃꯥꯟꯅꯩ ꯍꯥꯏꯕꯗꯨꯅꯤ꯫ ꯍꯧꯖꯤꯛ ꯉꯝꯕ ꯑꯗꯨꯅ ꯇꯧꯔꯤꯕꯗꯨ ꯃꯁꯥ ꯈꯪꯗ ꯏꯃꯨꯡ ꯑꯗꯨꯒꯤ ꯃꯤꯑꯣꯏꯁꯤꯡ ꯑꯗꯨꯁꯨ ꯀꯟꯅ ꯀꯟꯅ ꯄꯨꯡꯀꯧꯗ ꯀꯧꯔꯤ꯫ ꯏꯃꯨꯡ ꯑꯗꯨꯒꯤ ꯃꯤꯑꯣꯏꯁꯤꯡꯁꯨ ꯇꯥꯅꯕ ꯌꯥꯎꯗ꯭ꯔ ꯃꯥꯜꯂꯦ꯫ ꯀꯅꯥꯁꯨ ꯀꯔꯤꯁꯨ ꯍꯥꯏꯔꯛꯇꯦ꯫ ꯉꯝꯕ ꯑꯗꯨꯁꯨ ꯃꯥꯒꯤ ꯀꯥꯗ ꯀꯤꯕꯅ ꯍꯦꯜꯂꯕꯁꯤ ꯐꯥꯎꯕ ꯆꯦꯟꯊꯣꯛꯈꯤꯒꯦ ꯍꯥꯏꯅ ꯈꯟꯗꯦ꯫ ꯀꯥ ꯑꯗꯨꯒꯤ ꯑꯀꯣꯏꯕ ꯑꯗꯨꯗ ꯀꯣꯏꯅ ꯀꯣꯏꯅ ꯆꯠꯂꯤ꯫ ꯃꯃꯤꯠ ꯑꯗꯨꯁꯨ ꯉꯧꯗꯣꯡ ꯊꯨꯡꯕꯒꯨꯝ ꯇꯧꯈ꯭ꯔꯦ꯫ ꯀꯥꯒꯤ ꯑꯀꯣꯏꯕ ꯑꯗꯨꯗ ꯉꯝꯕ ꯑꯗꯨ ꯀꯣꯏꯅ ꯀꯣꯏꯅ ꯆꯠꯂꯤ꯫ ꯑꯁꯨꯝꯅ ꯉꯥꯏꯍꯥꯛ ꯂꯩꯔꯒ ꯉꯝꯕ ꯑꯗꯨꯒꯤ ꯀꯥꯒꯤ ꯊꯣꯡ ꯑꯗꯨ ꯀꯟꯅ ꯀꯟꯅ ꯊꯤꯜꯂꯛꯏ꯫ ꯉꯝꯕ ꯃꯥꯒꯤ ꯃꯃꯤꯠꯅ ꯊꯣꯡ ꯑꯗꯨ ꯇꯝꯅ ꯌꯦꯡꯂꯛꯏ꯫ ꯁꯪꯇ꯭ꯔꯤꯛ ꯁꯪꯅ ꯌꯦꯡꯂꯤꯕ ꯃꯤꯠꯌꯦꯡ ꯑꯗꯨ, ꯃꯗꯨ ꯃꯤꯅ ꯎꯔꯕꯗꯤ ꯁꯣꯏꯗꯅ ꯑꯀꯤꯕ ꯑꯃꯗꯤ ꯐꯥꯎꯒꯅꯤ꯫ ꯉꯝꯕ ꯑꯗꯨꯒꯤ ꯃꯤꯠꯌꯦꯡ ꯑꯗꯨ ꯊꯣꯡ ꯑꯗꯨ ꯍꯥꯡꯂꯛꯇ꯭ꯔꯦ ꯍꯥꯏꯕꯒꯤ ꯃꯇꯥꯒꯨꯝ ꯊꯣꯡ ꯑꯗꯨꯗ ꯈꯣꯡꯄꯥꯛꯅ ꯀꯥꯎꯕꯒꯨꯝ ꯇꯧꯔꯦ꯫ ꯊꯣꯡ ꯑꯗꯨ ꯐꯛꯀꯥꯏꯔꯒꯦ ꯍꯥꯏꯕꯒꯤ ꯃꯇꯥꯒꯨꯝ ꯊꯣꯡ ꯑꯗꯨꯗ ꯈꯣꯡꯄꯥꯛꯅ ꯀꯥꯎꯔꯛꯏ꯫ ꯊꯣꯡ ꯑꯗꯨꯁꯨ ꯐꯛꯀꯥꯏꯗꯨꯅ ꯀꯥ ꯑꯗꯨꯗ ꯖꯒꯠ ꯑꯃꯗꯤ ꯃꯨꯈꯥꯏ ꯃꯈꯣꯏ ꯑꯅꯤ ꯆꯦꯟꯁꯤꯜꯂꯛꯏ꯫ ꯂꯩꯔꯝꯂꯤꯕ ꯐꯤꯕꯝ ꯑꯗꯨ ꯎꯕꯗꯅ ꯑꯃꯨꯛꯀ ꯍꯦꯟꯅ ꯉꯛꯈ꯭ꯔꯦ ꯃꯈꯣꯏꯗꯤ꯫ ꯄꯟꯊꯕ ꯇꯧꯗꯅ ꯆꯦꯟꯁꯤꯜꯂꯛꯏ ꯉꯝꯕꯗꯨꯒꯤ ꯃꯅꯥꯛꯇ ꯃꯈꯣꯏ ꯑꯅꯤ꯫ ꯃꯈꯣꯏ ꯑꯅꯤ ꯆꯪꯗꯨꯅ ꯉꯝꯕ ꯑꯗꯨꯕꯨ ꯃꯣꯏꯔꯥꯡ ꯇꯝꯅ ꯄꯨꯈ꯭ꯔꯦ꯫ ꯑꯁꯨꯝꯅ ꯂꯥꯛꯄꯅ ꯃꯣꯏꯔꯥꯡ ꯈꯨꯅꯧ ꯌꯧꯔꯛꯏ꯫ ꯃꯣꯏꯔꯥꯡ ꯈꯨꯅꯧ ꯌꯧꯔꯕꯗ ꯃꯈꯣꯏ ꯑꯅꯤ ꯆꯪꯗꯨꯅ ꯌꯨꯝ ꯑꯃꯗ ꯄꯨꯁꯤꯜꯂꯛꯏ꯫ ꯖꯒꯠꯅ, "ꯑꯣꯖꯥ, ꯑꯣꯖꯥ ꯃꯥꯏꯕ!" ꯃꯥꯏꯕ ꯑꯗꯨꯁꯨ ꯇꯥꯔꯗꯨꯅ ꯃꯄꯥꯟꯗ ꯊꯣꯛꯂꯛꯏ꯫ ꯃꯥꯏꯕ ꯑꯗꯨꯅ, "ꯅꯈꯣꯏ ꯂꯥꯛꯑꯕ꯭ꯔꯥ? ꯏꯁ, ꯏꯕꯨꯡꯉꯣ ꯁꯤꯗꯤ!" ꯃꯥꯏꯕ ꯑꯗꯨꯒꯤ ꯁꯛꯐꯝ ꯑꯗꯨ ꯉꯝꯕ ꯎꯕꯗ ꯁ꯭ꯋꯥꯏ ꯂꯥꯎꯈ꯭ꯔꯦ꯫ ꯌꯨꯝ ꯃꯅꯨꯡꯗ ꯆꯪꯈꯤꯗꯨꯅ ꯃꯥꯏꯕ ꯑꯗꯨ ꯃꯈꯨꯠꯇ ꯂꯪ ꯑꯍꯤꯡꯕ ꯂꯪꯂꯥ ꯑꯍꯨꯝ ꯄꯥꯏꯗꯨꯅ ꯊꯣꯛꯂꯛꯏ꯫ ꯑꯗꯨꯒ ꯉꯝꯕ ꯑꯗꯨꯒꯤ ꯌꯦꯠ ꯊꯪꯕ ꯃꯈꯨꯠꯇ ꯂꯪ ꯑꯗꯨ ꯂꯥꯏꯔꯣꯟ ꯈꯔ ꯁꯣꯟꯗꯨꯅ ꯀꯤꯁꯤꯟꯕꯤ꯫ ꯃꯥꯏꯕ ꯑꯗꯨꯅ, "ꯂꯥꯛꯑꯣ, ꯅꯈꯣꯏꯒꯤ ꯅꯃꯥꯟꯅꯕꯗꯣ ꯏꯃꯨꯡꯗ ꯄꯨꯁꯤꯜꯂꯛꯑꯣ, ꯑꯗꯨꯒ ꯀꯔꯤꯅꯣ ꯍꯥꯏꯕꯗꯣ ꯀꯨꯞꯊꯅ ꯌꯦꯡꯂꯨꯁꯤ꯫ ꯂꯥꯛꯑꯣ, ꯂꯥꯛꯑꯣ꯫" ꯃꯈꯣꯏꯁꯤꯡ ꯑꯗꯨꯁꯨ ꯃꯥꯏꯕ ꯑꯗꯨꯒꯤ ꯋꯥꯗꯨ ꯍꯦꯛ ꯂꯣꯏꯕꯒ ꯏꯃꯨꯡꯗ ꯃꯥꯏꯕ ꯑꯗꯨꯒ ꯄꯨꯟꯅ ꯆꯪꯃꯤꯟꯅꯔꯛꯏ꯫ ꯉꯝꯕ ꯑꯗꯨꯁꯨ ꯇꯞꯅ ꯃꯃꯤꯠ ꯄꯥꯡꯂꯛꯏ, ꯑꯗꯨꯒ ꯑꯀꯣꯏꯕ ꯑꯗꯨ ꯇꯞꯂꯞꯅ ꯌꯦꯡꯂꯛꯏ꯫ ꯑꯗꯨꯒ ꯉꯝꯕꯅ ꯍꯥꯏꯔꯛꯏ, "ꯀꯅꯥ ꯀꯩꯗꯧꯕ ꯌꯥꯎꯔꯒꯦ? ꯃꯨꯈꯥꯏ, ꯀꯩꯅꯣ? ꯑꯩ ꯀꯩꯗꯧꯔꯒꯦ?" ꯖꯒꯠꯅ, "ꯏꯁ, ꯍꯧꯖꯤꯛꯇ ꯑꯩ ꯀꯩꯗꯧꯔꯒꯦ ꯀꯥꯏꯅ? ꯅꯪ ꯉꯁꯥꯏ ꯀꯩꯗꯧꯕ, ꯍꯥ? ꯅꯪꯒꯤ ꯀꯥꯗ ꯑꯁꯤꯕꯒꯨꯝ ꯇꯥꯔꯒ ꯂꯩꯔꯝꯕ ꯑꯗꯨ ꯈꯪꯗꯦꯅ? ꯈꯪꯗꯕ꯭ꯔꯕ?" ꯃꯥꯏꯕ ꯑꯗꯨꯅ, "ꯅꯈꯣꯏ ꯆꯠꯊꯣꯛꯎ, ꯑꯗꯨꯒ ꯈꯔ ꯂꯥꯞꯇꯛꯅ ꯂꯩꯌꯨ, ꯑꯩ ꯋꯥꯔꯤ ꯁꯥꯒꯦ꯫" ꯃꯈꯣꯏ ꯑꯅꯤꯁꯨ ꯃꯥꯏꯕ ꯑꯗꯨꯅ ꯍꯥꯏꯔꯤꯕ ꯋꯥꯗꯨ ꯏꯟꯗꯨꯅ ꯆꯠꯊꯣꯛꯏ꯫ ꯃꯥꯏꯕ ꯑꯗꯨꯅ ꯃꯈꯨꯠꯇ ꯎꯠ ꯈꯔ ꯄꯥꯏꯔꯒ ꯉꯝꯕ ꯇꯝꯅ ꯂꯪꯁꯤꯜꯂꯛꯏ꯫ ꯎꯠ ꯑꯗꯨꯅ ꯃꯁꯥꯗ ꯌꯩꯁꯤꯜꯂꯛꯂꯕꯗ ꯃꯁꯥ ꯑꯗꯨ ꯍꯩꯅꯗꯕꯅ ꯌꯥꯔꯝꯗꯦ꯫ ꯉꯝꯕꯅ ꯃꯥꯏꯕ ꯑꯗꯨꯗ ꯃꯃꯤꯠꯅ ꯁꯪꯇ꯭ꯔꯤꯛ ꯁꯪꯅ ꯌꯦꯡꯂꯛꯏ꯫ ꯑꯗꯨꯒ ꯍꯥꯏꯔꯛꯏ, "ꯅꯪꯅ ꯅꯅꯤꯡ ꯇꯧꯅꯤ ꯈꯜꯂꯤꯕꯗꯨ ꯑꯩꯅ ꯀꯩꯗꯧꯅꯨꯡꯗ ꯑꯌꯥꯕ ꯄꯤꯔꯣꯏ꯫ ꯃꯇꯝ ꯄꯨꯝꯕꯒꯤ ꯑꯣꯏꯅ ꯑꯩꯅ ꯑꯊꯤꯡꯕ ꯄꯤꯒꯅꯤ꯫ ꯃꯈꯣꯏꯕꯨ ꯃꯥꯏꯊꯤꯕ ꯄꯤꯒꯦ ꯍꯥꯏꯔꯕꯗꯤ ꯅꯪ ꯑꯩꯒ ꯍꯥꯟꯅ ꯄꯥꯟꯅꯕ ꯇꯥꯕ꯫ ꯅꯪꯅ ꯑꯩꯕꯨ ꯃꯥꯏꯊꯤꯕ ꯄꯤꯔꯕ ꯃꯇꯨꯡ ꯅꯈꯣꯏ ꯃꯈꯣꯏꯕꯨ ꯃꯥꯏꯊꯤꯕ ꯄꯤꯕ ꯉꯝꯒꯅꯤ꯫ ꯅꯠꯇ꯭ꯔꯕꯗꯤ ꯑꯩꯅ ꯀꯩꯗꯧꯅꯨꯡꯗ ꯌꯥꯕ ꯉꯝꯂꯣꯏ꯫" ꯉꯝꯕ ꯅꯨꯄꯥ ꯑꯣꯏꯖꯔꯕꯁꯨ ꯅꯨꯄꯤꯒꯤ ꯈꯣꯟꯖꯦꯜꯗ ꯍꯥꯏꯔꯛꯏ, "ꯃꯥꯏꯕ, ꯑꯩꯒꯤ ꯂꯝꯕꯤꯗ ꯑꯌꯦꯠꯄ ꯄꯤꯒꯦ ꯈꯟꯒꯅꯨ꯫ ꯅꯈꯣꯏꯒꯤ ꯂꯝꯕꯤꯗ ꯑꯌꯦꯠꯄ ꯄꯤꯔꯛꯄ ꯃꯤꯑꯣꯏ ꯈꯨꯗꯤꯡꯃꯛ ꯑꯩꯈꯣꯏ ꯃꯈꯣꯏꯒꯤ ꯊꯋꯥꯏ ꯃꯤꯔꯦꯜꯕꯨ ꯆꯤꯡꯊꯣꯛꯀꯅꯤ꯫ ꯑꯗꯨꯒ ꯑꯩꯈꯣꯏꯒꯨꯝꯅ ꯂꯩꯍꯟꯒꯅꯤ꯫" ꯃꯥꯏꯕ ꯑꯗꯨꯅ, "ꯅꯈꯣꯏ ꯑꯩꯁꯤ ꯀꯅꯥꯅꯣ ꯍꯥꯏꯕ ꯈꯪꯗ꯭ꯔ ꯃꯥꯜꯂꯦ꯫ ꯑꯩꯁꯤ ꯃꯤꯅ ꯁꯛ ꯈꯪꯅꯔꯕ ꯃꯥꯏꯕ ꯊꯥꯡꯊꯦꯟꯅꯤ꯫ ꯃꯥꯏꯕ ꯊꯥꯡꯊꯦꯟꯅꯤ ꯍꯥꯏꯕꯁꯤ ꯅꯈꯣꯏ ꯈꯪꯗ꯭ꯔꯤ ꯃꯥꯜꯂꯦ꯫ ꯑꯩꯒꯤ ꯃꯇꯤꯛ, ꯑꯩꯒꯤ ꯏꯍꯩ ꯑꯁꯤ ꯅꯈꯣꯏ ꯈꯪꯗ꯭ꯔꯤ꯫ ꯐꯖꯅ ꯍꯥꯏꯕꯗ ꯇꯥꯗ꯭ꯔꯗꯤ ꯅꯈꯣꯏꯒꯤ ꯊꯋꯥꯏ ꯃꯤꯔꯦꯜ ꯑꯗꯨ ꯊꯃꯥꯏ ꯆꯟꯗꯨꯅ ꯂꯩꯔꯣꯜ ꯇꯔꯦꯠꯀꯤ ꯃꯅꯨꯡꯗ ꯊꯝꯕ ꯉꯝꯕ ꯑꯃꯥꯏꯕꯅꯤ ꯍꯥꯏꯕꯁꯤ ꯅꯈꯣꯏ ꯈꯪꯗ꯭ꯔꯤ꯫ ꯅꯈꯣꯏ ꯊꯥꯡꯒꯤ ꯊꯥꯡꯂꯣꯟꯗ ꯀꯌꯥꯝ ꯀꯨꯏꯅ ꯂꯩꯕ ꯉꯝꯒꯅꯤ? ꯑꯩ ꯑꯗꯨꯃꯛꯁꯨ ꯇꯧꯅꯤꯡꯗꯦ꯫ ꯑꯩꯅ ꯐꯖꯅ ꯍꯥꯏꯒꯦ, ꯅꯈꯣꯏꯒꯤ ꯂꯩꯇꯥꯗ꯭ꯔꯤꯕ ꯊꯋꯥꯏꯁꯤꯡ ꯑꯗꯨ ꯑꯩꯅ ꯂꯥꯏꯔꯝꯂꯦꯟꯗ ꯊꯥꯕꯤꯔꯒꯦ꯫ ꯃꯁꯤꯗ ꯌꯥꯅꯔꯁꯤꯀꯣ꯫ ꯑꯩꯈꯣꯏꯒꯤ ꯊꯋꯥꯏꯅ ꯂꯩꯔꯤꯕ ꯃꯥꯏꯀꯩ ꯃꯈꯣꯏ ꯑꯍꯨꯝꯕꯨ ꯑꯩꯈꯣꯏꯅ ꯂꯦꯝꯅꯗꯤ ꯊꯥꯔꯣꯏ꯫ ꯑꯗꯨꯒ ꯃꯈꯣꯏ ꯑꯍꯨꯝꯒꯤ ꯃꯇꯦꯡ ꯄꯥꯡꯂꯤꯕ ꯃꯤꯑꯣꯏ ꯀꯅꯥꯁꯨ ꯍꯤꯡꯅ ꯊꯝꯃꯣꯏ꯫ ꯂꯣꯏꯅ ꯇꯨꯝꯅ ꯍꯥꯠꯀꯅꯤ ꯑꯩꯈꯣꯏꯅ꯫" ꯋꯥꯍꯩ ꯑꯁꯤ ꯍꯥꯏꯔꯝꯂꯒ ꯉꯝꯕ ꯃꯥꯒꯤ ꯃꯁꯥ ꯃꯅꯨꯡꯗ ꯆꯪꯗꯨꯅ ꯂꯩꯔꯝꯕ ꯊꯋꯥꯏ ꯑꯗꯨ ꯄꯥꯏꯊꯣꯛꯈꯤ꯫ ꯑꯆꯠꯆꯥ, ꯂꯥꯛꯆꯩꯗ꯫ ꯀꯔꯤꯁꯨ ꯂꯩꯇꯕ ꯃꯈꯣꯏꯅꯁꯨ ꯈꯪꯅꯤ ꯑꯩꯅ ꯀꯔꯤ ꯇꯧꯕ ꯉꯝꯅꯤ ꯍꯥꯏꯕꯗꯣ ꯌꯦꯡꯍꯟꯕ ꯇꯥꯔꯦꯗꯅ꯫ ꯃꯨꯈꯥꯏ ꯑꯃꯗꯤ ꯖꯒꯠ ꯃꯈꯣꯏ ꯑꯅꯤꯁꯨ ꯉꯝꯕꯗꯨꯒꯤ ꯃꯅꯥꯛꯇ ꯇꯞꯅ ꯆꯪꯁꯤꯜꯂꯛꯏ꯫ ꯉꯁꯥꯏ ꯃꯈꯩ ꯑꯀꯤꯕ ꯀꯌꯥ ꯑꯗꯨ ꯐꯥꯊꯗꯨꯅ ꯂꯩꯔꯝꯕꯅꯤ꯫ ꯃꯈꯣꯏ ꯑꯅꯤꯁꯨ ꯍꯧꯖꯤꯛꯇ ꯀꯤꯔꯛꯏ꯫ ꯃꯨꯈꯥꯏ ꯈꯣꯟꯖꯦꯜ ꯅꯤꯛꯅ, "ꯑꯣꯖꯥ, ꯀꯃꯥꯏ ꯇꯧꯔꯒꯦ? ꯀꯃꯥꯏ ꯇꯧꯕ ꯇꯥꯔꯦ, ꯑꯣꯖꯥ?" ꯃꯥꯏꯕ ꯊꯥꯡꯇꯦꯟꯅ, ꯀꯔꯤꯁꯨ ꯇꯧꯔꯔꯣꯏꯗ ꯑꯗꯨꯒꯤꯗꯤ꯫ ꯑꯩ ꯂꯩꯔꯤꯁꯤ ꯎꯔꯦꯗꯅ, ꯑꯩꯁꯤ ꯀꯔꯤ ꯑꯣꯏꯅ ꯎꯔꯒꯦ? ꯑꯩ ꯇꯧꯒꯦ ꯌꯦꯡꯉꯨ꯫ ꯑꯩꯁꯦ ꯑꯃꯥꯏꯕ ꯊꯥꯡꯇꯦꯟꯅꯤꯅꯦ, ꯇꯧꯒꯦꯇ ꯉꯝꯕ꯫" ꯃꯥꯏꯕ ꯑꯗꯨꯒꯤ ꯋꯥꯐꯝ ꯑꯗꯨ ꯇꯥꯔꯒ ꯈꯔ ꯃꯈꯩꯗꯤ ꯐꯥꯊꯖꯩ꯫ "ꯀꯥꯟꯅꯗꯦ, ꯂꯥꯏ ꯈꯨꯔꯨꯝꯅꯕ ꯇꯧꯁꯤ꯫ ꯃꯈꯣꯏꯒꯤ ꯊꯋꯥꯏꯁꯦ ꯐꯥꯖꯤꯜꯂꯒ ꯉꯧꯔꯒ ꯊꯝꯒꯦ꯫ ꯑꯩ ꯇꯧꯒꯦ꯫ ꯂꯥꯏꯔꯝꯂꯦꯟꯗ ꯊꯥꯕꯤꯔꯒꯦ ꯇꯧꯕꯅꯤ, ꯌꯥꯔꯣꯏꯗꯧꯔꯤ꯫ ꯑꯗꯨꯅ ꯃꯈꯣꯏꯒꯤ ꯊꯋꯥꯏꯁꯤꯡ ꯑꯗꯨ ꯉꯧꯔꯒ ꯊꯝꯒꯦ꯫ ꯑꯩ ꯇꯧꯒꯦ ꯌꯦꯡꯉꯨ꯫ ꯑꯩꯁꯤ ꯀꯅꯥꯅꯣ ꯍꯥꯏꯕ ꯈꯪꯗ꯭ꯔꯦ꯫ ꯑꯩ ꯑꯃꯥꯏꯕ ꯊꯥꯡꯇꯦꯟꯅꯤ ꯍꯥꯏꯕ ꯈꯪꯍꯜꯂꯒꯦ ꯃꯈꯣꯏꯒꯤ ꯊꯋꯥꯏꯁꯤꯡ ꯑꯗꯨꯗ꯫" ꯑꯁꯤ ꯍꯥꯏꯔꯒ ꯃꯥꯏꯕ ꯑꯗꯨꯗꯤ ꯃꯈꯧ ꯄꯣꯡꯅ ꯅꯣꯛꯂꯛꯏ꯫ ꯉꯥꯏꯍꯥꯛ ꯂꯩꯔꯒ ꯉꯝꯕ ꯑꯗꯨꯁꯨ ꯋꯥꯈꯜ ꯇꯞꯅ ꯂꯥꯛꯏ꯫ ꯑꯗꯨꯒ ꯑꯀꯣꯏꯕ ꯑꯗꯨꯗ ꯇꯞꯅ ꯌꯦꯡꯂꯛꯏ꯫ ꯃꯥꯒꯤ ꯃꯅꯥꯛꯇ ꯃꯨꯈꯥꯏ ꯑꯃꯗꯤ ꯖꯒꯠ ꯃꯈꯣꯏ ꯑꯅꯤ ꯂꯩꯔꯝꯕ ꯑꯗꯨꯗ ꯈꯔ ꯃꯈꯩꯗꯤ ꯐꯔꯝꯃꯤ꯫ ꯋꯥ ꯉꯥꯡꯗ ꯇꯨꯃꯤꯟꯅ ꯑꯃꯨꯛ ꯂꯩꯈ꯭ꯔꯦ꯫ ꯖꯒꯠꯅ ꯍꯥꯏꯔꯛꯏ, "ꯉꯝꯕ, ꯉꯝꯕ, ꯅꯪꯕꯨ ꯋꯥꯈꯜ ꯇꯥꯔꯕꯣ?" ꯉꯝꯕ ꯇꯞꯅ, "ꯎꯝ, ꯇꯥꯔꯦ꯫ ꯅꯣꯏꯗꯤ ꯀꯅꯥꯅ ꯍꯥꯏꯔꯛꯏ ꯑꯩꯒꯤ ꯄꯥꯎꯗꯣ?" ꯃꯨꯈꯥꯏꯅ, "ꯅꯪꯒꯤ ꯀꯥꯒꯤ ꯊꯣꯡ ꯍꯥꯡꯈꯤꯕꯗꯣ ꯑꯩꯈꯣꯏꯁꯨ ꯃꯈꯣꯟꯗꯣ ꯇꯥꯏꯌꯦ꯫ ꯅꯪꯅ ꯃꯤ ꯀꯧꯕ ꯑꯗꯨꯁꯨ ꯅꯈꯣꯏ ꯏꯃꯨꯡꯒꯤ ꯃꯤꯑꯣꯏ ꯑꯣꯏꯔꯗꯤ ꯈꯨꯝꯃꯛꯅꯤ ꯅꯪꯅ ꯀꯧꯕꯗ꯫ ꯑꯗꯨꯗ ꯑꯗꯨꯝ ꯈꯪꯂꯦ ꯑꯩꯈꯣꯏꯗꯁꯨ ꯊꯣꯛꯈ꯭ꯔꯕꯅꯤꯅ꯫ ꯑꯗꯨꯒ ꯅꯪꯒꯤ ꯐꯣꯟꯗꯨꯁꯨ ꯈꯥꯡꯀꯛ ꯀꯛꯈꯤꯕꯗ ꯑꯗꯨꯝ ꯆꯤꯡꯅꯔꯕ꯫ ꯑꯩꯈꯣꯏ ꯅꯈꯣꯏꯒꯤ ꯌꯨꯝ ꯌꯧꯔꯛꯄ ꯑꯗꯨꯋꯥꯏꯗ ꯑꯗꯨꯝ ꯎꯔꯦ, ꯅꯪꯒꯤ ꯀꯥꯒꯤ ꯕꯦꯜꯀꯣꯅꯤꯗ ꯃꯩꯅ ꯄꯨꯡꯉꯥꯟ ꯉꯥꯟꯕ ꯃꯈꯩ ꯂꯩꯔꯤꯗꯨ꯫ ꯅꯪꯅ ꯀꯞꯄꯒ ꯀꯤꯅ ꯂꯩꯕꯗꯨꯁꯨ ꯑꯗꯨꯝ ꯎꯏ꯫ ꯑꯩꯈꯣꯏꯁꯨ ꯈꯪꯉꯤ꯫ ꯑꯗꯣ ꯅꯈꯣꯏ ꯏꯃꯨꯡꯒꯤ ꯃꯤꯑꯣꯏ ꯑꯃꯠꯇ ꯂꯩꯔꯝꯗꯕꯗ ꯑꯩꯈꯣꯏ ꯑꯗꯨꯗꯒꯤ ꯑꯉꯛꯄ ꯐꯥꯎꯈꯤ꯫ ꯅꯈꯣꯏ ꯏꯃꯨꯡꯒꯤ ꯃꯤꯑꯣꯏꯁꯤꯡꯗꯤ?" ꯉꯝꯕꯅ, "ꯉꯁꯤ ꯂꯣꯏꯅ ꯏꯅꯦꯍꯣꯏꯒꯤ ꯃꯤ ꯑꯃ ꯂꯩꯇꯕ ꯌꯥꯎꯋꯦ ꯍꯥꯏꯗꯅ ꯆꯠꯈꯤꯕꯅꯦ꯫ ꯏꯃꯥꯅꯦ, ꯕꯕꯥꯅꯦ, ꯏꯆꯥꯅꯦ, ꯃꯈꯣꯏ ꯂꯣꯏꯅ ꯆꯠꯈꯤꯕꯅꯦ꯫ ꯑꯩ ꯏꯇꯣꯝꯇꯅꯦ ꯃꯁꯤ ꯌꯨꯝꯗ ꯂꯩꯔꯤꯗꯣ꯫" ꯖꯒꯠꯅ, "ꯑꯩꯈꯣꯏꯅ ꯀꯔꯤꯒꯨꯝꯕ ꯂꯥꯛꯑꯝꯗ꯭ꯔꯕ ꯅꯪ ꯑꯗꯨꯝ ꯁꯤꯔꯅꯤ ꯈꯨꯗꯛꯇ꯫" ꯉꯝꯕꯅ, "ꯑꯁ, ꯌꯥꯔꯦ, ꯅꯣꯏꯁꯨ ꯂꯦꯞꯄꯣ꯫ ꯑꯩꯈꯣꯏꯅ ꯂꯩꯔꯤꯁꯦ ꯀꯥꯏꯗꯅꯣ?" ꯖꯒꯠꯅ, "ꯑꯣꯖꯥ ꯃꯥꯏꯕ ꯑꯃꯒꯤ ꯌꯨꯝꯗꯅꯤ꯫ ꯑꯗꯨꯁꯨ ꯃꯣꯏꯔꯥꯡ ꯈꯨꯅꯧꯗꯅꯤ ꯂꯩꯔꯤꯁꯦ꯫" ꯃꯨꯈꯥꯏꯅ, "ꯌꯨꯝꯗꯒ ꯅꯣꯡꯉꯥꯜꯂꯒ ꯆꯠꯂꯁꯤ, ꯅꯠꯇ꯭ꯔꯗꯤ ꯌꯥꯔꯔꯣꯏ꯫ ꯊꯦꯡꯁꯨ ꯊꯦꯡꯉꯤ꯫ ꯑꯃꯨꯛ ꯁꯤꯗꯒꯤ ꯍꯜꯂꯛꯑꯒ ꯂꯝꯕꯤꯗ ꯊꯋꯥꯏꯁꯤꯡ ꯑꯗꯨ ꯉꯥꯏꯔꯒ ꯂꯩꯔꯝꯗꯅꯕ ꯑꯩꯈꯣꯏ ꯑꯃꯨꯛ ꯄꯨꯟꯅ ꯁꯤꯔꯅꯤ꯫ ꯑꯗꯨꯅ ꯉꯁꯤꯒꯤꯗꯤ ꯁꯤꯗ ꯁꯨꯝ ꯂꯩꯔꯁꯤ꯫" ꯉꯝꯕꯅ, "ꯌꯥꯔꯦꯁꯦ, ꯄꯣꯊꯥꯅꯕ ꯇꯧꯔꯣ꯫ ꯋꯥꯔꯝꯃꯅꯤ ꯅꯈꯣꯏꯁꯨ꯫" ꯖꯒꯠꯅ, "ꯋꯥꯕꯩ ꯍꯥꯏꯔꯗꯤ ꯍꯥꯏ ꯀꯥꯟꯅꯗ꯭ꯔꯦꯗ꯫ ꯑꯩꯈꯣꯏ ꯑꯅꯤꯒꯤ ꯃꯤꯠꯁꯦ ꯇꯨꯝꯗꯕꯒꯤ ꯌꯥꯗ꯭ꯔꯕꯅꯤ꯫ ꯊꯥꯖꯗ꯭ꯔꯒ ꯌꯦꯡꯉꯨ꯫" ꯃꯨꯈꯥꯏꯅ, "ꯌꯥꯝ ꯃꯥꯜꯂꯦ ꯉꯁꯥꯏꯒꯤ ꯃꯤꯠ ꯉꯧꯗꯣꯡ ꯊꯨꯡꯕꯗꯣ꯫" ꯖꯒꯠꯅ, "ꯆꯠꯂꯣꯍꯦ, ꯅꯪꯁꯨ ꯑꯗꯨꯒꯨꯝꯕ ꯕꯤꯠ ꯂꯩꯇꯕ ꯋꯥ꯫ ꯌꯥꯔꯦ, ꯇꯨꯝꯕ ꯊꯦꯡꯈ꯭ꯔꯦ꯫ ꯑꯩꯗꯤ ꯇꯨꯝꯃꯦ, ꯅꯪ ꯀꯩꯗꯧꯔꯤꯒꯦ?" ꯖꯒꯠꯅ, "ꯌꯥꯔꯦ, ꯇꯨꯝꯃꯦ ꯑꯩꯈꯣꯏ꯫ ꯌꯥꯔꯦ, ꯌꯥꯔꯦ, ꯇꯨꯝꯃꯦ ꯑꯩꯈꯣꯏ꯫" ꯑꯁꯨꯝꯅ ꯃꯈꯣꯏ ꯑꯅꯤꯁꯨ ꯋꯥꯊꯤ ꯉꯥꯡꯅꯗꯨꯅ ꯇꯨꯝꯈ꯭ꯔꯦ꯫ ꯊꯦꯡꯂꯕ ꯑꯍꯤꯡꯒꯤ ꯃꯇꯝꯅꯤ꯫ ꯉꯝꯕ ꯑꯗꯨ ꯇꯨꯝꯊꯕ ꯌꯥꯗ ꯌꯨꯝꯖꯥꯎ ꯑꯗꯨꯒꯤ ꯃꯄꯥꯟꯗ ꯅꯤꯡꯊꯤꯅ ꯊꯣꯛꯂꯤꯕ ꯊꯥꯖ ꯃꯍꯥꯛꯄꯨ ꯌꯦꯡꯂꯤ꯫ ꯃꯥꯡꯒꯣꯜ ꯆꯨꯔꯤ ꯃꯈꯥꯗ ꯐꯝꯊꯗꯨꯅ ꯃꯇꯝ ꯑꯃꯒꯤ ꯋꯥꯔꯤ ꯃꯆꯥ ꯑꯃꯁꯨ ꯅꯤꯡꯁꯤꯡꯂꯛꯏ꯫ "ꯗꯥ ꯉꯝꯕ, ꯑꯩꯅ ꯄꯨꯟꯁꯤꯗ ꯈ꯭ꯋꯥꯏꯗꯒꯤ ꯅꯨꯡꯁꯤꯅ ꯈꯟꯖꯕ ꯍꯥꯏꯔꯗꯤ ꯑꯇꯩ ꯀꯅꯥꯁꯨ ꯅꯠꯇꯦ, ꯅꯍꯥꯛꯅꯤ, ꯅꯍꯥꯛ꯫" ꯉꯝꯕꯅ, "ꯏꯁ, ꯑꯩꯕꯨ ꯌꯥꯝ ꯅꯨꯡꯁꯤꯕꯤꯔꯦꯗ꯫ ꯄꯨꯟꯁꯤꯁꯦ ꯑꯁꯨꯝ ꯑꯣꯏꯔꯛꯅꯤ ꯈꯜꯂꯨꯗꯦꯀꯣ꯫ ꯑꯗꯨꯒ ꯅꯈꯣꯏꯒꯤ ꯈꯨꯜꯁꯦ ꯂꯩꯕ ꯌꯥꯝ ꯅꯨꯡꯉꯥꯏ꯫ ꯑꯀꯣꯏꯕꯒꯤ ꯆꯤꯡꯁꯦ ꯌꯥꯝꯅꯁꯨ ꯐꯖꯩ, ꯌꯥꯝꯅꯁꯨ ꯏꯪꯉꯤ꯫ ꯗꯥ ꯉꯝꯕ, ꯑꯩꯈꯣꯏ ꯈꯨꯜꯁꯤꯅꯤ ꯃꯤꯅ ꯂꯩꯕꯗ ꯋꯥꯈꯜ ꯏꯪꯉꯤ ꯏꯪꯉꯤ ꯍꯥꯏꯔꯤꯁꯦ꯫" ꯉꯝꯕꯅ, "ꯑꯗꯨꯅꯕꯨ ꯑꯩꯒꯤ ꯋꯥꯈꯜꯁꯨ ꯏꯪꯉꯤꯁꯤꯗꯤ꯫ ꯑꯁ, ꯍꯥꯏꯁꯨ ꯍꯥꯏꯕꯅꯤ, ꯁꯤꯗ ꯂꯥꯛꯄ ꯅꯧꯔꯤꯉꯩꯗ ꯗꯥ ꯉꯝꯕꯁꯦ ꯌꯥꯝ ꯉꯥꯎꯁꯤꯟꯅꯔꯝꯃꯤꯀꯣ꯫" ꯉꯝꯕꯅ, "ꯏꯁ, ꯑꯩꯕꯨ ꯉꯥꯎꯁꯤꯟꯅꯔꯝꯕ꯭ꯔꯣ ꯍꯥꯏꯁꯦ?" "ꯌꯥꯝ ꯉꯥꯎꯁꯤꯟꯅꯔꯝꯃꯤꯗꯨꯗꯤ꯫" ꯉꯝꯕꯅ, "ꯗꯥ ꯉꯝꯕꯒꯤ ꯂꯥꯏꯅꯥ, ꯃꯥꯒꯤ ꯂꯥꯏꯅꯥꯅ ꯂꯩꯃꯥꯏꯗ ꯂꯥꯏꯅꯥ ꯆꯣꯏꯅ ꯇꯥꯔꯛꯂꯕꯁꯨ, ꯂꯥꯏꯅꯥ ꯃꯥꯒꯤ ꯃꯒꯨꯟꯗꯤ ꯃꯥꯡꯍꯜꯂꯣꯏ꯫ ꯑꯩꯅ ꯅꯪꯒꯤ ꯂꯥꯏꯅꯥꯅ ꯄꯥꯈꯪ ꯑꯩꯒꯤ ꯄꯨꯛꯅꯤꯡꯗ ꯂꯩꯌꯣꯟ ꯂꯩꯁꯥꯠ ꯇꯝꯅꯔꯔꯣ, ꯂꯩꯔꯥꯡ ꯐꯨꯒꯥꯏꯅ ꯁꯥꯠꯂꯔꯣ꯫ ꯂꯥꯏꯅꯥꯅ ꯃꯄꯣꯛꯁꯦ ꯅꯪꯒꯤ ꯑꯣꯏꯔꯕꯅꯤ꯫" ꯉꯝꯕꯅ, ꯑꯩꯅ ꯀꯔꯤꯒꯨꯝꯕ ꯑꯩꯈꯣꯏꯒꯤ ꯆꯦꯛꯀꯣꯟꯗ ꯂꯥꯛꯑꯝꯗ꯭ꯔꯕꯗꯤ ꯂꯩꯔꯥꯡ ꯅꯤꯡꯊꯤꯕꯤꯁꯦ ꯑꯔꯦꯝꯕꯗ ꯃꯥꯡꯂꯝꯅꯤꯗ, ꯑꯩꯒꯤ ꯑꯣꯏꯗ꯭ꯔꯤꯉꯩꯗ꯫" ꯂꯩꯅꯥꯅ, "ꯗꯥ ꯉꯝꯕ, ꯅꯪ ꯑꯩꯕꯨꯗꯤ ꯊꯥꯗꯣꯛꯀꯦ ꯍꯥꯏꯅ ꯈꯟꯕꯤꯅꯨꯀꯣ꯫" ꯉꯝꯕ ꯌꯥꯝꯅ ꯆꯥꯛꯅ ꯊꯋꯥꯏꯒ ꯍꯛꯆꯥꯡꯒ ꯈꯥꯏꯅꯔꯕꯤ ꯃꯍꯥꯛꯄꯨ ꯀꯣꯟꯗꯨꯅ ꯀꯞꯂꯛꯏ꯫ "ꯂꯩꯅꯥ, ꯂꯩꯅꯥ, ꯀꯩꯅꯣ, ꯀꯩꯅꯣ ꯅꯪ ꯇꯧꯔꯤꯁꯦ? ꯅꯪ ꯑꯩꯕꯨ ꯅꯨꯡꯁꯤ ꯍꯥꯏꯕ ꯇꯥꯏꯅꯦ? ꯀꯩꯅꯣ, ꯍꯥ? ꯀꯩꯅꯣ ꯅꯪꯅ, ꯑꯗꯨꯒ ꯅꯪꯅ ꯇꯧꯔꯤꯁꯦ? ꯁꯦ, ꯍꯥꯏꯌꯣ, ꯅꯪ ꯑꯩꯕꯨ ꯊꯥꯗꯣꯛꯄꯤꯅꯣ ꯍꯥꯏꯔꯒ ꯀꯔꯤꯒꯤꯅꯣ? ꯀꯔꯤꯒꯤꯅꯣ ꯅꯪ ꯑꯩꯕꯨ ꯊꯥꯗꯣꯛꯂꯝꯂꯤꯁꯦ? ꯍꯥꯏꯌꯣ, ꯅꯪ ꯑꯩꯕꯨ ꯑꯃꯨꯛ ꯍꯟꯅ ꯗꯥ ꯉꯝꯕ ꯍꯥꯏꯅ ꯀꯧꯔꯔꯣꯏꯗ꯭ꯔꯣ? ꯑꯩ ꯅꯪꯒꯤ ꯈꯣꯟꯖꯦꯜ ꯉꯥꯏꯔꯤꯌꯦ꯫ ꯁꯦ, ꯀꯧꯔꯛꯑꯣ꯫ ꯅꯪꯒꯤ ꯗꯥ ꯉꯝꯕ ꯑꯩ ꯌꯥꯝ ꯋꯥꯔꯦ꯫ ꯂꯩꯅꯥ, ꯅꯪ ꯇꯥꯔꯔꯣꯏ ꯈꯟꯅ ꯇꯥꯗ꯭ꯔꯕꯣ, ꯂꯩꯅꯥ?" "ꯃꯤꯀꯨꯞꯇꯨꯗ ꯅꯪꯅ ꯑꯩꯒꯤ ꯃꯤꯅꯣꯛ ꯄꯨꯝꯕ ꯄꯨꯔꯒ ꯆꯠꯈꯤꯕꯅꯤ꯫ ꯅꯨꯃꯤꯠꯇꯨꯗ ꯑꯩꯒꯤ ꯑꯁꯥ ꯂꯣꯏꯅ ꯆꯤꯡꯂꯣꯟ ꯀꯌꯥ ꯅꯤꯡꯈꯥꯏꯕꯒꯨꯝ ꯑꯔꯦꯞ ꯑꯈꯝ ꯂꯩꯇ ꯅꯤꯡꯈꯥꯏꯈꯤꯕꯅꯤ꯫ ꯃꯗꯨꯗꯒꯤ ꯑꯩꯁꯨ ꯃꯤꯅꯨꯡꯁꯤ ꯈꯪꯗ꯭ꯔꯕ ꯃꯤꯁꯛ ꯍꯥꯏꯕꯗꯣ ꯑꯣꯏꯈꯤꯕꯅꯤ꯫ ꯅꯨꯃꯤꯠꯇꯨꯒꯤ ꯑꯦꯛꯁꯤꯗꯦꯟ ꯑꯗꯨꯅ ꯅꯪꯕꯨ ꯏꯐꯝꯗꯒꯤ ꯄꯨꯕꯤꯈ꯭ꯔꯁꯨ, ꯅꯪꯅꯗꯤ ꯇꯝꯕꯤꯔꯝꯂꯦ ꯏꯐꯝꯗ ꯃꯤꯅꯨꯡꯁꯤ ꯈꯪꯗꯕ꯫" ꯍꯧꯈ꯭ꯔꯕ ꯄꯨꯟꯁꯤꯒꯤ ꯋꯥꯔꯤ ꯃꯇꯦꯛ ꯑꯃ ꯉꯝꯕꯒꯤ ꯃꯀꯣꯛꯇ ꯅꯤꯡꯁꯤꯡꯂꯛꯏ꯫ ꯑꯊꯦꯡꯕ ꯑꯍꯤꯡꯒꯤ ꯃꯇꯝꯗ ꯊꯣꯛꯂꯤꯕ ꯊꯥꯖ ꯃꯍꯥꯛꯄꯨ ꯌꯦꯡꯖꯔꯤ ꯊꯃꯣꯏ ꯄꯦꯟꯅ꯫ ꯍꯤꯡꯅꯤꯡꯕ ꯐꯥꯎꯔꯛꯇ꯭ꯔꯦ ꯍꯥꯏꯅ ꯈꯜꯂꯤꯕ꯭ꯔꯥ? ꯉꯝꯕ, ꯅꯪꯒꯤ ꯋꯥꯈꯜꯗ ꯐꯠꯇ꯭ꯔꯕ ꯊꯕꯛ ꯑꯃ ꯇꯧꯔꯨꯕꯅ ꯉꯁꯤꯗꯤ ꯋꯥꯈꯜ ꯂꯩꯇꯥꯅ ꯂꯩꯕ ꯉꯝꯂꯛꯇ꯭ꯔꯕ꯭ꯔꯥ? ꯑꯁꯨꯝꯅ ꯋꯥꯈꯜꯒꯤ ꯃꯔꯛꯇ ꯅꯣꯡꯉꯥꯜꯂꯛꯄ ꯈꯪꯍꯧꯗ꯭ꯔꯦ ꯉꯝꯕ꯫ ꯃꯨꯈꯥꯏꯅ ꯍꯥꯏ, "ꯑꯣꯖꯥ, ꯑꯣꯖꯥ ꯃꯥꯏꯕ, ꯍꯧꯖꯤꯛ ꯀꯃꯥꯏ ꯇꯧꯅꯤ? ꯃꯇꯝꯁꯤ ꯂꯨꯁꯤꯟꯕꯒꯨꯝ ꯇꯧꯔꯤ꯫" ꯃꯥꯏꯕ ꯊꯥꯡꯇꯦꯟꯅ, "ꯀꯔꯤꯁꯨ ꯇꯧꯔꯣꯏꯗ ꯅꯣꯏꯕꯣ꯫ ꯑꯩ ꯂꯩꯔꯤꯁꯦ ꯅꯈꯣꯏꯕꯨ ꯎꯗ꯭ꯔꯕꯣ? ꯉꯁꯤ ꯑꯍꯤꯡꯅ ꯃꯈꯣꯏꯒꯤ ꯃꯅꯤꯡ ꯇꯝꯕ ꯂꯣꯏꯁꯤꯜꯂꯒꯦ꯫ ꯌꯦꯡꯉꯨ, ꯉꯁꯤꯗꯤ ꯀꯨꯝꯍꯩ ꯅꯨꯡꯉꯥꯏꯒꯗꯧꯔꯤꯕꯅꯤ꯫ ꯌꯦꯡꯉꯨꯀꯣ ꯅꯣꯏ꯫" ꯖꯒꯠꯅ, "ꯑꯣꯖꯥ, ꯑꯩꯈꯣꯏꯗꯗꯤ ꯀꯔꯤꯝ ꯇꯧꯔꯣꯏꯗ꯭ꯔꯣ ꯊꯋꯥꯏꯁꯤꯡꯗꯨꯅ?" "ꯍꯦꯔꯥ, ꯅꯣꯏꯁꯤ ꯑꯣꯟꯊꯣꯛꯅ ꯀꯤꯒꯟꯈ꯭ꯔꯦꯗ꯫ ꯅꯨꯄꯥ ꯃꯥꯟꯗꯕ ꯅꯣꯏꯁꯤ꯫ ꯅꯠꯇꯦ, ꯑꯗꯨꯛ ꯀꯤꯕ ꯅꯣꯏꯅ ꯀꯔꯤꯒꯤ ꯊꯕꯛꯁꯤꯡ ꯑꯗꯨ ꯄꯥꯡꯊꯣꯛꯎꯔꯤꯕꯅꯣ ꯍꯥꯏꯕ? ꯅꯔꯤꯟꯗꯤ ꯌꯥꯎꯗꯅ꯫" ꯃꯨꯈꯥꯏꯅ, "ꯑꯁ, ꯑꯗꯨꯗꯤ ꯁꯥꯎꯅꯤꯡꯕꯣꯏ ꯀꯔꯤꯕꯣꯏ ꯇꯧꯔꯨꯕ ꯊꯕꯛꯅꯤ ꯑꯣꯖꯥ꯫ ꯑꯁꯨꯝꯅ ꯇꯧꯔꯛꯅꯤꯗꯤ ꯑꯩꯈꯣꯏꯁꯨ ꯈꯟꯖꯤꯜꯂꯨꯗꯦ꯫" "ꯍꯧꯖꯤꯛꯇꯤ ꯈꯟꯖꯤꯜꯂꯨꯗꯕ ꯋꯥꯈꯜꯁꯤꯡꯗꯨꯅ ꯉꯁꯤꯗꯤ ꯃꯥꯡꯗ ꯇꯥꯔꯕ ꯅꯠꯇ꯭ꯔꯣ? ꯌꯥꯔꯦ, ꯀꯔꯤꯝ ꯈꯜꯂꯨꯔꯅꯨ꯫ ꯃꯈꯥ ꯇꯥꯔꯛꯄ ꯊꯕꯛꯁꯤꯡꯗꯤ ꯑꯩꯅ ꯂꯣꯏꯁꯤꯟꯅꯕ ꯇꯧꯅꯤ꯫ ꯌꯦꯡꯕꯇ ꯀꯜꯂꯨ꯫ ꯈꯪꯉꯕ꯭ꯔꯥ ꯅꯈꯣꯏ?" ꯖꯒꯠꯅ, "ꯍꯣꯏ, ꯑꯩꯈꯣꯏꯕꯨ ꯍꯤꯡꯍꯟꯅꯤ ꯍꯥꯏꯔꯕꯗꯤ ꯑꯣꯖꯥꯅ ꯇꯧ ꯍꯥꯏꯕꯗꯣ ꯑꯩꯈꯣꯏ ꯊꯤꯟꯊꯕ ꯇꯧꯗ ꯈꯨꯗꯛꯇ ꯇꯧꯖꯒꯦ꯫" "ꯏꯕꯨꯡꯉꯣ ꯉꯝꯕ, ꯅꯪꯗꯤ ꯋꯥꯁꯨ ꯍꯥꯏꯗꯦ꯫ ꯀꯩꯗꯧꯔꯦ? ꯅꯁꯥ ꯅꯨꯡꯉꯥꯏꯇ꯭ꯔꯕꯣ ꯅꯪꯕꯣ?" ꯉꯝꯕꯅ, "ꯑꯣꯖꯥ, ꯀꯔꯤꯝ ꯇꯧꯗꯦꯗ꯫ ꯉꯔꯥꯡꯒꯤ ꯊꯧꯗꯣꯛ ꯑꯗꯨ ꯅꯤꯡꯁꯤꯡ ꯅꯤꯡꯁꯤꯡ ꯀꯩꯅꯣꯝꯃ ꯁꯨꯝ ꯈꯜꯂꯝꯕꯅꯤ꯫ ꯍꯧꯖꯤꯛꯇ ꯀꯤꯔꯛꯄꯒꯨꯝ ꯇꯧꯔꯛꯄ꯫ ꯑꯗꯨꯗ ꯁꯨꯝ ꯈꯜꯂꯤꯖꯥꯠꯅꯤ ꯋꯥꯈꯜꯗ꯫" ꯉꯝꯕꯒꯤ ꯄꯥꯎꯈꯨꯝꯗꯨ ꯇꯥꯔꯕꯗ ꯃꯥꯏꯕ ꯑꯗꯨ ꯋꯥ ꯃꯈꯥ ꯇꯥꯔꯛꯇ꯭ꯔꯦ꯫ ꯑꯗꯨꯒ ꯃꯨꯈꯥꯏꯅ ꯍꯥꯏꯔꯛꯏ, "ꯑꯣꯖꯥ, ꯍꯣꯔꯦꯟ ꯍꯥꯏꯁꯤ, ꯍꯧꯖꯤꯛ ꯑꯩꯈꯣꯏꯅ ꯌꯨꯝꯗ ꯍꯟꯈ꯭ꯔꯒ ꯍꯣꯔꯦꯟ ꯑꯃꯨꯛ ꯂꯥꯛꯄꯗ ꯕꯦꯔꯥ ꯀꯥꯔꯣꯏꯗ꯭ꯔꯣ?" ꯃꯥꯏꯕ ꯑꯗꯨꯅ ꯈꯨꯝꯕ ꯅꯪꯗ꯭ꯔꯤꯉꯩ ꯖꯒꯠꯅ, "ꯍꯣꯏꯅꯦ ꯑꯣꯖꯥ, ꯍꯣꯔꯦꯟ ꯑꯃꯨꯛ ꯕꯦꯔꯥ ꯀꯥꯗꯅ ꯀꯃꯥꯏ ꯇꯧꯅꯤ? ꯑꯣꯖꯥ, ꯍꯣꯔꯦꯟꯒꯤ ꯊꯕꯛꯁꯤ ꯁꯤꯗꯗꯤ ꯑꯩꯈꯣꯏꯁꯨ ꯈꯟꯐꯝ ꯑꯃ ꯈꯪꯗ꯭ꯔꯦ꯫ ꯑꯗꯨꯏꯅꯦ ꯍꯥꯏꯁꯦ ꯑꯣꯖꯥ꯫" "ꯑꯦꯍꯦ, ꯅꯈꯣꯏꯁꯨ ꯑꯩꯅꯒ ꯋꯥ ꯉꯥꯡꯕꯒꯤ ꯃꯇꯝꯒ ꯄꯤꯗꯦꯅꯦꯍꯦ꯫ ꯅꯣꯏꯒꯤ ꯊꯣꯛꯄ ꯑꯃ ꯉꯁꯥꯏꯗꯒꯤ ꯉꯥꯡꯉꯤꯗꯣ꯫ ꯍꯣꯏꯁꯦ, ꯑꯗꯨꯒꯤ ꯃꯇꯥꯡꯗ ꯑꯩ ꯋꯥ ꯍꯥꯏꯒꯦ꯫ ꯅꯈꯣꯏ ꯑꯍꯨꯝ ꯄꯨꯛꯅꯤꯡ ꯆꯪꯅ ꯇꯥꯔꯣ꯫" ꯃꯥꯏꯕ ꯑꯗꯨꯒꯤ ꯋꯥꯍꯩꯗꯨꯗ ꯃꯈꯣꯏ ꯑꯍꯨꯝꯁꯨ ꯄꯨꯛꯅꯤꯡ ꯆꯪꯅ ꯇꯥꯅꯅꯕ ꯁꯦꯝ ꯁꯥꯅꯈ꯭ꯔꯦ꯫ ꯑꯗꯨ ꯃꯉꯥꯏ, ꯉꯝꯕ ꯋꯥꯈꯜ ꯑꯃꯗ ꯂꯩꯔꯝꯕ ꯑꯗꯨꯁꯨ ꯑꯔꯣꯏꯕꯒꯤ ꯃꯥꯏꯕ ꯑꯗꯨꯒꯤ ꯋꯥꯍꯩꯗꯨꯗ ꯃꯥꯏꯕ ꯑꯗꯨꯗ ꯄꯨꯛꯅꯤꯡ ꯆꯪꯂꯛꯏ꯫ ꯃꯥꯏꯕ ꯑꯗꯨꯁꯨ ꯋꯥ ꯃꯈꯥ ꯇꯥꯔꯛꯏ꯫ "ꯋꯥꯔꯦꯜꯁꯦ, ꯑꯩꯅ ꯃꯥꯏ ꯄꯥꯛꯄ ꯌꯥꯏ, ꯃꯥꯏꯊꯤꯕ ꯌꯥꯏ, ꯑꯗꯨꯕꯨ ꯑꯩ ꯏꯁꯥꯅ ꯏꯁꯥꯗ ꯊꯥꯖꯕ ꯊꯝꯃꯤ꯫ ꯊꯕꯛ ꯑꯃ ꯇꯧꯒꯦ ꯍꯥꯏꯔꯕꯗꯤ ꯏꯁꯥꯅ ꯏꯁꯥꯗ ꯊꯥꯖꯕ ꯍꯥꯏꯕ ꯊꯥꯖꯕꯁꯦ ꯊꯝꯒꯗꯕꯅꯤ꯫ ꯃꯗꯨꯇꯗ ꯃꯥꯏ ꯄꯥꯛꯄ ꯉꯝꯒꯗꯧꯔꯤꯕꯅꯤ꯫" ꯃꯨꯈꯥꯏꯅ ꯃꯔꯛ ꯊꯠꯅ, "ꯑꯣꯖꯥ, ꯑꯗꯨꯕꯨ ꯍꯣꯔꯦꯟ ꯂꯥꯏꯊꯧ ꯑꯁꯤ ꯑꯩꯈꯣꯏ ꯌꯥꯎꯔꯣꯏꯗ꯭ꯔꯣ? ꯍꯥꯏꯗꯤ ꯂꯥꯏ ꯈꯨꯔꯨꯝꯕꯗꯣ?" ꯃꯥꯏꯕ ꯊꯥꯡꯇꯦꯟꯅ, "ꯅꯣꯏꯅ ꯑꯣꯏꯅ ꯂꯥꯏꯁꯤ ꯈꯨꯔꯨꯝꯃꯒꯦ ꯍꯥꯏꯕ꯭ꯔꯣ? ꯍꯥ? ꯑꯩꯅ ꯅꯈꯣꯏꯗ ꯂꯥꯏ ꯈꯨꯔꯨꯝꯃꯨ ꯍꯥꯏꯕ꯭ꯔꯣ? ꯅꯣꯏꯒꯤ ꯅꯆꯤꯟꯗꯣ ꯇꯨꯃꯤꯟꯅ ꯂꯩꯔꯔꯣꯏꯗ꯭ꯔꯣ? ꯋꯥ ꯀꯌꯥꯝ ꯉꯥꯡꯈꯤꯅꯤ? ꯑꯩꯅ ꯇꯞꯅ ꯇꯞꯅ ꯑꯗꯨꯝ ꯍꯥꯏꯔꯛꯀꯦ ꯍꯥꯏꯈ꯭ꯔꯦꯗꯅ꯫ ꯍꯟꯗꯛꯀ ꯃꯔꯛ ꯊꯠꯂꯛꯑꯗꯤ ꯅꯣꯏꯀꯣ, ꯅꯣꯏ ꯍꯥꯏꯁꯤꯅꯤ꯫" ꯃꯥꯏꯕ ꯑꯗꯨꯅ ꯁꯥꯎꯔꯞꯅ ꯉꯥꯡꯂꯛꯄ ꯋꯥ ꯑꯗꯨꯗ ꯃꯈꯣꯏꯁꯤꯡ ꯑꯗꯨꯁꯨ ꯇꯨꯃꯤꯟꯅ ꯂꯩꯈ꯭ꯔꯦ꯫ ꯋꯥ ꯃꯈꯥꯒ ꯑꯃꯠꯇ ꯇꯥꯈꯤꯗ꯭ꯔꯦ꯫ ꯃꯥꯏꯕ ꯑꯗꯨ ꯋꯥ ꯃꯈꯥ ꯇꯥꯅ ꯍꯥꯏꯔꯛꯏ, "ꯑꯗꯨꯅ ꯍꯥꯏꯔꯤꯁꯤꯅꯤ, ꯍꯣꯔꯦꯟꯒꯤ ꯂꯥꯏꯊꯧ ꯑꯗꯨꯗ ꯅꯈꯣꯏ ꯑꯃꯒ ꯑꯃꯒ ꯊꯥꯗꯣꯛꯅꯕ ꯌꯥꯗꯦ꯫ ꯀꯔꯤꯒꯨꯝꯕ ꯅꯥꯏꯇꯣꯝ ꯇꯥꯈ꯭ꯔꯕ ꯃꯤꯗꯨ ꯑꯩꯅ ꯀꯩꯗꯧꯅꯨꯡꯗ ꯀꯟꯕ ꯉꯝꯂꯣꯏ꯫ ꯉꯁꯤꯒꯤ ꯅꯨꯃꯤꯠꯇ ꯅꯈꯣꯏ ꯑꯍꯨꯝꯒꯤ ꯃꯅꯨꯡꯗ ꯑꯃꯗꯤ ꯁꯣꯏꯗꯅ ꯍꯥꯠꯀꯦ ꯍꯥꯏꯅ ꯇꯧꯔꯛꯀꯅꯤ꯫ ꯑꯗꯨꯅ ꯍꯥꯏꯔꯤꯁꯤꯅꯤ, ꯅꯈꯣꯏ ꯑꯍꯨꯝ ꯐꯅ ꯀꯤꯔꯁꯨ ꯀꯤꯗꯕ ꯁꯥꯗꯨꯅ ꯃꯐꯝ ꯑꯃꯗ ꯂꯩꯒꯗꯕꯅꯤ꯫ ꯑꯩꯅ ꯃꯈꯣꯏꯒ ꯊꯦꯡꯅꯅꯕ ꯇꯧꯒꯗꯣꯏꯅꯤ꯫ ꯇꯧꯕꯇꯕꯨ ꯑꯩꯈꯣꯏꯅꯗꯤ ꯃꯥꯏ ꯄꯥꯛꯅꯤꯗ꯫ ꯑꯩꯒꯤ ꯊꯥꯖꯕ ꯌꯥꯝꯅ ꯂꯩ꯫ ꯑꯗꯨꯗ ꯑꯩ ꯀꯥ ꯍꯦꯟꯅ ꯋꯥꯗꯦ꯫ ꯀꯩꯗꯧꯔꯨꯅꯤ? ꯑꯗꯨꯗ ꯑꯩꯅ ꯀꯣꯛ ꯊꯥꯗꯔꯒ, ꯑꯗꯨꯒ ꯍꯣꯔꯦꯟꯒꯤ ꯂꯥꯏꯊꯧ ꯑꯁꯤ ꯅꯈꯣꯏꯁꯨ ꯌꯥꯎꯒꯗꯕ ꯑꯣꯏꯕꯅꯤꯅ ꯍꯣꯔꯦꯟ ꯑꯃꯨꯛ ꯅꯈꯣꯏꯗ ꯕꯦꯔꯥ ꯀꯥꯔꯅꯤ꯫ ꯑꯗꯨꯅ ꯅꯈꯣꯏꯁꯨ ꯑꯗꯨꯝ ꯑꯩꯒꯤꯗ ꯑꯗꯨꯝ ꯂꯩꯔꯣ꯫ ꯉꯁꯤꯁꯤꯃꯁꯨ ꯂꯩꯔꯣ꯫ ꯀꯥꯟꯅꯗꯦ꯫ ꯆꯠꯂꯣ, ꯑꯦꯟꯁꯥꯡ ꯑꯍꯥꯎꯕ ꯑꯃ ꯂꯩꯔꯛꯑꯣ꯫ ꯑꯩ ꯆꯥꯛ ꯊꯥꯒꯠꯂꯝꯃꯒꯦ꯫ ꯉꯝꯕ, ꯅꯪꯒ ꯃꯨꯈꯥꯏꯒ ꯆꯠꯂꯣ, ꯂꯩꯔꯨꯔꯣ, ꯑꯗꯨꯒ ꯍꯥꯎꯅ ꯆꯥꯊꯣꯛꯁꯤ꯫" ꯃꯨꯈꯥꯏꯅ ꯍꯥꯏ, "ꯍꯣꯏ ꯑꯣꯖꯥ꯫ ꯉꯝꯕ, ꯂꯥꯛꯑꯣ, ꯆꯠꯂꯁꯤ꯫" ꯃꯈꯣꯏ ꯑꯅꯤꯁꯨ ꯈꯨꯜ ꯑꯗꯨꯒꯤ ꯕꯖꯥꯔꯗ ꯊꯣꯛꯂꯛꯏ꯫ ꯌꯦꯟ ꯁꯦꯝꯐꯝ ꯑꯃꯗ ꯆꯪꯗꯨꯅ ꯌꯦꯟ ꯀꯦꯖꯤ 2 ꯂꯧꯔꯛꯏ, ꯑꯗꯨꯒ ꯑꯃꯨꯛ ꯌꯨꯝꯂꯣꯝꯗ ꯂꯥꯛꯏ꯫ ꯆꯠꯅ ꯆꯠꯅ ꯋꯥꯔꯤꯁꯨ ꯁꯥꯟꯅꯔꯤ꯫ ꯉꯝꯕꯅ ꯍꯥꯏ, "ꯃꯨꯈꯥꯏ, ꯑꯩꯗꯤ ꯍꯧꯖꯤꯛꯇꯤ ꯌꯥꯝꯅ ꯅꯨꯡꯉꯥꯏꯔꯛꯇ꯭ꯔꯦ꯫ ꯊꯧꯗꯣꯛꯁꯤ ꯑꯩ ꯌꯥꯝꯅ ꯅꯤꯡꯉꯝꯂꯛꯇ꯭ꯔꯦ꯫ ꯀꯔꯤ ꯅꯨꯡꯒꯤ ꯇꯧꯔꯨꯕꯅꯣ ꯍꯥꯏꯕꯗꯣ, ꯑꯁ, ꯃꯗꯨ ꯍꯦꯛ ꯌꯧꯏ꯫ ꯑꯩ ꯍꯧꯖꯤꯛꯇ ꯋꯥꯈꯜ ꯇꯥꯔꯛꯑꯦ꯫" ꯃꯨꯈꯥꯏꯅ, "ꯉꯝꯕ, ꯆꯞ ꯃꯥꯟꯅꯩ꯫ ꯑꯁꯨꯝꯅ ꯊꯣꯛꯅꯤ ꯈꯪꯂꯝꯂꯗꯤ ꯀꯅꯥꯁꯨ ꯇꯧꯔꯝꯃꯣꯏ꯫ ꯑꯩꯈꯣꯏꯁꯨ ꯈꯪꯏ, ꯊꯧꯗꯣꯛ ꯑꯗꯨ ꯑꯐꯕ ꯊꯧꯗꯣꯛꯅꯤꯗꯤ ꯑꯩꯈꯣꯏꯁꯨ ꯍꯥꯏꯅꯤꯡꯗꯦ꯫ ꯑꯩꯈꯣꯏꯅ ꯐꯅ ꯐꯠꯇ꯭ꯔꯁꯨ ꯃꯤ ꯍꯥꯠꯄ, ꯅꯨꯄꯤꯕꯨ ꯀ꯭ꯔꯥꯏꯝ ꯇꯧꯕꯁꯦ ꯑꯩꯈꯣꯏꯁꯨ ꯐꯠꯇꯦ ꯍꯥꯏꯕꯗꯤ ꯑꯗꯨꯝ ꯈꯪꯏ꯫ ꯑꯗꯨꯕꯨ ꯉꯥꯏꯍꯥꯛꯀꯤ ꯁꯥꯎꯅꯤꯡꯕ ꯑꯗꯨꯅ ꯐꯠꯇꯦ ꯍꯥꯏꯔꯤꯕ ꯊꯕꯛꯁꯦ ꯑꯗꯨꯝ ꯍꯦꯛꯇ ꯇꯧꯅꯤꯡꯂꯛꯄ꯫ ꯑꯉꯛꯄꯅꯤ, ꯅꯨꯄꯥ ꯑꯩꯈꯣꯏꯒꯤ ꯏꯈꯧ ꯂꯥꯡꯕꯁꯦ꯫ ꯏꯈꯧ ꯂꯥꯡꯕꯅꯕꯨ ꯍꯦꯜꯂꯛꯂꯕꯗꯤ ꯋꯥꯈꯜꯁꯨ ꯁꯥ ꯑꯣꯜꯂꯛꯏ ꯍꯥꯏꯗꯨꯅꯤ꯫ ꯁꯤꯗꯕꯨ ꯀꯃꯥꯏꯅ ꯅꯨꯄꯥ ꯑꯩꯈꯣꯏꯁꯤ ꯐꯩ ꯍꯥꯏꯗꯣꯏꯅꯣ?" ꯉꯝꯕ ꯅꯣꯛꯃꯤ ꯅꯣꯛꯃꯤ, "ꯅꯪꯁꯨ ꯑꯗꯨꯗꯤ ꯍꯦꯟꯃꯟꯗ꯭ꯔꯣ? ꯑꯩ ꯅꯠꯇꯕ ꯑꯇꯣꯞꯄ ꯅꯨꯄꯥ ꯃꯈꯩ ꯇꯥꯔꯗꯤ ꯅꯪꯕꯨ ꯊꯤꯔꯒ ꯍꯥꯠꯀꯦ ꯁꯣꯏꯗꯅ ꯍꯥꯏꯔꯛꯑꯅꯦꯃꯤ ꯅꯪꯕꯣ꯫ ꯅꯪꯗ ꯅꯠꯇꯅ ꯅꯪꯒꯤ ꯋꯥꯔꯤ ꯁꯦꯝꯃꯤꯕ ꯃꯍꯥꯛꯄꯨꯁꯨ ꯁꯣꯏꯗꯅ ꯍꯥꯠꯀꯦ ꯍꯥꯏꯔꯛꯑꯅꯤ꯫" ꯃꯨꯈꯥꯏꯅ, "ꯑꯦ, ꯅꯨꯄꯥ ꯈꯨꯗꯤꯡꯒꯤ ꯍꯥꯏꯕꯁꯨ ꯅꯠꯇꯅ꯫ ꯐꯠꯇꯕ ꯑꯩꯈꯣꯏꯅ ꯐꯠꯇ꯭ꯔꯁꯨ ꯑꯐꯕ ꯒ꯭ꯌꯥꯟ ꯇꯥꯕ ꯅꯨꯄꯥ ꯃꯌꯥꯝ ꯂꯩꯔꯤꯗ꯫ ꯃꯈꯣꯏꯗ ꯍꯥꯏꯕ ꯅꯠꯇꯦ, ꯃꯤꯑꯣꯏꯕꯒꯤ ꯋꯥꯈꯜ ꯌꯥꯎꯗ꯭ꯔꯕ ꯃꯈꯣꯏꯕꯨꯅꯤꯗ꯫ ꯃꯤꯑꯣꯏꯁꯤꯡꯗꯣ ꯑꯃꯃꯝ ꯍꯥꯏꯔꯗꯤ ꯌꯥꯝꯈ꯭ꯔꯦ, ꯑꯗꯨꯒ ꯃꯤꯁꯤꯡꯗꯨꯁꯨ ꯑꯩꯈꯣꯏꯅ ꯅꯠꯇ꯭ꯔꯗꯤ ꯑꯩꯁꯨ ꯈꯪꯗꯦ, ꯑꯩꯈꯣꯏ ꯈꯛꯄꯨ ꯑꯣꯏꯔꯝꯕ ꯌꯥꯏꯗ ꯅꯨꯄꯤꯗ ꯍꯔꯥꯁꯃꯦꯟ ꯇꯧꯔꯤꯁꯦ꯫ ꯑꯗꯨꯒ ꯑꯩꯒꯤ ꯋꯥꯔꯤ ꯁꯦꯝꯂꯤꯕ ꯃꯍꯥꯛꯄꯨꯁꯨ ꯀꯌꯥ ꯃꯊꯣꯡ ꯆꯥꯔꯝꯃꯣꯏ꯫ ꯃꯥꯅ ꯃꯊꯣꯡ ꯆꯥꯔꯒꯕꯨ ꯑꯩꯒꯤ ꯃꯊꯣꯡ ꯆꯥꯗ꯭ꯔꯤꯁꯤ ꯆꯥꯔꯝꯒꯗ꯭ꯔꯣ? ꯑꯩꯒꯤ ꯋꯥꯔꯤ ꯁꯦꯝꯃꯤꯕ ꯃꯤꯗꯣ ꯑꯗꯨꯅ ꯍꯥꯟꯅ ꯊꯤꯔꯒ ꯑꯩꯅ ꯑꯃꯨꯛ ꯋꯥꯔꯤ ꯁꯦꯝꯅꯤꯀꯣ꯫ ꯑꯗꯨ ꯌꯥꯔꯣꯏꯅꯦ꯫ ꯑꯩꯒꯤ ꯋꯥꯔꯤ ꯁꯦꯝꯃꯤꯕ ꯃꯍꯥꯛꯇꯤ ꯃꯤꯑꯣꯏꯕ ꯑꯃꯁꯨ ꯑꯣꯏꯔꯝꯃꯣꯏ꯫" ꯉꯝꯕꯅ, "ꯑꯥꯏ, ꯁꯤꯗꯤ ꯆꯥꯟꯅꯅ ꯉꯥꯎꯔꯦꯗꯅ꯫ ꯀꯃꯥꯏꯅ ꯇꯧꯅꯤ? ꯅꯪꯕꯨ ꯋꯥꯈꯜ ꯇꯥꯔꯤꯕꯣ? ꯀꯔꯤ ꯅꯨꯡꯒꯤ ꯋꯥꯔꯤꯁꯦ ꯍꯧꯗꯣꯛꯎꯕꯅꯣ ꯍꯥꯏꯕꯗꯣ ꯍꯦꯛ ꯌꯧꯏꯗ꯫ ꯌꯥꯔꯦ ꯏꯕꯨꯡꯉꯣ, ꯁꯛ ꯌꯨꯝ ꯌꯧꯅꯕ ꯆꯠꯂꯣ꯫" ꯑꯅꯤꯗꯨꯁꯨ ꯋꯥꯔꯤ ꯁꯥꯅ ꯁꯥꯅ ꯂꯥꯛꯏ꯫ ꯃꯥꯏꯕ ꯑꯗꯨꯅ, "ꯊꯋꯥꯏꯁꯤꯡ ꯑꯁꯤ ꯑꯃꯈꯛ ꯅꯠꯇꯦ, ꯑꯗꯨꯅꯅꯤ꯫" ꯖꯒꯠ ꯍꯥꯏ, "ꯑꯗꯣ ꯑꯣꯖꯥ, ꯃꯈꯣꯏ ꯑꯍꯨꯝꯗꯨ ꯄꯨꯟꯅ ꯂꯣꯏꯁꯤꯟꯈꯤꯗꯣꯏꯔꯣ?" "ꯂꯣꯏꯁꯤꯟꯈꯤꯗꯧꯔꯤꯕꯅꯤ꯫ ꯃꯩ ꯆꯪꯗ꯭ꯔꯤꯕ ꯆꯐꯨ ꯑꯃꯗ ꯃꯈꯣꯏ ꯑꯍꯨꯝ ꯑꯗꯨ ꯊꯃꯥꯏꯗꯨꯅ ꯊꯝꯒꯦ꯫ ꯑꯩꯅ ꯇꯧꯕꯇ ꯌꯦꯡꯉꯨ꯫ ꯂꯥꯏꯔꯝꯂꯦꯟꯗ ꯅꯨꯡꯉꯥꯏꯅ ꯂꯩꯌꯨ ꯍꯥꯏꯕꯗ ꯌꯥꯗ꯭ꯔꯕꯗꯤ ꯃꯈꯣꯏ ꯑꯍꯨꯝꯒꯤ ꯊꯋꯥꯏꯁꯤꯡ ꯑꯗꯨ ꯑꯩꯅ ꯉꯧꯔꯒ ꯊꯝꯒꯦ꯫ ꯑꯩꯁꯤ ꯃꯥꯏꯕ ꯊꯥꯡꯊꯦꯟꯅꯤ ꯍꯥꯏꯕꯁꯦ ꯃꯈꯣꯏ ꯈꯪꯍꯟꯒꯦ꯫" ꯖꯒꯠꯅ, "ꯇꯤꯜꯍꯧ ꯆꯅꯝꯁꯨ ꯁꯦꯝꯕ ꯂꯣꯏꯔꯦ, ꯁꯥ ꯂꯩꯔꯨꯁꯣꯅ ꯆꯠꯈꯤꯕ ꯑꯅꯤꯗꯨꯁꯨ ꯁꯥꯅ ꯅꯟꯈ꯭ꯔꯕ ꯈꯪꯗꯦ꯫ ꯑꯗꯨ ꯑꯣꯖꯥ, ꯑꯣꯖꯥꯁꯤ ꯏꯃꯥ ꯏꯆꯥꯁꯤꯡꯒ ꯂꯩꯃꯤꯟꯅꯗ꯭ꯔꯤꯁꯤ ꯀꯔꯤꯒꯤꯅꯣ?" ꯃꯥꯏꯕ ꯊꯥꯡꯇꯦꯟꯅ, "ꯍꯥꯏꯁ, ꯀꯔꯤꯁꯨ ꯅꯠꯇꯦꯗ꯫ ꯑꯩꯒꯤ ꯁꯤꯟꯐꯝꯁꯦ ꯁꯤꯗ ꯃꯣꯏꯅ ꯅꯨꯡꯉꯥꯏꯇꯕ, ꯑꯗꯨꯒꯤ ꯁꯨꯝ ꯋꯥꯔꯧꯗꯅ ꯇꯧꯖꯔꯤꯅꯤ꯫ ꯑꯗꯨꯒ ꯑꯩꯗꯤ ꯂꯥꯏ ꯇꯤꯟꯒ ꯃꯔꯤ ꯂꯩꯅꯕꯅꯤꯅ ꯂꯥꯏ ꯈꯨꯔꯨꯝꯕ ꯆꯠꯂꯨꯔꯁꯨ ꯊꯋꯥꯏꯁꯤꯡ ꯑꯗꯨꯅ ꯍꯦꯛꯇ ꯏꯇꯨꯡ ꯏꯟꯅꯔꯛꯄ, ꯑꯗꯨꯒ ꯌꯨꯝꯗ ꯑꯀꯤ ꯑꯈꯪ ꯄꯤꯔꯛꯄ ꯈꯔ ꯊꯦꯡꯅꯈ꯭ꯔꯦ꯫ ꯑꯗꯨꯗ ꯃꯈꯣꯏꯅ ꯑꯩꯒ ꯂꯩꯃꯤꯟꯅꯕ ꯉꯝꯃꯔꯣꯏ ꯁꯤꯅꯤꯅꯦ꯫ ꯑꯗꯨꯅ ꯃꯄꯥꯝꯗ ꯆꯠꯈꯤꯕ꯫ ꯑꯉꯥꯡꯁꯨ ꯄꯨꯔꯒ ꯂꯣꯏꯅ ꯆꯠꯈ꯭ꯔꯦꯗꯅ꯫" "ꯑꯗꯨꯗꯤ ꯑꯣꯖꯥꯅ ꯅꯣꯡꯃꯇ ꯆꯠꯂꯒ ꯀꯧꯔꯨꯗ꯭ꯔꯣ ꯏꯃꯥꯗꯨꯗꯤ?" "ꯀꯧꯔꯨꯗ꯭ꯔꯦ꯫ ꯑꯩꯁꯨ ꯑꯗꯨꯝ ꯑꯩꯒꯤ ꯊꯣꯛꯄ ꯇꯧꯔꯒ ꯂꯩꯔꯤꯁꯤꯅꯤ꯫ ꯃꯆꯥꯅꯨꯄꯥ ꯑꯗꯨ ꯆꯥꯎꯅꯅꯕ ꯌꯣꯛꯆꯔꯁꯅꯨ ꯍꯥꯏꯅ ꯈꯜꯂꯕ ꯑꯩꯁꯨ꯫ ꯑꯗꯨꯕꯨ ꯃꯈꯣꯏꯒꯤꯗꯃꯛ ꯑꯩꯅ ꯉꯝꯖꯕ ꯈꯔꯗꯤ ꯇꯧꯕꯤꯒꯦ ꯍꯥꯏꯅ ꯊꯋꯥꯏ ꯃꯤꯔꯦꯜ ꯈꯔ ꯊꯥꯗꯣꯛꯂꯒ ꯃꯃꯥ ꯃꯆꯥꯕꯨ ꯄꯨꯟꯁꯤꯒꯤ ꯑꯣꯏꯅ ꯁꯦꯟꯅꯍꯜꯂꯒꯦ ꯍꯥꯏꯅ ꯑꯗꯨꯃꯛ ꯁꯦꯟꯅꯍꯟꯈ꯭ꯔꯦ꯫ ꯃꯈꯣꯏꯒꯤ ꯄꯨꯟꯁꯤ ꯆꯦꯡꯖꯦꯟ ꯑꯩꯅ ꯈꯔ ꯈꯔ ꯊꯥꯕꯤꯔꯤ, ꯍꯥꯏꯗꯤ ꯄꯨꯟꯁꯤꯒꯤ ꯃꯉꯥꯜ ꯈꯔꯗꯤ ꯎꯍꯟꯕꯤꯔꯤ ꯍꯥꯏꯕꯒꯨꯝꯕꯅꯤ꯫" "ꯑꯣꯖꯥ, ꯑꯗꯣ ꯍꯣꯔꯦꯟꯁꯤꯕꯨ ꯄꯨꯡ ꯀꯌꯥꯗ ꯑꯣꯏꯗꯣꯏꯅꯣ ꯂꯥꯏ ꯈꯨꯔꯨꯝꯕ ꯍꯧꯗꯣꯏꯁꯤꯕꯣ?" "ꯊꯦꯡꯅꯤꯗ ꯍꯣꯔꯦꯟꯗꯤ꯫ ꯂꯥꯏꯊꯧ ꯇꯤꯟꯊꯧ ꯇꯧꯕ ꯍꯥꯏꯁꯦ ꯊꯋꯥꯏꯁꯤꯡ ꯑꯗꯨꯁꯨ ꯃꯔꯩ ꯃꯔꯥ ꯇꯧꯔꯒ ꯑꯃꯨꯛ ꯂꯩꯈꯤꯗꯧꯔꯤꯕꯅꯤ꯫ ꯑꯗꯨꯒ ꯃꯈꯣꯏꯕꯨ ꯑꯩꯅ ꯐꯥꯖꯤꯟꯅꯕ ꯑꯃꯨꯛ ꯇꯧꯔꯛꯀꯗꯧꯔꯤꯕꯅꯤ꯫ ꯄꯨꯡꯗꯤ ꯊꯦꯡꯅꯤꯗ ꯂꯣꯏꯁꯤꯟꯕꯗꯤ꯫ ꯍꯧꯔꯛꯄꯗꯤ ꯅꯨꯃꯤꯗꯥꯡ ꯋꯥꯏꯔꯝ ꯑꯗꯨꯋꯥꯏꯗ ꯍꯧꯔꯅꯤ꯫ ꯑꯗꯨ ꯂꯣꯏꯔꯒ ꯊꯋꯥꯏꯁꯤꯡ ꯑꯗꯨ ꯄꯨꯔꯒ ꯑꯃꯨꯛ ꯐꯨꯝꯖꯤꯟꯕ ꯆꯠꯀꯗꯧꯔꯤꯕꯅꯤ꯫ ꯈꯔꯗꯤ ꯑꯗꯨꯝ ꯊꯦꯡꯅꯤ ꯉꯁꯤꯗꯤ꯫" ꯖꯒꯠꯅ, "ꯑꯁ, ꯌꯥꯝꯅ ꯂꯨꯕ ꯂꯥꯏꯅꯤꯅꯦ ꯈꯨꯔꯨꯝꯗꯣꯏꯁꯦ꯫ ꯑꯩꯗꯤ ꯀꯤꯕꯕꯨ ꯍꯧꯔꯛꯑꯦ ꯑꯣꯖꯥ꯫" ꯃꯥꯏꯕ ꯑꯗꯨꯅ, "ꯅꯈꯣꯏꯁꯤ ꯅꯨꯄꯥ ꯃꯆꯥ ꯃꯥꯟꯈꯤꯗ꯭ꯔꯦꯗ꯫ ꯑꯣꯟꯊꯣꯛꯅ ꯑꯗꯨꯛ ꯀꯤꯒꯟꯕ ꯅꯈꯣꯏꯅ ꯀꯔꯤꯒꯤ ꯅꯨꯄꯤ ꯅꯨꯄꯥ ꯈꯥꯛꯇ ꯍꯥꯠꯂꯨꯔꯤꯕꯅꯣ? ꯃꯈꯣꯏꯅ ꯍꯥꯏꯔꯝꯗ꯭ꯔꯣ ꯁꯤꯔꯝꯗꯥꯏꯗ ꯋꯥꯍꯩ ꯈꯔ, 'ꯑꯩꯅ ꯁꯤꯔꯕꯁꯨ ꯑꯩꯒꯤ ꯊꯋꯥꯏꯅ ꯅꯈꯣꯏꯕꯨꯁꯨ ꯍꯥꯠꯀꯅꯤ' ꯍꯥꯏꯅ ꯍꯥꯏꯔꯝꯕ꯭ꯔꯣ? ꯅꯤꯡꯁꯤꯡꯉꯨꯅꯦ꯫" ꯖꯒꯠꯅ, "ꯍꯥꯏꯔꯝꯃꯦ꯫ ꯑꯗꯨꯒꯤ ꯋꯥꯍꯩꯗꯨꯃ ꯍꯥꯏꯔꯝꯃꯦ ꯑꯣꯖꯥ꯫ ꯃꯥꯏꯕ ꯑꯗꯨꯅ, "ꯑꯗꯨꯅ ꯅꯪꯅ ꯀꯔꯝꯕ ꯅꯨꯄꯤꯅꯣ ꯍꯥꯠꯂꯤꯁꯦ?" ꯖꯒꯠꯅ, "ꯑꯩꯅ ꯕꯦꯕꯦ ꯀꯧꯕꯤ ꯑꯃ, ꯑꯗꯨꯒ ꯃꯨꯈꯥꯏꯅ ꯌꯩꯁꯅꯥ ꯀꯧꯕꯤ ꯑꯃ, ꯑꯗꯨꯒ ꯉꯝꯕꯅ ꯁꯤꯂꯩꯃ ꯀꯧꯕꯤ ꯑꯃ꯫ ꯑꯩꯈꯣꯏ ꯑꯍꯨꯝꯅ ꯃꯈꯣꯏꯕꯨ ꯍꯥꯠꯈꯤꯕ, ꯑꯗꯨꯒ ꯃꯨꯈꯥꯏꯒ ꯑꯩꯒꯗꯤ ꯃꯈꯣꯏ ꯃꯈꯣꯏꯒꯤ ꯈꯪꯅꯕ ꯅꯨꯄꯥꯁꯤꯡ ꯑꯗꯨ ꯍꯥꯠꯈꯤ, ꯑꯗꯨꯒ ꯉꯝꯕꯗꯤ ꯍꯥꯠꯈꯤꯗꯦ꯫" "ꯌꯥꯔꯦꯁꯦ, ꯑꯣꯏꯅꯤꯡꯕ ꯑꯣꯏꯁꯅꯨ, ꯑꯩꯅ ꯀꯔꯤꯁꯨ ꯑꯗꯨꯗ ꯊꯣꯏꯅ ꯍꯦꯟꯅ ꯈꯟꯖꯤꯜꯂꯨꯗꯦ꯫ ꯍꯣꯔꯦꯜ ꯉꯥꯏꯔꯒ ꯂꯣꯏꯔꯦ꯫ ꯑꯗꯨꯒ ꯑꯩꯅ ꯇꯧꯕ ꯑꯗꯣ ꯅꯈꯣꯏ ꯌꯦꯡꯉꯨ꯫" ꯖꯒꯠꯅ, "ꯑꯩꯈꯣꯏ ꯁꯤꯗ ꯍꯤꯗꯥꯛ ꯂꯩꯔꯤꯕꯨ ꯀꯩꯗꯧ ꯋꯥꯖꯔꯨꯅꯤ ꯍꯥꯏꯒꯦ?" "ꯃꯥꯅꯤ, ꯃꯥꯅꯤ꯫ ꯅꯈꯣꯏꯒꯤꯕꯨ ꯑꯩ ꯂꯩꯔꯤꯁꯦ ꯀꯩꯗꯧ ꯋꯥꯖꯔꯨꯅꯤ ꯍꯥꯏꯒꯦ?" ꯑꯁꯨꯝꯅ ꯃꯈꯣꯏ ꯑꯅꯤꯅ ꯋꯥꯔꯤ ꯁꯥꯟꯅꯔꯤꯉꯩ ꯉꯝꯕ ꯑꯃꯗꯤ ꯃꯨꯈꯥꯏ ꯃꯈꯣꯏ ꯑꯅꯤꯁꯨ ꯌꯧꯁꯤꯜꯂꯛꯇꯨꯅ ꯑꯦꯟꯖꯥꯡ ꯑꯗꯨ ꯊꯣꯡꯒꯠꯄ ꯍꯧꯈ꯭ꯔꯦ꯫ ꯑꯁꯨꯝꯅ ꯋꯥꯔꯤ ꯁꯥꯅ ꯁꯥꯅ ꯃꯈꯣꯏꯅ ꯇꯧꯒꯗꯕ ꯊꯕꯛꯁꯤꯡ ꯑꯗꯨ ꯐꯥꯎꯕ ꯍꯥꯏꯅꯕ ꯂꯣꯏꯈ꯭ꯔꯦ꯫ ꯅꯨꯃꯤꯗꯥꯡꯒꯤ ꯃꯇꯝꯕꯨ ꯉꯥꯏꯔꯤ꯫ ꯃꯈꯣꯏ ꯃꯔꯤꯅ ꯃꯇꯝꯒꯤ ꯈꯣꯡꯆꯠꯅ ꯑꯁꯨꯝ ꯂꯥꯛꯄꯅ ꯉꯥꯏꯖꯔꯛꯄ ꯄꯨꯡꯖꯥꯁꯨ ꯃꯥꯡꯗ ꯇꯥꯗꯨꯅ ꯂꯩꯔꯦ꯫ ꯂꯥꯏꯒꯤ ꯑꯣꯏꯕ ꯄꯣꯠꯂꯝꯁꯤꯡ ꯑꯗꯨ ꯄꯥꯏꯗꯨꯅ ꯌꯨꯝ ꯑꯗꯨꯒꯤ ꯃꯄꯥꯟꯂꯣꯝꯗ ꯊꯣꯛꯂꯛꯏ꯫ ꯉꯝꯕ, ꯃꯨꯈꯥꯏ ꯑꯃꯗꯤ ꯖꯒꯠ ꯃꯈꯣꯏ ꯑꯍꯨꯝꯁꯨ ꯃꯥꯏꯕ ꯑꯗꯨꯒꯤ ꯃꯇꯨꯡꯗ ꯏꯟꯅꯔꯤ꯫ ꯂꯩꯇꯥꯅ ꯂꯩꯕ ꯉꯝꯗ꯭ꯔꯕ ꯊꯋꯥꯏ ꯑꯗꯨꯁꯨ ꯃꯈꯣꯏꯒ ꯁꯥꯃꯨ ꯃꯥꯌꯣꯛ ꯌꯥꯔꯅꯤ ꯈꯪꯗꯨꯅ ꯃꯥꯏꯕ ꯑꯗꯨꯒꯤ ꯃꯌꯨꯝ ꯇꯝꯅ ꯄꯥꯏꯁꯤꯜꯂꯛꯏ꯫ ꯊꯥꯖꯒꯤ ꯃꯉꯥꯜꯁꯨ ꯃꯥꯡꯈ꯭ꯔꯦ꯫ ꯅꯣꯡꯗꯣꯜ ꯑꯇꯤꯌꯥꯁꯨ ꯑꯃꯨꯕ ꯂꯩꯆꯤꯜꯅ ꯃꯍꯨꯠ ꯂꯣꯏꯅ ꯁꯤꯟꯈ꯭ꯔꯦ꯫ ꯇꯨꯃꯤꯟꯅ ꯂꯩꯔꯝꯕ ꯑꯇꯤꯌꯥꯁꯨ ꯈꯣꯟꯊꯥꯡ ꯌꯩꯅ ꯂꯥꯎꯔꯛꯏ꯫ ꯈꯥꯛꯄ ꯂꯥꯎꯕ ꯍꯧꯔꯛꯏ꯫ ꯅꯣꯡꯊꯥꯡ ꯃꯥꯁꯨ ꯈꯥꯛꯂꯛꯏ꯫ ꯑꯇꯤꯌꯥ ꯑꯗꯨ ꯅꯤꯡꯈꯥꯏꯗꯨꯅ ꯃꯥꯂꯦꯝ ꯂꯩꯃꯥꯏꯗ ꯇꯥꯔꯛꯀꯗꯧꯕ ꯃꯥꯜꯂꯤ ꯃꯑꯣꯡ ꯑꯗꯨ꯫ ꯃꯥꯏꯕ ꯑꯗꯨꯅ, "ꯏꯁ, ꯁꯤꯗꯤ ꯑꯩꯅ ꯈꯜꯂꯨꯕ ꯑꯗꯨꯒ ꯌꯥꯝꯅ ꯈꯦꯠꯅꯔꯛꯏ꯫ ꯀꯔꯝ ꯊꯣꯛꯂꯒꯕ? ꯅꯈꯣꯏ ꯃꯐꯝ ꯑꯗꯨꯗꯒꯤ ꯍꯦꯟꯗꯣꯛꯄ ꯌꯥꯗꯦꯀꯣ꯫" ꯑꯁꯤ ꯍꯥꯏꯗꯨꯅ ꯃꯈꯨꯠꯅ ꯄꯥꯏꯔꯛꯂꯤꯕ ꯁꯥꯃꯨ ꯃꯌꯥ ꯑꯗꯨꯅ ꯃꯈꯣꯏ ꯑꯍꯨꯝꯒꯤ ꯑꯀꯣꯏꯕ ꯑꯗꯨꯗ ꯂꯩꯏ ꯆꯤꯡꯏ꯫ ꯃꯥꯏꯕ ꯑꯗꯨꯅ, "ꯅꯈꯣꯏ ꯑꯍꯨꯝ ꯂꯩꯏ ꯑꯗꯨꯒꯤ ꯃꯄꯥꯜꯗ ꯊꯣꯛꯂꯛꯄ ꯌꯥꯗꯦꯀꯣ꯫" ꯑꯁꯤ ꯍꯥꯏꯔꯝꯗꯨꯅ ꯃꯥꯏꯕ ꯑꯗꯨ ꯈꯔ ꯆꯠꯊꯣꯛꯂꯒ ꯂꯥꯏꯒꯤ ꯑꯣꯏꯕ ꯄꯣꯠꯂꯝꯁꯤꯡ ꯑꯗꯨ ꯂꯩꯃꯥꯏꯗ ꯊꯝꯃꯤ꯫ ꯂꯩꯀꯥꯏ ꯑꯗꯨꯒꯤ ꯍꯨꯏ ꯃꯈꯣꯏꯁꯨ ꯀꯞꯅ ꯀꯞꯅ ꯍꯧꯅ ꯈꯣꯡꯂꯛꯏ꯫ ꯃꯈꯣꯏ ꯑꯍꯨꯝ ꯑꯗꯨꯁꯨ ꯌꯨꯝ ꯑꯗꯨꯒꯤ ꯑꯀꯣꯏꯕ ꯑꯗꯨ ꯀꯣꯏꯅ ꯁꯨꯝ ꯌꯦꯡꯂꯛꯄꯗ ꯌꯨꯝ ꯑꯗꯨꯒꯤ ꯖꯤꯡꯒ ꯃꯊꯛꯇ ꯅꯨꯄꯤ ꯑꯃꯅ ꯆꯠꯂꯤꯕ ꯑꯗꯨ ꯃꯈꯣꯏ ꯑꯍꯨꯝꯅ ꯎꯔꯝꯃꯤ꯫ ꯃꯗꯨ ꯎꯕꯗ ꯍꯦꯟꯅ ꯀꯤꯈ꯭ꯔꯦ꯫ ꯅꯨꯄꯤ ꯑꯗꯨ ꯎꯕꯗ ꯃꯈꯣꯏ ꯑꯍꯨꯝꯗꯤ ꯈꯪꯄ꯭ꯔꯦꯛ ꯈꯪꯉꯤ꯫ ꯃꯁꯝꯅ ꯃꯃꯥꯏ ꯈꯨꯝꯗꯨꯅ ꯆꯠꯂꯤꯕꯤ ꯑꯗꯨ ꯎꯕꯗ ꯍꯦꯟꯅ ꯑꯀꯤꯕ ꯐꯥꯎꯈ꯭ꯔꯦ꯫ ꯃꯈꯣꯏ ꯑꯍꯨꯝ ꯑꯗꯨ ꯑꯃꯒ ꯑꯃꯒ ꯀꯣꯏꯁꯤꯟꯅꯗꯨꯅ ꯃꯁꯥꯁꯤꯡ ꯑꯗꯨ ꯅꯤꯛꯈ꯭ꯔꯦ꯫ ꯄꯨꯡꯉꯧ ꯐꯅꯦꯛ ꯑꯃ ꯁꯦꯠꯂꯤ꯫ ꯅꯨꯄꯤ ꯑꯗꯨ ꯑꯉꯧꯕ ꯐꯤ ꯑꯃ ꯏꯜꯂꯤ꯫ ꯃꯁꯥ ꯃꯁꯛ ꯑꯗꯨꯗꯤ ꯎꯒꯦ ꯍꯥꯏꯕ ꯐꯪꯗꯦ꯫ ꯀꯤꯃꯟꯈꯤꯕꯅ ꯃꯃꯤꯠꯁꯤꯡ ꯑꯗꯨ ꯎꯏꯁꯤꯜꯂꯤ꯫ ꯑꯗꯨꯒ ꯇꯞꯅ ꯃꯈꯣꯏꯁꯤꯡ ꯑꯗꯨ ꯂꯩꯃꯥꯏꯔꯣꯝꯗ ꯇꯞꯅ ꯃꯃꯤꯠ ꯑꯗꯨ ꯄꯥꯡꯊꯣꯛꯅꯔꯛꯏ꯫ ꯃꯇꯝ ꯑꯗꯨꯗꯁꯨ ꯃꯌꯥꯗ ꯀꯣꯡꯒꯣꯜ ꯀꯥꯕ ꯃꯈꯩ ꯃꯈꯥꯗꯒꯤ ꯃꯈꯣꯏ ꯑꯍꯨꯝꯗ ꯃꯌꯥ ꯂꯥꯎꯅ ꯀꯥꯊꯣꯛꯇꯨꯅ ꯌꯦꯡꯗꯨꯅ ꯂꯩꯔꯝꯃꯤ꯫ ꯅꯨꯄꯤ ꯑꯗꯨꯒꯤ ꯃꯁꯛ ꯑꯗꯨ ꯎꯕꯗ ꯍꯦꯟꯅ ꯄꯥꯈꯠꯈ꯭ꯔꯦ꯫ ꯈꯪꯂꯥꯎ ꯂꯥꯎꯔꯛꯄꯗ ꯃꯥꯏꯕ ꯑꯗꯨ ꯐꯥꯎꯕ ꯌꯥꯎꯅ ꯈꯪꯉꯤ꯫ ꯑꯗꯨꯕꯨ ꯃꯥꯏꯕ ꯑꯗꯨ ꯇꯨꯡ ꯍꯟꯅ ꯌꯦꯡꯂꯛꯇꯦ꯫ ꯅꯨꯄꯥ ꯃꯈꯣꯏ ꯑꯍꯨꯝꯗꯤ ꯃꯥꯏꯀꯩ ꯈꯪꯗ ꯆꯦꯟꯊꯣꯛꯀꯦ ꯇꯧꯏ꯫ ꯅꯨꯄꯤ ꯑꯗꯨꯒꯤ ꯃꯁꯛꯁꯤꯡ ꯑꯗꯨ ꯎꯔꯒ ꯃꯃꯤꯠ ꯑꯅꯤꯃꯛꯁꯨ ꯌꯥꯎꯗ꯭ꯔꯕꯤ, ꯃꯤꯠ ꯑꯗꯨꯒꯤ ꯃꯅꯨꯡꯗꯒꯤ ꯑꯃꯨꯕ ꯃꯆꯨꯒꯤ ꯏꯈꯦꯡ ꯁꯤꯟꯊꯔꯛꯂꯤꯕ ꯑꯗꯨ ꯎꯔꯒ ꯍꯦꯟꯅ ꯑꯀꯤꯕꯒꯤ ꯃꯁꯛ ꯑꯣꯏꯈ꯭ꯔꯦ꯫ ꯃꯨꯈꯥꯏ ꯑꯗꯨꯗꯤ ꯃꯐꯝ ꯑꯗꯨꯗ ꯑꯗꯨꯃꯛ ꯂꯦꯞꯅ ꯂꯦꯞꯅ ꯂꯦꯞꯊꯈ꯭ꯔꯦ꯫ ꯑꯁꯨꯝꯅ ꯃꯨꯈꯥꯏꯅ ꯃꯐꯝ ꯑꯗꯨꯗ ꯋꯥꯟꯊꯈꯤꯕꯗ ꯃꯈꯣꯏ ꯑꯅꯤꯗꯤ ꯇꯧꯐꯝ ꯑꯃ ꯍꯦꯛ ꯈꯪꯈꯤꯗ꯭ꯔꯦ꯫ ꯃꯥꯏꯕ ꯑꯗꯨꯁꯨ ꯃꯥꯒꯤ ꯃꯊꯧꯗ ꯄꯨꯛꯅꯤꯡ ꯍꯦꯟꯅ ꯍꯦꯟꯅ ꯂꯨꯞꯁꯤꯟꯈ꯭ꯔꯦ꯫ ꯇꯨꯡ ꯍꯟꯅ ꯌꯦꯡꯂꯛꯇ꯭ꯔꯦ ꯃꯥꯏꯕ꯫ ꯉꯝꯕꯅ, "ꯀꯩꯅꯣ ꯇꯧꯗꯣꯏꯁꯤꯕꯣ? ꯑꯃꯁꯤꯗꯤ ꯋꯥꯈꯜ ꯇꯥꯗ ꯂꯩꯃꯥꯏꯁꯤꯗ ꯋꯥꯟꯊꯗꯨꯅ ꯂꯩꯈ꯭ꯔꯦ꯫" ꯖꯒꯠ ꯑꯗꯨꯁꯨ ꯃꯁꯥ ꯅꯤꯛꯂꯦ꯫ ꯑꯀꯤꯕ ꯑꯃꯒ ꯂꯣꯏꯅꯗꯨꯅ ꯌꯨꯝ ꯑꯗꯨꯒꯤ ꯌꯨꯝꯊꯛꯇ ꯌꯦꯡꯈꯠꯂꯨꯕꯗ ꯅꯨꯄꯤ ꯑꯃꯅ ꯃꯈꯣꯡ ꯑꯅꯤꯗꯨ ꯌꯥꯟꯊꯗꯨꯅ ꯌꯨꯝ ꯑꯗꯨꯒꯤ ꯁꯥꯏꯖꯤꯟꯗ ꯃꯈꯣꯡ ꯑꯅꯤ ꯍꯥꯏꯗꯨꯅ ꯐꯝꯂꯤꯕ ꯑꯗꯨ ꯍꯦꯛ ꯎꯔꯨꯔꯦ꯫ ꯃꯗꯨ ꯎꯕꯗ ꯖꯒꯠꯇꯨ ꯈꯪꯄ꯭ꯔꯦꯛ ꯈꯪꯉꯤ꯫ ꯑꯁꯨꯝꯅ ꯐꯅ ꯀꯤꯔꯁꯨ ꯃꯈꯣꯏ ꯂꯩ ꯑꯗꯨꯗꯒꯤ ꯃꯄꯥꯟꯗ ꯍꯦꯟꯗꯣꯛꯀꯦ ꯍꯥꯏꯅꯗꯤ ꯈꯜꯂꯨꯗꯦ꯫ ꯍꯦꯟꯁꯨ ꯍꯦꯟꯗꯣꯛꯂꯨꯗꯦ꯫ ꯑꯁꯨꯝꯅ ꯂꯩꯔꯤꯉꯩ ꯃꯥꯏꯕ ꯑꯗꯨꯒꯤ ꯇꯨꯡꯗ ꯅꯨꯄꯤ ꯑꯃꯒꯤ ꯁꯕꯥꯟꯗ ꯃꯩꯈꯨ ꯃꯔꯛꯇ ꯐꯨꯠ ꯂꯥꯎꯅ ꯐꯥꯎꯗꯣꯛꯂꯛꯄ ꯑꯗꯨ ꯎꯕꯗ ꯃꯈꯣꯏ ꯑꯅꯤ ꯃꯤꯍꯨꯟ ꯁ꯭ꯋꯥꯏ ꯂꯥꯎꯈ꯭ꯔꯦ꯫ ꯅꯨꯄꯤ ꯑꯗꯨꯒꯤ ꯃꯩꯅ ꯆꯥꯛꯈ꯭ꯔꯕ ꯃꯈꯨꯠ ꯑꯗꯨ ꯀꯔꯨꯝ ꯀꯔꯨꯝꯁꯨ ꯇꯧꯔꯤ꯫ ꯅꯨꯄꯤ ꯑꯗꯨꯅ ꯃꯥꯏꯕ ꯑꯗꯨꯒꯤ ꯃꯁꯥꯗ ꯊꯦꯡꯅꯅꯕ ꯀꯟꯅ ꯍꯣꯠꯅꯗꯨꯅ ꯂꯩꯈ꯭ꯔꯦ꯫ ꯃꯨꯁꯤꯟ ꯃꯨꯕ ꯃꯃꯤꯠꯇꯨꯗꯒꯤ ꯃꯅꯤꯜ ꯀꯥꯔꯕ ꯑꯗꯨꯅ ꯖꯒꯠ ꯑꯃꯗꯤ ꯉꯝꯕ ꯃꯈꯣꯏ ꯑꯅꯤꯗ ꯈꯪꯌꯦꯡ ꯌꯦꯡꯂꯛꯏ꯫ ꯑꯗꯨꯒ ꯅꯣꯛꯐꯦꯠ ꯇꯧꯅ ꯃꯈꯣꯏꯒꯤ ꯃꯅꯥꯛꯇ ꯇꯞꯅ ꯆꯪꯁꯤꯜꯂꯛꯏ꯫ ꯖꯒꯠ ꯌꯥꯝꯅ ꯀꯤꯅ, "ꯚꯥꯏ, ꯃꯥꯅ ꯌꯦꯡꯉꯤꯁꯦ ꯑꯩꯉꯣꯟꯗꯅꯦ꯫ ꯑꯩ ꯌꯥꯝ ꯀꯤꯔꯦ ꯚꯥꯏ꯫ ꯅꯪ ꯑꯩꯕꯨ ꯑꯃꯨꯛꯇ ꯀꯟꯕꯤꯌꯨ꯫ ꯑꯩ ꯌꯥꯝ ꯍꯤꯡꯅꯤꯡꯉꯦ꯫ ꯁꯦ, ꯑꯩꯕꯨ ꯑꯃꯨꯛꯇ ꯀꯟꯕꯤꯌꯨ꯫ ꯑꯩꯁꯨ ꯃꯨꯈꯥꯏꯒꯨꯝꯅ ꯋꯥꯟꯊꯗꯨꯅ ꯂꯩꯈ꯭ꯔꯒꯦ꯫ ꯁꯦ, ꯑꯩꯕꯨ ꯋꯥꯟꯊꯍꯜꯂꯣ꯫ ꯑꯩ ꯃꯈꯣꯏ ꯃꯌꯥꯝꯒꯤ ꯂꯤꯂꯥꯁꯦ ꯌꯦꯡꯕ ꯉꯝꯗ꯭ꯔꯦ꯫" ꯖꯒꯠ ꯑꯗꯨꯁꯨ ꯃꯥꯒꯤ ꯊꯣꯛꯄ ꯉꯥꯡꯗꯨꯅ ꯂꯩꯈ꯭ꯔꯦ꯫ ꯉꯝꯕꯗꯨꯁꯨ ꯀꯔꯤ ꯇꯧꯅꯤ ꯍꯥꯏꯕ ꯈꯪꯗ꯭ꯔꯦ꯫ ꯇꯧꯐꯝ ꯑꯃꯠꯇ ꯈꯪꯈꯤꯗ꯭ꯔꯦ꯫ ꯑꯁꯨꯝꯅ ꯒ꯭ꯌꯥꯟ ꯉꯥꯎꯅ ꯂꯩꯔꯤꯉꯩ ꯉꯝꯕꯒꯤ ꯃꯅꯥꯗ ꯈꯣꯟꯖꯦꯜ ꯑꯃ ꯇꯥꯔꯛꯏ꯫ "ꯇꯥ ꯉꯝꯕ꯫" ꯃꯇꯝ ꯀꯨꯏꯅ ꯇꯥꯔꯨꯗ꯭ꯔꯕ, ꯇꯥꯒꯅꯤ ꯍꯥꯏꯅ ꯑꯁꯥ ꯇꯧꯔꯨꯗ꯭ꯔꯕ ꯈꯣꯟꯖꯦꯜ ꯑꯃ ꯉꯁꯤꯗꯤ ꯉꯝꯕꯒꯤ ꯃꯅꯥꯗ ꯇꯥꯔꯔꯦ꯫ ꯈꯣꯟꯖꯦꯜ ꯑꯗꯨꯒꯤ ꯇꯨꯡꯏꯟꯅ ꯁꯠ ꯌꯦꯡꯊꯣꯛꯎꯏ꯫ ꯎꯔꯦ꯫ ꯈꯔ ꯂꯥꯞꯇꯛꯅ ꯂꯩꯅꯥꯅ ꯃꯤꯠꯂꯨꯗꯒꯤ ꯄꯦꯔꯥꯡ ꯁꯤꯟꯊꯅ ꯃꯥꯒꯤ ꯗꯥ ꯉꯝꯕꯗ ꯌꯦꯡꯗꯨꯅ ꯂꯩꯔꯝꯕꯗꯨ꯫ ꯉꯝꯕ ꯑꯗꯨ ꯋꯥꯈꯜ ꯈꯟꯊꯕ ꯇꯧꯗ ꯃꯈꯣꯡ ꯑꯗꯨ ꯊꯥꯡꯒꯦ ꯇꯧꯏ꯫ ꯃꯆꯤꯟꯗꯁꯨ "ꯗꯥꯒꯤ ꯂꯩꯅꯥ" ꯑꯁꯤ ꯍꯥꯏꯅ ꯉꯝꯕ ꯑꯗꯨ ꯆꯦꯟꯊꯣꯔꯛꯀꯦ ꯇꯧꯏ꯫ ꯑꯁꯤ ꯍꯥꯏꯗꯨꯅ ꯉꯝꯕ ꯑꯗꯨ ꯆꯦꯟꯊꯣꯔꯛꯀꯦ ꯍꯦꯛ ꯇꯧꯕꯒ ꯂꯩꯅꯥꯒꯤ ꯁꯛꯂꯣꯟꯗ ꯂꯩꯔꯝꯕ ꯑꯗꯨ ꯑꯁꯦꯡꯕ ꯁꯛꯇꯝꯗ ꯑꯣꯟꯁꯤꯜꯂꯛꯏ꯫ ꯂꯩꯅꯥꯒꯤ ꯁꯛꯇꯝ ꯅꯤꯡꯈꯥꯏꯗꯨꯅ ꯃꯥꯏꯕ ꯑꯗꯨꯒꯤ ꯃꯅꯥꯛꯇ ꯄꯥꯏꯁꯤꯟꯈꯤ꯫ ꯉꯝꯕ ꯑꯗꯨ ꯋꯥꯈꯜ ꯈꯪꯂꯥꯛ ꯂꯥꯛꯏ꯫ ꯋꯥꯈꯜ ꯈꯪꯇꯥ ꯇꯥꯏ꯫ ꯃꯥꯏꯕ ꯑꯗꯨ ꯃꯁꯥꯗ ꯍꯨꯃꯥꯡ ꯀꯥꯕ ꯍꯥꯏꯕꯗꯨ ꯑꯣꯏꯔꯦ꯫ ꯃꯈꯨꯠ ꯑꯣꯏꯗꯅ ꯆꯐꯨ ꯑꯗꯨ ꯄꯥꯏꯗꯨꯅ ꯃꯁꯥꯗ ꯆꯣꯛꯊꯕ ꯇꯧꯗ ꯂꯥꯏꯔꯣꯟ ꯂꯦꯞꯇꯅ ꯁꯣꯜꯂꯤ꯫ ꯌꯨꯝ ꯑꯗꯨꯒꯤ ꯑꯀꯣꯏꯕ ꯑꯗꯨ ꯃꯅꯤꯡ ꯃꯌꯥ ꯌꯦꯅꯈꯥ ꯂꯨꯈꯥ ꯇꯝꯅꯕꯗ ꯌꯥꯗ꯭ꯔꯦ꯫ ꯁꯣꯔꯦꯟ ꯑꯄꯨꯝꯕ ꯀꯌꯥ ꯁꯥꯐꯣꯡꯂꯛꯏ꯫ ꯌꯨꯝ ꯑꯗꯨꯒꯤ ꯁꯥꯏꯖꯤꯟ ꯁꯌꯥꯗ ꯅꯞꯇꯨꯅ ꯂꯩꯈ꯭ꯔꯦ꯫ ꯇꯥꯟꯖꯥ ꯑꯗꯨꯗ ꯉꯝꯕ ꯃꯥꯒꯤ ꯃꯥꯡꯗ ꯁꯤꯂꯩꯃꯅ ꯌꯥꯝꯅ ꯋꯥꯅ ꯁꯤꯔꯝꯗꯥꯒꯤ ꯐꯤꯕꯝ ꯑꯗꯨ ꯎꯔꯛꯂꯝꯃꯤ꯫ ꯉꯁꯥꯏ ꯃꯈꯩ ꯃꯔꯥ ꯇꯞꯅ ꯁꯤꯠꯂꯝꯕ ꯅꯨꯡꯁꯤꯠꯁꯨ ꯍꯧꯖꯤꯛꯇꯤ ꯄꯣꯠꯁꯛ ꯈꯨꯗꯤꯡꯃꯛ ꯍꯨꯝꯗꯨꯅ ꯄꯨꯔꯒꯦ ꯍꯥꯏꯕꯒꯤ ꯃꯇꯥꯒꯨꯝ ꯀꯟꯈꯠꯂꯛꯏ꯫ ꯅꯨꯡꯁꯤꯠ ꯃꯥꯁꯨ ꯀꯣꯔꯧ ꯃꯥꯒꯤ ꯃꯉꯥꯜꯁꯨ ꯀꯤꯔꯨꯅꯨ꯫ ꯄꯂꯦꯝ ꯃꯥꯒꯤ ꯂꯩꯈꯣꯏꯅꯨꯡꯗ ꯆꯪꯅ ꯊꯋꯥꯏ ꯀꯌꯥꯕꯨꯅꯤ ꯍꯥꯏꯅ ꯈꯜꯂꯨ꯫ ꯊꯋꯥꯏ ꯀꯌꯥꯕꯨ ꯀꯧꯁꯤꯟꯗꯨꯅ ꯃꯩꯅ ꯆꯪꯗ꯭ꯔꯤꯕ ꯆꯐꯨ ꯑꯍꯤꯡꯕ ꯑꯗꯨꯗ ꯏꯄꯥꯅ ꯀꯧꯁꯤꯜꯂꯤ꯫ ꯃꯥꯏꯕ ꯑꯗꯨꯒꯤ ꯂꯥꯏꯔꯣꯟ ꯑꯗꯨꯅ ꯍꯦꯛ ꯁꯣꯟꯕ ꯂꯣꯏꯕꯒ ꯕꯦꯕꯦ, ꯁꯤꯂꯩꯃ ꯑꯃꯗꯤ ꯌꯥꯏꯁꯅꯥ ꯃꯈꯣꯏ ꯑꯍꯨꯝꯒꯤ ꯊꯋꯥꯏꯁꯤꯡ ꯑꯗꯨ ꯆꯐꯨ ꯑꯗꯨꯗ ꯑꯃꯃꯝꯇ ꯑꯣꯏꯅ ꯄꯥꯏꯁꯤꯜꯂꯛꯏ꯫ ꯊꯋꯥꯏꯁꯤꯡ ꯑꯗꯨꯅ ꯍꯦꯛ ꯆꯐꯨ ꯑꯗꯨꯒꯤ ꯃꯅꯨꯡꯗ ꯆꯪꯗꯨꯅ ꯂꯩꯈ꯭ꯔꯕꯗ ꯃꯥꯏꯕ ꯑꯗꯨꯅ ꯑꯉꯥꯡꯕ ꯃꯆꯨꯒꯤ ꯐꯤ ꯑꯃꯅ ꯆꯐꯨ ꯃꯈꯨꯝ ꯑꯣꯏꯗꯨꯅ ꯑꯍꯤꯡꯕ ꯂꯪꯅ ꯃꯈꯨꯝ ꯑꯗꯨꯗ ꯆꯦꯠꯅ ꯀꯤꯁꯤꯜꯂꯤ꯫ ꯑꯁꯨꯝꯅ ꯍꯦꯛ ꯇꯧꯕꯒ ꯃꯥꯏꯕ ꯑꯗꯨ ꯁꯣꯔ ꯁꯥꯡꯅ ꯍꯣꯟꯗꯣꯔꯛꯏ꯫ ꯑꯗꯨꯒ ꯇꯨꯡ ꯍꯟꯅ ꯇꯞꯅ ꯌꯦꯡꯊꯣꯔꯛꯏ꯫ ꯃꯥꯏꯕ ꯑꯗꯨꯅ ꯆꯤꯡꯂꯝꯕ ꯂꯩ ꯑꯗꯨꯒꯤ ꯃꯅꯨꯡꯗꯗꯤ ꯆꯪꯕ ꯉꯝꯗ ꯑꯀꯣꯏꯕ ꯑꯗꯨꯗ ꯀꯣꯏꯂꯩ ꯂꯩꯗꯨꯅ ꯂꯩꯔꯤꯕꯗꯨ ꯃꯍꯥꯛꯁꯨ ꯎꯔꯝꯃꯤ꯫ ꯃꯥꯏꯕ ꯑꯗꯨ ꯃꯀꯣꯛ ꯍꯥꯏꯐꯦꯠ ꯍꯥꯏ, ꯑꯗꯨꯒ ꯇꯞꯅ ꯆꯐꯨ ꯑꯗꯨ ꯄꯥꯏꯗꯨꯅ ꯃꯈꯣꯏꯅ ꯂꯩꯔꯤꯕ ꯑꯗꯨꯗ ꯆꯪꯁꯤꯜꯂꯛꯏ꯫ ꯃꯥꯏꯕ ꯑꯗꯨꯒꯤ ꯈꯣꯡꯊꯥꯡ ꯑꯗꯨꯅ ꯆꯪꯁꯤꯜꯂꯛꯄ ꯑꯗꯨꯗ ꯁꯣꯔꯦꯟ ꯑꯄꯨꯝꯕꯁꯤꯡ ꯑꯗꯨꯁꯨ ꯂꯣꯏꯅ ꯃꯥꯡꯈꯤꯔꯝꯃꯤ꯫ ꯃꯥꯏꯕ ꯑꯗꯨꯅ ꯃꯈꯨꯠꯇ ꯄꯥꯏꯔꯤꯕ ꯊꯣꯏꯗ꯭ꯔꯤꯡ ꯃꯔꯨ ꯑꯍꯤꯡꯕ ꯑꯗꯨ ꯑꯀꯣꯏꯕ ꯑꯗꯨꯗ ꯆꯥꯏꯊꯣꯛꯏ꯫ ꯃꯥꯏꯕ ꯑꯗꯨꯅ, "ꯉꯝꯕ!" ꯉꯝꯕ ꯑꯗꯨ ꯃꯃꯥꯏꯅ ꯈꯨꯔꯨꯗ ꯅꯣꯟꯊꯗꯨꯅ ꯀꯞꯂꯝꯕꯅꯤ꯫ ꯃꯥꯏꯕ ꯑꯗꯨꯅ ꯀꯧꯔꯛꯄ ꯑꯗꯨꯗ ꯉꯝꯕꯁꯨ ꯅꯣꯟꯈꯠꯇꯨꯅ ꯌꯦꯡꯂꯛꯏ꯫ ꯃꯥꯏꯕ ꯑꯗꯨꯅ ꯃꯁꯥꯗ ꯈꯔ ꯆꯣꯛꯊꯅ ꯂꯩꯔꯝꯕ ꯎꯕꯗ ꯉꯝꯕꯅ, "ꯑꯣꯖꯥ, ꯂꯥꯏ ꯈꯨꯔꯨꯝꯕ ꯂꯣꯏꯔꯕꯣ?" ꯃꯥꯏꯕ ꯑꯗꯨꯅ, "ꯂꯣꯏꯔꯦ꯫ ꯆꯐꯨ ꯑꯁꯤꯗ ꯊꯋꯥꯏꯁꯤꯡ ꯑꯗꯨ ꯍꯥꯞꯆꯤꯟꯗꯨꯅ ꯊꯝꯈ꯭ꯔꯕꯅꯤ꯫ ꯂꯥꯛꯑꯣ, ꯑꯍꯤꯡꯒꯤ ꯃꯇꯝ ꯌꯧꯗ꯭ꯔꯤꯉꯩ ꯂꯣꯏꯕꯤ ꯆꯤꯡꯁꯥꯡ ꯑꯃꯒꯤ ꯃꯅꯥꯛꯇ ꯆꯠꯇꯨꯅ ꯆꯐꯨ ꯑꯁꯤ ꯂꯩꯔꯣꯜꯅꯨꯡꯗ ꯐꯨꯝꯖꯤꯟꯅꯕ ꯆꯠꯂꯁꯤ꯫" ꯉꯝꯕꯅ, "ꯑꯣꯖꯥ, ꯑꯗꯨꯕꯨ ꯃꯈꯣꯏꯁꯤꯡꯗꯤ?" ꯃꯥꯏꯕ ꯑꯗꯨꯅ, "ꯃꯈꯣꯏ ꯑꯅꯤꯁꯨ ꯀꯔꯤꯁꯨ ꯇꯧꯔꯣꯏ꯫ ꯉꯥꯏꯍꯥꯛ ꯀꯤꯕꯒꯤ ꯋꯥꯟꯊꯕꯅꯤ꯫ ꯑꯀꯤꯕ ꯑꯗꯨꯅ ꯍꯧꯖꯤꯛ ꯋꯥꯈꯜ ꯇꯥꯍꯜꯂꯒꯦ ꯑꯩꯅ꯫" ꯑꯁꯤ ꯍꯥꯏꯗꯨꯅ ꯃꯥꯏꯕ ꯑꯗꯨꯅ ꯃꯨꯈꯥꯏ ꯑꯃꯗꯤ ꯖꯒꯠ ꯃꯈꯣꯏ ꯑꯅꯤꯕꯨ ꯏꯁꯤꯡꯅ ꯋꯥꯈꯜ ꯇꯥꯍꯜꯂꯤ꯫ ꯃꯈꯣꯏ ꯑꯅꯤꯁꯨ ꯇꯞꯅ ꯃꯃꯤꯠ ꯑꯗꯨ ꯄꯥꯡꯊꯣꯔꯛꯏ꯫ ꯃꯈꯣꯏ ꯉꯥꯏꯍꯥꯛꯇꯤ ꯃꯐꯝ ꯑꯗꯨꯗ ꯑꯋꯥ ꯄꯣꯊꯥꯔꯝꯃꯤ꯫ ꯑꯁꯨꯝꯅ ꯃꯈꯣꯏ ꯃꯔꯤꯁꯨ ꯌꯨꯝ ꯑꯗꯨꯗꯒꯤ ꯃꯈꯣꯡ ꯑꯗꯨ ꯊꯥꯡꯗꯣꯔꯛꯏ꯫ ꯒꯥꯔꯤ ꯑꯗꯨ ꯊꯧꯗꯨꯅ ꯆꯤꯡ ꯑꯃꯒꯤ ꯃꯅꯥꯛꯇ ꯂꯥꯛꯏ꯫ ꯃꯈꯣꯏ ꯃꯔꯤ ꯐꯅ ꯁꯥꯡꯅ ꯂꯥꯛꯑꯒ ꯃꯈꯣꯏ ꯃꯔꯤꯒꯤ ꯄꯟꯊꯨꯡꯐꯝ ꯌꯧꯔꯝꯃꯤ꯫ ꯋꯥ ꯉꯥꯡꯗ ꯒꯥꯔꯤ ꯑꯗꯨꯗꯒꯤ ꯃꯈꯣꯏ ꯃꯔꯤ ꯀꯨꯝꯊꯅꯔꯛꯏ꯫ ꯃꯁꯥꯗ ꯑꯀꯤꯕ ꯃꯆꯦꯠ ꯑꯃꯠꯇ ꯌꯥꯎꯗ ꯆꯤꯡ ꯑꯗꯨꯗ ꯀꯥꯈꯠꯂꯛꯏ꯫ ꯑꯁꯨꯝꯅ ꯈꯔ ꯀꯥꯔꯛꯂꯒ ꯃꯐꯝ ꯑꯃ ꯌꯧꯔꯝꯃꯤ꯫ ꯉꯝꯕꯅ, "ꯑꯣꯖꯥ, ꯀꯌꯥꯝ ꯋꯥꯠꯂꯤꯒꯦ? ꯋꯥꯕꯅ ꯌꯥꯗ꯭ꯔꯦ ꯑꯣꯖꯥ꯫" ꯆꯤꯡ ꯑꯗꯨ ꯀꯥꯔꯛꯄꯗ ꯃꯈꯣꯏ ꯑꯍꯨꯝꯗꯤ ꯑꯋꯥꯕ ꯑꯃ ꯃꯥꯌꯣꯛꯅꯔꯦ꯫ ꯆꯤꯡ ꯑꯗꯨꯗ ꯐꯅ ꯋꯥꯡꯅꯗꯤ ꯀꯥꯔꯛꯂꯕꯅꯤ꯫ ꯃꯥꯏꯕ ꯑꯗꯨꯅ ꯑꯁꯨꯝꯅ ꯀꯣꯏꯅ ꯌꯦꯡꯂꯛꯄꯗ ꯈꯣꯡꯅꯥꯡ ꯑꯃ ꯃꯁꯥ ꯃꯔꯦꯡ ꯐꯟꯅ ꯍꯧꯔꯤꯕ ꯑꯗꯨ ꯎꯕꯗ ꯃꯥꯏꯕ ꯑꯗꯨ ꯅꯣꯛꯐꯦꯠ ꯇꯧꯅ ꯆꯪꯁꯤꯜꯂꯤ꯫ ꯈꯣꯡꯅꯥꯡ ꯑꯗꯨꯒꯤ ꯃꯅꯥꯛꯇ ꯃꯈꯣꯏ ꯑꯍꯨꯝꯁꯨ ꯃꯥꯏꯕ ꯑꯗꯨꯒꯤ ꯃꯅꯥꯛꯇ ꯆꯪꯁꯤꯜꯂꯛꯇꯨꯅ ꯃꯥꯏꯕ ꯑꯗꯨꯅ ꯂꯦꯞꯂꯤꯕ ꯃꯐꯝ ꯑꯗꯨꯗ ꯂꯦꯞꯄꯤ꯫ ꯑꯁꯨꯝꯅ ꯂꯦꯞꯄꯝꯕꯗꯒꯤ ꯃꯥꯏꯕ ꯑꯗꯨ ꯈꯔ ꯆꯠꯊꯣꯛꯇꯨꯅ ꯂꯩ꯫ ꯑꯗꯨꯒ ꯈꯣꯡꯅꯥꯡ ꯑꯗꯨꯒꯤ ꯑꯀꯣꯏꯕ ꯑꯗꯨ ꯀꯣꯏꯌꯦꯡ ꯌꯦꯡꯏ꯫ ꯈꯣꯡꯅꯥꯡ ꯑꯗꯨꯗꯒꯤ ꯈꯔ ꯆꯠꯊꯣꯛꯅ ꯆꯤꯡ ꯂꯩꯕꯥꯛ ꯑꯗꯨ ꯇꯧꯊꯣꯛꯏ꯫ ꯉꯝꯕ, ꯃꯨꯈꯥꯏ ꯑꯃꯗꯤ ꯖꯒꯠ ꯃꯈꯣꯏ ꯑꯍꯨꯝ ꯆꯪꯗꯨꯅ ꯂꯩꯕꯥꯛ ꯑꯗꯨ ꯀꯟꯅ ꯇꯧꯊꯣꯛꯄ ꯍꯣꯠꯅꯔꯤ꯫ ꯑꯁꯨꯝꯅ ꯈꯔ ꯇꯧꯊꯣꯛꯄ ꯂꯣꯏꯔꯗꯨꯅ ꯃꯥꯏꯕ ꯑꯗꯨꯗ ꯍꯪꯂꯛꯏ꯫ ꯃꯨꯈꯥꯏꯅ, "ꯑꯣꯖꯥ, ꯁꯤ ꯌꯥꯔꯗ꯭ꯔꯥ? ꯑꯃꯨꯛꯇ ꯌꯦꯡꯕꯤꯌꯨ ꯑꯣꯖꯥ꯫" ꯃꯥꯏꯕ ꯑꯗꯨꯅ, "ꯀꯗꯥꯏ? ꯌꯥꯔꯅꯤ, ꯑꯗꯨꯗ ꯌꯥꯔꯅꯤ꯫" ꯑꯁꯨꯝꯅ ꯃꯥꯏꯕ ꯑꯗꯨꯒꯤ ꯋꯥꯐꯝ ꯑꯗꯨ ꯇꯥꯔꯒ ꯃꯈꯣꯏ ꯑꯍꯨꯝꯁꯨ ꯂꯩꯕꯥꯛ ꯇꯧꯕ ꯂꯦꯞꯂꯝꯃꯤ꯫ ꯑꯗꯨꯒ ꯃꯥꯏꯕ ꯑꯗꯨꯅ ꯆꯐꯨ ꯑꯗꯨ ꯂꯩꯅꯨꯡꯗ ꯇꯞꯅ ꯊꯝꯃꯤ꯫ ꯑꯁꯨꯝꯅ ꯍꯦꯛ ꯇꯧꯕꯒ ꯃꯐꯝ ꯑꯗꯨꯗ ꯑꯀꯟꯕ ꯅꯨꯡꯁꯤꯠ ꯀꯌꯥꯅꯤ ꯁꯤꯜꯂꯛꯂꯤꯕ꯫ ꯃꯗꯨꯅ ꯃꯔꯝ ꯑꯣꯏꯔꯒ ꯃꯈꯣꯏ ꯃꯔꯤ ꯃꯃꯤꯠ ꯐꯥꯎꯕ ꯄꯥꯡꯕ ꯉꯝꯗ꯭ꯔꯦ꯫ ꯃꯥꯏꯕ ꯑꯗꯨꯅ, "ꯅꯈꯣꯏ ꯑꯍꯨꯝ ꯆꯪꯗꯨꯅ ꯂꯩꯕꯥꯛ ꯑꯗꯨ ꯐꯨꯝꯖꯤꯜꯂꯨ, ꯑꯗꯨꯒ ꯆꯐꯨ ꯑꯗꯨꯗꯤ ꯆꯨꯝꯍꯜꯂꯨꯀꯣ, ꯑꯃꯨꯛ ꯐꯩꯈꯤꯅꯤ꯫" ꯃꯥꯏꯕ ꯑꯗꯨꯒꯤ ꯋꯥꯐꯝ ꯑꯗꯨ ꯍꯦꯛ ꯇꯥꯕ ꯂꯣꯏꯕꯒ ꯃꯈꯣꯏ ꯑꯍꯨꯝꯁꯨ ꯄꯟꯊꯕ ꯇꯧꯗ ꯊꯕꯛ ꯑꯗꯨ ꯁꯠ ꯇꯧꯊꯣꯛꯏ꯫ ꯑꯗꯨꯒ ꯑꯁꯨꯝꯅ ꯂꯩꯕꯥꯛ ꯑꯗꯨ ꯐꯨꯝꯖꯤꯟꯕ ꯂꯣꯏꯔꯗꯨꯅ ꯃꯈꯣꯏ ꯃꯔꯤ ꯑꯗꯨ ꯃꯐꯝ ꯑꯗꯨꯗꯒꯤ ꯈꯣꯡꯂꯩ ꯊꯨꯅ ꯊꯣꯛꯂꯛꯏ꯫ ꯃꯈꯣꯏꯅ ꯊꯣꯛꯂꯛꯇ꯭ꯔꯤꯉꯩ ꯃꯥꯏꯕ ꯑꯗꯨꯅ ꯃꯐꯝ ꯑꯗꯨꯗ ꯂꯥꯏꯔꯣꯟ ꯑꯃ ꯁꯣꯟꯗꯨꯅ ꯊꯝꯕꯤꯔꯝꯃꯤ꯫ ꯃꯐꯝ ꯑꯗꯨꯗ ꯃꯈꯣꯏꯁꯨ ꯄꯟꯊꯕ ꯇꯧꯗ ꯑꯗꯨꯃꯛ ꯊꯣꯛꯂꯛꯂꯦ꯫ ꯃꯈꯣꯏ ꯃꯔꯤ ꯆꯪꯗꯨꯅ ꯇꯧꯔꯝꯂꯤꯕ ꯊꯕꯛ ꯑꯗꯨ ꯂꯣꯏꯔꯗꯨꯅ ꯒꯥꯔꯤ ꯑꯗꯨ ꯊꯧꯗꯨꯅ ꯃꯌꯨꯝ ꯃꯥꯏꯀꯩ ꯄꯥꯡꯂꯛꯏ꯫ ꯃꯥꯏꯕ ꯑꯗꯨꯒꯤ ꯊꯕꯛꯇꯨ ꯂꯣꯏꯔꯛꯄꯗ ꯃꯁꯥꯗ ꯌꯥꯝꯅ ꯍꯩꯅꯗꯕ ꯑꯃꯗꯤ ꯑꯣꯏꯔꯦ꯫ ꯃꯁꯥꯗ ꯄꯥꯈꯠꯄ ꯑꯃ ꯐꯥꯎꯔꯛꯏ꯫ ꯃꯥꯏꯕ ꯑꯗꯨꯒ ꯐꯝꯃꯤꯟꯅꯔꯤꯕ ꯖꯒꯠꯅ ꯃꯥꯏꯕ ꯑꯗꯨꯒꯤ ꯐꯤꯕꯝ ꯑꯗꯨ ꯎꯔꯕꯗ ꯍꯪꯂꯛꯏ, "ꯑꯣꯖꯥ, ꯀꯩꯗꯧꯕ ꯌꯥꯎꯔꯒꯦ? ꯀꯩꯅꯣ ꯑꯣꯖꯥꯅ ꯇꯧꯔꯛꯏꯁꯤꯕꯣ?" ꯃꯥꯏꯕ ꯑꯗꯨꯅ, "ꯍꯥ? ꯀꯔꯤ? ꯍꯥ? ꯀꯩꯗꯧꯔꯒꯦ ꯑꯩꯕꯨ? ꯀꯩꯁꯨ ꯇꯧꯗꯦꯗ꯫" ꯃꯁꯥꯗ ꯌꯥꯝꯅ ꯍꯩꯅꯗꯕ ꯑꯃꯗꯤ ꯑꯣꯏꯔꯦ ꯃꯥꯏꯕ ꯑꯗꯨ꯫ ꯑꯁꯨꯝ ꯑꯁꯨꯝ ꯆꯤꯡꯅꯕ ꯍꯦꯜꯂꯛꯏ꯫ ꯃꯥꯏꯕ ꯑꯗꯨ ꯒꯥꯔꯤ ꯇꯣꯡꯂꯤꯕꯗꯨ ꯇꯣꯡꯐꯝ ꯑꯃ ꯈꯪꯗꯦ꯫ ꯋꯥꯈꯜ ꯀꯌꯥꯅꯤ ꯈꯜꯂꯤꯕ꯫ ꯀꯔꯤꯅꯣ ꯃꯥꯒꯤ ꯊꯋꯥꯏꯅ ꯃꯐꯝ ꯑꯗꯨꯗ ꯂꯩꯔꯝꯃꯤꯗꯤ? ꯃꯥꯗꯤ ꯃꯐꯝ ꯑꯗꯨꯗ ꯀꯝꯗꯧꯅ? ꯑꯩ ꯀꯩꯗꯧꯅꯤ? ꯍꯧꯖꯤꯛꯀꯤ ꯊꯋꯥꯏꯁꯤꯡ ꯑꯗꯨꯒ ꯑꯃꯨꯛ ꯄꯨꯟꯈ꯭ꯔꯗꯤ ꯑꯩꯗꯤ ꯀꯔꯝ ꯇꯧꯅꯤ? ꯀꯩꯅꯣ, ꯉꯁꯤꯗꯤ ꯏꯁꯥꯁꯤ ꯌꯥꯝꯅ ꯀꯤꯔꯛꯏꯁꯦ꯫ ꯑꯩ ꯉꯁꯤꯗꯤ ꯏꯁꯥꯗ ꯑꯀꯤꯕ ꯑꯃ ꯐꯥꯎꯔꯛꯏ꯫ ꯍꯥ, ꯈꯪꯂꯦ꯫ ꯍꯟꯗꯛꯁꯨ ꯑꯃꯨꯛ ꯂꯥꯟꯊꯦꯡꯅꯕ ꯇꯥꯔꯕ꯭ꯔꯥ? ꯑꯩꯅ ꯐꯥꯖꯤꯟꯗꯨꯅ ꯊꯝꯈ꯭ꯔꯕꯅꯤ꯫ ꯀꯅꯥꯅ ꯑꯃꯨꯛ ꯂꯧꯊꯣꯛꯏꯕ? ꯃꯍꯥꯛꯇꯤ, ꯑꯁ, ꯀꯔꯤ ꯇꯧꯗꯣꯏꯅꯣ ꯈꯪꯗ꯭ꯔꯦ꯫ ꯑꯁꯨꯝꯅ ꯋꯥꯈꯟꯗ ꯈꯟꯕ ꯑꯗꯨ ꯒꯥꯔꯤ ꯇꯣꯡ ꯇꯣꯡꯅ ꯃꯀꯣꯛ ꯅꯣꯟꯊꯗꯨꯅ ꯃꯈꯨꯠꯅ ꯃꯀꯣꯛ ꯄꯥꯏꯈ꯭ꯔꯦ꯫ ꯃꯥꯏꯕ ꯑꯗꯨꯒꯤ ꯐꯤꯕꯝ ꯑꯗꯨ ꯎꯔꯒ ꯃꯈꯣꯏ ꯑꯍꯨꯝꯗꯤ ꯑꯉꯛꯄ ꯍꯥꯏꯕꯗꯨ ꯑꯣꯏꯔꯦ꯫ ꯃꯨꯈꯥꯏꯅ ꯍꯥꯏ, "ꯑꯣꯖꯥ, ꯀꯩꯗꯧꯕ ꯌꯥꯎꯔꯒꯦ? ꯊꯋꯥꯏꯁꯤꯡ ꯑꯗꯨꯁꯨ ꯂꯣꯏꯁꯤꯟꯈ꯭ꯔꯦ꯫ ꯑꯗꯨꯒ ꯑꯣꯖꯥꯅ ꯑꯗꯨ ꯋꯥꯈꯜ ꯅꯨꯡꯉꯥꯏꯇ꯭ꯔꯤꯗꯤ ꯀꯔꯤꯒꯤꯅꯣ ꯑꯣꯖꯥ?" ꯃꯥꯏꯕ ꯑꯗꯨ ꯃꯊꯥ ꯁꯥꯅ ꯍꯥꯏꯔꯛꯏ, "ꯅꯈꯣꯏꯒꯤ ꯑꯣꯏꯅꯗꯤ ꯑꯋꯥꯕ ꯃꯥꯌꯣꯛꯅꯕ ꯂꯣꯏꯔꯦ, ꯑꯗꯨꯕꯨ ꯑꯩꯒꯤꯗꯤ ꯉꯁꯤ ꯑꯃꯨꯛ ꯑꯋꯥꯕ ꯑꯃꯒ ꯊꯦꯡꯅꯕ ꯇꯥꯔꯤ꯫ ꯃꯥꯒꯤ ꯃꯤꯠꯌꯦꯡꯗꯣ ꯅꯈꯣꯏꯅ ꯎꯗ꯭ꯔꯁꯨ ꯑꯩꯅꯗꯤ ꯃꯌꯦꯛ ꯁꯦꯡꯅ ꯎꯏ꯫ ꯉꯁꯥꯏ ꯃꯐꯝ ꯑꯗꯨꯗ ꯑꯀꯟꯕ ꯅꯨꯡꯁꯤꯠ ꯁꯤꯠꯆꯤꯜꯂꯛꯂꯤꯕꯗꯣ, ꯃꯗꯨꯒꯤ ꯃꯔꯝ ꯅꯈꯣꯏꯅ ꯈꯪꯗ꯭ꯔꯁꯨ ꯑꯩꯅꯗꯤ ꯈꯪꯉꯤ꯫" ꯃꯨꯈꯥꯏꯅ, "ꯀꯔꯤ ꯃꯔꯝ ꯂꯩꯕꯒꯤꯅꯣ? ꯑꯣꯖꯥ, ꯑꯗꯨꯗꯤ ꯀꯔꯤ ꯃꯔꯝ ꯂꯩꯕꯒꯤꯅꯣ? ꯑꯩꯈꯣꯏꯗꯤ ꯏꯆꯝ ꯆꯝꯕ ꯅꯨꯡꯁꯤꯠ ꯑꯣꯏꯅ ꯈꯜꯂꯨꯏ꯫" ꯃꯥꯏꯕ ꯑꯗꯨꯅ, "ꯃꯇꯝ ꯀꯨꯏꯅ ꯐꯥꯖꯤꯟꯗꯨꯅ ꯊꯝꯃꯨꯔꯕ ꯊꯋꯥꯏ ꯃꯤ ꯑꯃ ꯃꯐꯝ ꯑꯗꯨꯗ ꯂꯩꯔꯝꯃꯤ꯫ ꯊꯋꯥꯏ ꯑꯗꯨ ꯑꯗꯨꯛꯀꯤ ꯃꯇꯤꯛ ꯃꯊꯧꯅꯥ ꯌꯥꯝꯅ ꯂꯩ꯫ ꯑꯩꯅ ꯌꯥꯝꯅ ꯋꯥꯅ ꯊꯦꯡꯅꯈꯤꯕ ꯊꯋꯥꯏꯅꯤ꯫ ꯑꯗꯨꯕꯨ ꯀꯝꯗꯧꯅ ꯃꯥꯅ ꯃꯐꯝ ꯑꯗꯨꯗ ꯂꯩꯔꯝꯂꯤꯕꯅꯣ ꯍꯥꯏꯕ ꯑꯩ ꯈꯪꯗ꯭ꯔꯦ꯫ ꯅꯈꯣꯏꯒꯤ ꯊꯕꯛ ꯂꯣꯏꯈ꯭ꯔꯕ ꯇꯨꯡꯁꯤꯗ ꯑꯃꯨꯛ ꯅꯧꯅ ꯃꯥꯒ ꯊꯦꯡꯅꯅꯕ ꯁꯦꯝ ꯁꯥꯗꯕ ꯌꯥꯔꯣꯏꯗꯧꯔꯤ꯫ ꯑꯗꯨꯒ ꯅꯈꯣꯏꯒꯤꯁꯨ ꯃꯐꯝ ꯑꯗꯨꯗ ꯇꯥꯏꯕꯪ ꯃꯤꯑꯣꯏꯕ ꯑꯃ ꯍꯦꯛ ꯆꯪꯗꯨꯅ ꯆꯐꯨ ꯍꯥꯡꯗꯣꯛꯎꯔꯕ, ꯅꯈꯣꯏꯒꯤ ꯄꯨꯟꯁꯤꯁꯨ ꯑꯃꯨꯛ ꯑꯩꯅ ꯇꯧꯔꯤꯁꯦ ꯑꯁꯨꯝꯅ ꯇꯧꯅꯤ꯫" ꯑꯁꯨꯝꯅ ꯋꯥꯔꯤ ꯀꯌꯥ ꯑꯃ ꯁꯥꯟꯅꯗꯨꯅ ꯃꯥꯏꯕ ꯑꯗꯨꯒꯤ ꯌꯨꯝ ꯇꯝꯅ ꯒꯥꯔꯤ ꯑꯗꯨ ꯊꯧꯗꯨꯅ ꯂꯥꯛꯏ꯫ ꯑꯁꯨꯝꯅ ꯃꯥꯏꯕ ꯑꯗꯨꯒꯤ ꯌꯨꯝꯁꯨ ꯌꯧꯔꯗꯨꯅ ꯃꯥꯏꯕ ꯑꯗꯨꯒꯤ ꯌꯨꯝ ꯃꯅꯨꯡꯗ ꯃꯈꯣꯏ ꯃꯔꯤ ꯆꯪꯂꯛꯇꯨꯅ ꯑꯍꯤꯡ ꯑꯗꯨ ꯄꯣꯊꯥꯅꯅꯕ ꯇꯧꯔꯝꯃꯤ꯫ ꯃꯥꯏꯕ ꯑꯗꯨ ꯄꯣꯊꯥꯅꯅꯕ ꯍꯥꯏꯗꯨꯅ ꯌꯨꯝ ꯑꯗꯨꯕꯨ ꯀꯣꯟꯕꯤꯔꯤꯕ ꯏꯄꯥ ꯏꯕꯨꯡꯉꯣ ꯂꯥꯏꯅꯤꯡꯊꯧꯕꯨ ꯈꯨꯔꯨꯝꯗꯨꯅ ꯃꯥꯒꯤ ꯀꯥꯗ ꯆꯪꯂꯛꯇꯨꯅ ꯑꯍꯤꯡ ꯑꯗꯨ ꯄꯣꯊꯥꯔꯝꯃꯤ꯫ ꯁꯣꯝꯗꯅ ꯃꯨꯈꯥꯏꯅ, "ꯑꯩꯈꯣꯏꯒꯤ ꯗꯁꯥ ꯑꯃꯗꯤ ꯂꯣꯏꯈ꯭ꯔꯦ, ꯑꯗꯨꯒ ꯑꯣꯖꯥꯒꯤ ꯈꯟꯕꯗ ꯑꯁ, ꯌꯥꯝ ꯅꯨꯡꯉꯥꯏꯇꯦꯕꯣ꯫ ꯉꯁꯥꯏ ꯑꯣꯖꯥꯒꯤ ꯃꯇꯧꯗꯣ ꯑꯩ ꯌꯦꯡꯕ ꯉꯝꯗꯦ꯫" ꯉꯝꯕꯅ, "ꯑꯗꯣ ꯀꯔꯤꯗꯤ ꯇꯧꯔꯨꯅꯤ? ꯑꯩꯈꯣꯏꯅ ꯅꯨꯡꯉꯥꯏꯇꯦ ꯍꯥꯏꯗꯨꯅꯕꯨ ꯑꯩꯈꯣꯏꯅ ꯀꯔꯤ ꯃꯇꯦꯡꯅꯣ ꯑꯣꯖꯥꯗ ꯄꯥꯡꯗꯣꯏꯁꯤꯕꯣ? ꯑꯣꯖꯥꯒꯤꯁꯤꯗꯤ ꯑꯩꯈꯣꯏꯅ ꯎꯒꯦ ꯍꯥꯏꯕ ꯐꯪꯗ꯭ꯔꯕ ꯊꯕꯛꯅꯤ꯫ ꯑꯁꯤꯗꯤ ꯅꯣꯡꯃꯩꯒꯤ ꯃꯊꯧ ꯇꯥꯗ꯭ꯔꯦ꯫ ꯑꯁꯤꯗꯤ ꯇꯥꯏꯔꯦꯟꯒꯤ ꯃꯊꯧ, ꯈꯪꯉꯕ? ꯅꯠꯇꯦ, ꯑꯁꯤꯗꯕꯨ ꯑꯩꯈꯣꯏꯅ ꯀꯩꯗꯧꯔꯨꯗꯣꯏꯅꯣꯕ? ꯑꯗꯨꯅ ꯇꯨꯃꯤꯟ ꯂꯩꯕ ꯇꯥꯕꯅꯤ꯫ ꯑꯩꯈꯣꯏꯅ ꯉꯝꯕ ꯍꯥꯏꯔꯗꯤ ꯁꯦꯜꯒꯤ ꯃꯇꯦꯡ ꯄꯥꯡꯕ, ꯁꯤꯗꯒꯤ ꯍꯦꯟꯅꯗꯤ ꯑꯩꯈꯣꯏꯅ ꯀꯔꯤ ꯎꯄꯥꯏ ꯂꯩꯔꯨꯅꯤ? ꯑꯩꯈꯣꯏꯒꯤ ꯎꯄꯥꯏ ꯑꯃꯠꯇ ꯂꯩꯇ꯭ꯔꯦ꯫" ꯌꯨꯝꯖꯥꯎ ꯑꯗꯨꯒꯤ ꯊꯣꯡ ꯑꯗꯨ ꯇꯞꯅ ꯍꯥꯡꯗꯣꯛꯇꯨꯅ ꯊꯥꯡꯅꯤꯡꯗ ꯊꯥꯡꯅꯤꯡꯗ ꯃꯈꯣꯡ ꯑꯗꯨ ꯊꯥꯡꯗꯨꯅ ꯆꯠꯈ꯭ꯔꯦ꯫ ꯃꯁꯥꯅ ꯆꯠꯂꯤꯕ ꯂꯝꯕꯤ ꯑꯗꯨ ꯀꯥꯏꯗꯅꯣ ꯍꯥꯏꯕ ꯈꯪꯖꯗꯦ꯫ ꯂꯝꯕꯤ ꯑꯗꯨꯒꯤ ꯅꯥꯛ ꯌꯦꯠꯇ ꯑꯃꯗꯤ ꯆꯠꯂꯤꯕ ꯃꯐꯝ ꯃꯐꯝ ꯑꯗꯨ ꯑꯃꯝꯕ ꯃꯔꯛꯇꯅꯤ꯫ ꯂꯝꯕꯤ ꯑꯗꯨꯒꯤ ꯅꯥꯀꯜꯗ ꯍꯧꯕ ꯎ ꯑꯃꯒꯤ ꯃꯔꯨꯝꯗꯒꯤ ꯑꯔꯪꯕ ꯃꯆꯨꯒꯤ ꯃꯤꯠ ꯃꯥꯟꯕ ꯑꯃꯅ ꯃꯥꯏꯕ ꯑꯗꯨꯅ ꯆꯠꯂꯤꯕ ꯑꯗꯨ ꯌꯦꯡꯂꯛꯏ꯫ ꯃꯥꯏꯕ ꯑꯗꯨ ꯃꯁꯥꯗ ꯆꯤꯡꯅꯕ ꯑꯃꯗꯤ ꯐꯥꯎꯔꯛꯏ꯫ ꯑꯗꯨꯕꯨ ꯀꯥ ꯍꯦꯟꯅ ꯂꯨꯅ ꯈꯟꯖꯤꯜꯂꯨꯗꯦ꯫ ꯃꯥꯒꯤ ꯆꯠꯐꯝ ꯊꯣꯛꯄ ꯑꯗꯨꯃꯛ ꯆꯠꯂꯤ꯫ ꯑꯃꯝꯕ ꯂꯝꯕꯤꯗ ꯆꯠꯂꯤꯕ ꯑꯗꯨ ꯃꯁꯥꯗꯁꯨ ꯆꯣꯛꯊꯕ ꯀꯧꯕ ꯅꯥꯏꯔꯝꯗꯦ꯫ ꯆꯠꯂꯤ꯫ ꯃꯥꯏꯕ ꯑꯗꯨꯒꯤ ꯄꯟꯊꯨꯡ ꯌꯧꯅꯅꯕ ꯍꯥꯏꯗꯨꯅ ꯃꯁꯥꯗ ꯆꯣꯛꯊꯕ ꯅꯥꯏꯗ꯫ ꯑꯁꯨꯝꯅ ꯁꯨꯝ ꯆꯠꯄꯅ ꯄꯟꯊꯨꯡ ꯑꯗꯨ ꯌꯧꯔꯕ꯭ꯔꯥ ꯈꯪꯗꯦ, ꯃꯥꯏꯕ ꯑꯗꯨ ꯆꯞ ꯂꯦꯞꯇꯨꯅ ꯂꯩꯈ꯭ꯔꯦ꯫ ꯃꯥꯏꯕ ꯑꯗꯨ ꯃꯃꯤꯠ ꯁꯠ ꯎꯏꯁꯤꯜꯂꯤ꯫ ꯅꯨꯄꯤ ꯑꯃ ꯈꯪꯄꯥꯏ ꯄꯥꯏꯁꯤꯜꯂꯛꯇꯨꯅ ꯃꯥꯏꯕ ꯑꯗꯨꯕꯨ ꯍꯥꯠꯂꯒꯦ ꯍꯥꯏꯕꯒꯤ ꯃꯇꯥꯒꯨꯝ ꯃꯥꯏꯕ ꯑꯗꯨ ꯃꯃꯤꯠ ꯁꯠ ꯄꯥꯡꯊꯣꯔꯛꯏ꯫ ꯄꯥꯏꯁꯤꯜꯂꯛꯂꯝꯕ ꯅꯨꯄꯤꯒꯤ ꯊꯋꯥꯏ ꯑꯗꯨ ꯈꯨꯗꯛ ꯑꯗꯨꯗ ꯃꯥꯡꯈꯤ꯫ "ꯏꯁ! ꯀꯔꯤ ꯃꯇꯧ ꯀꯧꯕꯒꯦ? ꯑꯩ ꯉꯁꯤꯗꯤ ꯂꯣꯏꯔꯦꯗꯅ!" ꯃꯥꯏꯕ ꯑꯗꯨ ꯋꯥꯍꯩꯁꯤ ꯍꯥꯏꯗꯨꯅ ꯁꯨꯛꯂ ꯃꯝꯂꯕ ꯑꯍꯤꯡ ꯑꯗꯨꯒꯤ ꯂꯝꯕꯤꯗ ꯇꯨꯐꯛ ꯇꯨꯐꯥꯏ ꯆꯟꯗꯨꯅ ꯂꯩ꯫ ꯑꯀꯤꯕ ꯐꯪꯂꯕ ꯑꯍꯤꯡ ꯑꯗꯨꯒꯤ ꯁꯛꯂꯣꯟꯗ ꯃꯥꯏꯕ ꯑꯗꯨꯅ ꯀꯔꯤ ꯇꯧꯒꯗꯕ? ꯑꯊꯦꯡꯕ ꯑꯍꯤꯡ ꯑꯗꯨꯒꯤ ꯃꯔꯛꯇ ꯃꯥꯏꯕ ꯑꯗꯨꯅ ꯀꯔꯤꯕꯨ ꯇꯧꯒꯗꯧꯔꯤ? ꯑꯍꯤꯡꯒꯤ ꯃꯇꯝ ꯑꯣꯏꯖꯔꯕꯁꯨ ꯃꯐꯝ ꯑꯗꯨꯗꯗꯤ ꯊꯥꯖ ꯃꯍꯥꯛꯀꯤ ꯃꯉꯥꯜ ꯊꯨꯡꯕꯤꯔꯝꯗ꯭ꯔꯦ꯫ ꯊꯥꯖ ꯃꯍꯥꯛꯀꯤ ꯃꯉꯥꯜ ꯐꯥꯎꯕ ꯌꯧꯗ ꯁꯨꯛꯂ ꯃꯝꯂꯕ ꯃꯐꯝ ꯑꯗꯨ ꯃꯥꯏꯕ ꯑꯗꯨꯗꯤ ꯃꯥꯒꯤ ꯃꯤꯠꯇ ꯃꯝꯗ꯭ꯔꯕ꯭ꯔꯥ ꯈꯪꯗꯦ꯫ ꯃꯐꯝ ꯑꯗꯨꯗ ꯂꯦꯞꯇꯨꯅ ꯂꯩꯔꯝꯕꯗꯒꯤ ꯃꯥꯏꯕ ꯑꯗꯨ ꯃꯈꯣꯡ ꯊꯥꯡꯕ ꯍꯧꯈ꯭ꯔꯦ꯫ ꯑꯃꯝꯕ ꯂꯝꯕꯤ ꯑꯗꯨꯗ ꯆꯪꯁꯤꯟꯕꯒꯤ ꯂꯣꯏꯕ ꯀꯧꯕ ꯅꯥꯏꯗ꯭ꯔꯦ꯫ ꯆꯪꯁꯤꯜꯂꯤ꯫ ꯑꯁꯨꯝꯅ ꯑꯁꯨꯝ ꯈꯔ ꯆꯠꯄ ꯍꯧꯕꯒ ꯑꯃꯨꯛ ꯆꯞ ꯂꯦꯞꯈ꯭ꯔꯦ꯫ ꯃꯐꯝ ꯑꯗꯨꯗꯁꯨ ꯃꯥꯏꯕ ꯑꯗꯨꯅ ꯑꯀꯣꯏꯕ ꯑꯗꯨꯗ ꯀꯣꯏꯅ ꯁꯨꯝ ꯌꯦꯡꯂꯛꯏ꯫ ꯑꯃꯝꯕ ꯂꯝꯕꯤꯗꯨꯗ ꯀꯔꯤꯕꯨ ꯎꯕꯅꯣ ꯈꯪꯗꯦ꯫ ꯑꯀꯣꯏꯕ ꯑꯗꯨ ꯀꯣꯏꯌꯦꯡ ꯌꯦꯡꯂꯦ꯫ ꯃꯐꯝ ꯑꯗꯨꯗ ꯃꯤꯅ ꯆꯠꯄꯒꯤ ꯃꯈꯣꯜ ꯇꯥꯔꯛꯄꯗ ꯃꯥꯏꯕ ꯑꯗꯨ ꯎ ꯃꯔꯨꯝ ꯑꯃꯗ ꯆꯪꯁꯤꯟꯗꯨꯅ ꯂꯩꯈ꯭ꯔꯦ꯫ ꯑꯁꯨꯝꯅ ꯉꯥꯏꯍꯥꯛ ꯂꯩꯔꯒ ꯇꯥꯔꯝꯕ ꯃꯈꯣꯜ ꯑꯗꯨꯁꯨ ꯇꯨꯃꯤꯟꯅ ꯂꯩꯈ꯭ꯔꯦ꯫ ꯃꯈꯣꯜ ꯃꯋꯥ ꯀꯔꯤꯃꯠꯇ ꯇꯥꯗ꯭ꯔꯕꯗꯨꯗ ꯃꯥꯏꯕ ꯑꯗꯨ ꯃꯁꯥꯗ ꯆꯤꯡꯅꯕ ꯂꯩꯇ ꯑꯃꯨꯛ ꯂꯝꯕꯤ ꯑꯗꯨꯒꯤ ꯃꯅꯨꯡꯗ ꯆꯪꯁꯤꯟꯈ꯭ꯔꯦ꯫ ꯑꯁꯨꯝꯅ ꯂꯥꯛꯄꯅ ꯃꯥꯏꯕ ꯑꯗꯨ ꯌꯨꯝ ꯑꯃ ꯂꯩꯔꯝꯕ ꯑꯗꯨꯗ ꯆꯪꯈ꯭ꯔꯦ꯫ ꯌꯨꯝ ꯑꯗꯨ ꯂꯦꯟꯇꯔꯟ ꯑꯃꯈꯛ ꯊꯥꯟꯗꯨꯅ ꯂꯩꯔꯝꯃꯤ꯫ ꯂꯦꯟꯇꯔꯟ ꯑꯗꯨ ꯄꯥꯏꯗꯨꯅ ꯌꯨꯝ ꯑꯗꯨꯗ ꯆꯪꯁꯤꯜꯂꯛꯏ꯫ ꯌꯨꯝ ꯑꯗꯨꯁꯨ ꯃꯇꯝ ꯀꯨꯏꯅ ꯂꯩꯅꯔꯨꯗ꯭ꯔꯕ ꯌꯨꯝꯅꯤ꯫ ꯑꯗꯨꯃꯛ ꯈꯪꯏ, ꯂꯩꯔꯝꯂꯤꯕ ꯐꯤꯕꯝ ꯑꯗꯨ ꯎꯕ ꯃꯇꯝꯗ꯫ ꯃꯥꯏꯕ ꯑꯗꯨꯅ ꯑꯁꯨꯝ ꯀꯣꯏꯅ ꯌꯦꯡꯂꯛꯄꯗ ꯀꯥ ꯑꯃ ꯎꯔꯝꯃꯤ꯫ ꯀꯥ ꯑꯗꯨꯗ ꯃꯍꯥꯛ ꯇꯞꯅ ꯆꯪꯁꯤꯜꯂꯛꯏ꯫ ꯑꯗꯨꯒ ꯀꯥ ꯑꯗꯨꯒꯤ ꯊꯣꯡ ꯑꯗꯨ ꯇꯞꯅ ꯍꯥꯡꯗꯣꯛꯏ꯫ ꯑꯗꯨꯒ ꯃꯣꯏꯗꯥꯏꯅ ꯍꯥꯏꯔꯛꯏ, "ꯑꯄꯥ, ꯆꯥꯛ ꯂꯣꯏꯈꯧꯂꯥ? ꯀꯩ ꯆꯥꯔꯣ ꯋꯥꯅꯦ?" ꯀꯣꯁꯤꯜꯅ, "ꯑꯧ, ꯑꯧ, ꯑꯇꯦꯡꯉꯥꯏꯅꯤ ꯆꯥꯅꯣ, ꯍꯩꯇꯧꯕꯤ ꯃꯥꯟꯃꯥꯅꯤ ꯀꯂꯥꯉꯥꯅꯣ?" ꯃꯣꯏꯗꯥꯏꯅ, "ꯑꯧ, ꯑꯄꯥ꯫" ꯑꯁꯤ ꯍꯥꯏꯔꯝꯗꯨꯅ ꯃꯣꯏꯗꯥꯏ ꯑꯗꯨ ꯆꯠꯈꯤꯔꯝꯃꯤ꯫ ꯌꯨꯝ ꯑꯗꯨꯗꯒꯤ ꯃꯈꯣꯡ ꯀꯥꯟꯊꯣꯛꯈꯤꯕꯒ ꯃꯣꯃꯣꯟ ꯃꯤꯅꯣꯛ ꯇꯧꯖꯔꯤ꯫ ꯑꯁꯨꯝꯅ ꯂꯥꯛꯄꯅ ꯃꯐꯝ ꯑꯃꯗ ꯅꯨꯄꯥ ꯑꯃ ꯉꯥꯏꯗꯨꯅ ꯂꯩꯔꯝꯕ ꯑꯗꯨ ꯎꯕꯗ ꯅꯣꯛꯃꯤ ꯅꯣꯛꯃꯤ ꯆꯪꯁꯤꯜꯂꯤ꯫ ꯑꯗꯨꯒ ꯃꯣꯏꯗꯥꯏꯅ ꯍꯥꯏ, "ꯗꯥ ꯔꯣꯍꯤꯠ꯫" ꯔꯣꯍꯤꯠꯅ, "ꯂꯥꯛꯑꯝꯃꯦꯅ꯫" ꯃꯣꯏꯗꯥꯏꯅ, "ꯈꯪꯍꯧꯗ꯭ꯔꯕꯣ?" ꯔꯣꯍꯤꯠꯅ, "ꯈꯪꯍꯧꯗ꯭ꯔꯦ꯫" ꯃꯣꯏꯗꯥꯏꯅ, "ꯀꯅꯥꯒꯤ ꯋꯥꯈꯜ ꯈꯜꯂꯤꯉꯩꯗ ꯑꯩ ꯂꯥꯛꯄ ꯈꯪꯍꯧꯗ꯭ꯔꯤꯅꯣ?" ꯔꯣꯍꯤꯠ ꯁꯣꯔ ꯑꯃ ꯁꯥꯡꯅ ꯍꯣꯟꯗꯣꯛꯇꯨꯅ, "ꯑꯩꯒꯤ ꯊꯋꯥꯏ ꯑꯣꯏꯔꯤꯕ ꯃꯍꯥꯛꯇꯣ ꯉꯁꯤ ꯄꯨꯔꯁꯤꯔꯥ ꯍꯥꯏꯅ ꯈꯜꯂꯤꯕ꯫" ꯃꯣꯏꯗꯥꯏꯅ, "ꯀꯅꯥꯕꯨ ꯑꯣꯏꯔꯤꯒꯕ ꯗꯥ ꯔꯣꯍꯤꯠꯀꯤ ꯂꯥꯏꯕꯛ ꯐꯕꯤ ꯑꯗꯨꯕꯣ?" ꯔꯣꯍꯤꯠ ꯅꯣꯛꯃꯤ ꯅꯣꯛꯃꯤ, "ꯈꯪꯅꯤꯡꯕ꯭ꯔꯣ ꯅꯪꯕꯣ?" ꯃꯣꯏꯗꯥꯏꯅ, "ꯈꯪꯅꯤꯡꯉꯤ꯫ ꯀꯥꯏ ꯂꯩꯍꯧꯒꯦ? ꯂꯥꯛꯑꯣ ꯑꯗꯨꯗꯤ, ꯁꯛ ꯈꯪꯅꯅꯕ ꯆꯠꯂꯨꯔꯁꯤ꯫" ꯑꯁꯤ ꯍꯥꯏꯗꯨꯅ ꯃꯣꯏꯗꯥꯏꯕꯨ ꯔꯣꯍꯤꯠꯅ ꯃꯈꯨꯠ ꯁꯝꯗꯨꯅ ꯆꯠꯈꯤ꯫ ꯑꯁꯨꯝꯅ ꯂꯥꯛꯄꯅ ꯔꯣꯍꯤꯠꯀꯤ ꯌꯨꯝ ꯑꯗꯨ ꯌꯧꯔꯛꯏ꯫ ꯔꯣꯍꯤꯠꯀꯤ ꯌꯨꯝꯒꯤ ꯁꯨꯃꯥꯡ ꯃꯇꯣꯟꯗ ꯂꯦꯞꯇꯨꯅ ꯔꯣꯍꯤꯠꯀꯤ ꯃꯃꯥ ꯂꯩꯃꯕꯨ ꯀꯧꯔꯤ꯫ ꯂꯩꯃ ꯑꯗꯨꯁꯨ ꯏꯃꯨꯡꯗꯒꯤ ꯃꯄꯥꯟꯗ ꯊꯣꯛꯂꯛꯏ꯫ ꯂꯩꯃ ꯈꯣꯟ ꯀꯜꯂꯞꯅ ꯍꯥꯏꯔꯛꯏ, "ꯏꯕꯨꯡꯉꯣ, ꯉꯁꯤ ꯅꯪꯅ ꯅꯃꯥ ꯑꯩꯒꯤ ꯃꯥꯌꯣꯛꯇ ꯂꯦꯞꯄꯕ ꯅꯠꯇ꯭ꯔꯣ? ꯐꯔꯦ, ꯐꯔꯦ, ꯅꯪꯅꯕꯨ ꯄꯥꯝꯃꯗꯤ ꯂꯦꯞꯄꯨ꯫ ꯑꯗꯨꯕꯨ ꯇꯧꯕꯇꯕꯨ ꯌꯨꯝꯁꯤꯗ ꯅꯨꯄꯤ ꯑꯗꯨꯒꯤ ꯈꯣꯡꯒꯨꯟꯗꯤ ꯇꯥꯕ ꯌꯥꯔꯣꯏ꯫ ꯌꯨꯝꯁꯤꯗ ꯃꯥꯒꯤ ꯆꯪꯖꯐꯝ ꯂꯩꯇꯦ꯫" ꯂꯩꯃ ꯑꯗꯨꯒꯤ ꯋꯥꯉꯥꯡ ꯑꯗꯨ ꯇꯥꯕꯗ ꯃꯈꯣꯏ ꯑꯅꯤꯗꯤ ꯑꯉꯛꯄ ꯑꯣꯏꯈ꯭ꯔꯦ꯫ ꯃꯣꯏꯗꯥꯏ ꯑꯗꯨ ꯃꯃꯥ ꯂꯩꯃꯗ ꯇꯞꯅ ꯆꯪꯁꯤꯜꯂꯛꯇꯨꯅ ꯃꯈꯣꯡ ꯄꯥꯏꯅ ꯈꯨꯔꯨꯝꯂꯛꯏ꯫ ꯑꯗꯨꯒ ꯍꯥꯏꯔꯛꯏ, "ꯏꯃꯥ, ꯅꯃꯧ ꯑꯩꯕꯨ ꯆꯤꯡꯃꯤ ꯅꯤꯉꯣꯜꯅꯤ ꯈꯟꯅ ꯍꯩꯅꯗ꯭ꯔꯕꯔꯥ? ꯅꯃꯧꯕꯨ ꯅꯨꯡꯁꯤꯕꯤꯌꯨ, ꯅꯃꯧꯕꯨ ꯅꯨꯡꯁꯤꯕꯤꯌꯨ꯫ ꯀꯩꯗꯧꯒꯦ? ꯅꯃꯧ ꯑꯩꯁꯦ ꯏꯃꯥꯒꯤ ꯅꯨꯡꯁꯤꯕ ꯏꯁꯨ ꯑꯃꯁꯨ ꯑꯩꯒꯤ ꯄꯨꯛꯅꯨꯡꯗ ꯂꯩꯔꯕꯅꯤ꯫" ꯂꯩꯃ ꯑꯗꯨꯗꯤ ꯑꯁꯥꯎꯕꯗꯨꯗ ꯊꯥꯎ ꯍꯩꯕꯒ ꯆꯞ ꯃꯥꯟꯅꯈ꯭ꯔꯦ꯫ ꯃꯈꯣꯡ ꯄꯥꯏꯗꯨꯅ ꯈꯨꯔꯨꯝꯂꯤꯕ ꯃꯣꯏꯗꯥꯏꯕꯨ ꯃꯈꯣꯡ ꯑꯗꯨꯅ ꯃꯥꯡꯒꯣꯜ ꯑꯗꯨꯗꯒꯤ ꯀꯥꯎꯊꯔꯛꯏ꯫ ꯇꯥꯟꯖꯥ ꯑꯗꯨꯗ ꯔꯣꯍꯤꯠꯁꯨ ꯆꯪꯁꯤꯜꯂꯛꯇꯨꯅ ꯃꯣꯏꯗꯥꯏꯕꯨ ꯀꯣꯟꯈꯠꯄꯤ꯫ ꯑꯗꯨꯒ ꯃꯃꯥꯗ ꯁꯥꯎꯅ ꯍꯥꯏꯔꯛꯏ, "ꯃꯃꯥ ꯑꯃ ꯑꯣꯏꯕꯗ ꯃꯇꯤꯛ ꯆꯥꯗꯕꯤ ꯅꯪꯗꯤ ꯁꯤꯖꯈꯣ꯫ ꯆꯤꯡꯃꯤ ꯇꯝꯃꯤ ꯈꯥꯏꯕ ꯅꯈꯣꯏꯗꯤ ꯁꯪꯁꯥꯔ ꯑꯁꯤꯗ ꯍꯤꯡꯉꯨꯅꯨ꯫ ꯅꯪꯒꯤ ꯅꯁꯥꯗ ꯆꯦꯜꯂꯤꯕ ꯏꯗꯣ ꯆꯤꯡꯃꯤ ꯇꯝꯃꯤ ꯖꯥꯠ ꯁꯨꯅ ꯂꯣꯏꯅ ꯆꯦꯜꯂꯤꯕ ꯉꯥꯛꯇꯅꯤ꯫ ꯅꯪ ꯃꯃꯥ ꯑꯃ ꯑꯣꯏꯕꯗ ꯃꯇꯤꯛ ꯆꯥꯗꯦ꯫ ꯑꯗꯨꯅ ꯅꯪ ꯃꯄꯣꯛ ꯀꯌꯥꯔꯛ ꯄꯣꯛꯂꯕꯁꯨ ꯅꯪ ꯅꯃꯤꯠꯇ ꯅꯆꯥ ꯎꯗꯕ ꯑꯣꯏꯌꯨꯀꯣ꯫ ꯃꯣꯏꯗꯥꯏ, ꯂꯥꯛꯑꯣ꯫ ꯌꯨꯝꯁꯤꯗ ꯂꯩꯔꯒ ꯅꯪ ꯑꯩꯒꯤ ꯃꯣꯡꯐꯝ ꯑꯣꯏꯒꯅꯤ꯫ ꯂꯥꯛꯑꯣ, ꯅꯪ ꯑꯩꯒꯤ ꯄꯨꯟꯁꯤꯒꯤ ꯑꯅꯧꯕ ꯂꯝꯕꯤ ꯑꯃ ꯁꯦꯝꯂꯨꯔꯁꯤ꯫ ꯂꯥꯛꯑꯣ, ꯆꯠꯁꯤ꯫" ꯑꯁꯤ ꯍꯥꯏꯔꯝꯗꯨꯅ ꯃꯈꯣꯏ ꯑꯅꯤ ꯌꯨꯝ ꯑꯗꯨꯗꯒꯤ ꯆꯠꯈꯤ꯫ ꯑꯁꯨꯝꯅ ꯊꯥ ꯈꯔꯗꯤ ꯍꯧꯈꯤ꯫ ꯔꯣꯍꯤꯠ ꯑꯃꯗꯤ ꯃꯣꯏꯗꯥꯏ ꯃꯈꯣꯏ ꯑꯅꯤ ꯌꯥꯝꯅ ꯅꯨꯡꯉꯥꯏꯅ ꯂꯩꯔꯝꯃꯤ꯫ ꯄꯤꯕꯨꯛꯅꯨꯡꯗ ꯅꯥꯎꯄꯣꯔꯤꯕ ꯅꯨꯡꯁꯤꯔꯕ ꯑꯉꯥꯡ ꯑꯗꯨꯁꯨ ꯉꯁꯤꯗꯤ ꯇꯥꯏꯕꯪ ꯐꯥꯎꯔꯦ꯫ ꯃꯣꯏꯗꯥꯏ ꯑꯃꯗꯤ ꯔꯣꯍꯤꯠ ꯃꯈꯣꯏ ꯑꯅꯤ ꯅꯨꯡꯉꯥꯏꯕꯒꯤ ꯉꯝꯈꯩ ꯂꯩꯈꯤꯗ꯭ꯔꯦ꯫ ꯃꯃꯥ ꯃꯄꯥ ꯑꯣꯏꯕꯤ ꯃꯈꯣꯏꯅ ꯃꯆꯥꯕꯨ ꯅꯨꯡꯁꯤꯅ ꯌꯥꯏꯁꯅꯥ ꯍꯥꯏꯅ ꯀꯧꯕꯤꯔꯝꯃꯤ꯫ ꯑꯉꯥꯡ ꯑꯗꯨꯅ ꯆꯍꯤ 1 ꯐꯥꯔꯕ ꯃꯇꯝꯗꯅꯤ ꯃꯃꯥ ꯂꯩꯃꯅ ꯃꯆꯥꯅꯨꯄꯥ ꯑꯗꯨꯅ ꯂꯩꯔꯤꯕ ꯌꯨꯝ ꯑꯗꯨꯗ ꯂꯥꯛꯏ꯫ ꯅꯨꯃꯤꯗꯥꯡꯒꯤ ꯃꯇꯝꯅꯤ꯫ ꯄꯨꯡꯁꯨ 10ꯃꯨꯛ ꯇꯥꯔꯕ ꯃꯇꯝꯅꯤ꯫ ꯃꯨꯏꯗꯥꯏꯒꯤ ꯌꯨꯝ ꯑꯗꯨꯒꯤ ꯊꯣꯡ ꯑꯗꯨ ꯀꯟꯅ ꯊꯤꯜꯂꯛꯏ꯫ ꯇꯨꯝꯂꯝꯕ ꯃꯨꯏꯗꯥꯏ ꯑꯗꯨ ꯏꯈꯪ ꯈꯪꯅ ꯐꯨꯛ ꯍꯧꯒꯠꯇꯨꯅ ꯊꯣꯡ ꯑꯗꯨ ꯍꯥꯡꯗꯣꯛꯏ꯫ ꯃꯇꯝ ꯑꯗꯨꯗꯗꯤ ꯑꯉꯛꯄ ꯍꯥꯏꯕꯗꯨ ꯑꯣꯏꯔꯦ꯫ ꯃꯍꯥꯛꯀꯤ ꯃꯄꯨꯔꯣꯏꯕ ꯑꯗꯨ ꯊꯣꯡꯖꯤꯟꯗ ꯑꯉꯥꯡꯕ ꯏꯈꯦꯡꯇ ꯇꯩꯗꯨꯅ ꯂꯩꯔꯝꯕ ꯑꯗꯨ ꯎꯕꯗ ꯍꯦꯟꯅ ꯊꯣꯏꯅ ꯀꯤꯈ꯭ꯔꯦ ꯃꯨꯏꯗꯥꯏꯗꯤ꯫ ꯔꯣꯍꯤꯠ ꯑꯋꯥꯕ ꯈꯣꯟꯖꯦꯜ ꯑꯃꯗ, "ꯃꯨꯏꯗꯥꯏ, ꯅꯪ ꯑꯉꯥꯡ ꯑꯗꯨꯒ ꯅꯊ꯭ꯋꯥꯏ ꯍꯤꯡꯅꯕ ꯆꯦꯟꯈ꯭ꯔꯣ꯫" "ꯀꯩꯅꯣ? ꯀꯩꯅꯣ ꯗꯥꯅ ꯍꯥꯏꯔꯤꯗꯨꯕꯣ? ꯁꯦ, ꯁꯦ, ꯍꯧꯒꯠꯂꯣ꯫ ꯅꯪ ꯀꯩꯗꯧꯔꯒꯦ? ꯁꯦ, ꯍꯥꯏꯌꯣ, ꯅꯪ ꯀꯩꯗꯧꯔꯒꯦ?" ꯑꯁꯨꯝꯅ ꯀꯞꯂꯝꯕꯗꯒꯤ ꯃꯤ ꯂꯥꯛꯄꯒꯤ ꯁꯥꯎꯟ ꯐꯪꯉꯤ ꯍꯥꯏꯗꯨꯅ ꯊꯣꯡꯒꯥꯜ ꯑꯗꯣꯝꯗ ꯌꯦꯡꯊꯣꯛꯂꯨꯕꯗ ꯃꯈꯣꯏ ꯈꯔ ꯆꯪꯁꯤꯜꯂꯛꯄꯗꯨ ꯎꯔꯝꯃꯤ꯫ ꯃꯗꯨ ꯎꯕꯗ ꯃꯨꯏꯗꯥꯏꯗꯤ ꯅꯨꯡꯁꯤꯔꯕ ꯃꯄꯨꯔꯣꯏꯕ ꯑꯗꯨ ꯊꯥꯗꯣꯛꯂꯝꯗꯨꯅ ꯄꯤꯛꯂꯤꯕꯤ ꯃꯆꯥꯅꯨꯄꯤ ꯑꯗꯨꯕꯨ ꯄꯝꯗꯨꯅ ꯃꯅꯤꯡ ꯊꯣꯡ ꯑꯗꯨ ꯇꯝꯅ ꯍꯥꯡꯗꯣꯛꯇꯨꯅ ꯆꯦꯟꯈ꯭ꯔꯦ꯫ ꯊꯣꯡꯖꯤꯟꯗ ꯇꯥꯗꯨꯅ ꯂꯩꯔꯤꯕ ꯔꯣꯍꯤꯠ ꯑꯗꯨ ꯃꯤꯠꯂꯨꯗꯒꯤ ꯄꯤꯔꯥꯡ ꯁꯤꯟꯊꯅ ꯃꯥꯒꯤ ꯅꯨꯄꯤꯅ ꯆꯦꯟꯈꯤꯕ ꯃꯥꯏꯀꯩ ꯑꯗꯨꯕꯨ ꯂꯦꯞꯇꯅ ꯌꯦꯡꯖꯍꯧꯔꯤ꯫ ꯃꯨꯏꯗꯥꯏꯅ ꯃꯅꯤꯡ ꯊꯣꯡꯗ ꯆꯦꯟꯈꯤꯕ ꯑꯗꯨ ꯎꯔꯗꯨꯅ ꯅꯨꯄꯥ ꯈꯔ ꯇꯥꯟꯅꯈꯤ꯫ ꯑꯃꯝꯕ ꯃꯔꯛ ꯑꯗꯨꯗ ꯃꯨꯏꯗꯥꯏꯁꯨ ꯃꯊ꯭ꯋꯥꯏ ꯍꯤꯡꯅꯅꯕ ꯍꯥꯏꯗꯨꯅ ꯑꯃꯝꯕ ꯃꯔꯛꯇ ꯆꯦꯟꯕ ꯂꯦꯞꯇꯦ꯫ ꯅꯨꯄꯥꯁꯤꯡ ꯑꯗꯨꯁꯨ ꯃꯨꯏꯗꯥꯏꯕꯨ ꯇꯥꯟꯅꯕ ꯂꯦꯞꯇꯦ꯫ ꯂꯩꯃꯅꯥꯏ, "ꯔꯣꯍꯤꯠ, ꯑꯩꯅ ꯍꯥꯏꯗ꯭ꯔꯣ? ꯑꯩꯅ ꯍꯥꯏꯕ ꯋꯥ ꯏꯜꯂꯨ ꯍꯥꯏꯅ꯫ ꯍꯧꯖꯤꯛꯇꯤ ꯀꯔꯤ ꯁꯥꯔꯦ? ꯅꯪꯒꯤ ꯅꯄꯥ ꯑꯄꯪꯕꯗꯨꯁꯨ ꯂꯩꯃ ꯑꯩꯅ ꯍꯥꯠꯄꯅꯤ꯫ ꯑꯩꯅ ꯍꯥꯠꯄꯅꯤ, ꯈꯪꯉꯕ? ꯅꯄꯥ ꯑꯗꯨꯁꯨ ꯅꯪꯒ ꯆꯞ ꯃꯥꯟꯅꯩꯅꯦ꯫ ꯑꯗꯨꯕꯨ ꯍꯧꯖꯤꯛꯇꯤ ꯂꯩꯔꯤꯕ ꯂꯟ-ꯊꯨꯝ ꯃꯌꯥꯝꯁꯤ ꯑꯩꯒꯤ, ꯑꯩꯒꯤ ꯑꯣꯏꯔꯅꯤ꯫ ꯍꯥꯠꯀꯅꯤ꯫ ꯃꯨꯏꯗꯥꯏꯁꯨ ꯃꯆꯥꯅꯨꯄꯤꯁꯨ ꯍꯥꯠꯀꯅꯤ꯫ ꯑꯩꯅ ꯇꯨꯝꯅ ꯂꯣꯏꯅ ꯍꯥꯠꯀꯅꯤ꯫ ꯑꯩꯅ ꯍꯤꯡꯅ ꯀꯅꯥꯕꯨꯁꯨ ꯊꯝꯃꯣꯏ꯫" ꯑꯁꯤ ꯍꯥꯏꯗꯨꯅ ꯂꯩꯃꯅ ꯄꯥꯏꯔꯛꯄ ꯅꯣꯡꯃꯩ ꯑꯗꯨꯅ ꯔꯣꯍꯤꯠꯀꯤ ꯑꯔꯣꯏꯕ ꯁꯣꯔ ꯍꯣꯜꯍꯟꯕꯤꯈ꯭ꯔꯦ꯫ ꯁꯣꯝꯗꯁꯨ ꯃꯊ꯭ꯋꯥꯏ ꯑꯗꯨꯇꯕꯨ ꯍꯤꯡꯂꯗꯤ ꯍꯥꯏꯗꯨꯅ ꯆꯦꯟꯕ ꯂꯦꯞꯇꯦ꯫ ꯑꯊꯦꯡꯕ ꯑꯍꯤꯡ ꯑꯗꯨꯗ ꯈꯔ ꯂꯥꯞꯇꯛꯅ ꯒꯥꯔꯤ ꯑꯃ ꯊꯧꯔꯛꯂꯤꯕ ꯑꯗꯨ ꯎꯔꯝꯃꯤ꯫ ꯃꯨꯏꯗꯥꯏ ꯒꯥꯔꯤ ꯑꯗꯨꯒꯤ ꯃꯃꯥꯡꯗ ꯆꯦꯟꯁꯤꯜꯂꯛꯏ꯫ ꯅꯨꯄꯤ ꯑꯃꯅ ꯑꯁꯨꯝꯅ ꯆꯦꯟꯁꯤꯜꯂꯛꯄꯁꯤꯗ ꯒꯥꯔꯤ ꯊꯧꯔꯛꯄ ꯃꯈꯣꯏꯗꯤ ꯌꯥꯝꯅ ꯑꯉꯛꯄ ꯐꯥꯎꯔꯝꯃꯤ꯫ ꯒꯥꯔꯤꯗꯒꯤ ꯀꯨꯝꯊꯔꯛꯇꯨꯅ, "ꯍꯦ, ꯀꯅꯥꯅꯣꯅꯦ? ꯅꯪꯕꯨ ꯁꯤꯔꯒꯦ ꯍꯥꯏꯔꯣ?" ꯃꯣꯏꯗꯥꯏ ꯑꯗꯨꯁꯨ ꯁꯣꯔ ꯃꯄꯤ ꯍꯣꯟꯅ ꯍꯥꯏꯔꯛꯏ, ꯑꯋꯥꯕ ꯈꯣꯟꯖꯦꯜ ꯑꯃꯗ, "ꯅꯈꯣꯏꯅ ꯑꯩꯒꯤ ꯏꯆꯥ ꯑꯁꯤꯕꯨ ꯑꯃꯨꯛꯇ ꯀꯟꯕꯤꯌꯨ꯫ ꯑꯩ ꯃꯔꯤꯡ ꯅꯨꯄꯤꯅꯤ꯫ ꯑꯩ ꯉꯁꯤꯗꯤ ꯑꯋꯥꯐꯝ ꯑꯃꯗ ꯇꯥꯔꯦ꯫ ꯉꯁꯤꯅ ꯑꯩꯒꯤ ꯍꯤꯡꯕꯒꯤ ꯃꯇꯝ ꯂꯣꯏꯔ ꯃꯥꯜꯂꯦ꯫ ꯑꯩꯒꯤ ꯏꯄꯥ ꯖꯤꯁꯨꯅ ꯃꯆꯥ ꯑꯩꯕꯨ ꯂꯧꯁꯤꯟꯕꯤꯒꯗꯧꯔꯦ꯫ ꯑꯩꯒꯤ ꯏꯆꯥꯁꯦ ꯅꯈꯣꯏꯗ ꯁꯤꯟꯅꯔꯝꯃꯒꯦ꯫" ꯒꯥꯔꯤ ꯑꯗꯨꯒꯤ ꯃꯅꯨꯡꯗ ꯐꯝꯗꯨꯅ ꯃꯇꯧ ꯑꯗꯨ ꯌꯦꯡꯂꯤꯕ ꯅꯨꯄꯤ ꯑꯗꯨ ꯒꯥꯔꯤ ꯑꯗꯨꯗꯒꯤ ꯈꯣꯡꯂꯩ ꯊꯨꯅ ꯀꯨꯝꯊꯔꯛꯇꯨꯅ ꯅꯨꯄꯤ ꯑꯗꯨꯗ ꯃꯨꯟꯅ ꯌꯦꯡꯂꯛꯏ꯫ ꯃꯣꯏꯗꯥꯏ ꯑꯗꯨꯁꯨ ꯅꯨꯄꯤ ꯑꯗꯨ ꯎꯕꯗ ꯃꯅꯥꯛꯇ ꯑꯉꯥꯎꯕꯤ ꯑꯃꯒꯤ ꯁꯛꯂꯣꯟꯒꯨꯝ ꯆꯦꯟꯁꯤꯟꯗꯨꯅ ꯍꯥꯏꯖꯔꯤ, "ꯏꯆꯦ, ꯁꯦ, ꯑꯩꯒꯤ ꯏꯆꯥ ꯑꯁꯤꯕꯨ ꯂꯧꯁꯤꯟꯕꯤꯔꯣ꯫ ꯑꯩꯁꯦ ꯅꯨꯄꯥ ꯈꯔꯅ ꯇꯥꯟꯅꯔꯛꯄꯅꯤ꯫ ꯑꯩꯒꯤ ꯏꯄꯨꯔꯣꯏꯕꯁꯨ ꯐꯠꯇ꯭ꯔꯕ ꯃꯈꯣꯏꯅ ꯑꯗꯨꯃꯛ ꯍꯥꯠꯇꯣꯛꯄꯤꯈ꯭ꯔꯦ꯫ ꯑꯩꯅ ꯐꯠꯇ ꯅꯨꯡꯗ ꯊꯣꯛꯈ꯭ꯔꯕꯁꯨ ꯑꯩꯒꯤ ꯏꯆꯥ ꯑꯁꯤꯗꯤ ꯊꯣꯛꯍꯟꯅꯤꯡꯗꯤꯌꯦ, ꯏꯆꯦ꯫" ꯃꯣꯏꯗꯥꯏꯒꯤ ꯃꯇꯧ ꯑꯗꯨ ꯌꯦꯡꯕ ꯉꯝꯗ꯭ꯔꯗꯨꯅ ꯑꯉꯥꯡ ꯑꯗꯨ ꯂꯧꯁꯤꯟꯒꯦ ꯇꯧꯏ꯫ ꯅꯨꯄꯤ ꯑꯗꯨꯅ ꯃꯈꯨꯠ ꯇꯤꯡꯊꯣꯔꯛꯄꯗ ꯉꯁꯥꯏ ꯃꯈꯩ ꯃꯆꯥꯕꯨ ꯂꯧꯁꯤꯜꯂꯨ ꯍꯥꯏꯔꯝꯕ ꯃꯣꯏꯗꯥꯏ ꯑꯗꯨ ꯃꯈꯨꯠ ꯁꯠ ꯊꯤꯡꯖꯤꯟꯈꯤ꯫ ꯃꯆꯥꯕꯨ ꯃꯥꯒꯤ ꯃꯊꯥꯅꯨꯡꯗ ꯅꯨꯡꯁꯤꯅ ꯀꯣꯟꯁꯤꯟꯕꯤꯗꯨꯅ, "ꯃꯃꯥꯒꯤ ꯌꯥꯏ, ꯌꯥꯏꯁꯅꯥ, ꯉꯁꯤꯗꯒꯤ ꯏꯃꯥꯒ ꯀꯥꯏꯅꯔꯅꯤꯀꯣ꯫ ꯅꯃꯥ ꯑꯩꯒꯤ ꯏꯆꯥ ꯑꯣꯏꯔꯨꯕꯅ ꯏꯆꯥꯒꯤ ꯅꯔꯥꯏꯕꯛꯁꯨ ꯑꯣꯟꯊꯣꯛꯅ ꯊꯤꯔꯦ꯫ ꯀꯔꯤꯒꯨꯝꯕ ꯅꯃꯥ ꯑꯩꯅ ꯂꯥꯟꯗꯕ ꯑꯣꯏꯔꯕꯗꯤ ꯏꯃꯥ ꯏꯆꯥ ꯑꯃꯨꯛ ꯍꯟꯅ ꯊꯦꯡꯅꯈꯤꯁꯤꯀꯣ꯫ ꯍꯌꯦꯡ ꯏꯆꯥꯅ ꯋꯥꯈꯜ ꯇꯥꯔꯛꯄ ꯃꯇꯝꯗꯗꯤ ꯏꯆꯥꯒꯤ ꯑꯁꯦꯡꯕ ꯃꯃꯥ ꯃꯄꯥ ꯃꯁꯛ ꯈꯪꯉꯔꯣꯏꯀꯣ꯫ ꯃꯃꯥꯒꯤ ꯌꯥꯏꯁꯅꯥ, ꯅꯪ ꯃꯈꯣꯏꯒ ꯅꯨꯡꯉꯥꯏꯅ ꯂꯩꯔꯨꯔꯣꯀꯣ꯫ ꯃꯃꯥ ꯆꯠꯂꯨꯈꯤꯒꯦ꯫" ꯋꯥꯍꯩ ꯑꯁꯤ ꯍꯥꯏꯔꯝꯗꯨꯅ ꯅꯨꯡꯁꯤꯔꯕ ꯃꯆꯥ ꯑꯗꯨꯕꯨ ꯂꯝꯂꯥꯟꯕ ꯃꯈꯣꯏꯗ ꯁꯤꯟꯅꯔꯝꯗꯨꯅ ꯑꯃꯨꯛ ꯃꯈꯥ ꯇꯥꯅ ꯆꯦꯟꯈꯤ꯫ ꯃꯈꯣꯏꯁꯨ ꯃꯐꯝ ꯑꯗꯨꯗ ꯄꯟꯊꯕ ꯇꯧꯗ ꯑꯗꯨꯃꯛ ꯆꯠꯈ꯭ꯔꯦ꯫ ꯃꯨꯏꯗꯥꯏ ꯑꯗꯨꯁꯨ ꯃꯥꯏꯀꯩ ꯈꯪꯗ ꯑꯗꯨꯃꯛ ꯆꯦꯟꯈ꯭ꯔꯦ꯫ ꯑꯁꯨꯝꯅ ꯆꯦꯜꯂꯛꯄꯅ ꯆꯤꯡꯌꯥ ꯑꯃꯒꯤ ꯃꯅꯥꯛꯇ ꯇꯥꯔꯨꯔꯦ꯫ ꯂꯝꯁꯥꯡ ꯆꯦꯜꯂꯛꯄꯒꯤ ꯃꯁꯥ ꯑꯗꯨꯁꯨ ꯌꯥꯝꯅ ꯆꯣꯛꯊꯔꯝꯃꯤ꯫ ꯋꯥꯕ ꯑꯗꯨ ꯍꯦꯟꯃꯟꯗꯨꯅ ꯇꯞꯂꯤ ꯇꯞꯂꯤ ꯆꯦꯜꯂꯛꯏ꯫ ꯇꯟꯖꯥ ꯑꯗꯨꯗ ꯀꯗꯣꯝꯗꯒꯤ ꯂꯥꯛꯑꯒ ꯇꯧꯔꯛꯂꯤꯅꯣ ꯈꯪꯍꯧꯗ꯭ꯔꯦ꯫ ꯃꯨꯏꯗꯥꯏꯒꯤ ꯇꯨꯡꯗꯒꯤ ꯎꯇꯨꯞ ꯑꯃꯅ ꯁꯥꯐꯨ ꯑꯃꯒ ꯂꯣꯏꯅꯅ ꯃꯨꯏꯗꯥꯏꯒꯤ ꯃꯀꯣꯛꯇ ꯊꯣꯝꯖꯤꯜꯂꯛꯏ꯫ ꯃꯨꯏꯗꯥꯏ ꯑꯗꯨ ꯋꯥꯕꯒ ꯀꯔꯤꯒ ꯑꯗꯨꯃꯛ ꯃꯐꯝ ꯑꯗꯨꯗ ꯋꯥꯟꯊꯈ꯭ꯔꯦ꯫ ꯆꯤꯡ ꯑꯗꯨꯒꯤ ꯈꯔ ꯀꯥꯈꯠꯂꯛꯂꯒ ꯈꯣꯡꯅꯥꯡ ꯑꯗꯨꯒꯤ ꯃꯈꯣꯡꯗ ꯇꯧꯊꯣꯛꯇꯨꯅ ꯐꯨꯝꯖꯤꯜꯂꯤ꯫ ꯃꯐꯝ ꯑꯗꯨꯗ ꯊꯕꯛꯁꯤꯡ ꯑꯗꯨ ꯂꯣꯏꯔꯕ ꯀꯥꯟꯗ ꯈꯣꯡꯅꯥꯡ ꯑꯗꯨꯒꯤ ꯑꯀꯣꯏꯕ ꯑꯗꯨꯗ ꯂꯩꯃꯅ ꯃꯆꯤꯟꯗ ꯂꯥꯏꯔꯣꯟ ꯁꯣꯟꯗꯨꯅ ꯂꯩꯔꯣꯜ ꯇꯔꯦꯠ ꯐꯥꯎꯕ ꯂꯩꯏ ꯆꯤꯡꯂꯝꯃꯤ꯫ ꯆꯤꯡꯂꯝꯂꯤꯕ ꯂꯩꯏ ꯑꯗꯨꯒꯤ ꯑꯍꯧꯕ ꯑꯗꯨꯒꯤ ꯑꯔꯣꯏꯕ ꯃꯆꯤꯟ ꯑꯅꯤ ꯇꯥꯏꯅꯐꯝ ꯑꯗꯨꯗ ꯆꯩ ꯑꯗꯨ ꯌꯨꯡꯗꯨꯅ ꯊꯝꯂꯝꯃꯤ꯫ ꯂꯩꯃ ꯈ꯭ꯋꯥꯏꯗꯒꯤ ꯍꯩꯕꯤ ꯑꯃꯥꯏꯕꯤ ꯑꯃꯅꯤ꯫ ꯃꯥꯅ ꯇꯧꯗꯅ ꯃꯨꯏꯗꯥꯏꯒꯤ ꯊꯋꯥꯏ ꯑꯗꯨ ꯃꯐꯝ ꯑꯗꯨꯗꯒꯤ ꯍꯦꯟꯗꯣꯛꯄ ꯉꯝꯗꯅꯕ ꯂꯥꯏꯔꯣꯟ ꯁꯣꯟꯗꯨꯅ ꯊꯝꯕꯤꯔꯝꯃꯤ꯫ ꯂꯩꯃꯅ, "ꯑꯄꯦꯟꯕ ꯅꯥꯏꯗ꯭ꯔꯕ ꯂꯩꯃꯅꯤ꯫ ꯂꯩꯃ ꯑꯩꯒꯁꯨ ꯃꯨꯛꯅꯕ ꯁꯥꯔꯤꯅꯦ꯫ ꯑꯩꯁꯦ ꯑꯃꯥꯏꯕꯤ ꯂꯩꯃꯅꯤ꯫ ꯂꯩꯃ ꯍꯥꯠꯀꯅꯤ꯫ ꯅꯈꯣꯏ ꯑꯅꯤꯒꯤ ꯅꯆꯥꯅꯨꯄꯤ ꯌꯥꯏꯁꯅꯥꯁꯨ ꯍꯥꯠꯀꯅꯤ꯫ ꯃꯨꯏꯗꯥꯏ, ꯅꯪꯒꯤ ꯊꯋꯥꯏꯅ ꯅꯆꯥꯅꯨꯄꯤ ꯌꯥꯏꯁꯅꯥꯒꯤ ꯃꯇꯧ ꯑꯗꯨ ꯌꯦꯡꯉꯨ꯫ ꯅꯆꯥꯅꯨꯄꯤꯒꯤ ꯄꯨꯟꯁꯤ ꯃꯍꯤꯡ ꯀꯌꯥꯝ ꯀꯨꯏꯅ ꯍꯤꯡꯕ ꯉꯝꯒꯅꯤ? ꯑꯁꯤꯅꯁꯨ ꯄꯦꯟꯗ꯭ꯔꯤ꯫ ꯑꯩꯒꯤ ꯊꯕꯛ ꯌꯥꯝꯅ ꯋꯥꯠꯂꯤ꯫ ꯑꯩꯅ ꯁꯥꯟꯅꯒꯗꯕ ꯂꯤꯂꯥ ꯌꯥꯝꯅ ꯂꯩꯔꯤ꯫ ꯌꯦꯡꯕꯒꯤ ꯁꯔꯨꯛ ꯅꯪ ꯑꯣꯏꯌꯨ꯫" ꯑꯁꯤ ꯍꯥꯏꯗꯨꯅ ꯑꯃꯥꯏꯕꯤ ꯂꯩꯃꯗꯤ ꯃꯈꯧ ꯄꯣꯡꯅ ꯅꯣꯛꯈ꯭ꯔꯦ꯫ ꯂꯩꯃꯒꯤ ꯃꯤꯅꯣꯛ ꯑꯗꯨ ꯇꯥꯔꯒ ꯈꯣꯡꯅꯥꯡ ꯑꯗꯨꯗ ꯂꯩꯔꯝꯕ ꯄꯣꯝꯕꯤ ꯆꯦꯛꯂꯥ ꯀꯌꯥꯗꯤ ꯂꯩꯕ ꯉꯝꯗ ꯄꯥꯏꯊꯣꯛꯅꯈꯤꯕꯁꯨ ꯌꯥꯎꯔꯦ꯫ ꯊꯋꯥꯏꯒ ꯍꯛꯆꯥꯡꯒ ꯈꯥꯏꯅꯔꯕꯤ ꯃꯨꯏꯗꯥꯏ ꯑꯗꯨ ꯇꯦꯡꯊꯥꯕꯅ ꯍꯦꯟꯈ꯭ꯔꯦ꯫ ꯃꯐꯝ ꯑꯗꯨꯗ ꯑꯣꯟꯅ ꯊꯣꯏꯅ ꯃꯆꯥꯛ ꯈꯥꯡꯍꯧꯔꯦ꯫ ꯃꯈꯣꯏꯁꯤꯡ ꯑꯗꯨꯗꯤ ꯃꯐꯝ ꯑꯗꯨꯗ ꯉꯥꯏꯍꯥꯛ ꯂꯩꯔꯝꯗꯨꯅ ꯄꯟꯊꯕ ꯇꯧꯗ ꯑꯗꯨꯃꯛ ꯆꯦꯟꯈ꯭ꯔꯦ꯫ ꯃꯌꯨꯝ ꯃꯥꯏꯀꯩ ꯄꯥꯡꯈ꯭ꯔꯦ꯫ ꯏꯃꯥꯒꯤ ꯌꯥꯏꯁꯅꯥ, ꯅꯪꯁꯦ ꯑꯣꯟꯊꯣꯛꯅꯁꯨ ꯅꯔꯥꯏꯕꯛ ꯊꯤꯈ꯭ꯔꯦꯗꯀꯣ꯫ ꯃꯇꯝ ꯀꯨꯏꯅ ꯊꯤꯔꯛꯄ, ꯋꯥꯔꯤ ꯋꯥꯈꯣꯡ ꯈꯪꯗꯕꯤꯗ ꯂꯥꯛꯄ ꯋꯥꯔꯤ ꯑꯗꯨ ꯉꯁꯤꯗꯤ ꯃꯥꯏꯕ ꯑꯗꯨꯅ ꯑꯣꯏꯅ ꯈꯪꯈ꯭ꯔꯦ꯫ ꯊꯣꯡ ꯑꯗꯨꯅ ꯇꯞ ꯊꯤꯡꯖꯤꯟꯈꯤ, ꯑꯗꯨꯒ ꯃꯐꯝ ꯑꯗꯨꯗ ꯇꯞꯅ ꯐꯝꯊꯔꯛꯏ꯫ ꯋꯥ ꯉꯥꯡꯗ ꯑꯃꯝꯕ ꯌꯨꯝ ꯑꯗꯨ ꯏꯈꯪ ꯈꯪꯍꯧꯗ ꯌꯨꯝ ꯑꯗꯨꯒꯤ ꯑꯀꯣꯏꯕ ꯑꯗꯨ ꯃꯩꯅ ꯈꯪꯉꯥꯟ ꯉꯥꯜꯂꯛꯈꯤ꯫ ꯃꯥꯏꯕ ꯑꯗꯨ ꯏꯈꯪ ꯈꯪꯏ, ꯃꯁꯥꯗꯨ ꯌꯨꯝ ꯑꯗꯨꯒꯤ ꯃꯉꯥꯜ ꯃꯔꯛꯇꯨꯗ ꯃꯣꯏꯗꯥꯏꯒꯤ ꯁꯛꯂꯣꯟꯗ ꯃꯥꯏꯕ ꯑꯗꯨꯒꯤ ꯃꯃꯥꯡꯗ ꯂꯦꯞꯂꯔꯦ꯫ ꯃꯥꯏꯕ ꯑꯗꯨꯅ, "ꯅꯪ ꯃꯐꯝ ꯑꯁꯤꯗ ꯁꯣꯏꯗꯅ ꯂꯥꯛꯀꯅꯤ ꯍꯥꯏꯕ ꯑꯩ ꯈꯪꯏ꯫" ꯃꯣꯏꯗꯥꯏꯒꯤ ꯊꯋꯥꯏꯅ, "ꯃꯃꯥ, ꯑꯩꯇ ꯅꯠꯇꯅ ꯏꯆꯥꯅꯨꯄꯤ ꯑꯗꯨꯁꯨ ꯅꯈꯣꯏ ꯃꯌꯥꯝꯅ ꯂꯧꯇꯨꯅꯗꯨꯅ ꯃꯍꯥꯛꯀꯤ ꯊꯋꯥꯏꯕꯨꯁꯨ ꯂꯧꯕꯤꯈꯤꯕ꯫ ꯃꯈꯣꯏꯕꯨ ꯑꯩꯅ ꯍꯤꯡꯅ ꯀꯩꯗꯧꯅꯨꯡꯗ ꯊꯝꯂꯣꯏ꯫" ꯑꯁꯤ ꯍꯥꯏꯗꯨꯅ ꯃꯥꯏꯕ ꯑꯗꯨꯒꯤ ꯃꯉꯛꯁꯝꯗ ꯃꯈꯨꯠ ꯑꯅꯤ ꯆꯪꯅ ꯍꯥꯠꯂꯒꯦ ꯍꯥꯏꯕꯒꯤ ꯃꯇꯥꯒꯨꯝ ꯆꯪꯁꯤꯜꯂꯛꯏ꯫ ꯃꯥꯏꯕ ꯊꯥꯡꯊꯦꯟ ꯑꯗꯨ ꯂꯣꯛ ꯈꯨꯔꯛꯏ, ꯑꯗꯨꯒ ꯃꯃꯤꯠ ꯑꯗꯨ ꯐꯠ ꯄꯥꯡꯂꯛꯏ꯫ ꯃꯥꯅ ꯃꯃꯤꯠ ꯄꯥꯡꯂꯛꯄꯗ ꯃꯥꯒꯤ ꯃꯥꯏ ꯆꯞ ꯆꯥꯅ ꯌꯨꯝꯊꯛꯇ ꯅꯞꯄꯒ ꯏ ꯊꯥꯡꯗꯕ ꯀꯨꯆꯨ ꯑꯗꯨꯅ ꯁꯪꯇ꯭ꯔꯤꯛ ꯁꯪꯅ ꯃꯥꯏꯕ ꯑꯗꯨꯗ ꯌꯦꯡꯗꯨꯅ ꯂꯩꯔꯝꯃꯤ꯫ ꯃꯥꯏꯕ ꯊꯥꯡꯊꯦꯟ ꯑꯗꯨꯗꯤ ꯂꯩꯔꯝꯂꯤꯕ ꯐꯤꯕꯝ ꯑꯗꯨ ꯎꯕꯗ ꯈꯪꯄ꯭ꯔꯦꯛ ꯈꯪꯅ ꯐꯨꯛ ꯍꯧꯒꯠꯂꯤ꯫ ꯃꯥꯏꯕ ꯁꯣꯔ ꯃꯄꯤ ꯍꯣꯟꯅ, "ꯀꯩꯅꯣ? ꯀꯔꯤꯅꯣ ꯇꯧꯔꯤꯁꯤꯕꯣ? ꯑꯣ, ꯑꯩꯅ ꯃꯇꯝ ꯑꯃꯗ ꯊꯤꯖꯤꯜꯂꯝꯕ ꯋꯥꯔꯤ ꯑꯗꯨ ꯉꯁꯤꯗꯤ ꯑꯩꯒꯤ ꯃꯪꯂꯥꯟꯗ ꯍꯥꯏꯔꯝꯃꯕ? ꯑꯗꯨꯗꯤ ꯑꯩ ꯍꯧꯖꯤꯛ ꯀꯩꯗꯧꯕ ꯇꯥꯔꯦ? ꯑꯁ, ꯀꯣꯛꯁꯤ ꯌꯥꯝ ꯉꯥꯎꯔꯦꯗ ꯑꯩ꯫" ꯑꯁꯨꯝꯅ ꯋꯥꯈꯜ ꯈꯜꯂꯤꯉꯩ ꯂꯥꯏꯅꯤꯡꯊꯧ ꯀꯥꯗ ꯄꯣꯠ ꯆꯩ ꯆꯩꯈꯥꯏꯕꯒꯤ ꯃꯑꯣꯡ ꯑꯃ ꯇꯧꯔꯛꯏ꯫ ꯃꯥꯏꯕ ꯊꯥꯡꯊꯦꯟ ꯋꯥꯈꯜ ꯆꯃꯝꯅꯈ꯭ꯔꯦ꯫ ꯂꯥꯏꯅꯤꯡꯊꯧ ꯀꯥꯗ ꯆꯪꯕ ꯉꯝꯈ꯭ꯔꯦ ꯊꯋꯥꯏ ꯑꯗꯨ꯫ ꯃꯥꯏꯕ ꯑꯗꯨꯁꯨ ꯄꯟꯊꯗ꯭ꯔꯦ꯫ ꯃꯥꯒꯤ ꯂꯥꯏꯒꯤ ꯑꯣꯏꯕ ꯂꯤꯛ ꯑꯗꯨ ꯁꯤꯖꯤꯟꯅꯗꯨꯅ ꯂꯥꯏꯅꯤꯡꯊꯧ ꯀꯥꯗ ꯃꯥꯁꯨ ꯆꯪꯂꯛꯏ꯫ ꯑꯉꯛꯄꯅꯤ, ꯃꯇꯝ ꯑꯗꯨꯗꯗꯤ ꯀꯥ ꯑꯗꯨꯗ ꯀꯔꯤꯁꯨ ꯇꯧꯔꯝꯗꯦ꯫ ꯃꯥꯏꯕ ꯑꯗꯨ ꯃꯃꯤꯠ ꯃꯅꯥ ꯆꯞ ꯌꯨꯡꯈ꯭ꯔꯦ꯫ ꯋꯥꯈꯜꯗ ꯈꯜꯂꯛꯏ, ꯀꯔꯤ ꯃꯇꯧ ꯀꯧꯕꯒꯦ? ꯑꯁ, ꯑꯩꯗꯤ ꯂꯣꯏꯔꯦꯗ꯫ ꯊꯋꯥꯏ ꯑꯁꯤꯒ ꯄꯥꯟꯅꯕꯗ ꯑꯩꯒꯤ ꯏꯄꯨꯅ ꯇꯥꯛꯄꯤꯔꯝꯕ ꯂꯥꯏꯋꯥ ꯑꯗꯨ ꯁꯤꯖꯤꯟꯅꯕ ꯇꯥꯔꯦꯗꯣ꯫ ꯍꯩꯁ, ꯐꯔꯦ, ꯍꯌꯦꯡ ꯍꯦꯛꯇ ꯇꯧꯔꯒꯦ꯫" ꯃꯥꯏꯕ ꯑꯗꯨ ꯋꯥꯈꯜ ꯃꯝꯅ ꯃꯥꯒꯤ ꯀꯥꯗ ꯑꯃꯨꯛ ꯆꯪꯂꯛꯏ꯫ ꯑꯗꯨꯒ ꯐꯃꯨꯡꯗ ꯀꯥꯈꯠꯇꯨꯅ ꯐꯝꯊꯩ꯫ ꯑꯗꯨꯒ ꯋꯥꯈꯜ ꯀꯌꯥꯅꯤ ꯈꯜꯂꯤꯕ꯫ "ꯍꯌꯦꯡ ꯑꯁꯤ ꯑꯩꯒꯤ ꯄꯨꯟꯁꯤ ꯃꯥꯡꯉꯒ ꯃꯥꯡꯉꯦ, ꯑꯗꯨꯒ ꯅꯪꯒꯤ ꯊꯋꯥꯏꯁꯨ ꯑꯃꯨꯛ ꯍꯟꯅ ꯌꯦꯠꯍꯜꯂꯔꯣꯏ꯫ ꯑꯗꯨꯕꯨ ꯑꯩꯒꯤ ꯉꯝꯅꯅꯕ ꯇꯧꯒꯅꯤ꯫" ꯋꯥꯈꯜ ꯑꯁꯤ ꯈꯟꯅ ꯈꯟꯅ ꯃꯥꯏꯕ ꯊꯥꯡꯊꯦꯟ ꯑꯗꯨ ꯁꯣꯔ ꯑꯃ ꯍꯣꯟꯗꯣꯛꯏ, ꯑꯗꯨꯒ ꯄꯣꯊꯥꯔꯝꯃꯤ꯫ ꯑꯁꯨꯝꯅ ꯃꯥꯅ ꯄꯣꯊꯥꯔꯤꯕ ꯐꯃꯨꯡ ꯑꯗꯨꯒꯤ ꯀꯥꯡꯈꯗ ꯃꯨꯁꯤꯟ ꯃꯨꯕ ꯃꯃꯤꯠ ꯑꯃ ꯁꯠ ꯄꯥꯡꯊꯣꯔꯛꯏ꯫ ꯑꯗꯨꯒ ꯐꯃꯨꯡ ꯃꯈꯥ ꯑꯗꯨꯗ ꯈꯨꯖꯤꯟꯅ ꯈꯣꯠꯄꯒꯤ ꯃꯑꯣꯡꯗ ꯑꯃꯨꯛ ꯇꯧꯔꯛꯏ꯫ ꯇꯧꯔꯛꯂꯤꯕ ꯃꯑꯣꯡ ꯑꯗꯨ ꯈꯪꯂꯁꯨ ꯈꯪꯗꯕ ꯁꯥꯗꯨꯅ ꯑꯗꯨꯃꯛ ꯂꯩꯈ꯭ꯔꯦ꯫ ꯐꯃꯨꯡ ꯑꯗꯨꯗ ꯃꯥꯏꯕ ꯑꯗꯨꯒꯤ ꯐꯛꯂꯥꯡ ꯑꯗꯨꯒꯤ ꯃꯄꯥꯜ ꯊꯪꯕ ꯑꯗꯣꯝꯗ ꯃꯤꯅ ꯈꯣꯠꯂꯒ ꯃꯈꯨꯠ ꯑꯗꯨꯅ ꯐꯛꯂꯥꯡ ꯑꯗꯨꯗ ꯆꯤꯡꯉꯒ ꯆꯠꯄꯒꯤ ꯁꯥꯃꯤꯜ ꯑꯃꯨꯛ ꯃꯥꯏꯕ ꯑꯗꯨꯗ ꯄꯤꯔꯔꯦ꯫ ꯁꯨꯃꯥꯡ ꯃꯇꯣꯟꯗ ꯃꯤꯑꯣꯏ ꯈꯔꯅ ꯀꯨ ꯁꯦꯝꯕꯒꯤ ꯍꯣꯔꯥꯏꯅ ꯎꯄꯥꯛ ꯂꯦꯟꯕꯒꯤ ꯃꯑꯣꯡ ꯑꯗꯨ ꯇꯧꯔꯛꯏ꯫ ꯇꯧꯔꯛꯂꯤꯕ, ꯇꯝꯅꯔꯤꯕ ꯃꯌꯥꯝ ꯑꯁꯤ ꯏꯁꯤ ꯁꯤꯅ ꯇꯨꯝꯂꯤꯕ ꯃꯈꯣꯏꯗꯤ ꯀꯔꯤꯝꯇ ꯈꯪꯗꯦ꯫ ꯇꯨꯝꯂꯤ ꯑꯗꯨꯃꯛ ꯅꯨꯡꯉꯥꯏꯅ꯫ ꯇꯝꯅꯕ ꯌꯥꯕ ꯇꯝꯅꯔꯝꯂꯕ ꯃꯇꯨꯡ ꯀꯔꯤꯝ ꯀꯥꯟꯅꯗ꯭ꯔꯦ ꯈꯜꯂꯕ꯭ꯔꯥ ꯈꯪꯗꯦ, ꯑꯃꯨꯛ ꯇꯨꯃꯤꯟꯅ ꯂꯩꯈ꯭ꯔꯦ꯫ "ꯃꯣꯏꯗꯥꯏ, ꯅꯪꯒꯤ ꯊꯋꯥꯏ ꯑꯗꯨ ꯑꯣꯟꯊꯣꯛꯅꯁꯨ ꯅꯤꯡꯕ ꯀꯥꯏꯔꯕ ꯃꯥꯜꯂꯦ꯫ ꯍꯣꯏ, ꯀꯥꯏꯐꯝꯁꯨ ꯊꯣꯛꯄꯅꯤ꯫ ꯅꯪꯇ ꯅꯠꯇ ꯅꯄꯨꯔꯣꯏꯕꯁꯨ ꯀꯥꯏꯅꯔꯦ꯫ ꯑꯗꯨꯒꯤ ꯃꯊꯛꯇ ꯑꯃꯥꯏꯕꯤ ꯂꯩꯃꯅ ꯅꯆꯥꯅꯨꯄꯤ ꯌꯥꯏꯁꯅꯥꯕꯨꯁꯨ ꯍꯥꯠꯄꯤꯈ꯭ꯔꯦ꯫ ꯑꯩꯈꯣꯏꯅꯗꯤ ꯀꯩꯗꯧꯔꯨꯅꯤ? ꯁꯦꯜ ꯈꯔ ꯐꯪꯅꯅꯕ ꯇꯧꯕꯁꯤ ꯅꯠꯇꯅ ꯅꯪ ꯑꯩꯈꯣꯏꯕꯨꯗꯤ ꯋꯥꯔꯧꯔꯅꯨ꯫ ꯍꯌꯦꯡꯅ ꯅꯪ ꯑꯩꯒꯤ ꯑꯔꯣꯏꯕ ꯅꯨꯃꯤꯠ ꯍꯥꯏꯕꯗꯨ ꯑꯣꯏꯔꯅꯤ꯫ ꯅꯪ ꯅꯠꯇ꯭ꯔꯒ ꯑꯩ ꯁꯣꯏꯗꯅ꯫" ꯋꯥꯈꯜꯅ ꯈꯜꯂꯤꯕ ꯑꯗꯨ ꯍꯌꯦꯡꯒꯤ ꯅꯨꯃꯤꯠꯇ ꯊꯕꯛ ꯑꯣꯏꯅ ꯄꯥꯡꯊꯣꯛꯂꯒꯦ ꯍꯥꯏꯅ ꯈꯟꯈ꯭ꯔꯦ ꯃꯥꯏꯕ ꯊꯥꯡꯊꯦꯟ ꯑꯗꯨ꯫ ꯅꯨꯃꯤꯠ ꯑꯗꯨꯁꯨ ꯑꯗꯨꯃꯛ ꯑꯍꯣꯡꯕ ꯂꯩꯇ ꯑꯗꯨꯃꯛ ꯂꯣꯏꯈ꯭ꯔꯦ꯫ ꯅꯨꯃꯤꯠ ꯑꯗꯨ ꯑꯁꯣꯏ ꯑꯉꯥꯝ ꯌꯥꯎꯗꯅ ꯑꯍꯤꯡ ꯑꯗꯨ ꯍꯧꯈꯤ꯫ ꯅꯣꯡꯁꯨ ꯑꯗꯨꯃꯛ ꯅꯣꯡꯉꯥꯟꯈ꯭ꯔꯦ꯫ ꯃꯨꯈꯥꯏꯅ, "ꯑꯣꯖꯥ, ꯑꯩꯈꯣꯏꯒꯤ ꯂꯥꯏꯊꯧ ꯇꯤꯟꯊꯧꯁꯨ ꯂꯣꯏꯔꯕꯅꯤꯅ ꯑꯩꯈꯣꯏ ꯑꯃꯨꯛ ꯆꯠꯆꯔꯨꯈꯤꯒꯦ꯫" ꯃꯥꯏꯕ ꯑꯗꯨꯅ, "ꯉꯁꯤ ꯆꯠꯅꯅꯕ ꯅꯌꯨꯝ ꯅꯌꯨꯝꯗ ꯍꯟꯅꯅꯕ ꯇꯧꯔꯣ꯫" ꯖꯒꯠꯅ, "ꯑꯣꯖꯥ, ꯉꯁꯤꯗꯤ ꯑꯩꯈꯣꯏꯒꯤ ꯊꯋꯥꯏ ꯑꯁꯤꯕꯨ ꯀꯟꯕꯤꯕꯒꯤ ꯍꯥꯏꯅꯤꯡꯉꯥꯏ ꯂꯩꯇꯅ ꯊꯥꯒꯠꯆꯔꯤ ꯑꯣꯖꯥꯕꯨ꯫" ꯃꯥꯏꯕ ꯑꯗꯨꯅ, "ꯌꯥꯔꯦꯗ, ꯌꯥꯔꯦꯗ, ꯑꯗꯨꯒꯤꯕꯨ꯫" ꯉꯝꯕꯅ, "ꯑꯗꯨꯗꯤ ꯑꯣꯖꯥ, ꯑꯩꯈꯣꯏ ꯑꯃꯨꯛ ꯆꯠꯆꯔꯨꯈꯤꯒꯦ꯫" "ꯐꯔꯦ, ꯐꯔꯦ, ꯌꯧꯖꯔꯣ, ꯌꯧꯖꯔꯣ꯫" ꯃꯈꯣꯏ ꯑꯍꯨꯝꯁꯨ ꯑꯁꯣꯏ ꯑꯉꯥꯝ ꯌꯥꯎꯗꯅ ꯑꯗꯨꯃꯛ ꯆꯠꯈ꯭ꯔꯦ꯫ ꯃꯌꯨꯝ ꯃꯥꯏꯀꯩ ꯄꯥꯡꯈ꯭ꯔꯦ꯫ ꯂꯩꯃꯅ, "ꯏꯁꯨ ꯍꯜꯂꯛꯑꯦꯗꯅ?" ꯃꯨꯈꯥꯏꯅ, "ꯑꯕꯣꯛ, ꯑꯩ ꯍꯜꯂꯛꯑꯦ꯫ ꯑꯩꯈꯣꯏ ꯑꯕꯣꯛꯁꯦ ꯀꯨꯏꯔ ꯀꯨꯏꯔꯒ ꯁꯨꯝ ꯅꯍꯥ ꯑꯣꯟꯊꯣꯔꯛꯑꯕ ꯀꯩꯅꯣꯝ ꯇꯧꯔꯦ꯫" ꯂꯩꯃꯅ, "ꯊꯤꯗ ꯑꯉꯥꯎꯕꯁꯤꯗꯤ, ꯎꯟꯁꯥꯅ ꯈꯨꯏꯔꯕ ꯑꯩꯕꯨ ꯅꯍꯥ ꯑꯣꯟꯊꯣꯔꯛꯑꯦ ꯀꯥꯏꯅ꯫" ꯃꯨꯈꯥꯏꯅ, "ꯑꯗꯨ ꯕꯣꯕꯣꯛ, ꯑꯩ ꯑꯃꯨꯛꯇ ꯑꯩꯒꯤ ꯀꯥꯗ ꯑꯃꯨꯛꯇ ꯆꯪꯂꯨꯈꯤꯒꯦ꯫ ꯑꯩꯒꯤ ꯗ꯭ꯔꯦꯁꯁꯦ ꯑꯃꯨꯛꯇ ꯍꯣꯡꯗꯣꯛꯂꯨꯈꯤꯒꯦ꯫" "ꯍꯣꯏ, ꯍꯣꯏ, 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 ꯍꯣꯡꯗꯣꯛꯆꯔꯨꯔꯣ, ꯍꯣꯡꯗꯣꯛꯆꯔꯨꯔꯣ꯫" ꯃꯨꯈꯥꯏ ꯑꯗꯨꯁꯨ ꯃꯥꯒꯤ ꯀꯥꯗ ꯆꯪꯗꯨꯅ ꯃꯐꯤ ꯑꯗꯨ ꯍꯣꯡꯗꯣꯛꯂꯤ꯫ ꯑꯗꯨꯒ ꯂꯩꯃꯅ ꯁꯣꯝꯗ, "ꯑꯩꯒꯤ ꯏꯁꯨꯁꯤ ꯁꯣꯏꯗꯅ ꯑꯋꯥꯐꯝꯗ ꯇꯥꯔꯅꯤ꯫ ꯑꯗꯨ ꯑꯣꯏꯔꯗꯤ ꯀꯩꯗꯧꯕ ꯇꯥꯔꯦ?" ꯋꯥꯈꯜ ꯑꯁꯤ ꯈꯟꯅ ꯃꯥꯒꯤ ꯐꯣꯟ ꯑꯗꯨ ꯂꯧꯗꯨꯅ ꯃꯤꯑꯣꯏ ꯑꯃꯗ ꯐꯣꯟ ꯇꯧꯁꯤꯜꯂꯤ꯫ ꯑꯗꯨꯒ ꯃꯤꯑꯣꯏ ꯑꯗꯨꯒ ꯀꯔꯤ ꯀꯔꯤꯅꯣ ꯋꯥꯔꯤ ꯈꯔ ꯁꯥꯟꯅꯗꯨꯅ ꯑꯗꯨꯃꯛ ꯂꯩꯈ꯭ꯔꯦ꯫ ꯋꯥꯔꯤ ꯈꯔ ꯍꯥꯏꯅꯕ ꯂꯣꯏꯔꯗꯨꯅ ꯐꯣꯟ ꯑꯗꯨ ꯊꯝꯅꯈ꯭ꯔꯦ꯫ ꯅꯨꯃꯤꯗꯥꯡꯒꯤ ꯃꯇꯝꯕꯨ ꯉꯥꯏꯔꯤ꯫ ꯂꯩꯃ ꯑꯃꯗꯤ ꯃꯥꯏꯕ ꯊꯥꯡꯊꯦꯟ, ꯑꯁꯨꯝꯅ ꯃꯥꯏꯕ ꯊꯥꯡꯊꯦꯟꯗꯤ ꯃꯥꯒꯤ ꯍꯣꯔꯦꯜ ꯇꯧꯒꯗꯕ ꯑꯗꯨ ꯍꯧꯖꯤꯛꯇꯒꯤ ꯍꯧꯅ ꯊꯧꯔꯥꯡ ꯇꯧꯁꯤꯜꯂꯤ꯫ ꯌꯨꯝ ꯑꯗꯨꯒꯤ ꯆꯨꯊꯦꯛ ꯃꯔꯤꯗ ꯃꯩꯔꯤ ꯃꯩꯈꯨ ꯅꯥꯏꯅꯅꯕ ꯍꯥꯏꯗꯨꯅ ꯎꯌꯨꯡ ꯃꯔꯤ ꯌꯨꯡꯁꯤꯜꯂꯤ꯫ ꯃꯩ ꯆꯪꯗ꯭ꯔꯤꯕ ꯆꯐꯨ ꯑꯍꯤꯡꯕ ꯑꯃꯁꯨ ꯊꯧꯔꯥꯡ ꯇꯧꯁꯤꯜꯂꯤ꯫ ꯃꯥꯏꯕ ꯊꯥꯡꯊꯦꯟ ꯌꯨꯝ ꯑꯗꯨꯒꯤ ꯑꯣꯏꯕ ꯄꯣꯠꯂꯝꯁꯤꯡ ꯑꯗꯨ ꯂꯥꯡꯁꯤꯟꯕ ꯂꯣꯏꯔꯗꯨꯅ ꯃꯣꯏꯒꯤ ꯈꯨꯜꯒꯤ ꯂꯩꯔꯤꯕ ꯃꯪ ꯑꯃꯒꯤ ꯃꯅꯥꯛꯇ ꯂꯥꯛꯇꯨꯅ ꯃꯤ ꯄꯣꯠꯂꯣꯏꯕꯒꯤ ꯎꯠ ꯈꯔ ꯂꯧꯈꯠꯂꯤ꯫ ꯑꯗꯨꯒ ꯃꯐꯝ ꯆꯥꯅ ꯄꯣꯠ ꯑꯗꯨꯕꯨ ꯊꯝꯂꯤ꯫ ꯄꯣꯠꯂꯝꯁꯤꯡꯗꯤ ꯂꯣꯏꯅ ꯁꯨꯔꯛꯑꯦ꯫ ꯁꯔꯨꯒ ꯃꯤꯊꯤꯟ ꯆꯩꯁꯤꯒꯗꯤ ꯀꯗꯥꯏꯗꯒꯤ ꯂꯧꯕ ꯇꯥꯔꯦ? ꯑꯁꯨꯝꯅ ꯋꯥꯈꯜ ꯈꯜꯂꯗꯨꯅ ꯂꯩꯔꯤꯉꯩ, ꯅꯨꯄꯥ ꯈꯔ ꯃꯪ ꯑꯗꯨ ꯇꯝꯅ ꯂꯥꯛꯏꯕꯗꯨ ꯎꯔꯝꯃꯤ꯫ ꯅꯨꯄꯥ ꯑꯃꯅ, "ꯑꯣꯖꯥ ꯃꯥꯏꯕ, ꯑꯣꯖꯥꯅ ꯍꯥꯟꯅ ꯃꯐꯝꯁꯤꯗ ꯂꯩꯕꯤꯔꯝꯃꯦꯗꯅ?" ꯃꯥꯏꯕ ꯊꯥꯡꯊꯦꯟ ꯒ꯭ꯌꯥꯟ ꯉꯥꯎꯅ ꯂꯩꯔꯤꯉꯩ ꯅꯨꯄꯥ ꯑꯃꯅ ꯑꯃꯨꯛ ꯍꯥꯏꯔꯛꯏ, "ꯑꯣꯖꯥ, ꯃꯣꯏꯒꯤ ꯑꯁꯤꯕꯗꯨ ꯉꯁꯤ ꯄꯨꯔꯛꯅꯤ, ꯍꯌꯦꯡ ꯄꯨꯔꯛꯅꯤ ꯈꯟꯅꯕꯗ ꯑꯗꯨꯗ ꯊꯦꯡꯗꯣꯛꯈ꯭ꯔꯤꯅꯤ꯫" ꯃꯥꯏꯕ ꯊꯥꯡꯊꯦꯟꯁꯨ ꯇꯥꯟꯖꯥ ꯆꯥꯔꯦ ꯈꯟꯅ, "ꯍꯣꯏꯅꯦ, ꯃꯤ ꯂꯩꯇꯦ ꯍꯥꯏꯕꯒꯤ ꯄꯥꯎꯗꯤ ꯇꯥꯔꯒ ꯑꯩꯅ ꯃꯐꯝꯁꯤꯗ ꯂꯥꯛꯄꯗꯗꯤ ꯃꯪ ꯁꯦꯡꯗꯣꯛꯅꯅꯕ ꯍꯥꯏꯗꯨꯅ ꯂꯥꯛꯑꯒ ꯃꯤꯑꯣꯏ ꯑꯃꯠꯇ ꯂꯩꯔꯝꯗꯕꯗꯨꯗ ꯑꯩꯒꯤ ꯄꯥꯎꯁꯤ ꯁꯣꯏꯔ ꯖꯥꯠꯂꯥ ꯍꯥꯏꯅ ꯈꯜꯂꯤꯅꯦ꯫ ꯑꯗꯣ ꯃꯣꯏꯒꯤꯗꯨꯕꯨ ꯀꯔꯝ ꯇꯧꯔꯤꯅꯤ ꯍꯥꯏꯒꯦ?" ꯅꯨꯄꯥ ꯑꯃꯅ, "ꯑꯁ, ꯆꯤꯡꯗ ꯁꯤꯡ ꯌꯥꯟꯅꯦꯅ ꯆꯠꯈ꯭ꯔꯒ ꯆꯤꯡꯒꯤ ꯂꯝꯕꯤꯗꯒꯤ ꯑꯣꯟꯊꯩ ꯍꯥꯏ꯫ ꯑꯗꯨꯒꯤ ꯉꯁꯤ ꯄꯨꯊꯣꯔꯛꯄ ꯌꯥꯅꯤꯒ ꯌꯥꯔꯣꯏꯒ ꯇꯧꯕꯗꯅꯦ ꯑꯩꯈꯣꯏꯅ ꯊꯣꯛꯂꯛꯄ ꯊꯦꯡꯉꯤꯁꯦ ꯑꯣꯖꯥ꯫" ꯃꯥꯏꯕ ꯑꯗꯨꯅ, "ꯍꯣꯏꯁꯦ, ꯑꯣꯏꯅꯤꯡꯕ ꯑꯣꯏꯔꯁꯅꯨ꯫ ꯍꯧꯔꯁꯤ ꯑꯩꯈꯣꯏꯒꯤ ꯊꯕꯛꯇꯤ, ꯂꯥꯛꯑꯣ, ꯍꯧꯖꯤꯜꯂꯁꯤ꯫" ꯑꯁꯤ ꯍꯥꯏꯗꯨꯅ ꯃꯪ ꯑꯗꯨ ꯁꯦꯡꯗꯣꯛꯏ꯫ ꯃꯗꯨ ꯂꯣꯏꯔꯗꯨꯅ ꯑꯁꯤꯕ ꯍꯛꯆꯥꯡ ꯑꯗꯨ ꯄꯨꯊꯣꯔꯛꯄ ꯉꯥꯏꯔꯝꯃꯤ꯫ ꯑꯁꯨꯝꯅ ꯉꯥꯏꯍꯥꯛ ꯂꯩꯔꯒ ꯑꯁꯤꯕ ꯍꯛꯆꯥꯡ ꯑꯗꯨꯁꯨ ꯀꯞꯅ ꯂꯥꯎꯅ ꯇꯧꯗꯨꯅ ꯑꯗꯨꯃꯛ ꯄꯨꯊꯣꯛꯄꯤꯔꯛꯏ꯫ ꯃꯥꯏꯕ ꯑꯗꯨꯗꯤ ꯃꯥꯒꯤ ꯅꯤꯡꯕ ꯊꯨꯡꯂꯅꯤ ꯈꯟꯕꯗ ꯍꯔꯥꯎꯖꯕ ꯑꯃꯗꯤ ꯐꯥꯎꯔꯤ꯫ ꯑꯁꯨꯝꯅ ꯃꯥꯏꯕ ꯑꯗꯨꯅ ꯇꯧꯗꯨꯅ ꯑꯁꯤꯕ ꯍꯛꯆꯥꯡ ꯑꯗꯨ ꯄꯣꯠꯂꯣꯏꯅꯕ ꯇꯧꯔꯤ꯫ ꯑꯁꯨꯝꯅ ꯑꯁꯤꯕ ꯑꯗꯨꯁꯨ ꯄꯣꯠꯂꯣꯏꯕ ꯂꯣꯏꯈ꯭ꯔꯦ꯫ ꯃꯃꯤꯠ ꯃꯅꯥ ꯆꯣꯏꯗ ꯃꯥꯒꯤ ꯇꯧꯒꯗꯕ ꯊꯕꯛꯁꯤꯡ ꯑꯗꯨ ꯇꯧꯔꯤ꯫ ꯃꯩꯅ ꯇꯨꯝꯅ ꯆꯥꯛꯂꯤꯕ ꯍꯛꯆꯥꯡ ꯑꯗꯨꯗꯒꯤ ꯎꯟꯁꯥ ꯆꯥꯛꯊꯣꯛꯈꯤꯕꯒꯤ ꯂꯣꯏꯔꯒ ꯁꯔꯨ ꯃꯩꯅ ꯑꯃꯨꯛ ꯆꯥꯛꯂꯛꯄ ꯃꯇꯝꯗ ꯁꯔꯨ ꯃꯇꯦꯛ ꯃꯇꯦꯛ ꯀꯦꯜꯂꯛꯄ ꯑꯗꯨ ꯆꯩꯅ ꯊꯤꯡꯖꯤꯟꯗꯨꯅ ꯀꯣꯊꯣꯛꯏ꯫ ꯑꯁꯨꯝꯅ ꯃꯥꯏꯕ ꯑꯗꯨꯅ ꯇꯧꯔꯤꯕ ꯑꯗꯨꯗꯤ ꯃꯈꯣꯏꯅ ꯎꯕ ꯅꯠꯇꯦ꯫ ꯁꯔꯨꯁꯤꯡ ꯑꯗꯨ ꯃꯐꯝ ꯆꯥꯅ ꯍꯥꯞꯇꯨꯅ ꯊꯝꯈ꯭ꯔꯦ꯫ ꯄꯣꯠꯂꯣꯏꯕꯁꯨ ꯂꯣꯏꯔꯛꯑꯗꯨꯅ ꯑꯁꯤꯕ ꯍꯛꯆꯥꯡ ꯑꯗꯨ ꯇꯨꯝꯅꯅꯕ ꯍꯥꯏꯗꯨꯅ ꯃꯤꯊꯤꯟ ꯆꯩ ꯑꯗꯨꯅ ꯃꯩꯅ ꯇꯨꯝꯅ ꯆꯥꯛꯑꯕ ꯀꯥꯔꯨꯝ ꯀꯥꯔꯨꯝ ꯇꯧꯔꯕ ꯍꯛꯆꯥꯡ ꯑꯗꯨꯗ ꯃꯤꯊꯤꯟ ꯆꯩ ꯑꯗꯨꯅ ꯊꯤꯟ ꯊꯤꯟꯗꯨꯅ ꯃꯩ ꯑꯗꯨ ꯊꯥꯔꯤ꯫ ꯑꯁꯨꯝꯅ ꯄꯣꯠꯂꯣꯏꯕ ꯂꯣꯏꯔꯗꯨꯅ ꯃꯤꯊꯤꯟ ꯆꯩ ꯑꯗꯨ ꯃꯇꯦꯛ ꯑꯃ ꯊꯨꯗꯦꯛꯏ꯫ ꯃꯥꯒꯤ ꯆꯪꯒꯗꯕ ꯑꯗꯨ ꯂꯣꯏꯁꯤꯟꯕ ꯂꯣꯏꯔꯗꯨꯅ ꯅꯣꯛꯐꯦꯠ ꯇꯧꯔꯤꯕ꯫ ꯑꯁꯨꯝꯅ ꯂꯩꯔꯤꯉꯩ ꯃꯩꯅ ꯉꯨꯔꯨꯡ ꯉꯨꯔꯨꯡ ꯆꯥꯛꯂꯤꯕ ꯑꯗꯨꯒꯤ ꯃꯩꯔꯛꯇꯒꯤ ꯈꯨꯠ ꯑꯃ ꯀꯣꯟꯈꯠꯂꯛꯏꯕ ꯑꯗꯨ ꯎꯕꯗ ꯑꯁꯤꯕ ꯍꯛꯆꯥꯡ ꯑꯗꯨ ꯄꯣꯂꯣꯏꯔꯤꯕ ꯃꯤꯑꯣꯏꯁꯤꯡꯗꯤ ꯄꯥꯈꯠꯂꯛꯏ꯫ ꯈꯨꯠ ꯑꯃꯈꯛ ꯀꯣꯟꯈꯠꯂꯛꯂꯝꯕ ꯑꯗꯨ ꯃꯈꯨꯠ ꯑꯃꯗꯨꯁꯨ ꯈꯪꯊꯤꯟ ꯊꯤꯟꯖꯤꯜꯂꯛꯏ꯫ ꯈꯨꯠꯁꯥ ꯃꯉꯥ ꯑꯗꯨ ꯐꯥꯛꯇꯣꯛꯂꯒ ꯃꯥꯏꯕ ꯑꯗꯨꯅ, "ꯍꯩꯁ, ꯃꯁꯤꯗꯤ ꯃꯑꯣꯡ ꯑꯃꯅꯤꯅ꯫ ꯅꯣꯏꯕꯨ ꯈꯔ ꯆꯪꯉꯛꯎꯅꯦ꯫ ꯑꯁꯤꯕ ꯍꯛꯆꯥꯡꯗ ꯅꯟꯁꯤꯜꯂꯝꯕ ꯎꯁꯤ ꯃꯈꯥꯗ ꯆꯦꯟꯊꯈ꯭ꯔꯦꯅꯦ꯫ ꯁꯤ ꯑꯃꯨꯛꯇ ꯊꯥꯡꯒꯠꯁꯤ ꯂꯥꯛꯑꯣ꯫" ꯃꯌꯥꯝ ꯃꯔꯛꯇꯒꯤ ꯃꯈꯣꯏ ꯈꯔ ꯆꯪꯁꯤꯟꯗꯨꯅ ꯎꯇꯨꯞ ꯑꯗꯨ ꯊꯥꯡꯒꯠꯂꯤ꯫ ꯑꯗꯨꯒ ꯈꯔ ꯊꯨꯅ ꯑꯁꯤꯕ ꯍꯛꯆꯥꯡ ꯑꯗꯨ ꯇꯝꯅ, ꯑꯁꯤꯕ ꯍꯛꯆꯥꯡ ꯑꯗꯨ ꯇꯨꯝꯅꯅꯕ ꯍꯥꯏꯗꯨꯅ ꯀꯦꯔꯣꯁꯤꯟ ꯑꯗꯨ ꯍꯩꯖꯤꯜꯂꯤ꯫ ꯑꯗꯨꯒ ꯑꯁꯤꯕ ꯍꯛꯆꯥꯡ ꯑꯗꯨ ꯀꯟꯅ ꯄꯣꯂꯣꯏꯔꯤ꯫ ꯑꯁꯨꯝꯅ ꯑꯁꯤꯕ ꯍꯛꯆꯥꯡ ꯑꯗꯨꯁꯨ ꯄꯣꯂꯣꯏꯕ ꯂꯣꯏꯔꯗꯨꯅ ꯃꯥꯏꯕ ꯊꯥꯡꯊꯦꯟꯅ ꯇꯧꯗꯨꯅ ꯃꯪ ꯑꯗꯨꯒꯤ ꯊꯣꯡ ꯑꯗꯨ ꯊꯤꯡꯖꯤꯜꯂꯤ꯫ ꯑꯁꯨꯝꯅ ꯄꯣꯂꯣꯏꯕ ꯑꯗꯨꯁꯨ ꯂꯣꯏꯔꯕꯗ ꯃꯥꯏꯕ ꯊꯥꯡꯊꯦꯟ ꯑꯗꯨꯁꯨ ꯃꯌꯨꯝ ꯃꯥꯏꯀꯩ ꯄꯥꯡꯂꯛꯏ꯫ ꯉꯁꯤꯗꯤ ꯃꯍꯧꯁꯥꯒ ꯃꯥꯟꯅꯗꯕ ꯃꯁꯥꯗ ꯀꯩꯅꯣꯝꯃ ꯏꯇꯧ ꯇꯧꯔꯤ꯫ ꯃꯥꯒꯤ ꯌꯦꯠ ꯑꯣꯏꯗ ꯁꯥꯃꯤꯟ ꯀꯌꯥ ꯑꯃ ꯐꯪꯏ꯫ ꯑꯗꯨꯕꯨ ꯃꯥ ꯀꯥ ꯍꯦꯟꯅ ꯈꯟꯖꯤꯜꯂꯨꯗꯦ꯫ ꯅꯨꯃꯤꯗꯥꯡ ꯋꯥꯏꯔꯝꯒꯤ ꯃꯇꯝꯅꯤ꯫ ꯃꯥꯏꯕ ꯊꯥꯡꯊꯦꯟ ꯑꯗꯨꯅ ꯍꯜꯂꯛꯂꯤꯕ ꯑꯗꯨ ꯑꯁꯨꯝꯅ ꯃꯥꯒꯤ ꯃꯌꯨꯝꯁꯨ ꯌꯧꯔꯕꯗ ꯄꯣꯊꯥꯅꯕ ꯇꯧꯕꯁꯨ ꯂꯩꯇ ꯃꯥꯒꯤ ꯃꯊꯧ ꯑꯗꯨ ꯑꯃꯨꯛ ꯇꯧꯕ ꯍꯧꯈ꯭ꯔꯦ꯫ ꯉꯁꯤꯒꯤ ꯅꯨꯃꯤꯠ ꯑꯁꯤꯗꯤ ꯃꯤ ꯁꯤꯕ ꯌꯥꯎꯕꯅꯔ ꯈꯪꯗꯦ, ꯈꯨꯜ ꯂꯩꯀꯥꯏ ꯑꯗꯨ ꯃꯤ ꯀꯌꯥ ꯊꯣꯛꯇꯦ꯫ ꯈꯨꯜ ꯑꯗꯨꯒꯤ ꯗꯨꯀꯥꯟ ꯑꯌꯥꯝꯕ ꯂꯣꯏꯅ ꯊꯣꯡ ꯂꯣꯟꯁꯤꯟꯅꯈ꯭ꯔꯦ꯫ ꯃꯥꯏꯕ ꯑꯃꯗꯤ ꯂꯩꯃ ꯃꯈꯣꯏꯒꯤ ꯊꯕꯛꯁꯤꯡ ꯑꯗꯨ ꯍꯧꯅꯅꯕ ꯍꯥꯏꯗꯨꯅ ꯊꯧꯔꯥꯡꯁꯤꯡ ꯑꯗꯨ ꯇꯧꯕ ꯍꯧꯈ꯭ꯔꯦ꯫ ꯃꯥꯏꯕ ꯑꯗꯨ ꯄꯣꯊꯥꯗ ꯑꯗꯨꯃꯛ ꯃꯥꯒꯤ ꯃꯊꯧ ꯑꯗꯨ ꯍꯧꯈ꯭ꯔꯦ꯫ ꯃꯁꯥꯗ ꯆꯤꯡꯅꯕ ꯂꯩꯇ ꯑꯗꯨꯃꯛ ꯊꯕꯛꯁꯤꯡ ꯑꯗꯨꯕꯨ ꯃꯥꯏ ꯄꯥꯛꯅꯅꯕ ꯍꯥꯏꯗꯨꯅ ꯉꯝꯖꯕꯤ ꯊꯥꯗꯨꯅ ꯊꯋꯥꯏ ꯑꯗꯨꯒ ꯊꯦꯡꯅꯅꯕ ꯌꯥꯝꯅ ꯀꯟꯅ ꯍꯣꯠꯅꯔꯤ꯫ ꯌꯨꯝ ꯑꯗꯨꯒꯤ ꯆꯨꯊꯦꯛ ꯃꯔꯤꯗ ꯃꯩꯔꯤ ꯆꯨꯗꯨꯅ ꯂꯥꯏꯊꯧ ꯇꯤꯟꯊꯧ ꯇꯧꯈ꯭ꯔꯦ꯫ ꯁꯣꯝꯗꯁꯨ ꯃꯥꯏꯕꯤ ꯂꯩꯃ ꯑꯃꯗꯤ ꯃꯈꯣꯏ ꯈꯔ ꯆꯠꯇꯨꯅ ꯆꯤꯡ ꯑꯗꯨꯗ ꯀꯥꯔꯛꯏ꯫ ꯊꯥꯖ ꯃꯍꯥꯛꯀꯤ ꯃꯉꯥꯜꯕꯨ ꯄꯤꯔꯒꯦ ꯈꯟꯅ ꯉꯥꯏꯖꯔꯛꯄ ꯄꯨꯔꯅꯤꯃꯥ ꯅꯨꯃꯤꯠ ꯍꯥꯏꯕꯗꯨ ꯉꯁꯤꯅꯤ꯫ ꯑꯗꯨꯕꯨ ꯑꯣꯏꯔꯔꯦ, ꯄꯨꯔꯅꯤꯃꯥ ꯅꯨꯃꯤꯠꯇ ꯊꯥꯖ ꯃꯍꯥꯛꯀꯤ ꯃꯉꯥꯜ ꯑꯃꯠꯇ ꯎꯕ ꯐꯪꯈꯤꯗ꯭ꯔꯦ꯫ ꯊꯥꯖ ꯃꯍꯥꯛꯀꯤ ꯃꯍꯨꯠ ꯅꯣꯡꯊꯥꯡ ꯑꯣꯏꯅ ꯑꯈꯥꯛ ꯑꯔꯥꯎꯅ ꯃꯍꯨꯠ ꯁꯤꯟꯈ꯭ꯔꯦ꯫ ꯅꯣꯡꯂꯩ ꯅꯨꯡꯁꯤꯠꯅ ꯃꯤꯑꯣꯏ ꯈꯨꯗꯤꯡꯃꯛꯄꯨ ꯍꯨꯝꯗꯨꯅ ꯄꯨꯔꯒꯦ ꯍꯥꯏꯕꯒꯤ ꯃꯇꯥꯒꯨꯝ ꯁꯤꯠꯈ꯭ꯔꯦ꯫ ꯑꯀꯤꯕ ꯑꯃꯒꯤ ꯃꯁꯛꯅꯤ ꯇꯧꯔꯛꯂꯤꯕ ꯃꯇꯧ ꯑꯁꯤ꯫ ꯃꯥꯏꯕ ꯑꯗꯨꯒꯤ ꯂꯥꯏ ꯈꯨꯔꯨꯝꯐꯝ ꯀꯥ ꯑꯗꯨꯗ ꯂꯥꯏ ꯈꯨꯔꯨꯝꯃꯤ꯫ ꯀꯥ ꯑꯗꯨ ꯃꯩ ꯊꯥꯟꯗꯦ꯫ ꯃꯥꯏꯕ ꯑꯗꯨꯒꯤ ꯃꯥꯡꯗ ꯀꯦꯟꯗꯜ ꯑꯃ ꯊꯥꯟꯗꯨꯅ ꯊꯝꯃꯤ꯫ ꯀꯥ ꯑꯗꯨ ꯆꯨꯊꯦꯛ ꯑꯃꯗ ꯃꯨꯏꯇꯥꯏꯒꯤ ꯊꯋꯥꯏꯅ ꯃꯥꯏꯕ ꯑꯗꯨꯗ ꯌꯦꯡꯗꯨꯅ ꯂꯩꯔꯤ, ꯅꯣꯛꯐꯦꯠ ꯇꯧꯅ꯫ ꯃꯨꯏꯗꯥꯏꯒꯤ ꯊꯋꯥꯏ ꯑꯗꯨ ꯃꯁꯥ ꯑꯗꯨ ꯃꯊꯦꯛ ꯃꯊꯦꯛ ꯊꯦꯛꯇꯨꯅ ꯁꯟ ꯁꯥꯗꯨꯅ ꯃꯥꯏꯕ ꯑꯗꯨꯒꯤ ꯃꯅꯥꯛꯇ ꯆꯪꯁꯤꯜꯂꯛꯏ꯫ ꯃꯥꯏꯕ ꯑꯗꯨꯁꯨ ꯂꯥꯏ ꯀꯟꯅ ꯈꯨꯔꯨꯝꯃꯤ꯫ ꯃꯁꯥ ꯑꯗꯨꯗ ꯍꯨꯃꯥꯡ ꯑꯅꯞꯄꯤ ꯀꯥꯏ꯫ ꯃꯨꯏꯗꯥꯏꯒꯤ ꯊꯋꯥꯏ ꯑꯗꯨ ꯐꯛꯂꯥꯡ ꯑꯗꯨꯗ ꯅꯞꯇꯨꯅ ꯌꯨꯝ ꯑꯗꯨꯒꯤ ꯃꯊꯛꯇ ꯀꯥꯈꯠꯂꯤ, ꯃꯔꯩ ꯑꯗꯨ ꯇꯤꯡꯊꯣꯛꯇꯨꯅ꯫ ꯁꯣꯝꯗ ꯂꯩꯃꯅ ꯇꯧꯗꯨꯅ ꯆꯐꯨ ꯐꯨꯝꯈꯤꯕ ꯑꯗꯨ ꯇꯧꯈꯥꯏꯔꯤ꯫ ꯃꯇꯝ ꯑꯗꯨꯗ ꯑꯀꯟꯕ ꯅꯨꯡꯁꯤꯠ ꯀꯌꯥꯅꯤ ꯁꯤꯜꯂꯛꯂꯤꯕ꯫ ꯃꯗꯨ ꯃꯈꯣꯏ ꯃꯃꯤꯠ ꯐꯥꯎ ꯄꯥꯡꯕ ꯉꯝꯗ ꯃꯃꯤꯠ ꯑꯗꯨ ꯎꯏꯁꯤꯜꯂꯤ꯫ ꯑꯃꯥꯏꯕꯤ ꯂꯩꯃꯗꯤ ꯃꯇꯧꯁꯤꯡ ꯑꯗꯨ ꯇꯧꯔꯛꯀꯅꯤ ꯈꯪꯕꯅꯔ ꯈꯪꯗꯦ, ꯃꯆꯤꯟꯗ ꯂꯥꯏꯔꯣꯟ ꯁꯣꯟꯗꯨꯅ ꯂꯩꯈ꯭ꯔꯦ꯫ ꯃꯃꯤꯠ ꯑꯗꯨ ꯆꯦꯖꯦꯠ ꯎꯏꯁꯤꯟꯗꯨꯅ꯫ ꯑꯉꯛꯄ ꯑꯃꯒꯤ ꯃꯇꯧꯅꯤ ꯇꯧꯔꯛꯂꯤꯕ ꯁꯞꯇ꯭ꯔ ꯀꯌꯥ ꯑꯗꯨ꯫ ꯃꯥꯏꯕ ꯊꯥꯡꯊꯦꯟ ꯑꯗꯨꯁꯨ ꯃꯈꯨꯠ ꯑꯣꯏꯗ ꯆꯐꯨ ꯑꯃ ꯄꯥꯏꯗꯨꯅ ꯊꯋꯥꯏ ꯑꯗꯨꯕꯨ ꯀꯧꯔꯤ꯫ ꯃꯥꯏꯕꯤ ꯂꯩꯃꯅ ꯁꯣꯟꯗꯨꯅ ꯊꯝꯂꯝꯕ ꯂꯥꯏꯋꯥ ꯑꯗꯨꯅ ꯃꯥꯏꯕꯤ ꯂꯩꯃꯗ ꯀꯔꯤꯁꯨ ꯇꯧꯕ ꯉꯝꯗ꯭ꯔꯕꯁꯨ, ꯃꯥꯏꯕ ꯊꯥꯡꯊꯦꯟ ꯑꯗꯨꯗꯗꯤ ꯑꯀꯤ ꯑꯈꯪꯗꯤ ꯄꯤꯔꯤ꯫ ꯃꯇꯝ ꯑꯃꯗ ꯆꯤꯡ ꯑꯗꯨꯗ ꯁꯤꯡ ꯆꯟꯕ ꯆꯪꯈꯤꯕ ꯅꯨꯄꯥ ꯑꯃ ꯂꯥꯏ ꯑꯣꯛꯅꯔꯛꯏ ꯍꯥꯏꯗꯨꯅ ꯃꯥꯏꯕ ꯊꯥꯡꯊꯦꯟꯅ ꯌꯦꯡꯂꯨꯏ꯫ ꯑꯗꯨꯕꯨ ꯃꯥꯅ ꯌꯦꯡꯂꯨꯕ ꯊꯋꯥꯏ ꯑꯗꯨ ꯃꯨꯏꯗꯥꯏꯒꯤ ꯊꯋꯥꯏ ꯑꯣꯏꯗꯨꯅ ꯂꯩꯔꯝꯃꯤ꯫ ꯃꯥꯏꯕ ꯊꯥꯡꯊꯦꯟꯅ ꯃꯥꯒꯤ ꯉꯝꯖꯕꯤ ꯊꯥꯗꯨꯅ ꯂꯥꯏ ꯑꯗꯨꯕꯨ ꯈꯨꯔꯨꯝꯈꯤ꯫ ꯃꯥꯅ ꯀꯟꯅ ꯍꯣꯠꯅꯗꯨꯅ ꯊꯋꯥꯏ ꯑꯗꯨꯕꯨ ꯃꯥꯅ ꯈꯨꯔꯨꯝꯕ ꯉꯝꯈꯤ꯫ ꯑꯗꯨꯒ ꯊꯋꯥꯏ ꯑꯗꯨꯕꯨ ꯋꯥꯉꯨ ꯆꯤꯡꯂꯣꯟ ꯇꯝꯅ ꯂꯣꯏꯕꯤ ꯆꯤꯡꯁꯥꯡꯗ ꯊꯃꯥꯏꯗꯨꯅ ꯊꯝꯈꯤꯕꯅꯤ꯫ ꯃꯇꯝ ꯑꯗꯨꯗꯒꯤ ꯊꯋꯥꯏ ꯑꯗꯨꯒ ꯊꯦꯡꯅꯈꯤꯗ꯭ꯔꯕꯅꯤ꯫ ꯑꯗꯨꯕꯨ ꯍꯟꯗꯛ ꯏꯈꯪ ꯈꯪꯍꯧꯗꯅ ꯊꯋꯥꯏ ꯑꯗꯨꯒ ꯆꯤꯡꯌꯥ ꯑꯗꯨꯗ ꯊꯝꯃꯨꯕꯗ ꯑꯃꯨꯛ ꯊꯦꯡꯅꯔꯛꯈꯤꯕꯅꯤ꯫ ꯑꯗꯨꯒꯤꯁꯨ ꯃꯊꯛꯇ ꯊꯥꯕꯨꯡ ꯇꯔꯥ ꯅꯥꯎꯄꯨꯗꯨꯅ ꯐꯪꯖꯈꯤꯕꯤ ꯃꯍꯥꯛꯀꯤ ꯃꯆꯥ ꯌꯥꯏꯁꯅꯥꯒꯤ ꯊꯋꯥꯏ ꯃꯤꯔꯦꯜꯁꯨ ꯌꯥꯎꯔꯤꯕꯅꯤ꯫ ꯃꯆꯥꯒꯤ ꯊꯋꯥꯏ ꯑꯗꯨ ꯎꯕꯗ ꯍꯦꯟꯅ ꯊꯣꯏꯅ ꯑꯁꯥꯎ ꯈꯥꯝꯕꯤ ꯍꯧꯈꯤꯕꯅꯤ ꯃꯣꯏꯗꯥꯏꯒꯤ ꯊꯋꯥꯏ ꯑꯗꯨ꯫ ꯃꯥꯏꯕ ꯊꯥꯡꯊꯦꯟꯅ ꯊꯃꯥꯏꯗꯨꯅ ꯊꯝꯈꯤꯕ ꯆꯐꯨ ꯑꯗꯨ ꯑꯃꯥꯏꯕꯤ ꯂꯩꯃꯅ ꯐꯪꯕ ꯉꯝꯈꯤ꯫ ꯑꯗꯨꯒ ꯑꯃꯥꯏꯕꯤ ꯂꯩꯃ ꯍꯔꯥꯎꯅ ꯃꯤꯅꯣꯛ ꯅꯣꯛꯇꯨꯅ ꯂꯩꯈ꯭ꯔꯦ꯫ ꯅꯣꯡꯊꯥꯡ ꯃꯥꯁꯨ ꯑꯈꯥꯛ ꯑꯔꯥꯎ ꯂꯦꯞꯄ ꯀꯧꯕ ꯂꯩꯇꯦ꯫ ꯃꯥꯏꯕ ꯑꯗꯨꯁꯨ ꯃꯈꯨꯠꯇ ꯊꯥꯡ ꯁꯣꯔꯤ ꯑꯃ ꯄꯥꯏꯗꯨꯅ ꯀꯥ ꯑꯗꯨꯒꯤ ꯂꯩꯕꯥꯛ ꯃꯆꯦꯠ ꯑꯃ ꯇꯧꯊꯣꯛꯇꯨꯅ ꯆꯐꯨ ꯑꯗꯨꯗ ꯍꯥꯞꯆꯤꯜꯂꯤ꯫ ꯑꯗꯨꯒ ꯆꯐꯨ ꯑꯗꯨ ꯂꯩꯃꯥꯏꯗ ꯊꯝꯗꯨꯅ ꯆꯐꯨ ꯑꯗꯨꯒꯤ ꯑꯀꯣꯏꯕ ꯑꯗꯨꯗ ꯃꯌꯥ 108 ꯄꯥꯟꯕ ꯊꯥꯡꯒꯣꯜ ꯑꯗꯨꯅ ꯑꯀꯣꯏꯕ ꯑꯗꯨ ꯀꯣꯏꯆꯤꯡ ꯆꯤꯡꯏ꯫ ꯁꯣꯝꯗ ꯑꯃꯥꯏꯕꯤ ꯂꯩꯃ ꯖꯒꯣꯏ ꯈꯨꯊꯦꯛ ꯊꯦꯛꯇꯨꯅ ꯖꯒꯣꯏ ꯁꯥꯔꯛꯏ꯫ ꯁꯣꯝꯗ ꯃꯃꯤꯒꯨꯝ ꯃꯥꯏꯕ ꯑꯗꯨꯒꯤ ꯃꯅꯥꯛꯇ ꯂꯩꯔꯤꯕ ꯊꯋꯥꯏ ꯑꯗꯨ ꯂꯩꯐꯝ ꯑꯃ ꯈꯪꯗ꯭ꯔꯦ꯫ ꯃꯁꯥ ꯑꯗꯨ ꯃꯩꯅ ꯇꯨꯝꯅ ꯆꯥꯛꯄꯒꯨꯝ ꯃꯁꯥ ꯑꯗꯨꯗ ꯐꯥꯎꯔꯛꯏ꯫ ꯃꯥꯏꯕ ꯑꯗꯨꯁꯨ ꯐꯝꯂꯝꯕꯗꯒꯤ ꯐꯨꯛ ꯍꯧꯒꯠꯇꯨꯅ ꯆꯐꯨ ꯑꯗꯨꯒꯤ ꯑꯀꯣꯏꯕꯗ ꯀꯣꯏꯅ ꯆꯠꯂꯤ꯫ ꯑꯍꯨꯝꯂꯛ ꯃꯈꯨꯠ ꯑꯗꯨꯗꯁꯨ ꯆꯦꯡ ꯑꯃꯨꯕ ꯄꯥꯏꯗꯨꯅ ꯆꯐꯨ ꯑꯗꯨꯗ ꯂꯥꯏꯔꯣꯜ ꯁꯣꯟꯗꯨꯅ ꯄꯥꯏꯁꯤꯜꯂꯤ꯫ ꯃꯗꯨ ꯇꯧꯕ ꯂꯣꯏꯔꯗꯨꯅ ꯃꯥꯏꯕ ꯑꯗꯨꯅ ꯆꯐꯨ ꯑꯗꯨ ꯄꯥꯏꯗꯨꯅ ꯃꯄꯥꯟꯗ ꯊꯣꯛꯂꯛꯀꯦ ꯇꯧꯏ꯫ ꯑꯁꯨꯝꯅ ꯍꯦꯛ ꯇꯧꯕꯒ ꯃꯥꯏꯕ ꯑꯗꯨꯒꯤ ꯇꯨꯡꯗꯒꯤ ꯃꯤ ꯑꯃꯅ ꯈꯥꯡꯏꯟ ꯏꯟꯕꯒꯨꯝ ꯃꯥꯏꯕ ꯑꯗꯨ ꯇꯧꯏ꯫ ꯑꯗꯨꯕꯨ ꯃꯥꯏꯕ ꯑꯗꯨ ꯀꯔꯤꯁꯨ ꯇꯧꯍꯧꯗ꯭ꯔꯦ꯫ ꯑꯃꯨꯛ ꯇꯨꯡ ꯍꯟꯅ ꯌꯦꯡꯗ ꯆꯠꯀꯦ ꯍꯦꯛ ꯇꯧꯔꯛꯄ ꯑꯗꯨꯗꯅꯤ ꯑꯃꯨꯛ ꯃꯥꯡꯂꯣꯝꯗꯒꯤ ꯑꯃꯨꯛ ꯏꯜꯂꯛꯄ꯫ ꯍꯟꯗꯛꯇꯤ ꯃꯥꯏꯕ ꯑꯗꯨ ꯇꯨꯡ ꯍꯟꯅ ꯂꯩꯃꯥꯏꯗ ꯇꯥꯏ꯫ ꯃꯈꯨꯠꯇ ꯄꯥꯏꯔꯝꯕ ꯆꯐꯨ ꯑꯗꯨꯁꯨ ꯂꯩꯃꯥꯏꯗ ꯇꯥꯏ꯫ ꯑꯗꯨꯕꯨ ꯆꯐꯨ ꯑꯗꯨ ꯀꯥꯏꯕꯃꯛꯇꯤ ꯀꯥꯏꯍꯧ꯫ ꯃꯣꯏꯗꯥꯏꯒꯤ ꯊꯋꯥꯏ ꯑꯗꯨꯅ ꯆꯐꯨ ꯑꯗꯨꯕꯨ ꯄꯥꯏꯒꯦ ꯍꯥꯏꯅ ꯍꯦꯛ ꯇꯧꯕꯒ ꯆꯐꯨ ꯑꯗꯨꯗꯒꯤ ꯀꯔꯤꯅꯣ ꯈꯪꯗ ꯑꯔꯪꯕ ꯃꯉꯥꯜ ꯑꯃꯒ ꯂꯣꯏꯅꯅ ꯊꯛꯇꯣꯔꯛꯄ ꯃꯉꯥꯜ ꯑꯗꯨ ꯎꯕꯗ ꯃꯣꯏꯗꯥꯏꯒꯤ ꯊꯋꯥꯏ ꯑꯗꯨ ꯃꯤꯑꯣꯏ ꯑꯃꯅ ꯂꯥꯛꯇꯨꯅ ꯂꯪꯈꯤꯕꯒꯨꯝ ꯀꯥ ꯑꯗꯨꯒꯤ ꯐꯛꯂꯥꯡꯗ ꯌꯩꯁꯤꯟꯗꯨꯅ ꯇꯥꯏ꯫ ꯇꯟꯖꯥ ꯑꯗꯨ ꯂꯧꯗꯨꯅ ꯑꯃꯥꯏꯕꯤ ꯂꯩꯃꯅ ꯄꯨꯔꯛꯄ ꯑꯉꯥꯡꯕ ꯃꯆꯨ ꯑꯗꯨꯅ ꯆꯐꯨ ꯑꯗꯨꯒꯤ ꯃꯊꯛꯇ ꯀꯨꯞꯁꯤꯜꯂꯤ꯫ ꯑꯗꯨꯒ ꯑꯃꯨꯛ ꯂꯩꯃꯥꯏꯗ ꯐꯨꯝꯖꯤꯜꯂꯤ꯫ ꯑꯉꯥꯡꯕ ꯃꯆꯨꯒꯤ ꯐꯤ ꯃꯆꯦꯠ ꯈꯔꯗꯤ ꯂꯩꯃꯥꯏ ꯑꯗꯨꯒꯤ ꯃꯊꯛꯇ ꯍꯦꯟꯗꯣꯛꯍꯜꯂꯤ꯫ ꯑꯗꯨꯒ ꯐꯨꯝꯖꯤꯟꯈ꯭ꯔꯦ꯫ ꯑꯗꯨꯝꯅ ꯍꯦꯛ ꯇꯧꯕꯒ ꯃꯥꯏꯕꯤ ꯂꯩꯃ ꯑꯗꯨꯗꯤ ꯍꯧꯅ ꯍꯧꯅ ꯅꯣꯛꯈ꯭ꯔꯦ꯫ ꯁꯣꯝꯗ ꯃꯥꯏꯕ ꯊꯥꯡꯊꯦꯟ ꯑꯗꯨꯁꯨ ꯇꯟꯖꯥ ꯑꯗꯨ ꯂꯧꯗꯨꯅ ꯆꯐꯨ ꯑꯗꯨ ꯄꯥꯏꯗꯨꯅ ꯃꯄꯥꯟꯗ ꯊꯣꯛꯂꯛꯏ꯫ ꯑꯗꯨꯒ ꯆꯨꯔꯤ ꯃꯈꯥꯗ ꯑꯃꯨꯛ ꯐꯝꯊꯗꯨꯅ ꯂꯩꯈ꯭ꯔꯦ꯫ ꯑꯗꯨꯒ ꯂꯥꯏ ꯑꯃꯨꯛ ꯈꯨꯔꯨꯝꯕ ꯍꯧꯔꯛꯏ꯫ ꯌꯨꯝ ꯑꯗꯨꯒꯤ ꯃꯊꯛꯇꯅ ꯃꯣꯏꯗꯥꯏꯒꯤ ꯊꯋꯥꯏ ꯑꯗꯨꯅ ꯂꯦꯞꯇꯨꯅ ꯂꯩꯔꯤ꯫ ꯃꯤꯠꯌꯦꯡꯅ ꯈꯥꯅ ꯃꯥꯏꯕ ꯊꯥꯡꯊꯦꯟ ꯑꯗꯨꯗ ꯌꯦꯡꯂꯤ꯫ ꯅꯣꯡꯊꯥꯡ ꯃꯥꯁꯨ ꯑꯈꯥꯛ ꯑꯔꯥꯎꯗꯤ ꯂꯦꯞꯄ ꯀꯧꯕꯗꯤ ꯂꯩꯔꯝꯗꯦ꯫ ꯑꯍꯦꯟꯕ ꯁꯔꯨꯛꯇ ꯑꯣꯏꯔꯤ꯫ ꯂꯩꯃꯅ ꯍꯥꯏ, "ꯏꯕꯨꯡꯉꯣ, ꯅꯈꯣꯏ ꯀꯩꯗꯧꯔꯦ? ꯂꯪ ꯑꯍꯤꯡꯕ ꯑꯗꯨꯅ ꯑꯀꯣꯏꯕ ꯑꯁꯤꯗ ꯀꯣꯏꯁꯤꯟꯗꯨꯅ ꯊꯝꯃꯨ꯫" "ꯐꯒꯅꯤ, ꯏꯃꯥ꯫" ꯅꯨꯄꯥꯁꯤꯡ ꯑꯗꯨꯁꯨ ꯑꯗꯨꯋꯥꯏꯗ ꯇꯥꯔꯝꯕ ꯎꯇꯠ ꯈꯔ ꯈꯨꯟꯗꯨꯅ ꯃꯐꯝ ꯑꯗꯨꯒꯤ ꯑꯀꯣꯏꯕ ꯑꯗꯨꯗ ꯌꯨꯡꯁꯤꯜꯂꯤ꯫ ꯑꯗꯨꯒ ꯂꯪ ꯑꯍꯤꯡꯕ ꯑꯗꯨꯅ ꯑꯀꯣꯏꯕ ꯑꯗꯨꯗ ꯀꯤꯁꯤꯜꯂꯤ꯫ ꯃꯥꯏꯕ ꯊꯥꯡꯊꯦꯟ ꯑꯗꯨꯁꯨ ꯃꯥꯒꯤ ꯂꯥꯏ ꯑꯗꯨ ꯈꯨꯔꯨꯝꯕ ꯂꯣꯏꯔꯗꯨꯅ ꯃꯁꯥꯗ ꯁꯦꯠꯂꯝꯕ ꯃꯐꯤ ꯑꯗꯨ ꯃꯁꯥꯗꯒꯤ ꯂꯣꯏꯅ ꯂꯧꯊꯣꯛꯏ꯫ ꯃꯁꯥꯗ ꯐꯤ ꯊꯣꯡꯗ꯭ꯔꯕ ꯃꯥꯏꯕ ꯑꯗꯨꯅ ꯃꯤꯑꯣꯏꯕꯒꯤ ꯁꯔꯨ ꯃꯇꯦꯛ ꯑꯃ ꯍꯥꯞꯆꯤꯜꯂꯤ꯫ ꯆꯐꯨ ꯑꯗꯨꯗ ꯃꯤ ꯄꯣꯠꯂꯣꯏꯕꯒꯤ ꯎꯠ ꯈꯔꯁꯨ ꯆꯐꯨ ꯑꯗꯨꯗ ꯍꯥꯞꯆꯤꯜꯂꯤ꯫ ꯃꯤ ꯄꯣꯠꯂꯣꯏꯕꯗ ꯌꯥꯎꯕ ꯃꯤꯊꯤꯟ ꯆꯩ ꯑꯗꯨꯒꯤ ꯃꯇꯦꯛ ꯑꯃꯁꯨ ꯌꯥꯎꯅ ꯆꯐꯨ ꯑꯗꯨꯗ ꯍꯥꯞꯆꯤꯜꯂꯤ꯫ ꯀꯔꯤ ꯀꯔꯤꯅꯣ ꯈꯔ ꯇꯧꯔꯕ ꯃꯇꯨꯡ, ꯃꯥꯏꯕ ꯑꯗꯨ ꯃꯁꯥꯗ ꯐꯤ ꯊꯣꯡꯗ ꯌꯨꯝ ꯑꯗꯨꯒꯤ ꯃꯄꯥꯟꯗ ꯊꯣꯛꯂꯛꯏ꯫ ꯃꯈꯨꯠ ꯑꯣꯏꯗꯅ ꯌꯣꯠꯄꯥꯛ ꯑꯃ ꯄꯥꯏꯔꯤ꯫ ꯑꯗꯨꯒ ꯈꯨꯜ ꯑꯗꯨꯒꯤ ꯋꯥꯡꯃ ꯌꯧꯅꯅꯕ ꯍꯥꯏꯗꯨꯅ ꯂꯥꯛꯏ꯫ ꯂꯩꯀꯥꯏ ꯑꯗꯨꯒꯤ ꯍꯨꯏ ꯀꯌꯥꯅꯗꯤ ꯃꯥꯏꯕ ꯑꯗꯨ ꯎꯕꯗ ꯈꯣꯡꯏ, ꯀꯞꯂꯤ ꯀꯞꯂꯤ ꯈꯣꯡꯏ꯫ ꯃꯥꯏꯕ ꯑꯗꯨꯁꯨ ꯆꯠꯄ ꯂꯦꯞꯇꯦ, ꯑꯗꯨꯃꯛ ꯂꯦꯞꯇꯅ ꯆꯠꯂꯤ꯫ ꯅꯨꯄꯥ ꯑꯃꯅ, "ꯏꯃꯥ ꯃꯥꯏꯕꯤ, ꯀꯔꯤ ꯋꯥꯠꯂꯤꯒꯦ ꯃꯐꯝ ꯑꯁꯤꯗ ꯂꯩꯔꯤꯕꯁꯦ?" ꯂꯩꯃꯅ, "ꯆꯠꯂꯗꯕꯅꯤ꯫" ꯑꯁꯤ ꯍꯥꯏꯗꯨꯅ ꯃꯥꯏꯕꯤ ꯑꯗꯨꯗꯤ ꯋꯥ ꯉꯥꯡꯗ ꯇꯨꯃꯤꯟ ꯂꯩꯈ꯭ꯔꯦ꯫ ꯃꯥꯏꯕꯤ ꯑꯗꯨꯅ ꯇꯨꯃꯤꯟ ꯂꯩꯈ꯭ꯔꯕꯗ ꯃꯈꯣꯏ ꯃꯌꯥꯝꯅꯁꯨ ꯀꯔꯤꯁꯨ ꯍꯥꯏꯔꯨꯗ꯭ꯔꯦ꯫ ꯁꯣꯝꯗ ꯃꯥꯏꯕ ꯑꯗꯨ ꯆꯠꯄꯗꯤ ꯂꯦꯞꯄ ꯂꯩꯇꯦ, ꯑꯗꯨꯃꯛ ꯆꯠꯂꯤ꯫ ꯑꯁꯨꯝꯅ ꯆꯠꯂꯗꯨꯅ ꯈꯨꯜ ꯑꯅꯤ ꯇꯥꯏꯅꯕ ꯂꯝꯍꯥꯡ ꯑꯗꯨꯗ ꯆꯞ ꯂꯦꯞꯄꯤ꯫ ꯑꯗꯨꯒ ꯑꯀꯣꯏꯕ ꯑꯗꯨꯗ ꯀꯣꯏꯌꯦꯡ ꯌꯦꯡꯂꯤ꯫ ꯃꯐꯝ ꯑꯗꯨꯒꯤ ꯂꯝꯕꯤ ꯅꯥꯀꯜꯗ ꯆꯪꯁꯤꯟꯗꯨꯅ ꯃꯐꯝ ꯑꯗꯨꯗꯒꯤ ꯃꯥꯅ ꯍꯥꯟꯅ ꯊꯝꯂꯝꯂꯕ ꯄꯦꯅꯥ ꯑꯗꯨ ꯂꯧꯊꯣꯛꯇꯨꯅ ꯅꯨꯡꯁꯤꯔꯕ ꯁꯨꯔ ꯑꯃꯒ ꯂꯣꯏꯅꯗꯨꯅ ꯄꯦꯅꯥ ꯑꯗꯨꯕꯨ ꯈꯣꯡꯂꯤ꯫ ꯄꯦꯅꯥ ꯑꯗꯨꯒꯤ ꯇꯥꯟꯊꯥꯗ ꯃꯥꯏꯕ ꯊꯥꯡꯊꯦꯟ ꯑꯗꯨꯁꯨ ꯖꯒꯣꯏ ꯁꯥꯔꯤ꯫ ꯃꯈꯨꯠꯇ ꯄꯥꯏꯔꯛꯄ ꯆꯐꯨ ꯑꯃꯗꯤ ꯌꯣꯄꯥꯛ ꯑꯗꯨ ꯂꯩꯃꯥꯏꯗ ꯃꯐꯝ ꯆꯥꯅ ꯂꯩꯔꯤ꯫ ꯃꯐꯝ ꯑꯗꯨꯗ ꯁꯔꯣꯏ ꯉꯥꯔꯣꯏ ꯀꯌꯥ ꯑꯗꯨ ꯃꯊꯤ ꯐꯣꯡꯕ ꯍꯧꯔꯛꯂꯦ꯫ ꯄꯦꯅꯥꯒꯤ ꯁꯩꯍꯦꯛ ꯁꯩꯊꯥ ꯇꯧꯔꯛꯄ ꯑꯁꯤꯗ ꯁꯔꯣꯏ ꯉꯥꯔꯣꯏ ꯀꯌꯥ ꯑꯗꯨꯁꯨ ꯊꯣꯏꯅ ꯍꯔꯥꯎ ꯃꯊꯣꯏ ꯀꯥꯈ꯭ꯔꯦ꯫ ꯂꯥꯏ ꯅꯨꯔꯥꯕꯤ ꯃꯈꯣꯏ ꯇꯔꯦꯠꯁꯨ ꯁꯥꯊꯨꯞꯂꯝꯕꯗꯒꯤ ꯁꯥꯐꯣꯡꯂꯛꯏ꯫ ꯂꯥꯏ ꯅꯨꯔꯥꯕꯤ ꯃꯈꯣꯏ ꯇꯔꯦꯠꯅ ꯂꯩꯅ ꯖꯒꯣꯏ ꯁꯥꯔꯛꯄ ꯑꯗꯨꯗꯗꯤ ꯆꯐꯨ ꯑꯗꯨꯗ ꯌꯥꯎꯔꯤꯕ ꯉꯁꯥꯏ ꯄꯣꯂꯣꯏꯈꯤꯕ ꯃꯤꯁꯛꯇꯨꯒꯤ ꯊꯋꯥꯏ ꯑꯗꯨ ꯂꯩꯕ ꯉꯝꯂꯛꯇ꯭ꯔꯦ꯫ ꯄꯦꯅꯥ ꯑꯗꯨꯒꯤ ꯇꯥꯟꯊꯥ ꯑꯗꯨꯁꯨ ꯍꯦꯟꯅ ꯍꯦꯟꯅ ꯃꯊꯣꯠ ꯍꯥꯞꯂꯔꯦ꯫ ꯅꯨꯔꯥꯕꯤ ꯇꯔꯦꯠ ꯑꯗꯨꯁꯨ ꯍꯦꯟꯅ ꯃꯊꯣꯏ ꯀꯥꯕꯒꯨꯝ ꯂꯩꯅ ꯖꯒꯣꯏ ꯁꯥꯊꯦꯛ ꯍꯦꯟꯖꯤꯜꯂꯛꯏ꯫ ꯃꯣꯏꯗꯥꯏ ꯊꯋꯥꯏꯗꯤ ꯑꯍꯥꯡꯕ ꯑꯇꯤꯌꯥꯗ ꯑꯋꯥ ꯆꯩꯅꯥ ꯈꯥꯡꯅ ꯀꯣꯏꯄꯥꯏ ꯄꯥꯏꯔꯦ꯫ ꯂꯥꯏ ꯅꯨꯔꯥꯕꯤ ꯃꯈꯣꯏ ꯃꯌꯥꯝꯒꯤ ꯑꯍꯜ ꯑꯗꯨꯅ ꯌꯣꯄꯥꯛ ꯑꯗꯨꯕꯨ ꯄꯥꯏꯗꯨꯅ ꯃꯐꯝ ꯑꯗꯨꯗꯒꯤ ꯈꯔ ꯆꯠꯊꯣꯛꯂꯒ ꯂꯩꯄꯥꯛ ꯑꯗꯨꯕꯨ ꯇꯧꯕ ꯍꯧꯈ꯭ꯔꯦ꯫ ꯌꯣꯄꯥꯛ ꯑꯗꯨ ꯇꯧꯅ ꯇꯧꯅ ꯖꯒꯣꯏ ꯈꯨꯊꯦꯛ ꯑꯗꯨꯁꯨ ꯇꯝꯃꯤ꯫ ꯅꯨꯡꯁꯤꯔꯕ ꯁꯨꯔ ꯑꯗꯨꯒꯤ ꯇꯥꯟꯊꯥꯗ ꯂꯥꯏ ꯅꯨꯔꯥꯕꯤ ꯃꯈꯣꯏ ꯃꯆꯤꯟ ꯃꯅꯥꯎ ꯇꯔꯦꯠꯅ ꯃꯥꯏꯕ ꯑꯗꯨꯒꯤ ꯃꯇꯦꯡ ꯄꯥꯡꯍꯜꯂꯤ꯫ ꯉꯁꯤꯒꯤ ꯅꯨꯃꯤꯠ ꯑꯁꯤꯗꯤ ꯁꯔꯣꯏ ꯉꯥꯔꯣꯏ, ꯂꯥꯏ ꯅꯨꯔꯥꯕꯤ ꯃꯈꯣꯏꯒꯤ ꯍꯔꯥꯎ ꯃꯤꯔꯣꯛ ꯇꯝꯅꯅꯕ ꯍꯥꯏꯗꯨꯅ ꯃꯥꯏꯕ ꯊꯥꯡꯊꯦꯟꯅ ꯁꯤꯟꯈꯤꯕꯒ ꯃꯥꯟꯅꯈ꯭ꯔꯦ꯫ ꯂꯥꯏ ꯅꯨꯔꯥꯕꯤ ꯃꯈꯣꯏꯁꯨ ꯍꯔꯥꯎ ꯃꯤꯅꯣꯛ ꯇꯝꯅ ꯃꯈꯣꯏꯒꯤ ꯄꯥꯡꯐꯗ꯭ꯔꯕ ꯃꯊꯧꯅꯤ ꯈꯟꯅ ꯊꯕꯛꯁꯤꯡ ꯑꯗꯨꯕꯨ ꯇꯧꯔꯤ꯫ ꯃꯥꯏꯕ ꯑꯗꯨꯅ ꯃꯥꯒꯤ ꯄꯦꯅꯥ ꯑꯗꯨꯕꯨ ꯁꯣꯏꯕ ꯌꯥꯗꯦ ꯈꯟꯅ ꯃꯊꯧ ꯑꯗꯨꯕꯨ ꯀꯥꯏꯗꯅꯕ ꯑꯗꯨꯝ ꯇꯧꯔꯤ꯫ ꯑꯁꯨꯝꯅ ꯂꯥꯏ ꯅꯨꯔꯥꯕꯤ ꯃꯈꯣꯏ ꯇꯔꯦꯠꯅ ꯇꯧꯗꯨꯅ ꯆꯐꯨ ꯑꯗꯨꯕꯨ ꯇꯦꯛꯇ ꯀꯥꯏꯗ ꯑꯗꯨꯃꯛ ꯂꯩꯅꯨꯡꯗ ꯂꯤꯂꯣꯟ ꯆꯟꯈ꯭ꯔꯦ꯫ ꯑꯃꯥꯏꯕꯤ ꯂꯩꯃ ꯃꯈꯣꯏꯁꯨ ꯃꯌꯨꯝ ꯃꯥꯏꯀꯩ ꯄꯥꯡꯈ꯭ꯔꯦ꯫ ꯆꯤꯡ ꯑꯗꯨꯁꯨ ꯅꯤꯡꯉꯝꯗ ꯑꯗꯨꯃꯛ ꯂꯩꯍꯧꯔꯦ꯫ ꯂꯩꯃꯒꯤ ꯀꯔꯤ ꯀꯔꯝꯕ ꯊꯧꯔꯥꯡꯕꯨ ꯇꯧꯔꯤꯒꯕ? ꯃꯇꯨꯡ ꯇꯥꯔꯛꯄ ꯂꯝꯕꯤꯗ ꯀꯔꯤꯕꯨ ꯊꯣꯛꯂꯒꯕ? ꯃꯥꯏꯕ ꯑꯗꯨꯁꯨ ꯃꯥꯒꯤ ꯊꯧꯔꯥꯡꯁꯤꯡ ꯑꯗꯨ ꯂꯣꯏꯔꯗꯨꯅ ꯃꯌꯨꯝ ꯃꯥꯏꯀꯩ ꯄꯥꯡꯈ꯭ꯔꯦ꯫ ꯆꯐꯨ ꯑꯗꯨꯗ ꯑꯗꯨꯃꯛ ꯂꯩꯍꯧꯔꯦ ꯃꯣꯏꯗꯥꯏꯒꯤ ꯊꯋꯥꯏꯁꯨ꯫ ꯑꯁꯨꯝꯅ ꯇꯦꯛꯇ ꯀꯥꯏꯗ ꯃꯇꯝ ꯈꯔ ꯍꯧꯈꯤ꯫ ꯆꯍꯤ ꯑꯃꯒꯤ ꯃꯇꯨꯡꯅꯤ꯫ ꯁꯟꯇꯣꯁꯅ, "ꯔꯣꯍꯤꯠ, ꯍꯟꯗꯛꯇꯤ ꯀꯗꯣꯝꯗ ꯑꯣꯏꯅ ꯆꯠꯂꯁꯤ ꯍꯥꯏꯅꯣ ꯑꯦꯗꯚꯦꯟꯆꯔꯁꯦ?" ꯔꯣꯍꯤꯠꯅ, "ꯁꯤꯅꯥꯏ ꯈꯨꯅꯧꯗ ꯑꯣꯏꯅ ꯆꯠꯂꯁꯤꯔꯣ? ꯑꯗꯨꯒꯤ ꯃꯅꯥꯛꯇ ꯆꯤꯡ ꯑꯃ ꯂꯩ ꯍꯥꯏ, ꯑꯗꯨꯗ ꯑꯣꯏꯅ ꯆꯠꯂꯨꯔꯁꯤꯔꯣ?" ꯁꯃꯥꯟꯗꯅ, "ꯌꯥꯏꯅꯦ, ꯑꯗꯨꯒꯤ ꯈꯨꯟꯗꯣ ꯌꯥꯝꯅ ꯐꯖꯩ ꯍꯥꯏꯕꯅꯦ, ꯑꯗꯨꯗ ꯑꯣꯏꯅ ꯆꯠꯂꯨꯔꯁꯦ꯫ ꯌꯥꯔꯦ ꯑꯩꯗꯤ꯫" ꯁꯣꯅꯤꯌꯥꯅ, "ꯅꯪꯗꯤ ꯑꯗꯨꯝ ꯌꯥꯔꯛꯅꯤ ꯈꯪꯉꯤꯗ꯫" ꯔꯥꯀꯦꯁꯅ, "ꯑꯗꯨꯅꯕꯨ ꯅꯨꯄꯥ ꯍꯥꯏꯁꯤꯅꯤ ꯀꯩꯅꯣ꯫" ꯁꯣꯅꯤꯌꯥꯅ, "ꯋꯥꯉꯥꯡ ꯈꯨꯗꯤꯡ ꯅꯪ ꯌꯥꯎꯗ꯭ꯔꯗꯤ ꯌꯥꯗ꯭ꯔꯣ? ꯅꯨꯄꯥ ꯑꯃ ꯑꯣꯏꯔꯗꯤꯅꯦ, ꯈꯔꯁꯨ ꯂꯦꯝꯃꯨ ꯀꯩꯗꯧꯒꯦ? ꯑꯩꯁꯦ ꯅꯪ ꯌꯥꯝ ꯍꯩꯅꯗ꯭ꯔꯖꯥꯠꯅꯤꯀꯣ꯫" ꯔꯣꯁꯟꯅ, "ꯌꯥꯔꯦꯁꯦ, ꯑꯅꯤꯁꯤ ꯀꯃꯥꯏꯅ ꯇꯧꯕꯅꯣ ꯈꯪꯗꯦ꯫ ꯌꯥꯔꯦ, ꯔꯣꯍꯤꯠꯅ ꯍꯥꯏꯔꯤꯕ ꯃꯐꯝꯁꯤꯗ ꯑꯣꯏꯅ ꯆꯠꯂꯁꯤ꯫" ꯍꯦꯟꯊꯣꯏꯅ, "ꯑꯗꯨꯗꯤ ꯀꯩꯗꯧꯉꯩ ꯆꯠꯁꯤ ꯍꯥꯏꯅꯣ? ꯑꯩꯒꯤ ꯑꯣꯏꯅꯗꯤ ꯑꯣꯜ ꯔꯦꯗꯤꯅꯤ꯫" ꯁꯟꯇꯣꯁꯅ, "ꯅꯪꯕꯨꯗꯤ ꯈꯪꯉꯤꯗ, ꯆꯠꯁꯤ ꯆꯣꯡꯁꯤ ꯍꯥꯏꯔꯗꯤ ꯅꯪꯗꯤ ꯄꯥꯝꯖꯈ꯭ꯔꯕ꯫" ꯍꯦꯟꯊꯣꯏꯅ, "ꯑꯗꯨ ꯈꯪꯉꯤꯗꯨ ꯌꯥꯝ ꯐꯩ꯫ ꯑꯩꯒꯤ ꯏꯍꯨꯜ ꯈꯪꯅ ꯊꯕꯛ ꯇꯧꯕꯤꯔꯛꯑꯣ꯫" ꯔꯣꯍꯤꯠꯅ, "ꯐꯔꯦꯁꯦ, ꯑꯗꯨꯗꯤ ꯀꯩꯗꯧꯉꯩ ꯆꯠꯁꯦ ꯍꯥꯏꯅꯣꯗꯣ ꯃꯗꯨ ꯑꯃꯨꯛ ꯈꯟꯅꯔꯁꯤ꯫" ꯁꯟꯇꯣꯁꯅ, "ꯑꯩꯗꯤ ꯊꯥꯁꯤꯒꯤ ꯃꯅꯨꯡꯗ ꯆꯠꯂꯁꯤ ꯈꯜꯂꯤ꯫" ꯖꯨꯁꯤꯅ, "ꯌꯥꯔꯦ ꯀꯩꯅꯣ, ꯑꯩꯈꯣꯏꯒꯤ ꯔꯤꯄꯣꯔꯠꯅ ꯍꯥꯟꯅ ꯄꯤꯁꯤꯟꯅꯕ ꯀꯣꯂꯦꯖꯅꯦꯅ ꯑꯩꯈꯣꯏꯒ ꯂꯝꯕꯥꯁꯨ ꯂꯩꯇ꯭ꯔꯦ ꯑꯦꯗꯚꯦꯟꯆꯔꯁꯦ꯫" ꯍꯦꯟꯊꯣꯏꯅ, "ꯍꯥꯏꯁꯨ ꯍꯥꯏꯕꯅꯤ, ꯑꯋꯣꯏꯕ ꯀꯝꯗꯧꯕꯖꯥꯠꯅꯣ ꯈꯪꯗꯦ꯫" ꯑꯁꯨꯝꯅ ꯃꯈꯣꯏ ꯃꯌꯥꯝ ꯑꯗꯨ ꯋꯥꯔꯤ ꯁꯥꯟꯅꯕ ꯂꯣꯏꯔꯗꯨꯅ ꯃꯌꯨꯝꯗ ꯍꯟꯅꯈ꯭ꯔꯦ꯫ ꯅꯨꯃꯤꯠ ꯈꯔꯅꯤꯁꯨ ꯑꯗꯨꯃꯛ ꯍꯧꯈ꯭ꯔꯦ꯫ ꯃꯈꯣꯏꯅ ꯆꯠꯀꯅꯤ ꯍꯥꯏꯕ ꯅꯨꯃꯤꯠ ꯑꯗꯨꯅꯤ꯫ ꯃꯈꯣꯏ ꯃꯌꯥꯝ ꯑꯗꯨ ꯂꯣꯏꯅ ꯄꯨꯟꯗꯨꯅ ꯂꯩꯔꯝꯃꯤ꯫ ꯁꯟꯇꯣꯁꯅ, "ꯃꯌꯥꯝ, ꯑꯩꯈꯣꯏꯒꯤ ꯃꯤꯁꯤꯕꯨ ꯁꯨꯔꯕꯣ?" ꯔꯣꯍꯤꯠꯅ, "ꯁꯨꯔꯦ꯫ ꯔꯥꯀꯦꯁ, ꯅꯪ ꯁꯥꯔꯗ ꯑꯩꯈꯣꯏꯒꯤ ꯔꯤꯄꯣꯔꯠꯇꯨꯕꯨ ꯄꯤꯔꯝꯃꯕ ꯅꯠꯇ꯭ꯔꯣ?" ꯔꯥꯀꯦꯁꯅ, "ꯑꯁ, ꯊꯥꯏꯅꯅ ꯄꯤꯈ꯭ꯔꯦꯗ꯫ ꯀꯦꯞꯇꯦꯟ ꯑꯃ ꯑꯣꯏꯕꯩ ꯋꯥꯉꯥꯡꯅꯤꯅꯦ꯫ ꯑꯣꯏ, ꯑꯩꯉꯣꯟꯗꯗꯤ ꯌꯥꯔꯣꯏꯀꯣ꯫ ꯏꯁ, ꯋꯥꯔꯤꯗꯣ ꯑꯩꯒꯤ꯫ ꯄꯤꯈ꯭ꯔꯦ ꯔꯤꯄꯣꯔꯠꯇꯤ꯫" ꯁꯟꯇꯣꯁꯅ, "ꯀꯩꯅꯣ ꯔꯣꯍꯤꯠ, ꯅꯪꯅ ꯔꯤꯄꯣꯔꯠꯄꯨ ꯆꯠꯄ ꯅꯨꯃꯤꯠꯁꯤꯗ ꯑꯃꯨꯛ ꯅꯧꯅ ꯍꯥꯏꯔꯛꯏꯁꯦ?" ꯔꯣꯍꯤꯠꯅ, "ꯑꯁ, ꯑꯗꯨꯏ ꯅꯠꯇꯦ꯫ ꯁꯥꯔꯅ ꯉꯁꯤꯁꯦ ꯑꯃꯨꯛꯇ ꯃꯥꯒꯤ ꯀꯥꯗ ꯆꯪꯉꯣ ꯍꯥꯏꯔꯝꯃꯦ, ꯑꯩꯈꯣꯏ ꯆꯠꯀꯗꯕ ꯃꯤ ꯁꯨꯔꯀꯥꯟꯗ꯫ ꯑꯗꯨꯏ ꯁꯨꯝ ꯔꯤꯄꯣꯔꯠ ꯄꯤꯗ꯭ꯔꯤꯕ ꯀꯥꯏꯅ ꯈꯜꯂꯛꯄ, ꯅꯠꯇ꯭ꯔꯒꯅ ꯑꯩꯈꯣꯏꯒꯤ ꯔꯤꯄꯣꯔꯠꯇ ꯀꯔꯤ ꯑꯁꯣꯏꯕ ꯂꯩꯕꯩꯅꯣ ꯁꯨꯝ ꯈꯜꯂꯛꯄꯩꯅꯤ꯫ ꯅꯣꯏꯁꯨ ꯈꯜꯂꯨꯅꯦ, ꯑꯩꯈꯣꯏꯅ ꯑꯁꯨꯛ ꯀꯨꯏꯅ ꯑꯦꯗꯚꯦꯟꯆꯔ ꯆꯠꯂꯤꯁꯤ ꯆꯠꯄ ꯅꯨꯃꯤꯠꯁꯤꯗ ꯑꯩꯈꯣꯏꯕꯨ ꯁꯥꯔ ꯍꯣꯏꯅ ꯀꯧꯗꯦ, ꯑꯗꯨꯒ ꯉꯁꯤ ꯑꯇꯝꯅꯅ ꯀꯧꯔꯛꯏꯁꯦ ꯁꯨꯝ ꯉꯛꯄ ꯑꯩꯗꯤ꯫" ꯔꯣꯁꯟꯅ, "ꯁꯥꯔ ꯍꯥꯏꯁꯤ ꯄ꯭ꯔꯤꯟꯁꯤꯄꯥꯜ ꯑꯣꯏꯗꯣꯏꯔꯣ?" ꯔꯣꯍꯤꯠꯅ, "ꯃꯥꯅꯦ꯫" ꯃꯌꯥꯅ, "ꯑꯗꯨꯏꯕꯨ ꯆꯠꯂ ꯍꯪꯉꯨꯔ ꯂꯣꯏꯔꯦ ꯀꯩꯅꯣ꯫" ꯔꯣꯍꯤꯠꯅ, "ꯍꯣꯏꯁꯦ ꯂꯥꯛꯑꯣ, ꯄꯨꯟꯅ ꯆꯪꯉꯨꯔꯁꯤ꯫" ꯑꯁꯤ ꯍꯥꯏꯅ ꯃꯈꯣꯏ ꯃꯌꯥꯝ ꯑꯗꯨ ꯄꯨꯟꯅ ꯆꯪꯂꯛꯏ ꯄ꯭ꯔꯤꯟꯁꯤꯄꯥꯜ ꯔꯨꯝ ꯑꯗꯨꯗ꯫ ꯔꯣꯍꯤꯠꯅ, "May I come in, sir?" ꯄ꯭ꯔꯤꯟꯁꯤꯄꯥꯜꯅ, "Yes, come in." ꯔꯣꯍꯤꯠꯅ, "ꯁꯥꯔ, ꯑꯩꯈꯣꯏꯕꯨ ꯀꯧꯕꯤꯕꯕꯨ ꯀꯔꯤ ꯂꯩꯔꯒꯦ, ꯁꯥꯔ?" ꯄ꯭ꯔꯤꯟꯁꯤꯄꯥꯜꯅ, "ꯑꯇꯩ ꯀꯔꯤꯒꯤꯁꯨ ꯅꯠꯇꯦꯗ꯫ ꯑꯇꯩ ꯀꯔꯤꯁꯨ ꯅꯠꯇꯦꯗ꯫ ꯅꯈꯣꯏ ꯉꯁꯤ ꯆꯠꯅꯤ ꯍꯥꯏꯗꯥꯏꯅꯦ?" ꯔꯣꯍꯤꯠꯅ, "ꯁꯥꯔ, ꯉꯁꯤ ꯑꯩꯈꯣꯏ ꯆꯠꯄꯒꯤ ꯊꯧꯔꯥꯡ ꯂꯣꯏꯖꯔꯦ, ꯁꯥꯔ꯫" ꯄ꯭ꯔꯤꯟꯁꯤꯄꯥꯜꯅ, "ꯍꯩꯁ, ꯑꯩꯅ ꯅꯈꯣꯏꯗ ꯍꯥꯟꯅ ꯄꯥꯎꯁꯤ ꯇꯝꯅꯅꯕ ꯍꯣꯠꯅꯕꯅꯤ, ꯑꯗꯨꯕꯨ ꯄꯥꯎꯁꯤ ꯃꯌꯦꯛ ꯁꯦꯡꯅ ꯈꯪꯗꯕ ꯑꯣꯏꯕꯅ ꯇꯝꯐꯝ ꯈꯪꯗꯕꯅꯤ꯫ ꯑꯗꯨꯕꯨ ꯋꯥꯐꯝ ꯈꯔꯗꯤ ꯈꯪꯉꯦ, ꯑꯗꯨꯅ ꯅꯈꯣꯏꯗ ꯍꯥꯏꯔꯒꯦ꯫" ꯔꯣꯍꯤꯠꯅ, "ꯁꯥꯔ, ꯆꯤꯡꯅꯕ ꯂꯩꯇ ꯑꯗꯨꯃꯛ ꯍꯥꯏꯕꯤꯌꯨ, ꯁꯥꯔ꯫" ꯄ꯭ꯔꯤꯟꯁꯤꯄꯥꯜꯅ, "ꯅꯈꯣꯏꯅ ꯆꯠꯀꯗꯧꯔꯤꯕ ꯈꯨꯜ, ꯁꯤꯅꯥꯏ ꯈꯨꯅꯧ ꯍꯥꯏꯔꯤꯕ ꯈꯨꯜ ꯑꯗꯨ ꯍꯧꯖꯤꯛ ꯍꯧꯖꯤꯛ ꯀꯔꯤꯅꯣ ꯈꯪꯗꯕ ꯑꯃ ꯊꯣꯛꯂꯤ ꯍꯥꯏꯅ ꯇꯥꯏ꯫ ꯑꯗꯨꯅ ꯊꯧꯗꯣꯛ ꯑꯗꯨ ꯍꯧꯔꯛꯂꯤꯕ ꯃꯐꯝꯅ ꯅꯈꯣꯏꯅ ꯀꯥꯒꯗꯧꯔꯤꯕ ꯆꯤꯡ ꯑꯗꯨꯗꯒꯤ ꯍꯧꯔꯛꯄꯅꯤ ꯍꯥꯏ꯫ ꯆꯤꯡ ꯑꯗꯨ ꯃꯣꯏꯒꯤ ꯂꯣꯟꯗ ꯑꯋꯥꯂꯦꯟ ꯍꯥꯏꯅ ꯀꯧꯏ ꯍꯥꯏ꯫ ꯁꯤꯅꯥꯏ ꯈꯨꯅꯧ ꯍꯥꯏꯔꯤꯕ ꯈꯨꯜ ꯑꯗꯨꯗ ꯇꯥꯡꯈꯨꯜ, ꯃꯤꯇꯩ, ꯃꯨꯁꯂꯤꯝ ꯀꯥꯡꯂꯨꯞ ꯑꯍꯨꯝ ꯑꯁꯤ ꯈꯨꯟꯗꯥꯗꯨꯅ ꯌꯥꯝꯅ ꯅꯨꯡꯁꯤ ꯆꯥꯟꯅꯅ ꯂꯩꯕ ꯈꯨꯜ ꯑꯃꯅꯤ ꯍꯥꯏꯅ ꯇꯥꯏ꯫" ꯔꯣꯍꯤꯠꯅ, "ꯑꯗꯨꯗꯤ ꯌꯥꯝꯅ ꯐꯔꯦ, ꯁꯥꯔ꯫ ꯑꯩꯈꯣꯏꯅ ꯈꯪꯅꯤꯡꯕ, ꯍꯪꯅꯤꯡꯕ ꯑꯃꯗꯤ ꯃꯐꯝ ꯑꯗꯨꯗ ꯊꯣꯛꯂꯤꯕ ꯊꯧꯗꯣꯛ ꯑꯗꯨꯁꯨ ꯑꯩꯈꯣꯏ ꯇꯤꯝꯅ ꯀꯨꯞꯊꯅ ꯌꯦꯡꯁꯤꯜꯂꯛꯄ ꯌꯥꯔꯅꯤ꯫" ꯄ꯭ꯔꯤꯟꯁꯤꯄꯥꯜꯅ, "ꯑꯩꯁ, ꯔꯣꯍꯤꯠ, ꯉꯥꯏꯈꯣꯅꯦ꯫ ꯑꯩ ꯋꯥ ꯃꯈꯥ ꯇꯥꯔꯛꯈꯤꯒꯦ꯫ ꯅꯈꯣꯏꯒꯤ ꯑꯣꯏꯅꯗꯤ ꯅꯈꯣꯏꯒꯤ ꯑꯄꯥꯝꯕ ꯑꯣꯏꯔꯅꯤ ꯍꯥꯏꯕ ꯑꯩ ꯈꯪꯂꯦ꯫ ꯑꯗꯨꯒ ꯃꯐꯝ ꯑꯗꯨꯗ ꯀꯔꯤꯅꯣ ꯈꯪꯗꯕ ꯕ꯭ꯂꯦꯛ ꯃꯦꯖꯤꯛ ꯁꯥꯟꯅꯕ ꯃꯤ ꯂꯩꯔꯕ꯭ꯔꯥ ꯍꯥꯏꯅ ꯈꯟꯅꯩ꯫ ꯈꯨꯜ ꯑꯗꯨ ꯃꯍꯧꯁꯥꯒ ꯃꯥꯟꯅꯗꯕ ꯃꯑꯣꯡ ꯀꯌꯥ ꯑꯃ ꯊꯣꯛꯂꯦ ꯍꯥꯏ꯫ ꯅꯨꯃꯤꯗꯥꯡꯒꯤ ꯃꯇꯝꯕꯨ ꯌꯧꯔꯗꯤ ꯈꯨꯜ ꯂꯩꯀꯥꯏ ꯀꯅꯥꯁꯨ ꯌꯨꯝꯗꯒꯤ ꯃꯄꯥꯟ ꯊꯣꯛꯇꯦ ꯍꯥꯏ꯫ ꯑꯗꯨꯒ ꯌꯥꯝꯅ ꯉꯛꯏꯕ ꯑꯃꯅ, ꯀꯔꯤꯕꯨꯅꯣ ꯁꯥꯔ? ꯍꯦꯛꯇ ꯍꯥꯏꯕꯤꯌꯨ꯫ ꯃꯐꯝ ꯑꯗꯨꯗ ꯑꯈꯪ ꯑꯍꯩꯁꯤꯡꯅ ꯌꯦꯡꯕꯗ ꯀꯔꯤꯁꯨ ꯈꯨꯜ ꯑꯗꯨꯒꯤ ꯔꯦꯁꯄꯣꯟꯁ ꯄꯤꯕ ꯉꯝꯗꯦ ꯍꯥꯏꯅ ꯍꯥꯏꯔꯤꯁꯤꯅꯤ꯫ ꯑꯁꯨꯛ ꯇꯝꯊꯤꯅ ꯇꯝꯂꯛꯄ ꯀꯌꯥꯁꯨ ꯌꯥꯎꯔꯦ ꯍꯥꯏꯔꯤ꯫ ꯑꯗꯨꯕꯨ ꯃꯥꯏꯕ ꯃꯥꯏꯕꯤꯅ ꯌꯦꯡꯕꯗ ꯀꯔꯤꯁꯨ ꯈꯪꯕ ꯉꯝꯗꯦ ꯍꯥꯏꯔꯤꯁꯤꯅꯤ꯫ ꯑꯗꯨꯒ ꯑꯃꯨꯛ ꯍꯦꯟꯅ ꯉꯛꯂꯤꯕꯅ, ꯈꯨꯜ ꯑꯗꯨꯗ ꯂꯥꯏꯊꯧ ꯇꯤꯟꯊꯧ ꯇꯧꯔꯨꯕ ꯃꯥꯏꯕ ꯃꯥꯏꯕꯤ ꯃꯈꯣꯏꯁꯨ ꯅꯣꯡꯃ ꯅꯤꯅꯤ ꯂꯩꯔꯝꯂꯒ ꯑꯗꯨꯃꯛ ꯁꯤꯔꯝꯃꯤ ꯍꯥꯏꯔꯤꯁꯤꯅꯤꯅꯦ꯫ ꯌꯥꯝꯅ ꯉꯛꯏꯕꯁꯦ꯫ ꯉꯁꯥꯏ ꯃꯈꯩ ꯋꯥꯔꯤ ꯑꯗꯨꯕꯨ ꯇꯥꯗꯨꯅ ꯂꯩꯔꯝꯕ ꯊꯣꯏꯅ ꯍꯥꯏꯔꯛꯏ, "ꯁꯥꯔ, ꯃꯐꯝ ꯑꯗꯨꯗ ꯑꯩꯈꯣꯏꯒꯤ ꯇꯤꯝ ꯑꯁꯤ ꯌꯥꯝꯅ ꯊꯨꯅ ꯆꯪꯁꯤꯜꯂꯨꯔꯒꯦ, ꯑꯗꯨꯒ ꯀꯩꯅꯣ ꯍꯥꯏꯕꯗꯨ ꯌꯦꯡꯖꯔꯨꯔꯒꯦ ꯁꯥꯔ꯫ ꯑꯗꯨꯒ ꯁꯥꯔꯁꯨ ꯁꯥꯏꯟꯁ ꯗꯤꯄꯥꯔꯠꯃꯦꯟ ꯑꯃꯒꯤ ꯑꯣꯖꯥ ꯑꯣꯏꯕꯤꯔꯤꯕꯅꯤ꯫ ꯑꯗꯨꯒ ꯑꯗꯨꯒꯨꯝꯕ ꯑꯟꯙꯕꯤꯁ꯭ꯋꯥꯁ ꯑꯣꯏꯕ ꯋꯥꯐꯝ ꯑꯗꯨꯗ ꯁꯨꯝ ꯊꯥꯖꯗꯨꯅ ꯂꯩꯔꯗꯤ ꯌꯥꯔꯔꯣꯏ ꯁꯥꯔ꯫ ꯑꯗꯨꯒ ꯃꯐꯝ ꯑꯗꯨꯒꯤ ꯊꯧꯗꯣꯛ ꯑꯗꯨ ꯁꯥꯏꯟꯇꯤꯐꯤꯛ ꯁꯣꯝꯗ ꯌꯦꯡꯂꯗꯤ ꯃꯐꯝ ꯑꯗꯨꯗ ꯊꯣꯛꯂꯤꯕ ꯊꯧꯗꯣꯛ ꯑꯗꯨ ꯀꯔꯝꯅ ꯇꯝꯅꯕ ꯑꯣꯏꯅꯤ? ꯃꯇꯝꯁꯤ ꯁꯥꯏꯟꯁ ꯑꯦꯟ ꯇꯦꯛꯅꯣꯂꯣꯖꯤꯒꯤ ꯃꯇꯝꯅꯤ ꯁꯥꯔ꯫ ꯊꯥꯏꯅꯒꯤ ꯚꯨꯠ ꯄ꯭ꯔꯦꯠꯀꯤ ꯃꯇꯝꯗꯣ ꯃꯗꯨ ꯅꯠꯇ꯭ꯔꯕꯅꯤ꯫ ꯑꯗꯨꯒ ꯑꯩꯈꯣꯏꯅ ꯈꯟꯕꯗ ꯁꯤꯅꯥꯏ ꯈꯨꯅꯧ ꯍꯥꯏꯔꯤꯕ ꯈꯨꯜ ꯑꯗꯨ ꯃꯈꯣꯏꯒꯤ ꯆꯠꯅꯕꯤꯗ ꯊꯥꯏꯅꯒꯤ ꯃꯇꯝꯗ ꯑꯗꯨꯃꯛ ꯂꯩꯕꯩꯅꯤ꯫ ꯃꯐꯝ ꯑꯗꯨꯗ ꯏꯖꯨꯀꯦꯁꯟꯒꯤ ꯃꯉꯥꯜ ꯐꯖꯅ ꯐꯪꯗꯕꯅ ꯃꯗꯨꯅ ꯑꯣꯏꯔꯝꯕꯁꯨ ꯌꯥꯏ ꯁꯥꯔ꯫ ꯍꯧꯖꯤꯛ ꯑꯩꯈꯣꯏꯒꯤ ꯃꯤꯑꯣꯏꯕꯒꯤ ꯕ꯭ꯔꯦꯟꯁꯤ ꯆꯞ ꯆꯥꯅ 100ꯒꯤ ꯃꯅꯨꯡꯗ ꯆꯞ ꯆꯥꯅ ꯍꯥꯏꯕ ꯉꯝꯗ꯭ꯔꯒꯁꯨ 10%ꯗꯤ ꯑꯗꯨꯃꯛ ꯃꯊꯧ ꯇꯧꯔꯤ꯫ ꯑꯗꯨꯒ ꯃꯐꯝ ꯑꯗꯨꯒꯤ ꯃꯤꯑꯣꯏꯁꯤꯡꯗꯨ ꯑꯩꯒꯤ ꯑꯣꯏꯅ ꯍꯥꯏꯔꯒꯗꯤ 10%ꯒꯤ ꯕꯤꯂꯣ ꯑꯣꯏꯔꯝꯕ ꯌꯥꯏ ꯍꯥꯏꯅ ꯈꯜꯂꯤ ꯁꯥꯔ꯫" ꯄ꯭ꯔꯤꯟꯁꯤꯄꯥꯜ ꯑꯗꯨꯅ, "ꯌꯥꯝꯅ ꯐꯖꯕ ꯋꯥꯐꯝꯅꯤ ꯊꯣꯏ, ꯅꯪꯅ ꯍꯥꯏꯔꯤꯕꯗꯨ꯫ ꯑꯃꯕꯨ ꯑꯣꯏꯔꯦ, ꯑꯃꯕꯨ ꯑꯣꯏꯔꯦ, ꯅꯈꯣꯏ ꯃꯐꯝ ꯑꯗꯨꯗ ꯆꯪꯁꯤꯜꯂꯒꯦ ꯍꯥꯏꯅ ꯈꯜꯂꯕ꯭ꯔꯥ?" ꯔꯣꯍꯤꯠꯅ, "ꯁꯥꯔ, ꯑꯩꯈꯣꯏ ꯔꯦꯗꯤꯗ ꯂꯩꯖꯔꯦ ꯃꯐꯝ ꯑꯗꯨꯗ ꯆꯪꯁꯤꯟꯅꯅꯕ꯫" ꯄ꯭ꯔꯤꯟꯁꯤꯄꯥꯜꯅ, "ꯐꯔꯦ, ꯐꯔꯦ꯫ ꯑꯗꯨꯗꯤ ꯅꯈꯣꯏꯅ ꯃꯐꯝ ꯑꯗꯨꯗ ꯆꯪꯈꯤꯕ ꯃꯇꯝꯗ ꯀꯔꯤꯒꯨꯝꯕ ꯑꯁꯣꯛ ꯑꯄꯟ ꯌꯥꯎꯔꯁꯨ, ꯃꯗꯨ ꯅꯈꯣꯏꯒꯤ ꯗꯥꯏꯇ ꯑꯣꯏꯒꯗꯧꯔꯤꯕꯅꯤ꯫ ꯑꯗꯨꯒꯤ ꯌꯥꯅꯆꯦ ꯑꯃꯗꯤ ꯁꯥꯏꯟ ꯑꯃ ꯇꯧꯅꯁꯤ꯫" ꯔꯣꯍꯤꯠꯅ, "ꯃꯌꯥꯝ ꯅꯈꯣꯏ ꯌꯥꯅꯔꯕ꯭ꯔꯥ? ꯁꯥꯔꯅ ꯍꯥꯏꯔꯤꯕ ꯋꯥꯁꯤꯗ ꯅꯈꯣꯏꯒꯤ ꯀꯔꯤ ꯀꯃꯦꯟ ꯄꯤꯅꯤꯡꯕ ꯂꯩꯒꯦ?" ꯃꯌꯥꯝ ꯑꯗꯨꯁꯨ ꯌꯥꯅꯔꯦ ꯍꯥꯏꯕꯒꯨꯝ ꯑꯃꯨꯛꯇ ꯃꯀꯣꯛꯁꯤꯡ ꯑꯗꯨ ꯅꯣꯝꯃꯛꯏ꯫ ꯔꯣꯍꯤꯠꯅ, "ꯍꯣꯏ ꯁꯥꯔ, ꯌꯥꯔꯦ꯫ ꯃꯗꯨꯒꯤ ꯑꯐ ꯐꯠꯇ ꯗꯥꯏꯇ ꯈꯨꯗꯤꯡꯃꯛ ꯑꯩꯈꯣꯏꯒꯤ ꯑꯣꯏꯖꯔꯒꯦ ꯁꯥꯔ꯫" ꯑꯁꯤ ꯍꯥꯏꯅ ꯃꯈꯣꯏ ꯃꯌꯥꯝꯒꯤ ꯃꯍꯨꯠ ꯁꯤꯟꯗꯨꯅ ꯔꯣꯍꯤꯠꯅ ꯍꯣꯏ ꯍꯥꯏꯔꯝꯗꯨꯅ ꯃꯈꯣꯏ ꯃꯌꯥꯝ ꯑꯗꯨ ꯃꯐꯝ ꯑꯗꯨꯗꯒꯤ ꯑꯗꯨꯃꯛ ꯈꯣꯡꯁꯥꯟꯈ꯭ꯔꯦ꯫ ꯑꯁꯨꯝꯅ ꯂꯥꯛꯄꯅ ꯁꯤꯅꯥꯏ ꯈꯨꯅꯧ ꯍꯥꯏꯔꯤꯕ ꯈꯨꯜ ꯑꯗꯨ ꯌꯧꯔꯛꯏ꯫ ꯃꯈꯣꯏ ꯒꯥꯔꯤ ꯑꯍꯨꯝ ꯂꯥꯛꯄꯅꯤ꯫ ꯈꯨꯜ ꯑꯗꯨꯒꯤ ꯈꯨꯟꯖꯤꯟꯗ ꯒꯥꯔꯤ ꯑꯗꯨ ꯈꯥꯝꯃꯤ꯫ ꯈꯨꯜ ꯑꯗꯨꯒꯤ ꯃꯤꯑꯣꯏꯁꯤꯡꯅ ꯂꯥꯛꯏꯕ ꯃꯤꯑꯣꯏꯁꯤꯡ ꯑꯗꯨꯗ ꯃꯨꯟꯅ ꯃꯨꯟꯅ ꯌꯦꯡꯅꯩ꯫ ꯔꯣꯍꯤꯠꯅ ꯈꯨꯜ ꯑꯗꯨꯗꯒꯤ ꯃꯤꯑꯣꯏ ꯑꯃꯗ ꯆꯪꯁꯤꯟꯗꯨꯅ ꯍꯪꯉꯤ, "ꯃꯥꯃ, ꯈꯨꯜꯁꯤꯒꯤ ꯃꯤꯑꯣꯏ ꯑꯣꯏꯕꯤꯔꯕ꯭ꯔꯥ, ꯃꯥꯃ?" "ꯃꯥꯅꯤ꯫ ꯈꯨꯜꯁꯤꯒꯤ ꯑꯀꯣꯏꯕꯗ ꯈꯨꯜ ꯑꯃꯠꯇ ꯂꯩꯇꯕꯅꯤ꯫ ꯈꯨꯜ ꯑꯁꯤ ꯈꯛꯇꯪꯅꯤ ꯂꯩꯔꯤꯕ꯫ ꯑꯗꯨꯒ ꯑꯁꯣꯝꯗ ꯎꯔꯤꯕ ꯆꯤꯡꯂꯣꯟ ꯑꯁꯤ ꯂꯥꯟꯊꯣꯛꯑꯒ ꯈꯨꯜꯗꯤ ꯃꯔꯤ ꯃꯔꯤ ꯇꯥꯔꯦ꯫" ꯑꯍꯜ ꯑꯗꯨꯅ ꯍꯥꯏꯔꯛꯂꯤꯕ ꯑꯗꯣꯝꯗ ꯔꯣꯍꯤꯠ ꯍꯣꯏꯁꯨ ꯌꯦꯡꯉꯤ, ꯑꯗꯨꯒ ꯍꯥꯏꯔꯛꯏ꯫ ꯔꯣꯍꯤꯠꯅ, "ꯐꯔꯦ, ꯑꯗꯨꯗꯤ ꯑꯩꯈꯣꯏꯁꯤ ꯏꯝꯐꯥꯜꯗꯒꯤ ꯂꯥꯛꯄꯅꯤ꯫ ꯈꯨꯜ ꯑꯁꯤꯒꯤ ꯑꯣꯏꯕ ꯊꯤꯖꯤꯟꯕ ꯂꯥꯛꯏꯅꯤ꯫ ꯈꯨꯜ ꯑꯁꯤꯒꯤ ꯊꯤꯖꯤꯟꯕ ꯌꯥꯅꯤꯀꯣ?" ꯑꯍꯜ ꯑꯗꯨꯅ, "ꯌꯥꯅꯤ, ꯌꯥꯅꯤ꯫ ꯑꯗꯨꯕꯨ꯫" ꯑꯍꯜ ꯑꯁꯤ ꯋꯥ ꯃꯈꯥꯗꯤ ꯇꯥꯔꯛꯇꯦ꯫ ꯔꯣꯍꯤꯠ ꯑꯗꯨꯁꯨ ꯇꯞꯅ ꯍꯪꯂꯛꯏ, "ꯑꯗꯨꯕꯨ ꯀꯩꯗꯧꯔꯒꯦ ꯃꯥꯃ? ꯍꯦꯛꯇ ꯆꯤꯡꯅꯕ ꯂꯩꯇ, ꯍꯦꯛꯇ ꯍꯥꯏꯕꯤꯌꯨ ꯃꯥꯃ꯫" "ꯅꯈꯣꯏ ꯈꯨꯜ ꯑꯁꯤꯒꯤ ꯃꯔꯝꯗ ꯍꯥꯟꯅ ꯀꯔꯤꯃꯠꯇ ꯈꯪꯂꯛꯇ꯭ꯔꯤꯕ꯭ꯔꯥ?" ꯔꯣꯍꯤꯠꯅ, "ꯈꯔꯗꯤ ꯈꯪꯖꯩ ꯃꯥꯃ꯫ ꯑꯗꯨꯅꯅꯦ ꯑꯩꯈꯣꯏꯅ ꯃꯐꯝ ꯑꯁꯤꯗ ꯂꯥꯛꯏꯁꯦ꯫ ꯑꯗꯣ ꯃꯥꯃ, ꯍꯧꯖꯤꯛꯇꯤ ꯅꯨꯃꯤꯗꯥꯡ ꯋꯥꯏꯔꯝ ꯍꯥꯏꯕꯗꯨ ꯑꯣꯏꯔꯛꯑꯦ꯫ ꯑꯗꯨꯅ ꯑꯩꯈꯣꯏꯒꯤ ꯂꯩꯅꯅꯕ ꯃꯐꯝ ꯑꯃꯠꯇ ꯁꯤꯟꯕꯤꯕ ꯌꯥꯒꯗ꯭ꯔꯥ?" ꯑꯍꯜ ꯑꯗꯨꯅ, "ꯂꯥꯛꯑꯣ, ꯂꯥꯛꯑꯣ, ꯑꯩꯈꯣꯏꯗ ꯄꯨꯟꯅ ꯂꯩꯔꯁꯤ꯫" ꯃꯈꯣꯏ ꯃꯌꯥꯝ ꯑꯗꯨꯁꯨ ꯑꯍꯜ ꯑꯗꯨꯅ ꯂꯨꯆꯤꯡꯗꯨꯅ ꯑꯍꯜ ꯑꯗꯨꯒꯤ ꯃꯌꯨꯝ ꯇꯝꯅ ꯆꯠꯂꯤ꯫ ꯃꯈꯣꯏꯒꯤ ꯒꯥꯔꯤ ꯑꯗꯨꯁꯨ ꯇꯞꯅ ꯇꯨꯡ ꯏꯟꯅꯔꯤ꯫ ꯃꯈꯣꯏꯒꯤ ꯒꯥꯔꯤ ꯃꯔꯛꯇ ꯇꯨꯡ ꯏꯊꯪ ꯊꯪꯂꯤꯕ ꯒꯥꯔꯤ ꯑꯗꯨꯒꯤ ꯃꯅꯨꯡꯗ ꯑꯉꯥꯡꯕ ꯃꯆꯨꯒꯤ ꯏ ꯇꯩꯔꯛꯂꯤꯕ ꯑꯗꯨ ꯃꯈꯣꯏꯒꯤ ꯃꯤꯑꯣꯏ ꯀꯅꯥꯅꯁꯨ ꯎꯔꯝꯗꯦ꯫ ꯃꯈꯣꯏꯅ ꯑꯁꯨꯝꯅ ꯆꯪꯈꯤꯕ ꯑꯗꯨ ꯈꯨꯜ ꯑꯗꯨꯒꯤ ꯈꯨꯟꯖꯤꯟꯗ ꯑꯉꯥꯡ ꯑꯃꯒꯤ ꯁꯕꯥꯟꯗ ꯃꯈꯣꯏ ꯃꯌꯥꯝꯗ ꯁꯪꯇ꯭ꯔꯤꯛ ꯁꯪꯅ ꯌꯦꯡꯗꯨꯅ ꯂꯩꯔꯤꯕꯗꯨ ꯃꯈꯣꯏꯗꯤ ꯎꯕ ꯅꯠꯇꯦ꯫ ꯑꯉꯥꯡ ꯑꯗꯨꯅ ꯌꯦꯡꯂꯤꯕ ꯃꯤꯠꯌꯦꯡ ꯑꯗꯨ ꯀꯅꯥꯗꯅꯣ ꯍꯥꯏꯕ ꯈꯪꯂꯝꯗꯦ꯫ ꯁꯤꯅꯥꯏ ꯈꯨꯅꯧ ꯈꯨꯜ ꯑꯗꯨꯒꯤ ꯃꯤꯌꯥꯝ ꯑꯗꯨ ꯅꯨꯃꯤꯗꯥꯡ ꯑꯣꯏꯔꯛꯄꯒꯤ ꯃꯌꯨꯝ ꯃꯌꯨꯝꯗ ꯆꯪꯅꯗꯨꯅ ꯂꯩꯅꯈ꯭ꯔꯦ꯫ ꯈꯨꯜ ꯂꯩꯀꯥꯏ ꯑꯗꯨꯒꯤ ꯂꯝꯕꯤ ꯂꯝꯖꯥꯎꯗ ꯊꯋꯥꯏ ꯄꯥꯟꯕ ꯀꯅꯥꯁꯨ ꯆꯠꯅꯈꯤꯗ꯭ꯔꯦ꯫ ꯎꯟ ꯋꯥꯏꯃꯨꯛ ꯆꯤꯛꯈ꯭ꯔꯦ꯫ ꯔꯣꯍꯤꯠ ꯃꯈꯣꯏꯁꯨ ꯂꯥꯛꯃꯤꯟꯅꯕ ꯅꯨꯄꯤ ꯃꯈꯣꯏꯅ ꯇꯨꯝꯅ ꯍꯤꯞꯅꯕ ꯍꯥꯏꯗꯨꯅ ꯁꯦꯝ ꯁꯥꯔꯤ꯫ ꯅꯨꯄꯥ ꯃꯈꯣꯏꯅ ꯑꯍꯜ ꯑꯗꯨꯒ ꯐꯝꯗꯨꯅ ꯈꯨꯜ ꯑꯗꯨꯒꯤ ꯂꯤꯁ ꯁꯦꯝꯒꯠꯂꯤ꯫ ꯈꯨꯜ ꯑꯁꯤ ꯖꯥꯇꯤ ꯑꯍꯨꯝꯈꯛ ꯇꯥꯖꯕ ꯈꯨꯜꯅꯤ: ꯇꯥꯡꯈꯨꯜ, ꯃꯤꯇꯩ, ꯄꯥꯉꯜ꯫ ꯑꯩꯈꯣꯏ ꯖꯥꯇꯤ ꯑꯁꯤ ꯈꯛꯇꯪ ꯂꯩꯖꯔꯤꯕ ꯈꯨꯜꯅꯤ꯫ ꯈꯨꯜ ꯑꯁꯤꯗ ꯂꯩꯔꯤꯕ ꯅꯨꯡꯁꯤ ꯆꯥꯟꯅꯅ ꯂꯩꯔꯤꯕ ꯃꯑꯣꯡ ꯑꯁꯤ ꯑꯇꯩ ꯈꯨꯜꯁꯤꯡꯗ ꯇꯧꯔꯝꯅꯤ ꯍꯥꯏꯅ ꯊꯥꯖꯗꯦ꯫ ꯇꯥꯡꯈꯨꯜꯁꯨ ꯃꯤꯇꯩ ꯄꯥꯉꯜ ꯈꯥꯏꯗꯦ, ꯃꯤꯇꯩꯁꯨ ꯇꯥꯡꯈꯨꯜ ꯄꯥꯉꯜ ꯈꯥꯏꯗꯦ꯫ ꯑꯗꯨꯒꯨꯝꯅ ꯄꯥꯉꯜ ꯏꯆꯤꯜ ꯏꯅꯥꯎꯁꯤꯡꯅꯁꯨ ꯖꯥꯠ ꯕꯤꯖꯥꯠ ꯈꯥꯏꯗ ꯌꯥꯝꯅ ꯅꯨꯡꯁꯤꯅ ꯂꯩꯔꯛꯄ ꯈꯨꯜꯅꯤ꯫ ꯑꯗꯨꯕꯨ ꯍꯟꯗꯛ ꯊꯥ ꯈꯔꯁꯤꯗ ꯇꯝꯅꯔꯛꯂꯤꯕ ꯃꯑꯣꯡ ꯃꯇꯧ ꯑꯁꯤꯗꯒꯤ ꯍꯦꯟꯗꯣꯛꯇꯨꯅ ꯈꯨꯜꯁꯤꯒꯤ ꯃꯤꯁꯤ ꯃꯤꯅꯥ ꯊꯣꯛꯂꯛꯄ, ꯑꯗꯨꯒ ꯈꯨꯜꯁꯤꯒ ꯇꯥꯏꯅꯕ ꯈꯨꯜꯁꯤꯡꯅ ꯀꯣꯏꯕ ꯂꯥꯛꯄꯗ ꯑꯀꯤ ꯑꯈꯪ ꯄꯤꯕ, ꯑꯗꯨꯗꯒꯤ ꯍꯦꯟꯗꯣꯛꯇꯅ ꯃꯤꯁꯤ ꯃꯤꯅꯥ ꯌꯥꯎꯔꯛꯄ ꯑꯁꯤꯗꯒꯤ ꯈꯨꯜ ꯑꯁꯤꯗ ꯑꯇꯣꯞꯄ ꯃꯤ ꯆꯪꯂꯛꯄ ꯂꯦꯞꯈ꯭ꯔꯦ꯫ ꯈꯨꯜꯁꯤꯒꯤ ꯃꯌꯥꯝꯁꯨ ꯃꯄꯥꯜ ꯊꯣꯛꯄ ꯉꯝꯅꯗ꯭ꯔꯦ꯫ ꯁꯃꯥꯟꯗꯅ, "ꯑꯗꯨ ꯃꯥꯃ, ꯈꯨꯜꯁꯤꯗ ꯑꯗꯨꯝꯅ ꯊꯣꯛꯂꯒ ꯑꯩꯈꯣꯏꯒꯤ, ꯀꯔꯤ ꯍꯥꯏꯅꯤ, ꯃꯥꯏꯕ ꯃꯥꯏꯕꯤ ꯀꯥꯏꯗꯨ ꯃꯗꯨ ꯌꯦꯡꯗ꯭ꯔꯣ ꯃꯥꯃ?" ꯑꯍꯜ ꯑꯗꯨꯅ, "ꯍꯩꯁ, ꯏꯕꯨꯡꯉꯣ, ꯌꯦꯡꯉꯤ, ꯌꯦꯡꯉꯤ, ꯌꯦꯡꯉꯦ ꯍꯥꯏꯗꯨꯅꯤ, ꯀꯔꯤꯁꯨ ꯀꯥꯟꯅꯗꯦ꯫ ꯌꯦꯡꯉꯨꯔꯤꯕ ꯃꯈꯣꯏ ꯑꯣꯏꯅ ꯑꯗꯨꯝ ꯁꯤꯔꯒ ꯂꯩꯔꯝꯃꯤ꯫ ꯑꯗꯨꯕꯨ ꯃꯈꯣꯏꯅ ꯍꯥꯏꯔꯝꯕꯗ꯫" ꯔꯣꯍꯤꯠ ꯌꯥꯝꯅ ꯈꯪꯅꯤꯡꯅ, "ꯑꯈꯪ ꯑꯍꯩꯁꯤꯡꯅꯗꯤ ꯀꯔꯤꯗꯤ ꯍꯥꯏꯕꯤꯔꯝꯃꯤ? ꯑꯗꯨꯒꯤ ꯋꯥꯐꯝ ꯑꯗꯨ ꯃꯌꯦꯛ ꯁꯦꯡꯅ ꯑꯃꯨꯛꯇ ꯂꯤꯕꯤꯌꯨꯕ꯫" "ꯈꯨꯜꯒꯤ ꯂꯥꯏ ꯃꯄꯥꯜ ꯊꯣꯛꯈ꯭ꯔꯦ꯫ ꯑꯗꯨꯒꯤ ꯃꯊꯛꯇ ꯐꯠꯇ꯭ꯔꯕ ꯊꯋꯥꯏ ꯀꯌꯥ ꯈꯨꯟꯗꯤꯟꯅꯔꯦ꯫ ꯁꯤꯇ ꯍꯥꯏꯔꯝꯃꯤ꯫ ꯑꯗꯨꯒ ꯑꯩꯈꯣꯏ ꯁꯤꯗꯒꯤ ꯃꯃꯥꯡ ꯄꯥꯡꯅ ꯂꯩꯔꯤꯕ ꯆꯤꯡꯁꯦ, ꯑꯩꯈꯣꯏꯒꯤ ꯁꯤꯗꯗꯤ ꯑꯋꯥꯂꯦꯟ ꯍꯥꯏꯅ ꯀꯧꯏ, ꯑꯁꯤꯗꯒꯤ ꯍꯧꯔꯛꯄꯅꯤ ꯍꯥꯏ꯫ ꯑꯗꯨꯅ ꯆꯤꯡ ꯑꯗꯨꯗ ꯀꯅꯥꯁꯨ ꯆꯪꯅꯈꯤꯗ꯭ꯔꯦ꯫ ꯑꯗꯨꯕꯨ ꯍꯟꯗꯛ ꯏꯀꯨꯏ ꯀꯨꯏꯗꯅ ꯈꯨꯜ ꯂꯩꯀꯥꯏ ꯑꯁꯤꯗ ꯊꯣꯛꯂꯛꯂꯤꯕ ꯊꯧꯗꯣꯛ ꯑꯁꯤ ꯀꯣꯛ ꯉꯥꯎꯅꯔꯤꯕꯅꯤ꯫" ꯔꯣꯍꯤꯠꯅ, "ꯑꯗꯨꯒ ꯃꯥꯃ, ꯈꯨꯜꯁꯤꯒꯤ ꯑꯣꯏꯕ ꯃꯤꯑꯣꯏꯁꯤꯡꯗꯤ ꯁꯤꯈꯤꯕ ꯌꯥꯎꯕ꯭ꯔꯣ?" ꯑꯍꯜ ꯑꯗꯨꯅ, "ꯌꯥꯎꯔꯤ꯫ ꯑꯆꯝꯕ ꯃꯤꯁꯨ ꯌꯥꯎꯈ꯭ꯔꯦ꯫ ꯑꯗꯨꯒ ꯖꯤꯁꯨꯒꯤ ꯁꯦꯕꯥ ꯇꯧꯕ ꯃꯤꯑꯣꯏ ꯑꯃꯁꯨ ꯂꯩꯈꯤꯗ꯭ꯔꯦ꯫" ꯔꯣꯍꯤꯠꯅ, "ꯑꯗꯨꯗꯤ ꯄꯥꯁꯇꯔ ꯑꯣꯏꯗꯣꯏꯔꯣ?" ꯑꯍꯜ ꯑꯗꯨꯅ, "ꯍꯣꯏ, ꯃꯥꯅꯤ꯫ ꯑꯗꯨꯗꯁꯨ ꯅꯠꯇꯦ, ꯑꯃꯥꯏꯕ ꯑꯃꯥꯏꯕꯤ ꯂꯣꯏꯅ ꯁꯤꯈꯤ꯫ ꯑꯩꯅ ꯑꯩꯈꯣꯏꯅ ꯉꯝꯃꯔꯣꯏ ꯈꯪꯕꯒꯤ ꯑꯩꯈꯣꯏꯒ ꯂꯩꯃꯤꯟꯅꯔꯤꯕ ꯃꯨꯁꯂꯤꯝ ꯀꯥꯡꯂꯨꯞ ꯃꯈꯣꯏꯗꯁꯨ ꯍꯥꯏꯔꯦ, ꯑꯗꯨꯕꯨ ꯀꯥꯟꯅꯕ ꯐꯪꯗꯦ꯫ ꯃꯈꯣꯏꯒꯤ ꯊꯋꯥꯏ ꯃꯥꯡꯗꯨꯅ ꯇꯣꯛꯏ꯫ ꯑꯁꯨꯝꯅ ꯇꯧꯔꯛꯄꯗꯒꯤ ꯈꯨꯜ ꯑꯁꯤꯗ ꯂꯩꯕ ꯉꯝꯃꯔꯣꯏ ꯍꯥꯏꯗꯨꯅ ꯊꯥꯗꯣꯛꯅꯕꯁꯨ ꯌꯥꯎꯅꯈ꯭ꯔꯦ꯫" ꯁꯟꯇꯣꯁꯅ, "ꯐꯔꯦ ꯃꯥꯃ, ꯈꯨꯜꯁꯤꯗ ꯃꯇꯝ ꯈꯔ ꯂꯩꯔꯒ ꯑꯩꯈꯣꯏꯅ ꯈꯔ ꯍꯦꯟꯅ ꯀꯨꯞꯊꯅ ꯊꯤꯖꯤꯜꯂꯛꯑꯒꯦ꯫" ꯑꯁꯤ ꯍꯥꯏꯗꯨꯅ ꯃꯈꯣꯏꯁꯤꯡꯁꯨ ꯇꯨꯝꯅ ꯍꯤꯞꯅꯅꯕ ꯍꯥꯏꯗꯨꯅ ꯇꯧꯔꯝꯃꯤ꯫ ꯑꯗꯨꯕꯨ ꯃꯈꯣꯏꯁꯤꯡꯗꯤ ꯄꯨꯟꯗꯨꯅ ꯋꯥꯔꯤ ꯁꯥꯟꯅꯔꯤ꯫ ꯁꯃꯥꯟꯇꯅ ꯍꯥꯏ, "ꯑꯣꯏꯊꯣꯛꯄ ꯌꯥꯕ ꯃꯥꯟꯕ ꯋꯥꯍꯩꯁꯨ ꯌꯥꯎꯔꯤꯅꯦ ꯃꯥꯃ ꯑꯗꯨꯅ ꯍꯥꯏꯔꯝꯕ ꯋꯥꯗꯨꯗ꯫" ꯍꯦꯟꯊꯣꯏꯅ, "ꯑꯗꯨ ꯑꯣꯏꯇꯥꯔꯗꯤ ꯕ꯭ꯂꯦꯛ ꯃꯦꯖꯤꯛ ꯁꯥꯟꯅꯕ ꯃꯤꯑꯣꯏꯗꯤ ꯂꯩꯐꯝ ꯊꯣꯛꯏꯅ꯫ ꯑꯗꯨꯒꯤ ꯋꯥꯁꯨ ꯌꯥꯎꯗꯦ ꯑꯍꯜ ꯑꯗꯨꯅ ꯍꯥꯏꯔꯝꯕ ꯋꯥꯗ꯫ ꯁꯤ ꯀꯃꯥꯏꯅ ꯇꯧꯔꯤꯅꯣ?" ꯔꯣꯍꯤꯠꯅ, "ꯑꯩꯗꯤ ꯈꯨꯜ ꯑꯁꯤꯒꯤ ꯑꯀꯣꯏꯕꯁꯦ ꯑꯃꯨꯛꯇ ꯀꯣꯏꯊꯣꯛꯇꯨꯅ ꯌꯦꯡꯕ ꯄꯥꯝꯃꯤ꯫ ꯑꯗꯨ ꯑꯣꯏꯔꯗꯤ ꯂꯤꯈꯨꯜ ꯈꯔꯗ ꯑꯣꯏꯔꯁꯨ ꯈꯪꯕ ꯉꯝꯅꯤ ꯍꯥꯏꯅ ꯈꯜꯂꯤ꯫" ꯊꯣꯏꯅ, "ꯑꯩꯗꯤ ꯊꯥꯖꯕ ꯁꯨꯡꯉꯝ ꯉꯝꯗꯦ꯫ ꯑꯩꯗꯤ ꯁꯥꯏꯀꯣꯂꯣꯖꯤ ꯇꯥꯝꯗ ꯌꯦꯡꯂꯗꯤ ꯈꯨꯜꯁꯤꯒꯤ ꯃꯤꯌꯥꯝꯁꯦ ꯁꯥꯏꯀꯣ ꯅꯥꯗꯦꯗꯤ ꯀꯔꯝ ꯍꯥꯏꯅꯤ? ꯅꯣꯏꯁꯨ ꯁꯥꯏꯟꯁꯀꯤ ꯁꯥꯇ꯭ꯔ ꯅꯠꯇ꯭ꯔꯣ?" ꯔꯣꯍꯤꯠꯅ, "ꯊꯣꯏ, ꯅꯪꯅ ꯂꯥꯏ ꯇꯤꯟꯗ ꯀꯥ ꯍꯦꯟꯅ ꯂꯨꯞꯁꯤꯟꯅ ꯈꯪꯗꯕꯩꯅꯤ꯫ ꯂꯥꯛꯃꯤꯟꯅꯔꯤꯕ ꯑꯩꯈꯣꯏ ꯃꯌꯥꯝꯅꯗꯤ ꯂꯥꯏꯊꯣꯛꯄ ꯋꯥ ꯉꯥꯡꯗꯦ꯫ ꯅꯪꯒꯤ ꯁꯥꯏꯟꯁꯀꯤ ꯐꯣꯔꯃꯨꯂꯥꯁꯤꯡꯗꯣ ꯃꯁꯛ ꯈꯪꯖꯤꯜꯂꯨ, ꯑꯩꯈꯣꯏꯗꯤ ꯌꯥꯔꯅꯤ꯫ ꯗꯣꯛꯇꯔ ꯐꯥꯎ ꯂꯥꯏꯗ ꯊꯥꯖꯕ ꯃꯤ ꯂꯩꯔꯤ ꯈꯪꯉꯕ?" ꯃꯌꯥꯝ ꯑꯗꯨ ꯔꯣꯍꯤꯠꯀꯤ ꯋꯥꯗꯨꯗ ꯋꯥ ꯃꯈꯥ ꯇꯥꯅꯔꯛꯇꯦ꯫ ꯇꯨꯃꯤꯟ ꯇꯨꯃꯤꯟ ꯑꯗꯨꯃꯛ ꯂꯩꯅꯩ꯫ ꯁꯟꯇꯣꯁꯅ, "ꯐꯔꯦꯁꯦ, ꯑꯩꯈꯣꯏ ꯍꯌꯦꯡꯁꯦ ꯈꯨꯜ ꯑꯁꯤꯒꯤ ꯑꯀꯣꯏꯕꯗ ꯆꯠꯊꯣꯛꯇꯨꯅ ꯊꯤꯔꯁꯤ꯫ ꯑꯗꯨꯗꯒꯤ ꯐꯪꯂꯛꯄ ꯔꯤꯖꯜ ꯃꯌꯥꯝꯗꯨꯗꯒꯤ ꯀꯔꯤꯅꯣ ꯍꯥꯏꯕꯗꯣ ꯃꯗꯨ ꯑꯃꯨꯛ ꯃꯈꯥ ꯇꯥꯅ ꯌꯦꯡꯂꯁꯤ꯫" ꯃꯌꯥꯅ, "ꯁꯟꯇꯣꯁꯅ ꯍꯥꯏꯔꯤꯁꯦ ꯃꯁꯤ ꯑꯣꯏꯅ ꯇꯧꯔꯁꯤ꯫ ꯑꯗꯨꯅ ꯊꯕꯛꯇꯨ ꯈꯨꯃꯥꯡ ꯆꯥꯎꯁꯤꯜꯂꯅꯤ꯫" ꯃꯈꯣꯏ ꯃꯌꯥꯝ ꯑꯗꯨꯁꯨ ꯍꯣꯏ ꯍꯥꯏꯅꯗꯨꯅ ꯌꯥꯅꯈ꯭ꯔꯦ꯫ ꯅꯨꯃꯤꯠꯇꯨꯒꯤ ꯅꯨꯃꯤꯗꯥꯡ ꯑꯗꯨ ꯅꯣꯡꯁꯨ ꯇꯥꯔꯤ꯫ ꯔꯣꯍꯤꯠ ꯃꯈꯣꯏꯅ ꯂꯩꯔꯤꯕ ꯌꯨꯝ ꯑꯗꯨꯗ ꯑꯉꯥꯡ ꯑꯗꯨꯒꯤ ꯊꯋꯥꯏ ꯑꯗꯨꯅ ꯊꯣꯡꯒꯥꯜꯗꯒꯤ ꯃꯨꯟꯅ ꯌꯦꯡꯂꯛꯏ꯫ ꯑꯁꯨꯝꯅ ꯅꯣꯡ ꯑꯗꯨꯁꯨ ꯉꯥꯜꯂꯕꯗ ꯃꯍꯧꯁꯥꯒꯤ ꯃꯇꯧꯒꯨꯝ ꯃꯤꯑꯣꯏꯁꯤꯡ ꯑꯗꯨ ꯃꯁꯥ ꯃꯁꯥꯒꯤ ꯃꯊꯧ ꯇꯧꯅꯔꯤ꯫ ꯑꯁꯨꯝꯅ ꯃꯈꯣꯏꯒꯤ ꯇꯤꯝꯁꯨ ꯀꯥꯡꯂꯨꯞ ꯃꯉꯥ ꯈꯥꯏꯗꯣꯛꯇꯨꯅ ꯈꯨꯜ ꯑꯗꯨꯒꯤ ꯑꯀꯣꯏꯕ ꯑꯗꯨꯗ ꯆꯠꯅꯈ꯭ꯔꯦ꯫ ꯁꯟꯇꯣꯁ, ꯃꯌꯥ ꯃꯈꯣꯏ ꯑꯅꯤ ꯑꯃ ꯆꯠꯂꯤ꯫ ꯔꯣꯍꯤꯠ, ꯊꯣꯏ ꯃꯈꯣꯏ ꯑꯅꯤ ꯑꯃ ꯆꯠꯂꯤ꯫ ꯁꯃꯥꯟꯗ, ꯍꯦꯟꯊꯣꯏ ꯃꯈꯣꯏ ꯑꯅꯤ ꯑꯃ ꯆꯠꯂꯤ꯫ ꯔꯣꯁꯟ, ꯖꯨꯁꯤ ꯃꯈꯣꯏ ꯑꯅꯤ ꯑꯃ ꯆꯠꯂꯤ꯫ ꯑꯗꯨꯒ ꯔꯥꯀꯦꯁ, ꯁꯣꯅꯤꯌꯥ ꯃꯈꯣꯏ ꯑꯅꯤ ꯑꯃ ꯇꯣꯉꯥꯟꯅ ꯆꯠꯂꯤ꯫ ꯑꯁꯨꯝꯅ ꯃꯈꯣꯏꯅ ꯃꯁꯥ ꯃꯁꯥꯒꯤ ꯃꯊꯧꯁꯤꯡ ꯑꯗꯨ ꯄꯥꯡꯊꯣꯛꯅꯅꯕ ꯆꯠꯅꯈ꯭ꯔꯦ꯫ ꯑꯁꯨꯝꯅ ꯃꯈꯣꯏ ꯃꯌꯥꯝꯒꯤ ꯃꯊꯧꯁꯤꯡ ꯑꯗꯨ ꯅꯤꯡꯊꯤꯅ ꯄꯥꯡꯊꯣꯛꯂꯤ꯫ ꯁꯟꯇꯣꯁꯅ, "ꯏꯄꯥ, ꯑꯥꯗ ꯎꯔꯤꯕ ꯆꯔꯆꯁꯤ ꯍꯧꯖꯤꯛꯇꯤ ꯃꯤ ꯆꯪꯅꯗ꯭ꯔꯕꯣ?" "ꯑꯥꯗ ꯎꯔꯤꯕ ꯑꯁꯤꯗꯤ ꯃꯇꯝ ꯑꯃꯗ ꯌꯥꯝꯅ ꯐꯖꯕ ꯐꯪꯁꯟ ꯇꯧꯔꯝꯕ ꯆꯔꯆ ꯑꯃ ꯑꯣꯏꯕꯅꯤ꯫ ꯑꯗꯨꯕꯨꯀꯣ, ꯍꯧꯖꯤꯛꯀꯤ ꯄꯥꯁꯇꯔꯅ ꯃꯊꯣꯡ ꯃꯔꯝ ꯈꯪꯗꯅ ꯂꯩꯈꯤꯗꯕ ꯑꯗꯨꯗꯒꯤ ꯑꯗꯨꯃꯛ ꯑꯗꯨꯝ ꯊꯤꯡꯖꯤꯟꯈ꯭ꯔꯦ꯫ ꯀꯅꯥꯃꯠꯇ ꯆꯪꯅꯈꯤꯗ꯭ꯔꯦꯅꯦ꯫" ꯆꯤꯡꯒꯤ ꯏꯄꯥ ꯑꯗꯨꯅ ꯍꯥꯏꯔꯤꯕ ꯋꯥꯗꯨ ꯃꯈꯣꯏ ꯑꯅꯤ ꯃꯃꯨꯠ ꯇꯥꯅ ꯇꯥꯔꯤ꯫ ꯏꯁꯤꯟꯕ ꯌꯥꯕꯁꯨ ꯑꯗꯨꯃꯛ ꯏꯁꯤꯜꯂꯤ꯫ ꯔꯣꯍꯤꯠꯅ, "ꯏꯃꯥ, ꯈꯨꯜ ꯑꯁꯤꯗ ꯍꯧꯔꯛꯂꯤꯕ ꯑꯁꯤ ꯀꯔꯝꯅ ꯇꯧꯔꯛꯄꯅꯣ ꯍꯥꯏꯕꯗꯣ ꯈꯪꯕꯤꯕ꯭ꯔꯥ?" ꯑꯍꯜ ꯅꯨꯄꯤ ꯑꯗꯨꯅ, "ꯑꯩꯈꯣꯏꯒꯤ ꯑꯈꯪ ꯑꯍꯩꯅ ꯍꯥꯏꯔꯝꯕꯗ ꯑꯋꯥꯂꯦꯟ ꯍꯥꯏꯔꯤꯕ ꯆꯤꯡ ꯑꯁꯤꯗꯒꯤ ꯍꯧꯔꯛꯄꯅꯤ ꯍꯥꯏꯕ꯭ꯔꯥ ꯀꯔꯤꯅꯣ, ꯀꯔꯤꯅꯣ ꯈꯪꯗꯕ ꯃꯤꯑꯣꯏꯕꯒꯤ ꯑꯣꯏꯕ ꯊꯋꯥꯏꯃꯤ ꯂꯩꯕꯒꯤ ꯁꯥꯃꯤꯟ ꯐꯪꯉꯤ ꯍꯥꯏꯅ ꯍꯥꯏꯔꯝꯃꯤ꯫" ꯊꯣꯏꯅ, "ꯏꯃꯥ, ꯑꯗꯨꯒꯤ ꯃꯥꯏꯕ ꯃꯥꯏꯕꯤ ꯃꯈꯣꯏꯒꯤ ꯌꯨꯝꯗꯤ ꯈꯪꯕꯤꯕ꯭ꯔꯥ?" ꯊꯣꯏꯒꯤ ꯋꯥꯗꯨ ꯇꯥꯕꯗ ꯑꯍꯜ ꯑꯗꯨ ꯊꯣꯏꯗ ꯁꯠ ꯌꯦꯡꯂꯛꯏ, ꯑꯗꯨꯒ ꯍꯥꯏꯔꯛꯏ, ꯅꯈꯣꯏꯅ ꯀꯩꯗꯧꯅꯨꯡꯗ ꯃꯐꯝ ꯑꯗꯨꯗ ꯆꯪꯒꯦ ꯍꯥꯏꯅ ꯈꯜꯂꯨꯅꯨ꯫ ꯑꯗꯨꯒ ꯈꯨꯜ ꯑꯁꯤꯒꯤ ꯃꯤꯑꯣꯏ ꯀꯅꯥꯁꯨ ꯌꯨꯝ ꯑꯗꯨꯕꯨ ꯇꯥꯛꯄꯤꯔꯛꯂꯣꯏ꯫" ꯁꯃꯥꯟꯇ ꯑꯉꯛꯄ ꯈꯣꯟꯖꯦꯜꯗ, "ꯑꯣꯖꯥ, ꯀꯩꯒꯤꯅꯣ ꯑꯩꯈꯣꯏꯅ ꯌꯨꯝ ꯑꯗꯨ ꯈꯪꯅꯤꯡꯅ ꯍꯥꯏꯔꯒ ꯍꯥꯏꯔꯛꯑꯣꯏ ꯍꯥꯏꯔꯤꯁꯦ?" "ꯃꯤꯇꯩ ꯑꯣꯖꯥ ꯃꯈꯣꯏꯅ ꯍꯥꯏꯔꯝꯕꯗ ꯌꯨꯝ ꯑꯗꯨꯗ ꯇꯥꯏꯕꯪ ꯃꯤꯑꯣꯏꯕ ꯀꯅꯥꯕꯨꯁꯨ ꯆꯪꯍꯟꯕ ꯌꯥꯗꯦ ꯍꯥꯏꯅ ꯍꯥꯏꯔꯝꯃꯤ꯫ ꯑꯗꯨꯒ ꯈꯨꯜꯁꯤꯒꯤ ꯃꯤ ꯅꯠꯇꯕ ꯑꯃꯠꯇꯗ ꯍꯥꯏꯗꯣꯛꯄ ꯌꯥꯗꯦ ꯍꯥꯏꯅꯁꯨ ꯍꯥꯏꯔꯝꯃꯤ꯫" ꯔꯣꯍꯤꯠ ꯈꯪꯅꯤꯡꯅ, "ꯀꯔꯤꯒꯤꯅꯣ ꯏꯃꯥ? ꯑꯣꯖꯥ ꯃꯥꯏꯕ ꯃꯈꯣꯏꯅ ꯑꯗꯨꯝꯅ ꯍꯥꯏꯔꯝꯕꯗꯤ? ꯌꯨꯝ ꯑꯗꯨꯗ ꯀꯔꯤꯒꯤꯅꯣ ꯃꯈꯣꯏꯅ ꯆꯪꯉꯨꯅꯨ ꯍꯥꯏꯔꯤꯗꯤ? ꯑꯩꯈꯣꯏ ꯈꯨꯜ ꯑꯁꯤꯒꯤ ꯋꯥꯔꯤꯁꯤ ꯈꯪꯅꯅꯕ ꯂꯥꯛꯄꯅꯤꯅ ꯈꯪꯅꯤꯡꯕ ꯑꯃꯗꯤ ꯐꯥꯎꯔꯦ꯫" ꯑꯣꯖꯥ ꯑꯗꯨꯅ, "ꯏꯕꯨꯡꯉꯣ, ꯅꯪꯒꯤ ꯃꯤꯡꯗꯨ ꯁꯃꯥꯟꯗ ꯍꯥꯏꯕ ꯅꯠꯇ꯭ꯔꯥ? ꯅꯪꯒꯤꯅ ꯍꯦꯟꯊꯣꯏ ꯍꯥꯏꯕ ꯅꯠꯇ꯭ꯔꯣ? ꯌꯨꯝ ꯑꯗꯨꯗ ꯅꯈꯣꯏꯅ ꯆꯪꯉꯨꯔꯁꯨ ꯈꯨꯜ ꯑꯁꯤꯒꯤ ꯑꯣꯏꯕ ꯋꯥꯔꯤ ꯑꯃꯠꯇꯗꯤ ꯈꯪꯕ ꯉꯝꯂꯣꯏ꯫ ꯌꯨꯝ ꯑꯗꯨꯗ ꯆꯐꯨ ꯑꯃ ꯂꯩ ꯍꯥꯏ, ꯑꯗꯨꯒ ꯆꯐꯨ ꯑꯗꯨ ꯀꯔꯤꯒꯨꯝꯕ ꯀꯥꯏꯈ꯭ꯔꯕꯗꯤ ꯑꯃꯨꯛꯀ ꯍꯦꯟꯅ ꯇꯝꯊꯤꯅ ꯀꯥꯏꯊꯗꯨꯅ ꯂꯩꯔꯤꯕ ꯈꯨꯜ ꯑꯁꯤ ꯈꯨꯜ ꯇꯥꯕꯗꯤ ꯂꯥꯏꯔꯗꯅ ꯈꯨꯜ ꯑꯁꯤꯗ ꯃꯤꯑꯣꯏ ꯑꯃꯠꯇ ꯐꯥꯎꯕ ꯆꯪꯕ ꯉꯝꯂꯣꯏ꯫ ꯈꯔꯇ ꯑꯣꯏꯔꯁꯨ ꯆꯐꯨ ꯑꯗꯨꯅ ꯈꯨꯜ ꯑꯁꯤ ꯉꯥꯛꯄꯤꯔꯤꯕꯅꯤ꯫" ꯑꯍꯜ ꯅꯨꯄꯤ ꯑꯗꯨꯅ, "ꯆꯐꯨ ꯑꯗꯨ ꯃꯤꯅꯁꯨ ꯌꯦꯡꯕ ꯌꯥꯗꯦ꯫" ꯁꯟꯇꯣꯁꯅ, "ꯑꯗꯨ ꯌꯨꯝ ꯑꯗꯨꯗ ꯈꯨꯜ ꯑꯁꯤꯕꯨ ꯃꯥꯡꯍꯟꯕ ꯉꯝꯕ ꯄꯣꯠꯁꯛ ꯑꯃ ꯊꯝꯂꯝꯂꯤꯕꯅꯤꯅ ꯈꯨꯜ ꯑꯁꯤꯒꯤ ꯀꯟꯕꯤꯅꯕ ꯄꯣꯠꯁꯛ ꯑꯃꯗꯤ ꯁꯣꯏꯗꯅ ꯊꯝꯂꯝꯅꯤ ꯍꯥꯏꯅ ꯈꯜꯂꯤ꯫" ꯁꯃꯥꯟꯗꯅ, "ꯋꯥ ꯑꯃ ꯂꯩꯔꯤꯕꯅꯤꯅ ꯋꯥ ꯑꯃꯗꯤ ꯁꯣꯏꯗꯅ ꯂꯩꯔꯝꯅꯤ ꯍꯥꯏꯅ ꯈꯜꯂꯤ ꯑꯣꯖꯥ꯫" ꯔꯣꯍꯤꯠꯅ, "ꯏꯃꯥ, ꯂꯝꯕꯤ ꯑꯃ ꯂꯩꯔꯗꯤ ꯂꯝꯕꯤ ꯑꯃꯗꯤ ꯂꯩꯐꯝ ꯊꯣꯛꯏ꯫ ꯑꯗꯨꯅ ꯈꯨꯜ ꯑꯁꯤꯒꯤ ꯑꯋꯥꯕ ꯀꯣꯛꯅꯅꯕ ꯂꯝꯕꯤꯁꯨ ꯌꯨꯝ ꯑꯗꯨꯗ ꯁꯣꯏꯗꯅ ꯂꯩꯔꯝꯅꯤ ꯍꯥꯏꯅ ꯈꯜꯂꯤ꯫ ꯊꯥꯁꯨ ꯊꯥꯖꯩ꯫" ꯋꯥꯔꯤ ꯁꯥꯟꯅꯔꯤꯕ ꯃꯈꯣꯏꯁꯤꯡ ꯑꯗꯨꯁꯨ ꯋꯥꯈꯜ ꯐꯖꯅ ꯈꯜꯂꯨꯗꯨꯅ ꯋꯥꯔꯤ ꯀꯌꯥ ꯑꯃ ꯁꯥꯟꯅꯔꯤ꯫ ꯑꯗꯨꯒ ꯁꯣꯝꯗꯅ ꯔꯣꯁꯟ ꯑꯃꯗꯤ ꯖꯨꯁꯤ ꯃꯈꯣꯏ ꯑꯅꯤꯁꯨ ꯌꯨꯝꯗꯤ ꯃꯥꯟꯕ, ꯌꯨꯝꯁꯨ ꯅꯠꯇꯕ, ꯀꯔꯤꯅꯣ ꯈꯪꯗꯕ ꯑꯃꯗ ꯃꯈꯣꯏ ꯑꯅꯤ ꯆꯪꯂꯛꯏ꯫ ꯑꯁꯨꯝꯅ ꯆꯪꯂꯛꯄꯅ ꯁꯨꯔꯨꯡ ꯑꯗꯨ ꯏꯃꯝ ꯃꯝꯁꯤꯜꯂꯤ꯫ ꯃꯈꯣꯏꯒꯤ ꯐꯣꯟꯒꯤ ꯐ꯭ꯂꯥꯁ ꯂꯥꯏꯠ ꯊꯥꯟꯗꯨꯅ ꯑꯁꯨꯝ ꯆꯪꯂꯛꯏ꯫ ꯖꯣꯁꯤ ꯉꯛꯅ, "ꯔꯣꯁꯟ!" ꯔꯣꯁꯟꯁꯨ ꯁꯠ ꯌꯦꯡꯂꯛꯏ ꯖꯣꯁꯤꯗ꯫ ꯖꯣꯁꯤꯅ ꯄꯣꯠꯁꯛ ꯑꯃꯗ ꯃꯨꯟꯅ ꯌꯦꯡꯂꯤꯕꯗꯨ ꯃꯥꯁꯨ ꯌꯥꯎꯅ ꯌꯦꯡꯁꯤꯜꯂꯤ꯫ ꯑꯗꯨꯒ ꯖꯣꯁꯤꯅ, "ꯅꯪ ꯁꯤꯒꯤ ꯃꯌꯦꯛꯁꯦ ꯄꯥꯕ ꯊꯣꯛꯄ꯭ꯔꯣ?" ꯔꯣꯁꯟꯅ, "ꯎꯝ, ꯈꯪꯉꯦ, ꯃꯔꯥꯊꯤ ꯂꯣꯟꯅꯤ꯫" ꯖꯣꯁꯤꯅ, "ꯑꯗꯨꯗꯤ ꯄꯥꯔꯛꯑꯣ, ꯀꯩ ꯍꯥꯏꯅꯣꯗꯣ?" ꯔꯣꯁꯟꯅ, "ꯃꯔꯥꯊꯤ ꯂꯣꯟꯗ ꯑꯩꯈꯣꯏ ꯃꯤꯇꯩꯒꯤ ꯂꯣꯟꯗ ꯏꯔꯝꯕꯅꯤ꯫" ꯖꯣꯁꯤꯅ, "ꯍꯣꯏꯅꯦ, ꯄꯥꯔꯛꯑꯣ ꯍꯥꯏꯕ꯫" "ꯑꯍꯤꯡꯕ ꯂꯩꯔꯝꯕꯒꯤ ꯑꯁꯤꯕ ꯂꯩꯔꯝꯕꯅꯤ꯫ ꯂꯥꯏꯔꯦꯝꯕꯤ ꯏꯃꯥꯒꯤ ꯑꯍꯥꯎ ꯌꯥꯏꯇꯝꯕ ꯅꯨꯃꯤꯠꯇ ꯂꯥꯏ ꯑꯣꯜꯂꯕ ꯂꯥꯏꯔꯦꯟ ꯃꯀꯣꯛ ꯇꯔꯦꯠ ꯍꯥꯎꯅ ꯍꯔꯥꯎ ꯁꯛꯌꯦꯡ ꯇꯝꯒꯗꯕꯅꯤ꯫ ꯑꯆꯝꯕ ꯂꯥꯏꯔꯦꯟ ꯅꯠꯇꯦ꯫ ꯂꯝꯇꯥꯒꯤ 9ꯅꯤ ꯄꯥꯟꯕ ꯅꯨꯃꯤꯠꯇ ꯂꯥꯏꯔꯦꯜ ꯑꯃꯒꯤ ꯃꯀꯣꯛ ꯐꯥꯕ ꯉꯝꯕ ꯑꯣꯏꯒꯗꯕꯅꯤ꯫" ꯖꯣꯁꯤꯅ, "ꯀꯩꯅꯣ? ꯀꯩꯅꯣ ꯍꯥꯏꯔꯤꯗꯨꯕꯣ? ꯃꯗꯨꯕꯨ, ꯑꯩ ꯀꯣꯛ ꯉꯥꯎꯔꯦ꯫ ꯆꯞ ꯃꯥꯟꯅꯩ ꯑꯩꯁꯨ꯫ ꯄꯥꯔꯤ ꯍꯥꯏꯖꯕꯗꯅꯤ, ꯑꯩꯁꯨ ꯀꯣꯛ ꯉꯥꯎꯔꯤꯌꯦ꯫ ꯂꯣꯟꯁꯤꯗ ꯍꯥꯏꯔꯤꯕ ꯋꯥꯁꯦ ꯑꯩꯁꯨ ꯈꯪꯗꯦ꯫ ꯃꯈꯥ ꯄꯥꯔꯛꯀꯦ꯫ ꯑꯁꯥꯕ ꯂꯝꯕꯤ ꯂꯩꯕꯅ ꯑꯏꯪꯕ ꯂꯝꯕꯤꯁꯨ ꯂꯩꯅꯤ꯫ ꯑꯗꯨꯕꯨ ꯂꯝꯕꯤ ꯊꯤꯔꯨꯕ ꯃꯤꯑꯣꯏꯁꯤꯡꯗꯤ ꯂꯣꯏꯅ ꯁꯤꯈꯤꯅꯤ꯫ ꯑꯗꯨꯕꯨ ꯂꯥꯏꯕꯛ ꯐꯕ ꯀꯅꯥ ꯈꯔꯗꯤ ꯍꯤꯡꯍꯧꯕ ꯌꯥꯏ꯫ ꯍꯤꯡꯂꯁꯨ ꯋꯥꯈꯜꯗꯤ ꯂꯩꯃꯥꯏ ꯌꯧꯅ ꯃꯦꯝꯒꯅꯤ꯫ ꯍꯤꯡꯂꯤꯕ ꯃꯈꯣꯏꯁꯨ ꯍꯤꯡꯂꯤꯕ ꯍꯥꯏꯗꯨ ꯑꯣꯏꯒꯅꯤ꯫ ꯆꯤꯡ ꯑꯁꯤꯒꯤ ꯃꯐꯝꯗ ꯉꯁꯤꯁꯨ ꯃꯨꯏꯗꯥꯏꯒꯤ ꯊꯋꯥꯏ ꯂꯩꯔꯤ ꯑꯃꯗꯤ ꯃꯍꯥꯛꯀꯤ ꯃꯆꯥꯒꯤ ꯊꯋꯥꯏ ꯂꯩꯔꯤ꯫ ꯂꯣꯏꯁꯤꯟꯕ ꯉꯝꯗ꯭ꯔꯕ ꯂꯧꯔꯛꯈꯤꯅꯤ ꯈꯟꯕꯅ ꯅꯣꯡꯗꯤ ꯏꯍꯧ ꯄꯤꯔꯛꯂꯤ꯫" ꯖꯣꯁꯤꯅ, "ꯑꯣ, ꯇꯝꯅꯩ ꯍꯥꯏꯔꯤꯕꯁꯤꯗꯤ ꯍꯧꯖꯤꯛꯀꯤ ꯃꯨꯏꯗꯥꯏ ꯃꯃꯥꯝꯆꯥ ꯑꯣꯏꯔꯅꯤꯅꯦ꯫" ꯔꯣꯁꯟꯅ, "ꯉꯥꯏꯈꯣ, ꯀꯩꯅꯣ ꯍꯥꯏꯕ ꯈꯪꯗ꯭ꯔꯤ꯫ ꯅꯪ ꯈꯪꯕ꯭ꯔꯣ? ꯃꯨꯏꯗꯥꯏ ꯍꯥꯏꯔꯤꯕ ꯊꯋꯥꯏ ꯑꯁꯤꯒꯤ ꯋꯥꯔꯤ ꯈꯪꯗꯅ ꯀꯃꯥꯏꯅ ꯋꯥꯔꯤꯁꯦ ꯍꯥꯏꯗꯣꯏꯅꯣ?" ꯔꯣꯍꯤꯠꯅ, "ꯏꯃꯥ, ꯅꯆꯥ ꯑꯩꯈꯣꯏꯕꯨ ꯅꯨꯡꯁꯤꯕꯤꯔꯕꯗꯤ ꯑꯩꯈꯣꯏꯒꯤ ꯏꯇꯦꯡ ꯑꯁꯤ ꯄꯥꯡꯕꯤꯌꯨꯕ, ꯄ꯭ꯂꯤꯖ꯫" ꯊꯣꯏꯅ, "ꯏꯃꯥ, ꯃꯐꯝ ꯑꯁꯤꯗ ꯂꯥꯏꯔꯤꯛ ꯇꯝꯕ ꯃꯤꯑꯣꯏ ꯀꯌꯥꯃꯨꯛꯇꯤ ꯂꯩ꯫ ꯔꯣꯍꯤꯠꯅ, "ꯊꯣꯏ, ꯅꯪꯒꯤ ꯋꯥꯗꯣ ꯃꯇꯥꯡ ꯆꯥꯗ꯭ꯔꯦ꯫ ꯀꯣꯛꯇꯣ ꯑꯃꯨꯛꯇ ꯁꯤꯖꯤꯟꯅꯧ꯫" ꯊꯣꯏꯅ, "ꯅꯠꯇꯦ, ꯑꯩꯅ ꯍꯥꯏꯔꯤꯁꯦ꯫ ꯊꯣꯏ, please, try to understand. Just how?" ꯊꯣꯏꯅ, "Okay, I know." ꯑꯅꯤ ꯑꯗꯨ ꯋꯥ ꯃꯈꯥ ꯇꯥꯈꯤꯗ꯭ꯔꯦ꯫ ꯆꯤꯡꯃꯤ ꯑꯍꯜ ꯑꯗꯨꯅ ꯍꯥꯏꯔꯛꯏ, "ꯑꯦ, ꯉꯔꯥꯡꯇ ꯂꯥꯛꯄ ꯅꯈꯣꯏꯕꯨ ꯑꯩꯈꯣꯏꯅ ꯀꯔꯝꯅ ꯊꯥꯖꯒꯅꯤ?" ꯁꯃꯥꯟꯗꯅ, "ꯑꯣꯖꯥ, ꯏꯁꯥꯅ ꯏꯁꯥꯗ ꯊꯥꯖꯕ ꯊꯝꯗ꯭ꯔꯕ ꯃꯤꯁꯛ ꯑꯗꯨꯅ ꯀꯩꯗꯧꯅꯨꯡꯗ ꯃꯥꯏ ꯄꯥꯛꯄꯒꯤ ꯄꯥꯎ ꯇꯥꯕ ꯐꯪꯂꯣꯏ꯫ ꯍꯧꯖꯤꯛꯁꯨ ꯍꯥꯏꯔꯤ, ꯑꯩꯈꯣꯏꯅ ꯑꯩꯈꯣꯏꯗ ꯊꯥꯖꯕ ꯂꯩꯔꯤ꯫ ꯆꯤꯡꯅꯕ ꯂꯩꯇ ꯍꯦꯛꯇ ꯍꯥꯏꯕꯤꯌꯨ, ꯑꯩꯈꯣꯏ ꯁꯣꯏꯗꯅ ꯊꯤꯖꯤꯟꯖꯒꯦ꯫" ꯑꯍꯜ ꯅꯨꯄꯤ ꯑꯗꯨꯅ, "ꯑꯈꯪ ꯑꯍꯩꯅ ꯐꯥꯎꯕ ꯄꯥꯅꯕ ꯉꯝꯈꯤꯗ꯭ꯔꯕ ꯊꯧꯗꯣꯛ ꯑꯁꯤꯗ ꯏꯆꯝ ꯆꯝꯕ ꯅꯈꯣꯏꯅꯗꯤ ꯀꯔꯝꯅ ꯀꯔꯤ ꯇꯧꯕ ꯉꯝꯒꯅꯤ?" ꯁꯟꯇꯣꯁꯅ, "ꯏꯄꯥ, ꯊꯥꯖꯗꯕ ꯄꯨꯈ꯭ꯔꯤꯗ ꯉꯥ ꯂꯩꯕꯒꯨꯝ ꯊꯥꯖꯗꯕ ꯑꯩꯈꯣꯏꯁꯨ ꯅꯨꯃꯤꯠꯀꯤ ꯃꯉꯥꯜ ꯎꯈꯤꯕ ꯌꯥꯏ꯫ ꯃꯝꯁꯤꯟꯗꯨꯅ ꯂꯩꯔꯤꯕ ꯑꯇꯤꯌꯥ ꯑꯁꯤ ꯅꯈꯣꯏ ꯑꯩꯈꯣꯏ ꯃꯌꯥꯝꯅ ꯍꯥꯡꯗꯣꯛꯆꯒꯦ꯫" ꯃꯈꯣꯏꯁꯨ ꯋꯥ ꯃꯌꯥꯝ ꯉꯥꯡꯅꯗꯨꯅ ꯂꯩꯅꯗ꯭ꯔꯦ꯫ ꯃꯈꯣꯏꯒꯤ ꯑꯄꯥꯝꯕ ꯑꯗꯨꯕꯨ ꯇꯧꯕꯤꯔꯒꯦ ꯍꯥꯏꯅ ꯆꯞ ꯌꯨꯡꯅ ꯂꯩꯈ꯭ꯔꯦ꯫ ꯃꯈꯣꯏꯅ ꯍꯥꯏꯔꯤꯕ ꯌꯨꯝ ꯑꯗꯨ ꯇꯝꯅ ꯃꯈꯣꯏ ꯂꯣꯏꯅ ꯍꯧꯅꯗꯨꯅ ꯂꯥꯛꯏ꯫ ꯆꯠꯅ ꯆꯠꯅ ꯋꯥꯔꯤꯁꯨ ꯂꯤꯕꯤꯔꯤ꯫ ꯌꯨꯝ ꯑꯗꯨꯗ ꯃꯥꯏꯕ ꯃꯥꯏꯕꯤ ꯃꯈꯣꯏꯒꯤ ꯑꯖꯥ ꯄꯨꯖꯥ ꯇꯧꯐꯝꯅꯤ꯫ ꯑꯁꯨꯝꯅ ꯂꯥꯛꯄꯅ ꯃꯈꯣꯏ ꯂꯣꯏꯅ ꯌꯨꯝ ꯑꯗꯨꯗ ꯑꯀꯣꯏꯕꯗ ꯌꯧꯔꯛꯏ꯫ ꯃꯈꯣꯏꯒꯤ ꯃꯇꯧꯕꯨ ꯌꯦꯡꯂꯤꯕꯤ ꯑꯉꯥꯡ ꯑꯗꯨꯁꯨ ꯎ ꯄꯥꯝꯕꯤ ꯑꯃꯗꯒꯤ ꯌꯦꯡꯂꯤ꯫ ꯃꯈꯣꯏ ꯇꯔꯨꯛꯁꯨ ꯃꯐꯝ ꯑꯗꯨꯗ ꯆꯪꯂꯛꯏ꯫ ꯃꯌꯥ ꯉꯛꯅ, "ꯃꯌꯥꯝ ꯑꯁꯤ ꯔꯥꯀꯦꯁꯀꯤ ꯒꯥꯔꯤ ꯅꯠꯇ꯭ꯔꯣ?" ꯃꯌꯥꯝ ꯑꯗꯨꯁꯨ ꯌꯦꯡꯅꯔꯛꯏ, ꯑꯗꯨꯒ ꯍꯥꯏꯅꯔꯛꯏ꯫ ꯍꯦꯟꯊꯣꯏꯅ, "ꯃꯥꯟꯕ ꯅꯠꯇꯦ, ꯃꯥꯅꯤꯅꯦ꯫ ꯑꯗꯨꯗꯤ ꯃꯈꯣꯏꯅ ꯍꯥꯟꯅ ꯃꯐꯝ ꯑꯁꯤꯗ?" ꯑꯁꯤ ꯍꯥꯏꯗꯨꯅ ꯃꯈꯣꯏ ꯃꯌꯥꯝ ꯑꯗꯨ ꯔꯥꯀꯦꯁ ꯑꯃꯗꯤ ꯁꯣꯅꯤꯌꯥ ꯃꯈꯣꯏ ꯑꯅꯤꯕꯨ ꯀꯧ ꯀꯧꯗꯨꯅ ꯊꯤꯔꯛꯏ꯫ ꯃꯄꯥꯟꯗ ꯃꯤꯅ ꯀꯧꯕꯒꯤ ꯃꯈꯣꯜ ꯇꯥꯏ ꯍꯥꯏꯗꯨꯅ ꯃꯅꯨꯡꯗ ꯂꯩꯔꯝꯕ ꯃꯈꯣꯏ ꯑꯅꯤ, ꯔꯣꯁꯟ ꯑꯃꯗꯤ ꯖꯨꯁꯤ, ꯃꯈꯣꯏ ꯑꯅꯤꯁꯨ ꯃꯄꯥꯟꯗ ꯆꯦꯟꯊꯣꯔꯛꯏ꯫ ꯑꯁꯨꯝꯅ ꯃꯈꯣꯏ ꯅꯤꯄꯥꯜ ꯄꯨꯟꯗꯨꯅ ꯔꯥꯀꯦꯁ ꯑꯃꯗꯤ ꯁꯣꯅꯤꯌꯥ ꯃꯈꯣꯏ ꯑꯅꯤꯕꯨ ꯊꯤꯔꯛꯏ꯫ ꯑꯁꯨꯝꯅ ꯃꯈꯣꯏ ꯃꯌꯥꯝ ꯆꯪꯗꯨꯅ ꯔꯥꯀꯦꯁ ꯑꯃꯗꯤ ꯁꯣꯅꯤꯌꯥ ꯃꯈꯣꯏ ꯑꯅꯤꯕꯨ ꯊꯤꯔꯤ꯫ ꯊꯤꯕ ꯌꯥꯕ ꯊꯤꯔꯕ ꯃꯇꯨꯡꯗ ꯆꯤꯡ ꯑꯗꯨꯗ ꯔꯥꯀꯦꯁ ꯑꯃꯗꯤ ꯁꯣꯅꯤꯌꯥ ꯃꯈꯣꯏ ꯑꯅꯤ ꯂꯩꯔꯝꯃꯤ꯫ ꯂꯥꯞꯇꯛꯅ ꯃꯈꯣꯏ ꯑꯅꯤ ꯂꯦꯞꯄꯗꯨ ꯎꯔꯝꯃꯤ ꯃꯈꯣꯏ ꯃꯌꯥꯝꯅ꯫ ꯑꯁꯨꯝꯅ ꯃꯈꯣꯏ ꯃꯌꯥꯝꯁꯨ ꯃꯈꯣꯏꯒꯤ ꯃꯅꯥꯛꯇ ꯆꯪꯁꯤꯜꯂꯛꯏ꯫ ꯃꯈꯣꯏ ꯃꯌꯥꯝꯁꯨ ꯄꯨꯟꯗꯨꯅ ꯂꯩꯔꯦ꯫ ꯑꯗꯨꯒ ꯍꯦꯟꯊꯣꯏꯅ ꯍꯥꯏꯔꯛꯏ, "ꯔꯥꯀꯦꯁ, ꯁꯤ ꯅꯪꯒꯤ ꯒꯥꯔꯤ ꯅꯠꯇ꯭ꯔꯣ?" ꯔꯥꯀꯦꯁꯅ, "ꯎꯝ, ꯃꯥꯅꯦ, ꯊꯠꯂꯒ ꯇꯥꯍꯧꯕ ꯑꯣꯏꯔꯝꯅꯤ꯫" ꯑꯁꯨꯝꯅ ꯃꯈꯣꯏ ꯋꯥꯔꯤ ꯁꯥꯟꯅꯗꯨꯅ ꯑꯃꯨꯛ ꯂꯩꯈ꯭ꯔꯦ꯫ ꯔꯣꯍꯤꯠ ꯁꯣꯔ ꯑꯃ ꯁꯥꯡꯅ ꯍꯣꯟꯗꯨꯅ ꯍꯥꯏꯔꯛꯏ, "ꯃꯌꯥꯝ ꯆꯤꯡ ꯑꯁꯤ ꯀꯥꯔꯁꯤ ꯍꯥꯏꯕ꯭ꯔꯥ?" ꯊꯣꯏꯅ, "ꯎꯝ, ꯀꯥꯔꯁꯤ꯫ ꯑꯗꯨꯒ ꯀꯔꯤ ꯂꯩ ꯍꯥꯏꯕꯗꯨ ꯌꯦꯡꯂꯁꯤ꯫" ꯁꯟꯇꯣꯁꯅ, "ꯐꯔꯦꯁꯦ, ꯑꯣꯏꯅꯤꯡꯕ ꯑꯣꯏꯔꯁꯅꯨ, ꯀꯥꯔꯁꯤ꯫" ꯃꯌꯥꯝ ꯑꯗꯨ ꯌꯥꯅꯗꯨꯅ ꯃꯈꯣꯏ ꯃꯌꯥꯝ ꯆꯤꯡ ꯑꯗꯨꯗ ꯀꯥꯔꯛꯏ꯫ ꯑꯁꯨꯝꯅ ꯃꯈꯣꯏ ꯃꯌꯥꯝꯅ ꯆꯤꯡ ꯑꯗꯨ ꯀꯥꯔꯨꯔꯒ ꯆꯐꯨ ꯑꯃꯒꯤ ꯃꯈꯨꯝ ꯑꯃ ꯍꯥꯡꯗꯣꯛꯂꯨꯕ ꯑꯗꯨꯗꯒꯤ ꯃꯈꯣꯏꯗ ꯑꯋꯥꯕ ꯗꯁꯥ ꯇꯥꯔꯛꯄ ꯃꯤꯑꯣꯏ ꯀꯌꯥ ꯑꯃ ꯁꯤꯈꯤꯕ ꯑꯗꯨ ꯃꯌꯥꯝꯗꯨ ꯃꯥꯏꯕ ꯋꯥꯡꯊꯧꯒꯤ ꯃꯤꯠꯇ ꯂꯣꯏꯅ ꯎꯔꯝꯃꯤ꯫ ꯍꯧꯖꯤꯛ ꯐꯥꯎꯕ ꯑꯣꯏꯔꯤꯕ ꯐꯤꯕꯝꯁꯤꯡ ꯑꯗꯨ ꯃꯥꯏꯕ ꯋꯥꯡꯊꯧꯅ ꯂꯣꯏꯅ ꯃꯃꯤꯠꯇ ꯎꯔꯝꯃꯤ꯫ ꯃꯥꯏꯕ ꯋꯥꯡꯊꯧꯅ ꯍꯥꯏꯔꯛꯏ, "ꯀꯕꯤꯇꯥ, ꯊꯕꯛꯁꯤꯡ ꯑꯁꯤ ꯑꯔꯥꯏꯕ ꯑꯣꯏꯔꯣꯏꯗꯧꯔꯤꯅꯦ꯫ ꯑꯗꯨꯒ ꯏꯕꯨꯡꯉꯣ ꯔꯣꯍꯤꯠ, ꯅꯪꯒꯤꯗꯤ ꯊꯋꯥꯏꯁꯤ ꯑꯅꯤ ꯊꯣꯛꯅ ꯁꯦꯟꯅꯔꯤꯅꯦ꯫ ꯑꯉꯥꯡ ꯑꯃꯒꯤ ꯊꯋꯥꯏꯁꯨ ꯌꯥꯎꯔꯤ꯫ ꯃꯥꯅ ꯀꯗꯣꯝꯗꯩ ꯂꯥꯛꯄꯅꯣ ꯍꯥꯏꯕ ꯑꯩ ꯈꯪꯗ꯭ꯔꯦ꯫" ꯔꯣꯍꯤꯠꯅ, "ꯑꯣꯖꯥ, ꯑꯩꯈꯣꯏꯕꯨ ꯑꯃꯨꯛꯇ ꯅꯨꯡꯁꯤꯕꯤꯌꯨ꯫ ꯑꯩꯈꯣꯏꯁꯨ ꯃꯐꯝ ꯑꯗꯨꯗ ꯑꯗꯨꯝꯅ ꯊꯣꯛꯂꯝꯅꯤꯗꯤ ꯑꯩꯈꯣꯏꯁꯨ ꯈꯪꯉꯨꯗꯦ꯫" ꯃꯥꯏꯕ ꯋꯥꯡꯊꯧꯅ, "ꯐꯔꯦ, ꯑꯩ ꯂꯥꯏ ꯑꯃ ꯈꯨꯔꯨꯝꯗꯨꯅ ꯌꯦꯡꯂꯒꯦ꯫" ꯑꯁꯨꯝꯅ ꯅꯨꯃꯤꯠ ꯑꯗꯨꯗꯤ ꯍꯧꯈ꯭ꯔꯦ꯫ ꯃꯈꯣꯏ ꯃꯌꯥꯝꯗꯒꯤ ꯑꯃ ꯁꯤꯈꯤ, ꯑꯅꯤ ꯁꯤꯈꯤꯕꯅ ꯍꯧꯖꯤꯛ ꯃꯈꯣꯏ ꯑꯍꯨꯝꯈꯛ ꯉꯥꯏꯔꯦ꯫ ꯅꯨꯡꯁꯤꯔꯕ ꯃꯔꯨꯞ ꯀꯌꯥꯁꯨ ꯑꯋꯥꯕ ꯑꯗꯨꯗ ꯂꯣꯏꯅ ꯇꯥꯈ꯭ꯔꯦ꯫ ꯐꯤꯕꯝ ꯍꯦꯟꯅ ꯁꯣꯛꯈ꯭ꯔꯦ꯫ ꯃꯈꯣꯏꯁꯨ ꯑꯀꯤꯕ ꯑꯃꯒꯤ ꯃꯁꯛ ꯑꯣꯏꯈ꯭ꯔꯦ꯫ ꯅꯨꯃꯤꯗꯥꯡꯒꯤ ꯃꯇꯝꯅꯤ꯫ ꯃꯥꯏꯕꯤ ꯀꯕꯤꯇꯥ ꯑꯗꯨ ꯄꯣꯊꯥꯅꯅꯕ ꯍꯥꯏꯗꯨꯅ ꯇꯧꯔꯝꯃꯤ꯫ ꯑꯗꯨꯕꯨ ꯑꯉꯛꯄꯅꯤ, ꯌꯨꯝ ꯑꯗꯨꯒꯤ ꯃꯅꯤꯡ ꯊꯣꯡꯗ ꯑꯌꯣ ꯆꯩꯅꯥ ꯈꯥꯡꯕꯒꯨꯝ ꯅꯥꯍꯦꯔꯛꯏ꯫ ꯃꯥꯏꯕꯤ ꯀꯕꯤꯇꯥ ꯃꯈꯣꯜ ꯑꯗꯨ ꯇꯥꯕꯗ ꯁ꯭ꯋꯥꯏ ꯂꯥꯎꯈ꯭ꯔꯦ꯫ ꯑꯉꯛꯄ ꯑꯃꯗꯤ ꯐꯥꯎꯔꯦ ꯃꯁꯥꯗ꯫ ꯌꯨꯝ ꯑꯗꯨꯒꯤ ꯃꯥꯡꯒꯣꯜꯗꯅ ꯌꯥꯝꯅ ꯁꯣꯛꯅ ꯍꯤꯛꯅ ꯍꯤꯛꯅ ꯇꯦꯡꯊꯥꯔꯤ꯫ ꯉꯁꯤꯅ ꯃꯥꯏꯕꯤ ꯀꯕꯤꯇꯥ ꯃꯥꯒꯤ ꯁꯔꯨꯛ ꯊꯨꯡꯂꯕ꯭ꯔꯥ? ꯑꯁꯨꯝꯅ ꯀꯤꯕ ꯑꯃꯗꯤ ꯐꯥꯎꯔꯛꯂꯦ꯫ ꯃꯁꯥꯗ ꯊꯧꯅꯥ ꯂꯩꯅ ꯊꯣꯛꯂꯒ ꯊꯋꯥꯏ ꯑꯗꯨꯒ ꯊꯦꯡꯅꯕꯁꯨ ꯉꯝꯂꯝꯗꯦ꯫ ꯃꯥꯏꯕꯤ ꯀꯕꯤꯇꯥꯗꯨ ꯍꯨꯃꯥꯡ ꯑꯅꯞꯄꯤ ꯑꯃ ꯀꯥꯔꯛꯏ꯫ ꯃꯁꯥꯗ ꯈꯟꯊꯔꯨꯕꯗ ꯉꯁꯤꯗꯤ ꯁꯣꯏꯗ꯭ꯔꯦ ꯍꯥꯏꯅ ꯈꯟꯈ꯭ꯔꯦ꯫ ꯃꯥꯅ ꯂꯩꯔꯤꯕ ꯀꯥ ꯑꯗꯨꯒꯤ ꯊꯣꯡꯂꯣꯝꯗ ꯃꯤꯑꯣꯏ ꯑꯃꯅ ꯁꯥꯍꯨꯡ ꯀꯟꯅ ꯆꯠꯈꯤꯕꯒꯤ ꯑꯗꯨ ꯃꯃꯤ ꯁꯥꯃꯤ ꯑꯣꯏꯅ ꯎꯔꯝꯃꯤ꯫ ꯃꯥꯏꯕꯤ ꯀꯕꯤꯇꯥꯅ, "ꯀꯩꯅꯣ, ꯌꯨꯝꯁꯤꯒꯤ ꯃꯅꯨꯡꯗꯁꯨ ꯃꯈꯣꯏꯁꯤꯡ ꯑꯁꯤ ꯆꯪꯕ ꯉꯝꯂꯕ? ꯀꯝꯗꯧꯅꯤ ꯇꯧꯔꯤꯁꯤꯗꯤ?" ꯃꯥꯏꯕꯤ ꯀꯕꯤꯇꯥ ꯃꯁꯥ ꯉꯥꯛꯊꯣꯛꯅꯅꯕ ꯍꯥꯏꯗꯨꯅ ꯃꯆꯤꯟꯗ ꯂꯥꯏꯔꯣꯟ ꯀꯌꯥ ꯁꯣꯟꯗꯨꯅ ꯑꯀꯣꯏꯕ ꯑꯗꯨꯗ ꯂꯥꯏꯔꯣꯜ ꯑꯗꯨꯕꯨ ꯀꯥꯝꯊꯣꯛꯏ꯫ ꯑꯗꯨ ꯐꯥꯎꯕ ꯃꯥꯒꯤ ꯂꯩꯋꯥ ꯑꯗꯨ ꯏꯆꯝ ꯆꯝꯈ꯭ꯔꯦ꯫ ꯃꯥꯏꯕꯤ ꯀꯕꯤꯇꯥ ꯑꯣꯏꯔꯔꯣꯏ ꯍꯥꯏꯕ ꯈꯪꯂꯦ꯫ ꯃꯥꯏꯕꯤ ꯑꯗꯨꯒꯤ ꯃꯀꯣꯛꯇ ꯀꯔꯤꯅꯣ ꯑꯃ ꯃꯍꯤ ꯑꯣꯏ ꯀꯔꯤ ꯑꯣꯏ ꯇꯧꯕ ꯑꯃ ꯇꯥꯔꯛꯏ꯫ ꯇꯥꯔꯛꯏ ꯍꯥꯏꯗꯨꯅ ꯃꯊꯛꯇ ꯌꯦꯡꯈꯠꯂꯨꯏ꯫ ꯑꯗꯨꯕꯨ ꯌꯥꯏꯁꯅꯥꯒꯤ ꯊꯋꯥꯏ ꯑꯗꯨꯅ ꯐꯩꯔꯦꯟ ꯑꯗꯨꯗ ꯅꯞꯇꯨꯅ ꯃꯥꯒꯤ ꯃꯇꯤꯟ ꯇꯥꯔꯛꯄ ꯑꯣꯏꯔꯝꯃꯤ꯫ ꯃꯥꯏꯕꯤ ꯀꯕꯤꯇꯥꯁꯨ ꯊꯋꯥꯏ ꯑꯗꯨꯗ ꯃꯨꯟꯅ ꯑꯀꯤꯕ ꯑꯃꯒ ꯂꯣꯏꯅꯗꯨꯅ ꯌꯦꯡꯂꯛꯏ꯫ ꯊꯋꯥꯏ ꯑꯗꯨꯁꯨ ꯃꯥꯏꯕꯤ ꯀꯕꯤꯇꯥ ꯇꯝꯅ ꯄꯥꯏꯁꯤꯜꯂꯛꯏ꯫ ꯃꯥꯏꯕꯤ ꯑꯗꯨꯁꯨ ꯏꯈꯪ ꯈꯪꯏ꯫ ꯑꯗꯨꯕꯨ ꯃꯥꯏꯕꯤ ꯀꯕꯤꯇꯥꯗꯨ ꯊꯋꯥꯏ ꯑꯗꯨꯅ ꯑꯗꯨꯃꯛ ꯍꯥꯠꯄꯤꯈ꯭ꯔꯦ꯫ ꯁꯣꯝꯗꯅ ꯔꯣꯍꯤꯠꯅ, "ꯁꯟꯇꯣꯁ, ꯑꯩꯈꯣꯏꯁꯤꯕꯨ ꯍꯤꯡꯈꯤꯅꯤ ꯍꯥꯏꯅ ꯊꯥꯖꯔꯤꯕꯣ? ꯑꯩꯗꯤ ꯊꯥꯖꯕꯒꯤ ꯋꯥꯡꯃꯗ ꯑꯣꯏꯅ ꯂꯩꯈ꯭ꯔꯦ꯫" ꯁꯟꯇꯣꯁꯅ, "ꯆꯤꯡꯅꯕ ꯊꯝꯂꯣꯏꯁꯤ, ꯆꯤꯡꯅꯕ ꯊꯝꯂꯣꯏꯁꯤ꯫ ꯀꯩꯗꯧꯒꯦ? ꯑꯩꯈꯣꯏꯒꯤꯁꯨ ꯍꯤꯡꯅꯅꯕ ꯂꯝꯕꯤ ꯑꯃꯗꯤ ꯁꯣꯏꯗꯅ ꯂꯩꯔꯝꯅꯤ ꯍꯥꯏꯅ ꯈꯜꯂꯤ꯫" "ꯑꯁ, ꯈꯪꯗ꯭ꯔꯦꯗ, ꯑꯩꯁꯦ ꯋꯥꯈꯜꯁꯨ ꯖꯥꯠ ꯖꯥꯠꯅꯤ ꯈꯜꯂꯤꯕ꯫ ꯀꯔꯤꯕꯨ ꯇꯧꯗꯣꯏꯅꯣ ꯈꯪꯗ꯭ꯔꯦ꯫ ꯐꯔꯦꯁꯦ, ꯇꯨꯝꯅꯕ ꯇꯧꯔꯁꯤ꯫" ꯑꯁꯤ ꯍꯥꯏꯅꯗꯨꯅ ꯃꯈꯣꯏ ꯑꯅꯤꯁꯨ ꯄꯣꯊꯥꯅꯔꯝꯃꯤ꯫ ꯅꯨꯃꯤꯠꯇꯨ ꯑꯁꯨꯝꯅ ꯍꯧꯈ꯭ꯔꯦ꯫ ꯃꯈꯣꯏ ꯃꯌꯥꯝꯁꯨ ꯃꯍꯧꯁꯥꯒꯨꯝ ꯃꯈꯣꯏꯒꯤ ꯊꯕꯛꯁꯤꯡ ꯑꯗꯨꯕꯨ ꯇꯧꯁꯤꯜꯂꯤ꯫ ꯇꯥꯟꯖꯥ ꯑꯗꯨꯗ ꯃꯥꯏꯕ ꯋꯥꯡꯊꯧ ꯃꯍꯥꯛꯀꯤ ꯐꯣꯟ ꯂꯥꯛꯏ ꯔꯣꯍꯤꯠꯇ꯫ ꯑꯗꯨꯒ ꯔꯣꯍꯤꯠꯅ ꯈꯨꯝꯃꯤ, "ꯑꯣꯖꯥ, ꯀꯔꯤ ꯀꯔꯝ ꯇꯧꯔꯦ?" ꯃꯥꯏꯕ ꯋꯥꯡꯊꯧꯅ, "ꯅꯈꯣꯏꯗ ꯄꯥꯎ ꯑꯃ ꯄꯤꯒꯦ ꯍꯥꯏꯗꯨꯅ ꯐꯣꯟ ꯇꯧꯔꯛꯂꯤꯕꯅꯤ꯫" "ꯍꯦꯛꯇ ꯍꯥꯏꯕꯤꯌꯨ ꯑꯣꯖꯥ, ꯀꯔꯤ ꯇꯧꯕ ꯌꯥꯎꯔꯒꯦ?" ꯅꯈꯣꯏ ꯏꯃꯥ ꯑꯃꯥꯏꯕꯤ ꯀꯕꯤꯇꯥ ꯉꯁꯤ ꯑꯌꯨꯛꯇ ꯂꯩꯔꯝꯗ꯭ꯔꯦ꯫ ꯊꯋꯥꯏ ꯑꯗꯨꯅ ꯅꯈꯣꯏꯒꯤ ꯏꯃꯥ ꯑꯃꯥꯏꯕꯤ ꯑꯗꯨꯕꯨ ꯃꯥꯒꯤ ꯑꯔꯣꯏꯕ ꯁꯣꯔ ꯑꯗꯨ ꯂꯧꯕꯤꯈ꯭ꯔꯦ꯫ ꯅꯈꯣꯏꯁꯨ ꯂꯥꯛꯄ ꯌꯥꯔꯗꯤ ꯂꯥꯛꯑꯣ꯫" ꯔꯣꯍꯤꯠ ꯑꯉꯛꯄ ꯈꯣꯟꯖꯦꯜꯗ, "ꯀꯩꯅꯣ ꯑꯣꯖꯥ? ꯑꯣꯖꯥꯅ ꯍꯥꯏꯕꯤꯔꯤꯕꯗꯨꯕꯣ? ꯏꯃꯥ ꯑꯃꯥꯏꯕꯤꯗꯤ ꯃꯇꯧ ꯀꯔꯝꯅ?" "ꯅꯈꯣꯏ ꯂꯥꯛꯄ ꯌꯥꯔꯗꯤ ꯂꯥꯛꯑꯣ꯫ ꯑꯩꯁꯨ ꯁꯣꯝꯗ ꯂꯥꯏꯊꯧ ꯇꯤꯟꯊꯧ ꯑꯃꯨꯛꯇ ꯇꯧꯈꯤꯒꯦ꯫" ꯑꯁꯤ ꯍꯥꯏꯔꯝꯗꯨꯅ ꯃꯥꯏꯕ ꯋꯥꯡꯊꯧꯗꯤ ꯃꯁꯥꯒꯤ ꯃꯊꯧ ꯇꯧꯈ꯭ꯔꯦ꯫ ꯃꯈꯣꯏꯁꯤꯡ ꯑꯗꯨꯗꯤ ꯑꯉꯛꯄ ꯍꯥꯏꯕꯗꯨ ꯑꯣꯏꯅꯈ꯭ꯔꯦ꯫ ꯁꯟꯇꯣꯁꯅ ꯍꯥꯏ, "ꯐꯔꯦ, ꯑꯩꯈꯣꯏꯒꯤ ꯏꯇꯦꯡ ꯄꯥꯡꯕꯤꯔꯛꯄ ꯃꯈꯣꯏꯁꯨ ꯑꯁꯤꯕ ꯃꯍꯥꯛꯀꯤ ꯃꯅꯥꯛꯇ ꯂꯣꯏꯅ ꯆꯠꯈ꯭ꯔꯦ꯫ ꯑꯩꯈꯣꯏ ꯑꯍꯨꯝꯁꯨ ꯂꯝꯕꯤ ꯑꯗꯨꯗ ꯆꯠꯂꯁꯤꯔꯥ? ꯑꯩꯈꯣꯏ ꯍꯤꯡꯅꯤ ꯍꯥꯏꯕ ꯊꯥꯖꯔꯛꯇ꯭ꯔꯦ꯫" ꯃꯌꯥꯅ, "ꯔꯣꯍꯤꯠ, ꯁꯟꯇꯣꯁ, ꯑꯗꯨꯗ ꯀꯥ ꯍꯦꯟꯖꯤꯟꯅ ꯈꯜꯂꯨꯔꯅꯨ꯫ ꯐꯔꯦ, ꯑꯣꯖꯥ ꯋꯥꯡꯊꯧꯁꯨ ꯂꯩꯔꯤ꯫ ꯃꯥꯒ ꯑꯃꯨꯛ ꯇꯥꯟꯅꯔꯒ ꯂꯣꯏꯔꯦ꯫ ꯍꯧꯖꯤꯛꯀꯤ ꯑꯣꯏꯅꯗꯤ ꯏꯃꯥ ꯑꯃꯥꯏꯕꯤ ꯀꯕꯤꯇꯥ ꯃꯍꯥꯛꯀꯤ ꯃꯊꯧ ꯃꯉꯝ ꯑꯣꯏꯅ ꯌꯥꯎꯔꯨꯔꯁꯤ꯫" ꯑꯁꯨꯝꯅ ꯃꯈꯣꯏꯁꯤꯡꯁꯨ ꯑꯃꯥꯏꯕꯤ ꯀꯕꯤꯇꯥꯒꯤ ꯄꯣꯠꯂꯣꯏꯕ ꯑꯗꯨꯕꯨ ꯌꯥꯎꯔꯤ꯫ ꯄꯣꯠꯂꯣꯏꯕ ꯑꯗꯨꯁꯨ ꯂꯣꯏꯔꯗꯨꯅ ꯃꯈꯣꯏ ꯃꯔꯤ, ꯃꯥꯏꯕ ꯋꯥꯡꯊꯧ, ꯔꯣꯍꯤꯠ, ꯁꯟꯇꯣꯁ ꯑꯃꯗꯤ ꯃꯌꯥ, ꯃꯥꯏꯕ ꯑꯗꯨꯒꯤ ꯌꯨꯝꯗ ꯄꯨꯜꯂꯤ꯫ ꯃꯥꯏꯕ ꯋꯥꯡꯊꯧꯅ ꯍꯥꯏ, "ꯑꯩ ꯊꯧꯔꯥꯡ ꯑꯃ ꯇꯧꯔꯒꯦ ꯍꯥꯏꯅ ꯈꯜꯂꯦ꯫" ꯔꯣꯍꯤꯠꯅ, "ꯀꯔꯤ ꯊꯧꯔꯥꯡꯅꯣ ꯑꯣꯖꯥ?" "ꯊꯋꯥꯏ ꯑꯁꯤ ꯑꯔꯣꯏꯕ ꯑꯣꯏꯅ ꯑꯩꯒ ꯊꯦꯡꯅꯔꯒꯦ꯫ ꯀꯔꯤꯒꯨꯝꯕ ꯊꯧꯔꯥꯡꯁꯤꯅ ꯃꯥꯏ ꯄꯥꯛꯂꯕ, ꯑꯩ ꯅꯈꯣꯏꯒꯤ ꯃꯥꯡꯗ ꯑꯃꯨꯛ ꯍꯟꯅ ꯂꯦꯞꯈꯤꯅꯤ꯫ ꯑꯗꯨꯒ ꯊꯧꯔꯥꯡ ꯑꯁꯤꯅ ꯃꯥꯏꯊꯤꯔꯕꯗꯤ, ꯑꯩꯁꯨ ꯅꯈꯣꯏꯒꯤ ꯏꯃꯥ ꯃꯥꯏꯕꯤꯒꯤ ꯅꯥꯛꯇ ꯑꯗꯨꯃꯛ ꯆꯠꯈꯤꯕ ꯇꯥꯕꯅꯤ꯫" ꯃꯥꯏꯕ ꯑꯗꯨ ꯋꯥ ꯃꯈꯥ ꯇꯥꯕ ꯉꯝꯗꯦ꯫ ꯃꯥꯏꯕ ꯑꯗꯨꯒꯤ ꯃꯅꯥꯛꯇ ꯐꯝꯂꯤꯕ ꯃꯈꯣꯏꯁꯨ ꯃꯥꯏꯕ ꯑꯗꯨꯒꯤ ꯋꯥꯐꯝ ꯑꯗꯨꯗ ꯑꯗꯨ ꯇꯧꯕꯤꯅꯨ ꯍꯥꯏꯕ ꯉꯝꯕꯒꯤ ꯊꯧꯅꯥ ꯂꯩꯇ꯭ꯔꯦ꯫ ꯃꯈꯣꯏꯒꯤ ꯄꯨꯟꯁꯤꯕꯨ ꯀꯟꯅꯤꯡꯕ ꯃꯤꯑꯣꯏ ꯈꯨꯗꯤꯡꯅ ꯑꯁꯤꯕ ꯂꯝꯕꯤꯒ ꯑꯁꯨꯝ ꯑꯁꯨꯝ ꯅꯛꯁꯤꯟꯅꯕꯁꯤꯗ ꯃꯈꯣꯏꯁꯨ ꯀꯔꯤꯝꯇ ꯍꯥꯏꯔꯨꯕ ꯇꯧꯗꯦ꯫ ꯍꯤꯡꯅꯤꯡꯂꯦ ꯃꯈꯣꯏꯁꯨ ꯑꯗꯨꯃꯛ꯫ ꯑꯗꯨꯒ ꯁꯟꯇꯣꯁꯅ ꯍꯥꯏ, "ꯑꯣꯖꯥ, ꯑꯩꯈꯣꯏꯁꯨ ꯀꯔꯤ ꯍꯥꯏꯒꯗꯕꯅꯣ ꯈꯪꯗ꯭ꯔꯦ꯫ ꯄꯨꯟꯁꯤꯁꯦ ꯁꯤꯕꯁꯨ ꯀꯤ꯫ ꯑꯗꯨꯅ ꯑꯣꯖꯥ, ꯑꯩꯈꯣꯏꯒꯤꯗꯃꯛ ꯊꯋꯥꯏꯒ ꯍꯛꯆꯥꯡꯒ ꯁꯤꯅꯕ ꯊꯧꯔꯝ ꯑꯗꯨ ꯑꯩꯈꯣꯏꯅ ꯇꯧꯕꯤꯅꯨꯗꯤ ꯍꯥꯏꯅꯤꯡꯏ꯫ ꯑꯗꯨꯕꯨ ꯍꯤꯡꯅꯤꯡꯕ ꯀꯧꯕꯅ ꯑꯣꯖꯥꯗ, ꯑꯗꯨꯕꯨ ꯑꯣꯖꯥ, ꯊꯕꯛ ꯑꯗꯨ ꯇꯧꯒꯦꯁꯨ ꯇꯧꯕꯤꯔꯅꯨ꯫ ꯑꯩꯈꯣꯏꯒꯤꯗꯃꯛ ꯊꯋꯥꯏ ꯊꯥꯔꯤꯁꯦ ꯌꯥꯝꯃꯟꯈ꯭ꯔꯦ꯫ ꯑꯗꯨꯅ ꯑꯗꯨꯒꯨꯝꯕ ꯊꯕꯛꯇꯣ ꯇꯧꯕꯤꯔꯅꯨ꯫ ꯑꯩꯒ ꯑꯗꯨꯃꯛ ꯊꯦꯡꯅꯔꯒꯦ꯫" ꯔꯣꯍꯤꯠꯅ, "ꯑꯣꯖꯥ, ꯑꯩꯈꯣꯏꯒꯤ ꯄꯨꯟꯁꯤꯕꯨ ꯀꯟꯅꯤꯡꯕꯒꯤꯗꯃꯛꯇ ꯑꯣꯖꯥꯒꯤ ꯄꯨꯟꯁꯤꯕꯨ ꯀꯠꯊꯣꯛꯀꯦ ꯍꯥꯏꯔꯤꯕ ꯑꯁꯤ ꯑꯩꯈꯣꯏꯒꯤ ꯑꯣꯏꯅꯗꯤ ꯂꯥꯏꯕꯛ ꯌꯥꯝꯅ ꯐꯔꯕ ꯋꯥꯐꯝꯅꯤ꯫ ꯑꯗꯨꯕꯨ ꯑꯣꯖꯥ, ꯃꯗꯨ ꯇꯧꯕꯤꯔꯅꯨ ꯑꯣꯖꯥ꯫ ꯑꯩꯈꯣꯏꯒꯤ ꯄꯨꯟꯁꯤꯗꯤ ꯑꯩꯈꯣꯏꯒꯤ ꯑꯗꯨꯃꯛ ꯑꯣꯏꯖꯔꯒꯦ꯫" ꯃꯥꯏꯕ ꯋꯥꯡꯊꯧꯅ, "ꯍꯦ, ꯀꯔꯤꯒꯤ ꯆꯤꯡꯅꯕ ꯊꯝꯃꯤꯕꯅꯣ? ꯀꯅꯥꯅ ꯈꯪꯕ, ꯑꯩꯅ ꯃꯥꯏ ꯄꯥꯛꯂꯛꯄꯁꯨ꯫ ꯃꯗꯨꯗ ꯀꯥ ꯍꯦꯟꯅ ꯈꯟꯖꯤꯜꯂꯨꯅꯨꯗ꯫" ꯃꯈꯣꯏꯁꯨ ꯋꯥ ꯉꯥꯡꯐꯝ ꯑꯃ ꯈꯪꯗꯦ꯫ ꯑꯗꯨꯃꯛ ꯇꯨꯃꯤꯟꯅ ꯂꯩꯈ꯭ꯔꯦ꯫ ꯃꯥꯏꯕ ꯋꯥꯡꯊꯧꯗꯤ ꯋꯥ ꯃꯈꯥ ꯇꯥꯔꯛꯏ꯫ "ꯂꯥꯛꯏꯕ ꯄꯨꯔꯅꯤꯃꯥ ꯅꯨꯃꯤꯠꯇ ꯑꯩ ꯂꯥꯏ ꯑꯁꯤ ꯈꯨꯔꯨꯝꯂꯒꯦ ꯍꯥꯏꯅ ꯈꯜꯂꯦ꯫ ꯑꯗꯨꯅ ꯅꯨꯃꯤꯠ ꯑꯁꯤ ꯐꯥꯎꯕꯗꯤ ꯅꯈꯣꯏꯗ ꯑꯌꯦꯠ ꯑꯄꯟ ꯄꯤꯔꯛꯇꯅꯕ ꯁꯦ, ꯑꯁꯤꯒꯤ ꯂꯪ ꯑꯍꯤꯡꯕ ꯑꯁꯤ ꯅꯈꯨꯠꯇ ꯁꯤꯖꯤꯜꯂꯨ꯫" ꯃꯈꯣꯏꯁꯨ ꯋꯥ ꯉꯥꯡꯗ ꯑꯗꯨꯃꯛ ꯇꯧꯔꯤ, ꯃꯥꯏꯕ ꯑꯗꯨꯅ ꯍꯥꯏꯔꯛꯂꯤꯕ ꯊꯕꯛ ꯑꯗꯨ꯫ ꯑꯁꯨꯝꯅ ꯅꯨꯃꯤꯠ ꯈꯔꯗꯤ ꯍꯧꯈ꯭ꯔꯦ꯫ ꯍꯥꯏꯅꯈꯤꯕ ꯄꯨꯔꯅꯤꯃꯥ ꯅꯨꯃꯤꯠ ꯑꯗꯨ ꯃꯥꯡꯗ ꯇꯥꯗꯨꯅ ꯂꯩꯔꯦ꯫ ꯑꯌꯨꯛꯀꯤ ꯃꯇꯝꯅꯤ꯫ ꯃꯥꯏꯕ ꯋꯥꯡꯊꯧ ꯃꯁꯥ ꯃꯎ ꯁꯦꯡꯗꯣꯛꯇꯨꯅ ꯍꯣꯔꯦꯜꯒꯤ ꯂꯥꯏ ꯈꯨꯔꯨꯝꯕꯒꯤ ꯃꯄꯣꯠ ꯃꯆꯩ ꯂꯣꯏꯁꯤꯜꯂꯤ꯫ ꯈꯨꯜ ꯑꯗꯨꯒꯤ ꯂꯥꯏꯀꯣꯟꯗ ꯃꯥꯏꯕ ꯋꯥꯡꯊꯧ ꯑꯗꯨ ꯇꯞꯅ ꯆꯪꯂꯛꯏ꯫ ꯑꯗꯨꯒ ꯂꯥꯏꯀꯣꯜ ꯑꯗꯨꯒꯤ ꯂꯩꯃꯥꯡꯗ ꯐꯝꯊꯗꯨꯅ ꯃꯈꯨꯠ 10 ꯂꯣꯟꯅꯗꯨꯅ ꯃꯈꯨꯠꯇ ꯄꯥꯏꯔꯛꯄ ꯆꯐꯨ ꯑꯗꯨꯁꯨ ꯂꯩꯃꯥꯡꯗ ꯊꯝꯃꯤ꯫ ꯆꯐꯨ ꯑꯗꯨꯕꯨ ꯈꯨꯟꯒꯤ ꯂꯥꯏꯀꯣꯟ ꯑꯗꯨꯗ ꯍꯥꯟꯅ ꯀꯠꯈꯤꯕꯅꯤ꯫ ꯑꯁꯨꯝꯅ ꯆꯐꯨ ꯑꯗꯨ ꯊꯝꯂꯝꯗꯨꯅ ꯃꯥꯏꯕ ꯑꯗꯨꯁꯨ ꯃꯌꯨꯝ ꯃꯥꯏꯀꯩ ꯄꯥꯡꯂꯛꯏ꯫ ꯑꯗꯨꯒ ꯃꯥꯒꯤ ꯇꯧꯐꯝ ꯊꯣꯛꯄ ꯇꯧꯔꯤ꯫ ꯁꯣꯝꯗꯁꯨ ꯃꯈꯣꯏꯅ ꯃꯥꯏ ꯄꯥꯛꯍꯟꯕꯤꯌꯨ ꯍꯥꯏꯅ ꯃꯈꯣꯏ ꯃꯈꯣꯏꯒꯤ ꯌꯨꯝꯗ ꯂꯥꯏꯅꯤꯡꯊꯧ ꯑꯗꯨꯕꯨ ꯈꯨꯔꯨꯝꯂꯤ꯫ ꯃꯥꯏꯕ ꯑꯗꯨꯒꯤ ꯃꯥꯒꯤ ꯑꯔꯣꯏꯕ ꯄꯨꯡꯖꯥ ꯂꯥꯛꯑꯦ꯫ ꯃꯈꯣꯏꯁꯨ ꯉꯁꯤꯗꯤ ꯂꯥꯏꯅꯤꯡꯊꯧ ꯀꯥꯗꯒꯤ ꯍꯦꯟꯗꯣꯛꯇ ꯄꯨꯛꯅꯤꯡ ꯑꯅꯤ ꯂꯣꯡꯗ ꯏꯄꯥ ꯏꯕꯨꯡꯉꯣ ꯂꯥꯏꯅꯤꯡꯊꯧꯕꯨ ꯈꯨꯔꯨꯝꯂꯤ꯫ ꯑꯁꯨꯝꯅ ꯅꯨꯃꯤꯗꯥꯡꯒꯤ ꯃꯇꯝꯅꯤ꯫ ꯃꯃꯥꯡꯒꯤ ꯃꯇꯝꯗ ꯇꯧꯈꯤꯕ ꯃꯥꯏꯕ ꯊꯥꯡꯊꯦꯟ ꯑꯗꯨꯒꯤ ꯃꯇꯧ ꯑꯗꯨ ꯂꯧꯗꯨꯅ ꯉꯁꯤ ꯃꯥꯏꯕ ꯋꯥꯡꯊꯧ ꯃꯥꯅ ꯃꯇꯧ ꯇꯝꯂꯤ꯫ ꯌꯨꯝ ꯑꯗꯨꯒꯤ ꯆꯨꯊꯦꯛ ꯃꯔꯤꯗ ꯃꯩꯔꯤ ꯃꯩꯈꯨ ꯅꯥꯏꯅꯕ ꯋꯥ ꯌꯨꯡꯁꯤꯟꯗꯨꯅ ꯃꯩꯔꯤ ꯃꯩꯈꯨ ꯅꯥꯏꯍꯜꯂꯦ꯫ ꯑꯁꯨꯝꯅ ꯌꯨꯝ ꯑꯗꯨꯒꯤ ꯆꯨꯊꯦꯛ ꯃꯔꯤꯗ ꯃꯩꯔꯤ ꯃꯩꯈꯨ ꯅꯥꯏꯈ꯭ꯔꯕꯗ ꯃꯥꯏꯕ ꯑꯗꯨ ꯈꯨꯜꯒꯤ ꯂꯥꯏꯀꯣꯟ ꯇꯝꯅ ꯑꯃꯨꯛ ꯈꯣꯡꯁꯥꯜꯂꯛꯂꯦ꯫ ꯑꯁꯨꯝꯅ ꯑꯌꯦꯠ ꯑꯄꯟ ꯂꯩꯇ ꯃꯥꯏꯕ ꯋꯥꯡꯊꯧ ꯑꯗꯨ ꯂꯥꯏꯀꯣꯟ ꯑꯗꯨ ꯌꯧꯔꯛꯇꯨꯅ ꯃꯥꯅ ꯊꯝꯂꯝꯕ ꯆꯐꯨ ꯑꯍꯤꯡꯕ ꯑꯗꯨꯕꯨ ꯂꯧꯗꯨꯅ ꯑꯃꯨꯛ ꯂꯥꯛꯏ ꯃꯌꯨꯝꯗ꯫ ꯃꯌꯨꯝꯗ ꯆꯐꯨ ꯑꯗꯨ ꯄꯥꯏꯗꯨꯅ ꯍꯜꯂꯛꯏ꯫ ꯃꯌꯨꯝ ꯌꯧꯔꯕꯗ ꯃꯥꯏꯕ ꯑꯗꯨ ꯃꯥꯒꯤ ꯂꯥꯏꯊꯧ ꯇꯤꯟꯊꯧ ꯇꯧꯕ ꯍꯧꯈ꯭ꯔꯦ꯫ ꯑꯁꯨꯝꯅ ꯏꯃꯨꯡꯒꯤ ꯑꯣꯏꯕ ꯑꯖꯥ ꯄꯨꯖꯥ ꯇꯧꯔꯕ ꯃꯇꯨꯡ ꯃꯥꯏꯕ ꯋꯥꯡꯊꯧ ꯑꯗꯨ ꯃꯄꯥꯟꯗ ꯊꯣꯛꯂꯛꯏ꯫ ꯑꯗꯨꯒ ꯆꯨꯔꯤ ꯃꯈꯥꯗ ꯃꯈꯣꯡ ꯑꯗꯨ ꯊꯥꯡꯊꯔꯛꯏ꯫ ꯃꯥꯏꯕ ꯑꯗꯨꯅ ꯁꯨꯃꯥꯡꯗ ꯂꯦꯞꯇꯨꯅ ꯑꯀꯣꯏꯕ ꯑꯗꯨ ꯀꯣꯏꯌꯦꯡ ꯌꯦꯡꯂꯤ꯫ ꯃꯥꯏꯕ ꯑꯗꯨꯅ ꯇꯧꯔꯤꯕ ꯑꯗꯨ ꯌꯨꯝꯊꯛꯇ ꯂꯦꯞꯇꯨꯅ ꯁꯤꯂꯩꯃ ꯃꯥꯒꯤ ꯊꯋꯥꯏꯅ ꯌꯦꯡꯂꯤ꯫ ꯃꯥꯏꯕ ꯑꯗꯨ ꯁꯨꯃꯥꯡ ꯑꯗꯨꯗ ꯐꯝꯊꯗꯨꯅ ꯑꯃꯨꯛ ꯂꯥꯏ ꯈꯨꯔꯨꯝꯕ ꯍꯧꯈ꯭ꯔꯦ꯫ ꯄꯨꯔꯅꯤꯃꯥ ꯅꯨꯃꯤꯠꯅꯤ꯫ ꯊꯥꯅ ꯐꯤꯉꯧ ꯁꯥꯅ ꯃꯥꯂꯦꯝ ꯑꯇꯤꯌꯥꯕꯨ ꯉꯥꯜꯍꯜꯂꯤ꯫ ꯊꯥꯖꯒꯤ ꯃꯉꯥꯜ ꯃꯔꯛꯇꯨꯗ ꯃꯁꯥꯗ ꯐꯤ ꯊꯣꯡꯗ ꯃꯈꯨꯠꯇ ꯎꯆꯥꯟꯒꯤ ꯃꯩꯅꯝ ꯄꯥꯏꯗꯨꯅ ꯌꯨꯝꯒꯤ ꯆꯤꯊꯦꯛ ꯃꯔꯤꯗ ꯃꯩꯔꯤ ꯃꯩꯈꯨ ꯅꯥꯏꯅ ꯊꯝꯂꯤ꯫ ꯃꯥꯏꯕ ꯑꯗꯨ ꯃꯁꯥꯗ ꯆꯣꯛꯊꯕ ꯅꯥꯏꯗ ꯌꯨꯝ ꯑꯗꯨꯒꯤ ꯁꯨꯃꯥꯡꯗ ꯐꯝꯗꯨꯅ ꯆꯐꯨ ꯑꯃ ꯄꯥꯏꯗꯨꯅ ꯂꯥꯏ ꯈꯨꯔꯨꯝꯂꯤ꯫ ꯃꯁꯥꯗ ꯐꯤ ꯁꯦꯠꯇ꯭ꯔꯕ ꯃꯥꯏꯕ ꯑꯗꯨ ꯃꯈꯨꯠꯇ ꯃꯤꯑꯣꯏꯕꯒꯤ ꯁꯔꯨ ꯃꯇꯦꯛ ꯑꯃ ꯄꯥꯏꯗꯨꯅ ꯆꯐꯨ ꯑꯗꯨꯗ ꯍꯥꯞꯆꯤꯜꯂꯤ꯫ ꯃꯗꯨ ꯍꯥꯞꯄ ꯂꯣꯏꯔꯒ ꯃꯤ ꯄꯣꯠꯂꯣꯏꯕꯗ ꯌꯥꯎꯕ ꯃꯤꯊꯤꯟ ꯆꯩ ꯃꯇꯦꯛ ꯑꯃꯁꯨ ꯌꯥꯎꯅ ꯆꯐꯨ ꯑꯗꯨꯗ ꯍꯥꯞꯆꯤꯜꯂꯤ꯫ ꯃꯤ ꯄꯣꯠꯂꯣꯏꯕꯒꯤ ꯎꯠ ꯈꯔꯁꯨ ꯌꯥꯎꯅ ꯆꯐꯨ ꯑꯗꯨꯗ ꯍꯥꯞꯆꯤꯜꯂꯤ꯫ ꯀꯔꯤ ꯀꯔꯤꯅꯣ ꯈꯔꯁꯨ ꯆꯐꯨ ꯑꯗꯨꯗ ꯑꯗꯨꯃꯛ ꯍꯥꯞꯆꯤꯜꯂꯤ꯫ ꯑꯁꯨꯝꯅ ꯇꯧꯕ ꯌꯥꯕ ꯇꯧꯕ ꯂꯣꯏꯔꯕ ꯃꯇꯨꯡ, ꯃꯥꯏꯕ ꯃꯁꯥꯗ ꯐꯤ ꯊꯣꯡꯗ ꯈꯨꯜ ꯑꯗꯨꯒꯤ ꯋꯥꯡꯃꯗ ꯆꯐꯨ ꯑꯗꯨ ꯄꯥꯏꯗꯨꯅ ꯆꯠꯈ꯭ꯔꯦ꯫ ꯑꯁꯨꯝꯅ ꯆꯠꯄꯅ ꯃꯥꯏꯕ ꯑꯗꯨ ꯃꯥꯒꯤ ꯄꯟꯊꯨꯡ ꯌꯧꯔꯗꯨꯅ ꯆꯐꯨ ꯑꯗꯨ ꯂꯩꯃꯥꯏꯗ ꯊꯝꯃꯤ꯫ ꯃꯗꯨ ꯊꯝꯂꯕ ꯃꯇꯨꯡ ꯃꯥꯏꯕ ꯑꯗꯨ ꯁꯣꯔ ꯑꯃ ꯁꯥꯡꯅ ꯍꯣꯟꯗꯨꯅ ꯆꯐꯨ ꯑꯗꯨꯗ ꯃꯨꯟꯅ ꯌꯦꯡꯉꯤ꯫ ꯃꯃꯤꯠ ꯑꯗꯨ ꯇꯞꯅ ꯎꯏꯁꯤꯟꯈꯤ꯫ ꯏꯁꯦꯡ ꯁꯦꯡꯅ ꯂꯩꯔꯝꯕ ꯑꯇꯤꯌꯥ ꯑꯃꯨꯕ ꯂꯩꯆꯤꯜꯅ ꯃꯍꯨꯠ ꯑꯗꯨꯃꯛ ꯁꯤꯟꯈ꯭ꯔꯦ꯫ ꯊꯥꯖꯒꯤ ꯃꯉꯥꯜꯁꯨ ꯃꯝꯈ꯭ꯔꯦ꯫ ꯏꯇꯞ ꯇꯞꯅ ꯁꯤꯠꯂꯝꯕ ꯅꯨꯡꯁꯤꯠꯁꯨ ꯃꯥꯏꯕ ꯑꯗꯨꯕꯨ ꯍꯨꯝꯗꯨꯅ ꯄꯨꯔꯒꯦ ꯍꯥꯏꯕ ꯃꯇꯥꯒꯨꯝ ꯇꯧꯔꯛꯏ꯫ ꯂꯝꯕꯤ ꯑꯗꯨꯁꯨ ꯃꯤꯑꯣꯏ ꯀꯅꯥꯁꯨ ꯂꯥꯛꯄꯗꯤ ꯅꯠꯇꯦ꯫ ꯃꯥꯏꯕ ꯑꯗꯨꯒꯤ ꯇꯨꯡꯗ ꯃꯤꯑꯣꯏ ꯀꯌꯥꯅ ꯆꯠꯄꯒꯤ ꯃꯈꯣꯜ ꯇꯥꯔꯛꯂꯝꯃꯤ꯫ ꯃꯁꯥꯗ ꯐꯤ ꯊꯣꯡꯗ꯭ꯔꯕ ꯃꯥꯏꯕ ꯑꯗꯨ ꯀꯤꯔꯛꯄ ꯍꯧꯔꯛꯏ꯫ ꯂꯩꯃꯥꯏꯗ ꯂꯩꯔꯤꯕ ꯆꯐꯨ ꯑꯗꯨ ꯂꯦꯡꯕ ꯍꯧꯔꯛꯏ꯫ ꯃꯗꯨ ꯎꯕꯗ ꯃꯥꯏꯕ ꯑꯗꯨ ꯁꯣꯔ ꯐꯨꯏꯅ ꯐꯨꯏꯅ ꯍꯣꯜꯂꯛꯏ꯫ ꯃꯈꯨꯠ ꯑꯗꯨ ꯃꯀꯣꯛꯇ ꯍꯥꯞꯇꯨꯅ ꯇꯨꯃꯤꯟꯅ ꯂꯩꯃꯥꯏꯗ ꯊꯝꯈ꯭ꯔꯦ꯫ ꯂꯝꯕꯤ ꯑꯗꯨꯗꯁꯨ ꯒꯥꯔꯤ ꯑꯃ ꯊꯧꯗꯨꯅ ꯂꯥꯛꯏ꯫ ꯆꯐꯨ ꯑꯗꯨ ꯀꯥꯏꯒꯗꯕ ꯃꯌꯦꯛ ꯈꯔꯈꯛ ꯉꯥꯏꯔꯛꯄ ꯑꯗꯨꯋꯥꯏꯗꯅꯤ꯫ "ꯏꯄꯥ ꯏꯕꯨꯡꯉꯣ ꯋꯥꯡꯕ꯭ꯔꯦꯟ, ꯅꯆꯥ ꯄꯥꯡꯒꯜ ꯂꯩꯇ꯭ꯔꯦ꯫ ꯉꯁꯤꯒꯤ ꯅꯨꯃꯤꯠ ꯑꯁꯤꯅ ꯅꯆꯥ ꯑꯩꯒꯤ ꯑꯔꯣꯏꯕ ꯍꯥꯏꯕꯗꯨ ꯑꯣꯏꯔꯦ꯫ ꯊꯋꯥꯏ ꯑꯁꯤꯕꯨ ꯃꯥꯏꯊꯤꯕ ꯄꯤꯕ ꯉꯝꯕ ꯑꯃꯗꯤ ꯂꯥꯛꯎꯀꯣ꯫" ꯑꯁꯤ ꯍꯦꯛ ꯍꯥꯏꯕ ꯂꯣꯏꯔꯛꯄꯗ ꯆꯐꯨ ꯑꯗꯨ ꯃꯁꯥ ꯃꯇꯣꯝꯇ ꯀꯥꯏꯔꯛꯇꯨꯅ ꯆꯐꯨ ꯑꯗꯨꯗ ꯌꯥꯎꯔꯝꯕ ꯊꯋꯥꯏ ꯑꯗꯨꯅ ꯃꯥꯏꯕ ꯑꯗꯨꯒꯤ ꯌꯥꯏꯕꯤ ꯃꯤꯔꯦꯜ ꯂꯧꯈ꯭ꯔꯦ꯫ ꯑꯁꯨꯝꯅ ꯅꯨꯃꯤꯠꯇꯨ ꯍꯧꯈꯤ꯫ ꯈꯨꯜ ꯑꯗꯨꯗ ꯃꯥꯏꯕ ꯑꯗꯨ ꯂꯩꯇ꯭ꯔꯦ ꯍꯥꯏꯕꯒꯤ ꯄꯥꯎꯅ ꯁꯔꯥꯁꯟꯈ꯭ꯔꯦ꯫ ꯍꯧꯈ꯭ꯔꯕ ꯊꯧꯗꯣꯛ ꯑꯗꯨꯒꯤ ꯋꯥꯔꯤꯅ ꯉꯁꯤꯗꯤ ꯃꯈꯣꯏꯗ ꯇꯝꯅꯕ ꯍꯥꯏꯕꯗꯨ ꯑꯣꯏꯈ꯭ꯔꯦ꯫ ꯑꯁꯤꯕ ꯑꯃꯒꯨꯝ ꯇꯥꯔꯤꯕ ꯔꯣꯍꯤꯠ ꯑꯗꯨꯁꯨ ꯋꯥꯈꯜ ꯑꯗꯨꯃꯛ ꯇꯥꯔꯛꯇ꯭ꯔꯤ꯫ ꯊꯋꯥꯏ ꯑꯗꯨ ꯔꯣꯍꯤꯠꯇ ꯆꯥꯗꯧ ꯃꯈꯩ ꯌꯦꯡꯂꯒ ꯑꯗꯨꯃꯛ ꯂꯩꯔꯤ꯫ ꯊꯋꯥꯏ ꯑꯗꯨꯒꯤ ꯑꯀꯣꯏꯕ ꯑꯗꯨꯗ ꯃꯩꯈꯨ ꯃꯩꯔꯤ ꯄꯥꯏꯁꯤꯜꯂꯛꯄ ꯑꯗꯨꯒꯤ ꯃꯅꯝꯗ ꯊꯋꯥꯏ ꯑꯗꯨ ꯁꯥꯊꯨꯛꯈ꯭ꯔꯦ꯫ ꯔꯣꯍꯤꯠꯀꯤ ꯀꯥꯗ ꯂꯥꯡꯂꯦꯟ ꯆꯪꯂꯛꯇꯨꯅ ꯃꯈꯨꯠꯇ ꯄꯥꯏꯔꯛꯂꯤꯕ ꯃꯩꯔꯤ ꯑꯗꯨꯅ ꯔꯣꯍꯤꯠꯀꯤ ꯃꯁꯥꯗ ꯑꯣꯛꯊꯣꯛꯄꯤꯔꯦ꯫ ꯃꯌꯥ ꯑꯗꯨꯁꯨ ꯑꯗꯨꯃꯛ ꯇꯞꯅ ꯃꯁꯥ ꯑꯗꯨ ꯐꯥꯊꯈ꯭ꯔꯦ꯫ ꯗꯣꯛꯇꯔꯒꯤ ꯀꯦꯕꯤꯟꯗꯅꯤ꯫ ꯗꯣꯛꯇꯔꯅ ꯍꯥꯏ, "ꯃꯌꯥꯁꯤ ꯑꯩꯈꯣꯏꯅ ꯂꯥꯌꯦꯡꯕꯗ ꯉꯝꯅꯤ ꯍꯥꯏꯕ ꯊꯥꯖꯗ꯭ꯔꯦ꯫ ꯑꯗꯨꯅ ꯃꯥꯒꯤ ꯑꯅꯥꯕꯁꯤ ꯗꯣꯛꯇꯔ ꯑꯩꯈꯣꯏꯒꯤ ꯑꯣꯏꯅꯤ ꯍꯥꯏꯕ ꯊꯥꯖꯕ ꯉꯝꯂꯛꯇ꯭ꯔꯦ꯫ ꯑꯗꯨꯅ ꯃꯥꯒꯤꯁꯤ ꯑꯈꯪ ꯑꯍꯩ ꯑꯃ ꯇꯥꯟꯅꯕꯤꯔꯣ꯫ ꯑꯃꯨꯛꯇ ꯌꯦꯡꯕꯤꯌꯨ꯫ ꯃꯥꯏꯕ ꯃꯥꯏꯕꯤ ꯃꯈꯣꯏꯒꯤ ꯂꯥꯏꯅꯥ ꯑꯣꯏꯅꯤ ꯍꯥꯏꯅ ꯈꯜꯂꯤ꯫" ꯑꯁꯨꯝꯅ ꯗꯣꯛꯇꯔ ꯑꯗꯨꯅ ꯍꯥꯏꯔꯛꯄ ꯑꯗꯨ ꯃꯃꯥ ꯃꯄꯥ ꯃꯈꯣꯏꯁꯨ ꯃꯨꯟꯅ ꯇꯥꯔꯤ꯫ ꯗꯣꯛꯇꯔ ꯑꯗꯨꯗꯤ ꯋꯥ ꯃꯈꯥ ꯇꯥꯔꯛꯏ꯫ "ꯏꯃꯥꯍꯣꯏꯅ ꯆꯤꯡꯅꯗ꯭ꯔꯗꯤ ꯑꯩꯈꯣꯏꯒꯤ ꯏꯅꯦꯒꯤ ꯅꯨꯄꯥ ꯃꯥꯝ ꯑꯃ ꯂꯩ꯫ ꯃꯍꯥꯛꯁꯤ ꯌꯥꯝꯅꯁꯨ ꯍꯩꯕꯅꯤ꯫ ꯑꯗꯨꯒꯤ ꯃꯔꯝꯗ ꯑꯗꯨꯗ ꯑꯩꯅ ꯍꯦꯛꯇ ꯀꯟꯇꯦꯛ ꯇꯧꯒꯦ꯫" ꯒꯤꯇꯥꯅ, "ꯍꯣꯏ ꯗꯣꯛꯇꯔ, ꯗꯣꯛꯇꯔꯅ ꯐꯅꯤ ꯍꯥꯏꯕꯗꯨ ꯍꯦꯛꯇ ꯇꯧꯁꯤ꯫ ꯑꯩꯈꯣꯏꯒꯤꯕꯨ ꯏꯆꯥꯁꯦ ꯃꯁꯤꯗ ꯍꯤꯡꯂꯒ ꯂꯣꯏꯔꯦ꯫" ꯗꯣꯛꯇꯔ ꯑꯗꯨꯅ ꯃꯥꯏꯕ ꯑꯃꯗ ꯀꯟꯇꯦꯛ ꯇꯧꯕꯤꯗꯨꯅ ꯃꯈꯣꯏꯕꯨ ꯊꯥꯔꯛꯏ꯫ "ꯁꯟꯇꯣꯁ, ꯑꯩꯈꯣꯏꯅ ꯍꯥꯟꯅ ꯆꯤꯡꯅꯔꯝꯕ ꯋꯥꯈꯜꯗꯨ ꯑꯔꯥꯏꯕ ꯋꯥꯈꯜ ꯑꯣꯏꯗꯨꯅ ꯂꯩꯔꯝꯂꯦ꯫ ꯃꯥꯏꯕ ꯋꯥꯡꯊꯧ ꯉꯁꯤꯗꯤ ꯅꯈꯣꯏꯒꯤꯗꯃꯛ ꯊꯋꯥꯏ ꯀꯠꯊꯣꯛꯈ꯭ꯔꯦ꯫ ꯍꯧꯖꯤꯛꯇꯤ ꯑꯩ ꯂꯣꯏꯅ ꯈꯪꯂꯦ꯫ ꯑꯩꯅꯁꯨ ꯉꯝꯕ ꯌꯥꯕꯒꯤ ꯃꯉꯥꯜ ꯑꯃꯗꯤ ꯎꯔꯦ꯫ ꯊꯋꯥꯏ ꯃꯈꯣꯏꯕꯨ ꯃꯥꯏꯊꯤꯕ ꯄꯤꯕ ꯉꯝꯕꯒꯤ ꯂꯝꯕꯤ ꯑꯃꯗꯤ ꯑꯩ ꯎꯔꯦ꯫ ꯑꯗꯨ ꯅꯠꯇ꯭ꯔꯕꯗꯤ ꯑꯩꯈꯣꯏꯅ ꯊꯋꯥꯏꯁꯤꯡ ꯑꯗꯨꯕꯨ ꯃꯥꯏꯊꯤꯕ ꯄꯤꯕ ꯉꯝꯕꯒꯤ ꯊꯧꯅꯥ ꯂꯩꯇ꯭ꯔꯦ꯫" ꯁꯟꯇꯣꯁꯅ, "ꯑꯣꯖꯥ, ꯃꯗꯨ ꯀꯔꯝꯕ ꯂꯝꯕꯤꯅꯣ? ꯍꯦꯛꯇ ꯍꯥꯏꯕꯤꯌꯨ꯫ ꯑꯩꯈꯣꯏꯅ ꯑꯣꯖꯥꯗ ꯀꯔꯤ ꯃꯇꯦꯡ ꯄꯥꯡꯕ ꯉꯝꯗꯣꯏꯅꯣ? ꯍꯦꯛꯇ ꯍꯥꯏꯕꯤꯌꯨ, ꯑꯣꯖꯥ꯫" ꯃꯥꯏꯕ ꯌꯥꯏꯐꯂꯦꯟꯅ, "ꯑꯩꯅ ꯂꯣꯏꯅ ꯍꯥꯏꯔꯦ꯫ ꯍꯧꯖꯤꯛꯇꯤ ꯍꯤꯡꯍꯧꯔꯤꯕ ꯅꯈꯣꯏ ꯑꯍꯨꯝ ꯑꯗꯨꯕꯨ ꯄꯨꯟꯁꯤꯟꯕ ꯃꯇꯝ ꯑꯃꯨꯛ ꯌꯧꯔꯛꯑꯦ꯫ ꯑꯗꯨꯅ ꯑꯩꯅ ꯂꯣꯏꯅ ꯍꯥꯏꯔꯦ꯫ ꯍꯧꯖꯤꯛꯇꯤ ꯍꯤꯡꯍꯧꯔꯤꯕ ꯃꯈꯣꯏ ꯑꯍꯨꯝ ꯑꯗꯨꯕꯨ ꯄꯨꯟꯁꯤꯟꯕ ꯃꯇꯝ ꯌꯧꯔꯛꯑꯦ꯫ ꯑꯗꯨꯅ ꯃꯈꯣꯏ ꯑꯍꯨꯝ ꯍꯥꯟꯅ ꯄꯨꯟꯁꯤꯟꯗꯕ ꯌꯥꯔꯔꯣꯏ꯫ ꯑꯗꯨꯅ ꯄꯨꯟꯁꯤꯜꯂꯁꯤ, ꯑꯗꯨꯒ ꯊꯕꯛ ꯑꯗꯨ ꯄꯥꯡꯊꯣꯛꯂꯁꯤ꯫" ꯌꯨꯝ ꯑꯗꯨꯒꯤ ꯃꯄꯥꯟꯗꯒꯤ ꯃꯤ ꯑꯃꯅ ꯀꯧꯕꯒꯤ ꯃꯈꯣꯜ ꯇꯥꯔꯛꯏ ꯃꯈꯣꯏ ꯑꯅꯤꯗꯨ꯫ "ꯑꯣꯖꯥ, ꯑꯣꯖꯥ, ꯌꯨꯝꯁꯤꯕꯨ ꯑꯣꯖꯥ ꯃꯥꯏꯕ ꯌꯥꯏꯐꯂꯦꯟꯒꯤ ꯌꯨꯝ ꯅꯠꯇ꯭ꯔꯣ?" ꯃꯈꯣꯏ ꯑꯅꯤꯁꯨ ꯃꯄꯥꯟꯗ ꯊꯣꯛꯂꯛꯏ, ꯑꯗꯨꯒ ꯁꯨꯃꯥꯡꯗ ꯂꯦꯞꯂꯤꯕ ꯃꯈꯣꯏꯕꯨ ꯌꯦꯡꯂꯤ꯫ ꯁꯟꯇꯣꯁ ꯑꯉꯛꯄ ꯈꯣꯟꯖꯦꯜꯗ, "ꯃꯌꯥ, ꯅꯪꯁꯨ ꯗꯁꯥꯁꯤ ꯇꯥꯔꯕ? ꯍꯧꯖꯤꯛ ꯑꯩꯈꯣꯏ ꯂꯣꯏꯅ ꯍꯤꯡꯂꯅꯤ, ꯂꯝꯕꯤ ꯂꯩꯔꯦ ꯍꯤꯡꯅꯅꯕ꯫ ꯑꯗꯨꯒ ꯔꯣꯍꯤꯠ, ꯅꯪꯅ ꯀꯔꯝ ꯇꯧꯔꯤ?" ꯑꯁꯨꯝꯅ ꯃꯈꯣꯏ ꯆꯪꯗꯨꯅ ꯔꯣꯍꯤꯠꯄꯨ ꯋꯥꯈꯜ ꯂꯥꯛꯅꯅꯕ ꯀꯟꯅ ꯍꯣꯠꯅꯔꯤ꯫ ꯑꯗꯨꯕꯨ ꯋꯥꯈꯜ ꯂꯥꯛꯄꯗꯤ ꯉꯝꯂꯝꯗꯦ꯫ ꯄ꯭ꯔꯦꯃꯤꯂꯥꯅ, "ꯏꯕꯦꯝꯃ, ꯑꯩꯒꯤ ꯏꯆꯥꯁꯤꯕꯨ꯫" ꯂꯥꯡꯂꯦꯟꯅ, "ꯏꯃꯥ, ꯀꯩꯁꯨ ꯇꯧꯔꯣꯏ꯫" ꯑꯁꯤ ꯍꯥꯏꯗꯨꯅ ꯂꯥꯡꯂꯦꯟꯅ ꯏꯃꯥ ꯇꯝꯐꯥꯒꯤ ꯂꯩꯃꯥꯡꯗ ꯊꯝꯂꯤꯕ ꯏꯁꯤꯡ ꯑꯁꯦꯡꯕ ꯑꯗꯨ ꯄꯥꯏꯗꯨꯅ ꯔꯣꯍꯤꯠꯀꯤ ꯃꯃꯥꯏꯗ ꯆꯥꯏꯁꯤꯜꯂꯤ꯫ ꯔꯣꯍꯤꯠ ꯑꯗꯨ ꯇꯞꯅ ꯃꯁꯥ ꯂꯦꯡꯂꯛꯏ꯫ ꯃꯃꯤꯠ ꯑꯗꯨ ꯇꯞꯅ ꯄꯥꯡꯊꯣꯔꯛꯏ꯫ ꯄ꯭ꯔꯦꯃꯤꯂꯥꯅ, "ꯏꯕꯨꯡꯉꯣ, ꯏꯆꯥ ꯋꯥꯈꯜ ꯇꯥꯔꯦꯗꯅ꯫" ꯔꯣꯍꯤꯠ ꯑꯗꯨ ꯑꯀꯣꯏꯕ ꯑꯗꯨ ꯇꯞꯅ ꯌꯦꯡꯂꯛꯄꯗ ꯃꯥꯒꯤ ꯃꯅꯥꯛꯇ ꯅꯛꯅ ꯂꯩꯔꯝꯕ ꯂꯥꯡꯂꯦꯟ ꯑꯗꯨꯁꯨ ꯎꯔꯦ꯫ ꯑꯗꯨꯒ ꯔꯣꯍꯤꯠꯅ, "ꯂꯥꯡꯂꯦꯟ, ꯅꯪꯗꯤ ꯃꯇꯧ ꯀꯔꯝꯅ ꯑꯩꯅ ꯂꯩꯔꯤꯁꯦ ꯀꯥꯏꯗꯅꯣ?" ꯂꯥꯡꯂꯦꯟ ꯇꯞꯅ, "ꯗꯥ ꯔꯣꯍꯤꯠ, ꯅꯪꯅ ꯂꯩꯔꯤꯁꯦ ꯅꯪꯒꯤ ꯌꯨꯝꯗꯅꯤ꯫ ꯑꯩꯁꯦ ꯉꯁꯤꯗꯤ ꯏꯃꯥ ꯍꯥꯏꯕꯒꯤ ꯃꯤꯡꯊꯣꯟ ꯐꯪꯂꯕꯤꯅꯤ꯫ ꯑꯩꯒꯤ ꯏꯁꯥꯗ ꯀꯥꯏꯗꯣꯡꯂꯤꯕ ꯏꯃꯥ ꯇꯝꯐꯥꯅ ꯅꯪꯒꯤ ꯄꯨꯟꯁꯤꯕꯨ ꯀꯟꯕꯤꯔꯕꯅꯤ꯫ ꯑꯩꯒꯤ ꯏꯁꯥꯗ ꯀꯥꯏꯗꯣꯡꯂꯤꯕ ꯏꯃꯥ ꯇꯝꯐꯥꯅ ꯅꯪꯒꯤ ꯄꯨꯟꯁꯤꯕꯨ ꯀꯟꯕꯤꯔꯕꯅꯤ꯫" ꯔꯣꯍꯤꯠꯅ, "ꯉꯁꯤꯗꯤ ꯅꯪꯅ ꯑꯩꯕꯨ ꯀꯟꯕꯤꯔꯦ꯫" ꯂꯥꯡꯂꯦꯟꯅ, "ꯗꯥ ꯔꯣꯍꯤꯠ, ꯑꯗꯨꯝꯅ ꯍꯥꯏꯒꯅꯨ꯫ ꯅꯪꯒꯤ ꯂꯥꯟꯐꯝ ꯂꯩꯔꯤ꯫ ꯑꯩꯅ ꯀꯔꯤꯁꯨ ꯇꯧꯕ ꯉꯝꯗꯦ꯫ ꯑꯩꯅ ꯉꯝꯕ ꯍꯥꯏꯕꯕꯨ ꯉꯁꯤꯒꯤ ꯊꯧꯗꯣꯛ ꯑꯁꯤ ꯀꯟꯕꯁꯤ ꯈꯛꯇꯅꯤ꯫ ꯑꯗꯨꯒ ꯅꯪꯕꯨ ꯍꯧꯖꯤꯛ ꯀꯧꯕ ꯂꯥꯛꯑꯅꯤ꯫ ꯅꯪꯒꯤ ꯂꯥꯟꯐꯝꯒꯤꯗꯃꯛ ꯑꯩ ꯗꯥ ꯔꯣꯍꯤꯠꯄꯨ ꯂꯥꯛꯄ ꯉꯥꯏꯔꯝꯒꯦ꯫" ꯄ꯭ꯔꯦꯃꯤꯂꯥꯅ, "ꯀꯩꯅꯣ? ꯀꯩꯅꯣ ꯅꯈꯣꯏ ꯑꯅꯤꯅ ꯍꯥꯏꯅꯔꯤꯕ ꯑꯗꯨꯕꯣ? ꯏꯃꯥꯁꯨ ꯋꯥꯈꯜ ꯇꯥꯍꯜꯂꯣ ꯀꯩꯗꯧꯒꯦ?" ꯂꯥꯡꯂꯦꯟꯅ, "ꯏꯃꯥ, ꯑꯩꯅ ꯇꯞꯅ ꯍꯥꯏꯔꯒꯦ꯫ ꯍꯧꯖꯤꯛꯇꯤ ꯗꯥ ꯔꯣꯍꯤꯠꯇ ꯀꯔꯤꯝꯇ ꯍꯪꯉꯨꯔꯅꯨ꯫ ꯉꯔꯥꯡꯒꯤ ꯑꯗꯨꯗꯤ ꯍꯧꯔꯛꯄꯗ ꯉꯥꯏꯔꯤꯕꯅꯤ꯫ ꯉꯔꯥꯡꯒꯤ ꯑꯗꯨꯒꯨꯝꯕ ꯃꯌꯥꯝ ꯑꯃꯗꯤ ꯍꯧꯈ꯭ꯔꯕꯅꯤ꯫ ꯑꯗꯨꯒꯨꯝꯕ ꯃꯌꯥꯝ ꯑꯗꯨꯕꯨ ꯂꯣꯏꯁꯤꯟꯅꯕꯒꯤ ꯊꯧꯔꯝ ꯑꯃ ꯇꯧꯅꯅꯕ ꯗꯥ ꯔꯣꯍꯤꯠꯄꯨꯁꯨ ꯀꯧꯕ ꯂꯥꯛꯑꯅꯤ꯫ ꯃꯈꯣꯏ ꯂꯣꯏꯅ ꯑꯌꯥꯝꯕꯗꯤ ꯁꯪꯁꯥꯔ ꯊꯥꯗꯣꯛꯈ꯭ꯔꯦ꯫ ꯍꯧꯖꯤꯛ ꯍꯤꯡꯍꯧꯔꯤꯕ ꯍꯥꯏꯕꯕꯨ ꯃꯈꯣꯏ ꯑꯍꯨꯝ ꯈꯛꯇꯃꯛ ꯃꯉꯥꯏꯔꯦ꯫ ꯑꯗꯨꯅ ꯑꯃꯥꯏꯕ ꯑꯍꯩꯕ ꯑꯃꯅ ꯊꯣꯛꯂꯤꯕ ꯊꯧꯗꯣꯛꯁꯤꯡ ꯑꯁꯤ ꯂꯣꯏꯁꯤꯟꯅꯕ ꯀꯟꯅ ꯍꯣꯠꯅꯔꯤ꯫ ꯑꯗꯨꯗ ꯗꯥ ꯔꯣꯍꯤꯠꯄꯨꯁꯨ ꯌꯥꯎꯗꯕ ꯌꯥꯔꯣꯏꯗꯧꯔꯤ꯫ ꯑꯗꯨꯒꯤꯅꯤ ꯃꯥꯕꯨ ꯀꯧꯕ ꯂꯥꯛꯀꯅꯤ ꯍꯥꯏꯔꯤꯕꯁꯦ꯫" ꯑꯁꯤ ꯍꯥꯏꯗꯨꯅ ꯔꯣꯍꯤꯠꯅ ꯍꯧꯈ꯭ꯔꯤꯕ ꯋꯥꯔꯤ ꯀꯌꯥ ꯑꯗꯨꯕꯨ ꯃꯃꯥ ꯄ꯭ꯔꯦꯃꯤꯂꯥꯗ ꯂꯣꯏꯅ ꯂꯤꯊꯣꯛꯏ꯫ ꯋꯥꯈꯜ ꯇꯥꯍꯜꯂꯤ꯫ ꯃꯆꯥꯅ ꯍꯧꯖꯤꯛ ꯐꯥꯎꯕ ꯉꯝꯅ ꯊꯦꯡꯅꯗꯨꯅ ꯂꯥꯛꯏꯕ ꯑꯋꯥꯕ ꯑꯁꯤ ꯈꯪꯂꯨꯕꯗ ꯃꯃꯥ ꯄ꯭ꯔꯦꯃꯤꯂꯥꯗꯤ ꯃꯤꯠꯂꯨꯗꯒꯤ ꯄꯤꯔꯥꯡ ꯁꯤꯟꯊꯔꯤ꯫ ꯀꯔꯤꯒꯤ ꯄꯨꯛꯅꯤꯡ ꯁꯣꯟꯊꯅꯤ? ꯑꯁꯨꯛ ꯀꯨꯏꯕ ꯃꯈꯩ ꯏꯆꯥꯅ ꯊꯦꯡꯅꯗꯨꯅ ꯂꯥꯛꯑꯒ ꯍꯧꯖꯤꯛ ꯏꯆꯥꯒꯤ ꯂꯝꯕꯤ ꯂꯩꯔꯕ ꯀꯥꯟꯁꯤꯗ ꯏꯃꯥꯅ ꯏꯆꯥꯕꯨ ꯐꯥꯖꯤꯟꯗꯨꯅ ꯊꯝꯃꯣꯏ꯫ ꯆꯠꯂꯣ, ꯏꯆꯥꯒꯤꯗꯃꯛ ꯏꯃꯥꯅ ꯇꯥꯏꯕꯪ ꯁꯦꯝꯕ ꯃꯄꯨꯗ ꯊꯧꯅꯤꯖꯗꯨꯅ ꯏꯃꯥꯅ ꯏꯆꯥ ꯂꯥꯛꯄ ꯉꯥꯏꯔꯝꯒꯦ꯫ ꯁꯟꯇꯣꯁꯅ, "ꯏꯃꯥ, ꯑꯗꯨꯗꯤ ꯅꯆꯥ ꯑꯩꯈꯣꯏ ꯑꯃꯨꯛ ꯆꯠꯂꯨꯈꯤꯒꯦ꯫ ꯔꯣꯍꯤꯠ, ꯑꯗꯨꯗꯤ ꯆꯠꯂꯁꯤꯔꯥ?" ꯑꯣꯖꯥ ꯃꯥꯏꯕꯅ ꯑꯩꯈꯣꯏꯕꯨ ꯉꯥꯏꯍꯧꯔꯤ꯫" ꯔꯣꯍꯤꯠꯅ, "ꯂꯥꯡꯂꯦꯟ, ꯉꯁꯤꯗꯤ ꯅꯪꯅ ꯃꯇꯝ ꯀꯌꯥ ꯆꯪꯅ ꯉꯥꯏꯔꯛꯄ ꯑꯩꯒꯤ ꯅꯨꯡꯁꯤꯕꯗꯣ ꯅꯐꯝꯗ ꯑꯩꯅ ꯄꯤꯔꯕꯅꯤ꯫ ꯀꯔꯤꯒꯨꯝꯕ ꯑꯩꯅ ꯑꯃꯨꯛ ꯅꯃꯥꯡꯗ ꯂꯦꯞꯂꯔꯕꯗꯤ, ꯃꯇꯝꯗꯨꯗ ꯅꯪ ꯑꯩꯒꯤ ꯅꯨꯡꯁꯤ ꯄꯟꯊꯨꯡ ꯑꯣꯏꯁꯤꯀꯣ꯫ ꯑꯗꯨꯒ ꯑꯩꯒꯤ ꯅꯨꯡꯁꯤꯕ ꯑꯁꯤꯕꯨ ꯑꯣꯏꯖꯕ ꯊꯤꯕ ꯅꯨꯡꯁꯤꯕꯅꯤ ꯍꯥꯏꯅꯗꯤ ꯈꯟꯕꯤꯅꯨ꯫ ꯑꯩꯅ ꯌꯨꯝꯁꯤꯗ ꯍꯜꯂꯛꯇ꯭ꯔꯤꯕ ꯐꯥꯎꯕꯗꯤ ꯋꯥꯔꯁꯨ ꯋꯥꯅ ꯑꯩꯒꯤ ꯏꯃꯥꯕꯨ ꯅꯪꯅ ꯈꯔ ꯁꯦꯟꯅꯕꯤꯔꯝꯃꯨꯀꯣ꯫" ꯂꯥꯡꯂꯦꯟꯅ, "ꯗꯥ ꯔꯣꯍꯤꯠ, ꯄꯨꯟꯁꯤ ꯆꯨꯞꯄ, ꯄꯨꯟꯁꯤ ꯆꯨꯞꯄ ꯅꯪꯕꯨ ꯉꯥꯏꯔꯝꯒꯦ꯫ ꯑꯩꯅ ꯏꯃꯥꯕꯨꯁꯨ ꯃꯤꯀꯨꯞ ꯀꯥꯡꯗ ꯁꯦꯟꯅꯔꯝꯒꯦ꯫ ꯃꯥꯏ ꯄꯥꯛꯅꯅꯕ ꯑꯩꯁꯨ ꯑꯩꯒꯤ ꯏꯃꯥ ꯇꯝꯐꯥꯗ ꯍꯥꯏꯖꯔꯝꯒꯦ꯫" ꯃꯈꯣꯏ ꯑꯅꯤꯒꯤ ꯅꯨꯡꯁꯤꯅꯕ ꯑꯗꯨ ꯎꯔꯒ ꯃꯌꯥꯗꯤ ꯃꯤꯠꯂꯨꯗꯒꯤ ꯄꯤꯔꯥꯡ ꯁꯤꯟꯊꯅꯨ ꯍꯥꯏꯕ ꯌꯥꯗ꯭ꯔꯦ꯫ ꯅꯨꯡꯁꯤꯔꯨꯕ ꯀꯧꯕꯅ ꯂꯝꯂꯥꯟꯕꯤ ꯀꯅꯥ ꯑꯃꯒꯤ ꯑꯣꯏꯍꯟꯅꯤꯡꯗꯦ꯫ ꯐꯣꯡꯗꯣꯛꯄ ꯉꯝꯍꯧꯗ꯭ꯔꯕ ꯅꯨꯡꯁꯤꯕꯅꯤ ꯈꯟꯕ ꯅꯠꯇꯅ ꯀꯔꯤꯁꯨ ꯇꯧꯕ ꯌꯥꯔꯝꯗ꯭ꯔꯦ꯫ ꯃꯥꯒꯤ ꯃꯇꯧ ꯈꯪꯂꯤꯕ ꯁꯟꯇꯣꯁꯅ ꯃꯌꯥꯕꯨ ꯇꯞꯅ ꯀꯣꯟꯁꯤꯟꯕꯤꯔꯤ, ꯃꯀꯣꯛꯇ ꯇꯞꯅ ꯅꯥꯟꯊꯕꯤꯔꯤ꯫ ꯔꯣꯍꯤꯠꯁꯨ ꯆꯠꯅꯅꯕ ꯍꯥꯏꯗꯨꯅ ꯃꯃꯥꯏ ꯂꯩꯊꯣꯛꯄ ꯑꯗꯨꯗꯗꯤ ꯑꯅꯤ ꯑꯗꯨꯒꯤ ꯃꯇꯧ ꯑꯗꯨꯗ ꯏꯉꯛ ꯉꯛꯏ꯫ ꯑꯗꯨꯒ ꯔꯣꯍꯤꯠꯅ, "ꯀꯩꯗꯧꯔꯦ ꯅꯣꯏ ꯑꯅꯤꯅ ꯇꯧꯔꯤꯗꯨꯕꯣ?" ꯁꯟꯇꯣꯁꯅ, "ꯅꯣꯏ ꯑꯅꯤꯒꯤ ꯅꯨꯡꯁꯤꯅꯕ ꯔꯣꯃꯥꯟꯁꯁꯤꯗ ꯑꯩꯈꯣꯏꯁꯨ ꯄꯨꯛꯅꯤꯡ ꯅꯨꯡꯁꯤꯔꯛꯏꯕ, ꯅꯣꯏ ꯑꯅꯤꯒꯤ ꯃꯇꯧꯁꯤꯗ꯫ ꯑꯗꯨꯒꯤ ꯑꯩꯈꯣꯏꯁꯨ ꯀꯞꯊꯣꯛꯏꯅꯤꯅꯦ꯫" "ꯏꯁ, ꯋꯥꯊꯤꯗꯤ, ꯂꯥꯛꯑꯣ ꯌꯥꯔꯦ꯫" ꯑꯁꯤ ꯍꯥꯏꯅꯗꯨꯅ ꯃꯈꯣꯏ ꯑꯍꯨꯝ ꯆꯠꯈꯤ꯫ ꯑꯁꯨꯝꯅ ꯑꯁꯨꯝ ꯂꯥꯛꯄꯅ ꯃꯥꯏꯕ ꯌꯥꯏꯐꯂꯦꯟꯒꯤ ꯃꯌꯨꯝ ꯌꯧꯔꯛꯂꯝꯃꯤ꯫ ꯃꯥꯏꯕ ꯌꯥꯏꯐꯂꯦꯟꯅ, "ꯅꯈꯣꯏ ꯑꯍꯨꯝꯁꯨ ꯁꯨꯔꯦ꯫ ꯑꯗꯨꯅ ꯇꯧꯒꯗꯧꯔꯤꯕ ꯊꯕꯛꯁꯤꯡ ꯑꯁꯤ ꯍꯥꯏꯔꯛꯀꯦ꯫" ꯃꯈꯣꯏ ꯂꯣꯏꯅ ꯃꯥꯏꯕ ꯑꯗꯨꯒꯤ ꯋꯥ ꯑꯗꯨꯕꯨ ꯇꯥꯅꯅꯕ ꯍꯥꯏꯗꯨꯅ ꯂꯩꯅꯔꯤ꯫ ꯃꯥꯏꯕ ꯑꯗꯨꯅ ꯋꯥ ꯃꯈꯥ ꯇꯥꯔꯛꯏ, "ꯇꯧꯒꯗꯧꯔꯤꯕ ꯊꯕꯛꯁꯤꯡ ꯑꯁꯤ ꯑꯔꯥꯏꯕ ꯊꯕꯛ ꯅꯠꯇꯦ꯫ ꯑꯗꯨꯒ ꯃꯐꯝꯁꯨ ꯑꯩꯒꯤ ꯃꯐꯝ ꯑꯁꯤꯗ ꯅꯠꯇꯦ꯫ ꯑꯩꯈꯣꯏ ꯃꯔꯤꯈꯛ ꯆꯠꯂꯒ ꯃꯐꯝ ꯑꯗꯨꯗ ꯇꯧꯔꯨꯒꯗꯕꯅꯤ꯫ ꯑꯗꯨꯒ ꯅꯨꯃꯤꯠꯅ ꯊꯣꯛꯂꯛꯇ꯭ꯔꯤꯉꯩ ꯊꯕꯛꯁꯤꯡ ꯑꯗꯨ ꯂꯣꯏꯁꯤꯜꯍꯧꯒꯗꯕꯅꯤ꯫" ꯁꯟꯇꯣꯁꯅ, "ꯑꯗꯨ ꯑꯣꯖꯥ, ꯃꯐꯝꯕꯨ ꯀꯥꯏꯗ ꯑꯣꯏꯗꯣꯏꯅꯣ?" "ꯅꯈꯣꯏꯒꯤ ꯗꯁꯥ ꯂꯥꯛꯈꯤꯕ ꯃꯐꯝ ꯑꯗꯨꯗ ꯑꯣꯏꯒꯗꯧꯔꯤꯕꯅꯤ, ꯁꯤꯅꯥꯏ ꯈꯨꯅꯧꯗ꯫ ꯃꯗꯨꯗ ꯆꯠꯂꯒ ꯂꯣꯏꯅ ꯂꯣꯏꯁꯤꯜꯂꯝꯒꯗꯧꯔꯤꯕꯅꯤ꯫ ꯃꯐꯝ ꯑꯗꯨꯗꯒꯤ ꯍꯧꯔꯛꯄ ꯋꯥꯊꯣꯛ ꯑꯁꯤ ꯍꯧꯔꯛꯄ ꯃꯐꯝ ꯑꯗꯨꯗ ꯂꯣꯏꯁꯤꯟꯒꯗꯧꯔꯤꯕꯅꯤ꯫" ꯔꯣꯍꯤꯠꯅ ꯇꯞꯅ, "ꯀꯔꯤ? ꯁꯤꯅꯥꯏ ꯈꯨꯅꯧ? ꯍꯧꯔꯛꯄ ꯃꯐꯝ ꯑꯗꯨꯗꯤ ꯑꯩꯉꯣꯟꯗ ꯑꯇꯝꯅꯅ ꯑꯉꯥꯡ ꯑꯃꯒꯤ ꯊꯋꯥꯏꯅ?" ꯔꯣꯍꯤꯠꯀꯤ ꯋꯥꯗꯨ ꯂꯣꯏꯕ ꯅꯪꯗ ꯃꯥꯏꯕ ꯑꯗꯨꯅ ꯃꯈꯥ ꯇꯥꯔꯛꯏ, "ꯃꯥꯅꯤ꯫ ꯅꯈꯣꯏꯅ ꯃꯐꯝ ꯑꯗꯨꯗ ꯆꯪꯉꯨꯔꯁꯨ ꯑꯉꯥꯡ ꯑꯗꯨꯒꯤ ꯊꯋꯥꯏꯅ ꯅꯪꯇꯕꯨ ꯍꯥꯠꯅꯕ ꯁꯦꯟꯅꯗꯨꯅ ꯂꯩꯔꯤ꯫ ꯑꯗꯨꯁꯨ ꯑꯇꯩ ꯀꯔꯤꯒꯤꯁꯨ ꯅꯠꯇꯦ꯫ ꯅꯪꯅ ꯊꯧꯔꯛꯄ ꯒꯥꯔꯤ ꯑꯗꯨꯅ ꯃꯃꯥ ꯃꯆꯥ ꯑꯅꯤꯕꯨ ꯍꯥꯠꯂꯨꯕ, ꯑꯇꯩꯁꯨ ꯑꯉꯥꯡ ꯑꯗꯨꯒꯤ ꯊꯋꯥꯏꯅ ꯍꯥꯠꯅꯕ ꯍꯥꯏꯗꯨꯅ ꯇꯧꯈꯤ꯫ ꯑꯗꯨꯕꯨ ꯃꯔꯥꯏꯕꯛ ꯂꯩꯈꯤꯗꯦ꯫ ꯑꯇꯣꯞꯄ ꯊꯋꯥꯏꯁꯤꯡ ꯑꯗꯨꯅ ꯂꯣꯏꯅ ꯍꯥꯠꯈꯤ꯫ ꯅꯤꯡꯁꯤꯡꯉꯨ, ꯊꯧꯗꯣꯛ ꯑꯗꯨ ꯀꯝꯗꯧꯅꯅꯣ ꯍꯥꯏꯕꯗꯨ꯫ ꯍꯧꯖꯤꯛ ꯅꯤꯡꯁꯤꯡꯗ꯭ꯔꯕꯁꯨ ꯍꯣꯔꯦꯟ ꯑꯗꯨꯝ ꯅꯤꯡꯁꯤꯡꯂꯛꯀꯅꯤ꯫ ꯅꯪ ꯃꯇꯝ ꯑꯗꯨ ꯉꯥꯏꯔꯣ꯫" ꯔꯣꯍꯤꯠ ꯅꯤꯡꯁꯤꯡꯅꯕ ꯍꯥꯏꯗꯨꯅ ꯀꯟꯅ ꯍꯣꯠꯅꯩ꯫ ꯑꯗꯨꯕꯨ ꯅꯤꯡꯁꯤꯡꯕꯗꯤ ꯑꯗꯨꯃꯛ ꯉꯝꯈꯤꯗ꯭ꯔꯦ꯫ ꯃꯈꯣꯏ ꯃꯔꯤꯁꯨ ꯌꯨꯝ ꯑꯗꯨꯗꯒꯤ ꯃꯈꯣꯡ ꯊꯥꯡꯗꯣꯔꯛꯏ꯫ ꯑꯗꯨꯒ ꯑꯗꯨꯃꯛ ꯆꯠꯈ꯭ꯔꯦ꯫ ꯁꯤꯅꯥꯏ ꯈꯨꯅꯧ ꯍꯥꯏꯔꯤꯕ ꯈꯨꯜ ꯑꯗꯨꯗ ꯒꯤꯇꯥ ꯑꯃꯗꯤ ꯇꯣꯝꯕ ꯃꯈꯣꯏ ꯑꯅꯤꯁꯨ ꯃꯆꯥꯁꯤꯡ ꯑꯗꯨꯕꯨ ꯍꯜꯂꯛꯄ ꯉꯥꯏꯔꯝꯃꯤ꯫ ꯑꯁꯨꯝꯅ ꯂꯥꯛꯄꯅ ꯃꯈꯣꯏ ꯃꯔꯤꯁꯨ ꯁꯤꯅꯥꯏ ꯈꯨꯅꯧꯗꯨ ꯌꯧꯁꯤꯜꯂꯛꯏ꯫ ꯑꯁꯨꯝꯅ ꯌꯧꯔꯛꯄꯅ ꯈꯨꯜꯒꯤ ꯈꯨꯟꯖꯤꯟ ꯑꯗꯨꯋꯥꯏꯗꯅꯤ꯫ ꯑꯍꯜ ꯑꯣꯏꯔꯕꯤ ꯑꯃ ꯁꯣꯜꯂꯤ ꯁꯣꯜꯂꯤ ꯂꯝꯕꯤꯗ ꯆꯠꯂꯤꯕ ꯑꯗꯨ ꯒꯥꯔꯤ ꯊꯧꯔꯤꯕ ꯁꯟꯇꯣꯁꯅ ꯎꯔꯝꯃꯤ꯫ "ꯑꯣꯖꯥ, ꯑꯥꯗ ꯑꯍꯜ ꯑꯣꯏꯔꯕꯤ ꯑꯃ ꯆꯠꯂꯤꯁꯤ, ꯃꯁꯤ ꯎꯕꯤꯕ꯭ꯔꯥ, ꯑꯣꯖꯥ?" ꯃꯥꯏꯕ ꯌꯥꯏꯐꯂꯦꯅ, "ꯎꯏ꯫ ꯐꯠꯇ꯭ꯔꯕ ꯊꯋꯥꯏ ꯑꯗꯨꯅ ꯁꯥꯌꯣꯟ ꯇꯧꯔꯤꯕꯅꯤ꯫ ꯅꯈꯣꯏꯕꯨ ꯃꯤꯇ꯭ꯔꯪ ꯇꯧꯔꯒ ꯃꯥꯒꯤ ꯂꯥꯏꯊꯧ ꯇꯤꯟꯊꯧ ꯇꯧꯕꯗ ꯑꯌꯦꯠꯄ ꯄꯤꯔꯛꯅꯕ ꯇꯧꯔꯤꯕꯅꯤ꯫ ꯑꯗꯨꯝ ꯆꯨꯝꯅ ꯊꯧꯈꯣ꯫" ꯃꯥꯏꯕ ꯑꯗꯨꯒꯤ ꯋꯥꯐꯝ ꯑꯗꯨ ꯇꯥꯔꯕꯗ ꯁꯟꯇꯣꯁꯁꯨ ꯋꯥ ꯃꯈꯥ ꯇꯥꯈꯤꯗ꯭ꯔꯦ꯫ ꯒꯥꯔꯤ ꯑꯗꯨ ꯆꯨꯝꯅ ꯑꯗꯨꯃꯛ ꯊꯧꯗꯨꯅ ꯆꯠꯈ꯭ꯔꯦ꯫ ꯈꯨꯜ ꯑꯗꯨꯒꯤ ꯆꯤꯡ ꯑꯗꯨ ꯃꯤꯀꯞ ꯃꯤꯔꯥꯎ ꯈꯣꯟꯅ ꯃꯍꯨꯠ ꯁꯤꯟꯈ꯭ꯔꯦ꯫ ꯇꯨꯃꯤꯟ ꯂꯩꯔꯝꯕ ꯆꯤꯡ ꯑꯗꯨꯗ ꯀꯥꯏꯍꯧꯕ ꯑꯃ ꯑꯣꯏꯈ꯭ꯔꯦ ꯉꯁꯤꯗꯤ꯫ ꯃꯥꯏꯕ ꯌꯥꯏꯐꯂꯦꯅ, "ꯍꯩꯁ, ꯀꯔꯤꯅꯣ ꯇꯧꯔꯤꯕ ꯑꯁꯤꯕꯣ? ꯊꯧꯔꯝ ꯐꯥꯎꯕ ꯍꯧꯗ꯭ꯔꯤ, ꯇꯧꯔꯛꯂꯤꯕ ꯁꯞꯇ꯭ꯔ ꯑꯁꯤꯗꯤ꯫ ꯍꯩꯁ, ꯀꯔꯤ ꯃꯇꯧ ꯀꯧꯕꯒꯦ?" "ꯑꯁ, ꯂꯥꯏꯔꯣꯏ, ꯂꯥꯏꯊꯧ ꯑꯁꯤꯗꯤ ꯑꯔꯥꯏꯕꯈꯛ ꯑꯣꯏꯔꯔꯣꯏ꯫" ꯒꯥꯔꯤ ꯑꯗꯨꯒꯤ ꯃꯅꯨꯡꯗ ꯐꯝꯃꯤꯟꯅꯔꯤꯕ ꯃꯈꯣꯏ ꯑꯍꯨꯝꯗꯤ ꯃꯥꯏꯕ ꯑꯗꯨꯒꯤ ꯋꯥꯐꯝ ꯑꯗꯨ ꯇꯥꯕꯗ ꯄꯥꯈꯠꯄ ꯑꯃꯗꯤ ꯌꯥꯎꯅꯔꯦ꯫ ꯑꯁꯨꯝꯅ ꯃꯈꯣꯏ ꯃꯔꯤꯁꯨ ꯈꯨꯜ ꯑꯗꯨ ꯌꯧꯔꯝꯃꯤ꯫ ꯈꯨꯜ ꯑꯗꯨꯗ ꯈꯔ ꯆꯪꯂꯛꯄꯒ ꯒꯥꯔꯤ ꯑꯗꯨ ꯈꯥꯝꯃꯤ꯫ ꯈꯨꯜ ꯑꯗꯨꯒꯤ ꯃꯤꯑꯣꯏ ꯈꯔ ꯃꯈꯣꯏ ꯃꯔꯤꯒꯤ ꯃꯅꯥꯛꯇ ꯆꯪꯂꯛꯏ꯫ ꯑꯍꯜ ꯑꯃꯅ, "ꯅꯈꯣꯏ ꯅꯍꯥꯟꯃꯨꯛ ꯂꯥꯛꯑꯝꯕ ꯈꯨꯜꯁꯤꯒꯤ ꯃꯔꯝꯗ ꯏꯁꯤꯟꯈꯤꯕꯁꯤꯡꯗꯨ ꯅꯠꯇ꯭ꯔꯣ?" ꯔꯣꯍꯤꯠꯅ, "ꯃꯥꯅꯦ ꯃꯥꯃꯥ, ꯉꯁꯤꯁꯨ ꯑꯩꯈꯣꯏ ꯂꯥꯛꯏꯁꯤ ꯈꯨꯜ ꯑꯁꯤꯕꯨ ꯑꯋꯥꯕ ꯀꯣꯛꯍꯜꯂꯒꯦ ꯍꯥꯏꯗꯨꯅ꯫ ꯇꯨ, ꯃꯌꯥꯝꯒꯤ ꯃꯥꯡꯗ ꯂꯦꯞꯂꯤꯕ ꯃꯤꯁꯛ ꯑꯁꯤ ꯃꯥꯏꯕ ꯌꯥꯏꯐꯂꯦꯅꯤ꯫ ꯃꯍꯥꯛꯅ ꯉꯁꯤꯗꯤ ꯈꯨꯜ ꯑꯁꯤꯒꯤ ꯑꯣꯏꯕ ꯑꯋꯥꯕ ꯑꯁꯤ ꯁꯣꯏꯗꯅ ꯀꯣꯛꯍꯜꯂꯒꯅꯤ꯫" ꯋꯥꯍꯩ ꯑꯁꯤ ꯈꯨꯜ ꯑꯗꯨꯒꯤ ꯃꯤꯌꯥꯝꯗ ꯇꯥꯔꯁꯅꯨ ꯍꯥꯏꯅ ꯀꯟꯅ ꯀꯟꯅ ꯂꯥꯎꯔꯤ꯫ ꯈꯨꯜ ꯑꯗꯨꯒꯤ ꯃꯤꯌꯥꯝꯁꯨ ꯌꯥꯝꯅ ꯍꯔꯥꯎꯅꯔꯝꯃꯤ꯫ ꯂꯥꯛꯏꯕ ꯃꯥꯏꯕ ꯑꯗꯨꯕꯨ ꯃꯈꯣꯏ ꯃꯌꯥꯝꯅ ꯅꯤꯡꯊꯤꯅ ꯇꯔꯥꯝꯅ ꯑꯣꯛꯏ꯫ ꯑꯗꯨ ꯃꯉꯥꯏ, ꯔꯣꯍꯤꯠ, ꯁꯟꯇꯣꯁ ꯑꯃꯗꯤ ꯃꯌꯥ ꯃꯈꯣꯏ ꯑꯍꯨꯝꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯈꯨꯜ ꯑꯗꯨꯒꯤ ꯃꯤꯌꯥꯝꯅ ꯅꯨꯃꯤꯗꯥꯡ ꯑꯗꯨꯗꯤ ꯈꯨꯜ ꯑꯗꯨꯒꯤ ꯃꯔꯛꯇ ꯁꯦꯜ ꯄꯥꯏꯕ ꯑꯃꯒꯤ ꯌꯨꯝꯗ ꯃꯈꯣꯏ ꯃꯔꯤ ꯑꯗꯨ ꯑꯍꯤꯡ ꯂꯦꯜꯍꯜꯂꯝꯃꯤ꯫ ꯔꯣꯍꯤꯠꯅ, "ꯑꯣꯖꯥ, ꯍꯧꯖꯤꯛꯄꯨ ꯀꯩꯗꯧꯗꯣꯏꯅꯣ ꯇꯧꯔꯤꯁꯤꯕꯣ?" ꯃꯥꯏꯕ ꯌꯥꯏꯐꯂꯦꯅ, "ꯀꯔꯤꯁꯨ ꯇꯧꯔꯣꯏꯗ꯫ ꯍꯌꯦꯡ ꯑꯁꯤ ꯑꯔꯣꯏꯕ ꯂꯥꯏꯊꯧ ꯇꯤꯟꯊꯧ ꯇꯧꯒꯅꯤ꯫ ꯑꯗꯨꯒ ꯊꯋꯥꯏꯁꯤꯡ ꯑꯁꯤ ꯁꯣꯏꯗꯅ ꯂꯣꯏꯁꯤꯟꯒꯅꯤ꯫" ꯃꯌꯥꯅ, "ꯑꯣꯖꯥ, ꯀꯔꯤꯒꯨꯝꯕ ꯃꯈꯣꯏꯅ ꯃꯥꯏ ꯄꯥꯛꯈ꯭ꯔꯕꯗꯤ, ꯑꯗꯨꯗꯤ ꯑꯩꯈꯣꯏ ꯑꯗꯨꯝ ꯁꯤꯔꯅꯤ, ꯑꯣꯖꯥ꯫" ꯃꯥꯏꯕ ꯌꯥꯏꯐꯂꯦꯟ ꯅꯣꯛꯃꯤ ꯅꯣꯛꯃꯤ, "ꯁꯤꯔꯣꯏꯗ꯫ ꯑꯗꯨꯒ ꯃꯥꯏ ꯄꯥꯛꯄꯁꯨ ꯑꯩꯈꯣꯏꯅ ꯁꯣꯏꯗꯅ ꯄꯥꯛꯀꯅꯤ꯫" ꯑꯁꯨꯝꯅ ꯋꯥꯔꯤ ꯀꯌꯥ ꯑꯃ ꯁꯥꯟꯅꯔꯤꯉꯩ ꯄꯨꯡꯁꯨ ꯊꯦꯡꯖꯤꯜꯂꯛꯂꯗꯨꯅ ꯂꯩꯔꯝꯃꯤ꯫ "ꯀꯀꯥ, ꯊꯣꯡ ꯍꯥꯡꯉꯣ꯫ ꯑꯩ ꯂꯥꯛꯑꯦ꯫ ꯁꯦ, ꯊꯣꯡ ꯍꯥꯡꯉꯣ꯫ ꯑꯩ ꯌꯨꯝꯗ ꯊꯤꯟꯕꯤꯌꯣ꯫ ꯂꯥꯛꯑꯣ, ꯀꯀꯥ꯫" ꯈꯣꯟꯖꯦꯜ ꯑꯗꯨ ꯇꯥꯕꯗ ꯔꯣꯍꯤꯠꯇꯨ ꯇꯨ ꯆꯨꯡꯈꯤꯕ ꯈꯪꯍꯧꯗꯦ꯫ ꯔꯣꯍꯤꯠꯅ, "ꯑꯣꯖꯥ, ꯍꯧꯔꯛꯑꯦ꯫ ꯑꯩꯕꯨ ꯀꯧꯕ ꯍꯧꯔꯛꯑꯦ, ꯑꯣꯖꯥ꯫" ꯃꯥꯏꯕ ꯑꯗꯨꯅ ꯃꯆꯤꯟꯗ ꯂꯥꯏꯔꯣꯟ ꯁꯣꯜꯂꯒ ꯊꯣꯡ ꯇꯝꯅ ꯃꯆꯤꯟꯅ ꯀꯥꯝꯃꯤ꯫ ꯊꯣꯡ ꯊꯤꯜꯂꯛꯄ ꯑꯗꯨꯁꯨ ꯇꯨꯃꯤꯟꯅ ꯂꯩꯈ꯭ꯔꯦ꯫ ꯍꯧꯖꯤꯛꯇ ꯊꯥꯖꯅ ꯄꯨꯝꯂꯪ ꯂꯪꯂꯝꯕ ꯑꯇꯤꯌꯥꯁꯨ ꯊꯥꯖꯒꯤ ꯃꯉꯥꯜꯕꯨ ꯃꯥꯡꯍꯟꯗꯨꯅ ꯅꯣꯡ ꯃꯥꯁꯨ ꯆꯨꯔꯛꯏ꯫ ꯅꯣꯡ ꯆꯨꯕꯒꯤ ꯃꯈꯣꯜ ꯃꯔꯛꯇ ꯃꯈꯣꯏ ꯃꯌꯥꯝꯁꯨ ꯃꯔꯥ ꯇꯞꯅ ꯇꯨꯝꯊꯅꯔꯛꯏ꯫ ꯅꯣꯡ ꯃꯔꯛꯇ ꯌꯨꯝ ꯑꯗꯨꯒꯤ ꯌꯦꯅꯈꯥꯗ ꯅꯣꯡꯂꯛꯇ ꯆꯠꯂꯤ꯫ ꯃꯤꯑꯣꯏ ꯑꯃꯗꯤ ꯁꯣꯔꯣ ꯁꯣꯔꯣ ꯂꯥꯎꯅ꯫ ꯃꯥꯏꯕ ꯑꯗꯨꯁꯨ ꯇꯞꯅ ꯃꯃꯤꯠ ꯄꯥꯡꯂꯛꯏ, ꯑꯗꯨꯒ ꯌꯨꯝ ꯑꯗꯨꯒꯤ ꯃꯄꯥꯟꯗ ꯊꯣꯛꯂꯛꯏ꯫ ꯆꯍꯤ 13ꯃꯨꯛꯈꯛ ꯁꯨꯒꯗꯕ ꯑꯉꯥꯡ ꯅꯨꯄꯤ ꯃꯆꯥ ꯑꯃ ꯆꯠꯂꯤꯕꯗꯨ ꯃꯥꯏꯕ ꯑꯗꯨꯅ ꯎꯔꯝꯃꯤ꯫ ꯌꯨꯝ ꯑꯗꯨꯒꯤ ꯃꯃꯥꯡꯗ ꯂꯩꯔꯤꯕ ꯁꯪꯒꯣꯏ ꯑꯗꯨ ꯇꯝꯅ ꯂꯥꯛꯏ꯫ ꯃꯥꯏꯕ ꯑꯗꯨ ꯁꯪꯒꯣꯏ ꯑꯗꯨ ꯌꯧꯔꯕꯗ ꯃꯥꯏꯕ ꯑꯗꯨ ꯐꯝꯊꯗꯨꯅ ꯂꯥꯏ ꯈꯨꯔꯨꯝꯕ ꯍꯧꯈ꯭ꯔꯦ꯫ ꯌꯦꯅꯈꯥ ꯂꯨꯈꯥꯗ ꯂꯩꯔꯝꯕ ꯑꯉꯥꯡ ꯅꯨꯄꯤ ꯃꯆꯥ ꯑꯗꯨꯒꯤ ꯊꯋꯥꯏ ꯃꯤꯔꯦꯜ ꯑꯗꯨꯕꯨ ꯃꯥꯏꯕ ꯑꯗꯨꯒꯤ ꯃꯅꯥꯛꯇ ꯂꯥꯛꯏ꯫ "ꯍꯦ ꯊꯋꯥꯏ, ꯅꯪꯅ ꯀꯔꯤ ꯄꯦꯟꯗꯕ ꯂꯩꯕꯅꯣ ꯇꯥꯏꯕꯪ ꯃꯤꯑꯣꯏꯕꯗ ꯌꯦꯠꯂꯤꯕꯁꯦ? ꯅꯈꯣꯏ ꯇꯥꯏꯕꯪ ꯃꯤꯑꯣꯏꯕꯅ ꯀꯔꯤꯒꯤ ꯑꯩꯒꯤ ꯏꯃꯥ ꯏꯆꯥꯕꯨ ꯍꯥꯠꯄꯤꯔꯤ?" ꯃꯥꯏꯕ ꯌꯥꯏꯐꯂꯦꯅ, "ꯋꯥꯔꯤ ꯑꯗꯨ ꯃꯌꯦꯛ ꯁꯦꯡꯅ ꯂꯤꯌꯨ꯫" "ꯔꯣꯍꯤꯠ ꯍꯣꯏꯅ ꯁꯤꯅꯥꯏ ꯈꯨꯅꯧ ꯈꯨꯜ ꯑꯗꯨꯗ ꯂꯥꯛꯄ ꯅꯨꯃꯤꯠꯅꯤ꯫ ꯔꯣꯍꯤꯠꯀꯤ ꯒꯥꯔꯤ ꯑꯗꯨꯅ ꯃꯈꯣꯏ ꯃꯌꯥꯝꯒꯤ ꯃꯥꯡ ꯊꯪꯅ ꯊꯣꯔꯛꯄꯅꯤ꯫ ꯁꯤꯅꯥꯏ ꯈꯨꯅꯧ ꯈꯨꯜ ꯍꯥꯏꯖꯤꯜꯂꯝꯗꯥꯏꯗ ꯂꯝꯂꯣꯡ ꯃꯔꯤ ꯐꯥꯡꯕ ꯑꯃ ꯂꯩꯔꯝꯕ ꯑꯗꯨꯗ ꯔꯣꯍꯤꯠꯅ ꯂꯝꯕꯤ ꯈꯪꯗꯕꯗꯒꯤ ꯒꯥꯔꯤ ꯑꯗꯨ ꯊꯧꯒꯠꯂꯛꯂꯒ ꯂꯝꯕꯤ ꯑꯃꯗ ꯈꯪꯍꯥꯏ ꯍꯥꯏꯖꯤꯟꯈꯤ꯫ ꯑꯗꯨꯒ ꯁꯟꯇꯣꯁ ꯍꯣꯏꯒꯤ ꯒꯥꯔꯤꯅ ꯃꯀꯣꯛ ꯊꯪꯍꯟꯗꯨꯅ ꯔꯣꯍꯤꯠꯀꯤ ꯒꯥꯔꯤꯅ ꯃꯈꯥ ꯏꯔꯣꯏ ꯂꯣꯏꯕꯗ ꯊꯧꯔꯛꯏ꯫ ꯒꯥꯔꯤ ꯑꯗꯨꯅ ꯃꯅꯤꯡ ꯈꯥꯡꯍꯟ ꯍꯟꯕꯗ ꯃꯃꯥ ꯃꯆꯥ ꯑꯅꯤꯗꯨ ꯁꯣꯏꯈꯤꯕꯅꯤ꯫ ꯄꯨꯡꯖꯥ ꯈꯔ ꯃꯐꯝ ꯑꯗꯨꯗ ꯀꯞꯅ ꯂꯥꯎꯗꯨꯅ ꯂꯩꯔꯝꯂꯒ ꯑꯗꯨꯃꯛ ꯑꯔꯣꯏꯕ ꯍꯥꯏꯕꯗꯨ ꯑꯣꯏꯈ꯭ꯔꯦ꯫ ꯃꯃꯥ ꯃꯆꯥ ꯑꯅꯤꯗꯨ ꯃꯃꯥ ꯑꯣꯏꯔꯤꯕ ꯃꯍꯥꯛꯅ ꯁꯔꯒ ꯌꯧꯕ ꯉꯝꯈꯤ꯫ ꯑꯉꯥꯡ ꯅꯨꯄꯤ ꯃꯆꯥ ꯑꯗꯨꯗꯤ ꯔꯣꯍꯤꯠꯀꯤ ꯇꯨꯡ ꯏꯟꯅꯗꯨꯅ ꯍꯧꯖꯤꯛꯁꯨ ꯑꯗꯨꯃꯛ ꯂꯩꯔꯤ꯫" ꯑꯉꯥꯡ ꯅꯨꯄꯤ ꯃꯆꯥ ꯑꯗꯨꯒꯤ ꯋꯥꯔꯤ ꯑꯗꯨ ꯇꯥꯔꯨꯔꯒ ꯃꯥꯏꯕ ꯑꯗꯨꯁꯨ ꯑꯉꯥꯡ ꯑꯗꯨꯗ ꯅꯨꯡꯉꯥꯏꯇꯅ ꯇꯞꯅ ꯌꯦꯡꯂꯛꯏ꯫ ꯃꯥꯏꯕ ꯌꯥꯏꯐꯂꯦꯅ, "ꯍꯧꯖꯤꯛꯇꯤ ꯅꯪ ꯀꯔꯤ ꯄꯥꯝꯂꯤꯕ?" ꯑꯉꯥꯡ ꯑꯗꯨꯅ, "ꯑꯩꯅ ꯄꯥꯝꯕ ꯍꯥꯏꯕꯕꯨ ꯃꯥꯒꯤ ꯃꯁꯥꯗꯒꯤ ꯃꯥꯒꯤ ꯑꯣꯏꯕ ꯄꯣꯠꯂꯝ ꯑꯃꯗꯤ ꯄꯥꯝꯃꯤ꯫ ꯑꯩꯅ ꯃꯥꯒꯤ ꯊꯋꯥꯏ ꯂꯧꯒꯦ ꯍꯥꯏꯕꯁꯨ ꯍꯧꯖꯤꯛꯇꯤ ꯉꯝꯃꯔꯣꯏ ꯍꯥꯏꯕ ꯑꯩ ꯈꯪꯏ꯫ ꯑꯗꯨꯅ ꯃꯥꯒꯤ ꯑꯣꯏꯕ ꯄꯣꯠ ꯑꯃꯗꯤ ꯑꯩ ꯄꯥꯝꯃꯤ꯫ ꯃꯗꯨ ꯂꯧꯔꯒ ꯑꯩꯁꯨ ꯏꯃꯥꯒꯤ ꯃꯅꯥꯛꯇ ꯊꯤꯜꯍꯟꯕꯤꯔꯣ꯫ ꯃꯁꯤ ꯈꯛꯇꯅꯤ ꯑꯩꯅ ꯄꯥꯝꯃꯤꯕ, ꯅꯁꯨ ꯑꯣꯏꯔꯤꯕꯤ ꯑꯩꯅ ꯄꯥꯝꯂꯤꯕꯗꯤ꯫" ꯑꯉꯥꯡ ꯑꯗꯨꯒꯤ ꯋꯥꯍꯩ ꯑꯗꯨ ꯇꯥꯔꯒ ꯃꯥꯏꯕ ꯌꯥꯏꯐꯂꯦꯟ ꯃꯕꯨꯛꯅꯤꯡ ꯅꯨꯡꯉꯥꯏꯕ ꯐꯥꯎꯔꯝꯗꯦ꯫ "ꯐꯔꯦ, ꯑꯗꯨꯗꯤ ꯅꯪꯒꯤ ꯅꯅꯤꯡ ꯑꯩꯅ ꯊꯨꯡꯍꯜꯂꯒꯅꯤ꯫ ꯑꯗꯨꯕꯨ ꯍꯌꯦꯡ ꯐꯥꯎꯕꯗꯤ ꯅꯪ ꯉꯥꯏꯔꯣ꯫ ꯑꯗꯨꯒ ꯍꯌꯦꯡ ꯐꯥꯎꯕꯒꯤ ꯃꯅꯨꯡꯗꯗꯤ ꯅꯪ ꯑꯩꯈꯣꯏ ꯑꯃꯗꯤ ꯅꯨꯄꯥ ꯑꯗꯨꯗ ꯑꯀꯤ ꯑꯈꯪ ꯄꯤꯕ ꯌꯥꯔꯣꯏ꯫ ꯀꯔꯤꯒꯨꯝꯕ ꯄꯤꯔꯛꯑꯗꯤ ꯅꯪ ꯑꯩ ꯀꯅꯥꯅꯣ ꯍꯥꯏꯕ ꯈꯪꯍꯟꯒꯅꯤ꯫" ꯑꯁꯨꯝꯅ ꯃꯥꯏꯕ ꯑꯃꯗꯤ ꯑꯉꯥꯡ ꯅꯨꯄꯤ ꯃꯆꯥ ꯑꯗꯨꯒ ꯀꯔꯤ ꯀꯔꯤꯅꯣ ꯋꯥꯔꯤ ꯈꯔ ꯁꯥꯟꯅꯔꯒ ꯃꯥꯏꯕ ꯃꯍꯥꯛꯁꯨ ꯏꯃꯨꯡ ꯇꯝꯅ ꯆꯪꯂꯛꯏ꯫ ꯑꯗꯨꯒ ꯃꯥꯏꯕ ꯑꯗꯨ ꯇꯨꯃꯤꯟꯅ ꯄꯣꯊꯥꯔꯝꯃꯤ꯫ ꯅꯨꯃꯤꯠꯇꯨ ꯑꯁꯨꯝꯅ ꯑꯗꯨꯃꯛ ꯍꯧꯈ꯭ꯔꯦ꯫ ꯃꯈꯣꯏ ꯃꯔꯤꯁꯨ ꯇꯨꯝꯕ ꯍꯧꯒꯠꯇꯨꯅ ꯃꯈꯣꯏꯒꯤ ꯇꯧꯒꯗꯕ ꯊꯕꯛꯁꯤꯡ ꯑꯗꯨ ꯂꯣꯏꯁꯤꯟꯅꯕ ꯍꯣꯠꯅꯔꯤ꯫ ꯃꯥꯏꯕ ꯌꯥꯏꯐꯂꯦꯟꯅ, "ꯇꯥꯗ, ꯑꯩꯅ ꯌꯦꯡꯖꯕꯗ ꯈꯨꯜꯁꯤꯒꯤ ꯂꯣꯏꯔꯝꯗꯥꯏꯗ ꯃꯤꯅ ꯆꯪꯅꯗ꯭ꯔꯕ ꯌꯨꯝ ꯑꯃꯗꯤ ꯂꯩ꯫ ꯃꯗꯨꯗ ꯈꯨꯜ ꯑꯁꯤꯒꯤ ꯂꯥꯏꯊꯧ ꯇꯤꯟꯊꯧ ꯇꯧꯅꯔꯝꯕ ꯌꯨꯝꯖꯥꯎ ꯑꯃ ꯂꯩ꯫ ꯃꯗꯨ ꯑꯃꯨꯛꯇ ꯇꯥꯛꯄꯤꯌꯨ꯫ ꯍꯣꯔꯦꯟ ꯑꯩꯈꯣꯏꯁꯨ ꯃꯐꯝ ꯑꯗꯨꯗꯅꯤ ꯂꯥꯏꯊꯧ ꯇꯤꯟꯊꯧ ꯇꯧꯒꯗꯧꯔꯤꯕꯁꯤ꯫ ꯑꯗꯨꯅ ꯈꯨꯜꯁꯤꯒꯤ ꯃꯤꯌꯥꯝꯅ ꯑꯩꯈꯣꯏꯗ ꯄꯨꯛꯅꯤꯡ ꯊꯧꯒꯠꯄꯤꯌꯨ꯫" ꯅꯨꯄꯥ ꯑꯗꯨꯅ, "ꯌꯥꯅꯤ ꯑꯣꯖꯥ ꯃꯥꯏꯕ, ꯑꯩꯈꯣꯏꯅ ꯂꯣꯏꯅ ꯃꯐꯝ ꯑꯗꯨ ꯇꯥꯛꯀꯅꯤ꯫ ꯈꯨꯜꯁꯤꯒꯤ ꯑꯋꯥꯕ ꯑꯁꯤ ꯀꯣꯛꯍꯟꯕꯤꯅꯤ ꯍꯥꯏꯔꯕꯗꯤ꯫ ꯀꯔꯤꯁꯨ ꯋꯥꯅꯤꯡꯉꯥꯏ ꯂꯩꯇꯦꯗ ꯑꯗꯨꯗꯤ꯫ ꯑꯩꯈꯣꯏ ꯃꯤꯌꯥꯝ ꯑꯁꯨꯛ ꯌꯥꯝ ꯂꯩꯔꯤꯕꯁꯤꯗꯤ꯫ ꯑꯇꯩꯅ ꯉꯝꯈꯤꯗ꯭ꯔꯕꯁꯨ ꯑꯩꯅ ꯑꯃꯨꯛ ꯉꯝꯕ꯭ꯔꯥ ꯍꯥꯏꯕꯗꯨ ꯌꯦꯡꯂꯒ ꯂꯣꯏꯔꯦ꯫ ꯑꯗꯨꯕꯨ ꯑꯩꯅ ꯊꯥꯖꯩ꯫ ꯀꯔꯤ ꯍꯥꯏꯅ ꯊꯥꯖꯩ ꯍꯥꯏꯕꯗ, ꯑꯩꯅ ꯉꯁꯤ ꯇꯧꯒꯗꯧꯔꯤꯕ ꯊꯕꯛ ꯑꯁꯤ ꯁꯣꯏꯗꯅ, ꯁꯣꯏꯗꯅ ꯃꯥꯏ ꯄꯥꯛꯀꯅꯤ ꯍꯥꯏꯕꯁꯤ ꯑꯩ ꯊꯥꯖꯩ꯫ ꯑꯣꯖꯥ, ꯑꯩꯈꯣꯏꯗꯤ ꯀꯔꯤꯝ ꯈꯪꯗꯦ꯫ ꯑꯗꯨꯅ ꯑꯣꯖꯥꯅ ꯁꯤꯅ ꯐꯅꯤ ꯍꯥꯏꯕꯗꯨ ꯃꯗꯨ ꯑꯣꯏꯅ ꯑꯗꯨꯝ ꯇꯧꯕꯤꯔꯣ꯫" "ꯌꯥꯔꯦꯁꯦ, ꯌꯥꯔꯦꯁꯦ꯫ ꯍꯣꯔꯦꯟ ꯅꯨꯃꯤꯗꯥꯡ ꯃꯌꯥꯝ ꯄꯨꯟꯅ ꯉꯥꯏꯔꯁꯤ꯫" ꯑꯁꯤ ꯍꯥꯏꯗꯨꯅ ꯃꯈꯣꯏ ꯃꯌꯥꯝꯗꯨ ꯅꯨꯃꯤꯗꯥꯡ ꯉꯥꯏꯗꯨꯅ ꯂꯩꯔꯝꯃꯤ꯫ ꯑꯗꯨꯒ ꯑꯃꯔꯣꯝꯗꯅ ꯅꯤꯡꯊꯦꯝꯅ, "ꯏꯃꯥ, ꯍꯧꯖꯤꯛ ꯑꯔꯨꯕ ꯐꯤꯕꯝ ꯍꯥꯏꯕꯗꯨ ꯑꯣꯏꯔꯦ꯫" ꯂꯩꯃꯅ, "ꯅꯈꯣꯏꯅ ꯑꯗꯨꯗ ꯀꯔꯤꯒꯤ ꯋꯥꯔꯤ? ꯑꯩꯁꯦ ꯑꯃꯥꯏꯕꯤ ꯂꯩꯃꯅꯤ꯫ ꯂꯩꯃ ꯑꯩꯅ ꯊꯣꯛꯄ ꯇꯧꯅꯤ꯫ ꯅꯈꯣꯏꯗ ꯀꯔꯤꯁꯨ ꯇꯧꯍꯜꯂꯣꯏ꯫ ꯃꯗꯨꯗ ꯀꯥ ꯍꯦꯟꯅ ꯈꯟꯖꯤꯜꯂꯨꯅꯨ꯫" ꯑꯁꯨꯝꯅ ꯃꯈꯣꯏ ꯃꯌꯥꯝꯅ ꯉꯥꯏꯔꯛꯄ ꯄꯨꯡꯖꯥ ꯑꯗꯨꯁꯨ ꯃꯔꯥ ꯇꯞꯅ ꯌꯧꯁꯤꯜꯂꯛꯏ꯫ ꯉꯥꯏꯖꯔꯛꯄ ꯄꯨꯡꯖꯥꯅ ꯌꯧꯔꯛꯂꯕꯗ ꯈꯨꯟꯖꯥ ꯃꯈꯣꯏ ꯃꯌꯥꯝ ꯑꯗꯨꯁꯨ ꯌꯨꯝ ꯑꯗꯨ ꯇꯝꯅ ꯂꯥꯛꯏ꯫ ꯑꯁꯨꯝꯅ ꯃꯈꯣꯏꯅ ꯂꯥꯛꯄ ꯑꯗꯨꯗ ꯑꯇꯤꯌꯥꯁꯨ ꯑꯈꯥꯛ ꯑꯔꯥꯎꯅ ꯃꯍꯨꯠ ꯁꯤꯟꯈ꯭ꯔꯦ꯫ ꯑꯀꯤꯕ ꯐꯪꯅ ꯑꯈꯥꯛ ꯑꯔꯥꯎ ꯍꯧꯔꯛꯈ꯭ꯔꯦ꯫ ꯑꯁꯨꯝꯅ ꯂꯥꯛꯂꯕꯗ ꯌꯨꯝ ꯑꯗꯨꯁꯨ ꯌꯧꯔꯗꯨꯅ ꯃꯈꯣꯏꯁꯨ ꯌꯨꯝ ꯑꯗꯨꯗ ꯆꯪꯂꯛꯏ꯫ ꯑꯁꯨꯝꯅ ꯃꯈꯣꯏ ꯃꯌꯥꯝꯁꯨ ꯃꯐꯝ ꯆꯥꯅ ꯂꯩꯔꯕꯗ ꯃꯥꯏꯕ ꯃꯍꯥꯛꯁꯨ ꯂꯥꯏꯊꯧ ꯇꯧꯕ ꯍꯧꯈ꯭ꯔꯦ꯫ ꯔꯣꯍꯤꯠ, ꯁꯟꯇꯣꯁ ꯑꯃꯗꯤ ꯃꯌꯥ ꯃꯈꯣꯏ ꯑꯍꯨꯝꯅ ꯃꯥꯏꯕ ꯑꯗꯨꯒꯤ ꯃꯥꯡꯗ ꯐꯝꯊꯗꯨꯅ ꯂꯩꯔꯤ꯫ ꯌꯨꯝ ꯑꯗꯨꯒꯤ ꯑꯀꯣꯏꯕ ꯑꯗꯨꯗ ꯑꯉꯥꯡ ꯃꯆꯥ ꯀꯌꯥ ꯑꯃꯅ ꯅꯣꯛꯈꯦꯅ ꯆꯦꯟꯕꯒꯤ ꯃꯑꯣꯡꯗ ꯇꯧꯔꯛꯏ꯫ ꯃꯥꯏꯕ ꯑꯗꯨꯒꯤ ꯃꯥꯡꯗ ꯐꯝꯂꯤꯕ ꯃꯈꯣꯏ ꯑꯍꯨꯝꯕꯨ ꯍꯥꯠꯂꯒꯦ ꯍꯥꯏꯕꯒꯤ ꯃꯇꯥꯒꯨꯝ ꯊꯋꯥꯏ ꯃꯈꯣꯏ ꯑꯍꯨꯝꯁꯨ ꯃꯈꯣꯏ ꯑꯍꯨꯝ ꯇꯝꯅ ꯄꯥꯏꯁꯤꯜꯂꯛꯏ꯫ ꯃꯇꯧ ꯑꯗꯨ ꯈꯪꯂꯗꯨꯅ ꯃꯥꯏꯕ ꯑꯗꯨꯒꯤ ꯃꯈꯨꯠ ꯑꯗꯨꯅ ꯃꯈꯣꯏꯒꯤ ꯃꯥꯡꯗ ꯑꯃꯨꯛꯇꯪ ꯍꯥꯏꯔꯛꯏ꯫ ꯄꯥꯏꯁꯤꯜꯂꯛꯄ ꯊꯋꯥꯏꯁꯤꯡ ꯑꯗꯨꯁꯨ ꯄꯥꯏꯊꯣꯛꯇꯨꯅ ꯇꯥꯔꯝꯃꯤ꯫ ꯇꯟꯖꯥ ꯑꯗꯨꯗ ꯃꯥꯏꯕ ꯑꯗꯨꯅ, "ꯔꯣꯍꯤꯠ, ꯁꯦ, ꯊꯥꯡꯁꯤꯅ ꯅꯪꯒꯤ ꯏ ꯈꯔ ꯊꯣꯛꯍꯜꯂꯛꯎ꯫ ꯑꯗꯨꯒ ꯆꯐꯨ ꯑꯁꯤꯗ ꯅꯪꯒꯤ ꯏꯗꯨ ꯇꯥꯍꯜꯂꯨ꯫" ꯔꯣꯍꯤꯠꯁꯨ ꯃꯥꯏꯕ ꯑꯗꯨꯅ ꯍꯥꯏꯔꯤꯕ ꯊꯕꯛꯁꯤꯡ ꯑꯗꯨꯃꯛ ꯇꯧꯏ꯫ ꯃꯈꯣꯏ ꯃꯔꯤꯅ ꯂꯩꯔꯤꯕ ꯀꯥ ꯑꯗꯨꯒꯤ ꯑꯀꯣꯏꯕꯗ ꯎꯆꯥꯟ ꯃꯩꯔꯥ ꯊꯥꯟꯕ ꯑꯗꯨ ꯂꯣꯏꯅ ꯃꯨꯠꯈꯤ꯫ ꯀꯥ ꯑꯗꯨ ꯏꯃꯝ ꯃꯝꯈ꯭ꯔꯦ꯫ ꯀꯦꯟꯗꯜ ꯑꯃꯈꯛ ꯃꯈꯣꯏ ꯃꯔꯤꯒꯤ ꯃꯌꯥꯏꯗ ꯊꯥꯟꯗꯨꯅ ꯂꯩꯔꯤꯕ ꯑꯗꯨꯈꯛ, ꯃꯗꯨ ꯈꯛꯇꯃꯛ ꯃꯉꯥꯏꯔꯦ꯫ ꯀꯥ ꯑꯗꯨ ꯃꯨꯁꯤ ꯃꯨꯁꯤ ꯉꯥꯜꯂꯤ꯫ ꯀꯥ ꯑꯗꯨꯒꯤ ꯆꯨꯊꯦꯛ ꯃꯔꯤꯗ ꯃꯩꯈꯨ ꯀꯥꯕ ꯑꯗꯨ ꯃꯈꯣꯏ ꯑꯍꯨꯝꯅ ꯎꯔꯝꯃꯤ꯫ ꯈꯪꯍꯧꯗ ꯊꯋꯥꯏ ꯑꯃ ꯄꯥꯏꯁꯤꯜꯂꯛꯇꯨꯅ ꯔꯣꯍꯤꯠꯀꯤ ꯆꯔꯝ ꯃꯄꯥꯗ ꯅꯝꯁꯤꯜꯂꯛꯇꯨꯅ ꯃꯐꯝ ꯑꯗꯨꯗꯒꯤ ꯈꯪꯄꯥꯏ ꯄꯥꯏꯊꯣꯛꯈꯤ꯫ ꯃꯤꯀꯨꯞ ꯑꯃꯗ ꯇꯧꯈꯤꯕ ꯑꯣꯏꯕꯅ ꯁꯟꯇꯣꯁ ꯑꯃꯗꯤ ꯃꯌꯥ ꯃꯈꯣꯏ ꯑꯅꯤꯁꯨ ꯒ꯭ꯌꯥꯟ ꯇꯥꯍꯧꯔꯝꯗꯦ꯫ ꯃꯥꯏꯕ ꯌꯥꯏꯐꯂꯦꯟꯁꯨ ꯃꯁꯥꯗ ꯆꯣꯛꯊꯕ ꯇꯧꯗ ꯃꯥꯏ ꯄꯥꯛꯇꯕ ꯌꯥꯗꯦ ꯍꯥꯏꯗꯨꯅ ꯀꯟꯅ ꯂꯥꯏꯊꯧ ꯇꯤꯟꯊꯧ ꯑꯁꯤꯕꯨ ꯄꯥꯡꯊꯣꯛꯂꯤ꯫ ꯃꯌꯥꯅ, "ꯁꯟꯇꯣꯁ, ꯔꯣꯍꯤꯠ ꯀꯩꯗꯧꯔꯝꯅꯤ?" ꯁꯟꯇꯣꯁꯅ, "ꯃꯌꯥ, ꯑꯩꯁꯨ ꯒ꯭ꯌꯥꯟ ꯑꯃ ꯉꯥꯎꯔꯦ ꯇꯧꯔꯤꯁꯦ꯫ ꯃꯇꯧ ꯑꯁꯤꯗꯤ ꯑꯩꯈꯣꯏꯗꯤ ꯀꯔꯤꯅꯣ ꯈꯪꯗ꯭ꯔꯦ꯫ ꯑꯣꯖꯥꯁꯤꯁꯨ ꯀꯔꯤꯝ ꯍꯥꯏꯔꯛꯇꯦ꯫ ꯑꯣꯖꯥꯅ ꯋꯥ ꯉꯥꯡꯂꯛꯄ ꯉꯥꯏꯔꯁꯦ꯫" ꯑꯁꯨꯝꯅ ꯃꯈꯣꯏ ꯑꯅꯤꯁꯨ ꯇꯨꯃꯤꯟ ꯇꯨꯃꯤꯟ ꯂꯩꯅꯈ꯭ꯔꯦ꯫ ꯉꯥꯏꯍꯥꯛꯇꯤ ꯃꯐꯝ ꯑꯗꯨ ꯏꯆꯤꯛ ꯆꯤꯛꯏ꯫ ꯃꯥꯏꯕ ꯌꯥꯏꯐꯂꯦꯟꯁꯨ ꯃꯥꯒꯤ ꯂꯥꯏ ꯈꯨꯔꯨꯝꯕ ꯑꯗꯨ ꯂꯣꯏꯔꯗꯨꯅ ꯇꯞꯅ ꯃꯃꯤꯠ ꯄꯥꯡꯂꯛꯏ꯫ ꯑꯗꯨꯒ ꯍꯥꯏꯔꯛꯏ, "ꯂꯥꯛꯑꯣ, ꯆꯠꯂꯁꯤ꯫" ꯁꯟꯇꯣꯁꯅ, "ꯑꯗꯣ ꯑꯣꯖꯥ ꯔꯣꯍꯤꯠ?" ꯃꯥꯏꯕ ꯌꯥꯏꯐꯂꯦꯟꯅ, "ꯑꯩꯁꯨ ꯈꯪꯏ꯫ ꯃꯥꯒꯤ ꯃꯅꯥꯛꯇ ꯆꯠꯁꯤꯜꯂꯛꯎ꯫" ꯑꯁꯤ ꯍꯥꯏꯗꯨꯅ ꯃꯈꯣꯏ ꯑꯍꯨꯝ ꯀꯥ ꯑꯗꯨꯗꯒꯤ ꯃꯈꯣꯡꯁꯤꯡ ꯑꯗꯨ ꯊꯥꯡꯗꯨꯅ ꯂꯥꯛꯏ꯫ ꯈꯪꯍꯧꯗꯕ ꯈꯣꯟꯖꯦꯜ ꯑꯃꯅ ꯈꯪꯀꯧ ꯀꯧꯔꯛꯏ꯫ ꯈꯣꯟꯊꯥꯡ ꯌꯩꯅ, "ꯑꯣꯖꯥ! ꯑꯣꯖꯥ! ꯑꯣꯖꯥ! ꯑꯣꯖꯥ!" ꯇꯨꯡ ꯍꯟꯅ ꯌꯦꯡꯂꯨꯕꯗ ꯃꯌꯥꯗꯤ ꯂꯩꯔꯝꯗ꯭ꯔꯦ꯫ ꯃꯥꯏꯕ ꯑꯃꯗꯤ ꯁꯟꯇꯣꯁ ꯃꯈꯣꯏ ꯑꯅꯤ ꯄꯥꯈꯠꯄ ꯉꯛꯄꯅ ꯄꯨꯟꯁꯤꯟꯈ꯭ꯔꯦ꯫ ꯇꯧꯔꯛꯂꯤꯕ ꯃꯑꯣꯡ ꯃꯇꯧ ꯑꯁꯤꯗ ꯀꯤꯕ ꯑꯃꯁꯨ ꯌꯥꯎꯔꯛꯏ꯫ ꯁꯟꯇꯣꯁ ꯌꯥꯝꯅ ꯄꯥꯈꯠꯄ ꯈꯣꯟꯖꯦꯜ ꯑꯃꯗ, "ꯑꯣꯖꯥ, ꯀꯔꯤ ꯃꯇꯧꯅꯣ ꯇꯧꯔꯤꯕꯁꯤꯕꯨ, ꯑꯣꯖꯥ?" ꯃꯥꯏꯕ ꯌꯥꯏꯐꯂꯦꯅ, "ꯑꯩꯁꯨ ꯀꯔꯤ ꯍꯥꯏꯒꯗꯕꯅꯣ ꯍꯥꯏꯕꯗꯣ ꯍꯥꯏꯐꯝ ꯈꯪꯗ꯭ꯔꯦ꯫ ꯇꯧꯔꯤꯕ ꯃꯇꯧ ꯑꯁꯤꯗꯤ ꯃꯁꯤꯃꯛ ꯇꯧꯔꯛꯅꯤ ꯍꯥꯏꯕꯗꯤ ꯑꯩ ꯊꯥꯖꯔꯨꯗꯕꯅꯤ꯫ ꯑꯗꯨꯒ ꯇꯧꯔꯛꯂꯤꯕꯁꯤꯗꯤ ꯑꯩ ꯐꯥꯎꯕ ꯀꯣꯛ ꯉꯥꯎꯔꯦ꯫" ꯑꯁꯤ ꯍꯥꯏꯗꯨꯅ ꯃꯥꯏꯕ ꯌꯥꯏꯐꯂꯦꯟ ꯀꯥ ꯑꯗꯨꯗ ꯃꯀꯣꯛ ꯄꯥꯏꯗꯨꯅ ꯇꯨꯃꯤꯟꯅ ꯐꯝꯈ꯭ꯔꯦ꯫ "ꯍꯦ ꯑꯃꯥꯏꯕ ꯌꯥꯏꯐꯂꯦꯟ, ꯀꯔꯤꯒꯤ ꯄꯨꯛꯅꯤꯡ ꯁꯣꯟꯊꯔꯤ? ꯅꯈꯣꯏꯒꯤ ꯇꯧꯖꯔꯤꯕ ꯊꯕꯛꯁꯤꯡ ꯑꯗꯨꯒꯤ ꯃꯍꯩ ꯆꯥꯔꯝꯗꯥꯏꯗ ꯄꯨꯛꯅꯤꯡ ꯀꯔꯤꯒꯤ ꯁꯣꯟꯊꯔꯤ? ꯅꯪꯒꯤ ꯊꯕꯛꯁꯤꯡ ꯑꯗꯨꯒꯤ ꯃꯈꯥ ꯇꯥꯕ ꯊꯕꯛꯁꯤꯡ ꯃꯗꯨ ꯃꯥꯏ ꯄꯥꯛꯅꯕ ꯑꯗꯨꯝ ꯇꯧ꯫ ꯃꯥꯡꯈ꯭ꯔꯕ ꯃꯈꯣꯏꯒꯤ ꯀꯔꯤꯝꯇ ꯈꯜꯂꯨꯅꯨ꯫ ꯅꯪꯅ ꯍꯦꯛ ꯃꯥꯏ ꯄꯥꯛꯄꯗ ꯃꯈꯣꯏ ꯑꯅꯤꯁꯨ ꯑꯗꯨꯃꯛ ꯊꯣꯛꯂꯛꯀꯅꯤ꯫" ꯃꯁꯛꯇꯤ ꯎꯕ ꯐꯪꯗꯕ ꯃꯤꯁꯛ ꯑꯃꯅ ꯍꯥꯏꯔꯝꯕ ꯋꯥꯗꯨ ꯇꯥꯔꯨꯕꯗ ꯃꯝꯊꯔꯨꯔꯕ ꯊꯧꯅꯥ ꯑꯗꯨ ꯑꯃꯨꯛ ꯅꯧꯍꯧꯅꯅ ꯂꯥꯛꯈ꯭ꯔꯦ꯫ ꯑꯀꯤꯕ ꯃꯆꯦꯠ ꯑꯃꯠꯇ ꯌꯥꯎꯗ ꯃꯈꯥ ꯇꯥꯅ ꯇꯧꯒꯗꯕ ꯊꯕꯛꯁꯤꯡ ꯑꯗꯨ ꯇꯧꯕ ꯍꯧꯔꯛꯏ꯫ ꯃꯥꯏꯕ ꯑꯃꯗꯤ ꯁꯟꯇꯣꯁ ꯃꯈꯣꯏ ꯑꯅꯤ ꯆꯤꯡ ꯑꯗꯨ ꯇꯝꯅ ꯀꯥꯔꯛꯏ꯫ ꯑꯁꯨꯝꯅ ꯀꯥꯔꯛꯄꯅ ꯈꯣꯡꯅꯥꯡ ꯃꯈꯣꯡ ꯑꯗꯨ ꯌꯧꯔꯦ꯫ ꯁꯤꯂꯩꯃ, ꯌꯥꯏꯁꯅꯥ ꯑꯃꯗꯤ ꯕꯦꯕꯦ ꯃꯈꯣꯏ ꯑꯍꯨꯝꯒꯤ ꯆꯐꯨ ꯐꯣꯡꯈꯤꯕ ꯑꯗꯨꯗ ꯃꯥꯏꯕ ꯑꯗꯨꯅ ꯑꯃꯨꯛ ꯃꯈꯥ ꯇꯥꯅ ꯂꯥꯏꯊꯧ ꯇꯤꯟꯊꯧ ꯇꯧꯕ ꯍꯧꯔꯛꯏ꯫ "ꯊꯋꯥꯏ, ꯊꯋꯥꯏꯁꯤꯡꯒꯤ ꯊꯋꯥꯏ, ꯃꯃꯤ ꯑꯣꯏꯅ ꯂꯩꯔꯅꯨ꯫ ꯊꯣꯛꯂꯛꯎ, ꯊꯋꯥꯏ, ꯇꯁꯦꯡꯕ ꯊꯋꯥꯏ, ꯃꯈꯣꯏꯒꯤ ꯃꯇꯝ ꯌꯧꯔꯛꯂꯦ꯫ ꯃꯇꯝ ꯀꯨꯏꯅ ꯇꯨꯝꯂꯨꯔꯕ ꯊꯋꯥꯏꯁꯤꯡ, ꯃꯈꯣꯏꯕꯨ ꯃꯥꯏꯕ ꯑꯩꯍꯥꯛꯅ ꯌꯥꯀꯥꯏꯍꯜꯂꯕꯅꯤ, ꯍꯧꯒꯠꯂꯣ!" ꯃꯥꯏꯕ ꯑꯗꯨꯅ ꯀꯧꯔꯤꯕ ꯑꯗꯨ ꯇꯥꯗꯨꯅ ꯂꯩꯕ ꯉꯝꯂꯛꯇ꯭ꯔꯕꯗ, ꯃꯇꯝ ꯀꯨꯏꯅ ꯐꯥꯖꯤꯟ ꯄꯨꯟꯁꯤꯟꯗꯨꯅ ꯊꯝꯂꯨꯔꯕ ꯊꯋꯥꯏꯁꯤꯡ ꯑꯗꯨ ꯉꯁꯤꯗꯤ ꯂꯩꯔꯣꯜ ꯅꯨꯡꯗꯒꯤ ꯂꯣꯏꯅ ꯑꯃꯃꯝꯇ ꯑꯣꯏꯅ ꯄꯥꯏꯊꯣꯔꯛꯏ꯫ ꯃꯇꯧꯁꯤꯡ ꯑꯗꯨ ꯎꯔꯒ, "ꯃꯇꯝ ꯀꯨꯏꯅ ꯃꯃꯤ ꯑꯣꯏꯅ ꯂꯩꯔꯝꯕ ꯃꯈꯣꯏꯒꯤ ꯊꯋꯥꯏꯁꯤꯡ ꯑꯗꯨꯕꯨ ꯀꯧꯁꯤꯜꯂꯨ꯫ ꯑꯗꯨꯒ ꯃꯈꯣꯏꯅ ꯃꯇꯝ ꯀꯨꯏꯅ ꯅꯤꯡꯖꯔꯛꯄ ꯃꯈꯣꯏ ꯑꯍꯨꯝꯒꯤ ꯑꯔꯣꯏꯕ ꯃꯤꯀꯨꯞꯇ ꯍꯥꯏꯔꯝꯕ ꯋꯥꯍꯩꯁꯤꯡ ꯁꯛꯂꯝꯕ ꯋꯥꯁꯛ ꯑꯗꯨꯕꯨ ꯍꯧꯖꯤꯛꯇꯤ ꯄꯥꯡꯊꯣꯛꯄ ꯌꯥꯔꯅꯤ꯫ ꯆꯠꯂꯣ, ꯊꯤꯟꯊꯔꯅꯨ, ꯅꯅꯤꯡ ꯇꯝꯖꯔꯨꯔꯣ ꯉꯁꯤꯗꯒꯤ꯫" ꯃꯥꯏꯕ ꯑꯗꯨ ꯋꯥꯍꯩꯁꯤꯡ ꯑꯁꯤ ꯍꯥꯏꯗꯨꯅ ꯊꯋꯥꯏꯁꯤꯡ ꯑꯗꯨꯕꯨ ꯃꯐꯝ ꯑꯗꯨꯗꯒꯤ ꯂꯣꯏꯅ ꯊꯥꯗꯣꯛꯈꯤ꯫ ꯁꯣꯝꯗ ꯖꯒꯠ ꯌꯨ ꯉꯥꯎꯔꯤ ꯉꯥꯎꯔꯤ꯫ "ꯍꯥ, ꯅꯨꯡꯉꯥꯏꯔꯦ꯫ ꯉꯁꯤꯗꯤ ꯅꯨꯡꯉꯥꯏꯔꯦꯍꯦ꯫ ꯅꯠꯇꯦ, ꯅꯣꯏꯕꯨ ꯅꯨꯡꯉꯥꯏꯇ꯭ꯔꯤꯕꯣ? ꯍꯥ?" ꯉꯝꯕꯅ, "ꯅꯨꯡꯉꯥꯏꯔꯦ ꯀꯩꯅꯣ꯫ ꯃꯁꯤꯃ ꯉꯥꯏꯔꯦ, ꯃꯁꯤꯃ ꯉꯥꯏꯔꯦ ꯀꯩꯅꯣ ꯅꯨꯡꯉꯥꯏꯕ ꯍꯥꯏꯕꯗꯨꯕꯣ꯫" ꯊꯦꯡꯂꯕ ꯑꯍꯤꯡꯒꯤ ꯃꯇꯝꯅꯤ ꯍꯥꯏꯕ ꯃꯈꯣꯏ ꯑꯍꯨꯝꯗꯤ ꯈꯪꯗ꯭ꯔꯦ꯫ ꯅꯤꯁꯥ ꯑꯃꯗ ꯂꯩꯔꯤ ꯃꯈꯣꯏ ꯑꯍꯨꯝꯗꯤ꯫ ꯅꯨꯡꯁꯤꯔꯕ ꯈꯣꯟꯖꯦꯜ ꯑꯃꯗ, "ꯗꯥ ꯖꯒꯠ, ꯑꯣ, ꯗꯥ ꯖꯒꯠ꯫" "ꯑꯦ, ꯀꯩꯅꯣ ꯍꯧꯖꯤꯛꯀꯤ ꯈꯣꯟꯖꯦꯜꯗꯣ? ꯍꯥ? ꯀꯩ ꯍꯧꯖꯤꯛ ꯈꯣꯟꯖꯦꯜꯗꯨ ꯅꯨꯄꯤ ꯅꯠꯇ꯭ꯔꯣ? ꯍꯥ? ꯅꯨꯄꯤ ꯅꯠꯇ꯭ꯔꯣ?" "ꯃꯨꯈꯥꯏ, ꯂꯥꯛꯑꯣ꯫ ꯑꯩ ꯅꯪꯒꯤ ꯅꯅꯥꯛꯇ ꯂꯥꯛꯏꯌꯦ꯫ ꯑꯩ ꯅꯪꯒꯤ ꯂꯩꯍꯤ ꯄꯨꯗꯨꯅ ꯂꯥꯛꯏꯌꯦ꯫" ꯉꯝꯕꯅ, "ꯑꯦ, ꯈꯣꯟꯖꯦꯜ ꯑꯁꯤꯗꯤ ꯌꯩꯁꯅꯥꯒꯤ ꯈꯣꯟꯖꯦꯜ ꯅꯠꯇ꯭ꯔꯣ?" "ꯃꯥꯅꯦ, ꯑꯩꯅꯦ꯫ ꯅꯪꯅ ꯑꯩꯕꯨ ꯅꯨꯡꯁꯤ ꯍꯥꯏꯔꯛꯄꯗ ꯑꯩꯅ ꯌꯥꯈꯤꯗꯕꯗꯣ ꯑꯩ ꯍꯧꯖꯤꯛꯇꯤ ꯌꯥꯔꯒꯦ, ꯃꯨꯈꯥꯏ꯫" ꯃꯨꯈꯥꯏꯅ, "ꯑꯦ, ꯀꯩꯅꯣ? ꯅꯣꯏ ꯀꯅꯥ ꯀꯅꯥꯅꯣ ꯀꯩꯅꯣ ꯇꯧꯔꯤꯁꯤꯕꯨ?" ꯖꯒꯠꯅ, "ꯉꯝꯕ, ꯑꯣꯖꯥꯗ ꯂꯥꯏꯟꯂꯣ? ꯀꯔꯤꯅꯣ ꯊꯣꯛꯂꯤꯕ ꯊꯧꯗꯣꯛꯁꯤ? ꯃꯁꯤ ꯍꯪꯉꯨ꯫" ꯑꯁꯨꯝꯅ ꯃꯈꯣꯏ ꯅꯨꯄꯥ ꯑꯍꯨꯝꯅ ꯇꯧꯔꯤꯕ ꯑꯗꯨ ꯃꯈꯣꯏ ꯑꯍꯨꯝꯅꯁꯨ ꯌꯦꯡꯂꯤ꯫ ꯑꯌꯥꯛꯄ ꯈꯣꯟꯖꯦꯜꯗ, "ꯉꯝꯕ!" ꯃꯈꯣꯏ ꯑꯍꯨꯝꯅ ꯈꯣꯟꯖꯦꯜ ꯑꯗꯨꯒꯤ ꯃꯥꯏꯀꯩ ꯇꯝꯅ ꯌꯦꯡꯂꯛꯏ꯫ ꯑꯉꯧꯕ ꯐꯤꯖꯦꯠꯇ ꯉꯥꯏꯔꯤꯕ ꯁꯤꯂꯩꯃ ꯑꯍꯥꯡꯕ ꯃꯥꯂꯪꯗ ꯅꯥꯃꯤꯕ ꯅꯨꯡꯁꯤꯠꯅ ꯁꯝꯂꯥꯡ ꯍꯥꯏꯅ ꯍꯨꯝꯅ ꯁꯥꯟꯅꯗꯨꯅ ꯂꯩꯔꯤ꯫ ꯑꯍꯥꯡꯕ ꯃꯥꯂꯪ ꯑꯗꯨꯗ ꯄꯥꯏꯗꯨꯅ ꯂꯩꯔꯤꯕ ꯑꯗꯨ ꯎꯕꯗ ꯍꯦꯟꯅ ꯀꯤꯈ꯭ꯔꯦ ꯃꯈꯣꯏ ꯑꯍꯨꯝꯗꯤ꯫ ꯁꯤꯂꯩꯃ ꯃꯥꯒꯤ ꯇꯨꯡꯗꯒꯤ ꯕꯦꯕꯦ ꯑꯃꯗꯤ ꯌꯥꯏꯁꯅꯥ ꯃꯈꯣꯏ ꯑꯅꯤꯁꯨ ꯇꯞꯅ ꯊꯣꯛꯂꯛꯏ꯫ ꯃꯈꯣꯏ ꯑꯍꯨꯝꯒꯤ ꯁꯛꯇꯝꯁꯤꯡ ꯑꯗꯨ ꯎꯔꯒ ꯍꯦꯟꯅ ꯑꯀꯤꯕ ꯍꯦꯟꯈ꯭ꯔꯦ꯫ ꯕꯦꯕꯦ ꯑꯗꯨ ꯖꯒꯠꯄꯨ ꯍꯥꯠꯂꯒꯦ ꯍꯥꯏꯕꯒꯤ ꯃꯇꯥꯒꯨꯝ ꯖꯒꯠ ꯇꯝꯅ ꯄꯥꯏꯁꯤꯜꯂꯛꯏ꯫ ꯑꯗꯨꯕꯨ ꯑꯉꯛꯄꯅꯤ, ꯄꯥꯏꯁꯤꯜꯂꯛꯄ ꯕꯦꯕꯦꯒꯤ ꯊꯋꯥꯏ ꯑꯗꯨ ꯃꯈꯣꯏ ꯑꯍꯨꯝꯒꯤ ꯃꯥꯡꯗꯒꯤ ꯈꯪꯄꯥꯏ ꯄꯥꯏꯊꯣꯔꯛꯏ꯫ ꯕꯦꯕꯦꯒꯤ ꯃꯇꯧ ꯑꯗꯨ ꯎꯔꯒ ꯃꯈꯣꯏ ꯅꯨꯄꯥ ꯑꯍꯨꯝꯗꯤ ꯅꯣꯛꯅ ꯈꯦꯅ ꯂꯩꯈ꯭ꯔꯦ꯫ ꯃꯨꯈꯥꯏ ꯀꯔꯦꯝꯅꯅ, "ꯉꯝꯕ, ꯑꯩ ꯌꯥꯝꯅ ꯀꯤꯔꯦꯁꯦ꯫ ꯑꯩꯕꯨ ꯑꯃꯨꯛꯇ ꯀꯟꯕꯤꯌꯨ꯫" "ꯍꯦ ꯕꯦꯕꯦ, ꯅꯈꯣꯏ ꯑꯍꯨꯝꯁꯨ ꯍꯥꯏꯕꯤꯒꯦ ꯇꯥꯖꯧ꯫ ꯑꯩꯈꯣꯏ ꯅꯈꯣꯏ ꯑꯍꯨꯝ ꯅꯣꯡꯃ ꯅꯠꯇ꯭ꯔꯒ ꯅꯣꯡꯃꯗꯤ ꯑꯩꯈꯣꯏꯗ ꯅꯃꯟ ꯁꯤꯡꯂꯛꯈꯤꯅꯤ ꯍꯥꯏꯕ ꯈꯪꯏ꯫ ꯅꯈꯣꯏ ꯑꯍꯨꯝꯅ ꯖꯒꯠ, ꯉꯝꯕ ꯑꯃꯗꯤ ꯃꯨꯈꯥꯏ, ꯃꯈꯣꯏ ꯑꯍꯨꯝꯕꯨ ꯀꯩꯗꯧꯅꯨꯡꯗ ꯍꯥꯠꯄ ꯉꯝꯃꯣꯏ꯫" ꯋꯥꯍꯩ ꯑꯁꯤ ꯍꯥꯏꯗꯨꯅ ꯃꯈꯣꯏ ꯑꯍꯨꯝꯗꯤ ꯄꯦꯟꯖꯅ ꯅꯣꯛꯆꯔꯤ꯫ ꯁꯤꯂꯩꯃꯅ, "ꯅꯈꯣꯏ ꯑꯍꯨꯝ ꯀꯅꯥꯅꯣ ꯍꯥꯏꯌꯣ? ꯅꯈꯣꯏ ꯑꯍꯨꯝ ꯀꯅꯥꯅꯣ?" ꯋꯥꯍꯩ ꯑꯁꯤ ꯍꯥꯏꯕꯒ ꯈꯪꯍꯧꯗ ꯃꯈꯣꯏ ꯑꯍꯨꯝꯅ ꯂꯩꯔꯤꯕ ꯑꯗꯣꯝꯗ ꯂꯥꯏ ꯈꯨꯔꯨꯝꯕꯗ ꯌꯥꯎꯔꯨꯔꯕ ꯎꯠ ꯑꯁꯤꯕ ꯃꯈꯣꯏ ꯑꯍꯨꯝ ꯇꯝꯅ ꯄꯥꯏꯁꯤꯜꯂꯛꯏ꯫ ꯎꯠꯁꯤꯡ ꯑꯗꯨꯅ ꯃꯈꯣꯏ ꯑꯍꯨꯝꯒꯤ ꯍꯛꯆꯥꯡꯗ ꯄꯥꯟꯕꯗ ꯃꯈꯣꯏꯒꯤ ꯃꯁꯥꯁꯤꯡ ꯑꯗꯨꯕꯨ ꯃꯩꯅ ꯆꯥꯛꯄꯒꯨꯝ ꯇꯧꯔꯤ꯫ ꯈꯥꯡꯕ ꯉꯝꯂꯛꯇ꯭ꯔꯕ ꯊꯋꯥꯏꯁꯤꯡ ꯑꯗꯨ ꯑꯣꯟꯅ ꯊꯣꯏꯅ ꯃꯩꯆꯥꯛ ꯈꯥꯡꯂꯤ꯫ ꯆꯥꯛꯅ ꯈꯥꯡꯂꯤꯕ ꯃꯩꯆꯥꯛ ꯑꯗꯨꯗꯒꯤ ꯁꯤꯂꯩꯃ ꯃꯃꯤꯠꯇꯒꯤ ꯏꯈꯦꯡ ꯇꯥꯅ ꯅꯨꯄꯥ ꯃꯈꯣꯏ ꯑꯍꯨꯝꯗ ꯁꯪꯇ꯭ꯔꯤꯛ ꯁꯪꯅ ꯌꯦꯡꯂꯛꯏ꯫ ꯇꯟꯖꯥ ꯑꯗꯨꯗ ꯅꯨꯄꯥ ꯃꯈꯣꯏꯁꯨ ꯃꯈꯨꯠ ꯑꯍꯨꯝꯗꯨ ꯁꯝꯅꯗꯨꯅ ꯅꯣꯛꯐꯦꯠ ꯇꯧꯅ ꯃꯤꯀꯨꯞ ꯑꯃꯗꯤ ꯂꯩꯈ꯭ꯔꯦ꯫ ꯃꯤꯀꯨꯞ ꯑꯃꯒꯤ ꯇꯨꯡꯗ ꯃꯈꯣꯏ ꯑꯍꯨꯝꯒꯤ ꯃꯔꯛꯇꯒꯤ ꯂꯪꯅ ꯉꯥꯟꯕ ꯃꯉꯥꯜ ꯑꯃ ꯊꯣꯛꯂꯛꯏ꯫ ꯊꯋꯥꯏ ꯑꯣꯏꯖꯔꯕꯁꯨ ꯃꯉꯥꯜ ꯑꯗꯨꯅ ꯌꯩꯁꯤꯜꯂꯛꯄꯗ ꯃꯃꯤꯠꯁꯤꯡ ꯑꯗꯨ ꯊꯛꯇꯨꯅ ꯎꯏꯁꯤꯟꯈꯤ꯫ ꯑꯗꯨꯒ ꯇꯞꯅ ꯃꯈꯣꯏ ꯑꯍꯨꯝ ꯃꯃꯤꯠ ꯄꯥꯡꯂꯛꯏ꯫ ꯎꯔꯦ꯫ ꯍꯧꯖꯤꯛꯇ ꯑꯃꯨꯕ ꯃꯆꯨꯒꯤ ꯐꯤꯇ ꯉꯥꯏꯔꯕ ꯅꯨꯄꯤ ꯑꯃ ꯂꯦꯞꯇꯨꯅ ꯂꯩꯔꯝꯕꯗꯨ꯫ "ꯑꯩꯁꯤ ꯃꯅꯤꯄꯨꯔ ꯃꯅꯨꯡꯒꯤ ꯈ꯭ꯋꯥꯏꯗꯒꯤ ꯁꯛꯇꯤ ꯂꯩꯔꯕꯤ ꯑꯃꯥꯏꯕꯤꯒꯤ ꯁꯤꯡꯗ ꯂꯝꯕꯥ ꯂꯩꯇ꯭ꯔꯕꯤ ꯑꯃꯥꯏꯕꯤ ꯂꯩꯃꯅꯤ꯫ ꯂꯩꯃ!" ꯑꯁꯤ ꯍꯥꯏꯗꯨꯅ ꯏꯄꯥ ꯏꯕꯨꯡꯉꯣ ꯋꯥꯡꯕ꯭ꯔꯦꯟ ꯂꯥꯏꯁꯪꯒꯤ ꯇꯤꯃꯦꯟ ꯇꯥ ꯑꯗꯨ ꯂꯩꯃꯅ ꯄꯥꯏꯗꯨꯅ ꯊꯋꯥꯏ ꯃꯈꯣꯏ ꯑꯍꯨꯝꯕꯨ ꯐꯥꯎꯔꯦꯡ ꯂꯦꯡꯗꯨꯅ ꯍꯥꯠꯂꯒꯦ ꯍꯥꯏꯕꯒꯤ ꯃꯇꯥꯒꯨꯝ ꯇꯤꯃꯦꯟ ꯇꯥ ꯑꯗꯨ ꯂꯪꯂꯛꯏ꯫ ꯑꯃꯨꯛ ꯂꯪꯂꯛꯄꯗ ꯊꯋꯥꯏ ꯑꯣꯏꯔꯤꯕ ꯃꯈꯣꯏ ꯑꯍꯨꯝ ꯑꯗꯨꯕꯨ ꯐꯥꯎꯗꯣꯛꯇꯨꯅ ꯆꯠꯈꯤ ꯇꯤꯃꯦꯟ ꯇꯥ ꯑꯗꯨꯅ꯫ ꯊꯋꯥꯏ ꯑꯣꯏꯔꯤꯕ ꯃꯈꯣꯏ ꯑꯍꯨꯝꯗꯤ ꯃꯩꯆꯥꯛꯇꯅ ꯉꯥꯏꯈ꯭ꯔꯦ꯫ ꯊꯋꯥꯏ ꯑꯣꯏꯖꯔꯕꯁꯨ ꯏꯄꯥ ꯏꯕꯨꯡꯉꯣ ꯃꯥꯒꯤ ꯂꯩꯃꯥꯡꯗ ꯊꯋꯥꯏꯁꯤꯡ ꯑꯗꯨ ꯇꯨꯃꯤꯟ ꯂꯩꯃꯥꯏꯗ ꯇꯥꯗꯨꯅ ꯂꯩꯈ꯭ꯔꯦ꯫ ꯃꯥꯏꯕ ꯌꯥꯏꯐꯂꯦꯟ ꯑꯗꯨꯁꯨ ꯀꯔꯤꯁꯨ ꯇꯧꯔꯝꯗ ꯃꯥꯏꯊꯤꯔꯕ ꯑꯃꯒꯤ ꯃꯇꯧꯒꯨꯝ ꯃꯃꯥꯏ ꯂꯩꯗꯨꯅ ꯆꯠꯈ꯭ꯔꯦ꯫ ꯁꯟꯇꯣꯁꯅ, "ꯑꯣꯖꯥ, ꯃꯈꯣꯏ ꯑꯅꯤꯗꯤ?" ꯃꯈꯣꯏ ꯑꯅꯤ ꯌꯨꯝ ꯑꯗꯨꯗ ꯂꯩꯔꯦ꯫ "ꯆꯠꯂꯣ, ꯆꯠꯅꯕ ꯇꯧꯔꯁꯤ"꯫ ꯑꯁꯤ ꯍꯥꯏꯗꯨꯅ ꯃꯈꯣꯏ ꯑꯅꯤ ꯑꯗꯨ ꯃꯈꯣꯡ ꯊꯥꯡꯗꯣꯔꯛꯏ ꯃꯐꯝ ꯑꯗꯨꯗꯒꯤ꯫ ꯃꯥꯏꯕ ꯌꯥꯏꯐꯂꯦꯟ ꯑꯗꯨ ꯇꯨꯡ ꯍꯟꯅ ꯈꯣꯡꯅꯥꯡ ꯑꯗꯨꯗ ꯃꯨꯟꯅ ꯌꯦꯡꯂꯨꯏ꯫ ꯑꯁꯨꯝꯅ ꯃꯈꯣꯏ ꯂꯣꯏꯅ ꯑꯁꯣꯏ ꯑꯉꯥꯝ ꯌꯥꯎꯗꯅ ꯃꯌꯨꯝꯗ ꯍꯟꯅꯔꯛꯏ꯫ ꯂꯥꯡꯂꯦꯟ ꯑꯃꯗꯤ ꯔꯣꯍꯤꯠ ꯃꯈꯣꯏ ꯑꯅꯤꯁꯨ ꯅꯨꯡꯁꯤ ꯂꯝꯕꯤꯗ ꯆꯠꯈꯤꯔꯝꯃꯤ꯫ ꯑꯉꯥꯡ ꯑꯗꯨꯒꯤ ꯑꯄꯥꯝꯕ ꯑꯗꯨꯁꯨ ꯔꯣꯍꯤꯠ ꯃꯁꯥꯗꯒꯤ ꯂꯧꯈꯤꯕ ꯏ ꯑꯗꯨꯅ ꯃꯍꯨꯠ ꯁꯤꯟꯈ꯭ꯔꯦ꯫ ꯆꯐꯨ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯇꯥꯕꯤꯔꯤꯕꯁꯤꯡꯅ ꯂꯣꯏꯐꯝ ꯆꯥꯗꯦ ꯍꯥꯏꯅ ꯈꯟꯕꯤꯕꯁꯨ ꯌꯥꯎꯕꯤꯔꯝꯕ ꯌꯥꯏ꯫ ꯋꯥꯔꯤ ꯑꯁꯤꯒꯤ ꯁꯤꯖꯟ 2 ꯄꯥꯝꯕꯤꯔꯕꯗꯤ ꯀꯃꯦꯟꯇ ꯍꯥꯏꯕꯤꯔꯝꯃꯨ꯫ ꯑꯗꯨꯒ ꯋꯥꯔꯤ ꯑꯁꯤꯕꯨ ꯅꯨꯡꯉꯥꯏ ꯅꯨꯡꯉꯥꯏꯇꯦ ꯍꯥꯏꯕꯒꯤ ꯋꯥꯔꯣꯜ ꯑꯗꯨꯁꯨ ꯑꯗꯨꯃꯛ ꯊꯝꯕꯤꯔꯝꯃꯨ꯫ ꯑꯁꯣꯏ ꯑꯔꯥꯟ ꯈꯤꯕꯤꯛ ꯌꯥꯎꯔꯕꯁꯨ ꯃꯌꯥꯝꯅ ꯉꯥꯛꯄꯤꯒꯅꯤ꯫ ꯃꯌꯥꯝꯕꯨ ꯉꯥꯏꯍꯥꯛꯇꯪ ꯄꯣꯊꯥꯅꯕ ꯍꯥꯏꯗꯨꯅ ꯋꯥꯔꯤ ꯑꯁꯤ ꯃꯌꯥꯝꯗ ꯈꯨꯗꯣꯜ ꯇꯝꯖꯈꯤꯕꯅꯤ꯫ ꯄꯨꯝꯅꯃꯛꯄꯨ ꯂꯣꯏꯁꯤꯜꯂꯛꯄꯗ ꯑꯃꯨꯛꯀ ꯍꯟꯅ ꯊꯥꯒꯠꯆꯕ ꯐꯣꯡꯗꯣꯛꯆꯔꯤ꯫